ꯉꯥꯏꯖꯕꯅꯤ ꯃꯄꯥꯎ ꯑꯃꯇ, ꯁꯨꯞꯅꯇꯪꯒꯤ ꯋꯥꯍꯪꯒꯤ ꯄꯥꯎꯈꯨꯝ ꯑꯃ꯫ ꯏꯟꯊꯣꯛꯄꯤꯕꯅꯤ ꯊꯃꯣꯏꯒꯤ ꯂꯀꯥꯗꯒꯤ ꯃꯤꯅꯨꯡꯁꯤ ꯂꯩꯇꯅ꯫ ꯑꯗꯨꯕꯨ ꯅꯨꯡꯁꯤ, ꯅꯨꯡꯁꯤ, ꯅꯪꯇꯕꯨ ꯅꯨꯡꯁꯤꯖꯩ꯫ ꯅꯨꯡꯁꯤꯈꯤꯅꯤ ꯄꯨꯟꯁꯤꯒꯤ, ꯅꯪꯒꯤ ꯅꯨꯡꯁꯤ ꯏꯔꯤꯛꯁꯤꯅ ꯀꯪꯗ꯭ꯔꯤꯐꯥꯎ꯫ ꯀꯔꯤꯒꯤ ꯑꯗꯨꯛ ꯄꯨꯛꯆꯦꯜ ꯄꯤꯛꯄ ꯅꯨꯄꯥ ꯑꯣꯏꯕꯒꯤ ꯍꯧꯅꯁꯥꯔꯥ? ꯉꯥꯏꯈꯤꯅꯤ, ꯉꯥꯏꯈꯤꯅꯤ, ꯅꯪꯇꯕꯨ ꯉꯥꯏꯖꯈꯤꯅꯤ꯫ ꯏꯆꯦꯜ ꯀꯪꯂꯕ ꯅꯨꯡꯁꯤ ꯇꯣꯔꯕꯥꯟꯁꯤꯗ꯫ ꯀꯔꯤꯒꯤ ꯈꯪꯗꯦ? ꯈꯪꯅ ꯈꯪꯅ ꯈꯪꯕꯤꯗꯕ꯭ꯔꯥ? ꯑꯣꯠꯀꯦ ꯍꯥꯏꯅ ꯑꯣꯠꯂꯤꯕ꯭ꯔꯥ? ꯍꯦꯟꯖꯥꯗꯨ ꯃꯥꯒꯤ ꯗꯗꯥꯗ ꯐꯣꯟꯗꯨ ꯍꯟꯖꯤꯟ ꯍꯟꯖꯤꯟ ꯉꯁꯥꯏꯗꯒꯤ ꯑꯣꯠꯄꯅꯤ꯫ ꯄꯥꯏꯔꯛꯄ ꯀꯧꯕ ꯃꯔꯩꯗ꯭ꯔꯤ꯫ ꯍꯟꯖꯤꯟ ꯍꯟꯖꯤꯟ ꯈꯤꯡꯂꯕ ꯃꯇꯨꯡ ꯀꯥꯏꯅꯊꯪꯗ ꯐꯣꯟꯗꯨ ꯄꯥꯏꯈꯠꯂꯛꯂꯤ꯫ ꯉꯁꯥꯏꯗꯩ ꯐꯣꯟ ꯄꯥꯏꯗ꯭ꯔꯤꯁꯦ ꯀꯩꯒꯤꯅꯣ? ꯑꯩꯅ ꯐꯣꯟ ꯇꯧꯕꯁꯦ ꯅꯪ ꯁꯨꯛꯄꯥꯏ ꯄꯥꯏꯔꯔꯣꯏꯗ꯭ꯔꯣ? ꯑꯁꯦꯡꯕꯗꯣ ꯍꯥꯏꯔꯛꯑꯣ꯫ ꯇꯦꯟꯖꯤꯡꯗꯨ ꯋꯥ ꯉꯥꯡꯅꯤꯡꯒꯨꯝ ꯉꯥꯡꯅꯤꯡꯗꯒꯨꯝ ꯐꯣꯟꯗꯨꯗ, "ꯍꯧꯖꯤꯛ ꯄꯥꯏꯔꯛꯏꯁꯤ ꯆꯞ ꯃꯥꯟꯅꯔꯕ ꯅꯠꯇ꯭ꯔꯣ?" ꯍꯦꯟꯖꯥꯊꯣꯏꯕꯤꯗꯨ ꯈꯣꯟꯖꯦꯜꯗꯨ ꯍꯦꯟꯅ ꯍꯧꯒꯠꯂꯛꯏ꯫ "ꯉꯁꯤꯒꯤ ꯅꯪꯒꯤ ꯐꯣꯟꯗ ꯑꯩꯒꯤ ꯃꯤꯁ ꯀꯣꯜ ꯀꯌꯥ ꯂꯩꯔꯝꯃꯦ? ꯌꯦꯡꯉꯨ, ꯉꯁꯥꯏ ꯑꯌꯨꯛꯇꯒꯤ ꯇꯧꯕꯁꯦ ꯅꯪ ꯀꯩꯝꯇ ꯈꯪꯁꯤꯟꯅꯗ꯭ꯔꯤ ꯀꯩꯒꯤꯅꯣ?" ꯇꯦꯟꯖꯤꯡꯅ, "ꯑꯩꯁꯨ ꯄꯥꯔꯁꯣꯅꯦꯜ ꯑꯣꯏꯕ ꯊꯕꯛ ꯃꯌꯥꯝ ꯂꯩ꯫ ꯀꯩꯒꯤꯅꯣ ꯐꯣꯟꯗꯨ ꯄꯥꯏꯔꯛꯇ꯭ꯔꯤ ꯈꯪꯉꯗꯤ ꯍꯟꯖꯤꯟ ꯍꯟꯖꯤꯟ ꯇꯧꯔꯛꯏꯗꯣ? ꯀꯩ ꯂꯩꯔꯦ? ꯍꯥꯏꯗꯗꯨ ꯍꯥꯏꯔꯣ, ꯑꯩ ꯊꯦꯡꯉꯤ꯫" ꯍꯦꯟꯖꯥ ꯇꯦꯟꯖꯤꯡꯒꯤ ꯄꯥꯎꯈꯨꯝꯗꯨ ꯇꯥꯔꯒ ꯃꯁꯥꯗꯨ ꯄꯦꯟꯗꯕ ꯄꯣꯛꯂꯤ꯫ "ꯀꯩꯅꯣ ꯗꯗꯥ, ꯅꯪ ꯍꯥꯏꯗꯨꯕꯣ? ꯑꯩꯅ ꯐꯣꯟ ꯇꯧꯔꯛꯄꯁꯦ ꯅꯪꯉꯣꯟꯗ ꯌꯥꯝ ꯑꯌꯦꯠꯄ ꯑꯣꯏꯔꯕꯣ? ꯀꯩꯅꯣ ꯗꯗꯥ, ꯅꯪ ꯀꯩꯗꯧꯔꯒꯦ? ꯑꯩꯕꯨ ꯒ꯭ꯌꯥꯟ ꯑꯃꯨꯛꯇ ꯇꯥꯍꯜꯂꯣ꯫" ꯇꯦꯟꯖꯤꯡꯅ, "ꯀꯩꯅꯣꯗ ꯍꯦꯟꯖꯥ, ꯑꯉꯥꯡ ꯃꯆꯥꯁꯨ ꯅꯠꯇꯦ, ꯈꯔꯗꯤ ꯒ꯭ꯌꯥꯟ ꯇꯥ ꯌꯥꯅꯔꯕꯅꯤ꯫ ꯑꯩ ꯅꯪꯉꯣꯟꯗ ꯐꯣꯟ ꯇꯧꯔꯛꯑꯦ ꯍꯥꯏꯅ ꯁꯥꯎꯈ꯭ꯔꯕꯣ? ꯍꯧꯖꯤꯛꯇꯤ ꯑꯩ ꯊꯕꯛ ꯇꯧꯔꯦ꯫ ꯊꯕꯛꯁꯦ ꯆꯤꯟꯕꯅꯤꯅ ꯅꯪꯒꯤ ꯐꯣꯟ ꯄꯥꯏꯈꯠꯄ ꯁꯪꯗꯕꯒꯤꯅꯤ꯫ ꯑꯣꯐꯤꯁꯀꯤ ꯑꯃꯒꯤ ꯑꯃꯒꯤ ꯑꯩ ꯀꯣꯛ ꯌꯥꯝ ꯁꯥꯏ꯫ ꯀꯅꯥꯝꯇ ꯑꯩ ꯋꯥꯈꯜ ꯀꯣꯛꯁꯤꯗ ꯆꯪꯗꯦ꯫ ꯁꯤꯗꯩ ꯍꯦꯟꯅ ꯐꯖꯕ ꯋꯥ ꯀꯥꯏꯗꯩ ꯂꯧꯆꯣ ꯍꯥꯏꯅꯣ?" ꯍꯦꯟꯖꯥꯅ, "ꯑꯣ, ꯐꯔꯦ ꯐꯔꯦ꯫ ꯅꯪꯒꯤ ꯅꯐꯝꯗ ꯑꯩꯒꯤ ꯍꯛ ꯑꯃꯠꯇ ꯂꯩꯇ꯭ꯔꯦ ꯍꯥꯏꯕ ꯑꯩ ꯉꯁꯤꯗꯒꯤ ꯈꯪꯉꯦ꯫ ꯍꯣꯏ, ꯑꯩꯅ ꯂꯥꯟꯕꯅꯤ꯫ ꯑꯩꯅ ꯂꯣꯏꯅ ꯂꯥꯟꯈꯤꯕ ꯉꯥꯛꯅꯦ꯫" ꯍꯦꯟꯖꯥꯗꯨ ꯃꯈꯣꯜꯗꯨ ꯅꯤꯛꯂꯦ꯫ ꯉꯁꯤ ꯃꯥꯒꯤ ꯗꯗꯥꯒꯤ ꯃꯑꯣꯡꯁꯤꯗ ꯄꯦꯟꯗꯕ ꯑꯃꯗꯤ ꯄꯣꯛꯂꯦ꯫ ꯈꯥꯡꯕ ꯉꯝꯗ꯭ꯔꯕ ꯅꯨꯄꯤꯒꯤ ꯊꯃꯣꯏꯗꯨ ꯃꯈꯣꯜ ꯊꯣꯛꯅ ꯄꯦꯟꯅ ꯀꯞꯊꯣꯔꯛꯏ ꯃꯥꯒꯤ ꯊꯋꯥꯏꯒꯤ ꯃꯃꯥꯡꯗ꯫ "ꯍꯧꯖꯤꯛꯇꯤ ꯑꯩꯒꯤ ꯋꯥ ꯇꯥꯕꯤꯔꯔꯣꯏ ꯍꯥꯏꯕ ꯑꯩ ꯈꯪꯉꯤ꯫ ꯂꯥꯏꯕꯛ ꯐꯕꯤ ꯀꯅꯥ ꯑꯃꯅ ꯑꯩꯒꯤ ꯃꯐꯝ ꯁꯤꯟꯈ꯭ꯔꯦ ꯍꯥꯏꯕꯁꯨ ꯑꯩ ꯈꯪꯉꯤ꯫" ꯇꯦꯟꯖꯤꯡ ꯋꯥꯗꯨ ꯑꯔꯩꯕꯤ ꯊꯥꯔꯒ ꯂꯥꯎꯔꯒ, "ꯀꯩꯅꯣ ꯍꯦꯟꯖꯥ, ꯅꯪ ꯍꯥꯏꯗꯨꯕꯣ? ꯑꯁ, ꯁꯨꯃꯥꯏ ꯁꯨꯝ ꯇꯧꯔꯗꯤ ꯌꯥꯔꯔꯣꯏꯗ꯫ ꯈꯤꯇꯪ ꯁꯥꯎꯅꯕꯒꯤꯁꯨ ꯈꯠꯅꯕ, ꯂꯥꯎꯅꯕ, ꯀꯞꯅꯕ꯫ ꯑꯩ ꯀꯣꯛ ꯉꯥꯎꯔꯦ꯫ ꯁꯨꯃꯥꯏ ꯁꯨꯝ ꯇꯧꯗꯧ ꯑꯣꯏꯔꯗꯤꯅꯦ, ꯂꯥꯞꯊꯣꯛꯅꯕꯅ ꯍꯦꯟꯅ ꯐꯔꯕꯖꯥꯠꯅꯤ꯫ ꯃꯊꯥ ꯌꯥꯝ ꯁꯥꯏꯌꯦꯕ꯫" ꯍꯦꯟꯖꯥꯗꯨ ꯂꯥꯎꯈꯠꯂꯛꯏ꯫ "ꯈꯪꯉꯦ, ꯌꯥꯔꯦ꯫ ꯍꯧꯖꯤꯛꯇꯤ ꯆꯠꯈ꯭ꯔꯣ, ꯆꯠꯈ꯭ꯔꯣ ꯌꯥꯔꯦ꯫ ꯑꯩ ꯅꯪꯕꯨ ꯈꯥꯝꯂꯔꯣꯏꯌꯦ꯫ ꯑꯩꯉꯣꯟꯗꯒꯤ ꯍꯦꯜꯂꯦ ꯍꯥꯏꯅ ꯆꯠꯈ꯭ꯔꯗꯧꯕ ꯅꯠꯇ꯭ꯔꯣ? ꯅꯪꯒꯤ ꯃꯇꯝ ꯑꯃꯒꯤ ꯊꯋꯥꯏ ꯑꯣꯏꯔꯝꯕꯤ ꯑꯩꯗꯤ ꯍꯧꯖꯤꯛꯇꯤ ꯅꯪꯒꯤ ꯅꯐꯝꯗ ꯀꯩꯁꯨ ꯅꯠꯇ꯭ꯔꯦ꯫ ꯑꯩꯒꯤ ꯋꯥ ꯇꯥꯕꯤꯅꯕ ꯅꯪꯉꯣꯟꯗ ꯃꯇꯝ ꯂꯩꯇ꯭ꯔꯦ ꯍꯥꯏꯕ ꯈꯪꯉꯦ꯫ ꯅꯪꯒꯤ ꯑꯅꯧꯕ ꯈꯣꯡꯕꯨꯔꯣꯏꯗꯨꯒ ꯅꯨꯡꯉꯥꯏꯅ ꯂꯩꯕ ꯑꯣꯏꯁꯅꯨ꯫ ꯑꯩ ꯌꯦꯠꯂꯣꯏꯌꯦ꯫ ꯑꯩ ꯏꯀꯥꯏꯕ ꯈꯪꯗꯕꯤ ꯅꯨꯄꯤ ꯅꯠꯇꯦ꯫ ꯑꯩ ꯄꯨꯟꯁꯤꯒꯤ ꯌꯦꯠꯂꯣꯏ꯫" ꯇꯦꯟꯖꯤꯡꯅ, "ꯑꯩ ꯒ꯭ꯌꯥꯟ ꯇꯥꯗꯦ ꯅꯪ ꯋꯥꯁꯦ꯫ ꯀꯅꯥꯒꯤ ꯊꯋꯥꯏꯅꯣ? ꯍꯥꯏꯌꯨꯅꯦ, ꯍꯥꯏꯌꯨꯅꯦ꯫ ꯀꯅꯥꯒꯤ ꯊꯋꯥꯏꯅꯣ? ꯍꯥꯏꯕ ꯌꯥꯔꯦꯅ ꯄꯪꯍꯥꯏꯁꯨ ꯍꯥꯏꯒꯅꯨ꯫ ꯍꯥꯏꯕꯗ ꯄꯛꯆꯔꯦꯅ ꯄꯪꯇꯧ ꯇꯧꯅꯨ꯫ ꯑꯩ ꯇꯥꯅꯤꯡꯗꯦ꯫ ꯇꯥꯅꯤꯡꯗꯦꯗꯤ ꯇꯥꯅꯤꯡꯗꯦ꯫" ꯍꯦꯟꯖꯥ ꯁꯥꯎꯁꯨ ꯁꯥꯎꯔꯦ꯫ ꯄꯦꯟꯗꯕꯗꯨ ꯐꯣꯡꯗꯣꯔꯛꯄꯅ ꯃꯈꯣꯟꯗꯨꯁꯨ ꯅꯤꯛꯂꯦ꯫ "ꯑꯦꯁꯤꯇꯥꯗꯨ ꯀꯅꯥꯅꯣ? ꯍꯥ? ꯀꯅꯥꯅꯣ? ꯅꯪꯒ ꯑꯣꯐꯤꯁ ꯍꯜꯂꯛꯄ ꯈꯨꯗꯤꯡ ꯃꯌꯨꯝꯐꯥꯎ ꯊꯤꯜꯂꯤꯗꯣ ꯅꯪꯒ ꯃꯔꯤ ꯂꯩꯅꯗꯕ ꯅꯨꯄꯤꯔꯣ? ꯃꯥꯗꯣ ꯍꯥꯏꯌꯨꯅꯦ, ꯃꯔꯤ ꯂꯩꯅꯗꯕ꯭ꯔꯕ?" ꯇꯦꯟꯖꯤꯡꯗꯨ ꯁꯦꯝ ꯁꯥꯅ ꯇꯞꯊꯔꯒ ꯈꯨꯝꯃꯛꯏ꯫ "ꯑꯦꯍꯦ, ꯑꯗꯨ ꯅꯨꯄꯤꯗꯨ ꯑꯣꯏꯔꯦ꯫ ꯑꯩꯈꯣꯏ ꯑꯉꯥꯡꯁꯤꯡꯅꯦꯍꯦ ꯑꯗꯨꯗꯤ꯫ ꯁꯨꯝ ꯂꯝꯕꯤ ꯊꯣꯛꯄꯩ ꯊꯤꯟꯕꯤꯕꯅꯤ꯫ ꯋꯥꯈꯜꯗꯣ ꯌꯥꯝ ꯂꯥꯏꯅ ꯆꯠꯈꯤꯗꯣꯔꯦ꯫ ꯈꯝꯕꯜ ꯆꯥꯎꯕꯤ, ꯁꯥꯎꯔꯅꯨꯁꯦ ꯁꯤꯒꯤ꯫ ꯌꯥꯝ ꯁꯥꯎꯒꯠꯂꯦ ꯅꯪ꯫" ꯇꯦꯟꯖꯤꯡꯗꯨ ꯀꯦꯁꯤꯟꯅꯔꯒ ꯍꯦꯟꯖꯥꯗꯨ ꯃꯄꯨꯛꯅꯤꯡ ꯑꯣꯟꯅꯕ ꯊꯦꯝꯃꯛꯏ꯫ ꯇꯧꯁꯤꯟꯅꯗꯨꯅ ꯃꯥꯒꯤ ꯍꯧꯅꯕꯤꯗꯨ ꯇꯧꯔꯛꯏ꯫ "ꯌꯥꯔꯦ, ꯌꯥꯔꯦ꯫ ꯑꯩ ꯂꯣꯏꯅ ꯈꯪꯉꯕꯖꯥꯠꯅꯤ꯫ ꯑꯩꯕꯨꯗꯤ ꯀꯩꯁꯨ ꯂꯩꯇꯕ ꯅꯨꯄꯤꯅꯤ꯫ ꯑꯩꯗꯤ ꯀꯩꯗꯧꯕꯒꯤ ꯅꯪꯕꯨ ꯈꯝꯕꯟꯖꯗꯣꯏꯕ? ꯉꯁꯤꯗꯒꯤ ꯂꯣꯏꯔꯦ꯫ ꯅꯪꯁꯨ ꯅꯅꯤꯡ ꯇꯝꯃꯕꯅꯤ꯫ ꯑꯩꯁꯨ ꯌꯦꯠꯂꯔꯣꯏꯒꯦ꯫ ꯅꯪꯇ ꯅꯨꯡꯉꯥꯏꯅ ꯂꯩꯌꯨ꯫" ꯇꯦꯟꯖꯤꯡꯅ, "ꯑꯁ, ꯍꯦꯟꯖꯥ, ꯅꯪꯁꯤꯗꯤ ꯑꯉꯥꯡꯒ ꯆꯞ ꯃꯥꯟꯅꯩꯍꯦ꯫ ꯃꯤꯅ ꯑꯩꯈꯣꯏ ꯑꯉꯥꯡꯁꯤꯡꯅꯤ ꯍꯥꯏꯔꯒ꯫" ꯍꯦꯟꯖꯥ ꯍꯟꯗꯛꯇꯤ ꯈꯣꯟꯖꯦꯜꯗꯨ ꯑꯣꯜꯂꯒ ꯌꯥꯝ ꯀꯛꯅ ꯍꯥꯏꯔꯛꯏ꯫ "ꯌꯥꯔꯦ ꯗꯗꯥ, ꯑꯩ ꯅꯪꯉꯣꯟꯗ ꯀꯩꯁꯨ ꯍꯥꯏꯔꯔꯣꯏꯒꯦ꯫ ꯐꯔꯦ, ꯑꯩꯒ ꯋꯥꯔꯤ ꯁꯥꯟꯅꯗꯨꯅ ꯃꯇꯝ ꯃꯥꯡꯍꯟꯕꯤꯔꯅꯨ꯫ ꯑꯩ ꯐꯣꯟꯁꯦ ꯊꯝꯖꯔꯒꯦ꯫" ꯐꯣꯟꯗꯨ ꯀꯛꯀꯦ ꯇꯧꯏ, ꯑꯗꯨꯕꯨ ꯃꯈꯥ ꯇꯥꯅ, "ꯑꯔꯣꯏꯕ ꯑꯣꯏꯅ ꯋꯥꯍꯩ ꯑꯃꯈꯛꯇꯤ ꯍꯥꯏꯔꯝꯒꯦ꯫ ꯑꯩꯅ ꯅꯪ ꯅꯨꯡꯁꯤꯕꯁꯦ ꯃꯤꯅꯝꯕ ꯑꯃꯠꯇ ꯌꯥꯎꯗꯅ ꯅꯨꯡꯁꯤꯖꯕꯁꯦ ꯑꯁꯦꯡꯕꯅꯤꯀꯣ꯫" ꯑꯩꯒꯤ ꯇꯔꯨ ꯇꯔꯨꯕ ꯃꯛꯇ꯭ꯔꯕꯤ ꯊꯃꯣꯏꯁꯤꯗ ꯅꯪꯅ ꯄꯥꯎꯈꯨꯝ ꯐꯪꯂꯣꯏꯗꯕ ꯄꯥꯎꯈꯣꯡ ꯍꯟꯖꯤꯟ ꯍꯟꯖꯤꯟ ꯆꯟꯕꯤꯔꯒꯅꯨ꯫ ꯑꯩꯁꯨ ꯃꯤꯑꯣꯏꯕꯅꯤ, ꯅꯨꯡꯁꯤꯕ ꯃꯁꯛ ꯈꯪꯏ꯫ ꯊꯃꯣꯏ ꯑꯃ ꯄꯥꯜꯂꯕꯅꯤꯅ ꯅꯨꯡꯁꯤꯕ ꯀꯔꯤꯅꯣ ꯈꯪꯏ꯫ ꯑꯗꯨꯕꯨ ꯑꯩꯒꯤ ꯅꯨꯡꯁꯤꯕꯁꯦ ꯏꯁꯣꯔꯅ ꯑꯩꯒꯤ ꯑꯣꯏꯌꯨ ꯇꯝꯂꯝꯗ꯭ꯔꯕ ꯃꯥꯜꯂꯦ꯫ ꯐꯔꯦ, ꯐꯖꯅ ꯂꯩꯌꯨꯀꯣ꯫" ꯐꯣꯟꯗꯨ ꯌꯥꯝ ꯊꯨꯅ ꯀꯛꯊꯠꯈ꯭ꯔꯦ ꯍꯦꯟꯖꯥꯅ꯫ ꯇꯦꯟꯖꯤꯡ ꯐꯣꯟꯒꯤ ꯁ꯭ꯀ꯭ꯔꯤꯟꯗꯨꯗ ꯌꯦꯡꯉꯤ꯫ ꯐꯣꯟꯗꯨ ꯀꯛꯈ꯭ꯔꯦ ꯍꯥꯏꯕ ꯇꯁꯦꯡꯅ ꯈꯪꯂꯦ꯫ ꯋꯥꯜꯄꯦꯄꯔꯗ ꯍꯥꯞꯄꯤꯕ ꯑꯁꯤꯇꯥꯒꯤ ꯐꯣꯇꯣꯗꯨ ꯎꯔꯒ, "ꯍꯣꯏꯗ, ꯑꯩꯒꯤꯗꯤ ꯅꯪ ꯂꯩꯔꯤꯁꯤꯕꯨ, ꯑꯩꯒꯤ ꯃꯇꯣꯏꯁꯤꯕꯤ꯫" ꯇꯦꯟꯖꯤꯡ ꯋꯥꯈꯜꯗꯨ ꯀꯩꯁꯨ ꯅꯨꯡꯉꯥꯏꯇꯕ ꯈꯜꯂꯨꯗꯦ꯫ ꯍꯦꯟꯖꯥꯗꯨ ꯈꯔꯒ ꯄꯥꯝꯗꯕꯒ ꯃꯄꯥ ꯆꯥꯅꯅ ꯑꯍꯣꯏꯅꯗꯨꯝ ꯑꯍꯤꯡꯗꯨ ꯅꯨꯡꯉꯥꯏꯅ ꯂꯦꯟꯊꯣꯛꯈ꯭ꯔꯦ꯫ ꯑꯁꯤꯇꯥꯒ ꯋꯥꯔꯤ ꯁꯥꯟꯅꯔꯒ ꯅꯣꯛꯇꯨꯅ ꯂꯩꯈ꯭ꯔꯦ꯫ ꯁꯣꯝꯗ ꯍꯦꯟꯖꯥ ꯐꯣꯟꯗꯨ ꯊꯝꯕꯒ ꯄꯦꯟꯅ ꯀꯞꯊꯣꯔꯛꯏ꯫ ꯑꯣꯝꯁꯤꯟꯗꯨꯅ ꯂꯩꯔꯨꯔꯕ ꯑꯋꯥꯕ ꯄꯨꯝꯕ ꯈꯪꯍꯧꯗꯅ ꯐꯨꯗꯣꯛꯈꯤꯕꯒꯨꯝ ꯃꯁꯥꯗꯨ ꯇꯌꯥꯡ ꯇꯌꯥꯡꯏ꯫ ꯑꯗꯨꯕꯨ ꯃꯁꯛ ꯈꯪꯗꯕ ꯆꯩꯅꯥ ꯑꯃꯗꯤ ꯃꯥꯒꯤ ꯊꯃꯣꯏꯗꯨ ꯍꯟꯖꯤꯟ ꯍꯟꯖꯤꯟ ꯀꯥꯏꯍꯧꯔꯔꯤ꯫ "ꯑꯩꯒꯤ ꯅꯨꯡꯁꯤꯕꯅ ꯑꯁꯦꯡꯕ ꯅꯨꯡꯁꯤꯕꯃꯛꯇ ꯑꯣꯏꯔꯗꯤ ꯅꯪ ꯑꯩꯒꯤ ꯅꯥꯛꯇ ꯍꯜꯂꯛꯈꯣꯀꯣ꯫ ꯑꯩ ꯅꯪꯕꯨꯗꯤ ꯀꯥꯏꯅꯕ ꯉꯝꯂꯣꯏꯌꯦ ꯊꯋꯥꯏ꯫ ꯑꯩꯒꯤ ꯊꯋꯥꯏ ꯍꯛꯆꯥꯡ ꯄꯨꯝꯅꯃꯛ ꯅꯐꯝꯗ ꯀꯠꯈ꯭ꯔꯕꯅꯤ꯫ ꯑꯩꯒꯤ ꯅꯨꯡꯁꯤꯕꯕꯨ ꯏꯁꯥꯅ ꯌꯥꯅ ꯁꯤꯟꯅꯈ꯭ꯔꯒ ꯍꯧꯖꯤꯛꯇ ꯅꯪꯅ ꯑꯩꯕꯨ ꯃꯤꯔꯥꯏꯔꯛꯄꯒꯨꯝ ꯇꯧꯔꯤꯁꯦ ꯀꯩꯒꯤꯅꯣ? ꯑꯩ ꯌꯥꯝ ꯋꯥꯏꯑꯦ ꯗꯗꯥ, ꯅꯪ ꯑꯗꯨꯃꯥꯏꯅ ꯇꯧꯒꯅꯨ꯫ ꯑꯩꯕꯨ ꯀꯞꯍꯜꯂꯣꯏ ꯍꯥꯏꯔꯒ ꯉꯁꯤꯗꯤ ꯑꯩꯒꯤ ꯊꯃꯣꯏꯁꯦ ꯄꯨꯕ ꯌꯥꯗꯅ ꯀꯞꯍꯟꯕꯤꯔꯤ ꯀꯩꯒꯤꯅꯣ?" ꯑꯍꯤꯡꯗꯨꯃ ꯋꯥꯅ ꯂꯦꯜꯂꯤ꯫ ꯇꯨꯝꯊꯕꯁꯨ ꯌꯥꯗꯅ ꯃꯤꯠꯇꯨꯁꯨ ꯄꯤꯅ ꯄꯨꯝꯆꯣꯠ ꯆꯣꯠꯂꯤ꯫ ꯍꯤꯞꯅ ꯍꯤꯞꯅ ꯋꯥꯈꯜ ꯃꯌꯥꯝ ꯑꯃꯁꯨ ꯈꯜꯂꯤ꯫ ꯇꯦꯟꯖꯤꯡꯅ ꯑꯦꯁꯤꯇꯥ ꯄꯨꯔꯒ ꯅꯣꯛ ꯅꯣꯛꯇꯅ ꯀꯩꯁꯥꯝꯄꯥꯠꯂꯣꯝꯗ ꯊꯧꯗꯈꯤꯕ ꯍꯧꯖꯤꯛꯁꯨ ꯃꯃꯤꯠꯇ ꯁꯪ ꯁꯪ ꯎꯗꯨꯅ ꯂꯩꯔꯤ꯫ ꯊꯪꯅꯕ ꯃꯤꯀꯨꯞꯇꯅ ꯍꯧꯈꯤꯕ ꯃꯇꯝꯗ ꯃꯥꯒꯤ ꯗꯗꯥꯅ ꯍꯥꯏꯔꯝꯕ ꯋꯥꯍꯩ ꯀꯌꯥꯗꯨ ꯅꯥꯀꯣꯡꯗ ꯅꯤꯟꯗꯨꯅ ꯂꯩꯕꯒꯨꯝ ꯇꯥꯔꯤ꯫ "ꯑꯩꯕꯨ ꯁꯦꯡꯅ ꯑꯣꯠꯄꯤꯔꯅꯨ꯫ ꯅꯨꯡꯁꯤ ꯈꯪꯗꯕ ꯅꯪꯅ ꯑꯩꯕꯨ ꯇꯠꯇꯅ ꯀꯩꯍꯧꯔꯤ ꯀꯩꯒꯤꯅꯣ? ꯍꯦ ꯑꯩꯒꯤ ꯂꯝꯍꯦꯟꯕꯤ ꯋꯥꯈꯜ, ꯅꯪꯁꯨ ꯃꯥꯒꯤ ꯃꯤꯆꯪꯗ ꯂꯩꯈ꯭ꯔꯕ꯭ꯔꯥ? ꯑꯩꯕꯨ ꯑꯍꯤꯡꯁꯤꯗ ꯇꯠꯇꯅ ꯀꯩꯍꯧꯕꯤꯔꯤ ꯀꯩꯒꯤꯅꯣ? ꯑꯩ ꯌꯥꯝ ꯋꯥꯔꯦ꯫ ꯅꯪꯁꯨ ꯉꯥꯏꯍꯥꯛ ꯇꯨꯃꯤꯟꯅ ꯂꯩꯔꯣ꯫" ꯀꯞꯄ ꯂꯦꯞꯇꯦ꯫ ꯇꯨꯝꯁꯤꯟꯕꯁꯨ ꯌꯥꯗ꯭ꯔ ꯃꯥꯜꯂꯦ꯫ ꯇꯨꯃꯤꯟ ꯃꯄꯥꯟ ꯊꯣꯛꯂꯛꯇꯨꯅ ꯃꯥꯡꯒꯣꯟꯗ ꯐꯝꯃꯤ꯫ ꯃꯔꯤꯅꯤ ꯄꯥꯟꯕ ꯊꯥꯖꯒꯤ ꯃꯨꯁꯤ ꯃꯨꯁꯤꯕ ꯃꯉꯥꯜꯗ ꯑꯋꯥꯕ ꯁꯛꯂꯣꯟ ꯑꯃ ꯂꯧꯗꯨꯅ ꯊꯥꯖ ꯃꯉꯣꯟꯗ ꯋꯥꯔꯤ ꯂꯤꯕ ꯊꯣꯛꯂꯛꯂꯤꯕ꯭ꯔꯥ ꯈꯪꯗꯦ꯫ ꯊꯣꯛꯂꯤꯕ ꯊꯥꯖꯗꯨ ꯑꯁꯨꯝ ꯌꯦꯡꯗꯨꯅ ꯐꯝꯃꯤ꯫ ꯌꯦꯠꯄꯤꯅꯕ ꯂꯩꯇ꯭ꯔꯦ ꯃꯇꯥꯒꯨꯝ ꯄꯤꯔꯥꯡ ꯃꯥꯁꯨ ꯑꯔꯦꯞ ꯑꯈꯝ ꯂꯩꯇꯅ ꯁꯤꯟꯊꯔꯛꯂꯤ꯫ ꯄꯦꯟꯅ ꯁꯤꯟꯊꯔꯤ, ꯃꯄꯨꯒꯤ ꯑꯌꯥꯕ ꯂꯧꯔꯒ꯫ ꯉꯁꯤꯗꯒꯤꯅ ꯃꯇꯝ ꯈꯔꯒꯤ ꯃꯃꯥꯡꯒꯤ ꯋꯥꯔꯤ ꯈꯔ ꯅꯤꯡꯁꯤꯡꯂꯛꯏ꯫ "ꯑꯩ ꯁꯤꯗ ꯇꯝꯃꯣꯏꯒꯦ ꯍꯥꯏꯕ ꯅꯠꯇ꯭ꯔꯣ? ꯒꯥꯔꯤ ꯂꯩꯗ꯭ꯔꯗꯤ ꯁꯤꯗ ꯂꯩꯕ ꯉꯝꯃꯣꯏ ꯑꯩ꯫" ꯇꯦꯟꯖꯤꯡꯒꯤ ꯃꯃꯥ ꯇꯤꯂꯣꯅ, "ꯃꯔꯨꯞ ꯐꯪꯕꯒ ꯂꯩꯅꯤ ꯍꯥꯏꯔꯦꯗꯅ, ꯆꯒꯠ ꯆꯒꯠ ꯇꯧꯔꯛꯀꯅꯨ꯫ ꯗꯨꯀꯥꯟ ꯐꯝꯐꯝ ꯈꯪꯗꯦ ꯑꯩ, ꯄꯣꯠꯅ ꯄꯣꯠ ꯁꯤꯠꯇꯕꯒ꯫" ꯇꯦꯟꯖꯤꯡ ꯃꯃꯥꯒꯤ ꯄꯥꯛꯁꯤꯗꯨ ꯍꯥꯡꯗꯣꯛꯂꯒ, "ꯂꯨꯄꯥ 100ꯁꯦ ꯄꯨꯈ꯭ꯔꯒꯦ꯫" ꯁꯤ ꯍꯥꯏꯔꯒ 100 ꯆꯠꯄꯤꯗꯨ ꯄꯥꯏꯁꯤꯟꯈ꯭ꯔꯦ꯫ ꯇꯤꯂꯣꯅ, "ꯑꯝꯇ ꯊꯅꯝꯃꯨꯀꯣ, ꯀ꯭ꯋꯥ ꯃꯅꯥ ꯂꯧꯗꯨꯒꯤ ꯁꯥꯒꯠꯂꯤꯕ ꯄꯩꯁꯥꯅꯤ꯫ ꯅꯪ ꯑꯃ ꯀꯩꯗ ꯁꯤꯖꯤꯟꯅꯗꯅ ꯄꯩꯁꯥ, ꯄꯩꯁꯥ꯫ ꯗꯨꯀꯥꯟꯁꯤꯒꯤ ꯁꯦꯟꯗꯣꯡ ꯄꯨꯝꯕ ꯅꯪꯅ ꯁꯠꯄꯗ ꯂꯣꯏꯔꯕꯅꯦ꯫" "ꯊꯕꯛ ꯂꯩꯌꯦ, ꯑꯗꯨꯗ ꯁꯤꯖꯤꯟꯅꯗꯣꯏꯅꯦ꯫ ꯌꯥꯝ ꯍꯪꯉꯅꯨ, ꯂꯧꯔꯒꯦ ꯌꯥꯔꯦ꯫" ꯃꯃꯥꯗꯣ ꯃꯆꯥꯒ ꯉꯥꯡꯅꯕ ꯉꯝꯕꯒꯤ ꯊꯧꯅꯥ ꯂꯩꯇꯦ꯫ ꯑꯁꯨꯝꯅ ꯄꯩꯁꯥ ꯂꯧꯊꯣꯛ ꯂꯧꯊꯣꯛꯇꯨꯅ ꯆꯠꯄꯁꯤ ꯃꯁꯤꯡ ꯈꯪꯗ꯭ꯔꯕꯅꯤ꯫ "ꯑꯉꯥꯡ ꯅꯪꯕꯨ ꯈꯤꯇ ꯒ꯭ꯌꯥꯟ ꯇꯥꯔꯣ ꯀꯩꯗꯧꯒꯦ? ꯏꯃꯥꯁꯦ ꯌꯥꯝ ꯋꯥꯔꯦꯅꯦꯍꯦ꯫" ꯇꯦꯟꯖꯤꯡꯅ, "ꯑꯩꯁꯤꯕꯨ ꯀꯩꯝꯇ ꯒ꯭ꯌꯥꯟ ꯇꯥꯗ꯭ꯔꯕꯣ ꯏꯃꯥ? ꯅꯪꯅ ꯇꯧ ꯍꯥꯏꯕ ꯊꯕꯛꯇꯤ ꯇꯧꯔꯤꯗꯅ꯫ ꯅꯪꯅ ꯅꯣꯡꯉꯥꯟꯗꯩ ꯗꯨꯀꯥꯟꯗ ꯂꯩꯈ꯭ꯔꯅꯤ꯫ ꯑꯩꯅ ꯍꯅꯨꯕꯤꯗꯨꯒ ꯌꯨꯝꯒꯤ ꯊꯕꯛ ꯂꯣꯏꯅ ꯇꯧꯔꯤꯁꯦ, ꯑꯁꯤꯕꯨ ꯒ꯭ꯌꯥꯟ ꯇꯥꯗ꯭ꯔꯕꯣ? ꯁꯤꯕꯨ ꯒ꯭ꯌꯥꯟ ꯇꯥꯗꯕ ꯆꯤꯡꯉꯕꯣ?" "ꯑꯗꯨ ꯍꯥꯏꯕ ꯅꯠꯇꯦꯅꯦ ꯅꯪꯕꯣ꯫ ꯊꯕꯛ ꯇꯧꯗꯦ ꯍꯥꯏꯕ ꯅꯠꯇꯦꯕ꯫ ꯅꯪꯕꯨ ꯀꯩꯗ ꯁꯤꯖꯤꯟꯅꯗꯣꯏ ꯄꯩꯁꯥꯅꯣ? ꯅꯨꯡꯇꯤꯒꯤ 100 100 ꯃꯔꯝꯕꯨ ꯆꯥꯔꯗꯤ ꯂꯧ, ꯏꯃꯥ ꯀꯩꯁꯨ ꯍꯥꯏꯔꯣꯏꯕ꯫" "ꯁꯨꯝ ꯏꯃꯥꯟꯅꯕ ꯃꯌꯥꯝ ꯄꯨꯟꯕꯗ ꯄꯩꯁꯥ ꯌꯥꯎꯗꯕꯗꯣ ꯅꯨꯡꯉꯥꯏꯇꯦ ꯇꯧꯕꯅꯦ꯫ ꯑꯗꯨꯒꯤꯅꯤ, ꯀꯩꯁꯨ ꯑꯍꯦꯟꯕ ꯁꯤꯖꯤꯟꯅꯕ ꯅꯠꯇꯦ꯫" ꯇꯦꯟꯖꯤꯡ ꯃꯗꯨ ꯍꯥꯏꯔꯒ ꯗꯨꯀꯥꯟꯗꯨꯗꯒꯤ ꯊꯣꯛꯈ꯭ꯔꯦ꯫ ꯃꯃꯥꯗꯤ ꯃꯆꯥꯅ ꯆꯠꯈ꯭ꯔꯤꯕꯗꯨ ꯌꯦꯡꯂꯒ ꯂꯩꯍꯧꯏ꯫ ꯈꯣꯡꯅ ꯃꯇꯦꯛ ꯑꯃ ꯆꯠꯈꯠꯈ꯭ꯔꯒ ꯕꯣꯏꯆꯥꯍꯣꯏ ꯎꯈꯨꯗ ꯉꯥꯏꯗꯨꯅ ꯂꯩꯔꯤꯕꯗꯨ ꯎꯔꯦ꯫ ꯕꯣꯏꯆꯥꯍꯣꯏꯗꯨ ꯄꯨꯟꯅ ꯕꯥꯏꯛ ꯑꯃꯃꯝꯗ ꯇꯦꯟꯖꯤꯡꯗꯨ ꯉꯥꯏꯔꯝꯃꯤꯕꯅꯤ꯫ ꯕꯣꯏꯆꯥ ꯇꯦꯟꯖꯤꯡ ꯂꯥꯛꯄꯗꯨ ꯎꯔꯒ, "ꯀꯃꯥꯏ ꯇꯧꯔꯦ ꯅꯨꯄꯥ?" ꯇꯦꯟꯖꯤꯡꯅ, "ꯌꯥꯔꯦ, ꯌꯧꯔꯦ꯫ ꯀꯔꯣꯝ ꯆꯠꯇꯣꯏꯅꯣ?" ꯕꯣꯏꯆꯥ ꯃꯃꯤꯠꯇꯨ ꯁꯥꯏꯟ ꯇꯧꯔꯒ, "ꯂꯤꯂꯣꯡꯗꯅꯤ ꯀꯩꯅꯣ, ꯑꯇꯩ ꯀꯥꯏ ꯆꯠꯇꯣꯔꯤꯒꯦ?" ꯕꯥꯏꯛꯇꯨꯗ ꯊꯨꯅ ꯇꯣꯡꯈꯠꯂꯒ ꯄꯥꯔꯇꯤꯗꯨ ꯂꯤꯂꯣꯡꯂꯣꯝꯗ ꯍꯥꯏꯊꯈ꯭ꯔꯦ꯫ ꯂꯤꯂꯣꯡ ꯌꯧꯕꯒ ꯇꯥ ꯁꯜꯃꯥꯟ ꯍꯣꯏꯒꯤ ꯑꯔꯣꯟꯕ ꯗꯨꯀꯥꯟꯗꯨꯗ ꯆꯪꯉꯛꯏ꯫ ꯕꯣꯏꯆꯥ ꯏꯪꯒꯤꯠ ꯑꯃ ꯂꯣꯟꯅ ꯇꯧꯁꯤꯜꯂꯤ꯫ "ꯂꯩꯕ꯭ꯔꯣ?" ꯁꯜꯃꯥꯟꯁꯨ ꯏꯪꯒꯤꯠ ꯇꯧꯔꯒ, "ꯌꯥꯝꯗꯤ ꯌꯥꯝꯗ꯭ꯔꯦꯍꯦ꯫" ꯕꯣꯏꯆꯥ ꯃꯅꯥꯛꯇ ꯅꯛꯅ ꯆꯪꯁꯤꯟꯈ꯭ꯔꯦ꯫ "ꯌꯥꯝꯗ꯭ꯔꯁꯨ ꯄꯤꯔꯣ, ꯂꯨꯄꯥ 300ꯒꯤ꯫" ꯁꯜꯃꯥꯟ ꯆꯦ ꯃꯆꯦꯠ ꯑꯃꯗ ꯄꯣꯠꯇꯨ ꯌꯣꯝꯗꯨꯅ ꯃꯤꯔꯛ ꯅꯥꯔꯛ ꯌꯦꯡꯉꯒ ꯂꯥꯟꯊꯣꯔꯛꯏ꯫ "ꯄꯩꯁꯥ ꯌꯥꯔꯗ꯭ꯔꯣ? ꯀꯣꯟꯅꯔꯕꯣ?" ꯕꯣꯏꯆꯥꯅ, "ꯍꯣꯏ ꯌꯥꯔꯦ, 300ꯒꯤ ꯂꯧꯔꯦ꯫" ꯇꯦꯟꯖꯤꯡꯅ, "ꯆꯠꯁꯤꯔꯥ?" ꯃꯣꯏ ꯃꯔꯤꯗꯨ ꯂꯝꯍꯥꯡ ꯑꯃꯗ ꯒꯥꯔꯤꯗꯨ ꯊꯧꯗꯨꯅ ꯂꯥꯛꯂꯦ꯫ ꯑꯗꯨꯒ ꯄꯣꯠꯇꯨ ꯄꯨꯊꯣꯛꯇꯨꯅ ꯁꯦꯝꯕ ꯍꯧꯈ꯭ꯔꯦ꯫ ꯁ꯭ꯔꯤꯅꯤꯕꯥꯁꯇꯤ ꯇꯣꯏꯅ ꯇꯧꯃꯟꯕꯒꯤ ꯈꯔ ꯁꯦꯝ ꯁꯥꯕ ꯍꯩꯕ ꯍꯥꯏꯗꯨ ꯃꯥꯅ ꯊꯣꯛꯂꯦ꯫ ꯋꯤꯟ ꯎꯄꯨꯗꯒꯤ ꯑꯦꯂꯨꯃꯤꯅꯤꯌꯝ ꯃꯆꯦꯠ ꯑꯃ ꯌꯥꯎꯔꯤꯗꯨ ꯂꯧꯊꯣꯛꯂꯒ ꯐꯖꯅ ꯁꯦꯝꯗꯣꯛꯏ꯫ ꯆꯦꯖꯦꯠꯁꯤꯡꯗꯨꯒ ꯐꯖꯅ ꯆꯤꯡꯕ ꯅꯨꯡꯉꯥꯏꯅꯕ ꯃꯑꯣꯡꯗ ꯁꯦꯝꯈ꯭ꯔꯦ꯫ "ꯑꯣꯏ, ꯐꯥꯔꯁ ꯔꯥꯎꯟ ꯀꯅꯥꯅ ꯍꯥꯟꯅꯅꯣ?" ꯇꯦꯟꯖꯤꯡꯅ, "ꯑꯩ ꯍꯥꯟꯅ ꯇꯧꯒꯦ ꯀꯩꯅꯣ꯫ ꯂꯥꯛꯑꯣ ꯑꯗꯨꯗꯤ꯫" ꯃꯩꯈꯦꯠꯇꯨ ꯂꯧꯊꯣꯛꯂꯒ ꯁꯦꯝꯂꯤꯕ ꯄꯣꯠꯇꯨꯒꯤ ꯃꯈꯥꯗ ꯃꯩ ꯆꯝꯕ ꯍꯧꯏ꯫ ꯇꯦꯟꯖꯤꯡ ꯃꯅꯥꯇꯣꯟꯗꯨ ꯊꯥꯡꯖꯤꯜꯂꯒ ꯑꯃꯨꯛꯇꯪꯗ ꯅꯤꯁꯥꯗꯨ ꯍꯥꯏꯒꯠꯅꯕ ꯁꯣꯔꯗꯨ ꯁꯥꯡꯅ ꯑꯃꯨꯛꯇꯪ ꯆꯤꯡꯈꯠꯂꯤ꯫ "ꯑꯃꯨꯛꯀ ꯆꯤꯡꯈꯤꯒꯦ ꯀꯩꯅꯣ꯫" ꯆꯠꯂꯤꯕ ꯔꯥꯎꯟꯗꯨ ꯊꯨꯒꯥꯏꯔꯒ ꯇꯦꯟꯖꯤꯡꯅ ꯑꯅꯤꯔꯛ ꯆꯤꯡꯒꯦ ꯍꯥꯏꯔꯛꯏ꯫ ꯁ꯭ꯔꯤꯅꯤꯕꯥꯁꯅ, "ꯍꯦꯔꯥ, ꯑꯃꯃꯝꯇ ꯑꯃꯨꯛꯇ ꯊꯨꯡꯉꯈꯤꯁꯤ꯫ ꯈꯨꯆꯣꯞꯇꯤ ꯏꯕꯣ, ꯅꯪ ꯔꯥꯎꯟ ꯂꯥꯛꯈꯤꯅꯤ꯫ ꯇꯞꯅ ꯇꯞꯅ ꯅꯨꯡꯉꯥꯏꯁꯤ ꯀꯩꯅꯣ꯫ ꯊꯨꯅ ꯄꯥꯅꯤꯡꯒꯅꯨ꯫ ꯑꯣꯇꯤ ꯆꯠꯂꯒ ꯁꯦꯟꯅ ꯉꯝꯃꯣꯏ꯫" ꯃꯌꯥꯝꯗꯨ ꯃꯥꯒꯤ ꯃꯥꯒꯤ ꯅꯨꯡꯉꯥꯏꯅꯕ ꯃꯑꯣꯡꯗ ꯍꯣꯠꯅꯩ꯫ ꯄꯣꯠꯇꯨꯁꯨ ꯂꯣꯏꯈ꯭ꯔꯦ꯫ ꯃꯈꯥ ꯇꯥꯅꯕ ꯌꯥꯎꯗ꯭ꯔꯦ꯫ ꯅꯤꯁꯥꯗꯨ ꯇꯞꯅ ꯇꯞꯅ ꯄꯥꯡꯈꯠꯂꯛꯂꯦ꯫ ꯇꯦꯟꯖꯤꯡ ꯃꯀꯣꯛꯇꯨ ꯉꯥꯎꯔꯤ ꯉꯥꯎꯔꯤ꯫ "ꯁꯤꯇ ꯇꯧꯅꯕ ꯅꯨꯡꯉꯥꯏꯕꯅꯤꯍꯦ꯫" ꯃꯌꯥꯝꯗꯨ, "ꯃꯥꯅꯤ, ꯃꯥꯅꯤ꯫" ꯇꯦꯟꯖꯤꯡꯅ, "ꯄꯩꯁꯥ ꯍꯨꯔꯥꯜꯂꯤꯁꯤꯁꯨ ꯁꯤꯒꯤꯅꯤ꯫" ꯃꯌꯥꯝꯗꯨ ꯑꯃꯨꯛꯁꯨ, "ꯃꯥꯅꯤ, ꯆꯨꯝꯃꯤ꯫ ꯍꯨꯔꯥꯟꯗ꯭ꯔꯗꯤ ꯑꯩꯈꯣꯏ ꯄꯩꯁꯥ ꯄꯥꯏꯗ꯭ꯔꯦ꯫" ꯇꯦꯟꯖꯤꯡ ꯑꯃꯨꯛꯀꯁꯨ, "ꯅꯨꯄꯤ ꯑꯉꯥꯡꯒꯤ ꯃꯋꯥ ꯂꯧꯗꯦ ꯑꯩꯈꯣꯏꯗꯤ꯫" ꯍꯟꯗꯛꯃꯨꯛꯁꯨ, "ꯃꯥꯅꯤ, ꯃꯥꯅꯤ, ꯅꯨꯄꯤ ꯃꯋꯥ ꯂꯧꯗꯦ꯫" ꯕꯣꯏꯆꯥꯗꯨ ꯌꯥꯝ ꯊꯨꯅ, "ꯉꯥꯏꯈꯣꯏ, ꯑꯗꯨꯃꯗꯤ ꯑꯩ ꯌꯦꯁ ꯍꯥꯏꯕ ꯉꯝꯗ꯭ꯔꯦ꯫" ꯃꯌꯥꯝꯗꯨ ꯑꯃꯨꯛꯇꯪꯗ, "ꯀꯩꯒꯤ? ꯂꯤꯡꯖꯦꯜ ꯃꯥꯟꯅꯁꯦ ꯍꯥꯏꯔꯒ ꯅꯪꯗꯤ ꯅꯥꯔꯣꯟꯗꯨ ꯍꯨꯔꯥꯟꯕ ꯆꯠꯂꯝꯃꯦꯅ ꯕꯣꯏꯆꯥ꯫" ꯅꯤꯁꯥꯒꯤ ꯃꯌꯥꯏꯗꯨꯅ ꯃꯐꯝꯗꯨꯗꯒꯤ ꯍꯟꯅꯤ ꯈꯪꯅꯗ꯭ꯔꯦ꯫ ꯑꯁꯨꯝ ꯃꯥꯒꯤ ꯃꯥꯒꯤ ꯊꯣꯛꯄ ꯇꯥꯗꯨꯅ ꯂꯩꯅꯈ꯭ꯔꯦ ꯂꯝꯄꯥꯛ ꯃꯆꯤꯗꯨꯗ꯫ ꯁꯣꯝꯗꯅ ꯍꯤꯟꯖꯥꯗꯨ ꯃꯃꯥꯟꯅꯕꯤꯍꯣꯏꯒ ꯕꯖꯥꯔꯗ ꯊꯕꯛ ꯑꯃ ꯆꯠꯂꯨꯕꯅꯤ꯫ ꯍꯜꯂꯛꯄꯗꯗꯤ ꯃꯊꯟꯇ ꯍꯜꯂꯛꯏ꯫ ꯀꯔꯣꯝꯗꯒꯤ ꯗꯥꯎꯅꯣ ꯈꯪꯗꯦ, ꯃꯥꯅ ꯈ꯭ꯋꯥꯏ ꯍꯩꯅꯗꯕ ꯅꯨꯄꯥ, ꯃꯥꯒꯤ ꯀ꯭ꯂꯥꯁ ꯐꯦꯂꯣ ꯖꯦꯝꯁꯇꯨ ꯃꯥꯅ ꯆꯠꯂꯤꯕꯗꯨ ꯎꯔ ꯃꯥꯜꯂꯦ꯫ ꯒꯥꯔꯤꯗꯨ ꯊꯧꯖꯤꯜꯂꯛꯑꯒ ꯃꯃꯥꯡꯗ ꯈꯥꯝꯖꯤꯜꯂꯤ꯫ "ꯀꯥꯏ ꯆꯠꯂꯨꯏꯅꯣ ꯍꯦꯟꯖꯥ?" ꯌꯥꯝ ꯊꯨꯅ ꯍꯪꯉꯛꯄ ꯋꯥꯅꯤ꯫ ꯍꯦꯟꯖꯥꯁꯨ ꯃꯃꯤꯠꯇꯨ ꯑꯃꯨꯛꯇꯪ ꯃꯨꯟꯅ ꯌꯦꯡꯂꯒ, "ꯍꯦꯂꯤ ꯍꯣꯏꯒ ꯊꯕꯛ ꯑꯃ ꯆꯠꯂꯨꯕꯅꯤ꯫" ꯖꯦꯝꯁꯅ, "ꯊꯤꯟꯕꯤꯔꯝꯃꯒꯦ ꯀꯩꯅꯣ?" ꯍꯦꯟꯖꯥ ꯌꯥꯝ ꯍꯩꯅꯗꯕ ꯐꯥꯎꯔꯦ ꯃꯁꯥꯗꯨ, ꯑꯗꯨꯕꯨ ꯇꯧꯁꯤꯟꯅꯔꯒ, "ꯌꯥꯔꯅꯤꯌꯦ, ꯑꯩ ꯁꯨꯝ ꯂꯥꯏꯟꯗ ꯆꯠꯈ꯭ꯔꯒꯦ꯫" ꯖꯦꯝꯁꯅ, "ꯑꯗꯨꯝ ꯊꯤꯜꯂꯕꯁꯨ ꯌꯥꯕꯅꯦ, ꯑꯩꯁꯦ ꯍꯩꯅꯗꯕ ꯃꯥꯜꯂꯦ ꯅꯪ ꯃꯑꯣꯡꯗꯣ꯫" ꯍꯦꯟꯖꯥꯅ, "ꯍꯩꯅꯗꯕ ꯅꯠꯇꯦ, ꯉꯟꯁꯨ ꯉꯜꯂꯤ, ꯁꯨꯝ ꯂꯥꯏꯟꯗ ꯆꯠꯈ꯭ꯔꯒꯦ ꯇꯧꯕ꯫" ꯖꯦꯝꯁꯅ, "ꯅꯍꯥꯟꯈꯩꯗꯤ ꯕꯕꯥꯅ ꯊꯤꯟꯗꯣꯛ ꯊꯤꯟꯖꯤꯟ ꯇꯧꯗꯥꯏ, ꯉꯁꯤꯅ ꯀꯩꯗꯧꯔꯕ?" ꯍꯦꯟꯖꯥꯅ, "ꯑꯣ, ꯕꯕꯥꯗꯣ ꯉꯁꯤ ꯑꯣꯐꯤꯁꯀꯤ ꯑꯔꯨꯕ ꯀꯟꯐꯔꯦꯟꯁ ꯑꯃ ꯌꯥꯎꯕ ꯆꯠꯈꯤꯕ, ꯑꯗꯨꯅꯅꯦ꯫ ꯗ꯭ꯔꯥꯏꯚꯔꯅ ꯊꯤꯜꯂꯁꯨ ꯌꯥꯕꯅꯦ, ꯍꯦꯂꯤ ꯍꯣꯏꯗꯨ ꯌꯥꯎꯕꯅꯤꯅ ꯑꯗꯨꯝ ꯏꯊꯟ ꯂꯥꯛꯑꯕꯅꯦ꯫" ꯖꯦꯝꯁꯅ, "ꯑꯩꯈꯣꯏ ꯕꯕꯥ ꯅꯣꯏꯗ ꯂꯥꯛꯄꯗ ꯑꯩ ꯁꯨꯝ ꯌꯥꯎꯔꯝꯕꯅꯦ꯫ ꯍꯟꯗꯛꯇꯤ ꯅꯣꯏꯗ ꯂꯥꯛꯄꯁꯦ ꯈꯔ ꯏꯀꯥꯏꯔꯕ?" ꯍꯦꯟꯖꯥꯗꯨ ꯇꯧꯁꯤꯟꯅꯕ ꯃꯤꯅꯣꯛ ꯑꯃ ꯅꯣꯛꯂꯒ, "ꯑꯦ, ꯀꯩꯒꯤ? ꯅꯪꯕꯨ ꯑꯩꯈꯣꯏꯗ ꯂꯥꯛꯄꯗ ꯀꯅꯥꯅ ꯆꯩꯕꯤꯗꯣꯏꯅꯣ? ꯕꯕꯥ ꯌꯥꯎꯗ꯭ꯔꯕꯁꯨ ꯂꯥꯛꯄ ꯌꯥꯏꯅ꯫" ꯖꯦꯝꯁꯅ, "ꯁꯨꯝ ꯃꯔꯝ ꯑꯃ ꯂꯩꯕꯒꯤꯅꯦ꯫ ꯇꯣꯏꯅ ꯁꯨꯝ ꯆꯪꯊꯣꯛ ꯆꯪꯁꯤꯟ ꯇꯧꯕꯁꯦ ꯅꯨꯡꯉꯥꯏꯇꯕ꯫ ꯑꯗꯣ ꯂꯥꯛꯑꯣ, ꯉꯁꯤꯗꯤ ꯅꯪ ꯊꯤꯟꯕ ꯑꯣꯏꯅ ꯆꯪꯉꯒꯦ꯫ ꯆꯪꯕꯩ ꯃꯔꯝ ꯑꯃꯁꯨ ꯂꯩꯔꯝꯅꯤꯅ ꯏꯀꯥꯏꯔꯔꯣꯏ꯫" ꯍꯦꯟꯖꯥ ꯇꯜꯂꯦ ꯍꯥꯏꯗꯨꯅ ꯆꯦꯟꯕ ꯌꯥꯗ꯭ꯔꯦ꯫ ꯖꯦꯝꯁꯇꯨ ꯃꯥꯒꯤ ꯕꯕꯥꯒ ꯍꯦꯟꯖꯥꯒꯤ ꯕꯕꯥꯒ ꯑꯣꯐꯤꯁ ꯄꯨꯟꯕ ꯃꯃꯥꯟꯅꯕꯅꯤ꯫ ꯑꯗꯨꯒ ꯖꯦꯝꯁꯄꯨꯅ ꯃꯥꯒꯤ ꯃꯆꯥ꯫ ꯑꯁꯨꯝ ꯇꯣꯏꯅ ꯆꯪꯊꯣꯛ ꯆꯪꯁꯤꯟ ꯇꯧꯅꯩ꯫ ꯀꯌꯥ ꯀꯣꯏꯅꯕ ꯏꯃꯨꯡ ꯑꯅꯤ ꯅꯠꯇꯦ꯫ ꯍꯦꯟꯖꯥꯗꯨ ꯉꯥꯡꯅꯕ ꯇꯜꯂ ꯃꯥꯜꯂꯦ꯫ "ꯍꯣꯏ, ꯆꯠꯂꯁꯦ ꯑꯗꯨꯗꯤ꯫" ꯖꯦꯝꯁꯇꯨ ꯍꯦꯟꯖꯥ ꯄꯨꯔꯒ ꯒꯥꯔꯤꯗꯨ ꯊꯧꯔꯛꯂꯤ꯫ ꯌꯨꯝꯂꯣꯝꯒꯤ ꯂꯝꯕꯤ ꯆꯠꯀꯗ꯭ꯔꯥ ꯍꯥꯏꯔꯒ ꯀꯥꯟꯆꯤꯄꯨꯔꯔꯣꯝꯗ ꯍꯥꯏꯊꯈ꯭ꯔꯦ꯫ ꯍꯦꯟꯖꯥꯅ, "ꯀꯩꯅꯣ ꯖꯦꯝꯁ, ꯀꯥꯏ ꯆꯠꯇꯣꯏꯅꯣ? ꯌꯨꯝꯗ ꯊꯤꯟꯅꯤ ꯍꯥꯏꯔꯒ?" ꯖꯦꯝꯁꯇꯨ ꯅꯣꯛꯃꯤ ꯅꯣꯛꯃꯤ, "ꯀꯣꯐꯤ ꯑꯝꯇ ꯂꯩꯖꯕ ꯌꯥꯏ ꯀꯩꯅꯣ ꯑꯩꯁꯨ?" ꯍꯦꯟꯖꯥꯅ, "ꯏꯁ, ꯀꯣꯐꯤꯒꯤ ꯑꯁꯨꯛ ꯂꯥꯞꯅ ꯂꯩꯕ? ꯑꯁ꯭ꯋꯥꯏꯗ ꯁꯨꯝ ꯊꯛꯑꯁꯨ ꯌꯥꯕꯗꯨꯕꯣ?" ꯖꯦꯝꯁꯅ, "ꯑꯩꯅ ꯇ꯭ꯔꯤꯠ ꯇꯧꯕꯅꯤꯅ ꯈꯔ ꯏꯁꯄꯤꯁꯦꯜ ꯑꯣꯏꯕ ꯃꯐꯝꯗ ꯄꯤꯊꯛꯅꯤꯡꯕꯅꯤ꯫ ꯌꯥꯝ ꯀꯥꯏꯔ ꯆꯠꯂꯣ?" ꯍꯦꯟꯖꯥꯅ, "ꯀꯥꯏꯕꯩ ꯋꯥꯗꯤ ꯅꯠꯇꯦ, ꯁꯨꯝ ꯑꯩꯒ ꯊꯦꯡꯅꯔꯒ ꯅꯪꯒꯤ ꯃꯇꯝ ꯑꯃꯨꯛ ꯃꯥꯡꯍꯟꯕꯤꯔꯦ ꯈꯟꯕꯩꯅꯦ꯫" ꯖꯦꯝꯁ ꯍꯦꯟꯖꯥꯗꯨ ꯁꯥꯏꯠ ꯒ꯭ꯂꯥꯁꯇꯨꯗꯒꯤ ꯌꯦꯡꯅ ꯌꯦꯡꯅ ꯒꯥꯔꯤꯗꯨ ꯊꯧꯏ꯫ ꯃꯅꯤꯡꯗ ꯇꯣꯡꯂꯤꯕ ꯍꯦꯟꯖꯥꯒꯤ ꯃꯆꯤꯟꯗꯨ ꯎꯔꯒ, "ꯐꯗꯤ ꯐꯖꯩꯌꯦ ꯏꯕꯦꯝꯃ ꯅꯪ꯫ ꯃꯤꯒꯤ ꯑꯣꯏꯈꯤꯗꯧ ꯄꯥꯝꯃꯨꯔꯦ꯫ ꯑꯗꯨꯅ ꯉꯟꯅ ꯂꯩꯔꯥꯡ ꯅꯪꯁꯦ ꯍꯦꯛꯇꯠꯅꯤꯡꯉꯤꯀꯣ꯫" ꯃꯆꯤꯟꯗꯨ ꯆꯞ ꯆꯞ ꯁꯥꯏꯔꯒ ꯃꯇꯤꯟꯀꯗꯨ ꯌꯣꯠꯂꯤ ꯖꯦꯝꯁꯇꯨ꯫ ꯀꯥꯟꯆꯤꯄꯨꯔꯒꯤ ꯏꯅꯧ ꯅꯧꯅ ꯍꯥꯡꯗꯣꯛꯄ ꯔꯦꯁꯇꯨꯔꯦꯟꯠꯗꯨꯗ ꯆꯪꯉꯛꯏ꯫ ꯃꯐꯝꯗꯤ ꯌꯥꯝ ꯐꯖꯩ, ꯌꯥꯝ ꯇꯌꯤꯡ ꯇꯌꯤꯡ ꯂꯥꯎꯍꯜꯂꯤ ꯏꯁꯥꯕꯨ꯫ ꯑꯅꯤꯗꯨ ꯑꯍꯥꯡꯕ ꯁꯤꯠ ꯑꯃꯗ ꯐꯝꯊꯩ꯫ ꯖꯦꯝꯁꯇꯨ ꯃꯅꯨꯡꯗ ꯆꯪꯈ꯭ꯔꯒ ꯊꯛꯅꯕ ꯑꯅꯤ ꯑꯣꯔꯗꯔ ꯇꯧꯈ꯭ꯔꯦ꯫ "ꯌꯥꯝ ꯍꯩꯅꯗ꯭ꯔꯕꯣ?" "ꯍꯩꯅꯩꯗ, ꯀꯩꯁꯨ ꯇꯧꯗꯤꯌꯦ꯫ ꯀꯣꯐꯤ ꯑꯍꯥꯎꯕ ꯑꯃ ꯂꯩꯖꯒꯦ ꯍꯥꯏꯅ ꯈꯜꯂꯛꯄꯁꯦ ꯀꯨꯏꯔꯕꯅꯦ꯫ ꯅꯪꯅ ꯉꯁꯤ ꯄꯤꯊꯛꯂꯦ, ꯑꯩꯅ ꯑꯃꯨꯛ ꯃꯊꯪ ꯄꯤꯊꯛꯄ ꯍꯥꯏꯗꯨꯅꯤ꯫ ꯌꯥꯏꯗ, ꯌꯥꯏꯗ, ꯑꯩꯗꯤ ꯀꯩꯁꯨ ꯍꯥꯏꯖꯔꯣꯏ, ꯅꯪꯅ ꯇꯧꯅꯤꯡꯕ ꯇꯧꯔꯣ꯫" ꯑꯁꯤ ꯍꯥꯏꯔꯒ ꯖꯦꯝꯁꯇꯨ ꯍꯦꯟꯖꯥꯗ ꯏꯔꯥꯡ ꯌꯥꯎꯕ ꯃꯤꯅꯣꯛ ꯑꯃ ꯅꯣꯛꯁꯤꯜꯂꯛꯏ꯫ ꯍꯦꯟꯖꯥ ꯃꯤꯅꯣꯛꯇꯨ ꯂꯥꯛꯁꯤꯟꯕ ꯉꯝꯗꯦ, ꯍꯩꯅꯗꯗꯨꯅ ꯃꯃꯥꯏꯗꯨ ꯂꯩꯊꯣꯛꯈ꯭ꯔꯦ꯫ ꯋꯦꯇꯔꯗꯨꯅ ꯊꯨꯅ ꯀꯣꯐꯤ ꯑꯃ ꯄꯨꯔꯛꯂꯒ ꯇꯦꯕꯜꯗꯨꯗ ꯊꯝꯃꯤ꯫ ꯑꯅꯤꯗꯨ ꯀꯞꯇꯨ ꯑꯃꯃꯝ ꯄꯥꯏꯈꯠꯂꯒ ꯊꯛꯄ ꯍꯧꯏ꯫ ꯖꯦꯝꯁ ꯃꯃꯤꯠꯇꯨ ꯃꯆꯤ ꯂꯦꯡꯗꯦ, ꯍꯦꯟꯖꯥꯗ ꯆꯥꯗꯧꯒ ꯌꯦꯡꯗꯨꯅ ꯂꯩ꯫ ꯍꯦꯟꯖꯥꯗꯤ ꯏꯀꯥꯏꯕꯅ ꯑꯣꯟꯁꯤꯜꯂꯛꯇꯕꯅꯤꯅ ꯖꯦꯝꯁꯅ ꯌꯦꯡꯂꯤꯕꯗꯨ ꯎꯗꯦ꯫ "ꯍꯥꯎꯏꯀꯣ, ꯀꯣꯐꯤ ꯌꯥꯝ ꯍꯥꯎꯕꯅꯦ ꯁꯤ ꯃꯐꯝꯁꯦ꯫" ꯍꯦꯟꯖꯥꯗꯨ ꯃꯃꯤꯠꯇꯨ ꯈꯤꯇꯪ ꯁꯨꯞꯂꯞ ꯇꯧꯅ, "ꯍꯣꯏ, ꯍꯥꯎꯏ꯫" ꯀꯣꯐꯤꯗꯨ ꯊꯛꯅ ꯊꯛꯅ ꯍꯦꯟꯖꯥꯒꯤ ꯃꯃꯤꯠꯅ ꯎꯕ ꯄꯣꯠꯁꯛ ꯈꯨꯗꯤꯡꯃꯛ ꯃꯁꯦꯟ ꯃꯔꯥꯡ ꯑꯣꯏꯅ ꯎꯔꯦ꯫ ꯀꯞꯇꯨ ꯊꯨꯅ ꯊꯝꯈ꯭ꯔꯒ ꯉꯥꯎꯔꯛꯂꯤꯕ ꯃꯀꯣꯛꯇꯨ ꯄꯥꯏꯗꯨꯅ ꯈꯥꯡꯉꯤ꯫ "ꯑꯁ, ꯑꯩ ꯀꯩꯅꯣꯝ ꯇꯧꯔꯦ, ꯖꯦꯝꯁ꯫ ꯖꯦꯝꯁ꯫" ꯖꯦꯝꯁ ꯅꯣꯛꯇꯤ ꯅꯣꯛꯏ, ꯑꯗꯨꯕꯨ ꯀꯩꯁꯨ ꯈꯪꯗꯕ ꯁꯥꯔꯒ ꯍꯦꯟꯖꯥꯗꯨ ꯀꯣꯟꯁꯤꯜꯂꯒ, "ꯀꯩꯗꯧꯔꯒꯦ ꯍꯦꯟꯖꯥ? ꯅꯪ ꯀꯩꯗꯧꯔꯒꯦ? ꯁꯦ, ꯅꯃꯤꯠ ꯄꯥꯡꯉꯨ꯫" ꯍꯦꯟꯖꯥꯗꯨ ꯖꯦꯝꯁꯅ ꯉꯥꯊꯗꯨꯅ ꯒ꯭ꯌꯥꯟ ꯃꯥꯡꯂꯒ ꯂꯩꯈ꯭ꯔꯦ꯫ ꯖꯦꯝꯁ ꯃꯃꯤꯠꯇꯨ ꯃꯅꯤꯡꯗ ꯂꯩꯔꯤꯕ ꯋꯦꯇꯔꯗꯨꯗ ꯅꯣꯛꯑꯒ ꯌꯦꯡꯉꯛꯏ꯫ ꯋꯦꯇꯔꯗꯨꯁꯨ ꯈꯨꯕꯤꯗꯨ ꯊꯥꯡꯒꯠꯂꯒ, "ꯅꯥꯏꯁ, ꯇ꯭ꯔꯥꯏ ꯌꯥꯝ ꯍꯩꯈ꯭ꯔꯦ ꯅꯪ꯫" ꯖꯦꯝꯁꯇꯨ ꯊꯨꯅ ꯃꯥꯒꯤ ꯄꯣꯀꯦꯠꯇꯒꯤ ꯐꯣꯟꯗꯨ ꯂꯧꯊꯣꯛꯇꯨꯅ ꯀꯣꯜ ꯇꯧꯈ꯭ꯔꯦ꯫ "ꯍꯜꯂꯣ, ꯖꯦꯛ, ꯅꯪ ꯍꯧꯖꯤꯛ ꯀꯥꯟꯆꯤꯄꯨꯔꯒꯤ ꯁ꯭ꯋꯤꯠ ꯔꯦꯁꯇꯨꯔꯦꯟꯠꯗ ꯂꯥꯛꯑꯣ꯫ ꯍꯣꯏ, ꯉꯁꯥꯏ ꯄ꯭ꯂꯥꯟꯗꯨꯒꯤ꯫ ꯑꯣꯀꯦ, ꯊꯣꯔꯣ, ꯕꯥꯏ꯫" ꯐꯣꯟꯗꯨ ꯊꯝꯈꯤꯕꯒ ꯃꯤꯀꯨꯞ ꯐꯥꯗꯦ, ꯌꯥꯝꯅ ꯊꯨꯅ ꯒꯥꯔꯤ ꯑꯃ ꯊꯧꯔꯛꯑꯒ ꯔꯦꯁꯇꯨꯔꯦꯟꯠꯗꯨꯒꯤ ꯃꯃꯥꯡꯗ ꯈꯥꯝꯈ꯭ꯔꯦ꯫ ꯂꯥꯛꯂꯤꯕ ꯒꯥꯔꯤꯗꯨ ꯖꯦꯛꯅꯤ ꯍꯥꯏꯕ ꯈꯪꯕꯗꯒꯤ ꯍꯦꯟꯖꯥꯗꯨ ꯊꯨꯅ ꯄꯝꯈꯠꯇꯨꯅ ꯒꯥꯔꯤꯗꯨꯗ ꯍꯥꯞꯆꯤꯟꯈ꯭ꯔꯦ꯫ ꯖꯦꯛꯅ ꯒꯥꯔꯤꯗ ꯀꯥꯈꯠ ꯀꯥꯈꯠꯅ, "ꯀꯗꯣꯝ ꯆꯠꯇꯣꯏꯅꯣ?" ꯖꯦꯝꯁꯅ, "ꯁ꯭ꯋꯥꯏ ꯈꯔ ꯅꯛꯄ ꯂꯝꯍꯥꯡꯗ ꯆꯠꯂꯣ, ꯃꯤ ꯂꯩꯇꯕꯗ ꯌꯦꯡꯉꯣ, ꯁꯣꯏꯕ ꯌꯥꯗꯕꯅꯦ꯫" ꯖꯦꯛꯇꯨ ꯊꯨꯅ ꯃꯥꯒꯤ ꯍꯩꯖꯕꯤ ꯃꯑꯣꯡꯗ ꯒꯥꯔꯤꯗꯨ ꯊꯧꯈ꯭ꯔꯦ꯫ ꯆꯤꯡ ꯃꯅꯥꯛꯇ ꯂꯧꯕꯨꯛ ꯉꯥꯛꯇ ꯂꯩꯕ ꯂꯝꯍꯥꯡ ꯑꯃꯗ ꯒꯥꯔꯤꯗꯨ ꯊꯧꯔꯛꯂꯦ꯫ ꯅꯥꯀꯟꯗ ꯂꯝꯄꯥꯛ ꯑꯃꯁꯨ ꯂꯩ꯫ ꯃꯐꯝꯗꯨ ꯏꯆꯤꯛ ꯆꯤꯛꯏ, ꯀꯅꯥꯁꯨ ꯆꯠꯅꯕ ꯃꯐꯝ ꯃꯥꯟꯗꯦ꯫ "ꯁꯤꯗ ꯈꯥꯝꯃꯣ ꯌꯥꯔꯦ꯫ ꯁ꯭ꯋꯥꯏ ꯌꯥꯔꯗ꯭ꯔꯥꯅꯦ? ꯌꯥꯅꯕ ꯁꯤꯜꯂꯣ ꯀꯩꯅꯣ꯫" ꯑꯁꯨꯝꯅ ꯃꯈꯣꯏ ꯑꯅꯤꯗꯨ ꯒꯥꯔꯤꯗꯒꯤ ꯀꯨꯝꯊꯔꯛꯏ꯫ ꯑꯀꯣꯏꯕꯗ ꯀꯅꯥ ꯀꯅꯥ ꯂꯩ ꯍꯥꯏꯅ ꯆꯥꯎꯆꯠꯅ ꯌꯦꯡꯊꯣꯛꯏ꯫ ꯁꯣꯝꯗ ꯌꯦꯟꯖꯥꯗꯨ ꯀꯣꯐꯤꯗ ꯌꯥꯟꯁꯤꯟꯈ꯭ꯔꯕ ꯍꯤꯗꯥꯛꯇꯨ ꯃꯌꯥꯛ ꯆꯝꯊꯔꯛꯄꯗꯒꯤ ꯉꯥꯎꯔꯤ ꯉꯥꯎꯔꯤ ꯃꯃꯤꯠꯇꯨ ꯄꯪꯂꯛꯏ꯫ ꯃꯃꯤꯠꯇꯨ ꯄꯪꯉꯛꯄꯗ ꯒꯥꯔꯤ ꯃꯅꯨꯡꯗ ꯂꯩꯔꯝꯕꯗꯨ ꯎꯔꯒ ꯄꯨꯡꯉꯛ ꯉꯛꯈ꯭ꯔꯦ꯫ ꯒꯥꯔꯤꯒꯤ ꯊꯣꯡꯗꯨ ꯇꯞꯅ ꯍꯥꯡꯗꯣꯔꯛꯑꯒ ꯒꯥꯔꯤ ꯈꯥꯝꯂꯤꯕꯒꯤ ꯃꯅꯥꯛꯇꯨꯗ ꯈꯔ ꯁꯣꯡꯅ ꯍꯧꯕ ꯅꯥꯄꯤ ꯃꯔꯛꯇꯨꯗ ꯄꯥꯈꯠꯇꯨꯅ ꯂꯣꯠꯈ꯭ꯔꯦ꯫ ꯁꯣꯝꯗꯅ ꯑꯅꯤꯗꯨ ꯃꯤ ꯁꯨꯝ ꯌꯦꯡꯂꯝꯂꯒ ꯖꯦꯝꯁꯅ, "ꯌꯥꯕꯁꯨ ꯌꯥꯔꯦꯀꯣ, ꯁꯤ ꯑꯣꯏꯗꯤ?" ꯖꯦꯛꯅ, "ꯌꯥꯔꯅꯤ, ꯆꯠꯂꯣ, ꯅꯊꯧ ꯄꯥꯡꯊꯣꯛꯂꯨꯔꯣ꯫" ꯖꯦꯝꯁꯇꯨ ꯅꯣꯛꯑꯒ, "ꯅꯪ ꯁ꯭ꯋꯥꯏꯗ ꯂꯩꯌꯣ꯫" ꯖꯦꯛꯁꯨ ꯅꯣꯛꯏ꯫ "ꯍꯣꯏꯅꯦ, ꯍꯣꯏꯅꯦ, ꯂꯩꯕꯤꯔꯣꯏꯅꯦ꯫" ꯖꯦꯝꯁꯇꯨ ꯁꯤ ꯍꯥꯏꯔꯝꯃꯒ ꯒꯥꯔꯤꯒꯤ ꯊꯣꯡꯗꯣ ꯍꯥꯡꯗꯣꯔꯛꯏ꯫ ꯍꯦꯟꯖꯥ ꯂꯩꯔꯝꯗꯕꯗꯨꯗ ꯄꯨꯡꯉꯛ ꯉꯛꯈ꯭ꯔꯦ꯫ "ꯚꯥꯏ ꯖꯦꯛ, ꯍꯦꯟꯖꯥ!" ꯄꯥꯈꯠꯃꯟꯈꯤꯕꯅ ꯌꯥꯝ ꯊꯨꯅ ꯂꯥꯎꯔꯛꯏ꯫ ꯂꯥꯎꯔꯛꯄꯒꯤ ꯈꯣꯟꯖꯦꯜ ꯑꯗꯨ ꯇꯥꯔꯒ ꯖꯦꯛꯁꯨ, "ꯀꯩꯗꯧꯔꯒꯦ?" "ꯍꯦꯟꯖꯥ ꯂꯩꯔꯝꯗ꯭ꯔꯦ!" ꯖꯦꯛꯇꯨ ꯖꯦꯝꯁꯀꯤ ꯃꯅꯥꯛꯇ ꯊꯨꯅ ꯆꯦꯟꯁꯤꯜꯂꯤ꯫ "ꯀꯃꯥꯏ ꯇꯧꯔꯤꯅꯣ ꯚꯥꯏ?" "ꯑꯩꯁꯨ ꯈꯪꯗꯦ, ꯊꯣꯡ ꯍꯥꯡꯗꯣꯛꯄꯗ ꯂꯩꯔꯝꯗ꯭ꯔꯦ꯫ ꯊꯤꯁꯤꯔꯣ? ꯀꯩꯁꯨ ꯆꯦꯜꯂꯝꯈꯤꯔꯣꯏ꯫" ꯑꯅꯤꯗꯨ ꯃꯐꯝꯗꯨ ꯊꯤꯕ ꯍꯧꯔꯛꯏ꯫ ꯀꯅꯥꯒꯤ ꯈꯣꯡꯕꯥꯜ ꯂꯨꯄꯥꯜ, ꯅꯥꯄꯤ ꯃꯣꯡꯁꯣꯡ ꯆꯪ ꯆꯪꯗꯨꯅ ꯁꯥ ꯑꯣꯜꯂꯒ ꯊꯤꯕ ꯍꯧꯔꯛꯏ꯫ ꯖꯦꯛꯇꯨ ꯌꯥꯝ ꯁꯦꯡꯅ ꯂꯥꯎꯔꯛꯏ, "ꯚꯥꯏ, ꯂꯩꯔꯦ!" ꯖꯦꯝꯁꯇꯨ ꯊꯨꯅ ꯖꯦꯛꯂꯣꯝꯗ ꯆꯦꯟꯁꯤꯜꯂꯛꯏ꯫ "ꯀꯩꯅꯣ ꯚꯥꯏ?" ꯖꯦꯛꯇꯨ ꯐꯥꯛ ꯐꯥꯛ ꯅꯣꯛꯊꯣꯔꯛꯏ꯫ "ꯅꯇꯧ ꯌꯦꯡꯒꯦ ꯇꯧꯕꯅꯦ, ꯂꯩꯇꯦ꯫ ꯀꯗꯣꯝ ꯆꯦꯟꯈ꯭ꯔꯖꯥꯠꯅꯣ ꯑꯗꯨꯏ ꯅꯨꯄꯤꯗꯣ?" ꯖꯦꯝꯁꯇꯨ ꯁꯥꯎꯒꯠꯂꯛꯏ꯫ "ꯃꯤꯍꯨꯟꯅꯒ ꯃꯤꯍꯨꯟ ꯁꯨꯗꯕꯅꯦ꯫ ꯅꯪ ꯐꯥꯒꯤꯗꯣ ꯃꯇꯥꯡ ꯆꯥꯗꯦ ꯚꯥꯏ꯫" ꯖꯦꯛ ꯃꯃꯤꯠꯇꯨ ꯁꯨꯛꯑꯒ, "ꯀꯩꯒꯤꯅꯣ ꯅꯪꯅ ꯃꯤꯍꯨꯟ ꯁꯨꯗ꯭ꯔꯤꯅ? ꯍꯥꯠꯂꯨ ꯇꯣꯠꯂꯨꯕꯁꯨ ꯅꯠꯇꯦ꯫" ꯖꯦꯝꯁ ꯃꯀꯣꯛꯇꯨ ꯄꯥꯏꯔꯒ ꯌꯥꯝ ꯃꯊꯥ ꯁꯥꯅ, "ꯍꯥꯠꯄ ꯇꯨꯞꯈꯤꯕꯗꯨꯅ ꯈꯔ ꯑꯃꯨꯛ ꯐꯩ꯫ ꯃꯁꯥꯗꯨ ꯁꯣꯛꯍꯧꯔꯗꯤ ꯍꯌꯦꯡ ꯑꯩꯒꯤꯅꯤ ꯍꯥꯏꯕꯗ ꯅꯝꯐꯨꯗ ꯌꯥꯔꯗꯧꯅꯤ꯫ ꯃꯁꯥ ꯁꯣꯛꯍꯧꯗ꯭ꯔꯕꯅꯤꯅ ꯌꯨꯝꯗ ꯄꯥꯎ ꯌꯧꯈ꯭ꯔꯅꯤ꯫ ꯕꯦꯔꯥ ꯑꯃ ꯀꯥꯗ꯭ꯔꯣ ꯁꯤꯗꯤ? ꯑꯩꯈꯣꯏ ꯕꯥꯒ ꯍꯦꯟꯖꯥꯎ ꯍꯣꯏ ꯃꯄꯥꯒ ꯑꯣꯐꯤꯁ ꯄꯨꯜꯂꯤꯅꯦ, ꯑꯗꯨꯝ ꯆꯪꯊꯣꯛ ꯆꯪꯁꯤꯟ ꯇꯧꯔꯤꯅꯦ꯫" ꯖꯦꯛꯅ, "ꯑꯗꯨꯒꯨꯝꯕ ꯑꯃ ꯂꯩꯔꯗꯤ ꯉꯁꯥꯏꯅ ꯔꯦꯁꯇꯨꯔꯦꯟꯗꯨꯗ ꯂꯣꯏꯁꯤꯜꯂꯝꯕ ꯀꯩꯗꯧꯒꯦ?" ꯖꯦꯝꯁ ꯃꯃꯤꯠꯇꯨ ꯂꯥꯎꯊꯣꯔꯛꯑꯒ, "ꯌꯥꯗꯕ ꯑꯃ ꯌꯥꯎ ꯇꯧꯔꯤꯅꯦ꯫ ꯃꯣꯏ ꯑꯗꯨ ꯔꯦꯁꯇꯨꯔꯦꯟꯗꯣ ꯀꯦꯃꯦꯔꯥ ꯊꯦꯠꯂꯤ꯫ ꯑꯩ ꯍꯥꯟꯅ ꯈꯪꯂꯕꯅꯤ꯫ ꯑꯇꯣꯞꯄ ꯅꯨꯄꯤ ꯑꯣꯏꯔꯗꯤ ꯑꯩ ꯀꯩꯁꯨ ꯈꯟꯗꯦ꯫ ꯍꯦꯟꯆꯥꯗꯤ ꯑꯩꯅ ꯂꯧꯒꯗꯕ ꯅꯨꯄꯤꯅꯤ꯫ ꯑꯗꯨꯅ ꯚꯤꯗꯤꯑꯣꯗ ꯂꯩꯍꯟꯅꯤꯡꯗꯕꯩꯅꯤ꯫ ꯃꯥꯗꯤ ꯆꯣꯞꯄ ꯌꯥꯗꯦꯕ꯫" ꯖꯦꯛꯇꯨ ꯅꯣꯛꯈꯠꯂꯛꯏ꯫ "ꯑꯗꯨ ꯄꯥꯝꯂꯗꯤ ꯃꯁꯥꯅ ꯍꯥꯟꯅ ꯍꯥꯏꯕ ꯀꯩꯗꯧꯒꯦ? ꯅꯪꯕꯨ ꯑꯗꯨꯛ ꯆꯣꯞꯅ ꯅꯨꯄꯤ ꯐꯥꯒꯦ ꯇꯧꯔꯤꯗꯨꯕꯣ?" ꯖꯦꯝꯁꯅ, "ꯀꯗꯥꯏꯗꯩ, ꯁꯤ ꯅꯠꯇ꯭ꯔꯗꯤ ꯎꯄꯥꯏ ꯂꯩꯇꯕ꯫ ꯌꯨꯝ ꯑꯅꯤꯒꯤ ꯃꯔꯤꯁꯦ ꯌꯥꯝ ꯂꯨꯅ ꯇꯤꯟꯅꯕꯁꯤꯗ ꯑꯩꯅ ꯗꯨꯛ ꯍꯦꯛ ꯍꯥꯏꯕꯗꯣ ꯌꯥꯗ ꯇꯧꯕꯩꯅꯤ꯫" ꯖꯦꯛꯅ, "ꯑꯗꯨ ꯑꯣꯏꯔꯒ ꯅꯄꯥꯗ ꯇꯛꯁꯤꯜꯂꯨ, ꯒꯤꯔꯤ ꯒꯤꯔꯤ ꯍꯦꯛ ꯇꯛꯍꯜꯂꯨ꯫ ꯇꯤꯟꯅꯕꯅꯤꯅ ꯁꯛꯁꯨ ꯈꯪꯅꯔꯦ, ꯃꯔꯥꯏ ꯌꯥꯖꯔꯛꯆꯅꯤ꯫" ꯖꯦꯝꯁꯅ, "ꯑꯗꯨ ꯋꯥꯗꯣ ꯀꯣꯟꯅ ꯈꯟꯅꯁꯤ꯫ ꯍꯥꯟꯅ ꯑꯝꯇ ꯊꯤꯈꯤꯁꯦ꯫ ꯑꯩ ꯂꯥꯜꯂꯁꯨ ꯂꯥꯜꯂꯦ ꯍꯥꯏꯔꯒꯦ, ꯐꯪꯅꯕ ꯑꯝꯇ ꯊꯤꯃꯤꯟꯅꯁꯦ꯫" ꯁꯣꯝꯗꯅ ꯅꯥꯄꯤ ꯃꯔꯛꯇ ꯂꯣꯠꯇꯨꯅ ꯂꯩꯔꯝꯕ ꯍꯦꯟꯖꯥꯗꯨ ꯖꯦꯛꯀ ꯖꯦꯝꯁꯀꯅ ꯋꯥꯔꯤ ꯁꯥꯟꯅꯔꯛꯄꯗꯨ ꯑꯍꯥꯎꯕꯒꯤ ꯃꯥꯕꯨ ꯃꯥꯡꯍꯟꯕꯒꯤ ꯈꯟꯅꯈꯤꯕ ꯃꯇꯥꯡꯗꯨꯗꯤ ꯇꯥꯍꯧꯔꯦ꯫ ꯑꯀꯣꯟꯕ ꯁꯝꯅꯔꯛꯄ ꯋꯥꯔꯤꯁꯤꯡꯗꯨꯗꯤ ꯇꯥꯍꯧꯕ ꯅꯠꯇ꯭ꯔꯦ꯫ ꯁꯨꯝ ꯀꯣꯏꯅ ꯌꯦꯡꯉꯛꯄꯗ ꯈꯔ ꯇꯣꯡꯅ ꯂꯩꯕ ꯖꯒꯥ ꯑꯃ ꯈꯔ ꯂꯥꯞꯇꯛꯅ ꯎꯔꯦ꯫ ꯅꯥꯄꯤꯁꯨ ꯈꯔ ꯁꯣꯡꯕꯅꯤꯅ ꯑꯗꯨꯗ ꯑꯃꯨꯛ ꯆꯦꯟꯗꯨꯅ ꯂꯣꯠꯂꯒꯦ ꯅꯤꯡꯈ꯭ꯔꯦ꯫ ꯍꯦꯟꯖꯥ ꯄꯥꯛꯊꯗꯨꯅ ꯅꯥꯄꯤ ꯃꯔꯛꯇꯨꯗ ꯁꯟ ꯁꯥꯔꯒ ꯆꯦꯟꯕꯣꯏ ꯆꯠꯄꯣꯏ ꯇꯧꯗꯨꯅ ꯂꯥꯛꯂꯤ꯫ ꯖꯒꯥꯗꯨꯒꯤ ꯋꯥꯡꯃꯗ ꯅꯨꯄꯥ ꯈꯔ ꯂꯩꯔꯤꯕꯗꯨ ꯑꯃꯨꯛ ꯎꯔꯦ꯫ ꯃꯕꯨꯛꯅꯤꯡꯗ ꯈꯟꯖꯩ, "ꯑꯩ ꯉꯁꯤꯁꯦ ꯃꯤꯍꯨꯟ ꯑꯃ ꯏꯇꯧ ꯇꯧꯏ꯫ ꯑꯁꯤꯒꯤ ꯒ꯭ꯔꯨꯞꯁꯤꯗꯤ ꯀꯔꯟ ꯇꯥꯍꯟꯕꯤꯔꯛꯀꯅꯨꯀꯣ꯫ ꯍꯦ ꯏꯁꯣꯔ, ꯅꯆꯥꯕꯨ ꯑꯃꯨꯛꯇ ꯀꯟꯕꯤꯌꯨ, ꯌꯨꯝꯗꯗꯤ ꯌꯧꯍꯟꯕꯤꯌꯨꯀꯣ꯫" ꯈꯣꯡꯊꯥꯡꯗꯨ ꯇꯞꯅ ꯇꯞꯅ ꯂꯥꯛꯄꯅ ꯅꯨꯄꯥꯁꯤꯡꯅ ꯂꯩꯔꯤꯕ ꯖꯒꯥꯗꯨ ꯌꯧꯒꯗꯧꯔꯦ꯫ ꯇꯦꯟꯖꯤꯡꯅ ꯂꯥꯞꯅ ꯄꯥꯈꯠꯅ ꯆꯦꯜꯂꯛꯂꯤꯕ ꯅꯨꯄꯤꯗꯨ ꯎꯔꯒ, "ꯚꯥꯏ, ꯑꯥꯗꯩꯁꯦ ꯑꯝꯇ ꯌꯦꯡꯉꯨ꯫" ꯇꯨꯝꯗꯨꯅ ꯂꯩꯔꯝꯕ ꯕꯣꯏꯆꯥꯍꯣꯏꯗꯨ ꯂꯣꯏꯅ ꯃꯍꯩ ꯃꯍꯩ ꯍꯧꯒꯠꯇꯨꯅ ꯌꯦꯡꯅꯔꯛꯏ꯫ "ꯀꯅꯥ ꯑꯣꯏꯖꯥꯠꯅꯣ? ꯁ꯭ꯋꯥꯏꯁꯤꯗꯤ ꯀꯅꯥꯝ ꯆꯠꯅꯗꯕꯅꯤ꯫ ꯃꯁꯥꯁꯦ ꯌꯥꯝ ꯄꯥꯈꯠꯄ ꯃꯥꯟꯗ꯭ꯔꯣ ꯃꯥꯏꯁꯦ?" ꯁ꯭ꯔꯤꯅꯤꯕꯥꯁꯅ, "ꯆꯪꯉꯒ ꯍꯪꯉꯨꯁꯤ ꯍꯥꯏꯕ꯭ꯔꯣ?" ꯇꯦꯟꯖꯤꯡꯅ, "ꯉꯥꯏꯈꯣ, ꯁ꯭ꯋꯥꯏ ꯌꯧꯔꯛꯈꯤꯁꯅꯨ꯫" ꯍꯦꯟꯖꯥ ꯌꯥꯝ ꯀꯟꯅ ꯅꯨꯄꯥꯁꯤꯡ ꯂꯩꯔꯤꯕꯗꯨꯗ ꯆꯦꯟꯁꯤꯜꯂꯛꯑꯒ, ꯑꯩꯕꯨ ꯑꯝꯇ ꯀꯟꯕꯤꯌꯣ, ꯃꯇꯦꯡ ꯑꯝꯇ ꯄꯥꯡꯕꯤꯌꯣ, ꯄ꯭ꯂꯤꯖ꯫" ꯁꯣꯔꯗꯨꯁꯨ ꯊꯕꯦꯠ ꯊꯕꯦꯠ ꯍꯣꯜꯂꯤ꯫ ꯇꯧꯔꯤꯕ ꯃꯇꯧꯗꯨ ꯇꯦꯟꯖꯤꯡ ꯍꯣꯏꯅ ꯅꯨꯄꯤꯗꯨ ꯈꯨꯗꯣꯡꯊꯤꯕ ꯀꯔꯤꯒꯨꯝꯕ ꯑꯃ ꯅꯪꯂꯦ ꯍꯥꯏꯕꯁꯤ ꯈꯪꯂꯕꯅꯤ꯫ ꯇꯦꯟꯖꯤꯡꯅ, "ꯀꯅꯥ ꯀꯩꯗꯧꯕ ꯌꯥꯎꯔꯒꯦ?" ꯍꯦꯟꯖꯥꯅ, "ꯑꯩ ꯃꯤ ꯈꯔꯅ ꯐꯥꯗꯨꯅ ꯄꯨꯔꯛꯄꯅꯤ꯫ ꯇꯟꯖꯥ ꯌꯦꯡꯗꯨꯅ ꯅꯥꯟꯊꯣꯛꯇꯨꯅ ꯆꯦꯜꯂꯛꯂꯤꯅꯦ꯫ ꯅꯣꯏ ꯑꯩꯕꯨ ꯑꯃꯨꯛꯇ ꯌꯨꯝꯗ ꯊꯤꯟꯕꯤꯌꯨ꯫ ꯄ꯭ꯂꯤꯖ, ꯑꯩꯕꯨ ꯌꯨꯝ ꯐꯥꯎꯗ ꯌꯧꯍꯟꯕꯤꯌꯨ꯫" ꯕꯣꯏꯆꯥꯗꯨ ꯌꯥꯝ ꯊꯨꯅ, "ꯚꯥꯏ ꯇꯦꯟꯖꯤꯡ, ꯅꯪ ꯊꯧꯔꯣ ꯑꯩꯒꯤ ꯕꯥꯏꯛꯁꯤꯗ꯫ ꯑꯩꯈꯣꯏ ꯅꯣꯏ ꯅꯇꯨꯡ ꯏꯟꯅꯔꯛꯀꯦ꯫" ꯁꯣꯗꯨ ꯄꯥꯏꯔꯒ ꯒꯥꯔꯤꯗꯨ ꯁ꯭ꯇꯥꯔꯠ ꯇꯧꯏ꯫ ꯍꯦꯟꯖꯥꯁꯨ ꯃꯅꯤꯡꯗ ꯇꯣꯡꯈꯠꯂꯦ꯫ ꯊꯨꯅ ꯑꯇꯣꯞꯄ ꯂꯝꯕꯤ ꯑꯃꯗ ꯐꯥꯎꯖꯤꯟꯗꯨꯅ ꯂꯥꯛꯂꯤ꯫ ꯇꯦꯟꯖꯤꯡ ꯒꯥꯔꯤꯗꯨ ꯊꯧꯅ ꯊꯧꯅ, "ꯀꯩꯋꯥꯏ ꯑꯣꯏꯗꯣꯏꯅꯣ?" ꯍꯦꯟꯖꯥꯅ, "ꯁꯒꯣꯜꯕꯟ ꯁꯥꯄꯝ ꯂꯩꯔꯛ ꯑꯣꯏꯗꯣꯏꯅꯦ꯫" ꯉꯥꯏꯍꯥꯛ ꯂꯩꯔꯒ ꯑꯅꯤꯗꯨ ꯍꯦꯟꯖꯥ ꯍꯣꯏꯒꯤ ꯒꯦꯠ ꯃꯃꯥꯡꯗ ꯈꯥꯝꯂꯦ꯫ ꯍꯦꯟꯖꯥ ꯇꯦꯟꯖꯤꯡꯗ ꯑꯣꯟꯁꯤꯜꯂꯒ, "Thank you so much, ꯑꯩꯕꯨ ꯃꯐꯝꯁꯤ ꯌꯧꯅ ꯊꯤꯟꯕꯤꯔꯛꯄꯩ꯫ ꯑꯗꯣ ꯌꯨꯝꯗ ꯆꯪꯈꯤꯁꯦ, ꯌꯥꯕ ꯅꯠꯇ꯭ꯔꯣ? ꯃꯃꯥꯍꯣꯏꯒꯁꯨ ꯈꯪꯅꯧꯋꯣ꯫" ꯇꯦꯟꯖꯤꯡꯅ, "ꯏꯃꯥꯟꯅꯕꯈꯩꯁꯨ ꯌꯥꯎꯕꯅꯤꯅ ꯅꯨꯡꯉꯥꯏꯇ꯭ꯔꯦ, ꯉꯁꯤꯒꯤꯗꯤ ꯆꯪꯉꯔꯣꯏꯒꯦ꯫" ꯍꯦꯟꯖꯥꯅ, "ꯃꯤꯡꯁꯨ ꯈꯪꯖꯗ꯭ꯔꯦ, ꯂꯝꯁꯨ꯫" ꯇꯦꯟꯖꯤꯡ ꯅꯣꯛꯐꯦꯠ ꯇꯧꯔꯒ, "ꯇꯦꯟꯖꯤꯡ ꯀꯧꯏ, ꯂꯝꯅ ꯁꯤꯡꯖꯃꯩ ꯋꯥꯏꯈꯣꯝ ꯂꯩꯀꯥꯏꯗꯩꯅꯦ꯫ ꯅꯪꯒꯤꯁꯨ ꯍꯥꯏꯔꯛꯑꯣ꯫" ꯍꯦꯟꯖꯥꯅ, "ꯑꯩꯒꯤꯅ ꯍꯦꯟꯖꯥ꯫ ꯁꯨꯝ ꯄꯥꯎ ꯐꯥꯎꯅꯁꯦ, ꯅꯝꯕꯔ ꯍꯥꯏꯕꯤꯔꯛꯑꯣ꯫" ꯇꯦꯟꯖꯤꯡꯅ, "ꯍꯣꯏ, ꯌꯥꯏ, ꯍꯥꯏꯔꯛꯀꯦ꯫" ꯍꯦꯟꯖꯥ ꯐꯣꯟ ꯅꯝꯕꯔꯗꯨ ꯁꯦꯚ ꯇꯧꯒꯦ ꯍꯥꯏꯅ ꯐꯣꯟꯗꯨ ꯊꯤꯕꯅꯤ, ꯃꯈꯨꯠꯇ ꯌꯥꯎꯔꯝꯗ꯭ꯔꯦ꯫ "ꯑꯁ, ꯑꯩ ꯐꯣꯟꯗꯣ ꯉꯁꯥꯏ ꯑꯥꯗ ꯇꯥꯍꯧꯔ ꯃꯥꯜꯂꯦ꯫ ꯑꯩꯒꯤ ꯅꯝꯕꯔꯗꯣ ꯇꯥꯟꯊꯣꯛꯑꯒꯦ꯫ ꯍꯥꯟꯅ ꯅꯝꯕꯔꯗꯣ ꯑꯩꯒꯤ ꯑꯣꯏꯅ ꯍꯥꯏꯔꯛꯑꯒꯦ, ꯌꯥꯕ꯭ꯔꯥ?" ꯇꯦꯟꯖꯤꯡ ꯃꯥꯒꯤ ꯐꯣꯟꯗꯣ ꯂꯧꯊꯣꯛꯏ꯫ "ꯍꯣꯏ, ꯍꯥꯏꯕꯤꯔꯛꯑꯣꯅꯦ꯫" ꯍꯦꯟꯖꯥꯒ ꯅꯝꯕꯔꯗꯨ ꯂꯧꯅꯔꯕ ꯃꯇꯨꯡ, ꯇꯦꯟꯖꯤꯡꯁꯨ ꯕꯣꯏꯆꯥꯍꯣꯏꯒ ꯄꯨꯟꯅ ꯂꯥꯛꯃꯤꯟꯅꯔꯦ꯫ ꯂꯝꯕꯤꯗꯅꯤ ꯕꯣꯏꯆꯥꯅ, "ꯍꯧꯖꯤꯛ ꯅꯨꯄꯤꯗꯨ ꯃꯁꯛꯇꯨ ꯐꯖꯩꯅꯦ, ꯆꯥꯟꯁ ꯑꯃ ꯌꯦꯡꯍꯧꯔꯨꯗꯅ꯫" ꯇꯦꯟꯖꯤꯡꯅ, "ꯈꯟꯅꯕ ꯌꯥꯏ, ꯃꯁꯛꯇꯨ ꯅꯨꯡꯁꯤꯕꯩ ꯋꯥꯅꯤ꯫" ꯕꯣꯏꯆꯥꯅ, "ꯂꯦꯝꯅ ꯃꯥꯡꯍꯜꯂꯅꯨ ꯏꯕꯨꯡꯉꯣ, ꯅꯪꯗꯤ ꯅꯨꯄꯤꯁꯨ ꯀꯣꯏꯗꯦ, ꯀꯣꯏꯅꯍꯧꯔꯣꯍꯦ꯫" ꯇꯦꯟꯖꯤꯡꯒ ꯕꯣꯏꯆꯥꯒꯗꯨ ꯅꯣꯛꯃꯤꯟꯅꯩ꯫ ꯑꯁꯨꯝꯅ ꯍꯦꯟꯖꯥꯒꯤ ꯅꯝꯕꯔꯗꯨ ꯍꯥꯟꯅꯩ ꯅꯝꯕꯔꯗꯨꯗ ꯇꯥꯟꯊꯣꯛꯂꯦ꯫ ꯊꯣꯛꯈ꯭ꯔꯤꯕ ꯄꯥꯎꯗꯨ ꯃꯃꯥ ꯃꯄꯥꯗ ꯀꯔꯤꯁꯨ ꯍꯥꯏꯗꯣꯛꯇ꯭ꯔꯦ꯫ ꯑꯗꯨꯕꯨ ꯖꯦꯝꯁꯄꯨꯗꯤ ꯍꯦꯟꯅ ꯊꯃꯣꯏꯗ ꯌꯦꯛꯇꯨꯅ ꯊꯝꯈ꯭ꯔꯦ꯫ ꯁꯥꯎꯅꯤꯡꯕꯗꯤ ꯁꯥꯎꯅꯤꯡꯂꯤꯕꯅꯤ, ꯑꯗꯨꯕꯨ ꯃꯆꯤꯟꯗꯨ ꯀꯥꯡꯊꯣꯛꯇ꯭ꯔꯦ꯫ ꯊꯧꯗꯣꯛꯇꯨꯒꯤ ꯅꯣꯡꯉꯥꯟꯕꯗꯅꯦ, ꯃꯄꯥ ꯆꯥꯅꯈꯤꯗꯨꯅ ꯇꯦꯟꯖꯤꯡꯗꯨ ꯀꯣꯜ ꯇꯧꯁꯤꯜꯂꯛꯄꯗ ꯍꯦꯟꯖꯥꯁꯨ ꯐꯣꯟꯗꯨ ꯄꯥꯏꯈꯠꯂꯛꯏ꯫ "ꯍꯜꯂꯣ, ꯀꯅꯥ?" ꯇꯦꯟꯖꯤꯡꯅ, "ꯍꯥꯏ, ꯑꯩ ꯇꯦꯟꯖꯤꯡꯅꯦ꯫" ꯍꯦꯟꯖꯥ ꯃꯁꯥꯗꯨ ꯍꯔꯥꯎꯅ, "ꯑꯩ ꯇꯦꯟꯖꯤꯡ, ꯑꯩ ꯈꯪꯍꯧꯗꯦ, ꯁꯥꯎꯅꯨꯀꯣ꯫" ꯇꯦꯟꯖꯤꯡꯅ, "ꯁꯥꯎꯗꯦꯗ, ꯇꯨꯝꯃꯕꯣ ꯍꯦꯟꯖꯥꯗꯤ?" ꯍꯦꯟꯖꯥꯅ, "ꯇꯨꯝꯗ꯭ꯔꯤ, ꯉꯥꯏꯍꯥꯛ ꯂꯩꯈꯤꯅꯤ꯫ ꯅꯪꯗꯤ?" "ꯇꯨꯝꯃꯅꯤ꯫" "ꯑꯣ, ꯀꯩ ꯍꯦꯟꯖꯥꯡ ꯆꯥꯔꯕ?" "ꯉꯁꯤꯗꯤ ꯀꯥꯡꯁꯣꯏ ꯆꯥꯏ꯫ ꯑꯗꯣ, ꯀꯩꯅꯣꯝ ꯈꯛꯇ ꯍꯥꯏꯒꯦ꯫ ꯂꯥꯟꯅꯗꯤ ꯈꯟꯅꯣ, ꯌꯥꯝ ꯑꯣꯏꯖꯕ ꯊꯤꯕꯁꯨ ꯇꯥꯔꯅꯤ ꯑꯩꯅ ꯍꯥꯏꯗꯧ ꯋꯥꯁꯦ ꯇꯥꯔꯒ꯫ ꯑꯗꯣ, ꯂꯥꯟꯅ ꯈꯟꯕꯤꯅꯨꯀꯣ꯫" "ꯑꯦ, ꯑꯗꯨꯝ ꯍꯥꯏꯌꯣ, ꯑꯩꯁꯨ ꯀꯩꯁꯨ ꯈꯜꯂꯣꯏꯌꯦ꯫" "ꯅꯪꯒꯤ ꯈꯪꯅꯕ ꯃꯤ ꯂꯩꯕ꯭ꯔꯣ, ꯍꯦꯟꯖꯥ? ꯂꯩꯔꯁꯨ ꯀꯥꯏꯗꯦ, ꯑꯗꯨꯝ ꯁꯦꯡꯅ ꯍꯥꯏꯅꯁꯦ꯫" ꯍꯦꯟꯖꯥ ꯍꯪꯂꯛꯂꯤꯕ ꯋꯥꯍꯪꯗꯨꯗ ꯍꯥꯏꯐꯦꯠ ꯏꯀꯥꯏꯖꯩ꯫ "ꯂꯩꯇꯦ ꯈꯪꯅꯕꯗꯤ, ꯁꯨꯝ ꯍꯥꯏꯔꯛꯄ ꯃꯤꯗꯤ ꯂꯩ꯫" ꯇꯦꯟꯖꯤꯡ ꯋꯥꯗꯨ ꯂꯛ ꯂꯛ ꯇꯧꯅ, "ꯑꯩꯒꯤꯁꯦ ꯀꯩꯅꯣꯝꯃ ꯁꯨꯝ꯫" ꯍꯦꯟꯖꯥꯅ, "ꯇꯦꯟꯖꯤꯡ, ꯅꯪꯅ ꯍꯥꯏꯅꯤꯡꯕꯗꯣ ꯁꯨꯝ ꯍꯥꯏꯌꯣ꯫ ꯀꯩꯗꯧꯔꯒꯦ? ꯅꯔꯩꯒ ꯂꯠꯂꯤꯗꯨꯕꯣ?" "ꯑꯩ ꯃꯦꯁꯦꯖꯇ ꯑꯣꯏꯅ ꯍꯥꯏꯔꯛꯂꯒꯦ꯫ ꯁꯤꯗ ꯍꯥꯏꯕ ꯉꯝꯗ꯭ꯔꯦ꯫ ꯊꯝꯃꯒꯦ ꯑꯩ꯫" ꯁꯤ ꯍꯥꯏꯔꯒ ꯐꯣꯟꯗꯨ ꯀꯛꯏ ꯇꯦꯟꯖꯤꯡꯗꯨ꯫ "ꯑꯁ, ꯑꯩꯕꯨ ꯀꯩꯅꯣ ꯍꯥꯏꯗꯣꯏꯁꯤꯕꯣ? ꯀꯤꯕ ꯑꯃ ꯌꯥꯎꯔꯦ꯫ ꯍꯣꯏꯗꯦ, ꯅꯨꯄꯥꯅꯦ꯫ ꯍꯥꯏꯗꯗꯤ ꯍꯥꯏꯔꯒꯦ꯫ ꯃꯦꯁꯦꯖꯅꯤꯅ ꯏꯀꯥꯏꯕꯤꯗꯦ꯫ ꯍꯦꯛꯇ ꯍꯥꯏꯈ꯭ꯔꯒꯦ꯫" ꯃꯦꯁꯦꯖꯇꯨ ꯇꯥꯏꯞ ꯇꯧꯔꯒ ꯊꯥꯖꯤꯜꯂꯦ꯫ "ꯃꯇꯦꯡ ꯄꯥꯡꯕꯤꯔꯛꯄꯒꯤ ꯀꯥꯟꯅꯕ ꯂꯧꯋꯦꯁꯨ ꯈꯟꯕꯤꯒꯅꯨ꯫ ꯁꯤꯗꯤ ꯊꯃꯣꯏꯗꯒꯤ ꯊꯣꯛꯂꯛꯄ ꯑꯁꯦꯡꯕ ꯋꯥꯅꯤ꯫ ꯑꯩ ꯅꯪꯕꯨ ꯅꯨꯡꯁꯤꯈ꯭ꯔꯦ꯫ ꯅꯪꯒꯤ ꯁꯛꯇꯝꯕꯨ ꯊꯃꯣꯏꯗ ꯇꯥꯈ꯭ꯔꯦ, ꯍꯦꯟꯖꯥ꯫ ꯁꯨꯝ ꯑꯁꯦꯡꯕ ꯍꯥꯏꯅꯁꯦ꯫ ꯅꯪ ꯈꯪꯅꯕ ꯂꯩꯔꯗꯤ ꯑꯩ ꯈꯣꯡꯐꯝ ꯍꯟꯗꯣꯛꯈꯤꯒꯦ꯫" ꯃꯦꯁꯦꯖꯇꯨ ꯂꯥꯛꯄꯒ ꯍꯦꯟꯖꯥꯗꯨ ꯄꯥꯔꯦ꯫ ꯃꯦꯁꯦꯖꯇꯨ ꯄꯥꯔꯨꯕꯗꯒꯤ ꯃꯁꯥꯗꯨ ꯍꯥꯏꯐꯝ ꯇꯧꯐꯝ ꯈꯪꯗꯕ ꯏꯊꯤꯜ ꯑꯃꯗꯤ ꯐꯥꯎꯈ꯭ꯔꯦ꯫ ꯑꯃꯨꯛꯁꯨ ꯈꯜꯂꯤ, ꯃꯥꯕꯨ ꯆꯤꯔꯕ ꯇꯟꯖꯥꯗ ꯀꯟꯕꯤꯔꯛꯄꯅꯤ ꯍꯥꯏꯅ꯫ ꯑꯃꯨꯛꯁꯨ ꯈꯜꯂꯤ, ꯑꯩꯁꯨ ꯑꯩꯒꯤ ꯀꯥꯟꯅꯕꯒꯤꯗꯃꯛ ꯌꯦꯁ ꯍꯥꯏꯒꯗ꯭ꯔꯥ? ꯌꯥꯗꯦ ꯍꯥꯏꯔꯒ ꯃꯥꯅ ꯀꯩ ꯈꯟꯈꯤꯕ? ꯌꯥꯏ ꯍꯥꯏꯔꯒꯅ ꯑꯩꯅ ꯀꯔꯤ? ꯑꯁ, ꯈꯪꯗꯦꯗ ꯑꯩ꯫ ꯅꯨꯄꯤ ꯑꯩꯈꯣꯏꯁꯦ ꯁꯨꯃꯥꯏꯅ ꯂꯣꯏꯅ ꯇꯧꯕ꯭ꯔꯣ? ꯏꯀꯥꯏꯕꯅ ꯊꯃꯣꯏꯒꯤ ꯋꯥ ꯑꯃꯠꯇ ꯆꯤꯟꯕꯥꯜ ꯌꯧꯕ ꯉꯝꯗ꯭ꯔꯤꯕꯁꯦ꯫ ꯅꯨꯄꯥ ꯅꯣꯏꯗꯤ ꯅꯣꯏꯅ ꯑꯄꯥꯝꯕ ꯄꯣꯠꯇꯣ ꯗꯣꯡ ꯗꯣꯡ ꯍꯦꯛꯇ ꯍꯥꯏꯔꯛꯄ ꯉꯝꯃꯤ꯫ ꯅꯨꯄꯤ ꯑꯩꯈꯣꯏꯗꯅ ꯑꯗꯨꯒꯤ ꯊꯧꯅꯥ ꯑꯃꯠꯇ ꯏꯁꯣꯔ ꯅꯪꯅ ꯄꯤꯕꯤꯗꯦ꯫" ꯃꯦꯁꯦꯖꯇꯨ ꯍꯜꯂꯨꯗ꯭ꯔꯦ ꯏꯀꯥꯏꯕꯅ꯫ ꯁꯣꯝꯗ ꯇꯦꯟꯖꯤꯡꯗꯨ ꯄꯥꯎꯈꯨꯝꯗꯨ ꯉꯥꯏꯕ ꯑꯣꯏꯅ ꯑꯍꯤꯡꯗꯨꯃ ꯂꯦꯟꯕ ꯇꯥꯔꯤ꯫ ꯅꯨꯃꯤꯠ ꯈꯔꯅꯤꯒꯤ ꯃꯇꯨꯡꯅꯤ꯫ ꯇꯦꯟꯖꯤꯡꯁꯨ ꯏꯀꯥꯏꯕꯅ ꯍꯟꯅ ꯄꯥꯎ ꯐꯥꯎꯔꯛꯇ꯭ꯔꯦ꯫ ꯍꯦꯟꯖꯥꯁꯨ ꯐꯥꯎꯔꯛꯇ꯭ꯔꯦ꯫ ꯇꯨꯃꯤꯟ ꯇꯨꯃꯤꯟ ꯂꯩꯅꯈ꯭ꯔꯦ꯫ ꯆꯥꯛ ꯆꯥꯅꯤꯡꯗꯦꯅ ꯇꯦꯟꯖꯤꯡꯗꯨ ꯐꯃꯨꯡꯗ ꯍꯤꯞꯂꯒ ꯂꯩꯔꯝꯕꯅꯤ꯫ ꯅꯤꯁꯥ ꯆꯥꯅꯤꯡꯉꯛꯄꯒꯤ ꯃꯌꯥꯏꯅꯒ ꯍꯦꯟꯕꯅꯦ ꯈꯣꯏꯗꯧ ꯄꯨꯡꯁꯥꯎꯗ ꯁꯥꯎꯒꯠꯂꯤ꯫ ꯏꯈꯪ ꯈꯪꯍꯧꯗꯅ ꯃꯦꯁꯦꯖ ꯑꯃ ꯂꯥꯛꯁꯤꯜꯂꯤ꯫ "ꯑꯩ ꯁꯤꯡꯖꯃꯩ ꯋꯥꯏꯈꯝ ꯂꯩꯀꯥꯏꯗ ꯂꯩꯌꯦ, ꯕꯣꯕꯣꯛ ꯍꯣꯏꯗ꯫ ꯅꯣꯏ ꯌꯨꯝꯁꯦ ꯀꯔꯥꯏꯋꯥꯏꯅꯣ ꯇꯦꯟꯖꯤꯡ? ꯑꯩ ꯑꯦꯗ꯭ꯔꯦꯁ ꯊꯥꯔꯛꯀꯦ꯫ ꯅꯪ ꯂꯥꯛꯀꯦꯔꯥ? ꯁꯨꯝ ꯏꯆꯝ ꯆꯝꯅ ꯀꯣꯐꯤ ꯗꯦꯠ ꯑꯃ ꯇꯧꯁꯦ꯫" ꯂꯥꯛꯂꯤꯕ ꯃꯦꯁꯦꯖꯇꯨ ꯍꯦꯟꯖꯥꯒꯤ ꯑꯣꯏꯔꯝꯕꯗꯨꯗ ꯇꯦꯟꯖꯤꯡ ꯍꯔꯥꯎꯕꯅ ꯂꯣꯏꯈ꯭ꯔꯦ꯫ ꯃꯦꯁꯦꯖꯇꯨ ꯌꯥꯝ ꯊꯨꯅ ꯍꯜꯂꯤ꯫ "ꯍꯣꯏ, ꯊꯥꯔꯛꯑꯣ, ꯑꯩ ꯍꯧꯖꯤꯛ ꯂꯥꯛꯀꯦ꯫" ꯑꯦꯗ꯭ꯔꯦꯁꯇꯨ ꯊꯥꯅꯔꯕ ꯃꯇꯨꯡ ꯇꯦꯟꯖꯤꯡꯗꯨ ꯕꯣꯏꯆꯥꯗꯒꯤ ꯕꯥꯏꯛꯇꯨ ꯋꯥꯏꯒꯦ ꯍꯥꯏꯔꯛꯏ꯫ "ꯅꯪꯗꯤ ꯀꯗꯥꯏ ꯆꯠꯇꯣꯏꯕ? ꯅꯊꯟ ꯄꯣꯠ ꯆꯥꯔꯨꯗꯣꯏꯔꯣ?" "ꯅꯠꯇꯦ, ꯕꯤꯠ ꯍꯥꯠꯄ ꯊꯕꯛ꯫" "ꯌꯥꯔꯦ, ꯈꯪꯉꯤ ꯏꯕꯨꯡꯉꯣ, ꯅꯒꯨꯟ ꯈꯪꯖꯥꯅꯤ꯫ ꯄꯩꯁꯥ ꯄꯥꯏꯗꯕꯩ ꯅꯊꯟ ꯆꯥꯅꯤꯡꯉꯤꯔꯥ?" "ꯅꯠꯇꯦ ꯃꯤ ꯚꯥꯏ ꯅꯪꯕꯣ, ꯍꯦꯟꯖꯥ ꯎꯅꯔꯨꯒꯦ ꯇꯧꯕꯅꯤ꯫" ꯕꯣꯏꯆꯥꯗꯨ ꯉꯛꯅ, "ꯑꯦ, ꯅꯍꯥꯟꯗꯤ ꯌꯥꯔꯛꯇ꯭ꯔꯦꯗꯥꯏꯅꯦ?" "ꯈꯪꯗꯦ, ꯉꯁꯤꯗꯤ ꯊꯥꯖꯤꯜꯂꯛꯏ꯫" ꯕꯣꯏꯆꯥ ꯏꯃꯨꯡꯗꯒꯤ ꯁꯣꯗꯨ ꯇꯦꯟꯖꯤꯡꯗ ꯄꯤꯔꯒ, "ꯐꯖꯅ ꯌꯦꯡꯉꯒ ꯊꯧ, ꯄꯥꯎ ꯅꯨꯡꯉꯥꯏꯍꯜꯂꯨ ꯄꯥꯈꯪ꯫" ꯇꯦꯟꯖꯤꯡ ꯌꯦꯁ ꯍꯥꯏꯔꯝꯃꯒ ꯅꯣꯛꯇꯨꯅ ꯕꯥꯏꯛꯇꯨ ꯊꯧꯔꯒ ꯍꯥꯏꯔꯛꯄ ꯑꯦꯗ꯭ꯔꯦꯁꯇꯨꯗ ꯌꯧꯔꯛꯂꯦ꯫ ꯍꯦꯟꯖꯥꯁꯨ ꯂꯩꯔꯛ ꯃꯆꯤꯟꯗ ꯉꯥꯏꯔꯒ ꯂꯩꯔꯝꯃꯤ꯫ ꯃꯗꯨ ꯎꯕꯗ ꯃꯤꯍꯨꯟ ꯆꯣꯡꯕ ꯍꯧꯔꯛꯏ꯫ "ꯉꯥꯏꯈꯣꯍꯦ, ꯃꯤꯍꯨꯟ ꯍꯥꯏꯕ ꯄꯥꯄꯤ, ꯅꯪꯅ ꯅꯨꯄꯤꯁꯤ ꯎꯔꯒ ꯑꯗꯨꯛꯃꯛꯀꯤ ꯂꯥꯡꯉꯤꯗꯨꯅ ꯀꯩꯅꯣ? ꯇꯞꯊꯧ ꯁꯅꯥ, ꯇꯞꯊꯧ ꯅꯇꯩꯃꯅꯤ꯫" ꯍꯦꯟꯖꯥꯒꯤ ꯃꯅꯥꯛꯇ ꯌꯧꯔꯦ꯫ "ꯉꯥꯏꯕ ꯋꯥꯔꯝꯃꯅꯤ ꯅꯪ꯫" ꯍꯦꯟꯖꯥ ꯅꯣꯛꯑꯒ, "ꯋꯥꯗꯦꯗ, ꯆꯠꯂꯁꯤꯔꯥ ꯑꯗꯨꯗꯤ?" "ꯍꯣꯏ꯫" ꯑꯅꯤꯗꯨ ꯄꯨꯟꯅ ꯊꯧꯃꯤꯟꯅꯔꯛꯏ꯫ ꯍꯦꯟꯖꯥ ꯇꯣꯡꯅ ꯇꯣꯡꯅ ꯇꯦꯟꯖꯤꯡꯒꯤ ꯂꯦꯡꯖꯨꯝꯗ ꯃꯈꯨꯠꯇꯨ ꯄꯥꯏꯔꯛꯏ꯫ ꯇꯦꯟꯖꯤꯡ ꯀꯩꯅꯣꯝꯃ ꯇꯧꯈ꯭ꯔꯦ ꯃꯁꯥꯗꯨ꯫ "ꯏꯁ, ꯖꯤꯡ ꯂꯧꯏꯍꯦ꯫ ꯒꯥꯔꯤꯁꯤ ꯊꯧꯕ ꯉꯝꯃꯣꯏꯗꯧꯔꯤ ꯁꯤꯗꯤ꯫ ꯇꯞꯊꯧꯀꯣ ꯁꯅꯥ, ꯅꯇꯩꯃꯅꯤ ꯍꯥꯏꯈ꯭ꯔꯗꯨꯅꯤ꯫ ꯇꯞꯊꯧ, ꯇꯞꯊꯧ꯫" ꯒꯥꯔꯤꯗꯨ ꯄꯥꯔꯛ ꯇꯧꯔꯝꯃꯒ ꯑꯅꯛꯄ ꯀꯦꯐꯦ ꯑꯃꯗ ꯑꯅꯤꯗꯨ ꯆꯪꯃꯤꯟꯅꯔꯛꯏ꯫ ꯀꯣꯐꯤ ꯑꯅꯤ ꯀꯧꯔꯒ ꯄꯨꯟꯅ ꯊꯛꯃꯤꯟꯅꯩ꯫ ꯇꯦꯟꯖꯤꯡ ꯀꯣꯐꯤꯗꯨ ꯊꯛꯅ ꯊꯛꯅ ꯍꯦꯟꯖꯥꯗꯗꯤ ꯌꯦꯡꯂꯛꯇꯦ꯫ "ꯅꯣꯏ ꯕꯣꯕꯣꯛ ꯈꯣꯏꯔꯣ ꯍꯧꯖꯤꯛꯀꯤꯗꯣ?" ꯍꯦꯟꯖꯥꯅ, "ꯍꯣꯏ, ꯃꯥꯅꯦ꯫ ꯑꯩꯈꯣꯏ ꯃꯃꯥꯒꯤ ꯃꯄꯥꯝꯅꯦ꯫ ꯅꯪꯗꯤ ꯑꯗꯨꯝ ꯂꯥꯛꯄ꯭ꯔꯣ ꯕꯣꯕꯣꯛ ꯍꯣꯏꯗ?" "ꯎꯝ, ꯑꯗꯨꯝ ꯂꯥꯛꯑꯦ꯫ ꯄꯤꯛꯂꯤꯉꯩꯗꯁꯨ ꯕꯣꯛ ꯍꯣꯏꯗ ꯂꯩꯔꯝꯃꯦ꯫ ꯕꯣꯕꯣꯛꯇꯨ ꯁꯣꯜꯂꯤ꯫ ꯑꯩ ꯍꯟꯗꯛ ꯂꯩꯔꯁꯤ ꯂꯥꯎ ꯍꯥꯏꯌꯦ꯫ ꯂꯥꯛꯁꯤꯔꯥ ꯈꯜꯂꯤꯅꯦ꯫" ꯇꯦꯟꯖꯤꯡꯅ, "ꯌꯥꯝ ꯐꯩ ꯀꯩꯅꯣ꯫ ꯑꯍꯟꯒꯤ ꯃꯇꯦꯡ ꯄꯥꯡꯕꯗꯤ ꯑꯗꯨꯝ ꯄꯥꯡꯗꯧꯅꯦ꯫ ꯑꯩꯈꯣꯏꯁꯨ ꯑꯕꯣꯛ ꯂꯩ, ꯑꯩꯅ ꯂꯣꯏ ꯇꯧꯔꯤꯅꯦ꯫" "ꯑꯦ, ꯑꯗꯨꯗꯤ ꯅꯪ ꯒꯨꯗ ꯕꯣꯏꯅꯤꯀꯣ?" ꯍꯦꯟꯖꯥ ꯁꯤ ꯍꯥꯏꯔꯒ ꯇꯦꯟꯖꯤꯡꯗ ꯔꯥꯁꯤ ꯄꯨꯕ ꯃꯤꯅꯣꯛ ꯑꯃ ꯅꯣꯛꯁꯤꯜꯂꯛꯏ꯫ ꯇꯦꯟꯖꯤꯡ ꯍꯦꯟꯖꯥꯒꯤ ꯃꯤꯅꯣꯛꯇꯨ ꯎꯔꯒ, "ꯃꯤꯅꯣꯛꯁꯤꯗꯤ ꯏꯁꯥꯁꯤ ꯃꯩ ꯆꯤꯡꯉꯤꯍꯦ꯫ ꯃꯁꯛꯁꯤ ꯎꯔ ꯎꯔꯒ ꯅꯨꯡꯁꯤꯕ ꯍꯦꯜꯂꯛꯄꯗꯧ ꯇꯧꯔꯛꯑꯦ꯫ ꯍꯦꯟꯖꯥ, I love you." "ꯀꯩꯗꯧꯔꯒꯦ ꯅꯪ?" ꯇꯦꯟꯖꯤꯡ ꯈꯪꯄ꯭ꯔꯦꯛ ꯈꯪꯅ, "ꯀꯩꯁꯨꯝ ꯇꯧꯗꯤꯌꯦ꯫ ꯍꯜꯂꯁꯦ ꯍꯥꯏꯔꯣ?" ꯍꯦꯟꯖꯥ ꯃꯇꯧꯗꯨ ꯎꯔꯒ ꯄꯪꯅꯣꯛꯇ ꯅꯣꯛꯈ꯭ꯔꯦ꯫ "ꯍꯜꯂꯁꯦ ꯍꯥꯏꯕ ꯅꯠꯇꯤꯌꯦ꯫ ꯅꯪ ꯀꯩꯗꯧꯔꯒꯦ? ꯃꯪꯂ ꯂꯩꯔꯤꯗꯣ ꯉꯁꯤꯗꯤ?" ꯁꯤ ꯍꯥꯏꯔꯒ ꯋꯥꯟꯊ ꯋꯥꯟꯊ ꯅꯣꯛꯈ꯭ꯔꯦ꯫ ꯏꯁ, ꯃꯥꯅ ꯈꯩ ꯑꯩ ꯄꯨꯡꯉꯥꯎ ꯉꯥꯎꯍꯜꯂꯒ ꯃꯃꯥꯏ ꯃꯆꯥꯁꯦ ꯑꯩ ꯉꯥꯎꯍꯟꯕ ꯍꯦꯛ ꯁꯤꯛꯇꯠꯄ꯫ ꯃꯊꯟꯇ ꯃꯨꯔꯨꯝ ꯃꯨꯔꯨꯝ ꯁꯣꯜꯂꯤ ꯇꯦꯟꯖꯤꯡꯗꯨ꯫ ꯉꯥꯏꯍꯥꯛ ꯐꯝꯂꯒ ꯆꯠꯂꯁꯤ ꯍꯥꯏꯅꯔꯤ꯫ ꯄꯩꯁꯥ ꯄꯤꯕꯒꯤ ꯃꯇꯥꯡ ꯌꯧꯔꯛꯏ꯫ ꯇꯦꯟꯖꯤꯡ ꯃꯃꯥꯏꯗꯨ ꯉꯥꯡꯁꯤꯜꯂꯤ꯫ ꯄꯣꯀꯦꯠꯇ ꯑꯃꯨꯛ ꯍꯨꯝ ꯇꯧꯗꯨꯅ ꯂꯩ꯫ ꯄꯩꯁꯥꯁꯨ ꯌꯥꯎꯗ꯭ꯔꯕ ꯖꯤꯟꯁꯀꯤ ꯄꯣꯀꯦꯠꯇꯨꯗ ꯍꯟꯖꯤꯟ ꯍꯟꯖꯤꯟ ꯃꯥꯕꯗ ꯋꯥꯖꯔꯕꯅꯤ꯫ ꯇꯧꯔꯤꯗꯨ ꯍꯦꯟꯖꯥ ꯈꯪꯂꯦ꯫ ꯇꯦꯟꯖꯤꯡ ꯄꯩꯁꯥ ꯌꯥꯎꯗꯕꯗꯨ ꯈꯪꯂꯒ ꯃꯥꯅ ꯑꯣꯏꯅ ꯀꯧꯔꯛꯏ꯫ "ꯕꯤꯜ ꯀꯌꯥꯅꯦ ꯑꯝꯇ ꯌꯦꯡꯕꯤꯌꯨ ꯑꯩꯈꯣꯏꯒꯤꯁꯦ꯫ ꯑꯣ, ꯁꯤꯗꯩ ꯂꯧꯕꯤꯍꯧꯔꯣ꯫" ꯕꯦꯒꯇꯒꯤ ꯄꯩꯁꯥ ꯂꯧꯊꯣꯛꯇꯨꯅ ꯕꯤꯜꯗꯨ ꯄꯤꯈ꯭ꯔꯦ꯫ ꯇꯦꯟꯖꯤꯡ ꯏꯀꯥꯏꯕ ꯍꯟꯗ꯭ꯔꯦ꯫ ꯍꯦꯟꯖꯥ ꯀꯩꯁꯨ ꯈꯪꯗꯕ ꯁꯥꯔꯒ, "ꯆꯠꯂꯁꯤ ꯂꯥꯎ, ꯊꯦꯡꯈ꯭ꯔꯅꯤ꯫ ꯍꯣꯔꯦꯟ ꯀꯣꯜ ꯇꯧꯔꯛꯑꯣꯀꯣ꯫" ꯑꯁꯨꯝꯅ ꯊꯣꯛꯃꯤꯟꯅꯔꯛꯂꯦ꯫ ꯄꯥꯎ ꯑꯗꯨꯝ ꯐꯥꯎꯅꯔꯛꯄꯗꯒꯤ ꯑꯅꯤꯗꯨ ꯇꯞꯅ ꯇꯞꯅ ꯅꯛꯁꯤꯟꯅꯔꯛꯄ ꯍꯧꯔꯛꯂꯦ꯫ ꯑꯁꯨꯝ ꯑꯁꯨꯝ ꯅꯛꯁꯤꯟꯅꯔꯛꯄꯗꯒꯤ ꯑꯅꯤꯗꯨ ꯌꯥꯝꯅ ꯀꯣꯏꯅꯗ꯭ꯔꯦ꯫ ꯍꯦꯟꯖꯥꯅꯁꯨ ꯇꯦꯟꯖꯤꯡꯕꯨ ꯌꯥꯝꯅ ꯅꯨꯡꯁꯤꯖꯩ꯫ ꯑꯉꯥꯡ ꯃꯁꯦꯜꯒ ꯑꯣꯏꯕꯅꯤꯅ ꯑꯅꯤꯗꯨ ꯄꯨꯛꯅꯤꯡꯗ ꯅꯨꯡꯁꯤꯖꯩ꯫ ꯅꯣꯡꯃ ꯇꯦꯟꯖꯤꯡꯗꯨ ꯃꯊꯥ ꯁꯥꯅ ꯀꯣꯜ ꯇꯧꯔꯛꯏ꯫ "ꯀꯥꯏ ꯂꯩꯒꯦ?" ꯍꯦꯟꯖꯥꯅ, "ꯌꯨꯝ ꯂꯩꯇ꯭ꯔꯗꯤ ꯀꯥꯏ ꯂꯩꯗꯣꯏꯕ? ꯗꯗꯥꯗꯤ?" ꯇꯦꯟꯖꯤꯡ ꯃꯃꯥꯏ ꯃꯃꯤꯠꯇꯨ ꯁꯨꯛꯂꯒ, "ꯑꯩꯁꯦ ꯁꯤꯈꯤꯕꯅ ꯍꯦꯟꯅ ꯐꯔꯕ ꯃꯤꯅꯤ꯫ ꯃꯤꯔꯦꯝꯅꯦ ꯑꯩꯗꯤ, ꯀꯩꯁꯨ ꯀꯥꯟꯅꯗꯕ ꯃꯤ꯫" ꯍꯦꯟꯖꯥꯅ, "ꯀꯩꯗꯧꯔꯒꯦ? ꯑꯗꯨꯃꯥꯏ ꯍꯥꯏꯒꯅꯨ꯫ ꯍꯥꯟꯅꯁꯨ ꯑꯗꯨꯝꯁꯨ ꯍꯥꯏꯔꯦ꯫ ꯋꯥꯍꯩ ꯈꯨꯗꯤꯡ ꯁꯤꯕ ꯁꯤꯕ꯫ ꯑꯩ ꯀꯅꯥꯒ ꯂꯩꯍꯧꯗꯣꯏꯅꯣ ꯗꯗꯥ?" ꯇꯦꯟꯖꯤꯡꯅ, "ꯅꯪ ꯋꯥꯍꯧꯅꯤ ꯌꯥꯝꯅ꯫ ꯑꯩꯒꯨꯝꯕ ꯀꯥꯟꯅꯗꯕ ꯃꯤꯁꯛ ꯑꯃꯗ ꯀꯣꯛ ꯊꯥꯗꯔꯗꯤ ꯅꯪ ꯌꯥꯝ ꯃꯥꯡꯂꯅꯤ꯫" ꯍꯦꯟꯖꯥ ꯃꯈꯣꯜꯗꯨ ꯇꯞꯅ, "ꯑꯩꯅ ꯅꯪ ꯅꯨꯡꯁꯤꯔꯤꯁꯦ ꯂꯛꯅꯕ ꯅꯠꯇꯦ, ꯀꯔꯦꯝꯅꯕ ꯅꯠꯇꯦ꯫ ꯗꯗꯥꯅꯁꯨ ꯍꯥꯏꯗꯥꯏꯅꯦ, ꯗꯗꯥꯅ ꯑꯩ ꯅꯨꯡꯁꯤꯕꯁꯦ ꯊꯃꯣꯏꯗꯒꯤ ꯊꯣꯛꯂꯛꯄ ꯑꯁꯦꯡꯕ ꯅꯨꯡꯁꯤꯕꯅꯦ ꯍꯥꯏꯅ꯫ ꯑꯗꯨꯒ ꯅꯪꯅ ꯋꯥꯔꯛꯂꯕ ꯃꯇꯝꯗ ꯑꯩꯕꯨ ꯍꯦꯛ ꯍꯦꯛ ꯃꯤꯔꯥꯏꯔꯤꯁꯦ ꯀꯩꯒꯤꯅꯣ? ꯅꯪꯒꯤ ꯄ꯭ꯔꯣꯕ꯭ꯂꯦꯝ ꯑꯃ ꯂꯩꯕꯗ ꯑꯩꯁꯦ ꯅꯪꯒꯤ ꯄꯥꯎꯇꯥꯛꯐꯝ ꯑꯣꯏꯍꯜꯂꯣ ꯍꯥꯏꯕ ꯅꯠꯇ꯭ꯔꯥ? ꯑꯗꯨꯒ ꯅꯪꯅ ꯃꯤꯇꯣꯞꯀꯨꯝ ꯍꯦꯛ ꯍꯦꯛ ꯇꯧꯔꯤꯁꯦ ꯀꯩꯒꯤꯅꯣ? ꯑꯩꯁꯦ ꯅꯨꯡꯁꯤꯗ꯭ꯔꯕꯣ ꯗꯗꯥꯅ?" ꯐꯣꯟꯗꯨꯗ ꯀꯞꯄꯛꯏ ꯍꯦꯟꯖꯥꯗꯨ꯫ ꯇꯦꯟꯖꯤꯡꯅ, "ꯑꯩꯒꯤ ꯑꯋꯥꯕ ꯃꯌꯥꯝꯁꯦ ꯅꯪꯉꯣꯟꯗ ꯂꯣꯏꯅ ꯁꯤꯌꯔ ꯇꯧꯔꯗꯤ ꯅꯪꯁꯨ ꯑꯩꯕꯨ ꯅꯨꯡꯁꯤꯔꯛꯑꯣꯏ, ꯍꯩꯅꯔꯛꯑꯣꯏ꯫ ꯑꯩ ꯈꯪꯉꯤ꯫ ꯑꯗꯨꯅ ꯄꯥꯎꯁꯦ ꯇꯝꯅꯤꯡꯗ꯭ꯔꯦ꯫ ꯊꯋꯥꯏ, ꯑꯩ ꯅꯪꯕꯨ ꯅꯨꯡꯁꯤꯗꯕꯗꯤ ꯅꯠꯇꯤꯌꯦ꯫" ꯍꯦꯟꯖꯥꯗꯨ ꯍꯦꯟꯅ ꯀꯞꯄꯒ ꯍꯥꯏꯔꯛꯏ, "ꯈꯪꯉꯦ, ꯌꯥꯔꯦ꯫ ꯅꯪ ꯅꯣꯡꯇ ꯑꯩꯕꯨ ꯅꯨꯡꯁꯤꯕꯤꯕ ꯋꯥꯍꯩ ꯑꯃꯇ ꯍꯥꯏꯕ ꯌꯥꯎꯈ꯭ꯔꯕꯣ? ꯅꯨꯡꯇꯤꯒꯤ ꯅꯪꯗꯤ ꯑꯩꯉꯣꯟꯗ ꯁꯥꯎꯔ ꯁꯥꯎꯔꯒ ꯐꯣꯟ ꯊꯝꯈꯤꯕꯅꯤ꯫ ꯑꯩꯅꯇ ꯅꯪꯕꯨ ꯊꯦꯝꯕ ꯅꯠꯇ꯭ꯔꯥ? ꯅꯪꯅ ꯅꯣꯡꯃꯇ ꯑꯩꯕꯨ ꯊꯦꯝꯕꯤꯕ꯭ꯔꯣ?" ꯇꯦꯟꯖꯤꯡꯗꯨ ꯅꯣꯛꯁꯤꯟꯅꯔꯒ, "ꯑꯩꯒꯤ ꯊꯋꯥꯏ, ꯃꯔꯝ ꯃꯣꯛꯄꯤꯅꯦ ꯅꯪꯗꯤ, ꯗꯗꯥꯒꯤ ꯊꯋꯥꯏ꯫" "ꯇꯥꯅꯤꯡꯗꯦ ꯆꯣ, ꯅꯪ ꯈꯪꯉꯕ ꯃꯤꯅꯦ꯫ ꯁꯨꯝ ꯁꯥꯎꯔ ꯂꯩ꯫ ꯑꯩꯒꯤ ꯊꯋꯥꯏꯅ ꯁꯥꯎꯕꯁꯦ ꯑꯩ ꯌꯥꯝ ꯋꯥꯏꯌꯦꯕ, ꯇꯣꯛꯑꯁꯤ꯫" "ꯗꯗꯥ, ꯅꯪ ꯑꯩꯕꯨ ꯂꯥꯟꯅꯁꯨ ꯈꯟꯅꯨ꯫ ꯑꯉꯥꯡ ꯑꯣꯏꯔꯒ ꯅꯪꯉꯣꯟꯗ ꯄꯪꯍꯥꯏ ꯍꯥꯏꯕꯒꯤ ꯅꯪ ꯁꯥꯎꯅꯤꯡꯕꯁꯨ ꯐꯥꯎꯔꯝꯅꯤ꯫ ꯑꯩꯅ ꯅꯪꯉꯣꯟꯗ ꯉꯥꯡꯉꯤꯁꯦ, ꯑꯩ ꯅꯪ ꯌꯥꯝ ꯅꯨꯡꯁꯤ꯫ ꯑꯩꯈꯣꯏ ꯑꯅꯤ ꯁꯥꯒꯩ ꯆꯞ ꯃꯥꯟꯅꯩ ꯈꯪꯅ ꯈꯪꯅ ꯑꯩ ꯅꯪꯕꯨ ꯅꯨꯡꯁꯤꯖꯔꯨꯕꯅꯤ꯫ ꯑꯩꯕꯨ ꯃꯤꯇꯣꯞꯀꯨꯝ ꯏꯟꯊꯣꯛꯄꯤꯅꯣ꯫" ꯇꯦꯟꯖꯤꯡ ꯌꯥꯝ ꯇꯞꯅ ꯄꯥꯎꯈꯨꯝ ꯄꯤꯔꯛꯏ, "ꯏꯟꯊꯣꯛꯂꯣꯏ꯫ ꯗꯗꯥ ꯅꯪꯕꯨ ꯁꯨꯡꯏꯟ ꯏꯟꯊꯣꯛꯇꯨꯅ ꯊꯝꯃꯣꯏ꯫ ꯑꯗꯣ ꯑꯩ ꯋꯥꯈꯜꯁꯦ ꯌꯥꯝ ꯆꯔꯥꯡꯅꯩ, ꯇꯧꯐꯝ ꯈꯪꯗꯦ꯫ ꯑꯩ ꯏꯃꯥꯁꯦ ꯁꯨꯛꯂꯩ ꯂꯩꯃꯤꯟꯅꯅꯤꯡꯗꯦ, ꯋꯥꯈꯜ ꯆꯥꯟꯅꯗꯦꯕ꯫" ꯍꯦꯟꯖꯥ ꯅꯨꯡꯁꯤꯅ ꯄꯥꯎꯈꯨꯝ ꯄꯤꯔꯛꯏ, "ꯃꯃꯥꯗ ꯑꯗꯨꯝꯅ ꯐꯠꯇꯅ ꯈꯟꯒꯅꯨ꯫ ꯑꯩꯈꯣꯏꯕꯨ ꯃꯣꯏꯅ ꯄꯣꯛꯄꯤꯕꯗꯒꯤ ꯉꯁꯤꯒꯤ ꯃꯥꯂꯦꯝꯁꯤꯗ ꯍꯤꯡꯕ ꯐꯪꯖꯔꯤꯕ ꯅꯠꯇ꯭ꯔꯥ? ꯃꯣꯏꯅ ꯄꯣꯛꯄꯤꯕꯗꯩ ꯗꯗꯥꯒ ꯑꯩꯒꯁꯨ ꯊꯦꯡꯅꯩꯅꯦ꯫ ꯁꯤ ꯅꯨꯡꯁꯤꯗ꯭ꯔꯣ? ꯀꯅꯥꯒꯨꯝꯕ ꯃꯃꯥ ꯂꯩꯖꯗꯕ ꯀꯌꯥ ꯑꯃꯗꯤ ꯃꯃꯤꯠꯇ ꯃꯄꯤ ꯇꯥꯅ ꯃꯃꯥꯇꯕꯨ ꯍꯜꯂꯛꯅꯕ ꯀꯞꯅꯔꯤꯅꯤ꯫ ꯃꯃꯥꯕꯨ ꯏꯟꯊꯣꯛꯇꯨꯅ ꯊꯝꯕꯤꯅꯨ꯫" ꯇꯦꯟꯖꯤꯡꯅ, "ꯑꯩꯒ ꯃꯥꯒꯁꯦ ꯋꯥꯈꯜ ꯁꯨꯛꯆꯥꯟ ꯆꯥꯟꯅꯕ ꯉꯝꯗꯦ꯫ ꯑꯩ ꯈꯣꯏꯗꯧ ꯄꯨꯡꯁꯥꯎ ꯁꯥꯎꯅꯤꯡꯉꯤ꯫ ꯌꯨꯝꯗ ꯆꯠꯈ꯭ꯔꯁꯤꯔ ꯈꯜꯂꯤꯅꯤ꯫ ꯑꯩ ꯃꯣꯏꯒ ꯂꯩꯃꯤꯟꯅꯅꯤꯡꯗꯦ꯫" "ꯑꯗꯨꯃꯥꯏꯅ ꯍꯥꯏꯅꯨ ꯍꯥꯏꯔꯒ, ꯄꯨꯛ ꯐꯠꯇꯕ꯫ ꯑꯣ, ꯊꯋꯥꯏ ꯂꯥꯛꯄ꯫ ꯃꯤꯅ ꯍꯥꯏꯁꯦ ꯈꯔ ꯈꯔ ꯇꯥꯕꯤꯌꯣꯃꯤ꯫ ꯑꯗꯣ ꯀꯩꯒꯤ ꯈꯠꯅꯔꯤꯅꯣ? ꯃꯔꯝꯗꯣ ꯁꯦꯡꯅ ꯍꯥꯏꯔꯛꯑꯣ꯫" ꯇꯦꯟꯖꯤꯡꯅ, "ꯄꯩꯁꯥꯒꯤꯅꯤꯗ꯫" "ꯀꯩ ꯄꯩꯁꯥꯒꯤ? ꯀꯩꯗ ꯁꯤꯖꯤꯟꯅꯅꯕꯅꯣ?" "ꯑꯩꯒꯤ ꯊꯕꯛ ꯑꯃꯗ ꯁꯤꯖꯤꯟꯅꯗꯣꯏꯅꯤ꯫ ꯂꯥꯏꯔꯤꯛꯁꯨ ꯂꯩꯗꯧꯕ, ꯑꯇꯩ ꯃꯌꯥꯝ ꯑꯃꯁꯨ ꯂꯩꯔꯦ꯫ ꯃꯔꯝ ꯌꯥꯝ ꯌꯥꯝꯃꯦ ꯑꯗꯨꯏꯅꯦ꯫" "ꯄꯩꯁꯥ ꯀꯌꯥ ꯆꯤꯜꯂꯤꯅꯣ? ꯑꯩꯉꯣꯟꯗ ꯍꯥꯏꯔꯛꯄ ꯌꯥꯗ꯭ꯔꯣ? ꯌꯨꯝꯗ ꯈꯠꯅꯗ꯭ꯔꯁꯨ?" "ꯃꯣꯏꯗꯤ ꯈꯠꯅꯗ꯭ꯔꯤꯉꯩ ꯄꯩꯁꯥ ꯊꯣꯛꯇꯕꯗꯨꯏ ꯅꯪꯉꯣꯟꯗ ꯑꯗꯨꯝ ꯂꯧꯕꯗꯣ ꯑꯩꯁꯨ ꯏꯀꯥꯏ꯫" ꯍꯦꯟꯖꯥꯗꯨ ꯀꯨꯞꯊꯅ ꯍꯥꯏꯔꯛꯏ꯫ "ꯑꯩꯉꯣꯟꯗꯒꯤ ꯂꯧꯃꯟꯗꯅ ꯏꯀꯥꯏ ꯀꯥꯏꯅ ꯑꯗꯨꯃꯥꯏ ꯍꯥꯏꯗꯧ ꯑꯣꯏꯔꯗꯤ ꯑꯩ ꯇꯨꯃꯤꯟꯅ ꯂꯩꯈ꯭ꯔꯒꯦ꯫ ꯄꯥꯎ ꯐꯥꯎꯅꯔꯔꯣꯏꯁꯦ꯫ ꯑꯩꯈꯣꯏ ꯑꯅꯤꯁꯦ ꯆꯞ ꯃꯥꯟꯅꯕ ꯅꯠꯇ꯭ꯔꯥ? ꯑꯩꯅ ꯈꯜꯂꯛꯄ ꯋꯥꯈꯜꯒ ꯗꯗꯥꯅ ꯈꯜꯂꯛꯄ ꯋꯥꯈꯜꯒ ꯌꯥꯝ ꯈꯦꯠꯅꯔꯤꯁꯦ ꯀꯩꯒꯤꯅꯣ?" "ꯅꯪ ꯑꯗꯨꯃꯥꯏ ꯍꯥꯏꯅꯨ꯫ ꯂꯥꯏꯔꯕ ꯍꯥꯏꯁꯦ ꯐꯖꯕ ꯑꯃ ꯂꯩꯇꯦ꯫ ꯅꯪꯁꯨ ꯈꯪꯉꯝꯒꯅꯤ꯫ ꯄꯩꯁꯥ ꯀꯌꯥꯅꯣ? ꯀꯣꯏꯊꯣꯛꯇꯅ ꯂꯩꯔꯅꯨ꯫" "5,000ꯅꯤ꯫ ꯑꯦꯀꯥꯎꯟꯇ ꯀꯥꯞꯄꯛꯑꯒꯦ, ꯗꯗꯥ ꯑꯗꯨꯝ ꯂꯧꯊꯣꯛꯆꯔꯣ꯫" "ꯑꯩ ꯊꯨꯅ ꯁꯤꯡꯕꯤꯅꯤꯗ꯫" "ꯁꯤꯡꯕꯤꯗ꯭ꯔꯁꯨ ꯌꯥꯖꯔꯦ꯫" ꯄꯩꯁꯥꯗꯨ ꯑꯦꯀꯥꯎꯟꯗ ꯍꯦꯛ ꯀꯥꯞꯄꯛꯄꯒ ꯕꯣꯏꯆꯥꯍꯣꯏꯒ ꯄꯥꯕ ꯍꯧꯈ꯭ꯔꯦ꯫ ꯕꯣꯏꯆꯥꯅ ꯂꯛꯅꯔꯛꯏ꯫ "ꯇꯦꯟꯖꯤꯡꯍꯣꯏꯗꯤ ꯄꯩꯁꯥ ꯄꯥꯏꯕ ꯅꯨꯄꯤ ꯀꯣꯏꯕ ꯀꯥꯏꯁꯦ ꯌꯥꯗꯦꯀꯣ꯫" ꯇꯦꯟꯖꯤꯡꯅ, "ꯇꯥꯅꯤꯡꯗꯦꯀꯣ, ꯋꯥꯊꯤ ꯋꯥꯔꯦꯝ ꯉꯥꯡꯅꯨ꯫ ꯐꯠꯇ꯭ꯔꯣꯗꯣ, ꯄꯩꯁꯥ ꯄꯥꯏꯕꯤ ꯅꯨꯄꯤ ꯀꯣꯏꯕꯩ ꯉꯁꯤ ꯑꯩꯈꯣꯏ ꯄꯣꯠ ꯋꯥꯠꯇ꯭ꯔꯤꯁꯤꯗꯤ꯫ ꯅꯪ ꯍꯦꯟꯖꯥꯗꯣ ꯀꯥꯎꯊꯣꯛꯅꯨꯍꯦ ꯚꯥꯏ꯫" "ꯌꯥꯔꯦ ꯕꯥ, ꯑꯝꯇ ꯂꯦꯞꯄꯣ꯫ ꯉꯥꯎꯗꯧꯗꯣ ꯉꯥꯎꯔꯁꯦ꯫ ꯃꯇꯝ ꯃꯥꯡꯍꯟ ꯂꯩꯔꯦ ꯅꯣꯏꯅ ꯃꯔꯣꯜ ꯑꯃ꯫" ꯍꯧꯅꯗꯨꯅ ꯀꯥꯡꯕꯨꯗꯨ ꯃꯣꯏꯒꯤ ꯍꯩꯅꯕꯤꯗꯨ ꯍꯧꯈ꯭ꯔꯦ꯫ ꯖꯦꯝꯁ ꯃꯄꯥꯗ ꯑꯣꯟꯁꯤꯜꯂꯒ ꯅꯤꯡꯉꯥꯏ ꯇꯧꯔꯛꯏ꯫ "ꯕꯕꯥ, ꯕꯕꯥꯍꯣꯏꯅ ꯍꯥꯏꯕꯗ ꯀꯩꯁꯨ ꯌꯥꯔꯣꯏꯗꯕ ꯂꯩꯇꯦꯕ꯫" ꯖꯦꯝꯁꯀꯤ ꯃꯄꯥ ꯖꯥꯇꯤꯅ, "ꯑꯩ ꯏꯀꯥꯏꯌꯦꯕ꯫ ꯑꯗꯨ ꯋꯥꯗꯣ ꯍꯥꯏꯕ ꯉꯝꯃꯣꯏ ꯍꯥꯏꯕꯅꯤ ꯊꯣꯏꯕ ꯅꯪꯕꯣ꯫ ꯏꯆꯣꯞ ꯆꯣꯞꯅꯗꯧ ꯋꯥꯅꯤ ꯃꯗꯨ꯫" ꯖꯦꯝꯁꯅ, "ꯀꯌꯥꯝ ꯀꯥꯏꯕ ꯋꯥꯅꯣ ꯁꯤꯕꯣ? ꯄꯥꯝꯃꯤ ꯅꯨꯡꯁꯤ ꯏꯃꯧ ꯑꯣꯏꯖꯔꯒꯦ ꯍꯥꯏꯕꯗ ꯀꯅꯥꯅ ꯊꯤꯅ ꯉꯥꯡꯉꯛꯇꯧ ꯂꯩꯒꯦ?" ꯖꯥꯇꯤ ꯃꯆꯥꯗ ꯌꯦꯡꯉꯒ, "ꯆꯪꯊꯣꯛ ꯆꯪꯁꯤꯟ ꯇꯧꯗꯅ ꯑꯁꯨꯛ ꯐꯖꯅ ꯂꯣꯏꯅꯔꯤꯁꯦ, ꯈꯤꯇꯗ ꯃꯔꯤ ꯇꯠꯅꯕꯗꯣ ꯑꯩ ꯄꯥꯝꯗꯕꯗꯨꯏꯅꯦ꯫" ꯖꯦꯝꯁꯅ, "ꯈꯪꯗꯦꯀꯣ ꯕꯕꯥ, ꯑꯩꯗꯤ ꯍꯥꯏꯔꯨꯗꯕ ꯌꯥꯔꯣꯏ ꯍꯥꯏꯁꯤꯅꯤ꯫ ꯕꯕꯥꯅ ꯈꯔ ꯐꯅꯕ ꯍꯥꯏꯕꯤꯌꯨ꯫" ꯖꯦꯝꯁꯀꯤ ꯃꯃꯥ ꯖꯥꯟꯁꯤ ꯆꯥ ꯄꯥꯏꯔꯒ ꯆꯪꯉꯛꯏ꯫ ꯆꯥꯗꯨ ꯇꯦꯕꯜꯗ ꯊꯝꯃꯒ, "ꯀꯩ ꯋꯥꯅꯣ ꯅꯈꯣꯏ ꯅꯄꯥꯝꯆꯥꯅ ꯑꯗꯨꯛ ꯃꯨꯟꯅ ꯈꯟꯅꯔꯝꯃꯤꯁꯤꯅ?" "ꯑꯣ, ꯄꯨꯟꯁꯤꯕ ꯍꯣꯏꯒꯤ ꯃꯆꯥ ꯍꯦꯟꯖꯥꯗꯣ ꯄꯥꯝꯃꯤ, ꯅꯃꯧ ꯑꯣꯏꯒꯦ ꯍꯥꯏꯔꯨꯆꯣ ꯁꯤꯅꯤꯗꯅ꯫" ꯖꯥꯟꯁꯤꯅ, "ꯑꯗꯨꯕꯨ ꯀꯌꯥꯝ ꯀꯥꯏꯕ ꯋꯥꯅꯣꯗ? ꯅꯨꯄꯤ ꯃꯆꯥꯗꯣ ꯃꯁꯛꯁꯨ ꯐꯖꯩ, BAꯁꯨ ꯂꯣꯏꯁꯤꯜꯂꯛꯀꯗꯧꯔꯦ, ꯃꯄꯨꯡ ꯐꯥꯔꯦꯅꯦ, ꯍꯥꯏꯕꯤꯕ ꯌꯥꯔꯦꯅ꯫" ꯖꯦꯝꯁ ꯏꯀꯥꯏꯕꯒ ꯈꯪꯕ ꯅꯠꯇꯦ꯫ ꯃꯃꯥꯅ ꯌꯥꯔꯛꯄ ꯃꯥꯟꯕ ꯋꯥꯉꯥꯡꯗꯨꯗ, "ꯑꯗꯨꯅꯦꯕ, ꯌꯥꯔꯛꯀꯅꯤꯕ, ꯏꯃꯥꯅꯁꯨ ꯍꯥꯏꯔꯤꯁꯤꯅꯤ꯫" ꯖꯥꯇꯤ ꯀꯞꯇꯨ ꯄꯥꯏꯈꯠꯂꯒ, "ꯑꯩꯅ ꯑꯗꯨ ꯏꯀꯥꯏꯕꯒꯤ ꯋꯥꯅꯤ꯫ ꯏꯆꯥ ꯍꯦꯟꯖꯥꯗꯨ ꯅꯨꯡꯁꯤ, ꯑꯩꯁꯨ ꯄꯥꯝꯂꯤꯕꯅꯤꯅꯦ꯫ ꯑꯩꯈꯣꯏꯅ ꯃꯣꯏꯒꯤ ꯃꯄꯥꯜ ꯇꯥꯡꯕ ꯍꯥꯏꯗꯨ ꯊꯣꯛꯂꯦ꯫ ꯑꯗꯨꯅ ꯇꯧꯕꯤꯃꯜ ꯁꯛ ꯈꯪꯗꯕ ꯑꯣꯏꯅ ꯊꯣꯛꯇꯧꯔꯤꯕ꯫" "ꯑꯣ, ꯌꯥꯔꯛꯑ ꯐꯔꯦ, ꯌꯥꯔꯛꯇ꯭ꯔꯦ ꯃꯍꯨꯅꯤ꯫ ꯑꯗꯨ ꯈꯪꯅꯕ ꯏꯃꯨꯡ ꯃꯁꯦꯜ ꯑꯣꯏꯕꯩ ꯍꯥꯏꯕꯅꯤ꯫ ꯏꯆꯥꯒꯤꯕꯨ ꯑꯩꯈꯣꯏꯅ ꯍꯥꯏꯗꯅ ꯀꯅꯥꯅ ꯍꯥꯏꯗꯣꯏꯅꯣ?" ꯖꯥꯇꯤꯅ, "ꯍꯣꯏ, ꯍꯣꯏ, ꯍꯣꯏ, ꯑꯗꯨ ꯌꯦꯡꯕ ꯍꯥꯏꯗꯨꯅꯤ꯫ ꯑꯩꯗꯤ ꯑꯣꯟꯊꯣꯛꯅ ꯏꯀꯥꯏꯗꯧꯔꯤꯗ꯫" ꯖꯦꯝꯁ ꯃꯣꯟꯗꯥꯒꯗꯨ ꯅꯨꯡꯉꯥꯏꯅ ꯍꯧꯒꯠꯂꯒ ꯃꯥꯒꯤ ꯀꯥꯗ ꯀꯥꯈ꯭ꯔꯦ꯫ ꯑꯃꯨꯛ ꯑꯃꯨꯛꯁꯨ ꯃꯃꯥꯏꯗ ꯑꯣꯟꯊꯣꯔꯛꯏ, ꯃꯃꯥꯒ ꯃꯄꯥꯒꯗꯨ ꯀꯩꯀꯩ ꯍꯥꯏꯅꯈ꯭ꯔꯦ ꯍꯥꯏꯅ꯫ "ꯍꯣꯏꯗ, ꯃꯣꯏ ꯊꯣꯛ ꯇꯧꯖꯔꯁꯅꯨ, ꯑꯩ ꯌꯥꯎꯔꯔꯣꯏꯒꯦ꯫ ꯌꯥꯗꯤ ꯌꯥꯔꯛꯀꯅꯤ ꯀꯩꯅꯣ, ꯃꯣꯏ ꯏꯃꯨꯡꯗꯣ ꯋꯥꯈꯜ ꯌꯥꯝ ꯂꯩꯕ ꯏꯃꯨꯡꯅꯤ꯫ ꯃꯣꯏ ꯃꯄꯥꯅꯒ ꯑꯩꯉꯣꯟꯗꯒ ꯇꯧꯕ ꯃꯑꯣꯡꯗꯨꯒꯤ ꯍꯥꯏꯔꯨꯔꯗꯤ ꯌꯥꯔꯛꯄꯁꯨ ꯌꯥꯏ꯫ ꯍꯦ ꯖꯦꯝꯁ ꯍꯥꯏꯕ ꯏꯕꯨꯡꯉꯣ, ꯅꯪ ꯅꯗꯥꯎꯗꯤ ꯌꯥꯏꯍꯦ, ꯅꯨꯄꯤ ꯃꯁꯛ ꯐꯖꯕ ꯐꯪꯗꯣꯔꯦ꯫" ꯋꯥꯈꯜꯒꯗꯨ ꯅꯨꯡꯉꯥꯏꯅ ꯍꯦꯟꯖꯥꯒꯤ ꯐꯦꯁꯕꯨꯛꯇ ꯊꯥꯒꯠꯄ ꯐꯣꯇꯣꯁꯤꯡꯗꯨ ꯆꯪ ꯆꯪꯗꯨꯅ ꯌꯦꯡꯉꯤ꯫ ꯅꯨꯄꯥ ꯃꯌꯥꯝꯁꯨ ꯀꯃꯦꯟꯠꯀ ꯄꯤꯔꯤꯅꯦ꯫ ꯁꯤ ꯅꯨꯄꯤꯁꯦ ꯅꯨꯄꯥꯒ ꯀꯣꯏꯅꯖꯥꯠꯂꯣ? ꯀꯣꯏꯔꯝꯃꯁꯨ ꯎꯄꯥꯏ ꯂꯩꯇꯦ, ꯑꯩꯒ ꯗꯣꯡ ꯗꯣꯡ ꯇꯧ ꯇꯥꯕꯅꯤ꯫ ꯃꯈꯥꯗꯅ ꯖꯥꯟꯁꯤꯅ ꯖꯥꯇꯤꯗ, "ꯅꯆꯥꯁꯦ ꯅꯨꯄꯤ ꯊꯤꯕ ꯌꯥꯔꯕꯅꯤ, ꯃꯊꯟꯇꯅꯤ꯫ ꯊꯤꯖꯤꯟꯕꯤꯔꯒ ꯅꯨꯄꯤꯗꯨꯅ ꯍꯥꯏꯕ ꯏꯜꯍꯜꯂꯁꯤ꯫ ꯑꯩꯈꯣꯏꯅ ꯍꯥꯏꯕꯗꯤ ꯈꯔ ꯇꯥ, ꯈꯔ ꯇꯥꯗ ꯃꯋꯥ ꯂꯧꯕꯤꯗ꯭ꯔꯁꯤ꯫ ꯅꯨꯄꯤꯗꯨ ꯂꯥꯛꯂꯒ ꯃꯔꯥꯏꯅ ꯀ꯭ꯔꯛ ꯀ꯭ꯔꯛ ꯂꯥꯛꯆꯈ꯭ꯔꯅꯤ꯫ ꯃꯈꯣꯏ ꯕꯕꯥꯁꯨ ꯑꯩꯅ ꯂꯥꯛꯂꯤꯕꯁꯤꯅꯤ꯫" "ꯍꯥꯏ ꯃꯃꯥ, ꯅꯪ ꯆꯠꯂꯨ ꯁ꯭ꯋꯥꯏꯗ꯫ ꯃꯃꯥꯏꯁꯦ ꯏꯀꯥꯏꯗꯦꯅꯦ ꯍꯟꯊꯪꯁꯤꯗ꯫ ꯃꯆꯥꯒꯤ ꯃꯃꯧ ꯍꯥꯏꯕ ꯆꯠꯄꯒꯤ ꯋꯥꯔꯤ ꯁꯥꯔꯤꯗꯨꯒ ꯃꯥꯅ ꯑꯣꯏꯅꯒ ꯏꯔꯥꯡꯒ ꯇꯧꯔꯗꯅ꯫ ꯖꯦꯟꯁꯤꯅ, "ꯍꯥ ꯍꯥꯌꯣ, ꯁꯨꯝ ꯄ꯭ꯔꯃꯥꯟꯗꯣ ꯄꯤꯕꯩ ꯋꯥꯅꯤ ꯀꯩꯅꯣ꯫ ꯃꯣꯏ ꯕꯕꯥꯁꯨ ꯃꯇꯝꯗꯨꯗ ꯄꯨꯡꯉꯧ ꯉꯧꯈꯤꯕꯗꯣ ꯑꯩꯉꯣꯟꯗ꯫" ꯁꯤ ꯍꯥꯏꯔꯒ ꯀꯞꯁꯤꯡꯗꯨ ꯄꯥꯏꯔꯒ ꯅꯣꯛꯇꯨꯅ ꯊꯣꯛꯈ꯭ꯔꯦ꯫ ꯃꯊꯪꯒꯤ ꯑꯌꯨꯛꯅꯦ, ꯖꯥꯇꯤꯒ ꯖꯥꯟꯁꯤꯒꯗꯨ ꯃꯆꯥꯒꯤ ꯃꯃꯧ ꯍꯥꯏꯕ ꯂꯥꯛꯏ꯫ "ꯍꯩꯃꯥ, ꯖꯥꯇꯤ, ꯅꯈꯣꯏ ꯅꯇꯩ ꯅꯅꯥꯎꯗꯤ ꯑꯌꯨꯛꯁꯤꯗ ꯀꯗꯣꯝ ꯆꯠꯂꯨꯔꯦ? ꯐꯤ ꯑꯉꯧꯕꯗꯨꯒ ꯆꯟꯗꯣꯜꯂꯣ ꯆꯋꯥꯋꯣ?" ꯊꯕꯛ ꯂꯣꯏꯁꯤꯟꯗꯨꯅ ꯂꯩꯔꯝꯕꯤ ꯍꯦꯟꯖꯥꯒꯤ ꯃꯃꯥ ꯊꯥꯁꯅꯥꯗꯨ ꯑꯅꯤꯗꯨꯅ ꯇꯧꯔꯛꯂꯤꯕꯗꯨ ꯎꯕꯗ ꯍꯥꯏꯔꯛꯄꯅꯤ꯫ ꯖꯥꯟꯁꯤꯅ, "ꯍꯣꯏ, ꯏꯆꯦꯃ ꯍꯣꯏꯒ ꯋꯥꯔꯤ ꯁꯥꯒꯦꯅ ꯑꯍꯤꯡꯒ ꯇꯨꯝꯗꯈꯩ ꯉꯟꯇꯥꯅ ꯍꯦꯛꯇ ꯂꯥꯛꯂꯕꯅꯦ꯫" "ꯑꯣ, ꯀꯥꯈꯠꯂꯣ, ꯀꯥꯈꯠꯂꯣ, ꯃꯤꯇꯣꯞꯇꯧꯅ ꯂꯦꯞꯄ ꯂꯩꯔꯅꯨ꯫" ꯑꯍꯨꯝꯗꯣ ꯍꯔꯥꯎ ꯍꯔꯥꯎ ꯏꯃꯨꯡ ꯆꯪꯂꯛꯂꯦ꯫ ꯍꯦꯟꯖꯥꯒꯤ ꯃꯄꯥ ꯄꯨꯟꯁꯤꯕꯁꯨ ꯌꯥꯎꯅ ꯄꯨꯟꯅ ꯋꯥꯔꯤ ꯁꯥꯕ ꯍꯧꯔꯛꯏ꯫ ꯖꯥꯇꯤꯅ, "ꯁꯨꯝꯗꯧꯕꯅꯤ, ꯁꯣꯝ ꯄꯨꯟꯁꯤꯕꯒꯤ ꯏꯆꯥꯁꯦ ꯑꯩꯒꯤ ꯏꯃꯧ ꯑꯣꯏꯖꯔꯒꯦꯅ ꯍꯦꯛꯇ ꯍꯥꯏꯕ ꯂꯥꯛꯆꯔꯕꯅꯤ꯫ ꯕꯦꯕꯥꯔ ꯀꯥꯏ ꯍꯥꯏꯗꯨꯅ ꯋꯥꯔꯧꯅꯒꯨꯝꯁꯤꯀꯣ꯫" ꯊꯥꯁꯅꯥꯗꯨ ꯅꯣꯛꯂꯒ, "ꯍꯩꯃꯥ, ꯑꯗꯨꯗꯤ ꯏꯆꯥ ꯖꯦꯝꯁꯀꯤꯅꯤꯅ?" ꯖꯥꯟꯁꯤꯅ, "ꯅꯠꯇ꯭ꯔꯗꯤ ꯏꯆꯦ, ꯑꯩꯒꯤꯗꯤ ꯑꯇꯣꯞꯄ ꯏꯆꯥ ꯀꯅꯥ ꯂꯩꯔꯤ?" ꯄꯨꯟꯁꯤꯕꯗ ꯑꯃꯨꯛ ꯑꯣꯟꯁꯤꯜꯂꯒ, "ꯇꯥꯏꯕꯨꯡꯉꯣ, ꯇꯥꯏꯕꯨꯡꯉꯣ ꯍꯣꯏꯅ ꯌꯥꯕꯤꯔꯛꯀꯗ꯭ꯔꯥ ꯍꯥꯏꯅ ꯏꯆꯥꯒꯤ ꯑꯆꯧꯕ ꯄꯣꯠꯂꯨꯝꯁꯦ ꯊꯣꯡꯒꯠꯇꯨꯅ ꯂꯥꯛꯆꯔꯕꯅꯤ꯫ ꯉꯥꯏꯁꯦꯟ ꯑꯣꯏꯅꯕ ꯄꯥꯝꯖꯗꯨꯅ ꯂꯩꯖꯔꯝꯕꯅꯦ ꯅꯅꯥꯎꯍꯣꯏꯗꯤ꯫" ꯄꯨꯟꯁꯤꯕꯗꯨ ꯅꯣꯛꯊꯣꯔꯛꯏ꯫ "ꯑꯩꯒꯤ ꯏꯆꯥꯅꯨꯄꯤꯁꯤꯕꯨ ꯂꯩꯁꯥꯕꯤ ꯐꯥꯔꯕ꯭ꯔꯥꯅꯦ ꯖꯥꯇꯤ? ꯖꯦꯝꯁꯀꯤ ꯑꯣꯏꯔꯗꯤ ꯄꯤꯕ ꯇꯥꯕꯅꯤꯅꯦ꯫ ꯑꯩꯈꯣꯏ ꯅꯣꯏ ꯍꯥꯟꯅꯗꯩꯁꯨ ꯑꯗꯨꯝ ꯈꯪꯅꯗꯨꯅ ꯂꯩꯔꯕꯅꯤ꯫ ꯌꯥꯔꯦ ꯍꯦꯛꯇ ꯈꯜꯂꯣ, ꯃꯄꯥ ꯑꯩꯅ ꯌꯥꯔꯦꯀꯣ꯫" ꯃꯄꯥꯟꯗ ꯉꯥꯡꯅꯔꯤꯕꯗꯨ ꯍꯦꯟꯖꯥ ꯇꯥꯗꯕ ꯅꯠꯇꯦ, ꯇꯥꯔꯤꯕꯅꯤ꯫ "ꯀꯩꯅꯣ ꯑꯩꯈꯣꯏ ꯕꯕꯥꯅ ꯈꯜꯂꯤ ꯋꯥꯈꯜꯁꯤꯕꯣ? ꯃꯤ ꯃꯁꯛꯁꯨ ꯀꯩꯝꯇ ꯌꯦꯡꯗꯅ ꯍꯦꯛꯇ ꯍꯣꯏ ꯍꯥꯏꯗꯣꯛꯄꯁꯤꯕꯨ꯫ ꯑꯩꯅ ꯀꯔꯤ ꯄꯥꯝꯃꯤ ꯍꯥꯏꯕꯗꯤ ꯃꯣꯏ ꯀꯩꯁꯨ ꯈꯪꯕꯤꯗꯦ꯫" ꯍꯦꯟꯖꯥꯗ ꯁꯥꯎꯅꯤꯡꯕꯅ ꯀꯞꯀꯦ ꯇꯧꯔꯛꯏ꯫ ꯃꯔꯨꯝ ꯊꯨꯞꯅ ꯂꯣꯠꯇꯨꯅ ꯃꯄꯥꯟꯗ ꯉꯥꯡꯅꯔꯤꯕꯗꯨ ꯇꯥꯕ ꯉꯝꯁꯤꯜꯂꯛꯇ꯭ꯔꯦ꯫ ꯊꯨꯅ ꯃꯥꯒꯤ ꯀꯥꯗ ꯆꯪꯁꯤꯟꯗꯨꯅ ꯀꯞꯈ꯭ꯔꯦ꯫ "ꯏꯃꯥ, ꯅꯪꯁꯨ ꯅꯨꯄꯤꯅꯤꯀꯣ꯫ ꯑꯩꯕꯨ ꯇꯁꯦꯡꯅ ꯅꯨꯡꯁꯤꯔꯗꯤ ꯅꯪ ꯕꯕꯥꯕꯨ ꯈꯥꯝꯕꯤꯌꯨ꯫ ꯑꯩ ꯖꯦꯝꯁꯇ ꯂꯨꯍꯣꯡꯕꯤꯒꯅꯨ꯫" ꯁꯣꯝ ꯃꯈꯥꯗꯅ ꯑꯍꯜꯁꯤꯡꯗꯨ ꯅꯣꯛ ꯅꯣꯛꯇꯨꯅ ꯋꯥꯔꯤꯗꯨ ꯃꯈꯥ ꯆꯠꯊꯔꯝꯃꯤ꯫ ꯖꯟꯁꯤꯅ, "ꯇꯥꯏꯕꯨꯡꯉꯣ ꯍꯣꯏꯅ ꯑꯁꯨꯝꯅ ꯌꯥꯕꯤꯔꯛꯀꯅꯤ ꯍꯥꯏꯕꯁꯦ ꯊꯥꯕꯨ ꯊꯥꯖꯔꯨꯗꯦ꯫ ꯑꯣꯟꯊꯣꯛꯅ ꯅꯨꯡꯉꯥꯏꯖꯈ꯭ꯔꯦ ꯑꯩꯈꯣꯏꯗꯤ꯫" ꯄꯨꯟꯁꯤꯕꯅ, "ꯑꯩꯈꯣꯏ ꯏꯕꯦꯝꯃꯅ ꯄꯣꯛꯄ ꯏꯆꯥꯅꯤ, ꯐꯩ ꯈꯜꯂꯤ ꯑꯩꯒꯤ ꯃꯣꯠꯇꯗꯤ꯫ ꯍꯥ ꯃꯃꯥ, ꯀꯥꯏꯕ꯭ꯔꯥꯅꯦ ꯑꯩꯅ ꯍꯥꯏꯁꯦ?" ꯊꯥꯁꯅꯥꯗ ꯑꯣꯟꯁꯤꯟꯗꯨꯅ ꯍꯪꯉꯛꯏ꯫ ꯊꯥꯁꯅꯥ ꯅꯣꯛꯂꯒ, "ꯆꯨꯝꯃꯤ, ꯆꯨꯝꯃꯤ꯫ ꯑꯩꯈꯣꯏ ꯁꯤꯗꯁꯨ ꯇꯣꯏꯅ ꯂꯥꯛꯂꯤꯕꯅꯦ ꯑꯉꯥꯡꯗꯣ꯫ ꯍꯟꯗꯛ ꯃꯔꯛ ꯂꯥꯛꯇꯦ ꯍꯥꯏꯕꯗꯤ ꯃꯅꯨꯡꯗ ꯑꯆꯧꯕ ꯃꯔꯝ ꯑꯃ ꯂꯩꯔꯝꯃꯤꯗꯅ꯫" ꯃꯌꯥꯝꯗꯣ ꯑꯃꯨꯛꯇꯪ ꯋꯥ ꯂꯥꯎꯅ ꯅꯣꯛꯏ꯫ ꯖꯥꯇꯤꯅ, "ꯇꯛꯄꯗ ꯇꯛꯄꯗ ꯈꯥꯡ ꯉꯝꯗꯗꯅ ꯆꯦꯜꯂꯛꯂꯤꯅꯦ ꯑꯩꯈꯣꯏ꯫" ꯄꯨꯟꯁꯤꯕꯅ, "ꯍꯩꯃꯥ, ꯅꯨꯄꯥ ꯃꯁꯥꯅ ꯍꯥꯏꯔꯨꯆꯣ ꯍꯥꯏꯔꯤꯕ? ꯑꯩꯗꯤ ꯃꯃꯥ ꯃꯄꯥ ꯑꯣꯏꯕ ꯅꯈꯣꯏ ꯑꯅꯤꯅ ꯄꯥꯝꯕꯗꯒꯤ ꯂꯥꯛꯂꯤꯅꯤ ꯍꯥꯏꯅ ꯈꯜꯂꯨꯔꯤꯕꯅꯤ꯫ ꯅꯨꯄꯥ ꯃꯁꯥꯕꯨ ꯌꯥꯕ꯭ꯔꯣ ꯍꯪꯒꯦ ꯈꯜꯂꯝꯕꯅꯤ꯫ ꯐꯔꯦ, ꯐꯔꯦ꯫" ꯖꯥꯇꯤ ꯃꯈꯣꯜꯗꯣ ꯍꯧꯔꯞꯅ, "ꯑꯗꯨꯗꯤ ꯋꯥꯁꯤ ꯁ꯭ꯋꯥꯏꯗ ꯂꯣꯏꯁꯤꯜꯂꯁꯤꯅꯦ꯫" ꯊꯥꯁꯅꯥ ꯅꯣꯛꯃꯤ ꯅꯣꯛꯃꯤ, "ꯂꯣꯏꯔꯦ, ꯂꯣꯏꯔꯦ, ꯋꯥ ꯍꯥꯏꯕꯨ ꯁꯤꯅꯦ꯫" ꯑꯁꯨꯝꯅ ꯏꯃꯨꯡ ꯑꯅꯤꯗꯨ ꯍꯔꯥꯎ ꯇꯌꯥꯝꯅ ꯅꯣꯛꯃꯤꯟꯅꯗꯨꯅ ꯋꯥꯔꯤ ꯋꯥꯇꯥꯏ ꯇꯧꯏ꯫ ꯊꯥꯁꯅꯥꯅ ꯆꯥ ꯂꯣꯜꯂꯒ ꯃꯌꯥꯝꯗꯨ ꯊꯛꯃꯤꯟꯅꯩ꯫ ꯖꯥꯇꯤꯒ ꯖꯥꯟꯁꯤꯒꯁꯨ ꯊꯧꯒꯜꯂꯣꯟ ꯑꯃ ꯎꯠꯂꯝꯂꯒ ꯃꯌꯨꯝꯗ ꯍꯟꯈ꯭ꯔꯦ꯫ ꯊꯥꯁꯅꯥ ꯃꯆꯥꯕꯨ ꯆꯥꯛ ꯆꯥꯅꯕ ꯍꯧꯗꯣꯛꯄ ꯀꯥꯔꯛꯏ꯫ ꯃꯆꯥꯗꯨ ꯇꯨꯃꯤꯟꯅ ꯀꯞꯇꯨꯅ ꯂꯩꯔꯝꯕꯗꯨ ꯎꯕꯗ ꯀꯔꯤꯅꯣ ꯈꯪꯗꯕꯅꯤꯅ ꯒ꯭ꯌꯥꯟ ꯇꯥꯗ꯭ꯔꯤ꯫ ꯃꯆꯥꯒꯤ ꯃꯅꯥꯛꯇ ꯆꯪꯁꯤꯟꯗꯨꯅ ꯃꯁꯝꯗꯨ ꯍꯥꯏꯒꯠꯄꯤ꯫ "ꯏꯆꯥ, ꯀꯩꯗꯧꯔꯒꯦ? ꯆꯥꯛ ꯆꯥꯔꯁꯤ ꯂꯥꯛꯑꯣꯅ ꯅꯄꯥꯅ ꯉꯥꯏꯍꯧꯔꯤꯅꯦ꯫" ꯍꯦꯟꯖꯥ ꯃꯈꯣꯟꯗꯨ ꯀꯞꯄꯨꯕꯒꯤ ꯏꯁꯤ ꯁꯤꯔꯦ꯫ ꯍꯦꯛ ꯍꯦꯛ ꯂꯥꯎꯅ, "ꯏꯃꯥ, ꯅꯣꯏꯅ ꯁꯤꯜꯂꯤꯕ ꯊꯕꯛꯁꯦ ꯑꯩ ꯄꯥꯝꯗꯤꯌꯦ꯫" ꯊꯥꯁꯅꯥꯅ, "ꯀꯩꯗꯧꯔꯒꯦꯅꯦ? ꯅꯪ ꯄꯥꯕꯨꯡꯅꯁꯨ ꯈꯪꯅ ꯆꯥꯟꯅꯕꯒ ꯑꯣꯏꯔꯦ, ꯑꯗꯨꯝ ꯌꯥꯊꯣꯛꯈ꯭ꯔꯦꯅꯦ꯫" "ꯑꯗꯨꯗꯅꯦ ꯑꯩꯅ ꯁꯥꯎꯅꯤꯡꯉꯤꯁꯦ꯫ ꯐꯔꯁꯨ ꯐꯠꯇ꯭ꯔꯁꯨ ꯑꯩꯁꯦ ꯃꯥꯒꯤ ꯃꯆꯥꯅꯨꯄꯤ ꯅꯠꯇ꯭ꯔꯕꯣ? ꯑꯩꯒꯤ ꯑꯄꯥꯝꯕ ꯄꯥꯝꯗꯕ ꯀꯔꯤꯅꯣ ꯍꯪꯕꯤꯗꯅ ꯍꯦꯛꯇ ꯌꯥꯔꯦ ꯍꯥꯏꯔꯤꯗꯨꯕꯨ? ꯑꯩꯁꯤꯕꯨ ꯅꯣꯏꯅ ꯄꯣꯛꯄ ꯅꯆꯥ ꯅꯠꯇ꯭ꯔꯕꯣ? ꯑꯩꯁꯤꯕꯨ ꯀꯩꯝꯇ ꯅꯨꯡꯁꯤꯗꯕꯒꯤ ꯅꯠꯇ꯭ꯔꯣ?" ꯊꯥꯁꯅꯥ ꯃꯆꯥꯕꯨ ꯊꯦꯝꯖꯤꯟꯕꯤꯔꯛꯏ꯫ "ꯅꯪꯒ ꯖꯦꯝꯁꯀꯁꯨ ꯍꯥꯟꯅꯅ ꯑꯗꯨꯝ ꯀꯧꯅꯕꯗꯨꯗ ꯑꯩꯈꯣꯏꯗꯤ ꯌꯥꯒꯗ꯭ꯔꯥꯅ ꯇꯧꯕꯅꯦ꯫ ꯍꯣꯏ, ꯏꯃꯥ ꯑꯗꯨꯒꯤꯗꯤ ꯂꯥꯟꯈ꯭ꯔꯦ꯫ ꯅꯪ ꯄꯥꯕꯨꯡꯁꯤꯗꯤ ꯀꯝꯗꯧꯅꯤ? ꯅꯪ ꯖꯦꯝꯁꯇꯨ ꯀꯩꯗꯧꯔꯦ ꯍꯥꯏꯕꯅꯣ?" ꯍꯦꯟꯖꯥ ꯌꯥꯝ ꯁꯥꯎꯅ, "ꯅꯣꯏ ꯖꯦꯝꯁ ꯀꯅꯥꯅꯣ ꯈꯪꯂꯕꯣ? ꯅꯣꯏꯅ ꯃꯊꯣꯡ ꯃꯔꯝ ꯈꯪꯗꯅ ꯁꯥꯗꯨꯗ ꯑꯩꯕꯨ ꯌꯣꯟꯊꯣꯛꯀꯗꯧꯔꯤꯕꯅꯤꯅꯦ꯫ ꯑꯩꯅ ꯍꯌꯦꯡ ꯄꯨꯟꯁꯤ ꯆꯨꯞꯄ ꯀꯞꯄꯒ ꯂꯦꯟꯕꯗꯣ ꯅꯣꯏ ꯅꯨꯡꯉꯥꯏꯅ ꯌꯦꯡꯉꯨꯀꯣ꯫ ꯃꯇꯝꯗꯨꯗ ꯑꯩꯕꯨ ꯋꯥꯔꯕ ꯍꯥꯏꯅ ꯍꯪꯉꯛꯄ ꯌꯥꯔꯣꯏ꯫ ꯑꯩꯁꯨ ꯋꯥꯏ ꯀꯧꯕ ꯍꯥꯏꯈ꯭ꯔꯔꯣꯏ꯫" ꯊꯥꯁꯅꯥ ꯒ꯭ꯌꯥꯟ ꯇꯥꯗꯦ꯫ ꯋꯥꯗꯨ ꯈꯪꯗꯕꯅꯤꯅ ꯃꯆꯥꯅ ꯄꯥꯝꯗꯕꯒꯤ ꯄꯪꯍꯥꯏ ꯍꯥꯏꯖꯤꯟꯕ ꯑꯣꯏꯅ ꯈꯜꯂꯤ꯫ "ꯖꯦꯝꯁ ꯀꯩꯗꯧꯔꯦ ꯍꯥꯏꯕꯅꯣ ꯍꯥꯏꯌꯨꯅꯦ꯫ ꯅꯪꯉꯣꯟꯗ ꯅꯠꯇ꯭ꯔꯒ ꯀꯅꯥꯗ ꯑꯀꯥꯏꯕ ꯆꯠꯂꯝꯃꯒꯦ ꯃꯥꯅ?" ꯍꯦꯟꯖꯥ ꯁꯥꯎꯅ, "ꯆꯠꯂꯦ꯫ ꯃꯤꯉꯣꯟꯗ ꯅꯠꯇꯦ꯫ ꯑꯩꯉꯣꯟꯗ, ꯑꯗꯨꯁꯨ ꯑꯩꯉꯣꯟꯗ꯫ ꯁꯥ ꯃꯥꯅ ꯑꯩꯕꯨ ꯃꯥꯡꯍꯟꯒꯗꯣꯏꯒꯤ ꯃꯥꯒꯤ ꯃꯄꯥ ꯃꯃꯥꯕꯨ ꯈꯨꯠꯂꯥꯏ ꯑꯣꯏꯅ ꯁꯤꯖꯤꯟꯅꯗꯨꯅ ꯃꯐꯝꯁꯤꯗ ꯊꯥꯔꯛꯄꯅꯦ꯫ ꯑꯩ ꯌꯥꯝ ꯄꯦꯟꯗꯦ ꯏꯃꯥ꯫ ꯃꯥ ꯃꯤ ꯌꯥꯝ ꯎꯁꯤꯠꯇꯕ ꯃꯥꯜꯂꯦ꯫ ꯑꯁꯨꯛ ꯀꯨꯏꯕ ꯃꯇꯝꯁꯦ ꯑꯩ ꯋꯥ ꯃꯆꯦꯠ ꯑꯃ ꯐꯥꯎꯕ ꯍꯥꯏꯈꯤꯗꯕꯅꯤ꯫ ꯇꯨꯃꯤꯟꯅ ꯌꯥꯁꯦ ꯆꯤꯛꯁꯤꯟꯗꯨꯅ ꯂꯩꯕꯅꯦ꯫ ꯅꯪꯅ ꯍꯥꯏꯅꯤꯡꯕ ꯄꯨꯝꯕ ꯏꯃꯥꯗ ꯂꯣꯏꯅ ꯂꯤꯌꯨ꯫ ꯑꯩ ꯇꯥꯒꯦ꯫ ꯍꯥꯏꯔꯣ, ꯑꯩ ꯇꯥꯔꯒꯦ꯫ ꯏꯃꯥꯗ ꯂꯣꯏꯅ ꯂꯤꯌꯨ꯫" ꯍꯦꯟꯖꯥ ꯍꯧꯈꯤꯕ ꯄꯨꯝꯕ ꯃꯥꯡꯗ ꯆꯣꯡꯊꯣꯔꯛꯄꯒꯨꯝ ꯈꯜꯂꯤ꯫ ꯇꯞꯅ ꯃꯃꯤꯠꯇꯨ ꯎꯏꯁꯤꯟꯗꯨꯅ, "ꯑꯩꯕꯨ ꯃꯅꯝ ꯃꯣꯏꯊꯦꯝ ꯇꯧꯗꯨꯅ ꯄꯨꯕꯤꯈꯤ꯫ ꯑꯩꯗꯤ ꯁꯨꯞꯅꯇꯒꯤ ꯕꯕꯥꯒꯤ ꯃꯥꯏ ꯌꯦꯡꯂꯒ ꯃꯥꯅ ꯊꯤꯟꯕꯤꯒꯦ ꯍꯥꯏꯕꯗꯨ ꯌꯥꯈꯤꯕꯅꯤ꯫ ꯑꯗꯨꯕꯨ ꯃꯥꯅ ꯑꯩꯕꯨ ꯍꯤꯗꯥꯛ ꯍꯥꯞꯄ ꯀꯣꯐꯤ ꯄꯤꯊꯛꯇꯨꯅ ꯈꯨꯗꯣꯡꯆꯥꯕ ꯂꯧꯅꯕ ꯍꯣꯠꯅꯔꯛꯈꯤ꯫ ꯑꯩꯒꯤ ꯑꯋꯥꯕꯗꯣ ꯂꯥꯏꯅ ꯎꯕꯤꯔ ꯃꯥꯜꯂꯦ꯫ ꯃꯐꯝꯗꯨꯗꯒꯤ ꯑꯩ ꯅꯥꯟꯊꯣꯛꯇꯨꯅ ꯆꯦꯟꯊꯣꯔꯛꯈꯤ꯫ ꯊꯧꯖꯥꯜ ꯍꯥꯏꯕ ꯃꯤꯅꯨꯡꯁꯤ ꯆꯥꯎꯕ ꯅꯨꯄꯥ ꯈꯔꯅ ꯑꯩꯕꯨ ꯀꯟꯕꯤꯗꯨꯅ ꯌꯨꯝꯁꯤꯗ ꯊꯤꯜꯂꯛꯈꯤꯕꯅꯦ꯫" ꯋꯥꯔꯤꯁꯤꯡꯗꯨ ꯇꯥꯔꯒ ꯃꯃꯥ ꯏꯕꯦꯝꯃ ꯊꯥꯁꯅꯥꯗꯨ ꯂꯋꯥꯏ ꯂꯨꯇꯣꯟ ꯐꯥꯎ ꯇꯨ ꯆꯨꯡꯈꯤ꯫ "ꯃꯥꯅ ꯑꯩꯕꯨ ꯑꯁꯦꯡꯕ ꯅꯨꯡꯁꯤꯕ ꯅꯠꯇꯦ꯫ ꯑꯩꯕꯨ ꯃꯥꯡꯍꯟꯅꯕ ꯃꯥꯅ ꯁꯤꯟꯕꯅꯦ ꯏꯃꯥ꯫ ꯑꯩꯅ ꯍꯥꯏꯔꯤꯁꯦ ꯅꯣꯏꯅ ꯇꯥꯕꯤꯌꯨ꯫ ꯂꯤꯔꯤꯕ ꯋꯥꯔꯤ ꯄꯨꯝꯕ ꯑꯩ ꯃꯥ ꯄꯥꯝꯗꯕꯒꯤ ꯁꯦꯝꯖꯤꯟ ꯁꯥꯖꯤꯟꯗꯨꯅ ꯂꯤꯁꯤꯟꯕ ꯑꯃꯠꯇ ꯅꯠꯇꯤꯌꯦ ꯏꯃꯥ꯫" ꯁꯤ ꯍꯥꯏꯔꯒ ꯂꯦꯞꯇꯨꯅ ꯂꯩꯔꯤꯕ ꯃꯃꯥꯒꯤ ꯃꯈꯣꯡꯗꯨ ꯀꯣꯟꯗꯨꯅ ꯑꯣ ꯈꯧꯅ ꯀꯞꯊꯣꯔꯛꯏ꯫ "ꯏꯃꯥ, ꯑꯩꯁꯤꯕꯨ ꯅꯆꯥ ꯅꯠꯇ꯭ꯔꯕꯣ? ꯑꯩꯕꯨ ꯊꯥꯖꯕꯤꯌꯣ꯫ ꯅꯣꯏꯅ ꯍꯥꯏꯕ ꯑꯩ ꯂꯣꯏꯅ ꯌꯥꯒꯦ꯫ ꯅꯣꯏꯅ ꯑꯇꯣꯞꯄ ꯅꯨꯄꯥꯗ ꯊꯥꯖꯕꯗ ꯑꯩ ꯀꯩꯁꯨ ꯁꯥꯎꯔꯣꯏ꯫ ꯑꯩ ꯖꯦꯝꯁꯇꯗꯤ ꯂꯨꯍꯣꯡꯕꯤꯒꯅꯨ ꯏꯃꯥ꯫" ꯍꯦꯟꯖꯥꯗꯨ ꯀꯞꯄꯗꯅ ꯃꯁꯥꯗꯨ ꯂꯦꯛꯊꯔꯛꯀꯗꯧꯔꯦ꯫ ꯊꯥꯁꯅꯥ ꯃꯆꯥꯅ ꯀꯨꯟꯊꯗꯨꯅ ꯂꯩꯔꯤꯕꯗꯨꯗ ꯃꯥꯁꯨ ꯐꯝꯊꯔꯛꯑꯒ ꯃꯆꯥꯕꯨ ꯆꯦꯠꯅ ꯀꯣꯟꯁꯤꯜꯂꯤ꯫ "ꯏꯃꯥꯒꯤ ꯕꯦꯝꯃ, ꯏꯆꯥꯗꯤ ꯃꯥꯡꯂꯝꯒꯗꯧꯔꯦꯗꯅ꯫ ꯏꯃꯥꯅ ꯅꯪꯕꯨ ꯁꯦꯟꯅꯕ ꯋꯥꯠꯄꯗꯩ ꯏꯆꯥꯁꯦ ꯂꯃꯥꯈꯥꯡꯗ ꯄꯨꯊꯗꯨꯅ ꯂꯩꯔꯝꯒꯗꯧꯔꯦ꯫ ꯀꯔꯤꯒꯤ ꯏꯆꯥꯕꯨ ꯅꯣꯔꯣꯛꯀꯤ ꯀꯣꯝꯗ ꯏꯟꯊꯒꯅꯤ?" ꯃꯆꯥꯒꯤ ꯃꯀꯣꯛꯇꯨ ꯃꯊꯥꯗꯒꯤ ꯆꯤꯡꯊꯣꯛꯂꯒ ꯃꯄꯤꯗꯨ ꯇꯩꯊꯣꯛꯄꯤ꯫ "ꯑꯩ ꯅꯪꯒꯤ ꯕꯕꯥꯕꯨ ꯒ꯭ꯌꯥꯟ ꯇꯥꯅꯕ ꯍꯥꯏꯒꯅꯤ꯫ ꯏꯆꯥꯒꯤ ꯋꯥꯔꯤ ꯄꯨꯝꯕ ꯂꯤꯒꯅꯤꯌꯦ꯫ ꯁꯦ, ꯀꯞꯀꯅꯨ꯫ ꯏꯃꯥ ꯌꯦꯡꯕ ꯉꯝꯗꯦ꯫" "ꯏꯃꯥ!" ꯍꯦꯟꯖꯥꯗꯨ ꯑꯃꯨꯛꯁꯨ ꯃꯃꯥꯗꯨ ꯀꯣꯟꯁꯤꯜꯂꯤ꯫ ꯑꯁꯨꯝꯅ ꯅꯣꯡ ꯅꯤꯅꯤ ꯍꯧꯈ꯭ꯔꯦ꯫ ꯋꯥꯈꯜ ꯃꯌꯥꯝꯁꯤꯅ ꯇꯦꯟꯖꯤꯡꯗ ꯄꯥꯎ ꯐꯥꯎꯔꯨꯗꯧꯁꯨ ꯇꯜꯂꯤ꯫ ꯑꯃꯨꯛꯁꯨ ꯈꯜꯂꯤ ꯃꯥ ꯂꯥꯞꯊꯣꯛꯂꯒꯦ ꯍꯥꯏꯅ꯫ "ꯗꯗꯥ, ꯏꯕꯥꯅꯤꯒꯤ ꯃꯔꯤꯁꯦ ꯑꯣꯏꯒꯗꯧꯔꯤꯕ꯭ꯔꯥ? ꯑꯩ ꯈꯪꯗꯦ꯫ ꯏꯁꯥꯁꯦ ꯄꯪꯀꯤꯗ ꯀꯤꯔꯦ꯫ ꯅꯪꯅ ꯑꯩꯒꯤꯗꯃꯛ ꯂꯦꯞꯄꯤꯔꯗꯤ ꯑꯩꯅ ꯇꯧꯕ ꯉꯝꯂꯣꯏꯗꯕ ꯄꯣꯠ ꯑꯃꯠꯇ ꯂꯩꯇꯦ꯫ ꯅꯪ ꯐꯥꯎꯗꯤ ꯑꯩꯒꯤ ꯃꯥꯌꯣꯛꯇ ꯂꯦꯞꯈꯤꯅꯨꯀꯣ꯫" ꯐꯣꯟꯗ ꯌꯥꯎꯔꯤꯕ ꯇꯦꯟꯖꯤꯡꯒꯤ ꯅꯣꯛꯃꯤ ꯅꯣꯛꯃꯤ ꯃꯃꯥꯏꯊꯣꯡꯗꯨ ꯎꯔꯒ ꯃꯊꯃꯣꯏ ꯆꯥꯛꯄ ꯍꯥꯏꯗꯨ ꯑꯣꯏꯔꯦ꯫ ꯁꯣꯝꯗ ꯇꯦꯟꯖꯤꯡꯗꯤ ꯅꯤꯁꯥꯅ ꯃꯌꯨꯝ ꯍꯟꯖꯤꯟꯒꯅꯤ ꯈꯪꯗ꯭ꯔꯦ꯫ ꯉꯥꯎꯗꯨꯅ ꯂꯥꯡꯗꯨꯅ ꯀꯣꯏꯆꯠ ꯆꯠꯇꯨꯅ ꯂꯩ꯫ ꯍꯦꯟꯖꯥꯒꯤ ꯋꯥꯈꯜꯁꯨ ꯃꯉꯣꯟꯗ ꯆꯪꯗꯦ꯫ ꯅꯣꯡꯃ ꯅꯣꯡꯃꯒꯤ ꯅꯤꯁꯥꯗꯤ ꯍꯦꯟꯒꯠꯂꯛꯏ꯫ ꯃꯄꯥ ꯑꯃ ꯂꯩꯗꯅ ꯋꯥꯔꯛꯄꯤꯅꯕꯁꯨ ꯂꯩꯇꯦ꯫ ꯃꯃꯥꯗꯨꯅ ꯗꯨꯀꯥꯟ ꯐꯝꯂꯒ ꯀꯅꯥꯅꯁꯨ ꯃꯥꯕꯨ ꯆꯩꯕꯤꯅꯤꯡꯉꯥꯏ ꯋꯥꯔꯛꯄꯤꯅꯤꯡꯉꯥꯏ ꯂꯩꯇ꯭ꯔꯦ꯫ ꯑꯗꯨꯒꯤꯁꯨ ꯍꯦꯟꯅ ꯃꯥꯅ ꯉꯥꯎꯕꯅꯤ꯫ ꯋꯥꯈꯜꯅ ꯂꯨꯝꯊꯔꯕ ꯍꯦꯟꯖꯥꯗꯨ ꯑꯅꯧꯕ ꯋꯥꯈꯜꯕꯨ ꯃꯌꯣꯜ ꯆꯣꯡꯍꯟꯕ ꯉꯝꯒꯗꯧꯕ ꯂꯥꯏꯖ ꯏꯔꯤꯛ ꯈꯔ ꯊꯤꯕ ꯍꯧꯔꯛꯏ꯫ ꯇꯦꯟꯖꯤꯡꯗ ꯐꯣꯟꯗꯨ ꯇꯧꯔꯛꯄꯅꯤ꯫ ꯍꯟꯖꯤꯟ ꯍꯟꯖꯤꯟ ꯈꯤꯡꯂꯕꯁꯨ ꯄꯥꯏꯗꯦ꯫ ꯑꯁꯣꯝꯗꯗꯤ ꯅꯨꯄꯥꯗꯨꯗꯤ ꯉꯥꯎꯔꯤꯕꯅꯤ꯫ ꯃꯥꯒꯤ ꯀꯥꯗ ꯃꯪꯂꯒ ꯍꯤꯞꯇꯨꯅ ꯂꯩ꯫ ꯐꯣꯟꯗꯨ ꯇꯟꯗꯦ ꯃꯥꯟꯗꯦ ꯇꯧꯗꯨꯅ ꯄꯥꯏꯔꯛꯏ꯫ "ꯍꯜꯂꯣ, ꯀꯅꯥꯅꯣ? ꯑꯩ ꯇꯨꯝꯃꯤ꯫" ꯃꯔꯣꯜꯗꯨꯁꯨ ꯀꯩꯅꯣꯝꯃ ꯇꯧꯔꯤ꯫ ꯑꯇꯥꯕ ꯃꯤꯅꯗꯤ ꯑꯗꯨꯝ ꯈꯪꯂꯦ ꯃꯍꯥꯛ ꯉꯥꯎꯔꯦ ꯍꯥꯏꯕꯁꯤ꯫ ꯍꯦꯟꯖꯥ ꯃꯈꯣꯜꯗꯨ ꯏꯆꯤꯡ ꯆꯤꯡꯅꯩ꯫ "ꯑꯩꯅꯦ ꯗꯗꯥ, ꯑꯩꯒꯤ ꯈꯣꯟꯖꯦꯜ ꯐꯥꯎ ꯈꯪꯗ꯭ꯔꯕꯣ? ꯀꯩꯗꯧꯔꯤꯅꯣ ꯗꯗꯥꯅ?" ꯇꯦꯟꯖꯤꯡ ꯌꯥꯝ ꯎꯁꯤꯠꯇꯕ ꯃꯑꯣꯡꯗ, "ꯍꯦꯟꯖꯥꯔꯣ? ꯑꯣ, ꯀꯩ ꯂꯩꯔꯦ?" ꯍꯦꯟꯖꯥꯅ, "ꯀꯩꯅꯣ ꯗꯗꯥ, ꯅꯪ ꯇꯧꯔꯤꯁꯦ? ꯑꯩꯅ ꯐꯣꯟ ꯇꯧꯗ꯭ꯔꯗꯤ ꯅꯪꯅ ꯁꯨꯡꯇꯧ ꯇꯧꯔꯛꯇ꯭ꯔꯤꯁꯦ ꯀꯩꯒꯤꯅꯣ?" "ꯑꯩ ꯃꯊꯥ ꯌꯥꯝ ꯁꯥꯔꯦ꯫ ꯐꯣꯟ ꯆꯒꯠ ꯆꯒꯠ ꯇꯧꯔꯛꯀꯅꯨ꯫ ꯑꯩ ꯐꯣꯟ ꯇꯧꯅꯕ ꯕꯦꯂꯦꯟꯁ ꯌꯥꯎꯗꯦ꯫ ꯑꯩꯈꯣꯏꯗꯤ ꯃꯤꯔꯦꯝꯅꯤ ꯃꯤꯔꯦꯝ꯫ ꯂꯥꯏꯔꯕ ꯑꯣꯏꯔꯨꯕꯅ ꯑꯩꯈꯣꯏꯗꯤ ꯄꯨꯡꯇꯣꯟ ꯇꯣꯜꯂꯦ꯫" ꯍꯦꯟꯖꯥꯗꯨ ꯁꯥꯎꯅꯤꯡꯂꯦ꯫ ꯂꯥꯏꯔꯕ ꯍꯥꯏꯕ ꯋꯥꯍꯩꯗꯣ ꯍꯟꯖꯤꯟ ꯍꯟꯖꯤꯟ ꯄꯟꯒꯅꯨ ꯗꯗꯥ, ꯑꯩ ꯅꯨꯡꯉꯥꯏꯇꯦ꯫ ꯐꯖꯅ ꯉꯥꯡꯅꯁꯦ꯫ ꯐꯣꯟꯗꯣ ꯐꯖꯅ ꯄꯥꯏꯔꯛꯑꯣ꯫" ꯇꯦꯟꯖꯤꯡꯗꯨ ꯂꯥꯎꯔꯛꯏ꯫ "ꯊꯝꯃꯣ ꯍꯥꯏꯗꯤ ꯊꯝꯃꯣꯗꯅ, ꯑꯩ ꯇꯥꯅꯤꯡꯗꯦ꯫ ꯀꯅꯥꯝ ꯇꯧꯔꯛꯀꯅꯨ, ꯅꯋꯥ ꯂꯧꯗꯦ ꯑꯩꯅ꯫" ꯁꯤ ꯍꯥꯏꯔꯒ ꯐꯣꯟꯗꯨ ꯐꯠ ꯀꯛꯈ꯭ꯔꯦ꯫ ꯍꯦꯟꯖꯥ ꯐꯣꯟꯗꯨ ꯇꯧꯁꯤꯜꯂꯨꯗ꯭ꯔꯦ꯫ ꯇꯦꯟꯖꯤꯡꯗꯨ ꯉꯥꯎꯔꯦ ꯍꯥꯏꯕ ꯈꯪꯂꯦ꯫ ꯑꯗꯨꯕꯨ ꯀꯔꯝꯅ ꯊꯦꯝꯒꯅꯤ ꯋꯥꯈꯜꯗꯨꯗꯤ ꯈꯜꯂꯤ꯫ ꯍꯨꯝꯅꯤ ꯃꯔꯤꯅꯤ ꯂꯩꯔꯕ ꯃꯇꯨꯡ ꯇꯦꯟꯖꯤꯡꯅ ꯎꯅꯁꯤ ꯍꯥꯏꯕꯗꯩ ꯍꯦꯟꯖꯥꯒ ꯂꯝꯍꯥꯡ ꯑꯃꯗ ꯐꯝꯃꯤ꯫ "ꯗꯗꯥ, ꯅꯪ ꯀꯩꯗꯧꯔꯒꯦ?" "ꯀꯩꯁꯨ ꯇꯧꯗꯦ꯫" ꯇꯨꯃꯤꯟꯅ ꯑꯃꯨꯛ ꯂꯩꯊꯣꯛꯈ꯭ꯔꯦ꯫ ꯇꯞꯅ ꯑꯃꯨꯛ, "ꯑꯩ ꯂꯥꯟꯈ꯭ꯔꯦ꯫" ꯍꯦꯟꯖꯥ ꯅꯣꯛꯏ꯫ "ꯀꯩꯒꯤꯅꯣ ꯂꯥꯜꯂꯦ ꯍꯥꯏꯁꯦ?" ꯇꯦꯟꯖꯤꯡ ꯃꯃꯥꯏꯗꯨ ꯅꯣꯟꯊꯔꯒ, "ꯅꯍꯥꯟꯒꯤꯗꯨꯒꯤ꯫" ꯍꯦꯟꯖꯥꯅ, "ꯑꯩ ꯀꯩꯁꯨ ꯁꯥꯎꯗꯤꯌꯦ꯫" ꯉꯥꯏꯍꯥꯛ ꯁꯨꯝ ꯇꯨꯃꯤꯟꯅ ꯂꯩꯅꯩ ꯑꯅꯤꯗꯨ꯫ ꯑꯆꯤꯛꯄꯗꯨ ꯊꯨꯒꯥꯏꯔꯒ ꯍꯦꯟꯖꯥꯅ, "ꯗꯗꯥ, ꯅꯪ ꯒ꯭ꯌꯥꯟ ꯇꯥꯔꯣ꯫ ꯑꯩ ꯑꯔꯨꯕ ꯐꯤꯕꯝ ꯑꯃꯗ ꯂꯩꯔꯦ꯫ ꯀꯨꯏꯔꯦ ꯑꯩꯅ ꯂꯣꯟꯂꯤ ꯑꯣꯏꯔꯛꯏꯁꯦ꯫ ꯀꯅꯥꯗꯁꯨ ꯄꯥꯎ ꯇꯝꯊꯣꯛꯐꯝ ꯈꯪꯗꯦ꯫ ꯑꯩ ꯌꯥꯝ ꯋꯥꯔꯦ꯫ ꯅꯪ ꯑꯝꯇ ꯒ꯭ꯌꯥꯟ ꯇꯥꯔꯣꯕ꯫" ꯇꯦꯟꯖꯤꯡꯅ, "ꯀꯩꯅꯣ? ꯍꯦꯛꯇ ꯍꯥꯏꯌꯨ, ꯀꯩꯗꯧꯔꯒꯦ?" ꯍꯦꯟꯖꯥ ꯃꯃꯥꯏꯗꯨ ꯑꯣꯟꯈ꯭ꯔꯦ꯫ ꯂꯩꯔꯝꯕ ꯃꯤꯅꯣꯛꯇꯨ ꯈꯨꯗꯛꯇ ꯍꯟꯖꯤꯟꯈ꯭ꯔꯦ꯫ ꯇꯞꯅ ꯈꯨꯝꯃꯛꯏ, "ꯕꯕꯥ ꯍꯣꯏꯅ ꯑꯩꯕꯨ ꯑꯇꯣꯞꯄ ꯅꯨꯄꯥꯗ ꯊꯥꯖꯅꯕ ꯁꯤꯟꯈ꯭ꯔꯦ꯫ ꯑꯩ ꯅꯨꯄꯥꯗꯨ ꯄꯥꯝꯗꯦ꯫ ꯑꯩꯅ ꯈ꯭ꯋꯥꯏꯗꯒꯤ ꯇꯨꯀꯠꯆꯕ ꯅꯨꯄꯥꯅꯤ꯫ ꯑꯁꯤ ꯍꯥꯏ ꯍꯥꯏꯗꯨꯅ ꯑꯩ ꯗꯗꯥꯗꯒꯤ ꯈꯣꯡꯐꯝ ꯑꯃꯠꯇ ꯍꯟꯗꯣꯛꯂꯣꯏ꯫ ꯗꯗꯥꯅ ꯑꯩꯕꯨ ꯅꯨꯡꯁꯤ ꯍꯥꯏꯅ ꯈꯣꯡꯐꯝ ꯆꯦꯠꯅ ꯂꯦꯞꯄꯤꯕꯗꯨ ꯄꯥꯝꯃꯦ꯫" ꯇꯦꯟꯖꯤꯡ ꯁꯛꯐꯝꯗꯨ ꯈꯖꯤꯛ ꯍꯟꯖꯤꯜꯂꯤ꯫ "ꯅꯪꯅ ꯀꯔꯤ ꯈꯜꯂꯤꯕ? ꯅꯪꯒꯤ ꯑꯄꯥꯝꯕꯗꯣ ꯑꯗꯨꯝ ꯇꯧ꯫ ꯑꯩꯅ ꯅꯪꯕꯨ ꯐꯥꯖꯤꯟꯗꯨꯅ ꯊꯝꯕꯁꯨ ꯄꯥꯝꯗ꯭ꯔꯦ꯫ ꯅꯪ ꯋꯥꯈꯜ ꯃꯨꯟꯅ ꯈꯜꯂꯣ ꯊꯋꯥꯏ꯫" ꯍꯦꯟꯖꯥꯗꯨ ꯁꯥꯎꯅ, "ꯑꯩ ꯑꯗꯨꯒꯤ ꯄꯥꯎꯈꯨꯝꯗꯨ ꯄꯥꯝꯗꯦ꯫ ꯀꯩꯒꯤꯅꯣ ꯅꯪꯅ ꯅꯨꯄꯥꯁꯨ ꯌꯥꯝ ꯊꯣꯛꯇ꯭ꯔꯤꯁꯦ? ꯅꯨꯄꯥ ꯊꯣꯛꯅ ꯑꯩꯒꯤꯗꯃꯛ ꯂꯦꯞꯀꯅꯤ ꯍꯥꯏꯌꯨ꯫ ꯅꯪꯒꯤꯗꯃꯛ ꯑꯩꯅ ꯇꯧꯕ ꯉꯝꯂꯣꯏꯗꯕ ꯂꯩꯇꯦ꯫ ꯗꯗꯥꯒꯤ ꯄꯥꯎꯈꯨꯝꯗꯨꯗꯤ ꯑꯩꯒꯤ ꯊꯃꯣꯏ ꯃꯆꯦꯠ ꯇꯥꯅ ꯊꯨꯒꯥꯏꯕꯒ ꯆꯞ ꯃꯥꯟꯅꯩꯌꯦ꯫" ꯇꯦꯟꯖꯤꯡ ꯐꯝꯂꯝꯕꯗꯒꯤ ꯍꯧꯒꯠꯈ꯭ꯔꯦ꯫ "ꯑꯩ ꯂꯥꯏꯔꯔꯦ꯫ ꯂꯥꯏꯔꯕ ꯍꯥꯏꯕ ꯑꯋꯥꯡꯕ ꯄꯜꯁꯤꯅ ꯑꯩ ꯅꯪꯕꯨ ꯉꯥꯛꯇꯨꯅ ꯊꯝꯕ ꯉꯝꯂꯣꯏꯗꯧꯔꯦ꯫ ꯑꯗꯨꯅꯅꯦ ꯑꯩꯒꯤ ꯂꯥꯁ ꯗꯤꯁꯤꯁꯟꯗꯤ ꯅꯪꯅ ꯄꯥꯝꯕꯗꯨ ꯈꯛ ꯇꯧꯒꯗꯕꯅꯦ꯫ ꯍꯦꯟꯖꯥ ꯄꯦꯔꯤ ꯄꯦꯔꯤ ꯇꯧꯔꯒ, "ꯑꯩꯅ ꯊꯝꯖꯕ ꯊꯥꯖꯕ ꯄꯨꯝꯕꯁꯦ ꯍꯦꯛ ꯍꯦꯛ ꯀꯥꯏꯕꯒꯨꯝ ꯇꯧꯏ꯫ ꯃꯁꯤ ꯀꯩꯒꯤꯅꯣ? ꯑꯩꯁꯤ ꯌꯥꯝ ꯂꯥꯜꯂꯕ꯭ꯔꯥ?" ꯇꯥꯔꯛꯂꯤꯕ ꯃꯄꯤꯗꯨ ꯇꯩꯊꯣꯛꯆꯩ, ꯇꯞꯅ ꯍꯥꯏꯔꯛꯏ, "ꯑꯔꯨꯕ ꯋꯥ ꯑꯃꯁꯨ ꯂꯩꯔꯤꯕꯅꯤ꯫ ꯑꯩꯈꯣꯏ ꯑꯅꯤ ꯌꯦꯛꯊꯣꯛꯅꯤ ꯈꯪꯅ ꯈꯪꯅ ꯗꯗꯥꯕꯨ ꯅꯨꯡꯁꯤꯖꯕꯅꯤ꯫ ꯑꯁꯨꯛ ꯀꯨꯏꯅ ꯅꯨꯡꯁꯤꯅꯔꯛꯂꯒ ꯑꯩꯒꯤ ꯑꯄꯥꯝꯕꯁꯦ ꯀꯩꯁꯨ ꯅꯤꯡꯕ ꯊꯨꯡꯍꯟꯕꯤꯗꯦ꯫" ꯑꯗꯨꯕꯨ ꯅꯨꯡꯁꯤꯅꯕꯒꯤ ꯃꯔꯤꯁꯦ ꯍꯦꯟꯅ ꯆꯦꯠꯈꯠꯂꯛꯂꯕ ꯃꯇꯝꯁꯤꯗ ꯑꯋꯥꯕ ꯄꯣꯠꯂꯨꯝꯁꯦ ꯍꯦꯟꯅ ꯅꯟꯊꯔꯛꯄꯒꯨꯝ ꯊꯣꯛꯂꯦ꯫ ꯀꯞꯇꯨꯅ ꯂꯦꯞꯂꯤꯕ ꯍꯦꯟꯖꯥꯗꯨ ꯃꯊꯥꯗ ꯆꯦꯠꯅ ꯀꯣꯟꯁꯤꯟꯖꯔꯒ, "ꯑꯩ ꯅꯪꯕꯨ ꯅꯨꯡꯁꯤꯗꯕ ꯅꯠꯇꯦ꯫ ꯊꯧꯅꯥ ꯑꯃ ꯏꯔꯩ ꯂꯩꯇꯕꯅꯦ꯫ ꯊꯋꯥꯏ, ꯀꯞꯀꯅꯨꯁꯦ꯫ ꯁꯦꯕ, ꯀꯞꯄ ꯇꯣꯛꯑꯣ꯫" ꯍꯦꯟꯖꯥ ꯇꯦꯟꯖꯤꯡꯒꯤ ꯃꯊꯥꯗꯒꯤ ꯊꯣꯛꯂꯛꯈꯤꯗ꯭ꯔꯦ꯫ ꯍꯦꯟꯅ ꯑꯗꯨꯝ ꯆꯦꯠꯅ ꯂꯣꯠꯈ꯭ꯔꯦ꯫ ꯁꯥꯕꯤ ꯁꯥꯅꯧ ꯑꯅꯤꯗꯨ ꯃꯪꯂꯥꯟ ꯑꯃꯗ ꯇꯤꯟꯈ꯭ꯔꯦ꯫ ꯂꯩꯔꯥꯡ ꯂꯩꯆꯨ ꯐꯖꯕ ꯃꯤꯅ ꯅꯥꯞꯄꯗ ꯆꯤꯟꯈ꯭ꯔꯅꯤ ꯈꯟ ꯅꯥꯆꯣꯝ ꯑꯣꯏꯒꯦ ꯊꯧꯔꯥꯡꯈ꯭ꯔꯦ꯫ ꯏꯄꯣꯝ ꯅꯥꯏꯕ ꯃꯥꯂꯪꯕ ꯏꯀꯥꯏ ꯊꯤꯅ ꯂꯣꯠꯈꯤꯗꯧꯔꯦ꯫ ꯃꯩꯆꯥꯛ ꯄꯨꯕ ꯀꯣꯔꯧꯁꯨ ꯊꯃꯣꯏ ꯃꯍꯤ ꯆꯦꯜꯂꯛꯂꯦ꯫ ꯑꯁꯤꯔꯥ ꯅꯨꯡꯁꯤꯕ ꯍꯥꯏꯕꯤ ꯇꯧꯉꯝꯕꯤꯗꯣ? ꯖꯦꯝꯁꯀꯤ ꯋꯥꯗꯨ ꯌꯥꯝꯅ ꯐꯖꯗꯕ ꯑꯣꯏꯔꯦ ꯈꯟꯗꯨꯅ ꯄꯨꯟꯁꯤꯕꯗ ꯊꯥꯁꯅꯥꯅ ꯇꯝꯊꯣꯛꯇ꯭ꯔꯦ꯫ ꯃꯄꯥꯗꯤ ꯋꯥꯐꯝꯗꯨ ꯈꯪꯗꯕꯅꯤꯅ ꯂꯨꯍꯣꯡꯕꯒꯤ ꯋꯥꯗꯨ ꯌꯥꯕꯁꯤꯗ ꯑꯇꯥꯕꯤ ꯑꯃ ꯑꯣꯏꯈ꯭ꯔꯦ꯫ ꯊꯥꯁꯅꯥ ꯅꯥꯀꯣꯏꯅꯅ ꯂꯨꯍꯣꯡꯕꯁꯦ ꯇꯣꯛꯅꯕ ꯇꯠꯇꯅ ꯍꯥꯏꯖꯕꯅꯤ꯫ ꯑꯗꯨꯕꯨ ꯃꯄꯥꯒꯤ ꯈꯣꯡꯐꯝꯗꯨ ꯍꯦꯟꯅ ꯆꯦꯠꯈ꯭ꯔꯦ꯫ ꯍꯦꯟꯖꯥꯅ, "ꯏꯃꯥ, ꯕꯕꯥꯒꯤ ꯋꯥꯗꯤ ꯀꯔꯤ ꯂꯩꯔꯦ?" ꯊꯥꯁꯅꯥꯅ, "ꯇꯣꯏꯅꯗꯤ ꯍꯥꯏꯕꯅꯤ, ꯋꯥꯔꯤꯗꯣ ꯂꯤꯗꯕꯅꯤꯅ ꯃꯥꯗꯤ ꯂꯨꯍꯣꯡꯕ ꯂꯨꯍꯣꯡꯕ ꯍꯥꯏꯗꯨꯅ ꯂꯩꯈ꯭ꯔꯦ꯫" ꯍꯦꯟꯖꯥ ꯃꯃꯥꯗ ꯍꯥꯏꯖꯔꯛꯏ, "ꯏꯃꯥꯅ ꯌꯥꯅꯕ ꯁꯤꯟꯕꯤꯌꯨ, ꯑꯩꯒꯤꯗꯤ ꯈꯪꯅꯖꯕ ꯂꯩ, ꯑꯩ ꯃꯥꯒ ꯀꯥꯏꯅꯕ ꯉꯝꯃꯣꯏ꯫" ꯊꯥꯁꯅꯥ ꯃꯆꯥꯗ ꯌꯦꯡꯂꯒ, "ꯀꯅꯥꯅꯣ? ꯀꯗꯥꯏꯗꯩ ꯅꯨꯄꯥꯅꯣ?" ꯍꯦꯟꯖꯥꯅ, "ꯀꯣꯟꯅ ꯈꯪꯍꯜꯂꯒꯦ, ꯍꯧꯖꯤꯛ ꯍꯥꯏꯕ ꯅꯨꯡꯉꯥꯏꯇꯦꯕ꯫" ꯖꯦꯝꯁꯇꯤ ꯂꯨꯍꯣꯡꯕꯒꯤ ꯋꯥꯗꯨ ꯌꯥꯔꯛꯄꯒꯤ ꯃꯃꯤꯗꯨ ꯎꯕꯗ ꯍꯔꯥꯎꯕꯅ ꯂꯣꯏꯔꯕꯅꯤ꯫ ꯍꯦꯟꯖꯥꯗꯨ ꯍꯦꯟꯅ ꯅꯛꯁꯤꯟꯅꯕꯗ ꯍꯣꯠꯅꯔꯛꯏ꯫ ꯍꯥꯏꯅꯕ ꯂꯩ, ꯏꯀꯥꯏ ꯈꯪꯗꯕꯒꯤ ꯍꯤꯗꯥꯛ ꯂꯩꯇꯦ ꯍꯥꯏꯅꯕꯒꯨꯝ, ꯖꯦꯝꯁꯀꯤ ꯃꯃꯥꯏꯗꯨꯁꯨ ꯍꯟꯗꯛꯇꯤ ꯍꯦꯟꯅ ꯊꯥꯒꯠꯂꯛꯄꯗꯧꯅ ꯇꯧꯔꯤ꯫ ꯑꯩꯒꯤ ꯑꯣꯏꯕ ꯁꯣꯏꯗ꯭ꯔꯕ ꯅꯨꯄꯤ ꯑꯃꯗ ꯑꯣꯏꯅꯖꯕꯗ ꯀꯩꯁꯨ ꯑꯀꯥꯏꯕ ꯂꯩꯇꯦꯅ꯫ ꯍꯦꯟꯖꯥꯗ ꯀꯣꯜ ꯇꯧꯁꯤꯜꯂꯤ, ꯑꯗꯨꯕꯨ ꯄꯥꯏꯕꯤꯔꯛꯇ꯭ꯔꯦ꯫ ꯂꯨꯍꯣꯡꯕꯁꯨ ꯌꯥꯔꯦ ꯍꯥꯏꯔꯒ ꯐꯣꯟ ꯄꯥꯏꯔꯛꯇ꯭ꯔꯤꯕ? ꯄꯥꯏꯗ꯭ꯔꯁꯨ ꯀꯥꯏꯗꯦꯗ, ꯏꯀꯥꯏꯗꯅ ꯇꯧꯔꯤ ꯑꯣꯏꯔꯦꯅꯦ꯫ ꯑꯩꯒꯤꯗꯤ ꯅꯪꯈꯛ, ꯅꯪꯈꯛ ꯑꯣꯏꯍꯧꯕꯁꯤꯅꯤ꯫ ꯑꯁꯤ ꯋꯥꯁꯤ ꯍꯥꯏꯔꯒ ꯃꯊꯟꯇ ꯅꯣꯛꯏ꯫ ꯇꯦꯟꯖꯤꯡ ꯑꯍꯤꯡꯗꯨ ꯋꯥꯈꯜ ꯃꯑꯣꯟ ꯃꯑꯣꯟ ꯈꯟꯗꯨꯅ ꯂꯩ꯫ ꯍꯦꯟꯖꯥꯅ ꯍꯥꯏꯔꯛꯄ ꯋꯥꯗꯨ ꯇꯥꯔꯒ ꯄꯨꯛꯅꯤꯡꯁꯨ ꯑꯣꯜꯂꯤ꯫ ꯁꯦꯡꯅ ꯃꯥ ꯅꯨꯄꯤꯁꯤꯗꯒꯤ ꯂꯥꯞꯊꯣꯛꯂꯒꯦ ꯈꯜꯂꯤ꯫ ꯍꯣꯏꯗ, ꯁꯤꯅ ꯐꯔꯦ꯫ ꯑꯩ ꯃꯉꯣꯟꯗ ꯌꯦꯠꯂꯔꯣꯏꯒꯦ꯫ ꯃꯥꯒꯤ ꯄꯨꯟꯁꯤꯗꯤ ꯅꯨꯡꯉꯥꯏꯅ ꯂꯩꯈ꯭ꯔꯁꯅꯨ꯫ ꯑꯩꯅ ꯌꯦꯠꯂꯨꯕꯗ ꯑꯣꯏꯔꯔꯣꯏ꯫ ꯑꯩ ꯑꯣꯏꯅ ꯄꯥꯞ ꯄꯨꯕ ꯍꯥꯏꯕꯗꯣ ꯑꯣꯏꯔꯅꯤ꯫ ꯅꯍꯥꯟ ꯁ꯭ꯔꯤꯅꯤꯕꯥꯁ ꯍꯣꯏꯅ ꯈꯥꯏꯌꯨ ꯍꯥꯏꯅ ꯋꯥꯆꯞꯇ ꯊꯥꯔꯛꯄ ꯅꯝꯕꯔꯗꯨ ꯊꯤꯕ ꯍꯧꯈ꯭ꯔꯦ꯫ ꯅꯝꯕꯔꯗꯨ ꯐꯪꯕꯒ ꯃꯦꯁꯦꯖ ꯊꯥꯖꯤꯜꯂꯤ꯫ ꯅꯨꯄꯤꯗꯨꯁꯨ ꯄꯟꯊꯗꯦ ꯑꯗꯨꯝ ꯍꯜꯂꯛꯏ꯫ ꯑꯁꯨꯝ ꯑꯁꯨꯝ ꯃꯦꯁꯦꯖ ꯊꯥꯅꯕꯗꯒꯤ ꯇꯁꯦꯡꯅ ꯀꯣꯏꯅꯕ ꯍꯥꯏꯕꯗꯨ ꯊꯣꯛꯂꯤ꯫ ꯑꯦꯁꯤꯇꯥ, ꯑꯩ ꯅꯪ ꯌꯥꯝ ꯅꯨꯡꯁꯤ꯫ ꯑꯦꯁꯤꯇꯥ ꯅꯣꯛꯂꯒ, "ꯑꯩꯁꯨ ꯇꯥꯃꯣꯕꯨ ꯌꯥꯝ ꯅꯨꯡꯁꯤꯖꯩ꯫" ꯇꯦꯟꯖꯤꯡꯅ, "ꯁꯦꯡꯉꯕꯣ ꯅꯨꯡꯁꯤ ꯍꯥꯏꯔꯤꯁꯦ?" ꯑꯦꯁꯤꯇꯥ ꯃꯆꯤꯟꯗꯨ ꯄꯩꯊꯣꯛꯂꯒ, ꯐꯥꯒꯤ ꯇꯧꯕꯩ ꯇꯥꯏꯞꯇ꯫ ꯇꯦꯟꯖꯤꯡ ꯑꯦꯁꯤꯇꯥꯒꯤ ꯈꯨꯠꯇꯨ ꯄꯥꯏꯔꯒ, "ꯅꯪ ꯇꯥꯃꯣꯕꯨ ꯊꯥꯗꯣꯛꯇꯨꯅ ꯆꯠꯈꯤꯅꯨꯀꯣ꯫" ꯑꯦꯁꯤꯇꯥꯅ, "ꯑꯩ ꯇꯥꯃꯣꯕꯨ ꯊꯥꯗꯣꯛꯂꯨꯏ꯫ ꯑꯩꯕꯨꯁꯨ ꯄꯨꯟꯁꯤꯒꯤ ꯅꯨꯡꯁꯤꯕꯤꯌꯨ, ꯅꯨꯡꯁꯤꯕ ꯇꯝꯕꯤꯌꯨ꯫" ꯇꯦꯟꯖꯤꯡ ꯃꯣꯃꯣꯟ ꯅꯣꯛꯂꯒ, "ꯑꯩꯒꯤ ꯅꯨꯡꯁꯤꯕꯒꯤ ꯏꯄꯥꯛꯇ ꯅꯪꯕꯨ ꯄꯦꯟꯅ ꯁꯥꯟꯅꯍꯟꯒꯅꯤ꯫ ꯅꯪ ꯇꯥꯃꯣꯕꯨ ꯊꯥꯖꯧ꯫" ꯀꯔꯤ ꯀꯔꯝꯅ ꯋꯥꯈꯜꯗꯨ ꯑꯣꯟꯈꯤꯕꯅꯣ, ꯍꯦꯟꯖꯥꯗꯒꯤ ꯑꯁꯨꯝꯅ ꯂꯥꯞꯊꯣꯔꯛꯄ ꯊꯥ ꯑꯃ ꯆꯞ ꯆꯥꯅ ꯐꯥꯔꯛꯂꯦ꯫ ꯍꯦꯟꯖꯥꯁꯨ ꯇꯨꯃꯤꯟꯅ ꯂꯩꯊꯣꯛꯇꯦ꯫ ꯍꯟꯖꯤꯟ ꯍꯟꯖꯤꯟ ꯐꯣꯟꯗꯨ ꯈꯤꯡꯉꯤ꯫ ꯄꯥꯏꯔꯛꯀꯗꯧꯕ ꯃꯥꯅ ꯄꯥꯏꯕꯤꯔꯛꯇ꯭ꯔꯕꯗ ꯀꯩ ꯑꯃꯨꯛ ꯍꯥꯏꯔꯨꯅꯤ? ꯀꯞꯄ ꯅꯠꯇꯅ꯫ ꯅꯨꯄꯤꯒꯤ ꯊꯃꯣꯏꯗꯤ ꯂꯩꯅꯥꯗꯒꯤꯁꯨ ꯍꯦꯟꯅ ꯊꯣꯠꯄꯅꯤ꯫ ꯃꯥꯕꯨ ꯅꯨꯡꯁꯤꯕ ꯇꯝꯕꯤꯔꯝꯃꯒ ꯇꯨꯃꯤꯟ ꯂꯩꯁꯤꯟꯈꯤꯕ ꯃꯥꯒꯤ ꯗꯗꯥꯕꯨꯗꯤ ꯊꯃꯣꯏꯗ ꯋꯥꯔꯧꯕ ꯐꯥꯎꯖꯩ꯫ "ꯏꯃꯥ, ꯑꯩ ꯕꯣꯕꯣꯛ ꯍꯣꯏꯗ ꯂꯩꯒꯦ꯫ ꯕꯣꯕꯣꯛꯁꯨ ꯃꯁꯥ ꯉꯝꯗꯅ ꯂꯩꯕꯗꯣ ꯑꯩ ꯃꯇꯦꯡ ꯄꯥꯡꯕꯤꯔꯨꯒꯦ꯫" "ꯅꯪ ꯅꯊꯟ ꯂꯩꯕ ꯅꯨꯡꯉꯥꯏꯒꯗ꯭ꯔꯥꯅꯦ?" "ꯀꯩꯁꯨ ꯇꯧꯔꯣꯏꯗ, ꯕꯣꯕꯣꯛꯁꯨ ꯂꯩꯕꯅꯤꯅ ꯀꯩꯁꯨ ꯈꯟꯗꯤꯌꯦ꯫" "ꯍꯣꯏ ꯍꯣꯏ, ꯅꯣꯡ ꯅꯤꯅꯤ ꯁꯤꯗ ꯆꯠꯅꯕ ꯅꯪ ꯕꯕꯥꯗ ꯍꯥꯏꯔꯒꯦ꯫" "ꯏꯃꯥ, ꯏꯃꯥꯅ ꯌꯥꯅꯕ ꯁꯤꯟꯕꯤꯌꯨ, ꯑꯩ ꯆꯠꯇꯕ ꯌꯥꯗꯕꯅꯦꯕ꯫" ꯊꯥꯁꯅꯥꯅ, "ꯏꯆꯥ ꯊꯣꯏꯕꯤ, ꯅꯪ ꯑꯥꯗ ꯂꯩꯔꯒ ꯉꯥꯎꯁꯤꯟꯅꯕ ꯌꯥꯗꯦꯀꯣ꯫ ꯐꯖꯅ ꯕꯨꯕꯣꯛꯀ ꯂꯩꯗꯧꯅꯤ꯫ ꯃꯄꯥꯟ ꯊꯣꯛꯄ ꯌꯥꯗꯦꯀꯣ꯫ ꯅꯪ ꯀꯣꯂꯦꯖꯅ ꯀꯝꯗꯧꯕ?" "ꯑꯩ ꯑꯥꯗꯩ ꯀꯥꯔꯁꯨ ꯀꯥꯒꯦ, ꯑꯗꯨꯏꯗꯤ ꯅꯛꯁꯨ ꯅꯛꯑꯦ ꯑꯥꯗꯅ꯫" "ꯍꯣꯏ, ꯍꯣꯏ, ꯍꯣꯏ, ꯑꯩꯁꯨ ꯆꯠꯀꯦ ꯈꯜꯂꯒ ꯂꯩꯕꯅꯤ, ꯍꯦꯛꯇ ꯉꯝꯗꯕꯅꯤ꯫ ꯅꯪ ꯆꯠꯂꯒ ꯅꯕꯣꯛꯇꯣ ꯐꯖꯅ ꯌꯦꯡꯁꯤꯟꯕꯤꯔꯨꯔꯣ꯫" "ꯍꯣꯏ, ꯃꯥ꯫" ꯇꯦꯟꯖꯤꯡꯒ ꯎꯅꯕꯒꯤ ꯑꯁꯥ ꯑꯃꯗ ꯋꯥꯗꯣ ꯍꯥꯏꯈꯤꯕꯅꯤ꯫ ꯃꯕꯣꯛꯀꯤ ꯃꯅꯥꯛꯇ ꯂꯩꯔꯒ ꯇꯦꯟꯖꯤꯡꯒ ꯅꯛꯁꯤꯟꯅꯕ ꯌꯥꯅꯕ ꯍꯣꯠꯅꯕꯅꯤ꯫ ꯃꯕꯣꯛꯀꯤ ꯃꯌꯨꯝꯗ ꯂꯥꯛꯄ ꯅꯨꯃꯤꯠꯅꯤ꯫ ꯃꯄꯥꯁꯨ ꯃꯃꯥꯁꯨ ꯄꯨꯟꯅ ꯃꯥꯕꯨ ꯊꯤꯜꯂꯛꯏ꯫ ꯑꯁꯨꯝ ꯒꯥꯔꯤ ꯇꯣꯡꯅ ꯇꯣꯡꯅ ꯐꯣꯟꯗꯨ ꯃꯦꯠꯂꯒ ꯇꯣꯡꯕꯅꯤ꯫ ꯃꯃꯥꯏꯗꯨ ꯁꯨꯝ ꯐꯣꯟ ꯃꯦꯠꯂꯝꯕꯗꯒꯤ ꯑꯣꯟꯊꯣꯛꯂꯒ ꯅꯥꯀꯟꯗ ꯌꯦꯡꯊꯣꯛꯂꯨꯕꯅꯤ꯫ ꯇꯦꯟꯖꯤꯡꯗꯨ ꯃꯥꯒꯤ ꯕꯥꯏꯛ ꯃꯅꯤꯡꯗ ꯅꯨꯄꯤ ꯑꯃ ꯍꯥꯞꯄꯒ ꯊꯧꯈꯤꯕꯗꯨ ꯎꯔꯦ꯫ ꯃꯗꯨ ꯎꯔꯒ ꯃꯁꯥꯗꯨ ꯀꯩꯅꯣꯝ ꯇꯧꯈ꯭ꯔꯦ꯫ ꯑꯁꯨꯛ ꯀꯨꯏꯕ ꯃꯇꯝꯁꯦ ꯃꯥꯒꯤ ꯐꯣꯟ ꯄꯥꯏꯔꯛꯇꯕꯒꯤ ꯃꯔꯝ ꯉꯁꯤꯗꯤ ꯃꯌꯦꯛ ꯁꯦꯡꯅ ꯈꯪꯂꯦ꯫ "ꯑꯣ, ꯅꯪꯗꯤ ꯅꯨꯡꯉꯥꯏꯅ ꯂꯩꯔꯤ ꯅꯠꯇ꯭ꯔꯥ? ꯑꯩꯅ ꯅꯪ ꯎꯅꯔꯅꯤ ꯈꯟꯅ ꯁꯥꯒꯠꯂꯒ ꯂꯥꯛꯄ ꯑꯁꯥꯁꯦ ꯄꯨꯝꯅꯃꯛ ꯀꯥꯏꯈ꯭ꯔꯦꯀꯣ꯫ ꯅꯨꯄꯥ ꯅꯣꯏꯁꯦ ꯁꯨꯝ ꯇꯧꯕꯣꯏꯔꯦ꯫ ꯑꯩꯒꯤ ꯀꯔꯤ ꯏꯔꯥꯜꯗ ꯅꯪꯅ ꯑꯩꯉꯣꯟꯗꯒꯤ ꯂꯥꯞꯊꯣꯛꯄꯅꯣ?" ꯋꯥꯈꯜꯗꯨ ꯐꯨꯝꯕꯪꯅꯩ, ꯀꯞꯅꯤꯡꯕꯁꯨ ꯐꯥꯎꯔꯤ꯫ ꯀꯞꯇꯤ ꯀꯞꯇ꯭ꯔꯤ, ꯃꯃꯥꯍꯣꯏꯅ ꯎꯔꯒ ꯃꯔꯝ ꯍꯪꯂꯛꯀꯅꯤ ꯁꯣꯏꯗꯅ꯫ ꯑꯁꯤꯅꯁꯨ ꯀꯞꯄ ꯉꯝꯗꯕꯅꯤ꯫ ꯁꯨꯝ ꯂꯥꯛꯄꯅ ꯃꯕꯣꯛꯍꯣꯏꯒꯤ ꯃꯌꯨꯝ ꯌꯧꯔꯦ꯫ ꯅꯥꯔꯤꯕꯤ ꯃꯃꯥꯗꯨꯒ ꯉꯥꯏꯍꯥꯛ ꯋꯥꯔꯤ ꯁꯥꯟꯅꯖꯩ ꯊꯥꯁꯅꯥꯗꯨ꯫ "ꯏꯃꯥ, ꯅꯁꯨꯁꯦ ꯏꯃꯥꯒꯤ ꯃꯅꯥꯛꯇ ꯂꯩꯒꯦ꯫ ꯁꯤꯗ ꯂꯩꯍꯜꯂꯒ ꯉꯥꯎꯁꯤꯟꯅꯍꯟꯕ ꯌꯥꯗꯦꯀꯣ꯫ ꯅꯁꯨꯁꯦ ꯏꯃꯥꯅ ꯋꯥꯔꯧꯗꯧꯅꯤ꯫" ꯃꯕꯣꯛꯇꯨꯅ, "ꯂꯩꯁꯅꯨ ꯀꯩꯅꯣ, ꯏꯁꯨꯅ ꯂꯩꯕꯣ? ꯂꯩꯖꯁꯅꯨ꯫ ꯑꯩꯗꯤ ꯂꯩꯃꯟꯗꯦ ꯍꯥꯏꯔꯤꯕꯅꯤ꯫ ꯏꯇꯣꯝꯇ ꯇꯔꯛ ꯇꯔꯛ ꯂꯩꯕꯁꯦ ꯏꯃꯥꯁꯨ ꯀꯌꯥ ꯍꯩꯅꯗꯦ ꯊꯥꯁꯅꯥ꯫ ꯃꯥ ꯂꯩꯔꯗꯤ ꯈꯔꯗꯤ ꯀꯣꯝꯃꯅꯤ꯫ ꯊꯕꯛꯀꯤ ꯉꯥꯛꯇꯁꯨ ꯅꯠꯇꯦ, ꯏꯃꯥ ꯏꯊꯟꯇ ꯆꯥꯛ ꯆꯥꯕꯁꯤ ꯌꯥꯗꯦꯅꯦꯍꯦ꯫" ꯄꯨꯟꯁꯤꯕꯅ, "ꯏꯃꯥꯅ ꯑꯥꯗ ꯂꯩꯔꯁꯦ ꯍꯥꯏꯁꯨ ꯌꯥꯕꯤꯗꯦ꯫ ꯑꯩꯁꯨ ꯊꯕꯛ ꯆꯠꯄꯅꯤꯅ ꯇꯣꯏꯅ ꯂꯥꯛꯂꯒ ꯏꯃꯥꯕꯨ ꯌꯦꯡꯁꯤꯟꯕꯁꯨ ꯉꯝꯗꯦ꯫ ꯅꯆꯥꯁꯨ ꯌꯨꯝꯒꯤ ꯊꯕꯛ ꯇꯧꯕꯅꯤꯅ ꯁꯪꯗꯕ꯫ ꯑꯁꯦꯡꯕꯅꯤ, ꯑꯩꯒꯤ ꯏꯆꯥ ꯊꯣꯏꯕꯤꯁꯦ ꯏꯃꯥꯒꯤ ꯅꯥꯛꯇ ꯊꯝꯃꯒꯦ ꯍꯥꯏꯅ ꯂꯥꯛꯂꯤꯕꯅꯤ꯫" "ꯏꯆꯥꯒꯤ ꯋꯥ ꯇꯥꯕꯗ ꯏꯃꯥ ꯄꯦꯜꯂꯦ꯫ ꯐꯔꯦ, ꯐꯔꯦ, ꯂꯩꯖꯔꯁꯅꯨ꯫ ꯅꯣꯏꯁꯨ ꯇꯣꯏꯅ ꯍꯦꯛ ꯂꯥꯛꯑꯣ꯫" ꯑꯁꯨꯝꯅ ꯃꯃꯥꯒ ꯃꯄꯥꯒꯗꯨ ꯆꯠꯈ꯭ꯔꯦ꯫ ꯍꯦꯟꯖꯥ ꯇꯨꯃꯤꯟꯅ ꯌꯦꯡꯂꯒ ꯂꯩꯍꯧꯏ꯫ "ꯕꯣꯛ, ꯀꯩ ꯏꯟꯖꯥꯡ ꯊꯣꯡꯁꯤꯒꯦ ꯉꯁꯤꯗꯤ?" "ꯏꯁꯨ ꯂꯥꯛꯄꯒꯤ ꯋꯥꯔꯝꯃꯅꯤ꯫ ꯄꯣꯊꯥꯖꯧꯗ, ꯏꯕꯣꯛ ꯁꯨꯝ ꯊꯣꯡꯒꯦ꯫" "ꯑꯩ ꯁꯨꯝ ꯊꯣꯡꯒꯦ ꯕꯣꯛ꯫ ꯉꯥꯏꯍꯥꯛ ꯂꯩꯔꯒ ꯊꯣꯡꯁꯤꯔꯥ ꯑꯗꯨꯗꯤ?" "ꯍꯣꯏꯅꯦ, ꯍꯣꯏꯅꯦ, ꯊꯦꯡꯅ ꯆꯥꯔꯕꯁꯨ ꯌꯥꯏꯅꯦ꯫" ꯆꯥꯛꯇꯨ ꯀꯣꯟꯅ ꯇꯞꯅ ꯊꯣꯡꯂꯒꯦ ꯈꯟꯅ ꯇꯨꯃꯤꯟꯅ ꯐꯃꯨꯡꯗ ꯍꯤꯞꯇꯨꯅ ꯂꯩ꯫ ꯇꯦꯟꯖꯤꯡꯗ ꯐꯣꯟ ꯇꯧꯁꯤꯜꯂꯤ꯫ ꯉꯁꯤꯗꯤ ꯇꯧꯕꯒ ꯐꯠ ꯄꯥꯏꯈꯠꯂꯛꯏ꯫ "ꯀꯩꯅꯣ? ꯀꯩ ꯍꯥꯏꯗꯧꯒꯤꯅꯣ?" ꯍꯦꯟꯖꯥ ꯌꯥꯝ ꯇꯞꯅ, "ꯅꯨꯡꯉꯥꯏꯔꯤꯕꯣ ꯗꯗꯥ?" "ꯅꯨꯡꯉꯥꯏꯔꯤ ꯍꯥꯏꯇꯥꯔꯦ꯫ ꯀꯩ ꯂꯩꯔꯦ?" ꯍꯦꯟꯖꯥ ꯊꯃꯣꯏꯗ ꯅꯨꯡꯖꯥꯎ ꯑꯃꯅ ꯊꯣꯝꯃꯛꯄꯗꯧꯅ ꯇꯧꯈ꯭ꯔꯦ꯫ "ꯑꯩ ꯗꯗꯥꯗ ꯀꯩ ꯂꯥꯟꯈ꯭ꯔꯒꯦ?" ꯇꯦꯟꯖꯤꯡꯅ, "ꯅꯪꯒꯤ ꯅꯔꯥꯜ ꯀꯩꯁꯨ ꯂꯩꯇꯦ꯫ ꯅꯪ ꯀꯩ ꯂꯥꯜꯂꯨꯔꯒꯦ? ꯑꯗꯨ ꯋꯥꯍꯪꯗꯣ ꯍꯪꯂꯤꯗꯨꯕꯣ?" ꯍꯦꯟꯖꯥ ꯃꯈꯣꯜꯗꯤ ꯊꯣꯛꯇꯦ, ꯃꯄꯤꯗꯤ ꯇꯥꯔꯦ꯫ "ꯑꯩꯉꯣꯟꯗꯒꯤ ꯂꯥꯞꯊꯣꯛꯄꯒꯤ ꯃꯔꯝꯗꯣ ꯑꯩ ꯈꯪꯅꯤꯡꯉꯤ꯫ ꯑꯩ ꯅꯪꯉꯣꯟꯗ ꯑꯔꯥꯟꯕ ꯑꯃꯠꯇ ꯇꯧꯈꯤꯗꯕ꯭ꯔꯥ ꯈꯜꯂꯦ꯫" ꯇꯦꯟꯖꯤꯡ ꯁꯥꯎꯅ, "ꯃꯔꯝ ꯂꯩꯇꯦ ꯍꯥꯏꯔꯦꯗꯅ, ꯑꯩ ꯅꯪ ꯄꯥꯝꯗ꯭ꯔꯦ, ꯅꯨꯡꯁꯤꯗ꯭ꯔꯦ꯫ ꯅꯨꯡꯁꯤꯗ꯭ꯔꯦ, ꯅꯨꯡꯁꯤꯗ꯭ꯔꯦ ꯍꯥꯏꯔꯒ ꯍꯦꯛꯇ ꯌꯥꯔꯗ꯭ꯔꯥ? ꯑꯩꯁꯦ ꯅꯪꯉꯣꯟꯗ ꯑꯣꯛꯇꯕꯤ ꯑꯣꯏꯈ꯭ꯔꯕꯅꯦ꯫ ꯑꯩꯁꯤꯕꯨ ꯀꯩꯁꯨ ꯂꯩꯇꯅ ꯈꯟꯕꯤꯒꯅꯨ ꯗꯗꯥ꯫ ꯑꯩꯅ ꯂꯥꯟꯈꯤꯕ ꯌꯥꯎꯔꯕꯁꯨ ꯑꯃꯨꯛꯇꯗꯤ ꯉꯥꯛꯄꯤꯌꯨ꯫" ꯇꯦꯟꯖꯤꯡꯅ, "ꯑꯩ ꯀꯩ ꯍꯥꯏꯌꯨ ꯍꯥꯏꯕꯅꯣ ꯅꯪꯉꯣꯟꯗ? ꯅꯪꯉꯣꯟꯗꯒꯤ ꯅꯨꯡꯁꯤꯗ꯭ꯔꯦ ꯍꯥꯏꯅ ꯂꯥꯞꯊꯣꯛꯈ꯭ꯔꯕ ꯅꯨꯄꯥ ꯑꯃꯗ ꯁꯨꯝ ꯆꯒꯠ ꯆꯒꯠ ꯇꯧꯔ ꯂꯩꯁꯦ ꯀꯩꯅꯣ? ꯅꯪ ꯅꯨꯄꯥꯒ ꯑꯝꯇ ꯂꯩꯇ꯭ꯔꯕꯣ?" ꯍꯦꯟꯖꯥ ꯍꯟꯗꯛꯇꯤ ꯈꯥꯡꯗꯨꯅ ꯂꯩꯕꯒꯤ ꯊꯧꯅꯥ ꯂꯩꯔꯛꯇ꯭ꯔꯦ꯫ ꯃꯁꯥꯗꯨ ꯇꯦꯟꯁꯟꯅ ꯌꯣꯝꯈ꯭ꯔꯦ꯫ "ꯅꯪꯅ ꯇꯧꯔꯤꯕ ꯄꯨꯝꯕꯗꯨꯗꯤ ꯆꯨꯝꯃꯦ ꯍꯥꯏꯅ ꯈꯟꯖꯕ꯭ꯔꯥ? ꯅꯣꯏ ꯅꯨꯄꯥꯁꯦ ꯅꯨꯄꯤꯁꯤ ꯁꯥꯟꯅꯄꯣꯠꯀꯨꯝ ꯈꯟꯕꯒꯤ ꯍꯩꯅꯕꯤ ꯑꯃꯗꯤ ꯂꯩ꯫ ꯑꯩꯁꯦ ꯂꯥꯏꯙꯤꯕꯤꯗꯧꯅ ꯈꯟꯕ꯭ꯔꯣ? ꯑꯩꯁꯤꯕꯨ ꯐꯥꯒꯤꯔꯣ?" ꯇꯦꯟꯖꯤꯡꯁꯨ ꯁꯥꯎꯅ, "ꯑꯩ ꯅꯪꯕꯨ ꯄꯥꯝꯗ꯭ꯔꯦ, ꯅꯨꯡꯁꯤꯗ꯭ꯔꯦ꯫ ꯁꯤꯗꯩ ꯍꯦꯟꯅ ꯋꯥ ꯃꯈꯥ ꯇꯥꯕꯒꯤ ꯑꯥꯔꯊ ꯊꯣꯛꯇꯦ꯫ ꯊꯝꯃꯣ ꯌꯥꯔꯦ꯫ ꯅꯪꯅ ꯑꯩꯕꯨ ꯃꯤꯔꯥꯏꯕꯗ ꯑꯩ ꯀꯩꯁꯨ ꯁꯥꯎꯔꯣꯏꯒꯦ꯫ ꯑꯗꯨꯕꯨ ꯑꯩꯅ ꯅꯪ ꯅꯨꯡꯁꯤꯖꯕ, ꯑꯩꯅ ꯅꯪ ꯈꯟꯖꯕ ꯄꯨꯝꯕ ꯈꯨꯗꯛꯁꯤꯗꯒꯤ ꯗꯗꯥꯕꯨ ꯀꯥꯎꯔꯣ ꯍꯥꯏꯅ ꯕꯣꯔ ꯄꯤꯕꯤꯔꯝꯃꯨ꯫ ꯑꯩ ꯃꯗꯨꯅ ꯊꯧꯅꯥ ꯄꯥꯡꯒꯜ ꯑꯣꯏꯖꯗꯨꯅ ꯅꯪꯕꯨ ꯀꯥꯎꯕ ꯇꯝꯖꯒꯦ ꯗꯗꯥ꯫" ꯁꯤ ꯍꯥꯏꯔꯒ ꯍꯦꯟꯖꯥꯗꯨ ꯄꯦꯟꯅ ꯀꯞꯊꯣꯔꯛꯏ꯫ ꯀꯞꯄꯗꯅ ꯃꯊꯧꯗꯥꯡ ꯑꯣꯏꯌꯨ ꯇꯝꯈ꯭ꯔꯕ ꯃꯥꯜꯂꯤ꯫ ꯑꯋꯥꯕ ꯄꯨꯝꯕ ꯃꯉꯣꯟꯗꯗ ꯊꯣꯛꯂꯕꯒꯨꯝꯅ ꯇꯧꯔꯤ꯫ ꯇꯦꯟꯖꯤꯡ ꯀꯩꯁꯨ ꯍꯥꯏꯔꯝꯗꯅ ꯐꯣꯟꯗꯨ ꯀꯛꯈ꯭ꯔꯦ꯫ ꯑꯍꯦꯟꯕ ꯋꯥꯍꯩ ꯑꯃ ꯐꯥꯎꯕ ꯍꯥꯏꯕ ꯅꯪꯍꯧꯗ꯭ꯔꯦ ꯍꯦꯟꯖꯥꯗꯨ꯫ ꯑꯁꯨꯝꯅ ꯂꯥꯞꯊꯣꯛꯅꯔꯛꯂꯦ ꯊꯃꯣꯏꯒꯤ ꯃꯔꯤ ꯑꯃꯠꯇ ꯑꯣꯏꯔꯝꯕ ꯄꯥꯈꯪ ꯂꯩꯁꯥ ꯑꯅꯤꯗꯨ꯫ ꯃꯁꯛ ꯈꯪꯅꯗꯕ ꯂꯝꯂꯥꯟꯕ ꯂꯝꯂꯥꯟꯕꯤ ꯑꯣꯏꯅꯈ꯭ꯔꯦ꯫ ꯄꯨꯟꯁꯤ ꯅꯪꯒꯤ ꯏꯆꯦꯜꯁꯤꯗ ꯀꯔꯤ ꯑꯃꯨꯛ ꯊꯦꯡꯅꯒꯗꯧꯔꯤꯕ? ꯍꯤꯃꯥꯏ ꯆꯨꯝꯕꯤꯅꯕ ꯃꯤꯁꯨ ꯂꯩꯇ꯭ꯔꯦ꯫ ꯃꯥꯏꯀꯩ ꯀꯗꯣꯝꯗ ꯍꯣꯟꯒꯗꯕ ꯍꯤꯅꯣ ꯃꯀꯣꯛ ꯉꯥꯎꯔꯦ꯫ ꯄꯥꯛꯂꯕ ꯏꯌꯥꯏꯁꯤꯗ ꯃꯊꯣꯡ ꯈꯪꯗꯅ ꯇꯥꯎꯊꯔꯦ ꯏꯆꯦꯜꯁꯤꯅ ꯄꯨꯕ ꯃꯥꯏꯀꯩꯗ꯫ ꯄꯥꯃꯦꯜ ꯍꯥꯏꯅ ꯂꯩꯕ ꯑꯦꯀꯥꯎꯟꯗꯒꯤ ꯍꯟꯗꯛ ꯇꯣꯏꯅ ꯃꯦꯁꯦꯖ ꯊꯥꯔꯛꯄꯁꯤ ꯂꯦꯞꯇꯦ꯫ ꯐꯅꯁꯨ ꯏꯒꯅꯣꯔ ꯇꯧꯔꯕꯅꯤ꯫ ꯀꯔꯤ ꯂꯩꯕꯅꯣ, ꯀꯔꯤꯕꯨ ꯍꯪꯅꯤꯡꯕꯅꯣ, ꯂꯦꯞꯇꯅ ꯑꯗꯨꯝ ꯊꯥꯔꯛꯏ꯫ ꯍꯦꯟꯖꯥꯅ, "ꯁꯤ ꯃꯤꯁꯦ ꯏꯀꯥꯏꯕꯗꯤ ꯐꯖꯅ ꯈꯪꯗꯕꯖꯥꯠꯅꯤ꯫ ꯍꯟꯖꯤꯟ ꯍꯟꯖꯤꯟ ꯀꯛꯑꯕꯅꯦ, ꯍꯦꯛꯇ ꯊꯥꯔꯛꯏ꯫ ꯇꯁꯦꯡꯅ ꯃꯥꯏꯁꯦ ꯃꯤ ꯑꯣꯟꯅꯔꯖꯥꯠꯂꯣ? ꯍꯟꯗꯛꯇꯤ ꯐꯖꯅ ꯍꯪꯗꯣꯛꯂꯒꯦ꯫" ꯃꯦꯁꯦꯖꯇꯨ ꯊꯥꯒꯦ ꯍꯣꯠꯅꯔꯤꯉꯩ ꯑꯟꯅꯣꯟ ꯅꯝꯕꯔ ꯑꯃ ꯀꯣꯜ ꯂꯥꯛꯁꯤꯜꯂꯤ꯫ "ꯍꯜꯂꯣ, ꯀꯅꯥ ꯑꯣꯏꯕꯤꯔꯕꯅꯣ?" ꯐꯣꯟꯗꯨꯗꯒꯤ ꯇꯞꯅ ꯅꯨꯄꯥ ꯑꯃꯅ, "ꯑꯩꯁꯦ꯫" "ꯀꯩꯅꯣ ꯐꯣꯟ ꯇꯧꯔꯛꯑꯒ ꯑꯩ ꯑꯩ ꯇꯧꯔ ꯂꯩꯔꯤꯗꯨꯕꯣ? ꯍꯥꯏꯗꯧꯗꯣ ꯍꯥꯏꯔꯣ, ꯊꯕꯛ ꯆꯤꯜꯂꯤ꯫ ꯈꯥꯏꯕꯒꯤ ꯑꯣꯏꯔꯗꯤ ꯅꯝꯕꯔ ꯑꯅꯧꯕ ꯂꯧꯁꯤꯟꯖꯗ꯭ꯔꯦ꯫ Thank you." ꯐꯣꯟꯗꯨꯗꯒꯤ, "ꯑꯩ ꯄꯥꯃꯦꯜ, ꯅꯪꯉꯣꯟꯗ ꯇꯣꯏꯅ ꯃꯦꯁꯦꯖ ꯊꯥꯔꯛꯄ ꯅꯨꯄꯥꯗꯨꯅꯤ꯫ ꯑꯩ ꯈꯪꯕꯤꯔꯤꯕꯣ? ꯁꯣꯝ ꯍꯦꯟꯖꯥ ꯅꯠꯇ꯭ꯔꯣ?" ꯄꯥꯃꯦꯜꯗꯨ ꯌꯥꯝ ꯄꯥꯈꯠꯅ ꯍꯥꯏꯔꯛꯏ꯫ ꯍꯦꯟꯖꯥꯅ, "ꯑꯣ, ꯀꯩ ꯂꯩꯔꯒꯦ? ꯃꯔꯝ ꯂꯩꯇ꯭ꯔꯗꯤ ꯑꯩꯗꯤ ꯃꯤ ꯃꯁꯛ ꯈꯪꯗꯅꯗꯤ ꯋꯥꯔꯤ ꯁꯥꯟꯅꯗꯦ꯫" ꯄꯥꯃꯦꯜꯅ, "ꯑꯣ, ꯅꯪꯅ ꯂꯥꯟꯅ ꯂꯧꯕꯤꯈꯤꯗꯧꯔꯦ꯫ ꯋꯥꯈꯜꯗꯣ ꯑꯣꯟꯅꯔꯦ꯫ ꯑꯩ ꯅꯪꯒ ꯏꯆꯝ ꯆꯝꯅ ꯈꯪꯅꯅꯤꯡꯕꯒꯤ ꯐꯣꯟ ꯇꯧꯔꯛꯄꯅꯦ꯫ ꯅꯪꯒꯤ ꯐ꯭ꯔꯦꯟ ꯑꯃꯅꯤ ꯈꯜꯂꯒ ꯍꯔꯥꯎ ꯍꯔꯥꯎ ꯑꯩꯕꯨ ꯑꯦꯛꯁꯦꯞ ꯇꯧꯕꯤꯌꯨ꯫" ꯍꯦꯟꯖꯥ ꯋꯥꯈꯜ ꯃꯨꯟꯅ ꯈꯟꯊꯔꯨꯗꯦ꯫ ꯅꯨꯄꯥ ꯍꯥꯏꯕꯁꯦ ꯇꯤꯟꯅꯕ ꯂꯣꯏꯅꯒꯗꯕ ꯇꯜꯂꯕꯅꯤ꯫ "ꯑꯩ ꯐꯣꯟꯁꯦ ꯊꯝꯖꯔꯦ꯫" ꯑꯁꯤ ꯍꯥꯏꯔꯒ ꯐꯣꯟꯗꯨ ꯐꯠ ꯀꯛꯊꯠꯂꯤ꯫ "ꯖꯥꯠ ꯖꯥꯠꯅꯤ ꯍꯧꯖꯤꯛꯀꯥꯟꯁꯦ, ꯃꯁꯛ ꯈꯪꯗ꯭ꯔꯁꯨ ꯇꯤꯟꯅꯁꯦ ꯍꯥꯏꯕ ꯉꯝꯃꯤ꯫ ꯑꯩ ꯅꯨꯄꯥ ꯈꯤꯔꯦ, ꯑꯩ ꯀꯅꯥꯝ ꯄꯥꯝꯖꯗ꯭ꯔꯦ꯫" ꯅꯣꯡꯃꯒꯤ ꯅꯨꯃꯤꯠꯅꯤ꯫ ꯍꯦꯟꯖꯥꯗꯨ ꯃꯕꯣꯛꯍꯣꯏꯒꯤ ꯂꯩꯀꯥꯏꯒꯤ ꯄꯨꯈ꯭ꯔꯤ ꯑꯆꯧꯕꯗꯨꯗ ꯏꯁꯤꯡ ꯁꯣꯛꯄ ꯊꯣꯛꯂꯛꯏ꯫ ꯁꯅꯥꯕꯨꯟꯗꯨꯅ ꯏꯁꯤꯡꯗꯨ ꯂꯥꯈꯠꯂꯒ ꯃꯌꯨꯝꯗ ꯀꯥꯔꯛꯄꯅꯤ꯫ ꯏꯈꯪ ꯈꯪꯍꯧꯗꯅ ꯃꯈꯨꯠꯇꯨ ꯇꯨꯡꯗꯒꯤ ꯉꯥꯏꯈꯣ ꯍꯥꯏꯕꯒꯨꯝ ꯄꯥꯏꯔꯛꯏ꯫ "ꯍꯦꯟꯖꯥ, ꯑꯃꯨꯛꯇ ꯉꯥꯏꯈꯣ꯫" ꯃꯃꯤꯠꯇꯨꯅ ꯀꯧꯔꯛꯂꯤꯕ ꯅꯨꯄꯥꯗꯨꯒꯤ ꯁꯛꯐꯝꯗꯨ ꯌꯦꯡꯗꯨꯅ ꯂꯩ꯫ ꯋꯥ ꯑꯃ ꯐꯥꯎ ꯍꯥꯏꯗꯦ꯫ ꯃꯤꯠꯇꯨꯅ ꯃꯔꯣꯜ ꯑꯃ ꯂꯣꯟꯕꯒꯨꯝ ꯇꯠꯇꯨ ꯇꯠꯇꯨ ꯌꯦꯡꯖꯩ꯫ "ꯀꯔꯤ ꯍꯥꯏꯒꯦ? ꯑꯩꯕꯨ ꯐꯕꯕꯣ? ꯏꯁꯤꯡ ꯁꯣꯛꯄ ꯊꯣꯛꯂꯛꯏꯔꯣ?" ꯍꯦꯟꯖꯥ ꯃꯁꯥꯗꯨ ꯁ꯭ꯋꯥꯏ ꯂꯥꯎꯏ꯫ ꯑꯁꯨꯝꯅ ꯍꯪꯉꯛꯀꯅꯤ ꯍꯥꯏꯕ ꯐꯥꯎ ꯊꯥꯖꯔꯨꯗꯕꯅꯤ꯫ ꯂꯨꯝ ꯂꯨꯝ ꯂꯥꯎꯕ ꯅꯨꯄꯥꯒꯤ ꯈꯣꯟꯖꯦꯜꯗꯨꯅ ꯍꯪꯂꯛꯂꯤꯕ ꯋꯥꯍꯪꯒꯤ ꯄꯥꯎꯈꯨꯝ ꯇꯞꯅ ꯄꯤꯔꯛꯏ, ꯏꯁꯝ ꯁꯝꯖꯤꯟꯅ꯫ "ꯍꯣꯏ, ꯃꯥꯅꯦ꯫" ꯇꯦꯟꯖꯤꯡ ꯄꯥꯏꯔꯤꯕ ꯃꯈꯨꯠꯇꯨ ꯊꯥꯗꯣꯛꯇꯦ꯫ ꯍꯦꯟꯅ ꯆꯦꯠꯅ ꯊꯥꯗꯣꯛꯂꯔꯣꯏ ꯍꯥꯏꯕꯒꯤ ꯃꯇꯧꯒꯨꯝ ꯄꯥꯏꯁꯤꯜꯂꯒ, "ꯁꯤꯗ ꯂꯩꯕ ꯀꯌꯥꯝ ꯀꯨꯏꯔꯒꯦ?" ꯍꯦꯟꯖꯥ ꯇꯞꯅ, "ꯈꯤꯇꯪ ꯀꯨꯏꯔꯦ, ꯌꯥꯝ ꯀꯨꯏꯕꯗꯤ ꯅꯠꯇ꯭ꯔꯦ꯫" ꯄꯥꯎꯈꯨꯝꯁꯤ ꯄꯤꯔꯕ ꯃꯇꯨꯡ ꯉꯥꯏꯍꯥꯛ ꯇꯨꯃꯤꯟꯅ ꯂꯩ꯫ ꯇꯞꯅ ꯍꯪꯉꯛꯏ, "ꯅꯨꯡꯉꯥꯏꯔꯤꯕ꯭ꯔꯥ?" ꯇꯦꯟꯖꯤꯡ ꯃꯈꯨꯠꯇꯨ ꯊꯥꯗꯣꯛꯂꯒ, "ꯅꯨꯡꯉꯥꯏꯔꯤ ꯍꯥꯏꯕ ꯇꯥꯕꯅꯦ꯫ ꯃꯤꯅ ꯍꯪꯉꯒ ꯋꯥꯍꯩ ꯀꯔꯝ ꯍꯥꯏꯒꯅꯤ?" ꯍꯦꯟꯖꯥꯅ, "ꯀꯔꯣꯝ ꯆꯠꯄꯤꯔꯨꯕꯅꯣ? ꯊꯕꯛ ꯂꯥꯛꯄ ꯑꯣꯏꯔꯕ꯭ꯔꯥ?" ꯇꯦꯟꯖꯤꯡꯅ, "ꯅꯠꯇꯦ, ꯁꯨꯝ ꯂꯥꯛꯄꯅꯦ꯫ ꯅꯪ ꯃꯟꯕ ꯑꯃ ꯎꯕꯩ ꯆꯪꯉꯛꯄꯅꯦ꯫ ꯅꯪꯗꯤ ꯅꯨꯡꯉꯥꯏꯔꯤꯕꯣ?" ꯅꯨꯡꯉꯥꯏꯔꯤꯕ꯭ꯔꯣ ꯍꯥꯏꯅ ꯍꯪꯉꯛꯄꯗ ꯅꯨꯡꯄꯥꯜ ꯐꯥꯎꯅ ꯅꯨꯡꯉꯥꯏꯇꯕꯅ ꯄꯣꯛꯍꯜꯂꯤ꯫ ꯍꯦꯟꯖꯥꯅ, "ꯅꯨꯡꯉꯥꯏꯔꯤ ꯍꯥꯏꯇꯥꯔꯦ꯫ ꯁꯨꯝ ꯄꯪꯂꯩ ꯃꯔꯩꯔꯦ꯫" ꯏꯆꯝ ꯆꯝꯕ ꯄꯥꯎꯈꯨꯝꯅꯤ꯫ ꯊꯣꯏꯅ ꯃꯒꯨꯟ ꯌꯥꯎꯗꯦ, ꯑꯗꯨꯕꯨ ꯑꯔꯊ ꯂꯩꯕ ꯄꯣꯠ ꯑꯃꯗꯤ ꯌꯥꯎꯔꯤ꯫ ꯍꯦꯟꯖꯥꯗꯨ ꯉꯁꯤꯗꯤ ꯃꯄꯨꯡ ꯃꯔꯩ ꯐꯥꯔꯕꯤ ꯅꯨꯄꯤ ꯑꯃꯒꯨꯝ ꯐꯅꯦꯛ ꯁꯦꯠꯇꯨꯅ ꯊꯣꯛꯂꯛꯏ꯫ ꯌꯦꯡꯕꯗ ꯃꯤꯠ ꯊꯜꯂꯤ꯫ ꯆꯝꯅ ꯐꯖꯔꯤꯕ ꯃꯥꯏꯊꯣꯡꯗꯨꯗ ꯍꯦꯟꯅ ꯌꯦꯛꯁꯤꯟꯗꯅ ꯐꯖꯩ꯫ ꯏꯪ ꯏꯪ ꯂꯥꯎꯕ ꯇꯕꯥꯔꯕꯤ ꯃꯥꯏꯊꯣꯡ ꯑꯗꯨ ꯎꯕꯗ ꯃꯕꯨꯛ ꯂꯥꯝꯂꯕ ꯂꯝꯍꯦꯟꯕ ꯈꯣꯏꯃꯨ ꯀꯌꯥꯗꯤ ꯃꯕꯨꯛꯅꯤꯡ ꯄꯦꯊꯕꯁꯨ ꯌꯥꯎꯒꯗꯧꯔꯤ꯫ ꯇꯦꯟꯖꯤꯡ ꯍꯦꯟꯖꯥꯗꯨ ꯃꯨꯟꯅ ꯌꯦꯡꯂꯒ ꯇꯞꯅ, "ꯌꯥꯝ ꯍꯣꯡꯉꯝꯃꯦ, ꯌꯥꯝꯅꯁꯨ ꯐꯖꯔꯝꯃꯦ꯫" ꯍꯦꯟꯖꯥ ꯃꯁꯥ ꯃꯊꯟꯇ ꯑꯣꯟꯁꯤꯟꯖꯗꯨꯅ ꯌꯦꯡꯖꯩ꯫ ꯀꯩꯁꯨ ꯊꯣꯏꯗꯣꯛꯄ ꯑꯍꯣꯡꯕ ꯎꯖꯗꯦ꯫ ꯀꯩꯁꯨ ꯊꯣꯏꯗꯣꯛꯄ ꯈꯟꯗꯅ, "ꯀꯨꯏꯅ ꯎꯗꯕꯩ ꯍꯪꯕ ꯑꯣꯏꯔꯝꯒꯅꯤ꯫ ꯑꯍꯣꯡꯕ ꯀꯔꯤꯁꯨ ꯂꯩꯖꯗꯦ ꯏꯐꯝꯗꯗꯤ꯫ ꯃꯤꯠꯅ ꯃꯤꯠꯅ ꯎꯔꯨꯕ ꯄꯣꯠ ꯈꯨꯗꯤꯡ ꯍꯣꯡꯅ ꯎꯕ ꯑꯣꯏꯕꯤꯔꯝꯒꯅꯤ꯫" ꯇꯦꯟꯖꯤꯡ ꯃꯆꯤꯟꯗꯨ ꯆꯤꯡꯂꯒ ꯍꯥꯏꯐꯦꯠꯇꯃꯛ ꯅꯣꯛꯏ꯫ "ꯑꯩꯅ ꯐꯖꯅ ꯌꯦꯡꯕꯒꯤꯔꯥ, ꯅꯠꯇ꯭ꯔꯒ ꯅꯪꯅ ꯍꯦꯟꯅ ꯐꯖꯔꯝꯕꯒꯤꯔꯥ ꯑꯃꯗꯤ ꯑꯣꯏꯕ ꯇꯥꯏ꯫ ꯑꯗꯨꯕꯨ ꯑꯩꯒꯤ ꯑꯉꯧꯕ ꯃꯤꯠ ꯑꯅꯤꯁꯤꯗ ꯃꯔꯥꯜꯗꯨ ꯊꯥꯡꯖꯤꯟꯈ꯭ꯔꯒꯦ꯫" ꯃꯈꯣꯜ ꯊꯣꯛꯅ ꯇꯞꯅ ꯑꯃꯨꯛꯇꯪ ꯅꯣꯛꯊꯣꯔꯛꯏ꯫ ꯅꯣꯛꯂꯛꯂꯤꯕ ꯃꯤꯅꯣꯛꯇꯨ ꯑꯁꯦꯡꯕ ꯃꯤꯅꯣꯛꯅꯤ꯫ ꯀꯨꯏꯗꯦ, ꯐꯠ ꯍꯟꯖꯤꯟꯈ꯭ꯔꯒ, "ꯑꯁꯨꯝꯅ ꯋꯥꯔꯤ ꯁꯥꯗꯕ ꯀꯨꯏꯔꯦ꯫ ꯀꯧꯈꯤꯕ ꯃꯤꯡꯒꯧ ꯑꯃꯁꯨ ꯏꯋꯥꯠ ꯋꯥꯠꯂꯦ꯫ ꯉꯁꯤꯗꯤ ꯑꯩꯒꯤ ꯏꯔꯥꯜ ꯑꯃ ꯂꯩꯈꯤꯕꯅ꯫" ꯍꯦꯟꯖꯥꯗꯨ ꯇꯦꯟꯖꯤꯡꯅ ꯍꯥꯏꯔꯤꯕ ꯋꯥꯗꯨ ꯃꯨꯟꯅ ꯈꯟꯊꯩ꯫ ꯃꯍꯥꯛ ꯈꯪꯂꯤ, ꯇꯦꯟꯖꯤꯡꯅ ꯃꯥꯕꯨ ꯅꯨꯡꯁꯤꯔꯤ ꯍꯥꯏꯕꯁꯤ꯫ ꯑꯗꯨꯕꯨ ꯍꯧꯖꯤꯛ ꯐꯥꯎ ꯑꯣꯏꯅ ꯋꯥꯔꯧ ꯆꯥꯎꯕꯤ ꯊꯃꯣꯏꯗꯨꯗꯤ ꯌꯥꯅꯤꯡꯗ꯭ꯔꯤ꯫ ꯑꯣꯠꯄꯤꯈꯤꯕꯒꯤ ꯃꯩꯆꯥꯛꯇꯨꯅ ꯋꯥꯔꯧꯕꯁꯨ ꯍꯟꯊꯗ꯭ꯔꯤ꯫ ꯑꯗꯨꯕꯨ ꯅꯨꯡꯁꯤꯕ ꯁꯛꯇꯝꯅ ꯃꯥꯡꯗ ꯂꯦꯞꯂꯕꯗ ꯊꯃꯣꯏꯒꯤ ꯑꯆꯧꯕ ꯄꯜꯁꯦ ꯍꯦꯛ ꯍꯦꯛ ꯅꯝꯈꯥꯏꯗꯨꯅ ꯍꯥꯡꯇꯣꯔꯛꯀꯦ ꯇꯧꯔꯛꯏ꯫ ꯃꯗꯨ ꯄꯨꯝꯅꯃꯛ ꯇꯨꯡ ꯑꯣꯏꯅꯔꯝꯂꯒ ꯇꯞꯅ ꯍꯥꯏꯔꯛꯏ ꯍꯦꯟꯖꯥꯅ, "ꯑꯩ ꯆꯪꯈ꯭ꯔꯒꯦ꯫ ꯃꯤꯅ ꯎꯔꯗꯤ ꯐꯖꯕ ꯋꯥꯠꯂꯦ꯫ ꯂꯩꯀꯥꯏ ꯃꯤꯁꯤꯡ ꯄꯨꯈ꯭ꯔꯤꯗ ꯊꯣꯛꯂꯛꯅꯔꯅꯤ꯫ ꯗꯗꯥꯁꯨ ꯍꯟꯕꯤꯔꯣ꯫" ꯇꯦꯟꯖꯤꯡ ꯃꯁꯥꯗꯨ ꯁ꯭ꯋꯥꯏ ꯂꯥꯎꯏ꯫ ꯍꯦꯟꯖꯥꯅ ꯗꯗꯥ ꯀꯧꯔꯛꯄꯗꯨ ꯇꯥꯔꯒ ꯊꯃꯣꯏꯗꯨ ꯍꯦꯟꯅ ꯂꯨꯝꯊꯔꯛꯄꯒꯨꯝ ꯇꯧꯔꯛꯏ꯫ ꯇꯥꯖꯒꯦ ꯍꯥꯏꯅ ꯅꯤꯡꯉꯥꯏ ꯇꯧꯖꯈꯤꯕꯅꯤ꯫ ꯂꯣꯟꯅ ꯇꯧꯖꯔꯤꯕ ꯆꯤꯔꯣꯜꯗꯨ ꯊꯃꯣꯏ ꯌꯧꯈ꯭ꯔ ꯃꯥꯜꯂꯦ꯫ ꯗꯗꯥ ꯍꯥꯏꯅ ꯀꯧꯊꯣꯔꯛꯂꯦ꯫ ꯇꯦꯟꯖꯤꯡꯅ, "ꯍꯣꯏ, ꯑꯩꯁꯨ ꯆꯠꯈ꯭ꯔꯒꯦ꯫ ꯅꯪꯁꯨ ꯆꯪꯈ꯭ꯔꯣ꯫ ꯍꯣꯔꯦꯟ ꯄꯥꯎ ꯐꯥꯎꯔꯛꯀꯦ꯫ ꯐꯣꯟ ꯄꯥꯏꯕꯤꯔꯛꯀꯅꯤ ꯍꯥꯏꯅ ꯑꯩꯅ ꯈꯟꯖꯩ꯫ ꯂꯥꯟꯅ ꯂꯧꯕꯤꯒꯅꯨ꯫" ꯁꯤ ꯍꯥꯏꯔꯒ ꯒꯝ ꯒꯝ ꯆꯠꯈ꯭ꯔ ꯒꯥꯔꯤꯗꯨ ꯊꯧꯗꯨꯅ ꯆꯠꯈ꯭ꯔꯦ꯫ ꯍꯦꯟꯖꯥ ꯁꯅꯥꯕꯨꯟꯗꯨ ꯀꯣꯜꯂꯒ ꯆꯠꯈ꯭ꯔꯤꯕ ꯃꯥꯒꯤ ꯗꯗꯥꯕꯨ ꯌꯦꯡꯖꯍꯧꯏ꯫ ꯍꯟꯗꯛꯅ ꯀꯔꯤ ꯑꯃꯨꯛ ꯍꯥꯏꯗꯨꯅ ꯊꯃꯣꯏꯕꯨ ꯊꯦꯝꯕꯤꯗꯧꯔꯤꯕ꯭ꯔꯥ? ꯑꯃꯨꯛꯅ ꯑꯃꯨꯛ ꯀꯔꯤ ꯀꯔꯝꯕ ꯃꯇꯧꯅ ꯁꯝꯖꯤꯟꯕ ꯌꯥꯗ ꯊꯃꯣꯏꯁꯦ ꯊꯨꯒꯥꯏꯕꯤꯗꯧꯔꯤꯕ? ꯅꯨꯡꯁꯤꯕ ꯅꯪꯒꯤ ꯃꯌꯥꯏꯁꯦ ꯍꯦꯟꯃꯟꯅꯁꯨ ꯀꯟꯕꯅꯤ꯫ ꯀꯥꯎꯊꯣꯛꯂꯒꯦ ꯈꯟꯕ ꯃꯤꯀꯨꯞꯇ ꯍꯦꯟꯅ ꯍꯦꯟꯅ ꯅꯤꯡꯁꯤꯡꯍꯟꯕꯅꯤ꯫ ꯍꯦꯟꯅ ꯅꯨꯡꯁꯤꯕ ꯃꯇꯧ ꯎꯠꯂꯨꯔꯒꯅ ꯇꯠꯇꯅ ꯊꯃꯣꯏꯕꯨ ꯊꯨꯒꯥꯏꯕꯤꯕꯅꯤ꯫ ꯅꯨꯡꯁꯤꯕ ꯅꯪꯁꯦ ꯑꯉꯛꯄꯅꯤ, ꯅꯨꯡꯁꯤꯕ ꯅꯪꯁꯦ ꯌꯦꯛꯅꯕꯅꯤ, ꯅꯨꯡꯁꯤꯕ ꯅꯪꯁꯦ ꯑꯉꯥꯎꯕꯅꯤ꯫ ꯑꯗꯨꯕꯨ ꯂꯩꯔꯝꯃꯤ ꯃꯔꯨꯝ ꯊꯨꯞꯅ ꯊꯃꯣꯏꯒꯤ ꯑꯁꯦꯡꯕ ꯅꯨꯡꯁꯤꯕ꯫ ꯀꯥꯂꯤ ꯅꯨꯡꯁꯤꯕꯒꯤ ꯆꯩꯊꯦꯡ, ꯀꯥꯂꯤ ꯅꯨꯡꯁꯤꯕꯒꯤ ꯆꯩꯅꯥ, ꯄꯨꯝꯅꯃꯛ ꯑꯃꯠꯇ ꯑꯣꯏꯈꯤ ꯑꯣꯏꯅ ꯆꯥꯎꯕꯤ ꯊꯃꯣꯏꯗꯨꯗ꯫ ꯋꯥꯔꯧꯕꯁꯨ ꯉꯝꯈꯤꯗ꯭ꯔꯦ꯫ ꯅꯨꯡꯗꯥꯡꯗꯨ ꯍꯦꯟꯖꯥ ꯃꯥꯒꯤ ꯐꯣꯟꯗꯨ ꯄꯥꯏꯔꯒ ꯃꯄꯥꯟꯗ ꯐꯝꯗꯨꯅ ꯂꯩ꯫ ꯑꯆꯤꯛꯄ ꯃꯥꯁꯨ ꯍꯟꯗꯛꯇꯤ ꯇꯣꯏꯅ ꯇꯣꯏꯅ ꯄꯥꯝꯂꯛꯏ꯫ ꯑꯍꯤꯡꯒꯤ ꯐꯖꯕꯒ ꯃꯔꯨꯞ ꯁꯥꯟꯅꯕꯅ ꯍꯦꯟꯅ ꯅꯨꯡꯉꯥꯏꯕ ꯍꯧꯔꯛꯂꯤ꯫ ꯑꯇꯤꯌꯥꯗ ꯅꯥꯏꯇꯣꯝ ꯃꯊꯟꯇ ꯉꯥꯜꯂꯤꯕ ꯊꯥꯖꯕꯨ ꯉꯁꯤꯗꯤ ꯃꯄꯨꯡ ꯌꯥꯝꯅ ꯐꯥꯔꯦ꯫ ꯊꯥꯖ, ꯅꯪꯁꯦ ꯑꯣꯟꯊꯣꯛꯅ ꯐꯖꯩꯀꯣ꯫ ꯅꯪꯗꯤ ꯀꯅꯥꯅꯁꯨ ꯊꯤꯅ ꯉꯥꯡꯕꯤꯗꯦ꯫ ꯅꯨꯄꯤ ꯑꯣꯏꯕꯤ ꯑꯩꯗꯤ ꯈꯣꯡꯐꯝ ꯑꯃ ꯁꯣꯏꯕꯗ ꯃꯤꯅ ꯉꯥꯡꯅꯒꯗꯧꯔꯤꯕꯅꯦ꯫ ꯅꯪꯒꯤ ꯄꯨꯟꯁꯤꯁꯦ ꯀꯜꯂꯛꯆꯩ ꯑꯩ꯫ ꯑꯃꯦꯡꯕ ꯑꯇꯞꯄ ꯀꯌꯥꯅ ꯅꯪꯒꯤ ꯃꯒꯨꯟ ꯑꯣꯏꯔꯤ꯫ ꯋꯥꯈꯜꯒꯤ ꯂꯝꯕꯤ ꯂꯩꯇ꯭ꯔꯕꯤ ꯑꯩꯅ ꯅꯪꯒꯤ ꯐꯖꯕꯕꯨ ꯎꯔꯒ ꯀꯜꯂꯛꯄ ꯐꯥꯎꯖꯔꯤ꯫ ꯍꯦ ꯈꯨꯠꯁꯦꯝꯒꯤ ꯐꯖꯕ, ꯅꯪꯒꯤ ꯅꯁꯥꯏꯒꯣꯟꯗ ꯄꯨꯟꯁꯤ ꯑꯁꯦ ꯂꯦꯟꯖꯒꯦꯀꯣ꯫ ꯏꯃꯨꯡꯗꯒꯤ ꯃꯕꯣꯛꯇꯨ ꯃꯄꯥꯟꯗ ꯊꯣꯔꯛꯇꯨꯅ ꯃꯁꯨꯒꯤ ꯃꯅꯥꯛꯇ ꯐꯝꯃꯤ꯫ ꯏꯁꯨ ꯊꯣꯏꯕꯤ, ꯅꯪꯕꯨ ꯀꯩꯗꯧꯔꯒꯦ? ꯆꯥꯛꯁꯨ ꯏꯟꯊꯤ ꯅꯨꯡꯉꯥꯏꯅ ꯆꯥꯗꯦ꯫ ꯅꯪꯕꯨ ꯅꯁꯥ ꯅꯨꯡꯉꯥꯏꯇ꯭ꯔꯕꯣ? ꯅꯁꯥꯗꯨ ꯅꯨꯡꯉꯥꯏꯇ꯭ꯔꯗꯤ ꯅꯪꯒꯤ ꯕꯕꯥꯗ ꯐꯣꯟ ꯇꯧꯗꯨꯅ ꯂꯥꯛꯑꯣ ꯍꯥꯏꯈꯣꯗꯅ꯫ ꯃꯁꯨꯅ ꯆꯥꯛ ꯆꯥꯗꯅ ꯅꯨꯡꯁꯨꯛ ꯅꯨꯡꯖꯥꯅꯅ ꯂꯩꯕꯒꯤ ꯃꯇꯧꯗꯨꯗ ꯃꯁꯨꯗꯨ ꯅꯥꯔꯕꯣꯏ ꯈꯟꯖꯩ ꯃꯕꯣꯛꯇꯨꯗꯤ꯫ ꯍꯦꯟꯖꯥ ꯃꯕꯣꯛꯇ ꯅꯨꯡꯁꯤꯅ ꯌꯦꯡꯖꯩ꯫ ꯃꯕꯣꯛꯀꯤ ꯃꯈꯨꯠꯇꯨ ꯇꯞꯅ ꯂꯥꯝꯗꯨꯅ ꯂꯧꯔꯒ ꯄꯥꯏ꯫ ꯃꯥꯏꯊꯣꯡꯗꯨ ꯃꯃꯣꯟ ꯅꯣꯛꯂꯒ, "ꯑꯩ ꯀꯩꯁꯨ ꯇꯧꯗꯤꯌꯦ ꯕꯣꯛ꯫ ꯑꯩꯒꯤꯗꯤ ꯀꯩꯁꯨ ꯈꯜꯂꯨꯅꯨ꯫ ꯆꯥꯅꯤꯡꯗꯕꯒꯤ ꯆꯥꯗꯕꯅꯦ꯫ ꯕꯣꯕꯣꯛꯇꯨꯝ ꯏꯁꯥ ꯐꯅꯕ ꯃꯌꯥꯝ ꯆꯥꯁꯤꯜꯂꯣꯕ꯫ ꯕꯣꯕꯣꯛꯁꯨ ꯆꯥꯛ ꯌꯥꯝ ꯆꯥꯗꯦ꯫ ꯑꯩꯅ ꯊꯣꯡꯕꯁꯦ ꯍꯥꯎꯇꯕ꯭ꯔꯣ? ꯆꯥꯕ ꯏꯌꯥ ꯌꯥꯗ꯭ꯔꯕ꯭ꯔꯣꯕ?" ꯃꯕꯣꯛꯇꯨ ꯃꯁꯨꯒꯤ ꯋꯥꯗꯨ ꯇꯥꯔꯒ ꯃꯃꯣꯟ ꯅꯣꯛꯆꯩ꯫ "ꯍꯅꯨꯔꯕꯤ ꯑꯩꯒꯤ ꯅꯪꯅ ꯋꯥꯕꯤꯗꯅ ꯇꯧꯁꯥꯏꯅꯦ꯫ ꯅꯪꯗꯨ ꯅꯁꯥꯗꯣ ꯐꯅꯕ ꯍꯣꯠꯅꯖꯈꯣ꯫ ꯅꯌꯥꯡ ꯌꯥꯝ ꯀꯪꯁꯤꯜꯂꯦꯀꯣ꯫ ꯅꯄꯥꯅ ꯁꯤꯗ ꯂꯩꯈ꯭ꯔꯒ ꯍꯌꯦꯡꯋꯥꯏ ꯅꯌꯥꯡ ꯀꯪꯁꯜꯂꯦ, ꯅꯁꯛ ꯅꯆꯨꯒ ꯊꯣꯛꯇ꯭ꯔꯦ ꯍꯥꯏꯔꯗꯤ ꯏꯕꯣꯛꯇꯤ ꯂꯣꯏꯔꯦꯗꯅ꯫" ꯍꯦꯟꯖꯥꯅ, "ꯃꯣꯏꯅ ꯀꯩ ꯈꯪꯗꯅ ꯉꯥꯡꯗꯣꯏꯕ? ꯑꯩ ꯑꯥꯗ ꯂꯩꯕꯕꯨꯗꯤ ꯁꯤꯗ ꯂꯩꯕꯅ ꯍꯦꯟꯅ ꯅꯨꯡꯉꯥꯏꯌꯦ ꯕꯣꯕꯣꯛ꯫ ꯑꯩ ꯑꯥꯗ ꯂꯩꯕꯗꯣ ꯂꯩꯐꯝ ꯈꯪꯗꯦ꯫ ꯏꯂꯥꯡ ꯂꯥꯡꯉꯒ ꯌꯥꯝ ꯍꯩꯅꯗꯦꯕ꯫ ꯑꯗꯣ ꯕꯣꯛ, ꯋꯥ ꯑꯃ ꯇꯝꯕꯤꯌꯨꯔꯥ?" ꯃꯕꯣꯛꯇꯨ ꯃꯁꯨꯅ ꯇꯝꯒꯦ ꯍꯥꯏꯔꯤꯕ ꯋꯥꯗꯨ ꯈꯪꯅꯤꯡꯅ, "ꯍꯥꯏꯌꯨꯅꯦ, ꯍꯥꯏꯌꯨꯅꯦ, ꯕꯣꯕꯣꯛꯇ ꯍꯥꯏꯌꯨꯅꯦ꯫" ꯍꯦꯟꯖꯥꯅ ꯇꯞꯅ, "ꯑꯩꯅ ꯌꯥꯗꯕ ꯅꯨꯄꯥꯗ ꯕꯕꯥꯅ ꯊꯥꯖꯅꯕ ꯁꯤꯜꯂꯤꯅꯦ꯫ ꯃꯤꯅ ꯑꯩꯕꯨ ꯍꯥꯏꯕ ꯂꯥꯛꯑꯒ ꯑꯩꯒꯤ ꯑꯄꯥꯝꯕ ꯀꯔꯤꯁꯨ ꯍꯪꯕꯤꯗꯅ ꯍꯦꯛꯇ ꯍꯣꯏ ꯍꯥꯏꯅ ꯌꯥꯊꯣꯛꯄꯅꯦ꯫" ꯃꯕꯣꯛꯇꯨ ꯃꯁꯨꯒꯤ ꯋꯥꯈꯜꯗꯨ ꯈꯪꯂꯒ ꯃꯥꯒꯤ ꯑꯣꯏꯕ ꯋꯥꯍꯩꯅ ꯊꯦꯝꯖꯤꯟꯅꯕ ꯃꯥꯅ ꯍꯥꯏꯔꯛꯏ, "ꯅꯄꯥꯅ ꯁꯤꯟꯕꯗꯤ ꯑꯁꯣꯏꯕ ꯃꯤ ꯑꯣꯏꯔꯝꯃꯣꯏꯅꯦ꯫ ꯍꯣꯏ ꯍꯥꯏꯅ ꯌꯥꯊꯣꯛꯈ꯭ꯔꯤꯗꯨ ꯆꯣꯞꯄꯣꯏ ꯈꯪꯂꯕ ꯃꯤ ꯑꯣꯏꯔꯝꯒꯅꯤ꯫" ꯍꯦꯟꯖꯥ ꯊꯨꯅ, ꯑꯩꯅꯁꯨ ꯄꯥꯝꯗꯦꯕ ꯅꯨꯄꯥꯗꯣ꯫ ꯑꯗꯨꯒꯤꯁꯨ ꯃꯊꯛꯇ ꯅꯨꯄꯥꯗꯣ ꯅꯨꯄꯤ ꯆꯣꯞꯄ ꯅꯨꯄꯥꯅꯤ꯫ ꯑꯐꯕ ꯃꯤ ꯅꯠꯇꯦ꯫ ꯅꯨꯄꯥꯗꯨꯒꯤ ꯂꯝꯆꯠꯇꯣ ꯃꯣꯏꯅ ꯈꯪꯗꯕꯩꯅꯤ꯫ ꯑꯩꯅ ꯂꯨꯍꯣꯡꯕ ꯇꯣꯛꯁꯦ ꯍꯥꯏꯕꯒꯤ ꯌꯥꯗꯕꯅꯤ꯫ ꯑꯩ ꯑꯗꯨꯏ ꯅꯨꯄꯥꯗꯣ ꯁꯨꯛꯄꯥꯝ ꯄꯥꯝꯗꯦ꯫ ꯑꯩꯅ ꯍꯌꯦꯡ ꯋꯥꯅ ꯂꯩꯈ꯭ꯔꯒ ꯅꯣꯏ ꯑꯩꯕꯨ ꯌꯦꯡꯉꯝꯒꯗ꯭ꯔꯕ?" ꯃꯕꯣꯛꯅ, "ꯅꯄꯥꯗꯤ ꯈꯟꯈꯤꯕ ꯋꯥꯈꯜ ꯍꯣꯡꯒꯟꯗꯕꯅꯤ꯫ ꯅꯪꯒꯤ ꯋꯥꯗꯣ ꯃꯣꯏꯅ ꯈꯪꯗꯕꯩꯅꯤ꯫ ꯑꯁꯦꯡꯕ ꯑꯆꯨꯝꯕꯗꯣ ꯐꯖꯅ ꯍꯥꯏꯌꯨꯗꯅ, ꯃꯣꯏꯁꯨ ꯒ꯭ꯌꯥꯟ ꯇꯥꯖꯅꯕ꯫ ꯑꯗꯨ ꯑꯣꯏꯗꯤ ꯋꯥꯁꯨ ꯀꯥꯏꯅꯔꯔꯣꯏ꯫" ꯍꯦꯟꯖꯥꯝ ꯃꯃꯤꯠꯇꯨ ꯃꯕꯣꯛꯇ ꯎꯄꯥꯏ ꯑꯃ ꯇꯧꯕꯤꯌꯨ ꯍꯥꯏꯕꯒꯨꯝ ꯌꯦꯡꯉꯛꯏ꯫ "ꯕꯣꯛ꯫" ꯃꯕꯣꯛꯇꯨꯅ, "ꯀꯔꯤꯅꯣ ꯃꯁꯨ ꯊꯣꯏꯕꯤ? ꯍꯥꯏꯗꯧꯗꯣ ꯍꯥꯏꯌꯨꯗꯅ꯫" ꯍꯦꯟꯖꯥꯝ ꯃꯔꯨ ꯂꯨꯛꯊꯗꯨꯅ ꯃꯃꯥꯏꯗ ꯁꯨꯛꯂꯦ ꯁꯨꯛꯂꯦ꯫ "ꯂꯨꯍꯣꯡꯕꯁꯦ ꯍꯣꯡꯒꯅꯨ ꯍꯥꯏꯅ ꯕꯣꯕꯣꯛꯅ ꯊꯤꯡꯕꯤꯌꯨ꯫ ꯑꯩ ꯌꯨꯝ ꯄꯥꯜꯂꯔꯣꯏꯒꯦ꯫ ꯕꯣꯕꯣꯛꯀꯤ ꯅꯥꯛꯇ ꯁꯨꯝ ꯂꯩꯖꯒꯦ꯫ ꯕꯣꯕꯣꯛꯅ ꯑꯗꯨꯒꯤ ꯑꯌꯥꯕ ꯄꯤꯕꯤꯌꯨ꯫" ꯃꯁꯨꯒꯤ ꯑꯋꯥꯕ ꯃꯥꯏꯊꯣꯡꯗꯨ ꯎꯔꯒ ꯃꯕꯣꯛꯇꯨ ꯅꯨꯡꯉꯥꯏꯇꯕ ꯐꯥꯎꯏ꯫ ꯃꯁꯨꯕꯨ ꯃꯀꯣꯛꯇ ꯍꯟꯅ ꯍꯟꯅ ꯅꯥꯟꯕꯤꯔꯒ, "ꯍꯥꯏꯒꯦ, ꯏꯁꯨꯒꯤ ꯐꯅꯕ ꯑꯕꯣꯛꯅ ꯍꯥꯏꯒꯅꯤ꯫ ꯀꯩꯒꯤ ꯍꯥꯏꯔꯣꯏ? ꯑꯗꯨꯕꯨ ꯊꯣꯏꯕꯤ, ꯑꯕꯣꯛ ꯋꯥ ꯍꯥꯏꯒꯦ꯫ ꯅꯨꯄꯤꯅ ꯃꯄꯥꯝꯗ ꯃꯃꯪ ꯑꯣꯏꯕꯗꯤ ꯅꯣꯔꯣꯛꯇ ꯇꯥꯏ ꯍꯥꯏꯅꯔꯤꯕꯅꯤ꯫ ꯑꯕꯣꯛꯇꯤ ꯁꯤꯒꯗꯧꯕ ꯀꯨꯏꯗ꯭ꯔꯕꯅꯤ꯫ ꯏꯁꯨꯅ ꯍꯌꯦꯡ ꯃꯐꯝ ꯆꯥꯕ ꯑꯃꯗ ꯅꯨꯡꯉꯥꯏꯅ ꯌꯥꯏꯐꯅ ꯂꯩꯈꯤꯕꯗꯣ ꯏꯕꯣꯛ ꯌꯦꯡꯅꯤꯡꯏ, ꯎꯅꯤꯡꯏꯅꯦꯍꯦ꯫ ꯅꯪ ꯌꯨꯝ ꯄꯥꯜꯂꯣꯏ ꯍꯥꯏꯒꯅꯨꯀꯣ꯫" ꯍꯦꯟꯖꯥꯝ ꯃꯄꯤꯔꯥ ꯆꯦꯜꯂꯒ ꯃꯕꯣꯛꯇ ꯌꯦꯡꯉꯤ꯫ "ꯑꯗꯨꯏ ꯐꯠꯇꯕ ꯅꯨꯄꯥꯗꯨꯗ ꯂꯨꯍꯣꯡꯕꯤꯗꯣꯏ ꯑꯣꯏꯔꯗꯤ ꯑꯩ ꯌꯨꯝ ꯄꯥꯟꯗ꯭ꯔꯁꯨ ꯂꯩꯖꯒꯦ, ꯑꯕꯣꯛ꯫" ꯃꯕꯣꯛꯇꯨ ꯅꯣꯛꯑꯒ, "ꯏꯍꯦ, ꯑꯁꯤꯒꯤ ꯀꯞꯀꯦꯒꯥꯁꯨ ꯇꯧꯔꯤꯅꯦ ꯃꯁꯦ꯫ ꯀꯩꯒꯤ ꯃꯣꯏꯅ ꯉꯝꯃꯦ ꯍꯥꯏꯗꯨꯅ ꯅꯝꯐꯨꯗ ꯍꯣꯡꯁꯅꯨ, ꯑꯕꯣꯛ ꯇꯧꯒꯦ꯫" "ꯌꯨꯝꯗ ꯁꯨꯝ ꯂꯩꯕꯁꯦ ꯂꯨꯍꯣꯡꯕꯒꯤ ꯋꯥ ꯍꯧꯗꯣꯔꯛꯇꯧ ꯃꯥꯜꯂꯦ꯫ ꯑꯗꯨꯒꯤꯁꯨ ꯑꯕꯣꯛꯀꯤ ꯅꯥꯛꯇ ꯂꯥꯛꯂꯤꯅꯦ꯫ ꯑꯕꯣꯛ ꯅꯥꯏ ꯍꯥꯏꯕꯒꯤ ꯈꯨꯗꯣꯡꯆꯥꯕꯁꯦ ꯂꯧꯔꯒ꯫ ꯕꯣꯕꯣꯛ, ꯅꯪ ꯅꯁꯥ ꯅꯥꯕ ꯌꯥꯗꯦ꯫ ꯑꯩꯅ ꯂꯣꯏꯅ ꯁꯦꯕꯥ ꯇꯧꯗꯣꯏꯅꯦ꯫" ꯃꯕꯣꯛꯇꯨꯅ, "ꯅꯥꯔꯣꯏꯗ, ꯅꯥꯔꯣꯏꯗ, ꯏꯕꯣꯛꯅꯦ ꯁꯨꯛꯅꯥ ꯍꯦꯛ ꯅꯥꯔꯔꯣꯏ꯫" ꯑꯃꯨꯛ ꯇꯨꯃꯤꯟꯅ ꯂꯩꯈ꯭ꯔꯒ ꯋꯥꯈꯜ ꯑꯃ ꯈꯟꯕꯗꯧꯅ ꯇꯧꯈꯤ꯫ ꯃꯕꯣꯛꯇꯨ ꯁꯥꯎꯔꯞꯅ, "ꯃꯗꯨꯏ ꯃꯇꯩ ꯃꯅꯥꯎꯗꯨꯁꯨ ꯑꯩꯉꯣꯟꯗꯒ ꯋꯥ ꯑꯃꯠꯇꯒ ꯍꯥꯏꯗꯅ ꯀꯨꯁꯤ ꯔꯥꯁꯤꯒ ꯇꯧꯏꯅꯦ꯫ ꯂꯥꯛꯇ ꯂꯥꯛꯈꯤꯁꯅꯨ, ꯂꯤꯆꯩꯅ ꯀꯟꯊꯈꯤꯕ꯫ ꯑꯍꯜ ꯆꯪꯉꯛꯏ, ꯅꯁꯨꯁꯦ ꯂꯨꯍꯣꯡꯉꯒꯦ ꯍꯥꯏ ꯈꯣꯠꯂꯤꯒ ꯑꯃꯠꯇ ꯍꯥꯏꯗꯦꯅꯦ꯫ ꯃꯣꯏꯅ ꯊꯣꯛꯄꯒ ꯇꯧꯁꯥꯏꯅꯦ꯫" ꯍꯦꯟꯖꯥ ꯃꯕꯣꯛꯀꯤ ꯃꯇꯧꯗꯨ ꯎꯔꯒ ꯄꯦꯟꯅ ꯅꯣꯛꯆꯩ꯫ ꯃꯕꯣꯛꯇꯨ ꯇꯞꯅ ꯍꯧꯒꯠꯈ꯭ꯔꯦ꯫ ꯏꯃꯨꯡꯗ ꯆꯪꯅ ꯆꯪꯅ, "ꯑꯕꯣꯛ ꯋꯥꯔꯦ ꯐꯝꯕꯗ, ꯑꯩ ꯇꯨꯝꯂꯨꯔꯒꯦꯀꯣ, ꯅꯪꯁꯨ ꯇꯨꯝꯂꯔꯣ ꯂꯥꯛꯑꯣ꯫" ꯍꯦꯟꯖꯥ ꯃꯕꯣꯛꯇꯨ ꯇꯨꯒꯗ꯭ꯔꯥ ꯍꯥꯏꯅ ꯌꯦꯡꯅ ꯌꯦꯡꯅ, "ꯑꯕꯣꯛ ꯇꯨꯝꯕꯤꯔꯨꯔꯣ, ꯑꯩ ꯂꯩꯍꯧꯈꯤꯒꯦ꯫" "ꯍꯥꯏ, ꯊꯦꯡꯅ ꯂꯩꯒꯅꯨ, ꯅꯪ ꯀꯥꯗ ꯆꯪꯉꯒ ꯇꯨꯝꯃꯨꯀꯣ꯫" ꯃꯕꯣꯛꯅ ꯆꯪꯈꯤꯕꯒ ꯃꯁꯨꯗꯨ ꯇꯨꯃꯤꯟꯅ ꯐꯝꯂꯒ ꯂꯩꯍꯧꯔꯦ꯫ ꯀꯗꯣꯝꯗꯒꯤꯅꯣ ꯊꯋꯥꯏ ꯍꯥꯏꯅ ꯁꯦꯚ ꯇꯧꯕ ꯅꯝꯕꯔꯗꯨ ꯀꯣꯜ ꯂꯥꯛꯁꯤꯜꯂꯤ꯫ ꯉꯁꯥꯏ ꯄꯨꯈ꯭ꯔꯤꯗ ꯐꯣꯟ ꯇꯧꯔꯛꯀꯅꯤ ꯍꯥꯏꯔꯝꯕꯗꯨ ꯈꯪꯅꯤꯡ ꯅꯤꯡꯁꯤꯡꯂꯛꯏ꯫ ꯇꯧꯔꯛꯀꯅꯤ ꯊꯥꯖꯔꯨꯗꯕꯅꯤ꯫ ꯊꯣꯏꯅ ꯃꯔꯤꯁꯨ ꯂꯩꯅꯗ꯭ꯔꯕꯗꯨꯗ ꯑꯉꯛꯄ ꯑꯃꯗꯤ ꯐꯥꯎꯏ꯫ ꯐꯣꯟꯗꯨꯁꯨ ꯈꯤꯡꯂꯤ꯫ ꯈꯤꯡꯂꯤꯕ ꯐꯣꯟꯗꯨ ꯄꯥꯏꯈꯠꯇꯦ꯫ ꯀꯩ ꯍꯥꯏꯗꯣꯏꯖꯥꯠꯅꯣ ꯁꯤꯅ? ꯑꯩꯕꯨ ꯀꯔꯤ ꯑꯃꯨꯛ ꯍꯥꯏꯔꯒ ꯆꯩꯔꯛꯇꯣꯏꯅꯣ? ꯑꯩ ꯈꯪꯗꯦ, ꯅꯨꯄꯥ ꯅꯣꯏꯒꯤ ꯋꯥꯈꯜꯁꯦ꯫ ꯐꯣꯟꯗꯨ ꯇꯞꯅ ꯄꯥꯏꯈꯠꯂꯒ ꯃꯈꯣꯟꯗꯨ ꯌꯥꯝ ꯇꯞꯅ, "ꯍꯦꯜꯂꯣ, ꯗꯗꯥ꯫" ꯇꯦꯟꯖꯤꯡ ꯌꯥꯝ ꯊꯨꯅ, "ꯑꯩ ꯅꯣꯏꯒꯤ ꯊꯣꯡꯒꯥꯜꯗ ꯂꯩ, ꯉꯥꯏꯍꯥꯛ ꯊꯣꯛꯂꯛꯑꯣ꯫" ꯍꯦꯟꯖꯥ ꯇꯍꯥ ꯇꯍꯥ, "ꯀꯩꯗꯧꯔꯒꯦ ꯅꯨꯡꯗꯥꯡꯁꯤꯗ? ꯀꯩ ꯂꯩꯒꯦꯕ? ꯂꯥꯟꯅꯗꯤ ꯈꯟꯅꯨ, ꯁꯨꯝ ꯍꯪꯕꯅꯦ꯫" ꯇꯦꯟꯖꯤꯡ ꯁꯥꯎꯅ, "ꯑꯩꯅ ꯊꯣꯛꯂꯛꯑꯣ ꯍꯥꯏꯁꯦ ꯀꯌꯥꯝ ꯀꯥꯏꯔꯒꯦ? ꯑꯩꯁꯤꯕꯨ ꯅꯪꯅ ꯃꯁꯛ ꯁꯨꯈꯪ ꯈꯪꯗꯕ ꯃꯤꯔꯣ? ꯌꯥꯝ ꯅꯨꯡꯉꯥꯏꯇ꯭ꯔꯗꯤ ꯊꯣꯛꯂꯛꯇ꯭ꯔꯁꯨ ꯌꯥꯔꯦ, ꯑꯩ ꯍꯟꯈ꯭ꯔꯒꯦ꯫" ꯍꯦꯟꯖꯥ ꯋꯥꯗꯨ ꯁꯝꯖꯤꯜꯂꯒ, "ꯑꯩꯅ ꯍꯥꯏꯗꯤ ꯑꯗꯨ ꯅꯠꯇꯦ, ꯗꯗꯥꯅ ꯂꯥꯟꯅ ꯈꯟꯈ꯭ꯔꯦ꯫ ꯅꯨꯡꯗꯥꯡꯁꯤꯗ ꯅꯨꯡꯉꯥꯏꯇꯦ ꯇꯧꯕꯅꯦ꯫ ꯍꯥꯏꯅꯤꯡꯕ ꯋꯥꯗꯣ ꯐꯣꯟꯗ ꯁꯨꯝ ꯍꯥꯏꯅꯁꯦꯕ꯫ ꯁꯤꯗ ꯁꯨꯝ ꯁꯥꯟꯅꯕ ꯌꯥꯔꯣꯏꯗ꯭ꯔꯣ?" ꯇꯦꯟꯖꯤꯡꯅ, "ꯑꯩꯅꯗꯤ ꯑꯩꯒꯤ ꯊꯋꯥꯏꯃꯛꯅꯤ ꯈꯜꯂꯒ ꯅꯪ ꯊꯣꯔꯛꯀꯅꯤ ꯍꯥꯏꯅ ꯑꯁꯥ ꯊꯝꯂꯒ ꯏꯀꯥꯏ ꯏꯀꯥꯏ ꯍꯥꯏꯖꯕ ꯋꯥꯁꯦ ꯅꯪꯅ ꯌꯥꯕꯤꯗ꯭ꯔꯦ꯫ ꯐꯔꯦ ꯐꯔꯦ, ꯑꯩ ꯆꯠꯂꯒꯦ, ꯅꯪ ꯌꯥꯝ ꯅꯨꯡꯉꯥꯏꯇ꯭ꯔꯗꯤ꯫" ꯅꯨꯄꯥꯒꯤ ꯊꯃꯣꯏꯁꯦ ꯑꯉꯛꯄꯅꯤ꯫ ꯉꯁꯤꯅ ꯑꯩꯒꯤ, ꯍꯌꯦꯡꯅ ꯃꯥꯒ, ꯇꯝꯕ ꯉꯝꯗꯕ, ꯄꯨꯛꯆꯦꯜ ꯂꯦꯞꯇꯕ ꯊꯃꯣꯏ ꯍꯥꯏꯕꯗꯨꯅꯤ꯫ ꯀꯩ ꯍꯥꯏꯅ ꯃꯈꯥ ꯇꯥꯔꯛꯄ ꯉꯥꯏꯍꯥꯛꯇꯨ ꯍꯦꯟꯖꯥꯗꯨ ꯃꯥꯒꯤ ꯗꯗꯥꯒꯤ ꯋꯥꯗꯨꯗ ꯄꯨꯡꯄꯪ ꯍꯦꯛ ꯄꯪꯊꯈ꯭ꯔꯦ꯫ ꯃꯁꯥꯗꯨ ꯌꯥꯝ ꯊꯨꯅ, "ꯀꯨꯏꯅ ꯎꯅꯕꯗꯤ ꯌꯥꯔꯣꯏ꯫ ꯀꯥꯏ ꯂꯩꯅꯣ? ꯑꯩ ꯊꯣꯔꯛꯂꯒꯦ꯫" ꯍꯦꯟꯖꯥ ꯏꯃꯨꯡꯗ ꯇꯞꯅ ꯆꯪꯉꯛꯑꯒ ꯃꯥꯒꯤ ꯀꯥꯗꯒꯤ ꯐꯤ ꯃꯆꯥ ꯑꯃ ꯃꯀꯣꯛ ꯀꯨꯞꯁꯤꯜꯂꯒ ꯃꯕꯣꯛ ꯈꯪꯍꯟꯗꯅ ꯌꯨꯝꯗꯒꯤ ꯊꯣꯛꯂꯛꯏ꯫ ꯎꯔꯦ, ꯇꯦꯟꯖꯤꯡꯗꯨ ꯃꯥꯒꯤ ꯕꯥꯏꯛ ꯃꯊꯛꯇ ꯐꯝꯂꯒ ꯂꯩꯔꯤꯕꯗꯨ꯫ ꯍꯦꯟꯖꯥ ꯅꯨꯡꯗꯥꯡꯒ ꯑꯣꯏꯕꯩ ꯃꯁꯥꯗꯨ ꯏꯍꯩ ꯍꯩꯅ ꯐꯥꯠꯇꯦ꯫ ꯑꯗꯨꯕꯨ ꯇꯦꯟꯖꯤꯡꯒꯤ ꯈꯜꯂꯒ ꯊꯣꯛꯂꯛꯄꯅꯤ꯫ ꯇꯦꯟꯖꯤꯡꯒꯤ ꯃꯅꯥꯛ ꯌꯧꯕꯒ, "ꯀꯩ ꯂꯩꯔꯒꯦ ꯗꯗꯥ? ꯋꯥꯔꯤ ꯁꯥꯗꯧꯕ ꯂꯩꯕ꯭ꯔꯣ?" ꯋꯥꯗꯨ ꯏꯁꯝ ꯁꯝꯅ ꯍꯪꯉꯤ꯫ ꯇꯦꯟꯖꯤꯡ ꯍꯦꯟꯖꯥꯒꯤ ꯃꯇꯧꯗꯨ ꯃꯨꯟꯅ ꯌꯦꯡꯖꯔꯛꯏ꯫ ꯅꯨꯡꯁꯤꯅ ꯑꯃꯨꯛꯇꯪ ꯃꯃꯥꯏꯗꯨ ꯁꯤꯛꯅꯤꯡꯕ ꯐꯥꯎꯔꯤ꯫ ꯃꯥꯁꯨ ꯆꯝꯅ, "ꯁꯨꯝ ꯎꯅꯤꯡꯗꯨꯅ ꯀꯧꯊꯣꯛꯄꯅꯤ꯫" ꯍꯦꯟꯖꯥ ꯇꯦꯟꯖꯤꯡꯅ ꯋꯥ ꯉꯥꯡꯂꯛꯄꯗꯨ ꯃꯆꯤꯟ ꯍꯥꯏꯐꯦꯠ ꯈꯨꯝꯗꯨꯅ ꯂꯩ꯫ "ꯗꯗꯥ, ꯅꯪ ꯌꯨ ꯊꯛꯂꯛꯄ꯭ꯔꯣ? ꯃꯅꯝ ꯅꯝꯃꯦ꯫" ꯇꯦꯟꯖꯤꯡꯅ, "ꯋꯥꯈꯜꯁꯦ ꯅꯨꯡꯉꯥꯏꯃꯟꯗꯕꯗꯩ ꯈꯔꯗꯤ ꯊꯛꯑꯦ꯫ ꯅꯪ ꯁꯥꯎꯅꯨ꯫" ꯍꯦꯟꯖꯥ ꯃꯥꯒꯤ ꯗꯗꯥꯗ ꯃꯨꯟꯅ ꯑꯃꯨꯛꯇꯪ ꯌꯦꯡꯖꯔꯛꯄꯅꯤ꯫ ꯃꯥꯒꯤ ꯍꯨꯔꯥꯅ ꯌꯦꯡꯕ ꯃꯤꯠꯌꯦꯡꯗꯨ ꯇꯦꯟꯖꯤꯡꯒꯤ ꯃꯤꯠꯌꯦꯡꯗꯨꯒ ꯃꯤꯠꯆꯥꯟꯅꯈ꯭ꯔꯦ꯫ ꯍꯦꯟꯖꯥꯗꯨ ꯀꯨꯏꯅ ꯃꯤꯠꯆꯥꯟꯅꯕ ꯉꯝꯖꯗꯦ꯫ ꯃꯃꯥꯏꯗꯨ ꯁꯦꯠ ꯂꯩꯊꯣꯛꯇꯨꯅ ꯂꯩꯈ꯭ꯔꯦ꯫ "ꯅꯨꯡꯉꯥꯏꯇꯕ ꯂꯩꯕ꯭ꯔꯥ? ꯑꯩꯅ ꯁꯨꯃꯥꯏꯅ ꯌꯨꯒ ꯊꯛꯂꯒ ꯅꯪ ꯅꯥꯛꯇ ꯑꯍꯤꯡꯁꯤꯗ ꯂꯥꯛꯄꯁꯦ ꯌꯥꯝ ꯀꯥꯏꯔꯕꯣ?" ꯍꯦꯟꯖꯥ ꯇꯞꯅ, "ꯀꯥꯏ ꯍꯥꯏꯈꯤꯕꯗꯤ ꯂꯩꯇꯦ꯫ ꯑꯗꯨꯕꯨ ꯌꯨ ꯊꯛꯑꯀꯥꯟꯗ ꯈꯛꯇꯪ ꯑꯩ ꯅꯤꯡꯁꯤꯡꯕꯤꯔꯛꯄꯒꯤ ꯃꯃꯤ ꯑꯃꯗꯤ ꯎꯕ ꯐꯪꯏ꯫" ꯇꯦꯟꯖꯤꯡ ꯅꯣꯛꯈꯠꯂꯛꯏ꯫ "ꯌꯨꯁꯤꯒꯤ ꯃꯌꯥꯏꯅꯅꯦ ꯅꯪꯒꯤ ꯅꯃꯥꯡꯗ ꯂꯦꯞꯄ ꯉꯝꯃꯤꯕꯁꯦ꯫ ꯁꯤ ꯌꯥꯎꯗ꯭ꯔꯗꯤ ꯅꯪꯒꯤ ꯅꯥꯛꯇ ꯂꯥꯛꯏꯁꯤꯁꯨ ꯂꯥꯛꯄ ꯉꯝꯃꯝꯗꯕ ꯌꯥꯏ꯫ ꯑꯩ ꯋꯥ ꯈꯔ ꯍꯥꯏꯒꯦ꯫ ꯇꯥꯕꯤꯅꯕ ꯅꯪ ꯂꯩꯔꯦ ꯍꯥꯏꯅ ꯄꯦꯟꯅ ꯑꯝꯇ ꯍꯥꯏꯖꯒꯦ꯫" ꯍꯦꯟꯖꯥ ꯇꯧꯔꯤꯕ ꯃꯑꯣꯡꯗꯨ ꯀꯔꯤꯅꯣ ꯚꯥꯞ ꯇꯥꯗꯦ꯫ ꯇꯁꯦꯡꯅ ꯇꯦꯟꯖꯤꯡꯒꯤ ꯃꯥꯏꯗ ꯇꯥꯔꯤꯕ ꯑꯋꯥꯕꯒꯤ ꯃꯃꯤꯗꯨ ꯎꯔꯒ ꯊꯃꯣꯏꯗꯨ ꯄꯨꯕ ꯊꯥꯡꯕ ꯉꯝꯗ꯭ꯔꯦ ꯍꯥꯏꯕꯗꯤ ꯈꯪꯏ꯫ ꯇꯦꯟꯖꯤꯡ ꯒꯥꯔꯤꯗꯒꯤ ꯀꯨꯝꯊꯔꯒ ꯂꯦꯞꯄꯤ꯫ ꯌꯥꯝ ꯇꯞꯅ, "ꯄꯨꯟꯁꯤ ꯍꯥꯏꯕꯁꯦ ꯃꯅꯨꯡ ꯃꯄꯜ ꯅꯥꯏ ꯍꯥꯏꯕ ꯑꯩ ꯍꯥꯟꯅ ꯈꯪꯂꯨꯗ꯭ꯔꯦ꯫ ꯑꯩꯒꯤ ꯑꯁꯦꯡꯕ ꯃꯅꯤ ꯑꯃꯕꯨ ꯈꯣꯡꯄꯥꯛꯅ ꯀꯥꯎꯊꯣꯛꯇꯨꯅ ꯊꯅꯝꯃꯒ ꯍꯦꯟꯅ ꯂꯪꯉꯦ ꯈꯟꯗꯨꯅ ꯄꯥꯏꯒꯦ ꯆꯪꯁꯤꯜꯂꯨꯕ ꯑꯇꯣꯞꯄ ꯃꯅꯤꯗꯣ ꯄꯥꯏꯕ ꯌꯥꯗꯕ ꯑꯀꯥꯏꯕ ꯂꯤꯛꯂꯤ ꯑꯃ ꯑꯣꯏꯔꯝꯃꯦ꯫ ꯑꯩ ꯇꯁꯦꯡꯅ ꯃꯥꯏꯊꯤꯔꯦ꯫ ꯃꯥꯏꯊꯤꯔꯕ ꯑꯩꯅ ꯀꯩꯗ ꯑꯁꯥ ꯊꯝꯂꯣꯅꯦ? ꯃꯔꯨꯞ ꯂꯩꯇꯦ, ꯑꯁꯥ ꯂꯩꯇꯦ꯫ ꯄꯨꯝꯅꯃꯛ ꯃꯥꯡꯈ꯭ꯔꯦ, ꯄꯨꯝꯅꯃꯛ ꯆꯠꯈ꯭ꯔꯦ꯫ ꯑꯩꯕꯨ ꯍꯨꯟꯗꯣꯛꯂꯝꯂꯒ꯫ ꯃꯥꯡꯈ꯭ꯔꯤꯕ ꯃꯌꯥꯝꯗꯨꯒꯤ ꯃꯔꯛꯇꯒꯤ ꯄꯣꯠꯁꯛ ꯑꯃꯈꯛꯇꯤ ꯑꯩꯒ ꯂꯩꯃꯤꯟꯅꯍꯧꯋꯦ꯫ ꯅꯪ ꯃꯗꯨ ꯈꯪꯕ꯭ꯔꯥ?" ꯍꯦꯟꯖꯠ ꯇꯇꯨ ꯇꯇꯨ ꯌꯦꯡꯗꯨꯅ ꯂꯩ꯫ ꯃꯗꯨ ꯌꯨꯅꯤ꯫ ꯌꯨ ꯃꯥꯅ ꯑꯩꯒꯤ ꯀꯥꯏꯔꯕ ꯊꯃꯣꯏꯁꯤꯕꯨ ꯈꯖꯤꯛꯇ ꯑꯣꯏꯔꯕꯁꯨ ꯑꯋꯥ ꯄꯣꯊꯥꯍꯟꯕꯅꯤ꯫ ꯍꯦꯟꯖꯅ ꯃꯤꯄꯨꯝ ꯈꯨꯗꯤꯡ ꯑꯋꯥꯕ ꯂꯩꯇꯕ ꯅꯠꯇꯦ꯫ ꯑꯋꯥꯕ ꯑꯃꯒꯤꯗꯃꯛ ꯄꯨꯟꯁꯤꯕꯨ ꯑꯔꯥꯟꯕ ꯂꯝꯕꯤꯗ ꯆꯠꯄꯗꯨꯗꯤ ꯂꯥꯜꯂꯤ ꯈꯟꯖꯩ꯫ ꯇꯦꯟꯖꯤꯡ ꯅꯣꯛꯏ꯫ ꯑꯔꯥꯟꯕ? ꯑꯔꯥꯟꯕ ꯄꯨꯝꯅꯃꯛ ꯂꯥꯟꯈ꯭ꯔꯦꯅ꯫ ꯑꯩꯅ ꯂꯣꯏꯅ ꯂꯥꯟꯈ꯭ꯔꯦ꯫ ꯑꯩꯅ ꯂꯣꯏꯅ ꯑꯩꯒꯤ ꯏꯃꯥꯡꯗ ꯂꯦꯞꯂꯁꯤꯐꯥꯎ ꯅꯨꯡꯁꯤꯅ ꯀꯧꯕ ꯐꯥꯎ ꯉꯝꯖꯗꯦ꯫ ꯁꯦ, ꯑꯩꯒꯤ ꯑꯆꯧꯕ ꯏꯔꯥꯜ ꯑꯃ ꯅꯠꯇ꯭ꯔꯥ? ꯍꯦꯟꯖꯥ ꯃꯃꯤꯠꯇꯨ ꯇꯦꯟꯖꯤꯡꯗ ꯐꯠ ꯌꯦꯡꯂꯛꯏ꯫ ꯆꯣꯡꯂꯤꯕ ꯃꯤꯍꯨꯜꯗꯨꯒꯤ ꯇꯟꯊꯥꯗ ꯊꯦꯛꯅ ꯅꯧꯅ ꯏꯍꯧꯔꯛꯂꯤꯕ ꯄꯤꯔꯥꯡ ꯃꯆꯨ ꯄꯥꯒꯤ ꯄꯥꯂꯣꯟꯗ ꯄꯟꯗꯨꯅ ꯂꯩꯔꯤ꯫ ꯈꯖꯤꯛꯇꯪ ꯁꯥꯐꯨ ꯀꯟꯅ ꯂꯦꯡꯂꯨꯔꯕꯗꯤ ꯄꯨꯝꯅꯃꯛ ꯍꯩꯊꯔꯛꯇꯨꯅ ꯃꯐꯝꯗꯨ ꯏꯆꯥꯎ ꯑꯃꯒꯤ ꯑꯋꯥꯕꯗꯤ ꯃꯥꯌꯣꯛꯅꯕꯁꯨ ꯌꯥꯅ ꯂꯩꯔꯤ꯫ ꯍꯦꯟꯖꯥ ꯄꯦꯔꯤ ꯄꯦꯔꯤ ꯇꯧꯔꯒ, "ꯑꯩ ꯀꯩꯅꯣ ꯚꯥꯞ ꯇꯥꯗꯦ꯫ ꯄꯥꯎꯈꯨꯝ ꯂꯩꯇꯕ ꯋꯥꯍꯪ ꯀꯌꯥꯅ ꯏꯁꯥꯁꯦ ꯌꯣꯝꯁꯤꯟꯗꯨꯅ ꯊꯝꯕꯤꯔꯒꯅꯨ꯫" ꯇꯦꯟꯖꯤꯡ ꯍꯦꯟꯖꯥꯒꯤ ꯂꯦꯡꯖꯨꯝꯗ ꯄꯥꯏꯔꯒ, "ꯑꯩ ꯅꯪꯕꯨ ꯅꯨꯡꯁꯤꯌꯦ ꯊꯋꯥꯏ꯫ ꯑꯩ ꯅꯪꯉꯣꯟꯗ ꯂꯥꯟꯈ꯭ꯔꯦ ꯍꯥꯏꯕ ꯐꯥꯎ ꯉꯝꯗ꯭ꯔꯦ꯫" ꯁꯤ ꯍꯥꯏꯗꯨꯅ ꯃꯃꯥꯏ ꯅꯣꯟꯊꯗꯨꯅ ꯄꯦꯟꯅ ꯀꯞꯊꯣꯔꯛꯂꯦ ꯇꯦꯟꯖꯤꯡꯗꯨ꯫ ꯍꯦꯟꯖꯥꯁꯨ ꯀꯞꯂꯦ, ꯑꯅꯤꯗꯨ ꯀꯞꯂꯦ, ꯄꯦꯟꯅ ꯀꯞꯂꯦ, ꯊꯦꯝꯕ ꯌꯥꯗꯅ꯫ ꯀꯅꯥꯒꯤ ꯃꯔꯥꯜꯅꯤ ꯍꯥꯏꯁꯤꯔꯥ? ꯑꯣꯏꯅ ꯆꯥꯎꯕꯤ ꯁꯥꯕꯤ ꯁꯅꯥꯎ ꯑꯅꯤꯃꯛ ꯃꯔꯥꯜ ꯄꯤꯁꯤꯔꯥ? ꯑꯃꯅ ꯃꯤ ꯌꯣꯠꯄꯒꯤ, ꯑꯃꯅ ꯃꯤ ꯀꯞꯍꯟꯕꯒꯤ꯫ ꯆꯨꯝꯃꯤ, ꯅꯨꯡꯁꯤꯕ ꯃꯥꯒꯤꯅꯤ ꯄꯨꯝꯅꯃꯛ, ꯄꯨꯝꯅꯃꯛ ꯃꯥꯒꯤ ꯂꯤꯂꯥꯅꯤ꯫ ꯄꯨꯝꯅꯃꯛ ꯇꯥꯏꯁꯤꯟꯅꯤ ꯅꯨꯡꯁꯤꯕ ꯍꯥꯏꯕ ꯃꯉꯣꯟꯗ꯫ ꯍꯦꯟꯖꯥꯗꯨ ꯀꯞꯅ ꯀꯞꯅ, "ꯑꯩꯕꯨ ꯍꯟꯖꯤꯟ ꯍꯟꯖꯤꯟ ꯑꯣꯠꯄꯁꯦ ꯄꯦꯟꯗ꯭ꯔꯤꯕꯣ? ꯑꯩ ꯌꯥꯝ ꯋꯥꯏ ꯗꯗꯥ꯫" ꯇꯦꯟꯖꯤꯡ ꯍꯦꯟꯖꯥꯗꯨ ꯈꯨꯗꯛꯇ ꯃꯊꯥꯗ ꯆꯦꯠꯅ ꯀꯣꯟꯁꯤꯜꯂꯤ꯫ ꯃꯁꯥꯗꯨꯁꯨ ꯅꯤꯛꯂꯦ ꯀꯞꯄꯒꯤ꯫ "ꯑꯩ ꯅꯪꯕꯨ ꯄꯨꯟꯁꯤꯒꯤ ꯋꯥꯍꯜꯂꯔꯣꯏ꯫ ꯑꯩ ꯅꯪꯕꯨ ꯀꯞꯍꯜꯂꯔꯣꯏ꯫ ꯅꯪꯒꯤ ꯃꯤꯠꯀꯤ ꯄꯤꯁꯦ ꯄꯨꯟꯁꯤꯒꯤ ꯑꯩꯒꯤ ꯈꯨꯠꯁꯤꯅ ꯇꯩꯊꯣꯛꯄ ꯐꯪꯖꯕꯒꯤ ꯑꯌꯥꯕꯗꯨ ꯅꯪꯅ ꯄꯤꯕꯤꯌꯨ꯫" ꯍꯦꯟꯖꯥ ꯃꯃꯤꯠꯇꯨꯅ ꯑꯣꯟꯈꯠꯇꯨꯅ ꯃꯥꯒꯤ ꯊꯋꯥꯏꯗ ꯌꯦꯡꯖꯔꯛꯏ꯫ ꯃꯄꯤꯁꯨ ꯂꯦꯞꯇꯦ, ꯍꯦꯟꯅ ꯑꯗꯨꯝ ꯁꯤꯟꯊꯔꯤ꯫ ꯄꯤꯔꯥꯡ ꯃꯥꯒꯤ ꯃꯁꯛ ꯍꯣꯡꯈ꯭ꯔꯦ, ꯅꯨꯡꯁꯤ ꯄꯤꯔꯥꯡ ꯑꯣꯏꯈ꯭ꯔꯦ ꯈꯨꯗꯛꯇꯨꯗ꯫ ꯖꯦꯝꯁ ꯃꯄꯥꯅ ꯑꯣꯐꯤꯁ ꯆꯠꯇꯧꯒꯤ ꯂꯣꯏꯁꯤꯜꯂꯤꯗꯨ ꯀꯣꯏꯏꯟ ꯏꯟꯅꯗꯨꯅ ꯌꯦꯠꯂꯤ꯫ "ꯕꯕꯥ, ꯅꯪꯕꯨ ꯈꯤꯇ ꯊꯨꯖꯅꯕ ꯍꯥꯏꯌꯨ ꯍꯥꯏꯔꯒ꯫" "ꯍꯩ, ꯊꯣꯏꯕ, ꯅꯪ ꯇꯨꯃꯤꯟ ꯂꯩꯌꯨꯀꯣ ꯉꯁꯤ꯫ ꯑꯩ ꯇꯥꯅꯤꯡꯗꯦ ꯅꯪ ꯋꯥꯗꯣ꯫ ꯍꯥꯏꯅꯔꯨꯔꯦ ꯌꯥꯅꯔꯦ, ꯀꯣꯟꯅ ꯇꯞꯅ ꯇꯧꯕ ꯌꯥꯏ ꯍꯥꯏꯕꯅꯤ꯫" ꯖꯦꯝꯁꯅ, "ꯑꯗꯨ ꯑꯣꯏꯁꯨ ꯃꯇꯝ ꯑꯃꯗꯤ ꯂꯦꯞꯊꯣꯛꯅꯕꯅ ꯐꯩ ꯍꯥꯏꯕꯒꯤ ꯋꯥꯅꯤ꯫ ꯊꯨꯅ ꯍꯦꯛꯇ ꯍꯣꯡꯕꯤꯌꯨ ꯍꯥꯏꯕ ꯅꯠꯇꯦꯅ꯫ ꯍꯩ, ꯅꯪ ꯌꯥꯝꯅ ꯅꯃꯥꯏ ꯀꯟꯈꯠꯂꯛꯀꯗꯧꯔꯤꯀꯣ꯫" ꯑꯁ, ꯑꯩꯈꯣꯏ ꯕꯕꯥꯁꯤꯗꯤ ꯑꯁꯤꯈꯛ ꯍꯥꯏꯕꯕꯨ ꯃꯌꯦꯛ ꯆꯪꯕ ꯋꯥꯗꯧꯅ꯫ "ꯃꯌꯦꯛ ꯆꯪꯕꯩ ꯆꯪꯗꯕꯩ ꯋꯥ ꯅꯠꯇꯦꯅꯦ꯫ ꯒꯤꯔꯤ ꯒꯤꯔꯤ ꯇꯛꯄ ꯃꯥꯟꯅ ꯇꯧꯕꯗꯣ ꯑꯩ ꯄꯥꯝꯗꯦ꯫ ꯅꯨꯄꯥ ꯃꯆꯥ, ꯅꯨꯄꯤ ꯃꯌꯨꯝꯒꯤ ꯃꯤꯅꯁꯨ ꯄꯥꯝꯂꯣꯏ ꯑꯩ ꯈꯪꯉꯤ꯫ ꯃꯣꯏꯒꯤꯁꯨ ꯑꯉꯥꯡꯗꯣ ꯃꯍꯩ ꯃꯁꯤꯡ ꯇꯝꯂꯤꯕꯅꯤꯅ ꯋꯥꯁꯤ ꯈꯔ ꯊꯤꯟꯊꯅꯕ ꯍꯥꯏꯔꯛꯄꯅꯤ꯫ ꯍꯥꯏꯔꯛꯀꯅꯤ ꯈꯪꯂꯕ ꯋꯥꯐꯝꯗꯨꯗꯤ ꯍꯧꯗꯣꯛꯂꯨꯗꯕꯅ ꯐꯠꯇ꯭ꯔꯣ? ꯆꯞ ꯃꯥꯟꯅꯕ ꯋꯥꯅꯤ꯫ ꯅꯪꯒꯤꯅꯤ ꯍꯥꯏꯅ ꯌꯥꯅꯗꯨꯅ ꯂꯩꯅꯔꯦ꯫ ꯁꯤꯗ ꯁꯣꯏꯔꯗꯤ ꯃꯣꯏꯒꯤ ꯗꯥꯏꯇꯅꯤ꯫" ꯖꯦꯝꯁꯅ, "ꯈꯔ ꯇꯣꯏꯅ ꯄꯥꯎ ꯐꯥꯎꯅꯕꯤꯌꯨ ꯍꯥꯏꯁꯤꯅꯦ ꯑꯩꯒꯤꯗꯤ꯫ ꯁ꯭ꯇꯗꯤ ꯇꯧꯕꯗꯨꯗꯤ ꯁꯤꯗ ꯂꯩꯔꯒ ꯄꯦꯟꯅ ꯇꯧꯖꯕꯁꯨ ꯌꯥꯏꯅ꯫ ꯑꯩꯈꯣꯏꯅ ꯊꯤꯡꯗꯧꯁꯨ ꯂꯩꯇꯦ꯫" ꯖꯥꯇꯤ ꯈꯣꯡꯎꯞꯇꯨ ꯇꯣꯡꯅ ꯇꯣꯡꯅ, "ꯍꯣꯏ, ꯍꯣꯏ, ꯍꯣꯏ, ꯅꯪꯅ ꯂꯣꯏꯅ ꯁꯤꯟꯒꯦ ꯁꯤꯜꯂꯣ꯫ ꯍꯥꯏꯔꯨꯗꯧꯗꯣ ꯅꯪꯅ ꯑꯣꯏꯅ ꯆꯠꯂꯒ ꯍꯥꯏꯔꯣꯗꯅ꯫ ꯃꯁꯤꯗꯤ ꯍꯦ꯫" "ꯑꯣ, ꯆꯥꯛꯁꯦ ꯏꯪꯈ꯭ꯔꯅꯤꯌꯦ꯫ ꯍꯣꯔꯦꯟ ꯏꯪꯉꯦ ꯍꯥꯏꯔꯁꯨ ꯏꯁꯧ ꯇꯧꯕꯗꯤ ꯌꯥꯔꯣꯏꯀꯣ꯫" ꯖꯥꯇꯤꯅ, "ꯑꯣ, ꯂꯥꯛꯑꯒꯦ, ꯂꯥꯛꯑꯒꯦ, ꯆꯠꯂꯝꯃꯣ꯫" ꯖꯥꯟꯁꯤ ꯃꯆꯥꯅ ꯅꯤꯡꯗꯣꯟ ꯄꯣꯝꯃꯒ ꯐꯝꯃꯤꯗꯨ ꯎꯔꯒ, "ꯍꯦ, ꯅꯪꯁꯨ ꯆꯥꯅꯕ ꯇꯧꯔꯨ ꯂꯥꯎ꯫ ꯅꯪ ꯑꯃꯅꯦ, ꯅꯊꯟꯇ ꯀꯔꯤꯕꯨ ꯆꯥꯔꯤꯅꯣ? ꯂꯥꯎ, ꯂꯥꯎ, ꯅꯪ ꯕꯕꯥꯒ ꯄꯨꯟꯅ ꯆꯥꯔꯔꯣ꯫" ꯖꯥꯟꯁꯤꯗꯨ ꯊꯣꯛꯈ꯭ꯔꯦ꯫ ꯖꯥꯇꯤꯅ, "ꯂꯥꯛꯑꯣꯗꯅ ꯊꯣꯏꯕ꯫" ꯖꯦꯝꯁ ꯑꯉꯥꯡ ꯃꯆꯥꯗꯧꯅ ꯃꯃꯤꯠꯇꯨ ꯁꯨꯝ ꯌꯦꯡꯂꯒ ꯂꯩ꯫ ꯖꯥꯇꯤ ꯅꯣꯛꯑꯒ, "ꯂꯥꯛꯑꯣ, ꯂꯥꯛꯑꯣ, ꯍꯥꯏꯔꯨꯗꯧ ꯂꯩꯔ ꯋꯥꯗꯨꯗ ꯄꯣꯝ ꯂꯩꯔꯅꯨ꯫ ꯑꯩꯅ ꯍꯦꯟꯅ ꯏꯃꯧ ꯄꯥꯝꯂꯕꯅꯤꯀꯣ꯫" ꯁꯤ ꯍꯥꯏꯔꯝꯃꯒ ꯊꯣꯛꯈ꯭ꯔꯦ ꯀꯥꯗꯨꯗꯒꯤ꯫ ꯖꯦꯝꯁ ꯅꯣꯛꯑꯒ, "ꯅꯣꯏꯅ ꯄꯥꯝꯃꯤꯗꯨꯗꯩ ꯑꯩꯅ ꯍꯦꯟꯅ ꯄꯥꯝꯃꯤꯅꯤ꯫ ꯃꯥ ꯄꯥꯝꯕꯒꯤ ꯃꯔꯝꯁꯨ ꯌꯥꯝ ꯂꯩꯔꯤ꯫ ꯑꯍꯜ ꯅꯣꯏꯅ ꯈꯪꯗꯕꯩ ꯋꯥꯅꯤ꯫" ꯅꯨꯄꯤ ꯑꯃ ꯌꯥꯝ ꯇꯝꯊꯤꯅ ꯑꯣꯠꯄꯤꯔꯒ ꯍꯥꯠꯄꯒꯤ ꯄꯥꯎ ꯑꯃ ꯐꯦꯁꯕꯨꯛ, ꯏꯟꯁꯇꯥꯒ꯭ꯔꯥꯝꯗ ꯁꯤꯌꯔ ꯇꯧꯅꯔꯛꯏ꯫ ꯅꯨꯄꯤꯗꯨ ꯃꯁꯛ ꯈꯪꯏ꯫ ꯌꯥꯝꯅ ꯅꯛꯅꯕ, ꯇꯣꯏꯅ ꯎꯔꯕ ꯅꯨꯄꯤ ꯑꯃꯅꯤ꯫ ꯀꯔꯤ ꯃꯔꯝꯒꯤ ꯍꯥꯠꯂꯤꯕ? ꯄꯥꯎ ꯑꯁꯤ ꯀꯅꯥꯅ ꯊꯤꯒꯠꯅꯔꯛꯏ? ꯀꯅꯥ ꯏꯃꯨꯡꯒꯤ, ꯀꯅꯥꯒ ꯃꯔꯤ ꯂꯩꯅꯕ ꯅꯨꯄꯤꯅꯣ? ꯍꯥꯠꯂꯝꯂꯤꯕ ꯅꯨꯄꯤꯗꯨ ꯑꯁꯨꯛꯀꯤ ꯃꯇꯤꯛ ꯑꯣꯠꯄꯤꯔꯦ ꯍꯥꯏꯕ ꯍꯣꯁꯄꯤꯇꯥꯜꯒꯤ ꯔꯤꯄꯣꯔꯠꯀꯤ ꯃꯇꯨꯡ ꯏꯟꯅ ꯈꯪꯂꯦ꯫ ꯅꯨꯄꯤꯗꯨ ꯃꯐꯤ ꯀꯥꯝꯃꯦ, ꯍꯛꯆꯥꯡꯒꯤ ꯀꯌꯥꯠ ꯊꯨꯡꯗꯕ ꯗ꯭ꯔꯦꯁ ꯁꯦꯠꯂꯦ ꯍꯥꯏꯕꯒꯤꯗꯃꯛ ꯅꯨꯄꯤꯗꯨ ꯏꯖꯠ ꯃꯥꯡꯍꯟꯗꯨꯅ ꯍꯥꯠꯇꯣꯛꯄꯅꯤ ꯍꯥꯏꯔꯗꯤ ꯆꯨꯝꯒꯗ꯭ꯔꯥ? ꯋꯥꯐꯝ ꯑꯃꯁꯨ ꯄꯨꯊꯣꯛꯆꯒꯦ꯫ ꯄꯤꯁꯛ ꯄꯤꯛꯂꯤꯕ ꯑꯉꯥꯡꯗ ꯔꯦꯞ ꯇꯧꯔꯤꯕ, ꯊꯣꯛꯂꯤꯕ ꯊꯧꯗꯣꯛ ꯋꯥꯊꯣꯛ ꯃꯌꯥꯝꯁꯤꯗꯤ ꯑꯉꯥꯡꯗꯨꯕꯨ ꯃꯐꯤ ꯀꯣꯝꯃꯤ, ꯃꯔꯝ ꯆꯠ ꯀꯥꯝꯃꯤ ꯍꯥꯏꯕꯒꯤ ꯑꯣꯏꯒꯗꯧꯔꯤꯕ꯭ꯔꯥ? ꯁꯤꯔꯤꯕ ꯅꯨꯄꯤꯗꯨꯒꯤ ꯃꯇꯥꯡꯗ ꯃꯥꯒꯤ ꯃꯥꯒꯤ ꯃꯥꯏꯀꯩꯗꯒꯤ ꯃꯣꯠ ꯐꯣꯡꯗꯣꯛꯅꯔꯛꯏ꯫ ꯅꯨꯄꯤ ꯑꯃ ꯑꯣꯏꯔꯒ ꯐꯤꯔꯣꯜ ꯀꯥꯝꯅ ꯁꯦꯠꯂꯗꯤ ꯅꯨꯄꯥꯗꯨꯗ ꯂꯧꯔꯣ ꯂꯥꯎ ꯍꯥꯏꯅ ꯏꯟꯚꯥꯏꯠ ꯇꯧꯕꯒ ꯆꯞ ꯃꯥꯟꯅꯗ꯭ꯔꯣ? ꯑꯇꯣꯞꯄ ꯑꯃꯗꯅ, ꯅꯨꯄꯤ ꯅꯣꯏꯅ ꯁꯦꯠꯂꯤꯕ ꯆꯥꯔꯤꯕꯗꯣ ꯎꯕꯗ ꯍꯪꯒꯣꯏ ꯇꯨꯀꯠꯆꯕ ꯐꯥꯎꯔꯦ꯫ ꯂꯦꯝꯅ ꯂꯩꯔꯒꯗꯤ ꯊꯣꯛꯂꯤꯕ ꯄ꯭ꯔꯣꯕ꯭ꯂꯦꯝꯁꯦ ꯊꯣꯛꯂꯣꯏꯗꯕꯅꯤ꯫ ꯅꯨꯄꯥ ꯅꯣꯏꯁꯨ ꯑꯉꯛꯄꯅꯤ꯫ ꯅꯣꯏꯅ ꯍꯦꯛꯇ ꯍꯧꯔꯗꯅ ꯔꯦꯞ ꯍꯥꯏꯕ ꯄꯣꯠꯁꯦ ꯂꯩꯗꯧ ꯅꯠꯇꯦ꯫ ꯂꯝꯕꯤꯗ ꯆꯨꯝꯅ ꯆꯠꯆꯔꯤꯕ ꯅꯨꯄꯤꯗꯨ ꯅꯨꯄꯥ ꯅꯣꯏꯅ ꯔꯦꯞ ꯇꯧꯔꯨꯗ꯭ꯔꯒꯗꯤ ꯊꯣꯛꯂꯤꯕ ꯄꯨꯝꯕꯁꯦ ꯊꯣꯛꯂꯝꯗꯕꯁꯨ ꯌꯥꯏ꯫ ꯑꯇꯣꯞꯄ ꯅꯨꯄꯤꯈꯩꯅ ꯍꯥꯏꯔꯦ, ꯅꯨꯄꯤꯅ ꯅꯨꯄꯤꯕꯨ ꯍꯟꯊꯅ ꯌꯦꯡꯕꯒꯤ ꯃꯑꯣꯡ ꯑꯃꯗ꯫ ꯂꯥꯏꯔꯤꯛ ꯇꯝꯃꯤꯅꯦ, ꯊꯕꯛ ꯇꯧꯔꯤꯅꯤ ꯍꯥꯏꯅ ꯐꯣꯔꯦꯟ ꯁꯥꯔꯒ ꯂꯩꯕꯩ ꯊꯣꯛꯂꯤ ꯉꯥꯛꯇꯅꯤ꯫ ꯃꯇꯠ ꯃꯔꯥꯡꯗꯣ ꯁꯦꯠꯇ꯭ꯔꯗꯤ ꯅꯨꯄꯥꯅ ꯍꯧꯕ ꯀꯩꯁꯨ ꯉꯝꯂꯣꯏꯗꯕ꯫ ꯍꯣ ꯐꯅꯦꯛꯇ ꯍꯦꯟꯕ ꯂꯩꯇꯕꯅꯦ꯫ ꯃꯥꯒꯤ ꯃꯥꯒꯤ ꯊꯣꯛꯄ ꯁ꯭ꯇꯦꯇꯁ ꯊꯥꯒꯠꯅꯩ, ꯄꯣꯁ ꯇꯧꯅꯩ, ꯑꯣꯄꯤꯅꯤꯌꯟ ꯄꯤꯅꯩ꯫ ꯃꯔꯛ ꯑꯁꯤꯗ ꯆꯨꯝꯕꯁꯨ ꯌꯥꯎꯏ, ꯂꯥꯟꯕꯁꯨ ꯑꯗꯨꯝ ꯌꯥꯎꯏ꯫ ꯈꯟꯗꯣꯛꯐꯝ ꯈꯪꯗꯦ꯫ ꯆꯨꯝꯅ ꯀꯃꯦꯟ ꯄꯤꯔꯨꯔꯒꯗꯤ ꯑꯣꯟꯁꯤꯟꯗꯨꯅ ꯆꯥꯒꯦ ꯍꯥꯏꯔꯛꯀꯅꯤ꯫ ꯑꯗꯨꯅ ꯊꯣꯏꯅ ꯀꯃꯦꯟ ꯄꯤꯅꯗꯦ꯫ ꯑꯆꯨꯝꯕ ꯄꯣꯁꯁꯨ, ꯑꯔꯥꯟꯕ ꯄꯣꯁꯁꯨ ꯃꯥꯒꯤ ꯃꯥꯒꯤ ꯁ꯭ꯇꯦꯇꯁꯇ ꯁꯤꯌꯔ ꯇꯧꯅꯩ, ꯃꯤꯉꯣꯟꯗ ꯎꯍꯟꯅꯩ꯫ ꯃꯈꯣꯏꯅ ꯍꯥꯏꯅꯤꯡꯕꯗꯨ ꯃꯁꯤꯅꯤ: ꯊꯣꯛꯂꯤꯕ ꯊꯧꯗꯣꯛꯁꯤꯒꯤ ꯃꯇꯥꯡꯗ ꯑꯩꯈꯣꯏꯁꯨ ꯑꯋꯥꯕ ꯁꯔꯨꯛ ꯌꯥꯖꯔꯤ ꯍꯥꯏꯕꯒꯨꯝꯕꯅꯤ꯫ ꯃꯍꯩ ꯃꯍꯩ ꯈꯠꯅꯕꯁꯨ ꯌꯥꯎꯔꯤ꯫ ꯐꯖꯅ ꯚꯥꯏꯔꯦꯜ ꯆꯠꯂꯦ꯫ ꯍꯧꯖꯤꯛ ꯍꯧꯖꯤꯛꯀꯤ ꯐꯣꯡ ꯐꯣꯡ ꯁꯥꯕ ꯄꯥꯎ ꯍꯥꯏꯔꯒꯗꯤ ꯑꯁꯤꯅꯤ꯫ ꯕꯟ ꯇꯧꯏ, ꯂꯝꯕꯤ ꯊꯤꯡꯖꯤꯜꯂꯤ꯫ ꯑꯔꯦꯞꯄ ꯋꯥꯐꯝ ꯑꯃ ꯂꯩꯈꯥꯏ ꯇꯥꯅ ꯍꯥꯏꯗ꯭ꯔꯤ ꯃꯈꯩ ꯑꯀꯟꯕ ꯈꯣꯡꯖꯪ ꯆꯠꯊꯔꯤ꯫ ꯚꯤꯗꯤꯑꯣ ꯅꯝꯂꯤꯕ ꯇꯦꯂꯤꯚꯤꯖꯟ ꯆꯦꯅꯦꯜ ꯑꯃꯒꯤ ꯀꯦꯃꯦꯔꯥ ꯃꯃꯥꯡꯗꯅꯤ꯫ ꯂꯥꯛꯆꯔꯤꯕꯁꯦ ꯏꯝꯄꯦꯛ ꯇꯤꯚꯤꯒꯤꯅꯤ꯫ ꯌꯥꯔꯒꯗꯤ ꯋꯥꯐꯝ 5-10 ꯈꯛꯇꯪ ꯊꯝꯕꯤꯁꯤ꯫ ꯃꯌꯥꯝ ꯃꯔꯛꯇꯨꯗꯒꯤ ꯋꯥ ꯉꯥꯡꯕ ꯍꯩꯕꯤ ꯕꯤꯃꯣꯂꯥꯅ, "ꯁꯦꯡꯅ ꯃꯤꯍꯥꯠꯁꯤꯒꯤ ꯃꯇꯥꯡꯗ ꯌꯥꯖꯅꯤꯡꯗꯦ꯫ ꯊꯧꯗꯣꯛꯁꯤꯗ ꯁꯤꯔꯤꯕ ꯅꯨꯄꯤ ꯃꯆꯥ ꯃꯣꯅꯥ ꯍꯥꯏꯔꯤꯕꯤꯁꯦ ꯌꯥꯝꯅ ꯅꯪꯕ ꯏꯃꯨꯡ ꯑꯃꯗꯒꯤꯅꯤ꯫ ꯃꯃꯥꯒ ꯃꯥꯒ ꯈꯛꯇꯪ ꯇꯔꯛ ꯇꯔꯛ ꯄꯥꯟꯖꯕꯅꯤ꯫ ꯑꯗꯨꯕꯨ ꯁꯨꯝꯅ ꯃꯤꯅꯨꯡꯁꯤ ꯂꯩꯇꯅ ꯍꯥꯠꯇꯣꯛꯄꯤꯕꯁꯤꯗꯤ ꯏꯃꯨꯡꯒꯤ ꯃꯤ ꯁꯣꯜꯂꯦ ꯍꯥꯏꯕꯒꯤ ꯀꯅꯥꯅꯁꯨ ꯏꯔꯥꯡ ꯁꯥꯒꯠꯂꯛꯂꯣꯏ ꯍꯥꯏꯕꯒꯤꯔꯥ ꯁꯦꯡꯅ ꯈꯪꯗ꯭ꯔꯦ꯫ ꯑꯗꯨꯅ ꯃꯤꯍꯥꯠꯄ ꯄꯨꯊꯣꯛꯄꯤꯌꯨ꯫ ꯃꯤꯍꯥꯠꯄꯕꯨ ꯗꯟꯗꯤ ꯐꯪꯍꯟꯕꯤꯌꯨ꯫ ꯂꯣꯠꯁꯤꯟꯗꯨꯅ ꯊꯝꯕꯤꯒꯅꯨ꯫ ꯅꯠꯇ꯭ꯔꯕꯗꯤ ꯈꯣꯡꯖꯪ ꯑꯁꯦ ꯂꯩꯕꯥꯛ ꯃꯤꯌꯥꯝ ꯄꯨꯟꯅ ꯂꯦꯞꯄ ꯂꯩꯇꯅ ꯆꯪꯁꯤꯟꯒꯅꯤ ꯍꯥꯏꯅ ꯃꯃꯤꯒꯤ ꯊꯣꯡꯗ ꯈꯪꯍꯟꯖꯔꯤ꯫ ꯇꯤꯚꯤ ꯆꯦꯅꯦꯜꯒꯤ ꯅ꯭ꯌꯨꯖꯁꯤꯡꯗ ꯄ꯭ꯔꯖꯥꯒꯤ ꯑꯄꯥꯝꯕ ꯃꯌꯥꯝ ꯑꯇꯠ ꯑꯈꯝ ꯂꯩꯇꯅ ꯍꯥꯏꯔꯤ꯫ ꯄꯥꯎꯗꯣ ꯃꯅꯤꯄꯨꯔꯒꯤ ꯁꯤꯑꯦꯝꯁꯨ ꯇꯥꯔꯤ꯫ ꯊꯣꯛꯂꯤꯕ ꯊꯧꯗꯣꯛ ꯋꯥꯊꯣꯛ ꯃꯌꯥꯝꯁꯦ ꯀꯔꯝꯅ ꯌꯥꯁꯤꯟꯅꯕ ꯄꯨꯔꯛꯀꯅꯤ ꯈꯟꯕꯗ ꯑꯩꯈꯣꯏꯒꯤ ꯀꯣꯛꯁꯦ ꯇꯥꯡꯕꯗ ꯂꯣꯏꯔꯕꯅꯤ꯫ ꯀꯥꯟꯊꯣꯛꯇꯨꯅ ꯆꯠꯄꯁꯨ ꯌꯥꯔꯣꯏ꯫ ꯀꯥꯜꯂꯨꯔꯦ ꯀꯔꯤ ꯍꯥꯏꯅꯤ? ꯂꯩꯕꯥꯛꯀꯤ ꯃꯄꯤ ꯃꯄꯥ ꯑꯩꯅ ꯌꯦꯡꯁꯤꯟꯕ ꯍꯥꯏꯕꯁꯦ ꯁꯣꯏꯗ꯭ꯔꯕꯅꯤ꯫ ꯌꯦꯡꯁꯤꯜꯂꯨ ꯍꯥꯏꯅ ꯂꯥꯛꯂꯤꯕ ꯄꯥꯎꯊꯥꯡꯁꯤꯡꯁꯦ ꯑꯩꯅ ꯌꯥꯔꯤꯕ ꯃꯈꯩ ꯂꯧꯁꯤꯟꯕ ꯇꯥꯏ꯫ ꯋꯥ ꯈꯠꯅꯔꯤ, ꯅꯩꯅꯔꯤ, ꯐꯝꯅꯥꯏꯕ ꯀꯌꯥ ꯊꯧꯗꯣꯛꯁꯤꯒꯤ ꯃꯇꯥꯡꯗ ꯀꯨꯞꯅ ꯌꯦꯡꯁꯤꯟꯅꯕ ꯍꯥꯏꯅꯔꯤ꯫ ꯆꯩꯔꯛꯁꯤꯗ ꯑꯆꯨꯝꯕ ꯍꯥꯏꯕ ꯄ꯭ꯔꯖꯥ ꯃꯌꯥꯝꯁꯨ ꯌꯥꯎꯗꯕ ꯅꯠꯇꯦ꯫ ꯑꯆꯨꯝꯕ ꯈꯔ ꯈꯟꯅꯕꯒꯤꯗꯃꯛ ꯃꯌꯥꯝꯗ ꯀꯥꯟꯅꯕ ꯋꯥꯍꯩ ꯀꯌꯥꯁꯨ ꯍꯥꯏꯕ ꯌꯥꯎꯔꯛꯏ ꯃꯔꯛ ꯃꯔꯛꯇ꯫ ꯃꯌꯥꯝ ꯂꯥꯡꯕ ꯆꯠꯄ, ꯄꯥꯔꯇꯤꯗ ꯌꯨ ꯊꯛꯄ, ꯗ꯭ꯔꯦꯁ ꯑꯀꯧꯕ ꯁꯦꯠꯂꯒ ꯆꯠꯄ, ꯃꯌꯥꯝꯒ ꯍꯧ ꯍꯧ ꯌꯥ ꯌꯥ ꯂꯥꯡꯃꯤꯟꯅꯕ, ꯅꯣꯛꯃꯤꯟꯅꯕ, ꯁꯤꯒ ꯔꯦꯞꯁꯤꯒ ꯃꯔꯤ ꯂꯩꯅꯍꯜꯂꯤꯁꯤ ꯀꯔꯤꯒꯤꯅꯣ? ꯃꯌꯥꯝꯁꯨ ꯑꯃꯨꯛꯇ ꯈꯟꯊꯔꯒ ꯌꯦꯡꯕꯤꯌꯨꯅꯦ꯫ ꯁꯤꯔꯤꯕ ꯃꯤꯁꯤꯁꯤꯒꯤ ꯃꯇꯥꯡꯗ ꯅꯩꯅꯕꯁꯤ ꯇꯣꯛꯄꯤꯔꯒ, ꯈꯖꯤꯛ ꯅꯥꯊꯩꯅ ꯃꯥꯏꯟꯁꯦꯠꯀꯤ ꯃꯇꯥꯡꯗꯁꯨ ꯈꯔ ꯈꯖꯤꯛ ꯅꯩꯅꯁꯤ ꯀꯩꯗꯧꯔꯒꯦ? ꯑꯇꯣꯞꯄ ꯈꯔꯅ ꯃꯁꯥꯒꯤ ꯑꯄꯥꯝꯕꯒꯤ ꯃꯇꯨꯡ ꯏꯟꯅ ꯇꯣꯡꯁꯥ ꯂꯥꯜꯍꯜꯂꯒ ꯅꯨꯡꯉꯥꯏꯅ ꯏꯟꯗꯤꯄꯦꯟꯗꯦꯟ ꯑꯣꯏꯅ ꯂꯩꯖꯒꯦ ꯍꯥꯏꯕ ꯃꯤ ꯀꯌꯥ꯫ ꯑꯗꯨꯒ ꯑꯃꯅ ꯔꯦꯞ ꯍꯥꯏꯕꯅꯤ꯫ ꯑꯅꯤꯁꯤꯒꯤ ꯃꯤꯠꯌꯦꯡꯁꯤ ꯑꯗꯨꯛꯀꯤ ꯃꯇꯤꯛ ꯈꯦꯠꯅꯈ꯭ꯔꯦ꯫ ꯈꯠꯂꯦꯅ ꯍꯥꯏꯔꯤꯕ, ꯗ꯭ꯔꯦꯁ ꯖꯨꯠ ꯆꯥꯗꯕ, ꯑꯀꯧ ꯑꯀꯧꯕ ꯁꯦꯠꯂꯦ ꯍꯥꯏꯔꯤꯕ ꯅꯨꯄꯤ ꯈꯨꯗꯤꯡꯃꯛ ꯔꯦꯞ ꯍꯥꯏꯕꯁꯦ ꯄꯥꯝꯂꯝꯒꯗ꯭ꯔꯥ? ꯄꯥꯝꯂꯝꯂꯣꯏ꯫ ꯑꯗꯨꯗꯤ ꯄ꯭ꯔꯣꯁꯇꯤꯇ꯭ꯌꯨꯠ ꯅꯨꯄꯤ ꯀꯌꯥꯅꯁꯨ ꯌꯥꯕ ꯉꯝꯂꯝꯂꯣꯏ꯫ ꯃꯁꯥꯒꯤ ꯑꯌꯥꯕ ꯌꯥꯎꯗꯅ ꯅꯝꯐꯨ ꯁꯥꯁꯣꯟꯗ ꯉꯝꯃꯦ ꯍꯥꯏꯕꯒꯨꯝ ꯁꯦꯛꯁꯨꯑꯦꯜ ꯏꯟꯇꯔꯀꯣꯔꯁ ꯇꯧꯅꯕ ꯍꯣꯠꯅꯔꯒ ꯀꯃꯥꯏꯅ ꯗ꯭ꯔꯦꯁ ꯖꯨꯠ ꯆꯥꯗꯕ ꯀꯧꯕꯁꯤꯒ ꯀꯃꯥꯏꯅ ꯃꯔꯤ ꯂꯩꯅꯍꯜꯂꯤꯅꯣ? ꯅꯨꯄꯤ ꯑꯃꯠꯇꯅ ꯔꯦꯞ ꯇꯧꯕꯤꯌꯨ ꯍꯥꯏꯅ ꯏꯟꯚꯥꯏꯠ ꯇꯧꯔꯨꯕ ꯑꯃꯠꯇ ꯅꯠꯇꯦ꯫ ꯅꯨꯄꯥ ꯅꯣꯏꯒꯤ ꯅꯔꯥꯜꯅꯅꯤ꯫ ꯃꯁꯥꯅ ꯌꯥꯗꯅ ꯔꯦꯞ ꯇꯧꯕꯤꯕꯒꯤ ꯈꯟꯅꯁꯤ ꯅꯩꯅꯁꯤ ꯍꯥꯏꯔꯒ ꯗ꯭ꯔꯦꯁꯀꯤ ꯃꯇꯥꯡ ꯄꯨꯊꯣꯛꯂꯒ ꯉꯥꯡꯅ ꯂꯩꯔꯦꯅꯦ꯫ ꯃꯁꯥꯅꯗꯤ ꯌꯥꯗꯅ ꯃꯤꯒꯤ ꯂꯝꯂꯥꯟꯕꯤ ꯃꯆꯥꯗꯨꯗ ꯃꯁꯥꯒꯤ ꯁꯦꯛꯁꯨꯑꯦꯜ ꯗꯤꯖꯥꯌꯔ ꯐꯥꯎ ꯀꯟꯇ꯭ꯔꯣꯜ ꯇꯧꯕ ꯐꯥꯎ ꯉꯝꯗꯕ ꯃꯤꯗꯨ ꯁꯥꯅꯤ ꯁꯥ꯫ ꯃꯈꯣꯏꯁꯦ ꯁꯥ ꯅꯠꯇꯦ ꯃꯤꯅꯤ ꯍꯥꯏꯁꯤꯔꯣ? ꯇꯥꯏꯕꯪꯁꯤꯗ ꯂꯩꯔꯤꯕ ꯅꯨꯄꯥ ꯑꯌꯥꯝꯕ ꯃꯥꯒꯤ ꯃꯥꯒꯤ ꯅꯨꯄꯤ ꯅꯠꯇꯕ ꯑꯇꯣꯞꯄ ꯂꯝꯂꯥꯟꯕꯤ ꯅꯨꯄꯤ ꯀꯌꯥ ꯄꯨꯜꯂꯤ꯫ ꯉꯥꯎꯃꯤꯟꯅꯩ, ꯂꯥꯡꯃꯤꯟꯅꯩ, ꯑꯦꯟꯖꯣꯏ ꯇꯧꯏ ꯅꯨꯄꯤꯁꯤꯡꯗꯨꯒ꯫ ꯃꯗꯨ ꯄꯨꯟꯕꯗ ꯃꯁꯥꯗ ꯔꯦꯞ ꯇꯧꯅꯤꯡꯕꯒꯤ ꯋꯥꯈꯜ ꯈꯟꯗ꯭ꯔꯕ ꯃꯤꯗꯣ ꯇꯁꯦꯡ ꯇꯁꯦꯡꯂꯕ ꯅꯨꯄꯥꯅꯤ꯫ ꯅꯨꯄꯥ ꯑꯁꯦꯡꯕ, ꯋꯥꯈꯜ ꯂꯩꯕ, ꯅꯨꯄꯤꯕꯨ ꯏꯀꯥꯏ ꯈꯨꯝꯅꯕ꯫ ꯗ꯭ꯔꯦꯁꯀꯤ ꯃꯇꯥꯡꯗ ꯅꯩꯅꯕꯤꯅꯨ, ꯔꯦꯞꯀꯤ ꯃꯇꯥꯡ ꯆꯠꯊꯕꯤꯌꯨ꯫ ꯅꯨꯄꯤꯒꯤ ꯗ꯭ꯔꯦꯁꯇ ꯉꯥꯛꯇꯁꯨ ꯕ꯭ꯂꯦꯝ ꯇꯧꯕꯤꯅꯨ꯫ ꯔꯦꯞ ꯇꯧꯔꯤꯕ ꯅꯨꯄꯥꯁꯤꯡꯗ ꯍꯨꯜꯂꯒ ꯑꯣꯏꯅ ꯉꯥꯡꯕꯤꯌꯨ꯫ ꯅꯨꯄꯥ ꯅꯣꯏꯅ ꯔꯦꯞ ꯀꯦꯁ ꯍꯦꯟꯒꯠꯍꯟꯕꯅꯤ꯫ ꯅꯣꯏꯅ ꯑꯐꯕ ꯋꯥꯈꯜ ꯈꯜꯂꯗꯤ ꯔꯦꯞ ꯀꯦꯁ ꯃꯁꯤꯡ ꯁꯣꯏꯗꯅ ꯍꯟꯊꯔꯛꯀꯅꯤ꯫ ꯁꯤꯒꯤ ꯄꯣꯁꯠꯁꯤ ꯄꯥꯕꯤꯔꯒ ꯅꯨꯄꯤꯁꯤꯡꯗ ꯗ꯭ꯔꯦꯁ ꯑꯀꯧꯕ ꯁꯦꯠꯂꯣ ꯍꯥꯏꯅ ꯏꯟꯁꯤꯟꯕꯅꯤ ꯈꯟꯕꯤꯒꯅꯨ꯫ ꯑꯐꯕꯗꯨ ꯂꯧꯁꯤꯟꯕꯤꯌꯨ ꯍꯥꯏꯕꯅꯤ, ꯐꯠꯇꯕꯗꯨꯗꯤ ꯇꯥꯕꯤꯔꯨꯔꯅꯨ꯫ ꯏꯃꯥ ꯂꯩꯔꯝꯗ꯭ꯔꯕꯗꯤ ꯑꯩꯈꯣꯏ ꯇꯥꯏꯕꯪꯁꯤꯗ ꯂꯩꯔꯝꯂꯤꯁꯦ ꯂꯩꯔꯝꯗ꯭ꯔꯕꯁꯨ ꯌꯥꯏ꯫ ꯏꯃꯥ ꯂꯩꯔꯝꯗ꯭ꯔꯕꯗꯤ ꯑꯩꯈꯣꯏ ꯇꯥꯏꯕꯪꯁꯤꯗ ꯂꯩꯔꯝꯂꯤꯁꯦ ꯂꯩꯔꯝꯗꯕꯁꯨ ꯌꯥꯏ꯫ ꯏꯃꯥ, ꯏꯃꯥ ꯍꯥꯏꯔꯤꯁꯤꯡꯗꯣ ꯅꯨꯄꯤ ꯉꯥꯛꯇꯅꯤ꯫ ꯅꯨꯄꯤꯕꯨ ꯔꯦꯁꯄꯦꯛ ꯎꯠꯄꯤꯌꯨ꯫ ꯊꯥꯒꯠꯂꯛꯂꯤꯕ ꯄꯣꯁꯠꯁꯤ ꯎꯔꯒ ꯃꯌꯥꯝꯗꯨ ꯒ꯭ꯌꯥꯟ ꯈꯔꯗꯤ ꯂꯥꯛꯄꯒꯨꯝ ꯇꯧꯔꯤ꯫ ꯃꯃꯩ ꯃꯀꯣꯛꯇꯤ ꯁꯝꯅꯗꯅ ꯉꯥꯡꯕ ꯌꯥꯔꯦꯅ ꯄꯪꯉꯥꯡ ꯉꯥꯡꯕꯗꯨꯗꯤ ꯁꯦꯡꯅ ꯇꯥꯕꯗ ꯍꯩꯅꯕ ꯋꯥꯠꯂꯤ꯫ ꯑꯆꯨꯝꯕ ꯍꯥꯏꯁꯤꯗꯤ ꯃꯌꯥꯝꯁꯨ ꯂꯣꯏꯅ ꯇꯥꯅꯤꯡꯕꯅꯤ꯫ ꯁꯦꯝꯖꯤꯟ ꯁꯥꯖꯤꯟꯕ ꯋꯥꯍꯩ ꯅꯠꯇꯕꯅꯤꯅ ꯃꯌꯥꯝ ꯄꯨꯟꯅ ꯊꯥꯒꯠꯅꯩ, ꯑꯐꯕ ꯀꯃꯦꯟꯠꯁ ꯉꯥꯛꯇ ꯄꯤꯁꯤꯟꯅꯩ꯫ ꯂꯨꯔꯤꯕꯗꯤ ꯃꯗꯨ ꯅꯠꯇꯦ꯫ ꯁꯤꯔꯤꯕ ꯅꯨꯄꯤꯁꯤꯒꯤ ꯂꯪꯂꯥ ꯂꯪꯖꯤꯟ ꯑꯃꯠꯇ ꯄꯨꯊꯣꯛꯄ ꯉꯝꯗꯕꯁꯤꯁꯨ ꯌꯥꯝꯅ ꯂꯥꯏꯕꯛ ꯊꯤꯕꯅꯤ꯫ ꯃꯌꯥꯝꯅ ꯂꯥꯎꯔꯤ ꯁꯣꯁꯤꯌꯦꯜ ꯃꯦꯗꯤꯌꯥꯒꯤ ꯈꯨꯠꯊꯥꯡꯗ꯫ ꯑꯁꯨꯛ ꯀꯨꯏꯅ ꯂꯣꯠꯁꯤꯟꯗꯨꯅ ꯊꯝꯂꯤꯕꯁꯦ ꯃꯤꯍꯥꯠꯄꯗꯣ ꯐꯝꯅꯥꯏꯕꯁꯤꯡꯒꯤ ꯃꯅꯨꯡꯗ ꯌꯥꯎꯕ꯭ꯔꯣ? ꯃꯣꯏꯒꯤ ꯃꯔꯤ ꯂꯩꯅꯕꯁꯤꯡ ꯌꯥꯎꯕ꯭ꯔꯣ? ꯃꯤꯍꯥꯠꯄ ꯄꯨꯊꯣꯛꯎ, ꯃꯤꯍꯥꯠꯄ ꯄꯨꯊꯣꯛꯎ꯫ ꯑꯩꯈꯣꯏꯒꯤ ꯗꯥꯕꯤ ꯐꯪꯗ꯭ꯔꯕꯗꯤ ꯈꯣꯡꯐꯝ ꯆꯦꯠꯅ ꯂꯦꯞꯆꯈꯤꯒꯅꯤ꯫ ꯄ꯭ꯔꯖꯥ ꯃꯤꯌꯥꯝ ꯑꯩꯈꯣꯏꯒꯤ ꯃꯤꯠꯇ ꯁꯦꯜ ꯈꯔꯅ ꯎꯠꯆꯥꯏꯕꯗꯤ ꯌꯥꯔꯣꯏ꯫ ꯂꯩꯕꯥꯛ ꯉꯥꯛꯀꯦ ꯍꯥꯏꯔꯕꯗꯤ ꯄ꯭ꯔꯖꯥꯕꯨ ꯌꯦꯡꯁꯤꯜꯂꯨ꯫ ꯄ꯭ꯔꯖꯥꯅ ꯍꯥꯏꯕ ꯇꯥꯕꯤꯌꯨ꯫ ꯑꯩꯈꯣꯏꯕꯨ ꯂꯨꯅ ꯅꯨꯡꯁꯤꯅ ꯈꯟꯒꯗꯕꯅꯤ꯫ ꯅꯈꯣꯏꯒꯤ ꯚꯣꯠꯀꯤ ꯃꯇꯝꯗꯈꯛ ꯁ꯭ꯌꯥꯝꯄꯥꯇꯤ ꯎꯠꯇꯨꯅ ꯁꯦꯜ ꯈꯔ ꯎꯠꯂꯒ ꯃꯤꯆꯪ ꯁꯪꯒ ꯈꯣꯝꯕ ꯂꯥꯛꯄꯤꯒꯅꯨ꯫ ꯑꯁꯤꯒꯨꯝꯕ ꯃꯤꯌꯥꯝꯒꯤ ꯏꯁꯨꯁꯤꯗ ꯃꯇꯦꯡ ꯄꯥꯡꯕꯤꯌꯨ, ꯌꯦꯡꯁꯤꯟꯕꯤꯌꯨ꯫ ꯚꯣꯠꯀꯤ ꯃꯇꯝꯗꯨꯗ ꯈꯪꯉꯛꯀꯅꯤ ꯅꯣꯏꯕꯨ ꯑꯩꯈꯣꯏꯅ ꯀꯌꯥꯒꯤ ꯃꯇꯤꯛ ꯁꯄꯣꯔꯠ ꯇꯧꯏ ꯍꯥꯏꯕꯗꯣ꯫ ꯏꯈꯨꯠ ꯂꯥꯟꯊꯣꯔꯛꯂꯕꯗꯤ ꯃꯤꯈꯨꯠ ꯂꯥꯟꯊꯣꯔꯛꯀꯦ ꯍꯥꯏꯕ ꯄꯥꯎꯔꯧ ꯑꯃꯁꯨ ꯂꯩꯕꯅꯤ꯫ ꯄ꯭ꯔꯖꯥꯗꯤ ꯅꯨꯡꯁꯤꯗꯅ, ꯄ꯭ꯔꯖꯥ ꯅꯨꯡꯁꯤꯕ ꯁꯥꯁꯤꯟꯅꯔꯒ ꯃꯅꯨꯡꯗꯅ ꯐꯠꯇꯕ ꯏ ꯆꯦꯜꯂꯒ ꯑꯩꯈꯣꯏꯕꯨ ꯑꯣꯠꯄꯤꯒꯅꯨ꯫ ꯑꯩꯈꯣꯏ ꯈꯥꯡꯕ ꯋꯥꯔꯦ꯫ We want justice! Justice for Mona! We want justice! ꯂꯥꯎꯔꯤ ꯈꯣꯡꯂꯤ, ꯏꯔꯥꯡ ꯅꯦꯝꯊꯧ ꯍꯥꯏꯕ ꯌꯥꯗ꯭ꯔꯤ꯫ ꯂꯝꯕꯤ ꯆꯠꯄ ꯊꯤꯡꯖꯤꯜꯂꯤ꯫ ꯁꯣꯝꯗꯅ ꯀꯝꯗꯧꯔꯤ? ꯖꯥꯇꯤꯗꯨ ꯂꯨꯍꯣꯡꯕꯒꯤ ꯋꯥꯗꯨ ꯀꯟꯅ ꯇꯛꯁꯤꯜꯂꯛꯏ꯫ ꯄꯨꯟꯁꯤꯕꯅ, "ꯖꯥꯇꯤ, ꯍꯥꯟꯅꯗꯒꯤ ꯍꯥꯏꯅꯗꯨꯅ ꯂꯩꯔꯕ ꯋꯥꯅꯤ꯫ ꯑꯩꯈꯣꯏꯒꯤꯗꯤ ꯁꯣꯏꯖꯗ꯭ꯔꯦ ꯍꯥꯏꯗꯨꯅ ꯂꯩꯔꯕꯅꯤ꯫" ꯖꯥꯇꯤ ꯅꯣꯛꯏ꯫ "ꯈꯪꯉꯦ, ꯑꯩꯁꯨ ꯈꯪꯉꯤ꯫ ꯏꯆꯥꯅꯨꯄꯥꯁꯤꯅ ꯀꯌꯥꯝ ꯍꯦꯛ ꯄꯥꯝꯖꯔꯨꯔꯕꯅꯣ ꯈꯪꯗꯦ꯫ ꯇꯛꯈꯤꯕꯁꯤꯅ, ꯇꯛꯈꯤꯕꯁꯤꯅ ꯑꯩ ꯂꯩꯐꯝ ꯆꯥꯐꯝ ꯈꯪꯗ꯭ꯔꯕꯅꯤ꯫ ꯊꯕꯛꯀ ꯇꯧꯐꯝ ꯈꯪꯗ꯭ꯔꯦ ꯑꯩ꯫" ꯄꯨꯟꯁꯤꯕ ꯀꯞꯇꯨ ꯄꯥꯏꯈꯠꯂꯤ꯫ "ꯆꯥ ꯊꯛꯅ ꯊꯛꯅ ꯋꯥꯔꯤ ꯁꯥꯁꯤ, ꯄꯥꯏꯈꯠꯂꯨ ꯖꯥꯇꯤ꯫" ꯖꯥꯇꯤꯁꯨ ꯅꯣꯛꯇꯨꯅ ꯀꯞꯇꯨ ꯄꯥꯏꯈꯠꯂꯤ꯫ ꯄꯨꯟꯁꯤꯕꯅ ꯃꯈꯥ ꯇꯥꯔꯛꯏ꯫ "ꯍꯧꯖꯤꯛꯇꯤ ꯂꯩꯕꯥꯛꯀꯤ ꯏꯔꯥꯡ ꯑꯆꯧꯕ ꯑꯃꯁꯨ ꯂꯩꯔꯤꯕꯅꯤꯅ, ꯏꯔꯥꯡꯁꯦ ꯍꯦꯛ ꯅꯦꯝꯊꯕꯒ ꯇꯧꯔꯁꯨ ꯇꯧꯁꯤ꯫ ꯑꯩꯒꯤ ꯏꯆꯥꯅꯨꯄꯤꯗꯤ ꯃꯍꯩꯁꯨ ꯇꯝꯂꯤꯕꯅꯤꯅ, ꯁꯤꯒꯤꯁꯨ ꯃꯥꯒ ꯀꯨꯞꯅ ꯋꯥꯔꯤ ꯁꯥꯗ ꯌꯥꯗꯦ꯫ ꯃꯄꯥꯅꯦ ꯍꯥꯏꯗꯨꯅ ꯏꯆꯥꯅ ꯄꯥꯝꯗꯅ ꯒꯤꯔꯤ ꯒꯤꯔꯤ ꯊꯨꯖꯤꯟꯕꯁꯨ ꯑꯩꯁꯨ ꯄꯥꯝꯗꯦ꯫ ꯑꯗꯨꯅꯅꯤ꯫" ꯖꯥꯇꯤꯅ, "ꯇꯞꯊꯔꯕꯁꯨ ꯀꯥꯏꯗꯦ ꯅꯅꯥꯎꯒꯤꯗꯤ꯫ ꯑꯗꯨꯕꯨ ꯑꯩꯒꯤ ꯃꯉꯥꯎ ꯊꯤꯕ ꯏꯆꯥꯁꯦ ꯑꯩ ꯈꯔ ꯁꯦꯟꯅꯕ ꯋꯥꯗꯧꯔꯤ꯫ ꯃꯧ ꯂꯥꯛꯂꯒ ꯀ꯭ꯔꯛ ꯀ꯭ꯔꯛ ꯂꯥꯛꯆꯈ꯭ꯔꯅꯤ꯫" ꯄꯨꯟꯁꯤꯕ ꯍꯧꯅ ꯅꯣꯛꯊꯣꯔꯛꯏ꯫ "ꯑꯩꯒꯤ ꯏꯆꯥꯗꯤ ꯃꯤꯒ ꯐꯥꯖꯤꯟꯗꯨꯅ ꯊꯝꯕꯁꯦ ꯍꯩꯅꯤ ꯊꯥꯖꯗꯦꯕꯣ꯫ ꯅꯆꯥꯕꯨ ꯁꯦꯟꯅꯕꯒꯤ ꯃꯇꯤꯛꯀ ꯂꯩꯕ ꯉꯝꯕ ꯅꯠꯆꯗꯦ꯫ ꯏꯉꯥꯎ ꯉꯥꯎꯅ ꯂꯩꯖꯕꯅꯤ꯫ ꯍꯧꯖꯤꯛꯁꯨ ꯃꯕꯣꯛ ꯅꯥꯕꯒꯤ ꯁꯦꯕꯥ ꯆꯠꯈ꯭ꯔꯦ꯫ ꯆꯠꯂꯤꯕ ꯍꯥꯏꯗꯨꯅꯤ, ꯀꯩꯁꯨ ꯍꯥꯏꯔꯝꯃꯣꯏ꯫ ꯃꯕꯣꯛꯅ ꯑꯗꯨꯝ ꯃꯥꯒꯤ ꯊꯕꯛ ꯇꯧꯔꯝꯗꯣꯔꯤꯅꯤ꯫ ꯍꯌꯦꯡ ꯏꯕꯨꯡꯉꯣꯍꯣꯏꯒꯤ ꯑꯣꯏꯈ꯭ꯔꯒ ꯍꯩꯇꯦ ꯍꯥꯏꯔ ꯊꯥꯗꯣꯛꯄꯤꯔꯛꯄꯗꯤ ꯌꯥꯔꯣꯏꯀꯣ꯫ ꯅꯈꯨꯠ ꯆꯥꯅ ꯋꯥꯔꯛꯀꯗꯕꯅꯤ꯫" ꯖꯥꯇꯤꯁꯨ ꯅꯣꯛꯏ꯫ "ꯍꯦꯔꯥ, ꯊꯕꯛ ꯍꯩꯕ ꯍꯩꯇꯕ ꯍꯥꯏꯗꯨꯗꯤ ꯊꯣꯏꯗꯣꯛꯇꯦꯗ꯫ ꯃꯧ ꯑꯣꯏꯔꯒ ꯃꯥꯅ ꯊꯕꯛ ꯄꯨꯝꯕ ꯂꯣꯏꯅ ꯇꯧꯅꯤ ꯍꯥꯏꯕꯁꯨ ꯂꯩꯇꯦꯅ꯫ ꯃꯃꯥꯁꯨ ꯂꯩꯔꯤ, ꯑꯩꯁꯨ ꯂꯩꯔꯤ꯫ ꯑꯩꯈꯣꯏꯗꯤ ꯏꯆꯥ ꯅꯤꯉꯣꯜꯁꯨ ꯌꯥꯎꯖꯕ ꯅꯠꯇꯦ꯫ ꯏꯆꯥ ꯅꯨꯄꯤꯅꯤ ꯈꯟꯅ ꯊꯝꯖꯗꯧꯔꯤꯕꯅꯤ꯫ ꯍꯩꯇꯕ ꯌꯥꯗꯕ ꯊꯕꯛ ꯈꯔ ꯈꯛꯇꯪ ꯍꯩꯍꯟꯕꯤꯔꯛꯎ꯫ ꯂꯥꯏꯔꯤꯛꯇꯨꯁꯨ ꯑꯩꯈꯣꯏꯗ ꯂꯩꯔꯒ ꯃꯈꯥ ꯇꯝꯍꯟꯕ ꯌꯥꯏꯅ꯫ ꯃꯣꯏꯅ ꯀꯨꯁꯤ ꯇꯧꯖꯁꯅꯨ꯫ ꯃꯣꯏꯅ ꯑꯄꯥꯝꯕ ꯇꯧꯔꯛꯄ ꯊꯕꯛꯄꯨ ꯑꯔꯥꯟꯕ ꯑꯣꯏꯒꯗ꯭ꯔꯣ? ꯃꯄꯥ ꯑꯩꯅ ꯌꯥꯔꯦ꯫" ꯄꯨꯟꯁꯤꯕ ꯃꯀꯥ ꯂꯥꯝꯕ ꯃꯤꯅꯣꯛ ꯑꯃ ꯃꯥꯏꯊꯣꯡꯗꯨꯗ ꯇꯥꯔꯤ꯫ ꯃꯥꯒꯤ ꯃꯆꯥꯅꯨꯄꯤ ꯑꯃꯠꯇ ꯄꯣꯛꯆꯕꯤ ꯍꯦꯟꯖꯥꯒꯤꯗꯃꯛ ꯑꯁꯨꯛ ꯐꯕ, ꯑꯁꯨꯛ ꯆꯝꯈ꯭ꯔꯕ ꯏꯃꯨꯡ ꯑꯃ ꯊꯦꯡꯅꯕꯁꯦ ꯃꯈꯣꯏꯒꯤ ꯂꯥꯏꯕꯛ ꯌꯥꯝꯅ ꯐꯕꯅꯦ ꯍꯥꯏꯅ ꯈꯟꯈ꯭ꯔꯦ꯫ ꯄꯨꯟꯁꯤꯕꯅ, "ꯑꯣꯟꯊꯣꯛꯅ ꯅꯨꯡꯉꯥꯏꯕ ꯄꯥꯎꯅꯤ ꯉꯥꯏꯅ ꯇꯥꯛꯄꯤꯔꯤꯕꯁꯤ꯫ ꯇꯥꯕꯗ ꯄꯨꯛꯅꯤꯡꯕꯨ ꯅꯨꯡꯁꯤ꯫ ꯑꯩꯒꯤ ꯏꯆꯥꯁꯦ ꯃꯔꯥꯏꯕꯛ ꯑꯣꯟꯊꯣꯛꯅ ꯐꯈ꯭ꯔꯦ ꯍꯥꯏꯅ ꯅꯨꯡꯉꯥꯏꯕꯁꯨ ꯄꯣꯛꯏ꯫ ꯑꯗꯨꯕꯨ ꯏꯆꯥꯁꯦ ꯍꯌꯦꯡ ꯆꯠꯈꯤꯅꯤ ꯈꯟꯕꯗ ꯃꯄꯥꯏꯗꯤ ꯑꯣꯟꯊꯣꯛꯅ ꯅꯨꯡꯉꯥꯏꯍꯧꯔꯣꯏꯗꯧꯔꯤꯗ꯫ ꯃꯈꯥꯗ ꯃꯅꯥꯎ ꯑꯃ, ꯃꯊꯛꯇ ꯃꯆꯦ ꯑꯃ ꯂꯩꯕꯁꯨ ꯅꯠꯇꯦ꯫ ꯄꯨꯝꯆꯤꯛ ꯍꯦꯛ ꯆꯤꯛꯀꯗꯧꯔꯤꯕꯅꯤ꯫ ꯖꯥꯇꯦ ꯄꯨꯟꯁꯤꯕꯒꯤ ꯋꯥꯗꯨ ꯃꯨꯟꯅ ꯇꯥꯖꯩ꯫ ꯊꯧꯖꯥꯜ ꯍꯩꯔꯕ ꯋꯥꯍꯩ ꯈꯔꯅ ꯃꯤꯅꯨꯡꯁꯤ ꯎꯠꯂꯛꯏ꯫ ꯏꯆꯥ ꯅꯤꯉꯣꯜ ꯄꯣꯛꯄ ꯍꯥꯏꯁꯤꯗꯤ ꯑꯁꯤ ꯉꯥꯛꯇꯅꯤ꯫ ꯁꯤꯅ ꯁꯤꯈꯤ ꯅꯥꯈꯤꯕꯗꯤ ꯅꯠꯇꯦ꯫ ꯑꯇꯣꯞꯄ ꯁꯥꯒꯩ ꯑꯃꯗ ꯍꯣꯡꯈ꯭ꯔꯒ ꯃꯥꯒꯤꯁꯨ ꯑꯐꯕ ꯃꯤ ꯀꯌꯥ ꯑꯃ ꯁꯨꯔꯣꯟ ꯅꯥꯏꯅ ꯄꯨꯊꯣꯛꯀꯗꯧꯔꯤꯕꯅꯤ꯫ ꯃꯣꯏꯒꯤꯗꯃꯛ ꯑꯩꯈꯣꯏꯅ ꯊꯧꯖꯥꯜ ꯂꯩꯅ ꯕꯣꯔ ꯄꯤꯕꯤꯒꯗꯧꯔꯤꯕꯅꯤ꯫ ꯍꯌꯦꯡ ꯑꯩꯒꯤꯗꯔꯥ, ꯄꯨꯟꯁꯤꯕꯒꯤꯗꯔꯥ ꯄꯨꯟꯅ ꯍꯦꯛ ꯂꯩꯃꯤꯟꯅꯕ ꯍꯥꯏꯗꯨꯅꯤ꯫ ꯄꯨꯟꯁꯤꯕ ꯅꯣꯛꯑꯒ, "ꯍꯣꯏ, ꯑꯗꯨꯅ ꯍꯦꯛ ꯐꯔꯅꯤ꯫ ꯄꯨꯝꯁꯝ ꯍꯦꯛ ꯁꯝꯃꯒ ꯅꯨꯡꯉꯥꯏꯅ ꯍꯦꯛ ꯂꯩꯊꯣꯛꯄ ꯍꯥꯏꯗꯨꯅꯤ ꯏꯁꯨꯁꯤꯡꯒ꯫" ꯇꯦꯟꯖꯤꯡꯒ ꯍꯦꯟꯖꯥꯒꯁꯨ ꯅꯨꯡꯁꯤ ꯃꯔꯤꯁꯨ ꯅꯣꯡꯃ ꯅꯣꯡꯃꯒꯤ ꯍꯦꯟꯅ ꯍꯦꯟꯅ ꯆꯦꯠꯄ ꯍꯧꯔꯛꯂꯤ꯫ ꯇꯦꯟꯖꯤꯡꯅ, "ꯇꯨꯝꯃꯕꯣ ꯊꯋꯥꯏ?" ꯍꯦꯟꯖꯥ ꯇꯞꯅ ꯃꯕꯨꯛ ꯇꯥꯈꯤꯅꯤ ꯍꯥꯏꯕꯒꯨꯝ, "ꯇꯨꯝꯗ꯭ꯔꯤ, ꯑꯩꯒꯤ ꯊꯋꯥꯏꯗꯤ ꯇꯨꯝꯃꯕꯣ?" ꯇꯦꯟꯖꯤꯡ ꯅꯣꯛꯑꯒ, "ꯇꯨꯝꯗ꯭ꯔꯤ, ꯅꯈꯣꯜ ꯇꯥꯗꯅ ꯅꯣꯡꯇ ꯇꯨꯝꯗꯦ ꯈꯪꯉꯤꯕ ꯅꯠꯇ꯭ꯔꯣ?" ꯍꯦꯟꯖꯥ ꯏꯀꯥꯏꯅ ꯍꯥꯏꯔꯛꯏ, "ꯏꯁ, ꯅꯨꯡꯁꯤꯕꯩ ꯆꯥꯡꯗꯣ꯫" ꯇꯦꯟꯖꯤꯡꯅ, "ꯌꯥꯝ ꯅꯨꯡꯁꯤ ꯀꯩꯅꯣ, ꯐꯥꯒꯤꯒꯤ ꯇꯥꯏꯞꯇ꯫" "ꯍꯣ, ꯅꯨꯡꯁꯤꯔꯝꯒꯅꯤꯌꯦ, ꯑꯩꯁꯨ ꯈꯪꯖꯩꯌꯦ꯫ ꯑꯩꯁꯨ ꯑꯩꯒꯤ ꯗꯗꯥꯕꯨ ꯌꯥꯝ ꯅꯨꯡꯁꯤꯖꯩ, ꯊꯋꯥꯏꯗꯩ ꯍꯦꯟꯅ꯫" ꯇꯦꯟꯖꯤꯡ ꯃꯁꯥꯗꯨ ꯇꯔꯪ ꯑꯃꯗ ꯄꯨꯝꯁꯝ ꯍꯦꯛ ꯁꯨꯝꯈ꯭ꯔꯦ꯫ ꯍꯦꯟꯖꯥ ꯅꯣꯛꯏ, ꯃꯥꯒꯤ ꯊꯋꯥꯏꯅ ꯍꯥꯏꯔꯤꯕ ꯋꯥꯗꯨ ꯇꯥꯔꯒ꯫ "ꯑꯗꯨ ꯗꯗꯥ꯫" ꯇꯦꯟꯖꯤꯡꯅ, "ꯍꯥꯏꯌꯨ ꯊꯋꯥꯏ, ꯗꯗꯥ ꯇꯥꯔꯤ꯫" ꯍꯦꯟꯖꯥ ꯃꯈꯣꯜꯗꯨ ꯇꯞꯅ, "ꯊꯋꯥꯏ, ꯅꯪ ꯅꯤꯁꯥ ꯆꯥꯕ ꯂꯦꯞꯄꯣꯕ꯫ ꯑꯩꯅ ꯁꯨꯃꯥꯏ ꯍꯥꯏꯃꯟꯗꯅ ꯑꯩꯒꯤ ꯋꯥꯁꯦ ꯇꯥꯅꯤꯡꯉꯝꯗꯕ ꯌꯥꯏ꯫ ꯑꯩꯁꯨ ꯍꯟꯖꯤꯟ ꯍꯟꯖꯤꯟ ꯍꯥꯏꯖꯕꯁꯦ ꯅꯨꯡꯉꯥꯏꯇꯦ꯫ ꯑꯗꯨꯕꯨ ꯍꯥꯏꯗꯕ ꯌꯥꯗꯕꯩ ꯍꯥꯏꯔꯤꯅꯤ꯫ ꯑꯩꯒꯤ ꯀꯩꯁꯨ ꯈꯟꯕꯤꯗ꯭ꯔꯁꯨ ꯃꯃꯥꯒꯤ ꯈꯜꯂꯒ ꯐꯠꯇꯕ ꯄꯨꯝꯕ ꯂꯣꯏꯅ ꯇꯣꯛꯄꯤꯌꯨ꯫" ꯇꯦꯟꯖꯤꯡ ꯇꯞꯅ, "ꯅꯪꯅ ꯍꯥꯏꯕ ꯋꯥꯗ ꯑꯩꯅ ꯁꯥꯎꯗꯣꯏꯕ ꯀꯩꯒꯤꯅꯣ? ꯑꯩꯒꯤ ꯊꯋꯥꯏꯅ ꯑꯩꯒꯤ ꯑꯐꯕ ꯍꯥꯏꯔꯒ ꯑꯩꯅ ꯁꯥꯎꯖꯤꯜꯂꯗꯤ ꯑꯩꯁꯦ ꯉꯥꯎ ꯇꯥꯗ꯭ꯔꯣ?" ꯍꯦꯟꯖꯥ ꯃꯁꯥꯗꯣ ꯍꯔꯥꯎꯖꯩ꯫ ꯃꯥꯒꯤ ꯗꯗꯥꯗꯨ ꯍꯦꯟꯅ ꯎꯅꯤꯡꯉꯛꯄ ꯍꯥꯏꯗꯨ ꯑꯣꯏꯔꯦ꯫ "ꯑꯩꯁꯦ ꯗꯗꯥꯒꯤ ꯅꯥꯛꯇ ꯂꯩꯔꯒ ꯗꯗꯥꯅ ꯇꯧꯕ ꯊꯕꯛ ꯄꯨꯝꯕ ꯂꯣꯏꯅ ꯁꯤꯟꯅꯗꯨꯅ ꯂꯩꯅꯤꯡꯉꯤ꯫" ꯇꯦꯟꯖꯤꯡꯅ, "ꯑꯩ ꯅꯤꯁꯥꯁꯨ ꯆꯥꯔꯔꯣꯏ꯫ ꯀꯩꯝꯃꯠꯇ ꯆꯥꯔꯔꯣꯏ꯫ ꯑꯗꯣ ꯌꯨꯗꯤ ꯈꯔ ꯈꯔ ꯊꯛꯀꯦ꯫ ꯏꯃꯥꯟꯅꯕ ꯃꯌꯥꯝ ꯄꯨꯟꯕꯗ ꯑꯩꯈꯣꯏ ꯊꯋꯥꯏꯅ ꯌꯥꯗꯦ ꯀꯥꯏꯅ ꯂꯩꯊꯣꯛꯑꯒ ꯂꯩꯕꯗꯣ ꯃꯤꯅ ꯎꯕꯗ ꯅꯨꯡꯉꯥꯏꯔꯣꯏꯕ꯫ ꯑꯗꯨꯅꯀꯣ, ꯈꯖꯤꯛ ꯈꯖꯤꯛ ꯊꯛꯀꯦ꯫" ꯍꯦꯟꯖꯥꯗꯨ ꯅꯣꯛꯅꯤꯡꯂꯦ꯫ ꯉꯥꯡꯊꯣꯔꯛꯂꯤꯕ ꯋꯥꯗꯨ ꯑꯉꯥꯡ ꯃꯆꯥꯒꯨꯝ ꯍꯦꯟꯅ ꯅꯨꯡꯁꯤꯕ ꯐꯥꯎꯔꯦ꯫ "ꯑꯩ ꯅꯪꯉꯣꯟꯗ ꯂꯣꯏꯅ ꯇꯣꯛꯑꯣ ꯍꯥꯏꯕꯗꯤ ꯅꯠꯇꯦ, ꯇꯣꯏꯅ ꯇꯧꯒꯅꯨ ꯍꯥꯏꯕꯅꯤ꯫ ꯗꯗꯥꯗꯤ ꯅꯨꯡꯇꯤꯒꯤ ꯌꯨ ꯊꯛꯑꯒ ꯑꯩꯒꯤ ꯋꯥꯁꯨ ꯇꯥꯕꯤꯗꯅ ꯐꯣꯟ ꯐꯠ ꯐꯠ ꯀꯛꯄꯗꯣ ꯑꯩ ꯅꯨꯡꯉꯥꯏꯇꯦꯕ꯫ ꯑꯗꯨꯏ ꯁꯔꯨꯛ ꯄꯩꯁꯥ ꯊꯣꯛꯄ ꯌꯥꯕ ꯊꯕꯛ ꯈꯔ ꯌꯦꯡꯁꯤꯟꯁꯦ꯫" ꯇꯦꯟꯖꯤꯡꯗꯨ ꯊꯕꯛꯀꯤ ꯋꯥ ꯄꯜꯂꯛꯄꯗꯨ ꯍꯦꯟꯅ ꯃꯊꯥ ꯁꯥꯔꯦ꯫ ꯑꯗꯨꯕꯨ ꯇꯞꯅ ꯈꯨꯝꯃꯛꯑꯒ, "ꯍꯣꯏ, ꯑꯩꯁꯨ ꯈꯜꯂꯤꯅꯤ꯫ ꯀꯩ ꯀꯩꯅꯣ ꯌꯦꯡꯕ ꯌꯥꯕꯗꯣ ꯌꯦꯡꯅꯤꯡꯂꯤꯅꯤ꯫ ꯑꯗꯨꯕꯨ ꯃꯇꯦꯡ ꯄꯥꯡꯕꯤꯅꯕ ꯀꯅꯥꯁꯨ ꯂꯩꯇꯕꯁꯤꯗ ꯃꯨꯠꯁꯦ ꯏꯍꯟ ꯍꯟꯕꯅꯤ꯫" ꯍꯦꯟꯖꯥꯅ, "ꯑꯗꯨꯒꯤꯗꯤ ꯑꯩꯒ ꯄꯨꯟꯅ ꯇꯧꯃꯤꯟꯅꯔꯒ ꯂꯣꯏꯔꯦ꯫ ꯊꯕꯛꯇꯨꯅ ꯍꯦꯟꯅ ꯃꯔꯨꯅꯦ ꯑꯩꯈꯣꯏꯒꯤꯗꯤ꯫ ꯆꯠꯄ ꯂꯥꯡꯕꯗꯣ ꯈꯤꯇꯪ ꯍꯜꯂꯣ, ꯂꯣꯏꯅ ꯇꯣꯛꯑꯣ ꯍꯥꯏꯕꯗꯤ ꯅꯠꯇꯦꯕ꯫" ꯇꯦꯟꯖꯤꯡꯗꯨ ꯃꯈꯣꯜꯗꯨ ꯈꯧꯗꯦꯝꯃꯒ, "ꯍꯣ, ꯂꯦꯞꯆꯔꯒꯦ ꯑꯩꯒꯤ ꯊꯋꯥꯏ꯫ ꯂꯦꯞꯄꯗꯕꯅꯤ ꯄꯨꯝꯅꯃꯛ ꯅꯪꯅ ꯍꯥꯏꯔꯗꯤ꯫ ꯑꯩꯈꯣꯏꯗꯤ ꯍꯥꯏꯕꯤꯔꯛꯇꯦ ꯍꯥꯏꯔꯤꯅꯤ꯫ ꯅꯪꯅꯕꯨ ꯍꯥꯏꯔꯗꯤ ꯏꯜꯂꯒꯦꯅ ꯍꯦꯛꯇ ꯈꯣꯡ ꯊꯥꯡꯗꯣꯛꯑꯒ ꯉꯥꯏ ꯂꯩꯔꯕꯅꯦ ꯑꯩ꯫" ꯍꯦꯟꯖꯥꯗꯨ ꯅꯣꯛꯄꯗꯨ ꯐꯥꯖꯤꯟ ꯉꯝꯗ꯭ꯔꯦ꯫ ꯃꯈꯣꯜ ꯀꯟꯅ ꯅꯣꯛꯈꯠꯂꯛꯏ꯫ ꯃꯕꯣꯛꯇꯨ ꯇꯥꯔ ꯃꯥꯜꯂꯦ꯫ ꯊꯪꯅꯕ ꯀꯥꯗꯨꯗꯒꯤ, "ꯏꯁꯨ ꯊꯣꯏꯕꯤ, ꯀꯩꯗꯧꯔꯦ ꯑꯗꯨ ꯀꯟꯅ ꯂꯥꯎꯔꯤꯗꯨꯅ? ꯅꯃꯪꯗ ꯀꯔꯤ ꯀꯔꯤ ꯎꯔꯒꯦꯅꯦ ꯅꯪꯕꯣ?" ꯍꯦꯟꯖꯥ ꯃꯀꯣꯛꯇꯣ ꯍꯥꯏꯐꯦꯠ ꯊꯥꯡꯒꯠꯂꯒ, ꯇꯨꯝꯃꯨꯕ ꯁꯥꯔꯒ, ꯃꯈꯣꯟꯗꯣ ꯍꯥꯏꯐꯦꯠ ꯁꯦꯝꯃꯒ, "ꯕꯣꯛ, ꯑꯩ ꯃꯪꯗ ꯀꯩ ꯀꯩꯅꯣ ꯎꯔꯨꯔꯦ, ꯀꯤꯕꯩꯅꯦ꯫" "ꯕꯣꯕꯣꯛ ꯂꯥꯛꯎꯔꯣ ꯏꯁꯨꯏ ꯃꯅꯥꯛꯇ?" "ꯂꯥꯛꯑꯅꯨ ꯌꯥꯔꯦ ꯕꯣꯛ, ꯑꯩ ꯒ꯭ꯌꯥꯟ ꯇꯥꯔꯦꯕ꯫" ꯃꯕꯣꯛꯅ ꯃꯁꯨꯒꯤꯗꯃꯛ ꯈꯟꯖꯕꯁꯤꯗꯤ ꯀꯩꯗ ꯍꯥꯏꯔꯨꯒꯅꯤ? "ꯅꯅꯥꯛꯇ ꯏꯁꯤꯡꯒ ꯂꯩꯔꯗꯤꯅꯦ, ꯈꯤꯇꯪ ꯊꯛꯆꯤꯜꯂꯒ ꯇꯨꯝꯃꯨꯀꯣ꯫ ꯀꯤꯔꯁꯨ ꯕꯣꯕꯣꯛ ꯍꯦꯛꯇ ꯍꯧꯗꯣꯔꯛꯎ꯫" ꯍꯦꯟꯖꯥꯗꯨ ꯐꯣꯟꯗꯨꯗ ꯑꯣꯟꯁꯤꯜꯂꯒ, "ꯊꯋꯥꯏ꯫" ꯇꯦꯟꯖꯤꯡꯁꯨ ꯇꯞꯅ, "ꯕꯣꯕꯣꯛꯂꯣ?" "ꯋꯥꯔꯤ ꯁꯥꯟꯅꯕ ꯇꯥꯔ ꯃꯥꯜꯂꯦ, ꯑꯗꯨꯏꯅꯦ꯫ ꯇꯨꯝꯃꯒꯦꯁꯨ ꯇꯨꯝꯖꯔꯣ, ꯀꯨꯏꯅ ꯂꯩꯒꯅꯨ, ꯊꯦꯡꯉꯦꯀꯣ꯫ ꯇꯥꯕ꯭ꯔꯣ ꯗꯗꯥꯅ ꯍꯥꯏꯁꯦ?" "ꯇꯥꯏꯌꯦ꯫" "ꯑꯍꯤꯡ ꯊꯦꯡꯅ ꯇꯨꯝꯕꯗꯣ ꯅꯁꯥ ꯅꯨꯡꯉꯥꯏꯔꯛꯂꯣꯏ꯫ ꯅꯁꯥ ꯅꯨꯡꯉꯥꯏꯇꯦ ꯀꯥꯏꯅ ꯇꯧꯕꯗꯣ ꯑꯩ ꯂꯩꯕ ꯉꯝꯗꯦꯕ꯫ ꯏꯅꯥꯛꯇ ꯂꯩꯔꯗꯤ ꯑꯩꯅ ꯂꯣꯏꯅ ꯇꯧꯕ ꯌꯥꯕꯅꯦ ꯊꯕꯛꯀꯗꯣ꯫ ꯂꯥꯞꯅꯕꯅꯤꯅ ꯈꯤꯇꯪ ꯅꯥꯏ ꯍꯥꯏꯅ ꯇꯥꯕꯁꯦ ꯏꯁꯥꯁꯦ ꯅꯨꯡꯉꯥꯏꯇꯦ ꯑꯩ꯫" ꯍꯦꯟꯖꯝ ꯃꯥꯒꯤ ꯊꯋꯥꯏ ꯑꯣꯏꯔꯤꯕ ꯇꯦꯟꯖꯦꯡꯗꯨ ꯄꯪꯅꯨꯡꯗ ꯅꯨꯡꯁꯤꯖꯕꯅꯤ꯫ ꯃꯄꯥꯎ ꯇꯥꯗ꯭ꯔꯦ ꯈꯣꯏꯔꯥꯡꯖꯕꯅꯤ꯫ ꯃꯥꯒꯤꯗꯃꯛ ꯈꯜꯂꯒ ꯍꯥꯏꯖꯔꯛꯄ ꯋꯥꯗꯨ ꯇꯥꯔꯒ ꯊꯃꯣꯏꯗꯨ ꯄꯦꯟꯖꯩ꯫ "ꯍꯣꯏ, ꯇꯨꯝꯃꯒꯦ꯫ ꯗꯗꯥꯁꯨ ꯇꯨꯝꯃꯨꯀꯣ꯫ ꯊꯦꯡꯅ ꯂꯩꯒꯅꯨ꯫ ꯑꯩ ꯈꯛꯇ ꯅꯥꯔꯒ ꯗꯗꯥꯅ ꯅꯨꯡꯉꯥꯏꯇꯕꯗꯨ ꯅꯠꯇꯦ꯫ ꯗꯗꯥꯅ ꯍꯦꯛ ꯀꯩꯅꯣꯝꯃ ꯇꯧꯔꯦ ꯇꯥꯕꯗ ꯅꯪꯒꯤ ꯃꯔꯨꯝ ꯊꯨꯞꯅ ꯍꯤꯡꯖꯕꯤ ꯑꯩꯗꯤ ꯌꯥꯝ ꯋꯥꯔꯝꯒꯅꯤ꯫" ꯇꯦꯟꯖꯤꯡꯅ, "ꯑꯗꯨꯅꯕꯨ ꯊꯃꯣꯏ ꯑꯅꯤꯒꯤ ꯃꯔꯤ ꯍꯥꯏꯅꯔꯤꯅꯤ꯫ ꯀꯤꯁꯤ ꯑꯃꯅ ꯀꯤꯈ꯭ꯔꯕꯅꯤ꯫ ꯂꯦꯡꯗꯅ ꯆꯦꯠꯅ ꯏꯕꯥꯅꯤꯐꯥꯎ꯫ ꯊꯝꯃꯣ, ꯊꯝꯃꯣ꯫" ꯍꯦꯟꯖꯥꯅ, "ꯍꯣꯏ, ꯒꯨꯗ ꯅꯥꯏꯠ, ꯑꯩꯒꯤ ꯊꯋꯥꯏ꯫" ꯐꯣꯟꯗꯨ ꯊꯝꯂꯕ ꯃꯇꯨꯡ ꯃꯦꯁꯦꯖ ꯑꯃ ꯇꯥꯏꯞ ꯇꯧꯏ, ꯑꯗꯨꯒ ꯊꯨꯅ ꯊꯥꯖꯤꯟꯈ꯭ꯔꯦ ꯇꯦꯟꯖꯤꯡꯗ꯫ "ꯊꯦꯡꯅ ꯑꯣꯟꯂꯥꯏꯟ ꯂꯩꯒꯅꯨ, ꯆꯦꯛ ꯂꯥꯛꯀꯅꯤꯀꯣ ꯑꯩꯗꯤ꯫ ꯆꯤꯟ ꯊꯤꯕꯁꯦ ꯂꯥꯏꯅ ꯁꯥꯎꯕꯅꯤꯀꯣ꯫ ꯑꯩ ꯇꯨꯝꯃꯦ꯫" ꯃꯆꯤꯟ ꯈꯨꯝꯗꯨꯅ ꯅꯣꯛꯄꯒꯤ ꯏꯃꯣꯖꯤ ꯑꯃꯁꯨ ꯍꯥꯞꯄꯛꯏ꯫ ꯃꯦꯁꯦꯖꯇꯨ ꯄꯥꯔꯒ ꯇꯦꯟꯖꯤꯡꯗꯨ ꯃꯃꯣꯟ ꯅꯣꯛꯆꯩ꯫ "ꯑꯩꯕꯨ ꯊꯥꯖꯗꯕꯩ ꯇꯥꯏꯞꯇ ꯄꯨꯡꯁꯨꯝ ꯍꯦꯛ ꯁꯨꯝꯈ꯭ꯔꯕꯅꯦ ꯅꯪꯅ꯫ ꯑꯩꯒꯤ ꯊꯋꯥꯏꯁꯦ ꯅꯪꯅ ꯁꯦꯠꯂꯒ ꯄꯨꯈ꯭ꯔꯒ ꯑꯩꯕꯨ ꯃꯤꯠ ꯌꯥꯝꯕ ꯍꯦꯛ ꯇꯥꯍꯜꯂꯦ ꯃꯁꯤꯒꯤ ꯅꯨꯄꯤꯁꯦ꯫" ꯅꯣꯡꯃ ꯅꯤꯅꯤꯒꯤ ꯃꯇꯨꯡꯅꯤ꯫ ꯍꯦꯟꯖꯥꯗꯨ ꯍꯥꯟꯅꯒꯨꯝ ꯋꯥꯈꯜ ꯅꯨꯡꯉꯥꯏꯅ ꯂꯩꯔꯤ꯫ ꯆꯥꯔꯨꯕ ꯎꯔꯨꯕ ꯈꯨꯗꯤꯡ ꯏꯍꯥꯎꯇ ꯍꯥꯎꯕꯅꯤ, ꯏꯐꯗ ꯐꯖꯕꯅꯤ꯫ ꯃꯊꯣꯠ ꯀꯥꯔꯛꯄ ꯃꯇꯝ ꯑꯣꯏꯕꯒ ꯊꯃꯣꯏꯒꯤ ꯅꯨꯡꯁꯤ ꯏꯊꯤꯜꯗꯨ ꯅꯣꯡꯃ ꯅꯣꯡꯃꯒꯤ ꯌꯦꯅꯤꯡ ꯆꯣꯡꯕ ꯍꯦꯟꯒꯠꯂꯛꯏ꯫ ꯑꯅꯧꯕ ꯅꯝꯕꯔ ꯑꯃ ꯀꯣꯜ ꯇꯧꯁꯤꯜꯂꯛꯏ꯫ "ꯍꯜꯂꯣ, ꯀꯅꯥ?" "ꯑꯩꯒꯤ ꯋꯥꯁꯦ ꯇꯥꯕꯤꯔꯣꯏ ꯍꯥꯏꯕꯗꯨꯗꯤ ꯑꯩꯁꯨ ꯈꯪꯖꯩ꯫ ꯑꯗꯨꯕꯨ ꯑꯩ ꯅꯪꯒ ꯋꯥꯔꯤ ꯁꯥꯟꯅꯅꯤꯡꯕꯒꯤ ꯅꯪꯅ ꯍꯟꯖꯤꯟ ꯍꯟꯖꯤꯟ ꯕ꯭ꯂꯣꯛ ꯇꯧꯕꯤꯔꯛꯂꯕꯁꯨ ꯏꯀꯥꯏꯕ ꯈꯪꯗꯈꯩ ꯅꯐꯝꯗ ꯍꯟꯖꯤꯟ ꯍꯟꯖꯤꯟ ꯌꯦꯠꯄ ꯍꯥꯏꯗꯨ ꯑꯣꯏꯔꯦ꯫ ꯁꯤꯒꯤ ꯑꯍꯥꯟꯕꯗ ꯉꯥꯛꯄꯤꯌꯨ ꯍꯥꯏꯅ ꯍꯥꯏꯖꯒꯦ꯫" ꯑꯟꯅꯣꯟ ꯅꯝꯕꯔꯗꯨꯗꯒꯤ ꯍꯥꯏꯔꯛꯂꯤꯕ ꯈꯣꯟꯖꯦꯜꯗꯨ ꯇꯥꯔꯒ ꯍꯦꯟꯖꯥ ꯉꯛꯇꯨꯅ ꯂꯦꯞꯄꯤ꯫ ꯍꯥꯡꯗꯨꯅ ꯂꯩꯔꯝꯕ ꯊꯃꯣꯏꯒꯤ ꯑꯇꯤꯌꯥꯗꯨ ꯃꯆꯨ ꯑꯣꯟꯈꯤꯕꯒꯨꯝ ꯇꯧꯈ꯭ꯔꯦ꯫ ꯋꯥꯗꯨ ꯃꯈꯥ ꯇꯥꯅ ꯍꯥꯏꯕ ꯍꯧꯔꯛꯇ꯭ꯔꯤꯉꯩ ꯃꯥꯅ ꯑꯣꯏꯅ ꯍꯪꯖꯤꯜꯂꯤ꯫ "ꯑꯩ ꯁꯣꯝꯅ ꯍꯥꯏꯕꯤꯔꯤꯕ ꯋꯥꯁꯦ ꯁꯦꯡꯅ ꯚꯥꯞ ꯇꯥꯖꯗ꯭ꯔꯦ꯫ ꯀꯩ ꯂꯝꯗ ꯐꯣꯟꯁꯤ ꯇꯧꯕꯤꯕꯅꯣ? ꯁꯦꯡꯅ ꯑꯗꯨꯝ ꯍꯥꯏꯕꯤꯌꯨ꯫" ꯈꯣꯟꯖꯦꯜ ꯑꯗꯨꯅ, "ꯑꯩꯒꯤ ꯑꯔꯣꯏꯕ ꯎꯄꯥꯏ ꯍꯥꯏꯕꯗꯨ ꯂꯣꯏꯁꯤꯜꯂꯛꯂꯦ꯫ ꯉꯥꯛꯄꯤꯕ ꯉꯥꯛꯄꯤꯗꯕ ꯍꯥꯏꯕꯗꯨꯗꯤ ꯅꯪꯒꯤ ꯅꯈꯨꯠꯇ ꯂꯩꯔꯦ꯫ ꯑꯗꯨꯕꯨ ꯅꯪꯅ ꯍꯨꯟꯗꯣꯛꯄꯤꯔꯝꯂꯕ ꯄꯤꯛꯂꯤꯕ ꯏꯆꯥꯁꯤꯒꯤ ꯈꯜꯂꯒ ꯅꯪ ꯑꯃꯨꯛꯇꯗꯤ ꯑꯩꯒꯤ ꯅꯥꯛꯇ ꯍꯜꯂꯛꯈꯣ꯫" ꯈꯣꯟꯖꯦꯜꯗꯨ ꯀꯞꯂꯕꯁꯨ ꯃꯥꯜꯂꯤ, ꯈꯣꯟꯗꯨ ꯏꯁꯤ ꯁꯤꯔꯦ꯫ ꯍꯦꯟꯖꯥꯗꯨ ꯋꯥꯗꯨ ꯇꯥꯔꯒ ꯇꯨꯃꯤꯟ ꯃꯪꯗꯨꯅ ꯂꯩ꯫ ꯋꯥꯔꯤ ꯑꯃ ꯅꯤꯡꯁꯤꯡꯗꯨꯅ ꯀꯩ ꯈꯨꯝꯁꯤꯒꯦ ꯈꯟꯅ ꯒ꯭ꯌꯥꯟ ꯇꯥꯗ꯭ꯔꯕ ꯋꯥꯈꯜꯗꯨꯅ ꯀꯔꯤꯒꯨꯝꯕ ꯈꯔ ꯍꯥꯏꯒꯦ ꯍꯣꯠꯅꯔꯤꯉꯩ ꯐꯣꯟꯗꯨꯗꯒꯤ, "ꯏꯆꯥꯅ ꯃꯃꯥ ꯅꯪ ꯍꯜꯂꯛꯑꯣ ꯍꯥꯏꯅ ꯅꯪꯒꯤ ꯐꯣꯇꯣ ꯀꯣꯜꯂꯒ ꯀꯞꯄꯁꯦ ꯑꯩ ꯌꯦꯡꯕ ꯉꯝꯗ꯭ꯔꯦ꯫" ꯍꯦꯟꯖꯥ ꯍꯧꯖꯤꯛ ꯐꯥꯎꯕ ꯋꯥꯈꯜ ꯇꯥꯕ ꯉꯝꯗ꯭ꯔꯤ꯫ "ꯍꯥꯏꯔꯤꯁꯤꯕꯨ ꯀꯅꯥꯒꯤ ꯑꯉꯥꯡ ꯑꯣꯏꯔꯕꯅꯣ? ꯑꯩ ꯒ꯭ꯌꯥꯟ ꯑꯃ ꯇꯥꯕ ꯉꯝꯖꯗ꯭ꯔꯦ꯫ ꯑꯝꯇ ꯁꯦꯡꯅ ꯍꯥꯏꯕꯤꯌꯨ꯫" ꯄꯥꯃꯦꯜꯅ, "ꯃꯇꯝ ꯀꯨꯏꯅꯗꯒꯤ ꯑꯩ ꯅꯪꯕꯨ ꯊꯤꯔꯛꯄ ꯀꯨꯏꯔꯕꯅꯤ꯫ ꯉꯁꯤꯗꯤ ꯐꯪꯂꯦ꯫" ꯃꯈꯣꯟꯗꯨ ꯅꯤꯛꯂꯒ, "ꯃꯃꯥꯡ ꯃꯃꯥꯡꯗ ꯑꯩꯅ ꯅꯉꯣꯟꯗ ꯂꯥꯟꯈꯤꯕ ꯌꯥꯎꯔꯕꯁꯨ, ꯃꯗꯨꯒꯤꯗꯃꯛ ꯅꯪ ꯇꯥꯃꯣꯕꯨ ꯉꯥꯛꯄꯤꯔꯔꯣꯏꯗ꯭ꯔꯥ? ꯇꯥꯃꯣꯒꯤ ꯑꯥꯏꯁꯥ, ꯅꯪ ꯑꯃꯨꯛꯇ ꯍꯜꯂꯛꯈꯣ꯫ ꯅꯪ ꯏꯆꯥ ꯅꯤꯡꯊꯦꯝꯕꯨ ꯅꯨꯡꯁꯤꯗ꯭ꯔꯕꯣ? ꯁꯦ, ꯑꯩꯕꯨ ꯅꯨꯡꯁꯤꯗ꯭ꯔꯕꯣ? ꯅꯪ ꯏꯆꯥꯁꯤꯒꯤ ꯃꯤꯅꯨꯡꯁꯤ ꯌꯦꯡꯂꯒ ꯅꯪ ꯑꯃꯨꯛꯇ ꯍꯜꯂꯛꯑꯣ, ꯇꯥꯃꯣꯒꯤ ꯑꯥꯏꯁꯥ꯫" ꯄꯥꯃꯦꯜ ꯑꯣꯝꯗꯨꯅ ꯆꯥꯛꯂꯝꯕ ꯊꯃꯣꯏꯒꯤ ꯃꯩꯒꯤ ꯆꯤꯡꯗꯨ ꯄꯣꯛꯈꯥꯏꯗꯨꯅ ꯃꯄꯥꯟ ꯊꯣꯛꯅ ꯄꯥꯏꯊꯣꯔꯛꯂꯤ꯫ ꯃꯅꯥꯛꯇ ꯂꯩꯔꯤꯕ ꯃꯤꯑꯣꯏ ꯈꯨꯗꯤꯡ ꯃꯁꯥ ꯐꯪꯕꯗꯤ ꯁꯣꯏꯔꯔꯣꯏ꯫ ꯊꯃꯣꯏꯗꯨ ꯄꯦꯟꯅ ꯀꯞꯊꯣꯔꯛꯂꯦ, ꯃꯈꯣꯜ ꯊꯣꯛꯅ꯫ ꯍꯦꯟꯖꯥ ꯀꯔꯤꯅꯣ ꯉꯁꯤ ꯃꯉꯣꯟꯗ ꯊꯣꯛꯂꯤꯕ ꯊꯧꯗꯣꯛ ꯑꯁꯤ? ꯃꯪꯒ ꯆꯞ ꯃꯥꯟꯅꯕ ꯃꯇꯧꯁꯦ ꯈꯜꯂꯤ ꯋꯥꯈꯜꯗ꯫ "ꯑꯩ ꯚꯥꯞ ꯇꯥꯕ ꯉꯝꯗ꯭ꯔꯦ꯫ ꯀꯅꯥꯅꯣ ꯍꯥꯏꯕꯁꯨ ꯑꯩ ꯈꯪꯗꯦ꯫ ꯑꯗꯨꯕꯨ ꯃꯥꯅ ꯀꯞꯄꯁꯤ ꯇꯥꯔꯒ ꯍꯥꯏꯐꯝ ꯈꯪꯗꯕ ꯑꯋꯥꯕ ꯑꯃꯗꯤ ꯐꯥꯎꯏ꯫ ꯀꯔꯤꯅꯣ ꯁꯦꯡꯅ ꯍꯦꯛꯇ ꯍꯪꯗꯣꯛꯂꯒꯦ꯫ ꯋꯥꯔꯤꯁꯤ ꯀꯩꯅꯣ ꯈꯪꯗꯣꯛꯄ ꯇꯥꯏ꯫" ꯍꯪꯒꯦ ꯈꯜꯂꯤꯉꯩ ꯑꯉꯥꯡ ꯅꯨꯡꯁꯤꯔꯕ ꯈꯣꯟꯖꯦꯜ ꯑꯃꯅ ꯄꯦꯔꯤ ꯄꯦꯔꯤ ꯇꯧꯗꯨꯅ, "ꯃꯃꯥ, ꯅꯪ ꯀꯥꯏ ꯂꯩꯒꯦ? ꯃꯃꯥ, ꯅꯪ ꯑꯩꯒꯤ ꯅꯥꯛꯇ ꯂꯥꯛꯑꯣ꯫ ꯅꯪ ꯄꯄꯥꯕꯨ ꯅꯨꯡꯁꯤꯗ꯭ꯔꯕꯣ? ꯄꯄꯥꯁꯦ ꯌꯥꯝ ꯀꯞꯄꯦ꯫ ꯃꯃꯥ, ꯅꯪ ꯍꯜꯂꯛꯑꯣ꯫ ꯍꯜꯂꯛꯑꯣ, ꯃꯃꯥ꯫" ꯑꯉꯥꯡꯗꯨꯁꯨ ꯃꯈꯣꯜ ꯊꯣꯛꯅ ꯀꯞꯊꯣꯔꯛꯂꯦ꯫ ꯀꯞꯅ ꯀꯞꯅ ꯃꯄꯥꯗ ꯑꯣꯟꯁꯤꯜꯂꯒ, "ꯄꯄꯥ, ꯃꯃꯥꯁꯦ ꯈꯨꯝꯗꯤꯌꯦ꯫ ꯑꯩꯅ ꯀꯧꯕ ꯇꯥꯗꯕ ꯃꯥꯜꯂꯦ꯫ ꯄꯄꯥ, ꯅꯪ ꯑꯝꯇ ꯍꯥꯏꯌꯨꯕ꯫ ꯃꯃꯥꯁꯦ ꯍꯜꯂꯛꯑꯣ ꯍꯥꯏꯌꯨꯕ꯫" ꯄꯥꯃꯦꯜ ꯃꯆꯥꯕꯨ ꯅꯨꯡꯁꯤꯅ ꯀꯣꯟꯁꯤꯜꯂꯤ꯫ ꯍꯟꯖꯤꯟ ꯍꯟꯖꯤꯟ ꯃꯆꯥꯒꯤ ꯃꯃꯥꯏꯗ ꯆꯨꯞꯄꯤ꯫ ꯍꯦꯟꯖꯥ ꯇꯥꯗꯕ ꯅꯠꯇꯦ, ꯂꯣꯏꯅ ꯇꯥꯔꯤꯕꯅꯤ꯫ ꯐꯣꯟꯗꯨ ꯀꯛꯇꯅ ꯍꯧꯖꯤꯛꯁꯨ ꯃꯈꯨꯠꯇ ꯄꯥꯏꯔꯤ꯫ ꯂꯥꯎꯗ ꯊꯥꯗꯣꯛꯇꯨꯅ ꯊꯝꯕꯅ ꯐꯣꯟꯗꯨꯗ ꯁꯥꯟꯅꯔꯛꯄ ꯋꯥꯔꯤ ꯄꯨꯝꯕ ꯂꯣꯏꯅ ꯇꯥꯏ꯫ ꯄꯥꯃꯦꯜ ꯃꯆꯥꯗ ꯅꯨꯡꯁꯤꯅ ꯌꯦꯡꯉꯒ, "ꯅꯪ ꯃꯃꯥꯅꯦ ꯄꯥꯏꯔꯛꯏꯁꯦ꯫ ꯏꯆꯥꯕꯨ ꯃꯃꯥꯗ ꯋꯥ ꯃꯌꯥꯝ ꯑꯃ ꯉꯥꯡꯒꯅꯤ ꯍꯥꯏꯔꯝꯗꯥꯏꯅꯦ? ꯍꯥꯏꯔꯣꯗꯅ, ꯃꯃꯥ ꯐꯣꯟ ꯄꯥꯏꯔꯤꯀꯥꯟꯗ꯫" ꯅꯤꯡꯊꯦꯝꯗꯨ ꯃꯆꯤꯟ ꯄꯣꯝꯊꯣꯛꯏ꯫ ꯃꯁꯥꯗꯨ ꯄꯩꯊꯣꯛꯂꯒ, "ꯈꯨꯝꯗꯦ ꯆꯣꯃꯥꯗꯤ꯫ ꯑꯩ ꯅꯨꯡꯁꯤꯗꯕ ꯃꯥꯜꯂꯤ꯫ ꯑꯩꯅ ꯀꯧꯕ ꯐꯥꯎ ꯈꯨꯝꯕꯤꯗꯦ꯫ ꯃꯃꯥ ꯕꯦꯠꯅꯤ꯫ ꯃꯥ ꯐꯠꯇꯦ꯫ ꯃꯥ ꯐꯠꯇꯦ꯫" ꯄꯥꯃꯦꯜꯅ, "ꯃꯃꯥꯁꯦ ꯅꯪꯅ ꯕꯦꯠ ꯍꯥꯏꯕꯩ ꯈꯨꯝꯃꯛꯈꯤꯗ꯭ꯔꯤꯅꯤ꯫ ꯃꯃꯥꯁꯦ ꯁꯥꯎꯈ꯭ꯔꯦꯕ ꯇꯨ꯫" ꯍꯦꯟꯖꯥ ꯇꯥꯕ ꯂꯥꯛꯄ ꯉꯝꯁꯤꯜꯂꯛꯇ꯭ꯔꯦ꯫ ꯀꯔꯤꯁꯨ ꯃꯔꯤ ꯊꯣꯛꯅꯗꯕ ꯃꯄꯥ ꯃꯆꯥꯗꯨꯒꯤ ꯃꯇꯧꯗꯨ ꯎꯔꯨꯕ ꯅꯠꯇ꯭ꯔꯁꯨ ꯈꯣꯟꯖꯦꯜ ꯇꯥꯕꯗ ꯊꯃꯣꯏ ꯃꯍꯤ ꯂꯥꯡꯉꯛꯀꯗꯧꯔꯦ꯫ ꯀꯨꯏꯅ ꯁꯨꯝ ꯄꯟꯊꯔꯒꯗꯤ ꯃꯥ ꯁꯣꯏꯗꯅ ꯀꯞꯄꯛꯄ ꯌꯥꯏ ꯈꯜꯂꯒ ꯐꯣꯟꯗꯨ ꯈꯨꯗꯛꯇꯨꯗ ꯀꯛꯊꯠꯈ꯭ꯔꯦ꯫ ꯄꯥꯃꯦꯜ ꯐꯣꯟꯗꯨꯗ ꯌꯦꯡꯉꯒ, "ꯇꯨ, ꯃꯃꯥ ꯐꯣꯟꯁꯦ ꯀꯛꯈ꯭ꯔꯦꯕ꯫ ꯅꯪꯅ ꯁꯥꯎꯅ ꯆꯩꯔꯨꯕꯩ ꯃꯃꯥꯁꯦ ꯅꯨꯡꯉꯥꯏꯇꯅ ꯐꯣꯟ ꯊꯝꯈ꯭ꯔꯦ ꯇꯨ꯫" ꯅꯤꯡꯊꯦꯝ ꯅꯤꯡꯉꯥꯏ ꯇꯧꯕ ꯍꯧꯔꯛꯏ꯫ "ꯑꯩꯒꯤ ꯃꯃꯥ ꯄꯤꯗ꯭ꯔꯗꯤ ꯍꯌꯦꯡꯗꯒꯤ ꯁ꯭ꯀꯨꯜꯁꯨ ꯆꯠꯂꯣꯏ, ꯆꯥꯛꯁꯨ ꯆꯥꯔꯣꯏ꯫ ꯄꯄꯥ ꯅꯪꯅ ꯍꯥꯏꯕꯁꯨ ꯑꯃꯠꯇ ꯏꯜꯂꯣꯏ ꯑꯩ꯫" ꯁꯤ ꯍꯥꯏꯔꯒ ꯄꯩꯊꯣꯛꯇꯨꯅ ꯂꯩꯈꯤ꯫ ꯄꯥꯃꯦꯜ ꯃꯆꯥꯕꯨ ꯇꯨꯡꯗꯒꯤ ꯀꯣꯟꯁꯤꯟꯗꯨꯅ, "ꯄꯄꯥ ꯂꯥꯟꯖꯔꯦ, ꯄꯄꯥ ꯂꯥꯜꯂꯦꯕ꯫ ꯁꯤ, ꯁꯦꯝꯃꯤ ꯅꯤꯡꯊꯦꯝ, ꯄꯄꯥ ꯂꯥꯟꯖꯔꯦ ꯍꯥꯏꯔꯒ꯫" ꯁꯤ ꯍꯥꯏꯔꯒ ꯃꯆꯥꯒꯤ ꯃꯃꯥꯡꯗ ꯂꯦꯞꯄꯒ ꯃꯅꯥ ꯄꯥꯏꯗꯨꯅ ꯂꯩ꯫ ꯅꯤꯡꯊꯦꯝꯗꯨ ꯃꯄꯥꯒꯤ ꯃꯇꯧ ꯌꯦꯡꯂꯒ, "ꯄꯄꯥ, ꯅꯪ ꯇꯧꯁꯤꯟꯅꯔꯤ ꯅꯠꯇ꯭ꯔꯥ? ꯃꯃꯥꯗꯤ ꯑꯥꯗ ꯕꯨꯕꯣꯛ ꯍꯣꯏꯗ ꯂꯩ ꯍꯥꯏꯔꯒ ꯑꯩꯒꯁꯨ ꯎꯅꯍꯟꯗꯦ꯫ ꯕꯨꯕꯣꯛ ꯍꯣꯏꯗ ꯆꯠꯂꯁꯨ ꯃꯃꯥꯗꯤ ꯁꯨꯛꯂꯩ ꯂꯩꯔꯝꯗꯦ꯫ ꯅꯣꯏ ꯃꯌꯥꯝꯅ ꯑꯩꯉꯣꯟꯗ ꯇꯧꯁꯤꯟꯅꯔꯤ ꯅꯠꯇ꯭ꯔꯥ?" ꯄꯥꯃꯦꯜ ꯃꯃꯥꯏꯗꯣ ꯈꯨꯗꯛꯇꯨꯗ ꯃꯛꯁꯤꯟꯈ꯭ꯔꯦ꯫ ꯈꯨꯝꯕ ꯉꯝꯂꯣꯏꯗꯕ ꯋꯥꯍꯪꯒꯤ ꯄꯥꯎꯈꯨꯝ ꯑꯃ ꯃꯆꯥꯅ ꯇꯠꯇꯅ ꯍꯪꯂꯤꯕꯁꯦ ꯃꯥ ꯄꯥꯎꯈꯨꯝ ꯄꯤꯕ ꯉꯝꯗꯦ꯫ "ꯀꯩ ꯍꯥꯏꯅ ꯊꯦꯝꯃꯒ ꯏꯆꯥꯅ ꯄꯦꯟꯒꯅꯤ? ꯍꯥ? ꯍꯥꯏꯌꯨ, ꯅꯤꯡꯊꯦꯝ꯫ ꯀꯩ ꯍꯥꯏꯔꯒ ꯏꯆꯥꯅ ꯊꯥꯖꯒꯅꯤ? ꯄꯄꯥ ꯈꯪꯗꯤꯌꯦ꯫" ꯃꯆꯥꯒꯤ ꯁꯒꯟꯗ ꯄꯥꯏꯗꯨꯅ ꯅꯦꯛꯏ꯫ "ꯅꯪ ꯃꯃꯥ ꯂꯥꯛꯀꯅꯤ ꯍꯥꯏꯔꯒ ꯀꯩꯒꯤꯅꯣ ꯅꯪꯅ ꯍꯟꯖꯤꯟ ꯍꯟꯖꯤꯟ ꯍꯪꯉꯤꯁꯦ? ꯍꯥ? ꯃꯇꯨꯡ ꯍꯪꯉꯗꯤ ꯄꯄꯥ ꯌꯥꯝ ꯁꯥꯎꯔꯅꯤ꯫" ꯅꯤꯡꯊꯦꯝ ꯃꯄꯥꯅ ꯃꯉꯣꯟꯗ ꯆꯩꯔꯛꯄ ꯃꯥꯅ ꯑꯣꯟꯁꯤꯜꯂꯛꯄꯗꯨꯗ ꯃꯁꯥꯗꯨ ꯄꯥꯈꯠꯂꯤ꯫ ꯄꯥꯈꯠꯄꯅ ꯃꯈꯣꯜꯗꯨ ꯅꯤꯛꯂꯒ, "ꯄꯄꯥ, ꯁꯣꯔꯤ, ꯁꯣꯔꯤ ꯄꯄꯥ꯫" ꯃꯄꯥꯅ ꯃꯪꯗꯨꯅ ꯂꯦꯞꯇꯨꯅ ꯂꯩꯕꯗꯨ ꯍꯦꯟꯅ ꯁꯥꯎꯈ꯭ꯔꯦ ꯈꯟꯗꯨꯅ ꯃꯄꯥꯒꯤ ꯃꯅꯥꯛ ꯆꯪꯁꯤꯜꯂꯛꯇꯨꯅ ꯃꯈꯨꯠ ꯃꯆꯥ ꯑꯅꯤꯗꯨ ꯂꯣꯟꯅꯗꯨꯅ, "ꯄꯄꯥ, I'm sorry." ꯑꯁꯤ ꯍꯥꯏꯔꯒ ꯃꯤꯠꯂꯨ ꯑꯅꯤꯗꯨꯗꯒꯤ ꯄꯤꯔꯥꯡ ꯈꯔ ꯄꯜ ꯊꯨꯒꯥꯏꯗꯨꯅ ꯆꯦꯟꯊꯔꯛꯏ꯫ ꯄꯥꯃꯦꯜ ꯈꯥꯡꯗꯨꯅ ꯂꯩꯕ ꯌꯥꯔꯛꯇ꯭ꯔꯦ꯫ ꯃꯆꯥꯕꯨ ꯈꯪꯀꯣꯟ ꯀꯣꯟꯁꯤꯜꯂꯤ ꯃꯊꯥꯗ꯫ "ꯏꯆꯥꯅ ꯂꯥꯟꯕ ꯅꯠꯇꯤꯌꯦ, ꯄꯄꯥꯅ ꯂꯥꯟꯕꯅꯦ꯫ ꯏꯆꯥꯒꯤ ꯃꯃꯥ ꯄꯤꯗꯕ ꯄꯄꯥ ꯑꯩꯅ ꯂꯥꯟꯕꯅꯦ꯫ ꯁꯤꯗ ꯏꯆꯥꯒꯤ ꯃꯔꯥꯜ ꯀꯔꯤꯁꯨ ꯂꯩꯇꯦ꯫ ꯅꯄꯥ ꯑꯉꯥꯎꯕ ꯑꯩꯒꯤ ꯏꯔꯥꯜꯅꯦ꯫" ꯀꯞꯄꯦ, ꯄꯥꯃꯦꯜꯗꯨ ꯄꯦꯟꯅ ꯀꯞꯈ꯭ꯔꯦ꯫ ꯑꯌꯨꯛꯀꯤꯅ ꯅꯨꯃꯤꯠꯀꯨꯝ, ꯅꯨꯃꯤꯗꯥꯡꯒꯤꯅ ꯊꯥꯖꯒꯨꯝ, ꯇꯔꯛ ꯇꯔꯛ ꯌꯦꯡꯖꯔꯤꯕ ꯃꯆꯥꯒꯤ ꯃꯥꯏꯊꯣꯡꯗꯣ ꯑꯃꯨꯛ ꯍꯟꯅ ꯀꯞꯍꯜꯂꯔꯣꯏ ꯍꯥꯏꯕꯒꯨꯝ ꯃꯆꯥꯕꯨ ꯆꯦꯠꯅ ꯀꯣꯟꯁꯤꯟꯖꯩ꯫ "ꯏꯆꯥꯒꯤ ꯃꯐꯝꯗ ꯄꯄꯥ ꯌꯥꯝ ꯂꯥꯟꯈ꯭ꯔꯦ꯫ ꯃꯤꯒꯨꯝꯅ ꯃꯃꯥ ꯂꯩꯕꯒꯤ ꯅꯨꯡꯉꯥꯏꯕ ꯐꯪꯍꯟꯕ ꯉꯝꯗꯕ ꯃꯄꯥ ꯑꯩꯁꯦ ꯃꯇꯤꯛ ꯆꯥꯕ ꯃꯄꯥ ꯅꯠꯇꯤꯌꯦ꯫ ꯑꯩꯅ ꯂꯣꯏꯅ ꯂꯥꯟꯕꯅꯦ꯫ ꯑꯩꯅ ꯂꯣꯏꯅ ꯁꯤꯟꯖꯕꯅꯦ꯫" ꯅꯤꯡꯊꯦꯝ ꯀꯩꯁꯨ ꯈꯨꯝꯈꯤꯗ꯭ꯔꯦ꯫ ꯉꯁꯤ ꯃꯄꯥꯒꯤ ꯃꯇꯧꯁꯦ ꯍꯦꯟꯅ ꯃꯁꯥꯗ ꯀꯤꯕ ꯐꯥꯎꯍꯟꯈ꯭ꯔꯦ꯫ ꯑꯗꯨꯅ ꯇꯨꯃꯤꯟꯅ ꯂꯩꯁꯤꯟꯈ꯭ꯔꯦ꯫ ꯀꯞꯄꯁꯨ ꯇꯣꯛꯈ꯭ꯔꯦ꯫ ꯄꯨꯝꯅꯃꯛ ꯂꯦꯞꯈ꯭ꯔꯦ ꯃꯄꯥꯒꯤ ꯃꯃꯥꯡꯗ꯫ ꯁꯣꯝꯗ ꯍꯦꯟꯖꯥꯁꯨ ꯃꯁꯛ ꯃꯃꯤꯡꯁꯨ ꯈꯪꯗꯕ ꯃꯤ ꯑꯃꯅ ꯉꯥꯡꯂꯛꯂꯤꯕ ꯋꯥꯍꯩ ꯄꯔꯦꯡꯁꯤꯡꯗꯨ ꯇꯥꯕꯗ ꯀꯩ ꯇꯧꯒꯗꯕꯅꯣ ꯈꯪꯗꯦ꯫ "ꯑꯩꯕꯨ ꯗꯗꯥꯗ ꯍꯥꯏꯔꯁꯤꯔꯅꯦ? ꯁꯨꯝ ꯆꯒꯠ ꯆꯒꯠ ꯇꯧꯔꯛꯑꯗꯤ ꯑꯩꯒꯤ ꯃꯤꯍꯨꯜ ꯃꯇꯥꯁꯤꯒ ꯁꯣꯏꯗꯅ ꯈꯟꯅꯔꯛꯑꯅꯤ꯫ ꯍꯦꯛꯇ ꯍꯥꯏꯗꯣꯛꯑꯒꯦ, ꯍꯌꯦꯡ ꯗꯗꯥꯅ ꯂꯥꯟꯅꯁꯨ ꯈꯟꯈꯤꯗꯅꯕ꯫" ꯐꯣꯟꯗꯨ ꯂꯧꯊꯣꯛꯂꯒ ꯄꯥꯎꯗꯨ ꯇꯝꯒꯦ ꯇꯧꯏ꯫ "ꯑꯩꯉꯣꯟꯗ ꯃꯦꯁꯦꯖ ꯊꯥꯔꯛꯄ ꯅꯨꯄꯥꯗꯣ ꯑꯣꯏꯖꯥꯠꯂꯣ? ꯁꯦꯡꯅ ꯃꯥꯒꯤ ꯈꯣꯟꯖꯦꯜꯁꯦ ꯑꯩ ꯍꯥꯟꯅ ꯇꯥꯈ꯭ꯔꯒꯨꯝ ꯇꯧꯔꯦꯗ꯫ ꯀꯗꯥꯏꯗꯅꯣꯅꯦ ꯑꯗꯨꯕꯣ?" ꯁꯤ ꯍꯥꯏꯔꯒ ꯋꯥꯈꯜ ꯈꯜꯂ ꯈꯜꯂꯒ ꯈꯣꯟꯖꯦꯜꯗꯨ ꯂꯥꯛꯁꯤꯟꯅꯕ ꯍꯣꯠꯅꯩ꯫ ꯁꯨꯝ ꯈꯜꯂꯤ꯫ "ꯑꯣ, ꯑꯣ, ꯑꯩ ꯚꯥꯞ ꯇꯥꯔꯦ, ꯑꯩ ꯚꯥꯞ ꯇꯥꯔꯦ꯫ ꯄꯥꯃꯦꯜ, ꯄꯥꯃꯦꯜ ꯍꯥꯏꯕ ꯅꯠꯇ꯭ꯔ ꯃꯤꯡꯗꯨꯕꯣ? ꯃꯥꯅꯤꯗ, ꯄꯥꯃꯦꯜ ꯍꯥꯏꯕꯅꯤ꯫" ꯃꯁꯥꯗꯨ ꯑꯃꯨꯛ ꯁꯥꯎꯒꯠꯂꯒ, "ꯃꯥꯏꯗꯨ ꯃꯤ ꯎꯁꯤꯠꯇꯕ ꯃꯥꯜꯂꯤ꯫ ꯀꯅꯥꯅꯣ ꯀꯔꯤꯅꯣꯗꯤ ꯈꯪꯗꯅ ꯍꯦꯛꯇ ꯑꯩꯉꯣꯟꯗ ꯀꯤꯠ ꯅꯝꯁꯤꯜꯂꯛꯏꯗꯨꯕꯣ? ꯉꯥꯎꯕꯨ ꯉꯥꯎꯖꯥꯠꯂ ꯑꯗꯨꯕꯣ? ꯅꯠꯇ꯭ꯔꯒ ꯇꯧꯒꯦ ꯇꯧꯔꯤꯖꯥꯠꯂ? ꯅꯍꯥꯟꯁꯨ ꯈꯪꯅꯁꯤ ꯇꯤꯟꯅꯁꯤ ꯀꯥꯏꯅ꯫ ꯍꯩꯅꯗꯦ꯫ ꯑꯇꯣꯞꯄ ꯅꯨꯄꯥꯒ ꯑꯣꯟꯁꯤꯟꯅꯕ ꯑꯩ ꯁꯪꯗ꯭ꯔꯦ꯫ ꯀꯩ ꯀꯥꯟꯅꯕ ꯊꯕꯛ? ꯅꯠꯇꯦ, ꯑꯣꯟꯁꯤꯟꯅꯔꯨꯔꯒ ꯑꯩꯒꯤ ꯊꯋꯥꯏꯅ ꯁꯥꯎꯗꯧꯗꯣ ꯈꯜꯂꯒ ꯑꯩ ꯇꯨꯃꯤꯟꯅ ꯕ꯭ꯂꯣꯛ ꯇꯧꯖꯍꯧꯔꯒꯦ꯫" ꯍꯧꯖꯤꯛ ꯉꯥꯏꯍꯥꯛꯀꯤ ꯃꯃꯥꯡꯗ ꯇꯧꯔꯛꯈꯤꯕ ꯅꯝꯕꯔꯗꯨ ꯊꯤꯔꯒ ꯕ꯭ꯂꯣꯛ ꯇꯧꯒꯦ ꯇꯧꯏ꯫ ꯐꯣꯟꯗꯨꯗ ꯈꯨꯕꯤꯗꯨ ꯊꯝꯂꯒ, "ꯍꯟꯖꯤꯟ ꯍꯟꯖꯤꯟ ꯕ꯭ꯂꯣꯛ ꯇꯧꯕꯤꯔꯤꯁꯦ ꯃꯁꯤꯡ ꯈꯪꯗ꯭ꯔꯕꯅꯦ꯫ ꯍꯟꯗꯛꯀꯤꯁꯤꯗꯤ ꯇꯧꯕꯤꯔꯔꯣꯏ꯫ ꯃꯥꯒꯤ ꯅꯝꯕꯔꯅ ꯄꯤꯛ ꯊꯜꯂꯦ ꯐꯣꯟꯁꯦ꯫ ꯑꯃꯃꯨꯛ ꯁꯤꯜꯂ ꯇꯧꯔꯛꯑꯝꯃꯤ, ꯑꯃꯃꯨꯛ ꯁꯤꯜꯂ ꯇꯧꯔꯛꯑꯦ꯫ ꯀꯣꯛꯀ ꯉꯥꯎꯏ꯫ ꯅꯠꯇ꯭ꯔꯒ ꯊꯋꯥꯏꯗ ꯅꯝꯕꯔꯁꯦ ꯄꯤꯈ꯭ꯔꯒ ꯊꯤꯅ ꯆꯩꯍꯟꯈ꯭ꯔꯁꯤꯔꯥꯅꯦ?" ꯃꯀꯣꯛꯇꯨ ꯅꯣꯝꯃꯒ, "ꯍꯣꯏꯗ, ꯃꯗꯨꯅꯁꯨ ꯍꯦꯟꯅ ꯐꯔꯅꯤ꯫" ꯈꯨꯗꯛꯇ ꯐꯣꯟ ꯇꯧꯁꯤꯜꯂꯤ ꯇꯦꯟꯖꯤꯡꯗ꯫ "ꯗꯗꯥ꯫" "ꯀꯩ ꯍꯥꯏꯒꯦ ꯊꯋꯥꯏ?" "ꯑꯩ ꯈꯣꯏꯗꯧ ꯌꯥꯝ ꯁꯥꯎꯅꯤꯡꯉꯦ ꯉꯁꯤꯁꯦ꯫" ꯇꯦꯟꯖꯤꯡ ꯅꯣꯛꯑꯒ, "ꯀꯩꯅꯣ, ꯐꯣꯟ ꯇꯧꯔꯛꯑꯒ ꯒꯔꯝꯗ ꯌꯥꯎꯔꯛꯂꯤꯁꯦ? ꯅꯪ ꯊꯋꯥꯏꯁꯦ ꯂꯩꯐꯝ ꯑꯃ ꯈꯪꯗ꯭ꯔꯦꯅꯦ꯫" ꯍꯦꯟꯖ ꯃꯈꯣꯜꯗꯨ ꯂꯠ ꯂꯠ ꯇꯧꯅ, "ꯅꯨꯄꯥ ꯑꯃ ꯀꯥꯔꯟ ꯌꯥꯝ ꯇꯥꯔꯛꯑꯦ꯫" ꯇꯦꯟꯖꯤꯡ ꯊꯨꯅ, "ꯀꯩ ꯍꯥꯏꯔꯛꯂꯤꯕ ꯅꯪꯉꯣꯟꯗꯗꯤ ꯃꯥꯅ?" ꯍꯦꯟꯖ ꯃꯈꯣꯟꯒꯗꯨ ꯐꯤꯡꯒꯠꯂꯒ, "ꯈꯪꯗꯦ, ꯀꯩ ꯀꯩꯅꯣ ꯌꯥꯝ ꯍꯥꯏꯔꯛꯏ꯫ ꯃꯤꯅ ꯃꯤ ꯑꯣꯟꯅꯕ ꯑꯣꯏꯔꯝꯅꯤ ꯍꯥꯏꯔꯒ ꯆꯒꯠ ꯆꯒꯠ ꯁꯨꯝ ꯇꯧꯔꯛꯂꯤꯁꯦ ꯀꯨꯏꯔꯕꯅꯦ꯫ ꯕ꯭ꯂꯣꯛ ꯇꯧꯔꯦ, ꯁꯨꯝ ꯍꯟꯖꯤꯟ ꯍꯟꯖꯤꯟ ꯇꯧ ꯂꯩꯔꯦ꯫ ꯑꯩ ꯁꯥꯎꯔꯛꯀꯅꯤ ꯉꯁꯤ꯫ ꯃꯤꯒ ꯂꯣꯏꯅ ꯈꯠꯅꯗꯣꯏꯅꯦ ꯌꯦꯡꯉꯣ꯫" ꯇꯦꯟꯖꯤꯡ ꯇꯞꯊꯔꯒ, "ꯅꯪꯒ ꯍꯥꯟꯅ ꯈꯪꯅꯗꯕ ꯃꯤꯔꯕ?" ꯍꯦꯟꯖꯅ, "ꯀꯥꯏ ꯈꯪꯅꯔꯨꯗꯣꯏꯅꯣ? ꯅꯨꯄꯥ ꯑꯝꯇ ꯅꯝꯕꯔ ꯄꯤꯅꯗꯦ, ꯗꯗꯥ ꯈꯛꯇ ꯅꯠꯇꯅ꯫ ꯗꯗꯥ ꯂꯩꯅ ꯂꯩꯅ ꯑꯩ ꯀꯅꯥ ꯑꯃꯨꯛ ꯈꯪꯅꯔꯨꯗꯣꯏꯅꯣ?" ꯍꯦꯟꯖꯗꯨ ꯀꯦꯁꯤꯟꯅꯕ ꯑꯃ ꯌꯥꯎꯅ ꯁꯥꯎꯖꯤꯟꯅꯔꯛꯏ꯫ ꯇꯦꯟꯖꯤꯡꯅ, "ꯍꯣꯏꯅꯦ, ꯅꯪꯒ ꯈꯪꯅꯕ ꯑꯣꯏꯔꯗꯤ ꯑꯩꯅ ꯀꯃꯥꯏ ꯆꯩꯔꯨꯗꯣꯏꯅꯣ? ꯐꯔꯦ, ꯅꯝꯕꯔꯗꯣ ꯍꯥꯏꯔꯛꯑꯣ, ꯑꯩ ꯇꯧꯒꯦ꯫" ꯍꯦꯟꯖꯥꯅ ꯅꯝꯕꯔꯗꯣ ꯇꯦꯟꯖꯤꯡꯗ ꯍꯥꯏꯔꯤ꯫ "ꯄꯥꯏꯌꯨꯀꯣ ꯁꯨꯝ, ꯑꯩ ꯇꯧꯒꯦ, ꯀꯟꯐꯔꯦꯟꯁ ꯇꯧꯒꯦ꯫" ꯇꯦꯟꯖꯤꯡ ꯐꯣꯟꯗꯨ ꯇꯧꯁꯤꯟꯈ꯭ꯔꯦ꯫ ꯁꯣꯝꯗ ꯄꯥꯃꯦꯜ ꯃꯆꯥꯕꯨ ꯊꯦꯝꯕꯤꯕ ꯑꯣꯏꯅ ꯐꯃꯨꯡꯗ ꯃꯆꯥꯒ ꯄꯨꯟꯅ ꯍꯤꯞꯃꯤꯟꯅꯔꯝꯕꯅꯤ꯫ ꯀꯣꯜ ꯂꯥꯛꯄꯗꯨ ꯎꯔꯒ, "ꯀꯅꯥ ꯑꯣꯏꯖꯥꯠꯅꯣ? ꯅꯝꯕꯔꯁꯨ ꯁꯦꯚ ꯇꯧꯗꯦ꯫" ꯐꯣꯟꯗꯨ ꯄꯥꯏꯈꯠꯂꯒ, "ꯍꯜꯂꯣ?" ꯌꯥꯝ ꯇꯞꯅ ꯈꯨꯝꯃꯤ ꯄꯥꯃꯦꯜꯗꯨ, ꯃꯤ ꯃꯁꯛ ꯈꯪꯗꯕꯒ ꯑꯣꯏꯔꯦ꯫ ꯇꯦꯟꯖꯤꯡ ꯃꯈꯣꯜꯗꯨ ꯈꯤꯇꯪ ꯋꯥꯡꯂꯞꯅ, "ꯁꯤ ꯀꯅꯥ ꯑꯣꯏꯕꯤꯔꯕꯅꯣ?" ꯍꯦꯟꯖꯥꯁꯨ ꯐꯣꯟꯗꯨ ꯇꯥꯔꯤ, ꯋꯥ ꯃꯆꯦꯠ ꯑꯃ ꯐꯥꯎ ꯉꯥꯡꯗꯦ, ꯇꯨꯃꯤꯟꯅ ꯇꯥꯔꯤ꯫ ꯄꯥꯃꯦꯜꯅ, "ꯀꯅꯥꯅꯣ ꯐꯣꯟ ꯇꯧꯕꯤꯔꯛꯂꯒ ꯀꯅꯥ ꯍꯥꯏꯅ ꯑꯃꯨꯛ ꯍꯪꯕꯤꯔꯛꯏꯁꯤꯅ? ꯁꯣꯝ ꯑꯣꯏꯅ꯫" ꯇꯦꯟꯖꯤꯡꯅ, "ꯁꯣꯝꯁꯦ ꯅꯨꯄꯤꯗ ꯀꯥꯔꯟ ꯇꯥꯕ ꯌꯥꯝ ꯄꯥꯝꯕꯩ ꯋꯥꯔꯣ?" ꯄꯥꯃꯤꯜ ꯒ꯭ꯌꯥꯟ ꯇꯥꯗꯅ, "ꯀꯩꯅꯣ ꯍꯥꯏꯕꯤꯔꯤꯁꯤꯕꯣ? ꯑꯩꯕꯨ ꯒ꯭ꯌꯥꯟ..." ꯇꯦꯟꯖꯤꯡꯗꯨ ꯊꯨꯅ, "ꯍꯦꯟꯖꯥꯗ ꯍꯟꯖꯤꯟ ꯍꯟꯖꯤꯟ ꯀꯣꯜ ꯇꯧꯔꯛꯑꯒ ꯈꯥꯏꯕꯩ ꯇꯥꯏꯞꯇ ꯇꯧꯔꯤꯗꯨ ꯀꯩꯒꯤꯅꯣ? ꯅꯨꯄꯤꯗꯨꯅ ꯁꯦꯡꯅ ꯍꯟꯖꯤꯟ ꯍꯟꯖꯤꯟ ꯕ꯭ꯂꯣꯛ ꯇꯧꯔꯛꯑꯦ ꯍꯥꯏꯔꯗꯤ ꯀꯩꯒꯤꯅꯣ ꯆꯒꯠ ꯆꯒꯠ ꯇꯧꯔꯛꯏꯗꯨꯕꯣ? ꯃꯤ ꯌꯥꯝ ꯎꯁꯤꯠꯇꯕ ꯃꯥꯜꯂꯦ ꯅꯪꯒꯤꯗꯣ꯫" "ꯍꯦꯟꯖꯥ ꯍꯥꯏꯕ? ꯍꯧꯖꯤꯛꯀꯤꯗꯣ?" "ꯍꯦꯟꯖꯥ꯫" ꯄꯥꯃꯤꯜ ꯍꯥꯏꯔꯛꯂꯤꯕ ꯅꯨꯄꯤꯗꯣ ꯚꯥꯞ ꯇꯥꯔꯦ, ꯑꯗꯨꯕꯨ ꯇꯞꯅ ꯍꯥꯏꯗꯣꯛꯈꯤꯕꯅꯤ꯫ ꯋꯥꯈꯜ ꯑꯃꯗ ꯇꯥꯎꯈ꯭ꯔꯦ ꯄꯥꯃꯤꯜꯗꯨ꯫ "ꯃꯊꯪ ꯆꯒꯠ ꯆꯒꯠ ꯇꯧꯕꯤꯒꯅꯨ꯫ ꯃꯊꯪ ꯆꯒꯠ ꯆꯒꯠ ꯇꯧꯕꯤꯒꯅꯨ꯫ ꯑꯩꯈꯣꯏꯅꯤ ꯂꯨꯍꯣꯡꯗꯨꯅ ꯂꯧꯅ ꯂꯩꯅꯖꯔꯦ꯫ ꯁꯨꯃꯥꯏꯅ ꯀꯥꯔꯟ ꯇꯥꯕꯤꯔꯛꯄꯁꯦ ꯏꯃꯨꯡ ꯃꯅꯨꯡ ꯀꯥꯏꯅꯅꯕ ꯁꯤꯜꯂꯛꯄꯒ ꯆꯞ ꯃꯥꯟꯅꯅ ꯑꯣꯏꯈ꯭ꯔꯦ꯫ ꯃꯊꯪ ꯇꯧꯕꯤꯒꯅꯨ ꯍꯥꯏꯅ ꯁꯦꯡꯗꯣꯛꯀꯦ ꯇꯧꯖꯕꯅꯤ꯫" ꯋꯥꯈꯜꯗꯨ ꯀꯜꯂꯕ ꯋꯥꯍꯩꯁꯤꯡꯗꯨꯅ ꯈꯨꯗꯛꯇ ꯊꯨꯒꯥꯏꯈ꯭ꯔꯦ꯫ ꯄꯥꯃꯤꯜ ꯉꯛꯅ, "ꯑꯣ, ꯑꯩ ꯒ꯭ꯌꯥꯟ ꯇꯥꯖꯔꯦ꯫ ꯁꯣꯔꯤ, ꯑꯩ ꯁꯦꯡꯅ ꯂꯥꯟꯈ꯭ꯔꯦ꯫" ꯇꯦꯟꯖꯤꯡꯅ, "ꯑꯩꯕꯨꯗꯤ ꯁꯥꯎꯔꯔꯣꯏꯒꯦ, ꯑꯗꯣ ꯅꯨꯄꯤ ꯑꯇꯣꯞꯄꯗꯁꯨ ꯇꯧꯕꯤꯒꯅꯨ꯫ ꯁꯨꯃꯥꯏꯅ ꯇꯧꯔꯒ ꯃꯤꯒꯤ ꯂꯥꯟꯖꯗꯕ ꯏꯃꯨꯡꯗ ꯃꯩ ꯍꯧꯒꯠꯄꯤꯒꯅꯨ꯫ ꯑꯗꯨꯗꯤ ꯐꯣꯟꯁꯦ ꯊꯝꯖꯔꯒꯦ꯫" ꯐꯣꯟꯗꯨ ꯊꯝꯈꯤꯕꯒ ꯄꯥꯃꯤꯜꯗꯨ ꯃꯁꯥꯗꯨ ꯇꯧꯐꯝ ꯈꯪꯗꯦ꯫ ꯅꯥꯀꯟꯗ ꯅꯤꯡꯉꯥꯏꯗꯅ ꯇꯨꯝꯂꯤꯕ ꯃꯆꯥꯕꯨ ꯃꯨꯟꯅ ꯌꯦꯡꯂꯒ ꯃꯄꯤ ꯁꯤꯟꯊꯔꯛꯏ꯫ "ꯅꯤꯡꯊꯦꯝ, ꯍꯟꯗꯛ ꯃꯄꯣꯛꯀꯤ ꯄꯄꯥ ꯏꯆꯥꯗ ꯃꯃꯥ ꯄꯤꯕ ꯉꯝꯃꯣꯏꯗꯧꯔꯦ꯫ ꯅꯪꯒꯤ ꯃꯃꯥ ꯅꯠꯇ꯭ꯔꯦ ꯍꯥꯏꯅ ꯐꯣꯟꯗ ꯄꯄꯥꯗ ꯆꯩꯔꯛꯏꯕ꯫ ꯅꯪ ꯃꯃꯥ ꯐꯪꯉꯔꯣꯏꯌꯦ꯫" ꯇꯨꯝꯂꯤꯕ ꯃꯆꯥꯒꯤ ꯃꯀꯣꯛꯇ ꯅꯨꯡꯁꯤꯅ ꯅꯥꯟꯕꯤꯔꯒ, "ꯑꯃ ꯂꯩꯇ꯭ꯔꯁꯨ ꯄꯄꯥ ꯂꯩꯁꯤꯗꯤ꯫ ꯄꯄꯥꯅ ꯃꯃꯥꯒꯤ ꯑꯍꯥꯡꯕ ꯄꯨꯝꯕ ꯑꯩꯅ ꯃꯍꯨꯠ ꯁꯤꯟꯒꯅꯤ꯫ ꯅꯪ ꯀꯞꯄ ꯇꯣꯛꯑꯣꯀꯣ, ꯏꯆꯥ ꯅꯤꯡꯊꯦꯝ, ꯀꯞꯄ ꯇꯣꯛꯑꯣ꯫" ꯁꯤ ꯍꯥꯏꯔꯒ ꯇꯨꯃꯤꯟꯅ ꯃꯄꯥꯟꯗ ꯊꯣꯛꯂꯛꯏ꯫ ꯄꯥꯃꯤꯜꯒꯤ ꯃꯄꯥ ꯕꯣꯕꯣꯅ, "ꯏꯁꯨꯗꯤ ꯇꯨꯝꯈ꯭ꯔꯕ꯭ꯔꯥ?" "ꯇꯨꯝꯈ꯭ꯔꯦ ꯕꯕꯥ꯫" ꯕꯣꯕꯣꯒꯤ ꯁꯛꯇꯝꯗꯨ ꯌꯥꯝ ꯅꯨꯡꯉꯥꯏꯇꯅ ꯃꯆꯥꯗ ꯌꯦꯡꯂꯒ, "ꯏꯃꯧꯒꯤ ꯄꯥꯎꯗꯤ ꯀꯩ ꯂꯩꯔꯤ ꯑꯇꯣꯝꯕ? ꯄꯨꯂꯤꯁ ꯃꯈꯣꯏꯅ ꯊꯤꯗ꯭ꯔꯦ ꯍꯥꯏꯔꯕ꯭ꯔꯥꯕ? ꯑꯁꯨꯛ ꯀꯨꯏꯕꯁꯦ ꯇꯨꯃꯤꯟꯅ ꯁꯨꯝ ꯂꯩꯁꯤꯜꯂꯤꯁꯦ ꯃꯣꯏꯕꯨ ꯄꯩꯁꯥ ꯐꯪꯉꯣꯏ ꯈꯟꯕꯒꯤꯔꯥ? ꯏꯄꯥ ꯌꯥꯝ ꯄꯦꯟꯗꯦ, ꯏꯄꯥ ꯌꯥꯝ ꯄꯦꯟꯗꯦ ꯍꯥꯏꯔꯤꯁꯤꯅꯦ꯫" ꯕꯣꯕꯣ ꯃꯃꯥꯏ ꯅꯣꯟꯊꯗꯨꯅ ꯃꯄꯤꯗꯨ ꯇꯩꯊꯣꯛꯆꯩ꯫ ꯅꯣꯡꯃꯗ ꯀꯥꯏꯖꯗꯕ ꯏꯃꯧꯅꯤ꯫ ꯏꯃꯧꯗꯨꯅ ꯀꯩ ꯂꯥꯟꯈꯤꯕꯩꯅꯣ ꯑꯁꯨꯝꯅ ꯇꯥꯍꯟꯕꯤꯔꯤꯕꯁꯦ? ꯏꯃꯧꯗꯣ ꯃꯌꯥꯝꯗ ꯀꯩꯁꯨ ꯂꯥꯟꯈꯤꯗꯕꯅꯤꯅꯦ, ꯃꯀꯨ ꯑꯩꯅ ꯈꯪꯉꯤꯅꯦ꯫ ꯐꯣꯟꯗꯒꯤ ꯈꯔ ꯅꯨꯡꯉꯥꯏꯇꯅ ꯊꯣꯛꯂꯛꯄꯒ ꯃꯄꯥꯅ ꯍꯥꯏꯔꯤꯕ ꯋꯥꯗꯨꯒ ꯋꯥꯈꯜ ꯑꯅꯤꯁꯤꯅ ꯄꯨꯝꯂꯨꯝ ꯂꯨꯝꯊꯈ꯭ꯔꯦ, ꯄꯨꯡꯁꯣꯟ ꯁꯣꯟꯊꯈ꯭ꯔꯦ꯫ ꯃꯥ ꯁꯦꯡꯅ ꯃꯁꯥꯗꯨ ꯂꯩꯃꯥꯏꯗ ꯍꯥꯏꯊꯔꯛꯀꯗꯧꯔꯦ꯫ "ꯑꯇꯣꯝꯕ, ꯅꯪ ꯀꯩꯗꯧꯔꯦ? ꯏꯆꯥ ꯀꯩꯗꯧꯔꯦ?" ꯕꯣꯕꯣꯗꯨ ꯐꯝꯂꯝꯕꯗꯒꯤ ꯊꯨꯅ ꯍꯧꯒꯠꯀꯦ ꯇꯧꯔꯛꯏ꯫ ꯄꯥꯃꯦꯜ ꯃꯔꯥꯏꯕꯛꯇ ꯃꯈꯨꯠꯇꯨꯅ ꯅꯝꯂꯒ, "ꯕꯕꯥ, ꯀꯩꯁꯨ ꯇꯧꯗꯦ꯫ ꯌꯥꯔꯦ, ꯑꯩ ꯀꯩꯁꯨ ꯇꯧꯗꯦ꯫" ꯕꯣꯕꯣ ꯃꯁꯥꯗꯨ ꯅꯦꯅꯥ ꯑꯃ ꯏꯇꯥ ꯇꯥꯗꯦ꯫ ꯇꯨꯃꯤꯟ ꯐꯝꯗꯨꯅ ꯃꯆꯥꯗ ꯌꯦꯡꯉꯤ꯫ ꯄꯥꯃꯦꯜ ꯇꯞꯅ, "ꯊꯤꯖꯤꯜꯂꯤꯗꯤ ꯍꯥꯏꯕꯅꯦ, ꯑꯗꯨꯕꯨ ꯂꯤꯈꯨꯟ ꯑꯃ ꯏꯐꯪ ꯐꯪꯗꯦ꯫ ꯑꯩ ꯚꯥꯞ ꯇꯥꯗꯦ ꯕꯕꯥ꯫" ꯕꯣꯕꯣꯗꯨ ꯇꯥꯍꯥ ꯇꯥꯍꯥ, "ꯈꯔ ꯇꯛꯁꯤꯟꯕ ꯌꯥꯔꯣꯏꯗ꯭ꯔꯣ ꯅꯪꯕꯣ? ꯈꯤꯇ ꯀꯨꯞꯊꯅ ꯌꯦꯡꯉꯨ ꯍꯥꯏꯌꯨꯗꯅ꯫ ꯃꯣꯏꯒꯤ ꯄꯩꯁꯥ ꯀꯌꯥꯅꯣ ꯏꯄꯥꯅ ꯂꯣꯏꯅ ꯄꯤꯅꯤ꯫ ꯏꯃꯧꯗꯨꯗ ꯐꯪꯍꯟꯅꯕ ꯁꯤꯜꯂꯨ꯫ ꯏꯁꯨꯒꯤ ꯃꯇꯧꯁꯦ ꯑꯩ ꯌꯦꯡꯕ ꯉꯝꯗ꯭ꯔꯦꯅꯦꯍꯦ꯫" ꯄꯥꯃꯦꯜꯅ ꯊꯧꯋꯥ ꯑꯃ ꯏꯁꯥ ꯁꯥꯗꯕꯒꯨꯝ ꯇꯧꯏ꯫ ꯄꯨꯂꯤꯁ ꯁ꯭ꯇꯦꯁꯟꯗ ꯆꯠꯃꯟꯕꯅ ꯃꯁꯤꯡ ꯊꯤꯕ ꯉꯝꯗ꯭ꯔꯕꯅꯤ꯫ ꯑꯩꯈꯣꯏꯁꯦ ꯀꯅꯥ ꯂꯩꯇꯦ ꯍꯥꯏꯕꯒꯨꯝ ꯃꯑꯣꯡ ꯑꯃ ꯏꯇꯧ ꯇꯧꯏ꯫ ꯕꯣꯕꯣꯅ, "ꯐꯪꯅꯕ ꯊꯤꯗꯕ ꯌꯥꯗꯕꯅꯤꯀꯣ꯫ ꯑꯩꯗꯤ ꯍꯥꯏꯔꯤꯕꯁꯤꯅꯦ ꯑꯇꯣꯝꯕ, ꯐꯪꯗꯕ ꯌꯥꯗꯕꯅꯤ꯫" "ꯄꯨꯄꯨ꯫" ꯅꯤꯡꯊꯦꯝ ꯃꯄꯥꯟꯗ ꯉꯥꯡꯅꯔꯤꯕꯗꯨ ꯇꯥꯔ ꯃꯥꯜꯂꯤ꯫ ꯀꯨꯏꯅ ꯇꯨꯝꯗꯨꯅ ꯂꯩꯇꯦ, ꯍꯧꯒꯠꯂꯕ ꯃꯥꯜꯂꯤ꯫ ꯕꯣꯕꯣꯅ, "ꯂꯥꯛꯑꯣ, ꯂꯥꯛꯑꯣ, ꯄꯨꯄꯨꯒꯤ ꯅꯥꯛꯇ꯫" ꯅꯤꯡꯊꯦꯝ ꯆꯦꯟꯁꯤꯜꯂꯛꯇꯨꯅ ꯃꯄꯨꯒꯤ ꯇꯝꯄꯥꯛꯇ ꯆꯣꯡꯈꯠꯂꯤ꯫ "ꯄꯨꯄꯨ, ꯃꯃꯥ ꯂꯥꯛꯀꯅꯤ ꯍꯥꯏꯔ ꯄꯄꯥꯅ?" ꯕꯣꯕꯣ ꯅꯣꯛꯁꯤꯟꯅꯔꯒ, "ꯂꯥꯛꯀꯅꯤ ꯍꯥꯏꯔꯦ, ꯏꯁꯨꯒꯤ ꯃꯃꯥꯗꯣ꯫" ꯅꯤꯡꯊꯦꯝ ꯃꯈꯨꯠꯇꯨ ꯂꯣꯟꯅꯗꯨꯅ ꯍꯔꯥꯎꯅ ꯈꯨꯕꯥꯛ ꯈꯨꯏ꯫ "ꯉꯁꯥꯏꯁꯨ ꯄꯄꯥꯅ ꯂꯥꯛꯀꯅꯤ ꯍꯥꯏ꯫ ꯐꯣꯟꯗ ꯃꯃꯥꯒ ꯋꯥꯔꯤ ꯁꯥꯏ ꯑꯩꯗꯤ꯫" ꯄꯥꯃꯦꯜꯗꯨ ꯃꯆꯥꯗꯨ ꯃꯨꯟꯅ ꯌꯦꯡꯗꯨꯅ ꯂꯩ꯫ ꯃꯄꯥꯗꯨꯁꯨ ꯑꯃꯨꯛ ꯑꯃꯨꯛ ꯃꯃꯤꯠꯇꯨ ꯌꯦꯡꯂꯛꯏ꯫ ꯕꯣꯕꯣ ꯆꯤꯡꯅꯕꯒꯤ ꯃꯤꯠꯌꯦꯡ ꯑꯃꯇꯪ ꯌꯦꯡꯂꯛꯏ ꯄꯥꯃꯦꯜꯗ꯫ ꯑꯗꯨꯕꯨ ꯃꯁꯨꯒꯤ ꯃꯃꯥꯏꯗ ꯌꯦꯡꯂꯒ, "ꯀꯩ ꯅꯨꯃꯤꯠꯇ ꯂꯥꯛꯀꯅꯤ ꯍꯥꯏꯔꯛꯏ ꯏꯁꯨꯒꯤ ꯃꯃꯥꯅ?" ꯅꯤꯡꯊꯦꯝ ꯃꯃꯥꯏꯗꯨ ꯁꯨꯛꯇꯣꯛꯂꯒ, "ꯈꯪꯗꯦꯗ ꯄꯨꯄꯨ, ꯑꯩꯅ ꯀꯧꯔꯒ ꯈꯨꯝꯁꯨ ꯈꯨꯝꯃꯛꯇ꯭ꯔꯤꯕ꯫ ꯐꯣꯟꯗꯣ ꯇꯨꯃꯤꯟꯅ ꯑꯗꯨꯝ ꯂꯩ꯫ ꯄꯄꯥꯅꯗꯤ ꯂꯥꯛꯀꯅꯤ ꯍꯥꯏ꯫ ꯑꯗꯨꯒ ꯄꯄꯥꯁꯨ ꯑꯩꯉꯣꯟꯗ ꯀꯣꯜꯂꯒ ꯀꯞꯄꯤ꯫ ꯑꯩꯅ ꯃꯃꯥ ꯃꯃꯥ ꯍꯥꯏꯕꯩ ꯆꯩꯁꯨ ꯆꯩꯔꯤꯕ꯫" ꯕꯣꯕꯣꯅ, "ꯂꯥꯛꯀꯅꯤ ꯍꯥꯏꯔꯦ, ꯅꯪꯅ ꯄꯄꯥꯗ ꯍꯟꯖꯤꯟ ꯍꯟꯖꯤꯟ ꯍꯪꯕꯒꯤ ꯉꯥꯡꯉꯦ ꯑꯣꯏꯔꯅꯤ꯫ ꯂꯥꯛꯀꯅꯤ ꯍꯥꯏꯔꯗꯤ ꯂꯥꯛꯀꯅꯤ, ꯏꯁꯨꯒꯤ ꯁꯥꯟꯅꯄꯣꯠ ꯃꯌꯥꯝ ꯑꯃ ꯂꯩꯔꯛꯑꯒ꯫" ꯅꯤꯡꯊꯦꯝ ꯅꯣꯛꯑꯒ, "ꯄꯨꯄꯨ, ꯂꯥꯛꯀꯅꯤ ꯍꯥꯏꯔꯒ ꯑꯩꯅ ꯁꯨꯝ ꯍꯪꯕꯩ ꯆꯩꯔꯤꯔꯥ? ꯑꯗꯨ ꯑꯣꯏꯗꯤ ꯆꯩꯖꯧ, ꯑꯩꯈꯣꯏꯗꯤ ꯃꯃꯥ ꯂꯥꯛꯀꯅꯤ ꯍꯔꯥꯎꯖꯩꯀꯣ꯫" ꯕꯣꯕꯣꯛ ꯃꯃꯤꯠꯇꯨ ꯏꯔꯥ ꯆꯦꯟꯕ ꯍꯧꯔꯛꯂꯦ꯫ "ꯀꯩꯁꯨ ꯈꯪꯖꯗ꯭ꯔꯤꯕ ꯑꯩꯒꯤ ꯏꯁꯨꯁꯤꯗꯤ ꯃꯃꯥ ꯂꯥꯛꯀꯅꯤ ꯈꯟꯅ ꯍꯔꯥꯎꯅ ꯉꯥꯏꯖꯔꯤ꯫ ꯏꯀꯨꯒꯤ ꯏꯕꯦꯝꯃ ꯑꯩꯁꯥ, ꯅꯪꯕꯨ ꯑꯃꯨꯛꯇ ꯍꯜꯂꯛꯈꯣ ꯀꯩꯗꯧꯒꯦ? ꯅꯆꯥꯒꯤ ꯃꯁꯛꯁꯦ ꯅꯪ ꯌꯦꯡꯅꯤꯡꯗꯗꯨꯅ ꯆꯠꯂꯕꯣ?" "ꯄꯨꯄꯨ, ꯅꯪ ꯀꯞꯄꯤꯔꯣ?" ꯅꯤꯡꯊꯦꯝ ꯃꯄꯨꯒꯤ ꯈꯖꯥꯏꯗ ꯇꯥꯔꯤꯕ ꯄꯤꯗꯨ ꯃꯈꯨꯠꯇꯨꯅ ꯇꯩꯊꯣꯛꯄꯤ꯫ "ꯄꯨꯄꯨ, ꯍꯌꯦꯡꯋꯥꯏ ꯃꯃꯥ ꯂꯥꯛꯑꯗꯤ ꯄꯨꯄꯨꯅ ꯆꯥꯛ ꯊꯣꯡꯉꯔꯣꯏꯀꯣ? ꯃꯃꯥꯅ ꯑꯗꯨꯝ ꯊꯣꯡꯂꯅꯤ꯫ ꯄꯨꯄꯨꯗꯤ ꯑꯩꯒꯤ ꯋꯥꯔꯤ ꯂꯤꯕꯤꯔꯒ ꯑꯗꯨꯝ ꯂꯩꯔꯅꯤꯀꯣ? ꯑꯗꯨꯒꯤꯁꯨ ꯍꯔꯥꯎꯖꯩ꯫" ꯅꯤꯡꯊꯦꯝꯗꯨ ꯄꯪꯍꯥꯗ ꯍꯔꯥꯎꯖꯈ꯭ꯔꯦ꯫ ꯃꯔꯝꯗꯤ ꯈꯪꯗꯕꯅ ꯄꯪꯅꯣꯛꯇ ꯅꯣꯛꯆꯕꯅꯤ꯫ ꯑꯗꯨꯕꯨ ꯂꯩꯔꯤꯕ ꯃꯄꯥꯒ ꯃꯄꯨꯒꯒꯗꯤ ꯃꯥꯒꯤ ꯃꯤꯅꯣꯛꯇꯨꯅ ꯃꯊꯃꯣꯏꯗꯨ ꯃꯩ ꯑꯣꯟꯅ ꯆꯥꯛꯂꯛꯂꯤ꯫ ꯄꯥꯃꯦꯜ ꯊꯨꯅ, "ꯂꯥꯎ ꯅꯤꯡꯊꯦꯝ, ꯄꯨꯄꯨꯗꯣ ꯄꯣꯊꯥꯖꯔꯁꯅꯨ, ꯅꯪꯅ ꯌꯦꯠꯄꯤꯔꯅꯨ, ꯄꯨꯄꯨ ꯋꯥꯔꯅꯤꯌꯦ꯫" ꯅꯤꯡꯊꯦꯝ ꯍꯧꯒꯠꯇꯨꯅ ꯃꯄꯥꯒꯤ ꯃꯅꯥꯛꯇ ꯆꯪꯁꯤꯜꯂꯤ꯫ "ꯋꯥꯀꯤꯡ ꯆꯠꯁꯤ ꯂꯥꯛꯑꯣ, ꯑꯩꯈꯣꯏ ꯊꯣꯡꯒꯥꯜꯒꯤ ꯒꯨꯜꯃꯣꯍꯣꯔꯗꯣ ꯉꯥꯛꯁꯪ ꯉꯥꯡꯍꯧꯔꯦ, ꯑꯗꯨꯗ ꯄꯄꯥꯒ ꯐꯝꯂꯨꯁꯤ꯫" ꯅꯤꯡꯊꯦꯝ ꯃꯄꯥꯒꯤ ꯃꯅꯝꯒꯟꯗ ꯆꯣꯡꯈꯠꯂꯤ꯫ "ꯄꯄꯥ, ꯑꯗꯨꯗꯤ ꯃꯤ ꯌꯥꯝꯅ ꯐꯝꯕꯅꯤꯕꯣ, ꯅꯍꯥꯟꯁꯨ ꯍꯅꯨꯕ ꯑꯃꯅ ꯍꯥꯏꯔꯛꯏꯕ꯫" ꯄꯥꯃꯦꯜ ꯃꯆꯥꯗ ꯑꯣꯟꯁꯤꯟꯗꯨꯅ, "ꯀꯔꯤ ꯍꯥꯏꯔꯛꯏꯕ ꯃꯣꯏꯅ?" ꯅꯤꯡꯊꯦꯝꯅ, "ꯅꯃꯥ ꯍꯜꯂꯛꯇ꯭ꯔꯤꯕ? ꯀꯗꯥꯏꯗ ꯂꯩꯈ꯭ꯔꯦ ꯍꯥꯏꯔꯛꯏꯕ? ꯑꯩꯅ ꯍꯜꯂꯛꯀꯅꯤ, ꯄꯄꯥꯅ ꯍꯜꯂꯛꯀꯅꯤ ꯍꯥꯏꯌꯦ ꯀꯥꯏꯅ ꯈꯨꯝꯃꯦ꯫" ꯄꯥꯃꯦꯜꯅ, "ꯃꯣꯏꯒ ꯃꯥꯟꯅꯕ ꯌꯥꯗꯦ꯫ ꯃꯣꯏꯅ ꯋꯥ ꯍꯪꯉꯁꯨ ꯄꯄꯥꯅ ꯈꯨꯝꯕ ꯌꯥꯗꯦ ꯍꯥꯏꯌꯨꯀꯣ꯫" "ꯄꯄꯥ, ꯑꯩꯈꯣꯏ ꯖꯤꯔꯤꯗ ꯆꯠꯂꯔꯣꯏꯗ꯭ꯔꯣ?" ꯄꯥꯃꯦꯜ ꯅꯣꯛꯑꯒ, "ꯑꯩꯈꯣꯏꯗꯤ ꯁꯤꯗ ꯌꯨꯝ ꯍꯣꯡꯉꯛꯑꯕꯅꯤ꯫ ꯑꯥꯗ ꯑꯃꯨꯛ ꯆꯠꯂꯔꯣꯏ꯫ ꯕꯕꯥꯆꯧ ꯍꯣꯏ ꯑꯥꯗ ꯂꯩꯍꯧꯔꯗꯨꯗꯤ꯫" ꯅꯤꯡꯊꯦꯝꯅ, "ꯑꯩ ꯑꯥꯗ ꯆꯠꯅꯤꯡꯉꯤꯕꯣ꯫ ꯄꯨꯄꯨꯒ ꯕꯨꯕꯣꯛꯀꯗꯣ ꯎꯅꯤꯡꯉꯤ꯫ ꯑꯩ ꯆꯠꯂꯗꯤ ꯃꯣꯏ ꯌꯥꯝꯅ ꯍꯔꯥꯎꯕꯅꯦ꯫" ꯄꯥꯃꯦꯜꯅ, "ꯆꯠꯇꯣꯏꯅꯤ꯫ ꯃꯔꯛ ꯃꯔꯛꯇ, ꯇꯣꯏꯅ ꯆꯠꯄꯗꯤ ꯌꯥꯗꯦ꯫" ꯑꯁꯨꯝꯅ ꯃꯄꯥ ꯃꯆꯥꯗꯨ ꯊꯣꯡꯒꯥꯜꯗ ꯊꯣꯛꯂꯛꯇꯨꯅ ꯒꯨꯜꯃꯣꯍꯣꯔ ꯄꯥꯝꯕꯤꯗꯨꯒꯤ ꯃꯈꯥꯗ ꯐꯝꯃꯤ꯫ ꯎꯄꯥꯜꯗꯨꯅ ꯂꯩꯁꯥ ꯇꯝꯗꯨꯅ ꯏꯉꯥꯡ ꯉꯥꯡꯅ ꯑꯀꯣꯏꯕꯗꯨ ꯐꯖꯔꯤ꯫ ꯋꯥꯈꯜꯕꯨ ꯏꯪꯊꯍꯟꯕ ꯄꯣꯠꯁꯛ ꯑꯃꯗꯤ ꯑꯣꯏꯔꯤ꯫ ꯑꯦꯁꯤꯇꯥ ꯇꯦꯟꯖꯤꯡ ꯍꯣꯏꯗ ꯂꯥꯛꯂꯒ ꯁꯨꯃꯥꯡꯗ ꯂꯦꯞꯄꯒ ꯀꯧꯔꯛꯏ, "ꯇꯥꯃꯣ! ꯇꯥꯃꯣ! ꯁꯤꯕꯨ ꯇꯥꯃꯣ ꯇꯦꯟꯖꯤꯡ ꯍꯣꯏꯒꯤ ꯌꯨꯝ ꯅꯠꯇ꯭ꯔꯕꯣ?" ꯇꯦꯟꯖꯤꯡ ꯀꯧꯔꯛꯂꯤꯕ ꯈꯣꯟꯖꯦꯜꯗꯨ ꯇꯥꯔꯗꯨꯅ, "ꯑꯦꯁꯤꯇꯥ ꯅꯠꯇ꯭ꯔꯅꯦ? ꯀꯩꯗꯧꯕ ꯂꯥꯛꯏꯅꯣ ꯁꯤꯅ? ꯀꯅꯥꯅ ꯌꯨꯝ ꯑꯃꯨꯛ ꯇꯥꯛꯎꯔꯒꯦ ꯁꯤꯕꯣ?" "ꯑꯣ, ꯌꯨꯝꯁꯤꯕꯨ ꯀꯅꯥ ꯀꯅꯥ ꯂꯩꯒꯦ? ꯀꯧꯔꯤꯁꯦ ꯑꯃꯨꯛꯇ ꯇꯥꯕꯤꯔꯗꯤ ꯊꯣꯛꯄꯤꯔꯛꯑꯣ꯫" ꯇꯦꯟꯖꯤꯡ ꯃꯄꯥꯜꯗ ꯊꯣꯛꯂꯛꯇꯨꯅ ꯃꯥꯡꯒꯣꯟꯗꯨꯗ ꯂꯦꯞꯄꯤ꯫ ꯑꯦꯁꯤꯇꯥ ꯇꯦꯟꯖꯤꯡꯅ ꯂꯦꯞꯄꯤꯕꯗꯨ ꯎꯔꯒ, "ꯀꯩꯅꯣ ꯇꯥꯃꯣ, ꯅꯪꯅ ꯈꯜꯂꯤꯁꯦ?" ꯇꯦꯟꯖꯤꯡ ꯊꯨꯅ ꯆꯦꯟꯊꯈ꯭ꯔꯒ ꯑꯦꯁꯤꯇꯥꯕꯨ ꯃꯥꯡꯒꯣꯟꯗ ꯆꯤꯡꯈꯠꯇꯨꯅ ꯂꯦꯞꯍꯜꯂꯤ꯫ "ꯇꯞꯅ ꯉꯥꯡꯉꯨ, ꯃꯤ ꯇꯥꯅꯤ꯫" ꯑꯦꯁꯤꯇꯥꯗꯨ ꯁꯥꯎꯔꯒ, "ꯀꯩꯒꯤ ꯃꯤ ꯇꯥꯕꯅꯣ? ꯇꯥꯅꯤꯡꯈꯩ ꯇꯥꯁꯅꯨ꯫" ꯇꯦꯟꯖꯤꯡ ꯁꯥꯎꯅ, "ꯀꯩꯒꯤꯅꯣ ꯅꯪꯅ ꯁꯤꯗ ꯂꯥꯛꯏꯁꯦ?" ꯑꯦꯁꯤꯇꯥ ꯄꯦꯔꯤ ꯄꯦꯔꯤ ꯇꯧꯔꯒ, "ꯀꯩꯒꯤꯅꯣ ꯅꯪꯅ ꯄꯥꯎ ꯐꯥꯎꯔꯛꯇꯅ ꯇꯨꯃꯤꯟ ꯂꯩꯈ꯭ꯔꯤꯁꯦ? ꯀꯩꯒꯤꯅꯣꯕ? ꯑꯩꯕꯨ ꯅꯨꯡꯁꯤꯕ ꯇꯝꯕꯤꯔꯝꯃꯒ ꯍꯧꯖꯤꯛꯇ ꯀꯩꯁꯨ ꯈꯟꯗꯅ ꯂꯥꯞꯊꯣꯛꯄꯤꯕ?" ꯇꯦꯟꯖꯤꯡꯅ, "ꯑꯩ ꯅꯪꯒꯤ ꯅꯔꯝꯆꯠꯇꯣ ꯌꯥꯅꯤꯡꯗꯦ, ꯑꯗꯨꯅꯅꯦ ꯂꯥꯞꯊꯣꯛꯏꯁꯦ꯫" "ꯑꯩꯅ ꯀꯩꯗꯧꯈ꯭ꯔꯒꯦ ꯍꯥ? ꯑꯩꯅ ꯀꯩꯗꯧꯈ꯭ꯔꯒꯦꯕ? ꯂꯩꯊꯣꯛꯄ ꯌꯥꯅꯕ ꯃꯔꯝ ꯄꯪꯊꯤ ꯊꯤꯒꯅꯨ, ꯑꯩ ꯌꯥꯅꯤꯡꯗꯦ꯫" ꯇꯦꯟꯖꯤꯡ ꯁꯥꯎꯅ, "ꯅꯪꯅ ꯌꯥꯅꯤꯡꯗꯦ ꯍꯥꯏꯔꯒ ꯍꯦꯛꯇ ꯌꯥꯔꯗ꯭ꯔꯣ? ꯅꯪꯅ ꯁꯥꯎꯔꯒ ꯑꯩꯅ ꯍꯦꯛꯇ ꯄꯪꯊꯔꯅꯤ ꯁꯤꯅꯤꯅꯦ?" ꯑꯦꯁꯤꯇꯥ ꯀꯞꯂꯤ ꯀꯞꯂꯤ, "ꯀꯩꯅꯣ ꯗꯗꯥ, ꯅꯪꯅ ꯈꯜꯂꯤꯁꯦ? ꯍꯥ? ꯅꯪꯒꯤ ꯑꯄꯥꯝꯕꯗꯣ ꯍꯥꯏꯌꯨ, ꯑꯩꯕꯨ ꯌꯥꯝ ꯋꯥꯍꯟꯕꯤꯔꯅꯨ꯫" ꯇꯦꯟꯖꯤꯡꯅ, "ꯑꯩꯒꯤ ꯑꯄꯥꯝꯕ ꯍꯥꯏꯕꯕꯨ ꯅꯪꯉꯣꯟꯗꯒꯤ ꯂꯥꯞꯊꯣꯛꯄ, ꯅꯪꯉꯣꯟꯗ ꯂꯥꯞꯊꯣꯛꯄ ꯁꯤꯅꯦ꯫" ꯑꯦꯁꯤꯇꯥ ꯀꯞꯄꯛꯏ, ꯈꯨꯅꯝꯗꯨ ꯃꯆꯤꯟꯅ ꯆꯤꯛꯑꯒ, "ꯅꯨꯡꯁꯤꯕꯁꯦ ꯅꯪꯅ ꯍꯥꯟꯅ ꯍꯧꯔꯛꯈꯤꯕ ꯅꯠꯇ꯭ꯔꯥ? ꯑꯗꯨꯒ ꯅꯪꯅ ꯍꯧꯖꯤꯛꯇ ꯀꯥꯏꯅꯔꯁꯤ ꯍꯥꯏꯔꯒ ꯍꯦꯛꯇ ꯀꯥꯏꯅꯒꯗ꯭ꯔꯥ? ꯅꯪ ꯅꯕꯨꯛ ꯌꯥꯝ ꯐꯠꯇꯕ ꯅꯨꯄꯥꯅꯦ ꯅꯪ꯫" ꯁꯤ ꯍꯥꯏꯔꯒ ꯀꯞꯊꯣꯔꯛꯂꯤ꯫ "ꯅꯪꯒꯤ ꯅꯔꯝꯆꯠꯇꯨꯅꯅꯦ ꯑꯩꯅ ꯄꯥꯝꯗ꯭ꯔꯤꯁꯦ꯫" "ꯑꯩꯒꯤ ꯏꯔꯝꯆꯠ ꯀꯩꯗꯧꯔꯒꯦ ꯍꯥ? ꯍꯥꯏꯅꯤꯡꯕꯗꯣ ꯁꯠ ꯁꯠ ꯍꯥꯏꯔꯣ, ꯀꯣꯏꯊꯣꯛꯇꯨꯅ ꯂꯩꯔꯅꯨ꯫ ꯍꯧꯖꯤꯛꯇ ꯀꯥꯏꯅꯅꯤꯡꯕꯒꯤ ꯕꯗꯅꯥꯝ ꯄꯤꯕꯗꯤ ꯌꯥꯔꯣꯏ꯫" ꯃꯈꯣꯜꯗꯨ ꯀꯟꯅ ꯂꯥꯎꯈꯠꯂꯛꯏ ꯑꯦꯁꯤꯇꯥꯗꯨ꯫ ꯇꯦꯟꯖꯤꯡ ꯌꯥꯝ ꯊꯨꯅ ꯃꯁꯥꯗꯨ ꯁꯥꯎꯅ, "ꯑꯩꯒ ꯈꯪꯅ ꯈꯪꯅꯅ ꯑꯩꯒꯤ ꯍꯦꯛ ꯂꯨꯅ ꯇꯤꯟꯅꯔꯤꯕ? ꯑꯩ ꯏꯆꯤꯜꯁꯤꯅ ꯐꯥꯎ ꯄꯟꯅꯤꯡꯗꯦ꯫ ꯇꯨꯀꯠꯆꯩ, ꯊꯨꯏ!" ꯃꯇꯤꯟ ꯁꯤꯠꯂꯤ ꯇꯦꯟꯖꯤꯡꯗꯨ꯫ ꯑꯦꯁꯤꯇꯥꯗꯤ ꯀꯞꯄꯒ ꯁꯥꯎꯅ ꯌꯦꯡꯉꯤ ꯇꯦꯟꯖꯤꯡꯗ ꯍꯧꯖꯤꯛꯁꯨ ꯃꯃꯤꯠꯇꯨ꯫ ꯇꯦꯟꯖꯤꯡ ꯃꯈꯥ ꯇꯥꯔꯛꯏ, "ꯅꯪꯅ ꯈꯪꯂꯣꯏ ꯈꯟꯅ ꯇꯧꯕ ꯊꯕꯛꯇꯨ ꯈꯪꯉꯣꯏꯁꯤꯔꯣ?" ꯇꯦꯟꯖꯤꯡ ꯁꯥꯎꯅ, "ꯑꯩꯒ ꯍꯦꯛ ꯂꯨꯅ ꯇꯤꯟꯅꯔꯤꯕ ꯏꯃꯥꯟꯅꯕꯗꯨꯅ ꯈꯪꯅꯁꯦ ꯍꯥꯏꯔꯒ ꯈꯪꯅꯔꯒ ꯑꯩꯅ ꯅꯪꯕꯨ ꯃꯈꯥ ꯇꯥꯅ ꯅꯨꯡꯁꯤꯈꯤꯗ꯭ꯔꯣ? ꯑꯩꯒꯤ ꯃꯥꯡꯗꯒ ꯎꯔꯔꯣꯏ ꯈꯟꯅ ꯀꯣꯏꯕꯒ ꯆꯠꯇꯅ ꯇꯧꯕꯗꯣ ꯑꯩ ꯌꯥꯝ ꯏꯀꯥꯏ꯫ ꯃꯤꯅ ꯑꯩꯕꯨ ꯀꯩ ꯑꯣꯏꯅ ꯈꯟꯈꯤꯅꯤ? ꯅꯀꯣꯛꯇꯣ ꯈꯤꯇꯪ ꯈꯟꯊꯧ ꯌꯥꯗ꯭ꯔꯣ?" ꯑꯦꯁꯤꯇꯥ ꯀꯞꯄꯒꯤ ꯃꯈꯣꯜꯗꯨꯁꯨ ꯑꯣꯜꯂꯤ꯫ "ꯑꯩ ꯂꯥꯜꯂꯦꯕ꯫ ꯃꯤꯑꯣꯏꯕ ꯍꯥꯏꯕꯁꯤꯗꯤ ꯁꯣꯏꯗꯕ ꯉꯝꯕ꯭ꯔꯣ? ꯗꯗꯥꯁꯨ ꯁꯣꯏꯗꯕ ꯉꯝꯂꯣꯏ꯫ ꯑꯩ ꯂꯥꯟꯈ꯭ꯔꯦ꯫ ꯑꯩꯕꯨ ꯑꯃꯨꯛꯇꯗꯤ ꯉꯥꯛꯄꯤꯌꯣꯕ꯫ ꯑꯩ ꯇꯁꯦꯡꯅ ꯁꯣꯏꯈ꯭ꯔꯦ꯫" ꯇꯦꯟꯖꯤꯡꯗꯨ ꯃꯈꯨꯠꯇꯨ ꯊꯥꯡꯒꯠꯂꯒ ꯐꯠ ꯐꯠ ꯀꯟꯊꯣꯛꯏ꯫ "ꯌꯥꯔꯦ ꯁꯤꯇꯥ, ꯌꯥꯔꯦ꯫ ꯅꯣꯏꯅ ꯑꯩꯈꯣꯏꯕꯨ ꯀꯩꯁꯨ ꯂꯩꯇꯅ ꯈꯜꯂꯤ ꯍꯥꯏꯕ ꯑꯩ ꯈꯪꯉꯤ꯫ ꯑꯩꯗꯤ ꯂꯥꯏꯔ ꯃꯆꯥꯅꯤꯅ ꯅꯪꯉꯣꯟꯗ ꯄꯣꯠ ꯑꯃꯠꯇ ꯈꯨꯗꯣꯜ ꯑꯣꯏꯅ ꯄꯤꯕ ꯉꯝꯗꯦ꯫ ꯅꯣꯏꯒꯤ ꯅꯅꯤꯡ ꯊꯨꯡꯍꯟꯕꯁꯨ ꯉꯝꯗꯦ ꯑꯩ꯫ ꯑꯩꯗꯤ ꯃꯇꯤꯛ ꯆꯥꯗꯦ꯫ ꯑꯗꯨꯅꯁꯨ ꯑꯍꯦꯟꯕ ꯊꯤꯈꯤꯕꯅꯦ ꯅꯪꯅ꯫ ꯍꯧꯖꯤꯛꯁꯨ ꯑꯩ ꯃꯈꯥ ꯇꯥꯅ ꯋꯥ ꯉꯥꯡꯅꯕ ꯄꯥꯝꯗ꯭ꯔꯦ꯫ ꯇꯥꯃꯣꯅ ꯑꯩ ꯅꯨꯡꯁꯤ ꯍꯥꯏꯔꯤꯗꯨꯗꯤ ꯑꯔꯦꯝꯕ ꯑꯣꯏꯔꯝꯃꯦꯀꯣ꯫ ꯉꯥꯛꯄꯤꯕ ꯉꯝꯕꯒꯤ ꯄꯥꯡꯒꯜ ꯑꯃꯠꯇ ꯂꯩꯕꯤꯗ꯭ꯔꯦꯀꯣ꯫" ꯑꯦꯁꯤꯇꯥ ꯋꯥꯔꯧꯅ ꯌꯦꯡꯗꯨꯅ ꯍꯥꯏꯔꯛꯏ꯫ ꯇꯦꯟꯖꯤꯡ ꯋꯥꯗꯨ ꯃꯃꯨꯠ ꯇꯥꯅ ꯇꯥꯔꯕ ꯃꯇꯨꯡ ꯃꯥꯒꯤ ꯑꯣꯏꯕ ꯄꯥꯎꯈꯨꯝꯗ ꯇꯞꯅ ꯈꯨꯝꯃꯛꯏ꯫ "ꯑꯩ ꯅꯨꯡꯁꯤꯕꯗꯤ ꯌꯥꯝ ꯏꯀꯥꯏ ꯈꯨꯝꯅꯖꯩ꯫ ꯑꯗꯨꯕꯨ ꯅꯨꯡꯁꯤꯕꯕꯨ ꯀꯩꯁꯨ ꯂꯩꯇꯅ ꯃꯤꯅꯝꯂꯒ ꯆꯠꯈꯤꯕ ꯅꯪꯗꯤ ꯑꯩꯒꯤ ꯊꯃꯣꯏꯅ ꯉꯥꯛꯄꯤꯕꯒꯤ ꯒꯨꯟꯗꯨꯃꯗꯤ ꯆꯦꯟꯕ ꯉꯝꯂꯔꯣꯏ꯫ ꯁꯤꯗꯤ ꯑꯩꯒꯤ ꯏꯔꯥꯜ ꯅꯠꯇꯦ꯫ ꯅꯪꯒꯤꯁꯨ ꯅꯔꯥꯜ ꯌꯥꯝ ꯆꯥꯎꯅ ꯂꯩꯕꯅꯅꯤ꯫" ꯋꯥꯁꯤ ꯍꯥꯏꯔꯒ ꯇꯨꯃꯤꯟꯅ ꯂꯦꯞꯇꯨꯅ ꯂꯩ꯫ ꯑꯦꯁꯤꯇꯥ ꯇꯥꯕ ꯉꯝꯁꯤꯜꯂꯛꯇ꯭ꯔꯕ ꯃꯥꯜꯂꯤ꯫ "ꯑꯩꯅ ꯇꯥꯃꯣꯗ ꯃꯇꯝ ꯈꯔ ꯌꯦꯠꯆꯤꯛꯈꯤꯕꯗꯣ ꯑꯗꯨꯒꯤꯗꯃꯛ ꯉꯥꯛꯄꯤꯌꯨ꯫" ꯃꯈꯨꯠꯇꯨ ꯃꯆꯤꯟꯗ ꯆꯤꯛꯁꯤꯟꯗꯨꯅ ꯀꯩꯁꯨ ꯍꯥꯏꯔꯝꯗꯅ ꯀꯟꯅ ꯆꯦꯟꯈ꯭ꯔꯦ꯫ ꯇꯦꯟꯖꯤꯡ ꯀꯞꯅꯤꯡꯕꯁꯨ ꯄꯣꯛꯇꯦ, ꯈꯥꯝꯂꯨꯕꯁꯨ ꯌꯥꯔꯔꯣꯏ, ꯇꯨꯃꯤꯟꯅ ꯆꯠꯈ꯭ꯔꯤꯕ ꯃꯥꯒꯤ ꯃꯥꯏꯀꯩ ꯌꯦꯡꯗꯨꯅ ꯂꯩꯍꯧꯏ꯫ ꯍꯦꯟꯖꯥꯒꯤ ꯃꯄꯥ ꯄꯨꯟꯁꯤꯕꯗꯨ ꯃꯕꯣꯛꯀꯤ ꯃꯅꯥꯛꯇ ꯂꯥꯛꯇꯨꯅ ꯋꯥꯔꯤ ꯁꯥꯟꯅꯩ꯫ "ꯅꯪꯒꯤ ꯂꯨꯍꯣꯡꯕꯒꯤ ꯋꯥꯁꯦ ꯅꯨꯄꯥ ꯃꯌꯨꯝꯅ ꯀꯟꯅ ꯇꯛꯁꯤꯜꯂꯛꯏꯅꯦ꯫ ꯏꯃꯥꯅ ꯄꯥꯝꯕꯁꯨ ꯍꯥꯏꯕꯤꯌꯨ꯫" ꯍꯦꯟꯖꯥꯗ ꯑꯃꯨꯛ ꯑꯣꯟꯁꯤꯟꯗꯨꯅ, "ꯏꯆꯥꯅ ꯀꯔꯤ ꯄꯥꯝꯂꯤꯕ?" ꯍꯦꯟꯖꯥ ꯈꯨꯝꯗꯦ, ꯇꯨꯃꯤꯟꯅ ꯂꯩ꯫ ꯌꯦꯡꯂꯤꯕ ꯃꯤꯠꯌꯦꯡꯗꯨ ꯃꯕꯣꯛꯇꯅꯤ, ꯏꯕꯣꯛꯅ ꯈꯨꯝꯕꯤꯌꯨ ꯍꯥꯏꯕꯒꯤ ꯃꯇꯧꯒꯨꯝ꯫ ꯃꯕꯣꯛꯇꯨꯅ, "ꯏꯕꯨꯡꯉꯣ, ꯅꯪꯅꯕꯨꯗꯤ ꯁꯦꯡꯅ ꯃꯈꯣꯏꯅ ꯇꯛꯁꯤꯜꯂꯦ ꯍꯥꯏꯕꯩ ꯍꯥꯏꯔꯤꯕ, ꯑꯗꯨꯕꯨ ꯁꯣꯝꯗ ꯋꯥ ꯑꯃ꯫" ꯄꯨꯟꯁꯤꯕ ꯅꯣꯛꯑꯒ, "ꯑꯩꯒꯤ ꯏꯆꯥꯗꯤ ꯃꯄꯥ ꯑꯩꯅ ꯍꯥꯏꯕꯗ ꯁꯣꯏꯗꯅ ꯏꯜꯂꯛꯀꯅꯤ ꯍꯥꯏꯕ ꯑꯩ ꯈꯪꯏ꯫ ꯑꯩ ꯏꯆꯥꯒꯤ ꯃꯒꯨꯟ ꯁꯦꯡꯅ ꯈꯪꯏ꯫" ꯍꯦꯟꯖꯥ ꯂꯦꯞꯇꯨꯅ ꯋꯥꯗꯨ ꯇꯥꯕ ꯉꯝꯃꯛꯑꯣꯏꯗꯧꯔꯤ꯫ ꯃꯄꯥꯅ ꯉꯥꯡꯂꯤꯕꯗꯨꯒꯤ ꯋꯥ ꯃꯆꯦꯠ ꯑꯃ ꯐꯥꯎꯕ ꯈꯨꯝꯃꯝꯗꯅ ꯆꯪꯒꯦ ꯍꯥꯏꯅ ꯇꯧꯔꯤꯉꯩ, ꯄꯨꯟꯁꯤꯕꯅ ꯆꯪꯒꯦ ꯇꯧꯔꯤꯕ ꯃꯆꯥꯗ ꯈꯥꯝꯗꯨꯅ, "ꯏꯄꯥꯒꯤ ꯍꯦꯟꯖꯥ, ꯅꯪ ꯕꯕꯥꯅ ꯍꯥꯏꯕ ꯋꯥꯁꯦ ꯌꯥꯅꯤꯡꯗ꯭ꯔꯕꯔꯥꯅꯦ? ꯁꯦꯡꯅ ꯍꯥꯏꯌꯨꯅꯦ ꯕꯕꯥꯗ꯫ ꯑꯩ ꯏꯆꯥꯒꯤ ꯋꯥ ꯇꯥꯔꯣꯏꯗꯕ ꯅꯠꯇꯦꯅꯦ꯫" ꯍꯦꯟꯖꯥ ꯈꯣꯡꯐꯝꯗꯨ ꯆꯞ ꯂꯦꯞꯄꯤ꯫ ꯈꯣꯡꯗꯨ ꯊꯥꯡꯖꯤꯜꯂꯨꯕ ꯌꯥꯗ꯭ꯔꯤ꯫ ꯃꯄꯥꯅ ꯍꯪꯂꯤꯕ ꯋꯥꯍꯪꯒꯤ ꯄꯥꯎꯈꯨꯝꯁꯨ ꯄꯤꯔꯨꯗꯕ ꯌꯥꯔꯣꯏꯗꯧꯔꯤ꯫ ꯀꯔꯤ ꯈꯨꯝꯁꯤꯒꯦ ꯈꯟ ꯋꯥꯈꯜꯗꯨ ꯋꯥꯔꯤ꯫ "ꯕꯕꯥ꯫" ꯋꯥꯁꯤꯈꯛ ꯆꯤꯟꯕꯥꯜ ꯌꯧꯔꯛꯄꯅꯤ꯫ ꯃꯈꯥ ꯇꯥꯔꯛꯅꯕ ꯍꯦꯟꯖꯥꯒꯤ ꯋꯥꯍꯩ ꯄꯔꯦꯡ ꯑꯃꯠꯇ ꯊꯣꯛꯂꯛꯎ ꯌꯥꯈꯤꯗ꯭ꯔꯤ꯫ ꯄꯨꯟꯁꯤꯕ ꯅꯣꯛꯇꯨꯅ ꯍꯥꯏꯔꯛꯏ, "ꯍꯥꯏꯌꯨꯅꯦ, ꯍꯥꯏꯌꯨꯅꯦ꯫ ꯕꯕꯥꯗ ꯅꯪꯒꯤ ꯑꯄꯥꯝꯕꯗꯨ ꯍꯥꯏꯌꯨꯅꯦ꯫" ꯍꯦꯟꯖꯥ ꯅꯤꯡꯉꯝꯗ ꯃꯕꯣꯛꯇꯁꯨ ꯌꯦꯡꯉꯤ, ꯑꯃꯨꯛ ꯑꯣꯟꯁꯤꯟꯗꯨꯅ ꯃꯄꯥꯗꯁꯨ ꯌꯦꯡꯉꯤ꯫ ꯃꯃꯤꯠ ꯑꯅꯤꯗꯨ ꯂꯩꯇꯥꯅ ꯃꯣꯏ ꯑꯃꯠꯇ ꯌꯦꯡꯕ ꯉꯝꯗꯅ ꯂꯩ꯫ ꯃꯕꯣꯛꯇꯨꯗꯤ ꯃꯁꯨꯅ ꯀꯩ ꯍꯥꯏꯔꯛꯀꯗꯒꯦ ꯈꯟꯅ ꯇꯤꯉꯛ ꯇꯤꯉꯛ ꯄꯥꯎꯈꯨꯝ ꯉꯥꯏꯔꯤ, ꯃꯁꯨꯗ ꯌꯦꯡꯖꯗꯨꯅ꯫ ꯍꯦꯟꯖꯥ ꯇꯞꯅ, "ꯕꯕꯥ, ꯂꯨꯍꯣꯡꯕꯩ ꯋꯥꯁꯤ ꯌꯥꯔꯒꯗꯤ꯫" ꯄꯨꯟꯁꯤꯕꯅ, "ꯃꯌꯦꯛ ꯁꯦꯡꯅ ꯍꯥꯏꯌꯨꯗꯅ, ꯅꯠꯇ꯭ꯔꯗꯤ ꯕꯕꯥ ꯚꯥꯞ ꯇꯥꯕ ꯉꯝꯗꯦ꯫ ꯅꯪꯒꯤ ꯑꯣꯏꯕ ꯗꯤꯁꯤꯁꯟꯗꯣ ꯍꯥꯏꯔꯣ, ꯍꯥꯏꯔꯣ꯫" ꯍꯦꯟꯖꯥ ꯑꯔꯣꯏꯕ ꯑꯣꯏꯅ ꯃꯁꯥꯗꯨ ꯊꯧꯅꯥ ꯄꯨꯝꯕ ꯐꯨꯗꯣꯛꯇꯨꯅ, "ꯑꯩ ꯂꯨꯍꯣꯡꯕꯁꯦ ꯍꯣꯡꯖꯔꯣꯏ ꯍꯥꯏꯕ ꯅꯠꯇꯦ, ꯑꯗꯨꯕꯨ ꯍꯧꯖꯤꯛ ꯃꯇꯝ ꯈꯔꯗꯤ ꯑꯩ ꯌꯨꯝꯗ ꯂꯩꯖꯈꯤꯒꯦ꯫" ꯍꯧꯔꯛꯂꯤꯕ ꯃꯤꯠꯂꯨ ꯄꯤꯔꯥꯡꯗꯨ ꯐꯥꯊꯔꯒ, "ꯑꯩꯅ ꯍꯌꯦꯡ ꯃꯤꯒꯤ ꯃꯌꯨꯝꯗ ꯆꯠꯈ꯭ꯔꯒ ꯀꯩ ꯑꯃꯠꯇ ꯍꯩꯇꯅ ꯑꯩꯅ ꯆꯥꯟꯅꯗꯅ ꯂꯦꯜꯂꯨꯗꯧꯗꯣ ꯕꯕꯥ ꯍꯣꯏꯅ ꯌꯦꯡꯕ ꯉꯝꯅꯤ ꯍꯥꯏꯔꯕꯗꯤ ꯑꯩ ꯌꯥꯖꯒꯦ꯫ ꯂꯨꯍꯣꯡꯕꯁꯦ ꯊꯨꯖꯤꯟꯕꯤꯌꯨ꯫" ꯋꯥꯗꯨ ꯂꯣꯠꯁꯤꯟꯈ꯭ꯔꯦ꯫ ꯄꯨꯝꯅꯃꯛ ꯂꯩꯔꯣꯟ ꯆꯟꯗꯨꯅ ꯊꯝꯈꯤꯕꯒꯨꯝ ꯂꯣꯠꯁꯤꯟꯗꯨꯅ ꯊꯝꯈ꯭ꯔꯦ꯫ ꯑꯁꯦꯡꯕ ꯋꯥꯗꯤ ꯃꯔꯤꯛ ꯆꯨꯝꯅ ꯍꯥꯏꯕ ꯀꯤꯈꯤꯕꯅ ꯚꯥꯞ ꯇꯥꯍꯧꯗ꯭ꯔꯦ ꯍꯦꯟꯖꯥꯗꯨ꯫ ꯄꯥꯎꯈꯨꯝꯗꯨ ꯍꯪꯒꯠꯅ ꯌꯦꯡꯂꯨꯏ꯫ ꯃꯄꯥꯅ ꯀꯔꯤ ꯍꯥꯏꯅ ꯃꯈꯥ ꯇꯥꯔꯛꯄ ꯋꯥꯅ ꯄꯥꯎꯈꯨꯝ ꯉꯥꯏꯖꯔꯤ꯫ ꯄꯨꯟꯁꯤꯕ ꯅꯣꯛꯇꯨꯅ ꯃꯆꯥꯒꯤ ꯋꯥꯗꯨ ꯇꯥꯏ꯫ ꯆꯨꯝꯁꯨ ꯆꯨꯝꯂꯤꯕ ꯃꯆꯥꯒꯤ ꯋꯥꯗꯨ꯫ ꯍꯣꯏꯅꯦ, ꯆꯨꯝꯃꯤꯅꯦ꯫ ꯂꯥꯏꯔꯤꯛꯁꯨ ꯇꯝꯂꯦ꯫ ꯑꯩꯅ ꯌꯥꯔꯦ ꯍꯥꯏꯗꯨꯅ ꯗꯣꯛ ꯍꯦꯛꯇ ꯍꯣꯡꯗꯧ ꯂꯩꯇꯦ꯫ ꯏꯆꯥꯒꯤ ꯑꯄꯥꯝꯕꯁꯨ ꯍꯪꯗꯅ ꯀꯩꯁꯨ ꯇꯧꯒꯗꯕ ꯕꯕꯥ ꯅꯠꯇꯦꯀꯣ ꯑꯩ꯫ ꯃꯣꯏꯅ ꯀꯔꯤ ꯀꯔꯤ ꯇꯛꯑꯦ ꯍꯥꯏꯔ ꯌꯥꯕ꯭ꯔꯥꯅꯦ? ꯁꯣꯝꯗ ꯏꯆꯥꯒꯤ ꯋꯥ ꯇꯥꯗꯅ꯫ ꯁꯥꯟꯅꯔꯤꯕ ꯃꯄꯥ ꯃꯆꯥꯒꯤ ꯋꯥꯔꯤꯗꯨ ꯃꯕꯣꯛꯇꯨꯅ ꯋꯥꯗꯨ ꯁꯝꯖꯤꯜꯂꯒ, ꯐꯔꯦꯁꯦ, ꯏꯁꯨꯁꯦ ꯂꯩꯁꯥ ꯐꯥꯔꯛꯄꯗ ꯉꯥꯏꯔꯤ, ꯂꯩꯖꯈꯤꯁꯅꯨ꯫ ꯅꯤꯉꯣꯜ ꯃꯄꯥꯝꯗꯒꯤ ꯈꯣꯡ ꯍꯦꯛ ꯊꯥꯡꯗꯣꯛꯈꯤꯕ ꯅꯨꯃꯤꯠꯇꯒꯤ ꯃꯄꯥꯝꯒ ꯃꯔꯤ ꯇꯠꯅꯕ ꯍꯥꯏꯕꯗꯣ ꯑꯣꯏꯈ꯭ꯔꯗꯧꯕꯅꯤ꯫ ꯃꯥꯁꯨ ꯁꯥꯒꯩ ꯑꯃ, ꯑꯩꯈꯣꯏꯅ ꯁꯥꯒꯩ ꯑꯃ, ꯇꯣꯉꯥꯟ ꯇꯣꯉꯥꯟ ꯂꯩꯅꯈꯤꯗꯧꯔꯕꯒꯨꯝ ꯊꯣꯛꯂꯗꯕꯅꯤ꯫ ꯃꯁꯥꯗꯨ ꯇꯞꯅ ꯍꯧꯒꯠꯇꯨꯅ, ꯂꯩꯈꯤꯁꯅꯨ, ꯂꯩꯈꯤꯁꯅꯨ꯫ ꯁꯤꯗꯕꯨ ꯂꯩꯒꯦꯔꯥ, ꯑꯥꯗꯕꯨ ꯂꯩꯒꯦꯔꯥ, ꯂꯩꯅꯤꯡꯕ ꯃꯐꯝꯗꯅꯦ ꯃꯥꯒꯤ ꯑꯄꯥꯝꯕꯗꯣ ꯈꯜꯂꯒ ꯂꯩꯖꯅꯤ꯫ ꯃꯕꯣꯛ ꯑꯩꯒꯤꯗꯤ ꯏꯌꯥꯇ ꯌꯥꯔꯦ꯫ ꯈ꯭ꯋꯥꯡꯁꯤꯁꯨ ꯅꯥꯈꯤꯕꯁꯤꯅ ꯍꯟꯗꯛꯇꯤ ꯉꯥꯏꯍꯥꯛ ꯐꯥꯎꯅꯦ ꯐꯝꯕ ꯉꯝꯁꯤꯜꯂꯛꯇ꯭ꯔꯦ ꯇꯧꯔꯤꯁꯦ꯫ ꯄꯨꯟꯁꯤꯕ ꯃꯁꯥꯗꯣ ꯍꯥꯏꯐꯦꯠ ꯂꯦꯡꯉꯤ꯫ ꯃꯃꯥ ꯅꯥꯏ ꯍꯥꯏꯕꯗꯨꯗ ꯑꯃꯨꯛ ꯃꯥꯒꯤ ꯐꯝꯐꯝꯗꯨꯗ ꯇꯞꯅ ꯐꯝꯊꯔꯒ, ꯏꯃꯥꯁꯨ ꯅꯥꯕ ꯌꯥꯗꯕꯅꯤ꯫ ꯈꯤꯇꯪ ꯅꯥꯕꯒ ꯈꯪꯖꯤꯟꯗꯨꯅ ꯂꯩꯕꯤꯒꯅꯨ꯫ ꯑꯩꯉꯣꯟꯗ ꯍꯦꯛꯇ ꯐꯣꯟ ꯇꯧꯔꯒ ꯀꯧꯕꯤꯔꯛꯎ꯫ ꯃꯕꯣꯛꯇꯨ ꯅꯣꯛꯏ꯫ ꯑꯩꯒꯤꯗꯤ ꯂꯥꯏꯔꯤ꯫ ꯅꯣꯏꯒꯤ ꯐꯅꯕꯗꯨꯝꯅꯦ ꯇꯧꯅꯕ ꯍꯣꯠꯅꯈꯣꯀꯣ꯫ ꯑꯩꯅ ꯍꯥꯏꯗꯧꯔꯤꯕ ꯋꯥꯗꯤ ꯏꯕꯨꯡꯉꯣ, ꯂꯨꯍꯣꯡꯕ ꯍꯥꯏꯕꯁꯦ ꯍꯥꯊꯨ ꯍꯥꯊꯨ ꯇꯧꯔꯣꯏꯗꯕꯅꯤ꯫ ꯀꯔꯤꯅ ꯐꯅꯤ, ꯐꯠꯇꯕꯅ ꯀꯔꯤꯅꯣ, ꯐꯖꯅ ꯌꯦꯡꯂꯕ ꯃꯇꯨꯡ ꯀꯨꯞꯅ ꯈꯟꯊꯒꯗꯕꯅꯤ꯫ ꯏꯁꯨꯁꯦ ꯃꯇꯣꯝꯇꯅꯤ꯫ ꯈꯖꯤꯛꯇꯗ ꯑꯩ ꯁꯣꯏꯕ ꯄꯥꯝꯗꯦꯀꯣ꯫ ꯅꯣꯏꯅ ꯃꯃꯥ ꯃꯄꯥ ꯍꯥꯏꯗꯨ ꯊꯣꯛꯂꯦ꯫ ꯈꯟꯅꯧ, ꯈꯟꯅꯧ, ꯊꯥꯁꯅꯥꯒ ꯈꯟꯅꯧ꯫ ꯄꯨꯟꯁꯤꯕ ꯍꯥꯏꯐꯦꯠ ꯆꯤꯡꯅꯖꯩ꯫ ꯃꯃꯥꯗ ꯆꯤꯡꯅꯕꯒꯤ ꯃꯤꯠꯌꯦꯡ ꯑꯃ ꯌꯦꯡꯂꯒ, ꯂꯨꯍꯣꯡꯕꯁꯦ ꯅꯁꯨꯅ ꯌꯥꯗꯦ ꯀꯥꯏꯅ ꯏꯃꯥꯗ ꯍꯥꯏꯕ ꯂꯩꯕ꯭ꯔꯣ? ꯃꯥꯒꯤ ꯄꯥꯝꯗꯕ ꯂꯩꯕ꯭ꯔꯥ ꯁꯦꯡꯅ ꯍꯪꯗꯣꯛꯄꯤꯌꯨ꯫ ꯍꯥꯏꯔꯗꯤ ꯏꯃꯥꯅ ꯍꯥꯏꯕꯤꯔꯛꯎ꯫ ꯃꯕꯣꯛꯇꯨꯅ ꯈꯜꯂꯤ, ꯁꯦꯡꯅ ꯑꯩꯕꯨ ꯍꯥꯏꯗꯣꯛꯂꯁꯤꯔꯥꯅꯦ? ꯏꯁꯨꯒꯤ ꯋꯥ ꯑꯃꯇꯪꯗꯤ ꯇꯥꯗꯨꯅ ꯈꯪꯍꯟꯕꯅ ꯆꯨꯝꯃꯤ꯫ ꯑꯩꯅ ꯍꯥꯏꯈꯤꯕꯅ ꯇꯨꯡꯗ ꯑꯁꯣꯏꯕ ꯌꯥꯝꯅ ꯂꯥꯛꯂꯒꯗꯤ ꯑꯩ ꯏꯁꯨꯕꯨ ꯌꯦꯡꯕ ꯉꯝꯃꯣꯏ꯫" ꯄꯨꯟꯁꯤꯕꯗ ꯑꯣꯟꯁꯤꯟꯗꯨꯅ, "ꯑꯗꯨꯗꯤ ꯑꯩꯉꯣꯟꯗ ꯃꯥꯅ ꯀꯔꯤꯁꯨ ꯍꯥꯏꯕ ꯂꯩꯇꯦꯗ꯫ ꯑꯗꯨꯕꯨ ꯃꯥꯒꯤ ꯑꯄꯥꯝꯕ ꯑꯃ ꯂꯩ ꯍꯥꯏꯕꯁꯦ ꯑꯩꯁꯨ ꯈꯪꯏ ꯃꯥꯒꯤ ꯋꯥꯉꯥꯡꯗ꯫ ꯅꯆꯥꯁꯤ ꯑꯩꯈꯣꯏꯅ ꯄꯤꯛꯅ ꯎꯖꯔꯕꯁꯨ ꯋꯥꯈꯜꯗꯤ ꯃꯄꯨꯡ ꯐꯥꯔꯕꯅꯤꯅꯦ꯫" ꯄꯨꯟꯁꯤꯕ ꯃꯃꯥꯗ, "ꯑꯗꯨꯗꯤ ꯏꯃꯥꯅ ꯃꯥꯒꯤ ꯑꯄꯥꯝꯕꯗꯣ ꯀꯔꯤꯅꯣ ꯍꯥꯏꯕꯗꯣ ꯀꯨꯞꯅ ꯑꯃꯨꯛꯇ ꯈꯪꯗꯣꯛꯄꯤꯔꯛꯎ꯫ ꯁꯤꯗꯁꯨ ꯂꯩꯔꯕꯅꯤꯅ ꯃꯕꯣꯛꯇꯗꯤ ꯁꯣꯏꯗꯅ ꯍꯥꯏꯔꯛꯀꯅꯤ꯫ ꯑꯗꯨꯒ ꯀꯔꯤꯅ ꯐꯒꯗꯒꯦꯗꯣ ꯈꯟꯅꯔꯁꯤ ꯏꯃꯥ꯫" ꯑꯇꯣꯞꯄ ꯑꯋꯥ ꯅꯨꯡꯉꯥꯏꯒꯤ ꯋꯥꯔꯤ ꯈꯔꯁꯨ ꯁꯥꯔꯝꯂꯒ ꯄꯨꯟꯁꯤꯕꯁꯨ ꯃꯌꯨꯝ ꯍꯟꯈ꯭ꯔꯦ꯫ ꯍꯦꯟꯖꯥꯗꯤ ꯃꯄꯥ ꯂꯥꯛꯑꯝꯕꯗꯒꯤ ꯋꯥꯈꯜꯗꯨ ꯅꯨꯡꯉꯥꯏꯐꯝ ꯑꯃ ꯏꯈꯪ ꯈꯪꯗꯅ ꯂꯩꯔꯤ꯫ ꯆꯥꯐꯝ ꯊꯛꯐꯝ ꯈꯪꯗ ꯃꯪꯗꯨꯅ ꯂꯩꯈ꯭ꯔꯦ꯫ ꯃꯕꯣꯛꯁꯨ ꯊꯦꯝꯕ ꯉꯝꯗ꯭ꯔꯦ꯫ ꯑꯗꯨꯕꯨ ꯊꯦꯝꯅꯕ ꯍꯣꯠꯅꯕꯅꯦ ꯀꯞꯇꯨꯅ ꯂꯩꯈ꯭ꯔꯦ ꯍꯦꯟꯖꯥꯗꯨ꯫ ꯅꯨꯡꯗꯥꯡꯒꯤ ꯃꯇꯝꯅꯦ꯫ ꯇꯦꯟꯖꯤꯡ ꯍꯦꯟꯖꯥꯗ ꯀꯣꯜ ꯇꯧꯔꯛꯄꯅꯦ꯫ ꯑꯗꯨꯕꯨ ꯑꯅꯤꯔꯛ ꯑꯍꯨꯝꯂꯛ ꯇꯧꯕꯗ ꯄꯥꯏꯔꯛꯇ꯭ꯔꯦ꯫ ꯑꯀꯣꯟꯕꯗ ꯐꯣꯟꯗꯨ ꯄꯥꯏꯔꯛꯂꯒ, "ꯍꯜꯂꯣ, ꯗꯗꯥ꯫" ꯇꯦꯟꯖꯤꯡ ꯈꯣꯟꯖꯦꯜꯗꯨ ꯇꯥꯕꯒ, "ꯀꯩꯗꯧꯔꯦ ꯊꯋꯥꯏ? ꯅꯈꯣꯟꯒ ꯁꯤꯔꯗꯤ? ꯅꯪ ꯀꯞꯄ꯭ꯔꯥ?" ꯍꯦꯟꯖꯥꯗꯨ ꯃꯈꯣꯜꯗꯨ ꯅꯤꯛꯅ, "ꯗꯗꯥ, ꯑꯩ ꯃꯊꯥ ꯌꯥꯝ ꯁꯥꯔꯦ꯫ ꯑꯩ ꯅꯪꯒ ꯀꯥꯏꯅꯅꯤꯡꯗꯤꯌꯦ꯫ ꯑꯩ ꯗꯗꯥ ꯌꯥꯝ ꯅꯨꯡꯁꯤꯌꯦ꯫" ꯉꯁꯤ ꯍꯦꯟꯖꯥꯒꯤ ꯃꯇꯧꯗꯨ ꯍꯥꯟꯅꯒ ꯃꯥꯟꯅꯗꯕ ꯃꯇꯧ ꯑꯣꯏꯕꯅ ꯇꯦꯟꯖꯤꯡꯗꯨ ꯀꯔꯤꯅꯣ ꯈꯪꯗ ꯍꯦꯟꯖꯥꯕꯨ ꯊꯦꯝꯃꯛꯏ꯫ "ꯅꯪ ꯀꯩꯗꯧꯔꯒꯦ ꯍꯥ? ꯗꯗꯥꯗ ꯍꯥꯏꯌꯨ꯫ ꯁꯦꯡꯅ, ꯀꯅꯥꯅ ꯀꯩ ꯍꯥꯏꯔꯦ?" ꯍꯦꯟꯖꯥ ꯀꯞꯇꯨꯅ, "ꯅꯨꯄꯥ ꯃꯌꯨꯝꯅ ꯂꯨꯍꯣꯡꯕꯒꯤ ꯋꯥꯗ ꯇꯣꯏꯅ ꯇꯛꯁꯤꯜꯂꯛꯄ ꯃꯥꯜꯂꯦ꯫ ꯕꯕꯥ ꯂꯥꯛꯇꯨꯅ ꯁꯤꯗ ꯕꯣꯕꯣꯛꯇ ꯍꯥꯏ꯫ ꯑꯩ ꯅꯪꯅ ꯌꯥꯝ ꯅꯨꯡꯁꯤꯌꯦ꯫ ꯑꯩꯕꯨ ꯑꯋꯥꯕ ꯏꯄꯥꯛꯁꯤꯗꯒꯤ ꯗꯗꯥꯅ ꯀꯟꯕꯤꯌꯣ꯫ ꯗꯗꯥ, ꯅꯪ ꯑꯩꯕꯨ ꯇꯁꯦꯡꯅ ꯅꯨꯡꯁꯤꯔꯕꯗꯤ ꯑꯩꯕꯨ ꯑꯋꯥꯕꯁꯤꯗꯒꯤ ꯀꯣꯛꯍꯜꯂꯣ꯫" ꯇꯦꯟꯖꯤꯡ ꯊꯨꯅ, "ꯅꯪꯅ ꯍꯥꯏꯅꯤꯡꯕ ꯄꯨꯝꯕ ꯑꯩꯉꯣꯟꯗ ꯍꯥꯏꯔꯣ꯫" ꯃꯁꯥꯗꯨ ꯌꯥꯝꯅ ꯄꯥꯈꯠꯂ ꯃꯥꯜꯂꯤ꯫ ꯇꯦꯟꯖꯤꯡꯁꯨ ꯃꯈꯣꯜ ꯅꯤꯛꯅ, "ꯑꯁꯤ, ꯅꯪ ꯀꯞꯀꯅꯨ, ꯗꯗꯥꯗ ꯍꯥꯏꯔꯣ꯫" ꯍꯦꯟꯖꯥ ꯀꯞꯄꯒ, ꯑꯩꯒꯤ ꯑꯄꯥꯝꯕ ꯍꯥꯏꯔꯗꯤ ꯗꯗꯥꯅ ꯑꯩꯒꯤꯗꯃꯛ ꯈꯣꯡꯐꯝ ꯆꯦꯠꯅ ꯂꯦꯞꯄꯤꯗꯨꯅ ꯑꯩ ꯃꯗꯨ ꯅꯠꯇꯅ ꯑꯇꯣꯞꯄ ꯑꯃꯠꯇ ꯄꯥꯝꯖꯗꯦ ꯗꯗꯥꯗꯒꯤ꯫ ꯑꯩꯗꯤ ꯗꯗꯥꯅ ꯑꯩꯕꯨ ꯅꯨꯡꯁꯤꯅ ꯊꯋꯥꯏꯗꯒꯤꯁꯨ ꯍꯦꯟꯅ ꯉꯥꯛꯄꯤ ꯁꯦꯟꯕꯤꯕꯗꯨꯅꯦ ꯄꯥꯝꯖꯕ꯫ ꯑꯩ ꯅꯪ ꯌꯥꯝ ꯅꯨꯡꯁꯤꯌꯦ꯫ ꯗꯗꯥꯒꯤ ꯅꯨꯡꯁꯤꯕꯗꯨꯅ ꯊꯧꯅꯥ ꯄꯥꯡꯒꯜ ꯑꯣꯏꯔꯒ ꯉꯁꯤ ꯐꯥꯎꯕ ꯍꯤꯡꯂꯛꯂꯤꯕꯅꯦ꯫ ꯄꯨꯟꯁꯤꯒꯤꯁꯨ ꯍꯤꯡꯖꯒꯦ ꯗꯗꯥ꯫" ꯇꯦꯟꯖꯤꯡꯅ, "ꯑꯩ ꯍꯧꯖꯤꯛꯁꯨ ꯅꯪꯒꯤꯗꯃꯛ ꯂꯦꯞꯂꯤꯁꯤꯗꯤ꯫ ꯑꯩꯁꯨ ꯅꯪꯒꯤꯅꯤ, ꯅꯪꯁꯨ ꯑꯩꯒꯤꯅꯤ꯫ ꯀꯅꯥꯝꯇꯅ ꯅꯪꯕꯨ ꯑꯩꯒꯤ ꯏꯊꯥꯗꯒꯤ ꯃꯨꯟꯈꯤꯁꯅꯨ꯫ ꯗꯗꯥ ꯅꯪꯕꯨ ꯀꯌꯥꯝ ꯅꯨꯡꯁꯤ ꯍꯥꯏꯕꯗꯣ ꯃꯇꯝꯗꯨꯗ ꯈꯪꯒꯅꯤ ꯊꯋꯥꯏ꯫" ꯍꯦꯟꯖꯥ ꯃꯊꯃꯣꯏꯗ ꯃꯃꯣꯟ ꯅꯣꯛꯆꯩ꯫ ꯍꯔꯥꯎꯕ ꯀꯞꯅꯤꯡꯕ ꯑꯅꯤꯁꯤꯅ ꯄꯨꯟꯁꯤꯟꯗꯨꯅ ꯄꯦꯟꯅ ꯀꯞꯊꯣꯔꯛꯂꯤ꯫ ꯇꯦꯟꯖꯤꯡꯅ, "ꯀꯞꯀꯅꯨ ꯍꯥꯏꯔꯒ ꯁꯨꯝ ꯀꯞꯄꯤ ꯅꯪ꯫ ꯗꯗꯥ ꯁꯥꯎꯔꯒꯦ?" ꯃꯈꯣꯜꯗꯣ ꯍꯥꯏꯐꯦꯠ ꯅꯣꯛꯑꯒ, "ꯑꯩꯅ ꯅꯪꯒꯤꯗꯃꯛ ꯂꯦꯞꯄꯤ ꯍꯥꯏꯔꯒ ꯅꯪ ꯀꯅꯥꯃꯨꯛ ꯀꯤꯔꯤꯒꯦ? ꯀꯞꯄ ꯇꯣꯛꯑꯁꯦ꯫ ꯗꯗꯥꯗ ꯅꯨꯡꯁꯤꯃꯨꯛꯇ ꯍꯥꯏꯌꯣꯕ꯫ ꯅꯪ ꯁꯨꯝ ꯀꯞꯄ ꯂꯩꯔꯗꯤ ꯑꯩ ꯁꯤꯈꯤꯕꯅ ꯍꯦꯟꯅ ꯐꯔꯦ꯫" ꯍꯦꯟꯖꯥ ꯅꯣꯛꯅꯤꯡꯕ ꯐꯥꯎꯔꯤ꯫ ꯇꯦꯟꯖꯤꯡꯅ, "ꯁꯨꯝ ꯀꯞꯄꯤꯕꯅ?" ꯍꯦꯟꯖꯥꯅ, "ꯎꯝꯍꯨꯝ, ꯀꯞꯇ꯭ꯔꯦ꯫" "ꯀꯞꯇ꯭ꯔꯦ ꯍꯥꯏꯔꯒ ꯅꯈꯣꯜ ꯅꯤꯛꯏꯕ?" "ꯃꯤꯅ ꯀꯞꯇ꯭ꯔꯦ ꯍꯥꯏꯔꯒ ꯅꯄꯤ ꯇꯩꯊꯣꯛꯑꯣ ꯑꯗꯨꯗꯤ꯫" ꯍꯦꯟꯖꯥꯁꯨ ꯐꯣꯟꯗ ꯍꯥꯏꯔꯛꯄꯒ ꯃꯈꯨꯠꯇꯨꯅ ꯃꯄꯤꯗꯨ ꯇꯩꯊꯣꯛꯑꯒ ꯇꯞꯅ, "ꯇꯩꯊꯣꯛꯑꯦ꯫" ꯇꯦꯟꯖꯤꯡꯅ, "ꯀꯗꯥꯏ ꯌꯦꯡꯒꯦ? ꯅꯈꯨꯠꯇ ꯄꯤꯔꯛꯑꯣ꯫ ꯀꯞꯄꯒꯤ ꯇꯩꯊꯣꯛꯄ ꯈꯨꯠꯇꯣ ꯑꯩ ꯑꯃꯨꯛꯇ ꯄꯥꯏꯖꯒꯦꯕ꯫" "ꯇꯥꯅꯤꯡꯗꯦ ꯆꯣ꯫" "ꯍꯩꯃꯥ, ꯄꯤꯔꯛꯑꯣ ꯍꯥꯏꯔꯒ ꯀꯩ ꯌꯦꯡꯂ ꯂꯩꯔꯤꯒꯦ ꯁꯤꯕꯣ?" "ꯃꯤ ꯇꯥꯅꯤ ꯍꯥꯏꯕ ꯗꯗꯥ꯫" "ꯇꯥꯅꯤꯡ ꯇꯥꯖꯁꯅꯨ꯫ ꯑꯩꯗꯤ ꯑꯩꯒꯤ ꯑꯣꯏꯕ ꯊꯋꯥꯏꯗ ꯑꯣꯏꯅꯖꯕꯅꯤ ꯀꯩꯅꯣ꯫ ꯀꯅꯥꯝꯇ ꯑꯊꯤꯡꯕ ꯄꯤꯕ ꯉꯝꯃꯣꯏ꯫ ꯑꯊꯤꯡꯕ ꯄꯤꯔꯛꯑꯒ ꯅꯪꯁꯦ ꯑꯩꯒꯤ ꯊꯋꯥꯏꯒ ꯀꯔꯤ ꯃꯔꯤ ꯂꯩꯅꯩ ꯍꯥꯏꯗꯣꯏꯅꯤ?" ꯍꯦꯟꯖꯥꯅ, "ꯊꯋꯥꯏ?" ꯇꯦꯟꯖꯤꯡꯅ, "ꯍꯥꯎꯅꯦ꯫" ꯍꯦꯟꯖꯥꯅ, "ꯌꯥꯝ ꯅꯨꯡꯁꯤꯌꯦꯕ꯫ ꯑꯩꯅ ꯅꯨꯡꯁꯤꯔꯤꯁꯤꯗꯩ ꯅꯪꯅ ꯅꯨꯡꯁꯤꯕꯗꯨꯅ ꯍꯦꯟꯒꯗꯕꯁꯨ ꯂꯩꯇꯕꯁꯤꯗ꯫" "ꯏꯁ, ꯑꯩꯅ ꯍꯦꯟꯅ ꯗꯗꯥꯕꯨ ꯅꯨꯡꯁꯤꯔꯤꯅꯤ꯫" "ꯅꯪꯅ ꯅꯨꯡꯁꯤ ꯍꯥꯏꯅ ꯆꯥꯡꯗꯝꯅꯕ ꯎꯠꯂꯛꯄ ꯄꯣꯠꯁꯛ ꯈꯨꯗꯤꯡꯃꯛ ꯑꯩꯅ ꯄꯣꯠꯇꯨꯕꯨ ꯑꯅꯤꯗꯨꯗꯒꯤ ꯍꯦꯟꯅ ꯄꯨꯊꯣꯛꯇꯨꯅ ꯑꯩꯅ ꯍꯦꯟꯅ ꯅꯨꯡꯁꯤ ꯍꯥꯏꯅ ꯇꯥꯛꯄ ꯉꯝꯒꯅꯤꯌꯦ꯫" ꯍꯦꯟꯖꯥ ꯅꯨꯡꯁꯤꯅ ꯈꯨꯝꯃꯛꯏ, "ꯑꯩꯕꯨ ꯁꯨꯃꯥꯏꯅ ꯍꯌꯦꯡꯐꯥꯎ ꯅꯨꯡꯁꯤꯕꯤꯒꯗ꯭ꯔꯥ?" ꯇꯦꯟꯖꯤꯡ ꯅꯨꯡꯁꯤꯅ, "ꯁꯤꯗ꯭ꯔꯤ ꯐꯥꯎꯕ ꯊꯋꯥꯏꯅ ꯍꯛꯆꯥꯡꯗ ꯑꯃꯠꯇ ꯑꯣꯏꯅ ꯂꯩꯔꯤꯉꯩ ꯃꯇꯝ ꯐꯥꯎ ꯅꯨꯡꯁꯤꯅꯤ, ꯅꯨꯡꯁꯤꯈꯤꯅꯤ, ꯂꯦꯞꯄ ꯂꯩꯇ꯫ ꯍꯧꯖꯤꯛꯁꯨ ꯅꯨꯡꯁꯤꯔꯤ꯫ ꯍꯌꯦꯡ ꯅꯨꯡꯁꯤꯔꯛꯀꯗꯧꯗꯨꯗꯩ ꯍꯦꯟꯅ ꯆꯥꯡ ꯇꯥꯗꯅ ꯅꯨꯡꯁꯤꯖꯔꯤ ꯍꯧꯖꯤꯛꯐꯥꯎ꯫" ꯍꯦꯟꯖꯥꯅ, "ꯅꯨꯡꯁꯤꯕ ꯍꯥꯏꯕ ꯄꯣꯠꯁꯛꯁꯤꯕꯨ ꯑꯩꯈꯣꯏ ꯑꯅꯤꯁꯦ ꯇꯥꯎꯗꯨꯅ ꯁꯥꯟꯅꯔꯤꯀꯣ?" ꯇꯦꯟꯖꯤꯡꯅ, "ꯁꯥꯟꯅꯕ ꯀꯧꯗꯦ ꯁꯤꯗꯤ꯫ ꯅꯪꯅ ꯑꯩꯒꯤ ꯊꯃꯣꯏꯒꯤ ꯑꯇꯤꯌꯥꯗ ꯁꯖꯤꯛ ꯊꯥꯕ ꯑꯣꯏꯅ ꯉꯥꯟꯕ ꯀꯧꯏ꯫ ꯍꯥꯏꯅꯕ ꯂꯩ, ꯊꯥꯁꯨ ꯊꯥꯕꯜꯒꯤꯅꯦ, ꯃꯉꯥꯜꯁꯨ ꯅꯨꯃꯤꯠꯀꯤꯅꯦ꯫ ꯑꯗꯨꯕꯨ ꯅꯣꯡꯏꯜ ꯀꯧꯕꯤ ꯆꯦꯛꯂꯥꯅ ꯋꯥꯅ ꯉꯥꯏꯖꯔꯤꯕ ꯊꯥꯖꯒꯤ ꯃꯉꯥꯜꯗꯨ ꯑꯣꯏꯖꯕ ꯐꯪꯗꯅ ꯇꯣꯛꯈꯤꯕꯗ, ꯅꯣꯡꯏꯜ ꯃꯥꯒꯤ ꯊꯃꯣꯏꯗ ꯑꯣꯏꯕ ꯐꯪꯖꯗ꯭ꯔꯕ ꯊꯥꯖꯒꯤ ꯃꯉꯥꯜꯕꯨ ꯑꯩꯇꯒꯤꯅꯤ ꯈꯟꯖꯕ ꯑꯁꯥꯗꯨ ꯑꯣꯏꯒꯗꯧꯔꯤꯕ꯭ꯔꯥ? ꯃꯃꯤꯗ ꯈꯧꯁꯥꯕ, ꯈꯨꯗꯤꯗ ꯃꯥꯡꯖꯨꯡ ꯆꯣꯡꯕ ꯇꯥꯒꯗꯧꯔꯤꯕ꯭ꯔꯥ? ꯌꯦꯡꯁꯤ, ꯉꯥꯏꯁꯤ, ꯄꯨꯝꯅꯃꯛ ꯀꯔꯤ ꯑꯣꯏꯅ ꯇꯝꯂꯛꯄ? ꯊꯃꯣꯏ ꯑꯅꯤꯅ ꯀꯔꯤ ꯑꯣꯏꯔꯛꯄ? ꯀꯔꯝꯕ ꯂꯪꯗꯥꯏꯗ ꯊꯃꯣꯏ ꯑꯅꯤ ꯂꯦꯞꯀꯗꯧꯔꯤꯕ?" ꯅꯤꯡꯊꯦꯝ ꯃꯄꯥꯒꯤ ꯐꯣꯟꯗꯨ ꯄꯥꯏꯔꯒ ꯀꯣꯏꯃꯦꯠ ꯃꯦꯠꯂꯤ꯫ "ꯄꯄꯥ, ꯐꯣꯟ ꯇꯧꯁꯦ, ꯑꯩꯗꯤ ꯃꯦꯠꯄ ꯍꯩꯇꯦꯕ꯫" ꯄꯥꯃꯦꯜꯅ, "ꯅꯤꯡꯊꯦꯝ, ꯀꯅꯥꯗ ꯇꯧꯗꯣꯏꯅꯣ ꯐꯣꯟꯕꯣ?" ꯅꯤꯡꯊꯦꯝꯅ, "ꯃꯃꯥꯗ꯫" ꯄꯥꯃꯦꯜ ꯃꯆꯥꯗ ꯌꯦꯡꯗꯨꯅ ꯂꯩ꯫ ꯅꯤꯡꯊꯦꯝ ꯃꯄꯥꯅ ꯌꯦꯡꯂꯤꯕꯗꯨꯒꯤ ꯃꯤꯠꯌꯦꯡꯗꯨ ꯈꯪꯂ ꯃꯥꯜꯂꯤ꯫ ꯃꯃꯤꯠꯇꯨꯅ ꯃꯄꯥꯗ ꯌꯦꯡꯖꯔꯒ ꯇꯞꯅ, "ꯎꯅꯕ ꯐꯪꯍꯟꯗ꯭ꯔꯁꯨ ꯅꯨꯡꯇꯤꯒꯤꯗꯤ ꯐꯣꯟꯗ ꯋꯥꯔꯤ ꯁꯥꯟꯅꯍꯟꯕꯤꯌꯨ, ꯄꯄꯥ꯫" ꯃꯃꯥ ꯎꯅꯤꯡꯕꯅ ꯉꯥꯎꯔꯕ ꯅꯤꯡꯊꯦꯝꯗꯨ ꯃꯄꯤ ꯏꯔꯥ ꯆꯦꯟ ꯀꯩꯁꯨ ꯃꯈꯥ ꯇꯥꯔꯛꯈꯤꯗ꯭ꯔꯦ꯫ ꯄꯥꯃꯦꯜ ꯃꯆꯥꯒꯤ ꯃꯈꯨꯠꯇꯒꯤ ꯐꯣꯟꯗꯨ ꯂꯧꯔꯒ ꯅꯥꯀꯟꯗ ꯊꯝꯈ꯭ꯔꯦ꯫ ꯐꯃꯨꯡꯗ ꯐꯝꯂꯤꯕ ꯃꯆꯥꯒꯤ ꯃꯈꯨꯠꯇꯨ ꯂꯥꯝꯗꯨꯅ ꯄꯥꯏꯔꯒ, "ꯅꯪꯒꯤ ꯅꯈꯨꯠ ꯈꯨꯠꯁꯥꯁꯤꯡꯁꯦ ꯅꯨꯡꯇꯤꯒꯤ ꯃꯁꯤꯡ ꯊꯤꯗꯨꯅ ꯂꯩꯌꯨ꯫ ꯅꯪꯅ ꯂꯦꯞꯇꯅ ꯊꯤꯔꯤ ꯃꯈꯩ ꯃꯃꯥꯁꯨ ꯁꯣꯏꯗꯅ ꯅꯪꯒꯤ ꯅꯥꯛꯇ ꯂꯥꯛꯀꯅꯤꯌꯦ, ꯅꯤꯡꯊꯦꯝ꯫" "ꯑꯩ ꯅꯨꯡꯇꯤꯒꯤ ꯑꯗꯨꯝ ꯊꯤ, ꯂꯥꯛꯁꯨ ꯂꯥꯛꯇꯦ꯫ ꯑꯩ ꯀꯌꯥꯝ ꯋꯥꯏ ꯈꯪꯕ꯭ꯔꯥ? ꯃꯣꯏꯅꯗꯤ ꯈꯪꯁꯨ ꯈꯪꯕꯤꯗꯦ꯫ ꯑꯩꯁꯨ ꯃꯃꯥ ꯎꯅꯤꯡꯉꯦ꯫" ꯄꯥꯃꯦꯜ ꯍꯦꯟꯅ ꯃꯆꯥꯒꯤ ꯈꯨꯠꯇꯨ ꯄꯥꯏꯁꯤꯟꯖꯔꯒ, "ꯉꯥꯏꯕ ꯀꯜꯂꯗꯤ ꯀꯩ ꯐꯪꯉꯤ ꯍꯥꯏ ꯄꯄꯥꯅ? ꯆꯥꯅꯤꯡꯕ ꯄꯣꯠꯇꯨ ꯆꯥꯛ ꯂꯥꯝꯃꯦ ꯍꯥꯏꯅ ꯈꯨꯠ ꯑꯅꯤ ꯆꯪꯅ ꯆꯥꯔꯗꯤ ꯆꯥꯛꯇꯨ ꯐꯨꯜꯂꯣꯏꯗ꯭ꯔꯣ? ꯏꯆꯥꯅ ꯉꯥꯏꯖꯕꯒꯤ ꯑꯋꯥꯕꯗꯣ ꯃꯃꯥꯅ ꯅꯣꯡꯃ ꯅꯠꯇ꯭ꯔꯒ ꯅꯣꯡꯃꯗꯤ ꯈꯪꯕꯤꯗꯣꯏꯅꯤ꯫ ꯏꯆꯥꯅ ꯀꯨꯏꯅ ꯉꯥꯏꯖꯔꯛꯄ ꯃꯃꯥꯅ ꯏꯆꯥꯒꯤ ꯃꯥꯡꯗ ꯂꯦꯞꯄꯒ ꯃꯃꯥꯒꯤ ꯅꯤꯡꯊꯦꯝ ꯍꯥꯏꯅ ꯅꯨꯡꯁꯤꯅ ꯀꯣꯟꯕꯤꯗꯣꯏꯅꯤ꯫" ꯅꯤꯡꯊꯦꯝꯗꯨ ꯃꯃꯥ ꯅꯨꯡꯁꯤꯕꯒꯤ ꯃꯩꯆꯥꯛꯅ ꯍꯦꯟꯈꯤꯕꯅ ꯀꯩꯁꯨ ꯈꯟꯗꯅ ꯍꯥꯏꯔꯛꯏ, "ꯄꯄꯥ, ꯑꯩꯗꯤ ꯃꯃꯥꯅ ꯀꯣꯟꯈ꯭ꯔꯗꯤ ꯄꯄꯥ ꯅꯪ ꯅꯨꯡꯁꯤꯔꯔꯣꯏ꯫ ꯑꯩꯗꯤ ꯃꯃꯥꯒ ꯑꯗꯨꯝ ꯂꯩꯈ꯭ꯔꯗꯣꯏꯅꯤ꯫ ꯃꯥꯒ ꯍꯦꯟꯅ ꯇꯤꯟꯅꯕꯤ ꯑꯣꯏꯈ꯭ꯔꯅꯤ ꯑꯩ꯫" ꯄꯥꯃꯤꯜ ꯅꯣꯛꯑꯒ, "ꯑꯣꯏꯖꯧ, ꯄꯄꯥꯅ ꯅꯍꯥꯟꯈꯩ ꯂꯨꯅ ꯇꯧꯕꯤꯔꯒ ꯃꯃꯥ ꯂꯥꯛꯑꯒ ꯃꯃꯥꯅ ꯇꯤꯟꯅꯅꯤ ꯍꯥꯏꯕꯩ ꯅꯪ ꯕꯦꯗ ꯑꯣꯏꯔꯦꯀꯣ, ꯕꯦꯗ ꯕꯣꯏ꯫" ꯅꯤꯡꯊꯦꯝꯅ, "ꯃꯦ!" ꯃꯈꯨꯠꯇꯨꯅ ꯃꯀꯣꯛꯇ ꯊꯝꯂꯒ ꯁꯨꯛꯇꯣꯛꯇꯨꯅ ꯐꯃꯨꯡꯗꯒꯤ ꯆꯦꯟꯊꯣꯛꯈ꯭ꯔꯦ꯫ ꯄꯥꯃꯦꯜ ꯃꯆꯥꯒꯤ ꯃꯥꯏꯀꯩ ꯌꯦꯡꯗꯨꯅ ꯂꯩꯍꯧꯏ꯫ ꯑꯁꯨꯝ ꯃꯪꯗꯨꯅ ꯐꯝꯂꯝꯕꯗꯒꯤ ꯐꯨꯛ ꯍꯧꯒꯠꯇꯨꯅ ꯎꯄꯨꯗꯒꯤ ꯑꯥꯏꯁꯥꯒꯤ ꯐꯣꯇꯣ ꯑꯃ ꯂꯧꯊꯣꯛꯇꯨꯅ ꯄꯥꯏꯔꯒ, "ꯇꯥꯃꯣꯒꯤ ꯕꯦꯝꯃ, ꯅꯪꯕꯨ ꯀꯗꯥꯏꯗ ꯂꯩꯕꯒꯦ? ꯏꯆꯥ ꯅꯤꯡꯊꯦꯝꯁꯦ ꯅꯣꯡꯃ ꯅꯣꯡꯃꯒꯤ ꯃꯄꯨꯡ ꯃꯔꯩ ꯐꯥꯕ ꯍꯧꯔꯛꯀꯗꯧꯔꯦ꯫ ꯃꯃꯥꯗꯤ ꯃꯃꯥꯗꯤ ꯍꯪꯕꯗ ꯃꯄꯥ ꯑꯩ ꯄꯥꯎꯈꯨꯝ ꯄꯤꯐꯝ ꯈꯪꯗ꯭ꯔꯦꯅꯦꯍꯦ꯫ ꯅꯪꯕꯨ ꯀꯗꯥꯏꯗ ꯂꯩꯕꯒꯦ? ꯇꯥꯃꯣ ꯍꯥꯏꯅ ꯀꯧꯈꯤꯗꯕꯁꯨ ꯇꯥꯈꯤꯗ꯭ꯔꯦ꯫ ꯅꯨꯡꯁꯤ ꯅꯨꯡꯁꯤꯕ ꯃꯥꯏꯊꯣꯡꯗꯨꯁꯨ ꯅꯣꯛꯄ ꯎꯈꯤꯗ꯭ꯔꯦ꯫ ꯐꯣꯇꯣꯗ ꯇꯥꯔꯤꯕ ꯅꯪꯒꯤ ꯅꯣꯛꯃꯤꯕ ꯃꯥꯏꯊꯣꯡꯁꯤ ꯈꯛ ꯉꯥꯏꯍꯧꯔꯦꯅꯦ ꯇꯥꯃꯣꯒꯤꯗꯤ꯫" ꯐꯣꯇꯣꯗꯨꯕꯨ ꯃꯊꯥꯗ ꯆꯦꯠꯅ ꯀꯣꯟꯁꯤꯟꯖꯩ꯫ ꯑꯥꯏꯁꯥꯒ ꯃꯥꯒ ꯂꯨꯍꯣꯡꯕꯒꯤ ꯐꯣꯇꯣꯗꯨ ꯑꯃꯨꯛ ꯊꯥꯡꯒꯠꯇꯨꯅ ꯄꯥꯏꯔꯒ, "ꯑꯩꯈꯣꯏ ꯑꯅꯤ ꯊꯥꯗꯣꯛꯅꯒꯨꯝꯁꯦ ꯍꯥꯏꯅ ꯂꯩꯕꯥꯛ ꯃꯤꯌꯥꯝꯃꯛꯇ ꯀꯤꯁꯤꯟꯈꯤꯕ ꯀꯤꯁꯤꯁꯦ ꯅꯪ ꯀꯩꯁꯨ ꯈꯟꯗꯅ ꯃꯤꯔꯥꯏꯔꯒ ꯆꯠꯂꯕꯣ? ꯅꯪ ꯇꯥꯃꯣꯗ ꯀꯩ ꯋꯥꯔꯧꯕ ꯂꯩꯒꯦꯕ? ꯏꯆꯥꯁꯦ ꯅꯪ ꯀꯩꯁꯨ ꯅꯨꯡꯁꯤꯗꯕ ꯃꯥꯜꯂꯦ꯫ ꯀꯩꯁꯨ ꯈꯪꯖꯗ꯭ꯔꯕ ꯏꯆꯥꯅ ꯀꯞꯄꯗꯣ ꯑꯩꯈꯣꯏ ꯑꯅꯤ ꯁꯣꯏꯗꯅ ꯄꯥꯞ ꯄꯨꯒꯅꯤꯍꯦ꯫" "ꯄꯄꯥ, ꯄꯄꯥ, ꯃꯄꯥꯟꯗ ꯄꯨꯂꯤꯁ ꯂꯥꯛꯍꯧꯋꯦ꯫" ꯅꯤꯡꯊꯦꯝꯗꯨ ꯃꯄꯥꯒꯤ ꯅꯥꯛꯇ ꯆꯦꯟꯁꯤꯟꯗꯨꯅ ꯄꯥꯎ ꯇꯝꯂꯦ꯫ ꯄꯥꯃꯦꯜ ꯌꯥꯝ ꯉꯛꯅ ꯄꯥꯏꯔꯝꯕ ꯄꯣꯠꯆꯩ ꯍꯨꯟꯗꯣꯛꯇꯨꯅ ꯃꯄꯥꯜꯗ ꯈꯣꯡꯂꯩ ꯊꯨꯅ ꯆꯦꯟꯊꯣꯔꯛꯂꯤ꯫ ꯃꯌꯥꯝꯗꯣ ꯎꯕꯗ ꯅꯣꯛꯑꯒ, "ꯑꯦ, ꯚꯥꯏ, ꯁꯥꯔ, ꯁꯤꯗ ꯉꯥꯏꯍꯥꯛꯇ ꯂꯦꯡꯈꯠꯄꯤꯔꯛꯑꯣ꯫" SP ꯆꯤꯡꯂꯦꯟꯅ ꯅꯣꯛꯇꯨꯅ, "ꯀꯩꯅꯣ ꯃꯤꯁꯇꯔ ꯄꯥꯃꯦꯜ, ꯏꯃꯛ ꯃꯛꯅ ꯂꯩꯕꯤꯔꯝꯃꯤꯁꯤꯕꯨ ꯀꯩ ꯂꯩꯔꯒꯦ?" ꯄꯥꯃꯦꯜ ꯅꯣꯛꯃꯤ ꯅꯣꯛꯃꯤ ꯇꯧꯗꯨꯅ, "ꯀꯩꯁꯨ ꯊꯣꯏꯗꯣꯛꯄ ꯇꯧꯗꯦꯗ꯫ ꯋꯥꯗꯣ ꯃꯊꯛꯇ ꯀꯥꯔꯒ ꯁꯥꯟꯅꯔꯁꯤ꯫ ꯁꯨꯝ ꯂꯦꯞꯇꯨꯅ ꯂꯩꯕꯤꯔꯅꯨ ꯚꯥꯏ꯫" ꯆꯤꯡꯂꯦꯟ ꯃꯊꯛꯇ ꯀꯥꯈꯠꯂꯛꯏ꯫ ꯊꯥꯔꯤꯕ ꯐꯤꯗꯥꯗꯨꯗ ꯐꯝꯂꯒ, "ꯋꯥ ꯑꯃ ꯍꯧꯗꯣꯛꯄ ꯂꯥꯛꯆꯔꯤꯕꯅꯤ꯫ ꯌꯥꯔꯒꯗꯤ ꯑꯉꯥꯡ ꯃꯆꯥꯁꯤ꯫" ꯄꯥꯃꯦꯜ ꯆꯤꯡꯂꯦꯟꯒꯤ ꯋꯥꯗꯨ ꯚꯥꯞ ꯇꯥꯏ꯫ ꯃꯆꯥꯗ ꯑꯣꯟꯁꯤꯟꯗꯨꯅ, "ꯅꯤꯡꯊꯦꯝ, ꯅꯪ ꯆꯠꯂꯣ꯫ ꯄꯨꯄꯨꯗ ꯀꯀꯥ ꯍꯣꯏꯅ ꯊꯛꯄ ꯌꯥꯕ ꯀꯩ ꯀꯩꯅꯣ ꯁꯦꯝꯃꯣ ꯍꯥꯏꯔꯨꯆꯣ꯫ ꯃꯔꯝ ꯃꯣꯛꯄꯅꯤ꯫" ꯅꯤꯡꯊꯦꯝꯗꯨ ꯃꯄꯥꯒꯤ ꯍꯦꯛ ꯃꯅꯥꯛꯇ ꯐꯝꯗꯨꯅ ꯂꯩꯔꯝꯕꯅꯤ꯫ ꯃꯄꯥꯅ ꯍꯥꯏꯔꯛꯂꯤꯕ ꯄꯥꯈꯣꯟꯗꯨ ꯇꯥꯔꯒ ꯇꯨꯃꯤꯟꯅ ꯍꯧꯒꯠꯇꯨꯅ ꯆꯦꯟꯈ꯭ꯔꯦ꯫ ꯄꯥꯃꯦꯜ ꯆꯤꯡꯂꯦꯟꯗ ꯑꯣꯟꯁꯤꯟꯗꯨꯅ ꯌꯦꯡꯗꯨꯅ ꯂꯩ꯫ ꯋꯥꯗꯨ ꯍꯧꯔꯣ ꯍꯥꯏꯕꯒꯤ ꯃꯇꯧꯅꯤ꯫ ꯆꯤꯡꯂꯦꯟ ꯃꯈꯥ ꯇꯥꯔꯛꯏ꯫ "ꯑꯩꯁꯥ ꯂꯩꯔꯦ꯫" ꯄꯥꯃꯦꯜ ꯆꯤꯡꯂꯦꯟꯒꯤ ꯋꯥꯗꯨꯗ ꯄꯨꯡꯉꯛ ꯉꯛꯈ꯭ꯔꯦ꯫ ꯑꯁꯨꯛ ꯀꯨꯏꯅ ꯁꯤꯕ ꯆꯪꯕ ꯈꯪꯗꯅ ꯂꯩꯔꯛꯂꯒ ꯉꯁꯤ ꯆꯤꯡꯂꯦꯟꯅ ꯊꯨꯅ ꯂꯥꯛꯂꯒ ꯑꯩꯁꯥ ꯂꯩꯔꯦ ꯍꯥꯏꯕ ꯄꯥꯎꯗꯨ ꯇꯥꯔꯒ ꯄꯥꯃꯦꯜꯗꯨ ꯉꯛꯅ, "ꯀꯗꯥꯏꯗ? ꯁꯤꯈ꯭ꯔꯕ꯭ꯔꯥ?" "ꯁꯤꯔꯦ꯫ ꯃꯥ ꯍꯧꯖꯤꯛꯁꯨ ꯍꯤꯡꯗꯨꯅ ꯂꯩꯔꯤ꯫" ꯄꯥꯃꯦꯜ ꯃꯃꯤꯠꯇꯨ ꯁꯨꯛꯂꯒ, "ꯍꯥꯏꯕꯗꯤ ꯃꯇꯧ ꯀꯔꯝꯅ?" ꯆꯤꯡꯂꯦꯟ ꯌꯥꯝ ꯀꯨꯞꯅ ꯋꯥꯗꯨ ꯃꯈꯥ ꯇꯥꯔꯛꯏ꯫ "ꯑꯩꯈꯣꯏꯅ ꯀꯨꯞꯅ ꯌꯦꯡꯁꯤꯟꯕꯅꯤ, ꯑꯗꯨꯕꯨ ꯃꯥ ꯁꯤꯗꯨꯅꯗꯤ ꯐꯪꯗ꯭ꯔꯤ꯫ ꯃꯥ ꯍꯧꯖꯤꯛꯁꯨ ꯍꯤꯡꯗꯨꯅ ꯂꯩꯔꯤ, ꯑꯗꯨꯕꯨ ꯑꯣꯟꯊꯣꯛꯄ ꯐꯤꯕꯝ ꯑꯃꯗ꯫" ꯄꯥꯃꯦꯜꯅ, "ꯑꯩꯕꯨ ꯒ꯭ꯌꯥꯟ ꯑꯃꯨꯛꯇ ꯇꯥꯍꯜꯂꯣ ꯆꯤꯡꯂꯦꯟ꯫ ꯃꯥ ꯍꯧꯖꯤꯛ ꯀꯗꯥꯏꯗ ꯂꯩ? ꯑꯩꯁꯥ ꯀꯗꯥꯏꯗ ꯂꯩ?" ꯐꯝꯂꯝꯂꯤꯕꯗꯨꯗꯒꯤ ꯍꯧꯒꯠꯇꯨꯅ ꯆꯠꯈꯤꯒꯦ ꯇꯧꯏ꯫ ꯆꯤꯡꯂꯦꯟꯅ ꯃꯈꯨꯠ ꯐꯥꯗꯨꯅ ꯄꯥꯃꯦꯜꯗꯨ ꯃꯁꯥ ꯇꯞꯊꯍꯜꯂꯤ꯫ "ꯇꯞꯊꯈꯣ ꯄꯥꯃꯦꯜ, ꯐꯤꯡꯒꯠꯈꯤꯅꯨ꯫ ꯀꯩꯅ ꯐꯒꯦꯗꯣ ꯀꯨꯞꯅ ꯋꯥꯔꯤ ꯁꯥꯁꯤ꯫ ꯍꯥꯟꯅ ꯐꯤꯡꯒꯠꯄꯤꯔꯗꯤ ꯌꯥꯔꯔꯣꯏ꯫" ꯄꯥꯃꯦꯜ ꯁꯥꯎꯒꯠꯂꯛꯏ꯫ "ꯍꯤꯡꯗꯨꯅ ꯂꯩꯔꯝꯕꯗꯣ ꯑꯩꯉꯣꯟꯗ ꯁꯤꯟꯅꯕꯤꯌꯨ꯫ ꯁꯤꯗ ꯀꯨꯞꯅ ꯋꯥꯔꯤ ꯁꯥꯕ ꯍꯥꯏꯕ ꯑꯃ ꯑꯃꯨꯛ ꯂꯩꯇꯦ꯫ ꯃꯥ ꯑꯩꯒꯤ ꯂꯣꯏꯅꯕꯤꯅꯤ꯫ ꯑꯗꯨꯁꯨ ꯃꯆꯥ ꯑꯃ ꯂꯩꯔꯕ꯫ ꯍꯧꯖꯤꯛꯇꯤ ꯐꯪꯂꯗꯤ ꯃꯃꯥꯗꯣ ꯑꯩꯉꯣꯟꯗ ꯁꯤꯟꯅꯕꯤꯌꯨ꯫" ꯆꯤꯡꯂꯦꯟꯅ, "ꯑꯗꯨ ꯃꯥꯗꯤ ꯑꯣꯏꯒꯗꯧ ꯃꯥꯟꯗ꯭ꯔꯦ꯫ ꯑꯩꯒꯤ ꯊꯥꯖꯕ ꯂꯩ꯫ ꯃꯥ ꯌꯨꯝꯁꯤꯗ ꯈꯣꯡ ꯊꯥꯡꯖꯤꯜꯂꯛꯑꯔꯣꯏ꯫" ꯄꯥꯃꯦꯜ ꯁꯥꯎꯅ, "ꯀꯔꯤꯒꯤ? ꯀꯗꯥꯏꯗ ꯂꯩꯔꯤꯕ ꯍꯧꯖꯤꯛꯅ? ꯃꯆꯥꯁꯤꯕꯨ ꯅꯨꯡꯁꯤꯗ꯭ꯔꯦ ꯑꯗꯨꯗꯤ?" ꯃꯥ ꯍꯧꯖꯤꯛ ꯌꯨꯝꯅꯥꯛ ꯁꯥꯒꯩ ꯑꯃꯗ ꯇꯤꯟꯗꯨꯅ ꯂꯩꯈ꯭ꯔꯦ꯫ ꯌꯨꯝꯁꯤꯗ ꯈꯣꯡ ꯊꯥꯡꯖꯤꯜꯂꯛꯑꯔꯣꯏ ꯍꯥꯏꯕꯁꯦ ꯑꯩ ꯀꯨꯞꯅ ꯈꯪꯂꯦ꯫" ꯄꯥꯃꯦꯜꯗꯣ ꯋꯥꯗꯨ ꯇꯥꯕꯗ ꯁꯣꯛ ꯆꯠꯈ꯭ꯔꯦ꯫ "ꯀꯩꯅꯣ ꯆꯤꯡꯂꯦꯟ, ꯅꯪꯅ ꯍꯥꯏꯁꯦ?" ꯆꯤꯡꯂꯦꯟꯒꯤ ꯉꯛꯁꯝꯒꯤ ꯖꯒꯥꯗꯨ ꯆꯦꯠꯅ ꯄꯥꯏꯈ꯭ꯔꯦ꯫ ꯆꯤꯡꯂꯦꯟ ꯅꯣꯛꯇꯨꯅ, "ꯅꯪꯅ ꯁꯥꯎꯔꯤꯗꯣ ꯁꯥꯎꯐꯝ ꯊꯣꯛꯏ꯫ ꯑꯗꯨꯕꯨ ꯃꯇꯤꯡ ꯐꯨꯗꯣꯛꯐꯝꯗꯣ ꯑꯣꯟꯅꯔꯦ ꯚꯥꯏ꯫" ꯄꯥꯃꯦꯜ ꯃꯁꯥꯗꯨ ꯚꯥꯞ ꯈꯪꯇꯥ ꯇꯥꯏ꯫ ꯄꯥꯏꯔꯝꯂꯤꯕ ꯃꯈꯨꯠꯇꯨ ꯊꯥꯗꯣꯛꯂꯒ, "ꯁꯣꯔꯤ, ꯁꯣꯔꯤ ꯚꯥꯏ꯫ It's okay. ꯑꯩ ꯑꯗꯨꯗ ꯀꯩꯁꯨ ꯈꯟꯗꯦ꯫ ꯅꯪ ꯁꯥꯎꯔꯤꯗꯣ ꯑꯗꯨ ꯍꯥꯟꯅ ꯑꯝꯇ ꯇꯞꯊꯈꯣ꯫" ꯄꯥꯃꯦꯜ ꯑꯁꯦꯡꯕ ꯃꯤꯅꯣꯛ ꯑꯃ ꯅꯣꯛꯂꯒ, "ꯑꯩ ꯁꯥꯎꯗ꯭ꯔꯦ꯫ ꯐꯈ꯭ꯔꯦ꯫ ꯀꯔꯤ ꯀꯝꯗꯧꯕ ꯋꯥ ꯃꯈꯥ ꯇꯥꯁꯤ꯫" ꯋꯥꯗꯨ ꯁꯥꯎꯗꯦ ꯍꯥꯏꯖꯕꯒꯤ ꯋꯥꯅꯤ꯫ ꯋꯥꯗꯨ ꯍꯥꯏꯕ ꯂꯣꯏꯕꯒ ꯃꯀꯣꯛꯇ ꯃꯈꯨꯠ ꯊꯝꯂꯒ ꯃꯈꯥꯗ ꯌꯦꯡꯗꯨꯅ ꯂꯩꯈ꯭ꯔꯦ꯫ ꯆꯤꯡꯂꯦꯟ ꯄꯥꯃꯦꯜꯒꯤ ꯃꯅꯝꯒꯟꯗ ꯄꯣꯞ ꯄꯣꯞ ꯊꯥꯗꯨꯅ, "ꯅꯪ ꯀꯩꯁꯨ ꯃꯥꯏꯟ ꯇꯧꯒꯅꯨ ꯑꯗꯨꯗ꯫ ꯆꯠꯈꯤꯕ ꯃꯥꯅ ꯆꯠꯈ꯭ꯔꯁꯨ ꯂꯩꯍꯧꯔꯤꯕ ꯅꯤꯡꯊꯦꯝꯒꯤ ꯈꯟꯁꯤ꯫ ꯍꯧꯖꯤꯛ ꯃꯊꯥ ꯁꯥꯔꯨꯗꯅ ꯄ꯭ꯔꯣꯕ꯭ꯂꯦꯝ ꯄꯨꯝꯅꯃꯛ ꯁꯣꯜꯕ ꯇꯧꯕ ꯉꯝꯃꯔꯣꯏ꯫ ꯃꯆꯥꯒꯤ ꯃꯤꯅꯨꯡꯁꯤ ꯈꯪꯗ꯭ꯔꯕ ꯃꯥꯗꯤ ꯂꯩꯖꯈ꯭ꯔꯁꯅꯨ ꯃꯥꯒꯤ ꯅꯨꯡꯉꯥꯏꯕ ꯂꯝꯕꯤꯗꯨꯗ꯫" ꯄꯥꯃꯦꯜ ꯍꯧꯖꯤꯛꯁꯨ ꯃꯃꯥꯏꯗꯨ ꯅꯣꯡꯈꯠꯂꯛꯇꯦ, ꯃꯊꯥ ꯁꯥꯅ ꯂꯩ꯫ ꯆꯤꯡꯂꯦꯟꯅ ꯍꯥꯏꯔꯤꯕ ꯄꯨꯝꯕ ꯃꯅꯥꯗ ꯆꯪꯈꯤꯗ꯭ꯔꯦ꯫ "ꯑꯩꯅ ꯀꯔꯤ ꯂꯥꯟꯈꯤꯕꯅꯣ ꯃꯥꯅ ꯁꯨꯃꯥꯏꯅ ꯇꯧꯔꯤꯁꯦ? ꯑꯩꯗꯤ ꯃꯪꯗ ꯐꯥꯎ ꯃꯪꯂꯨꯗꯕꯅꯤ꯫ ꯑꯗꯨꯕꯨ ꯑꯩ ꯉꯁꯤꯗꯤ ꯏꯆꯥ ꯅꯤꯡꯊꯦꯝꯒꯤ ꯈꯜꯂꯒ ꯃꯥꯕꯨꯗꯤ ꯌꯥꯝ ꯋꯥꯔꯣꯏ꯫" ꯄꯥꯃꯦꯜꯒꯤ ꯃꯊꯥ ꯁꯥꯕ ꯃꯑꯣꯡꯗꯨ ꯎꯔꯒ ꯆꯤꯡꯂꯦꯟꯗꯨ ꯅꯨꯡꯉꯥꯏꯇꯅ, "ꯌꯥꯔꯦꯁꯦ ꯚꯥꯏ, ꯋꯥꯈꯜ ꯍꯦꯟꯖꯤꯟꯅ ꯈꯜꯂꯒꯨꯝꯁꯤ꯫ ꯃꯤꯑꯣꯏꯕꯒꯤ ꯋꯥꯈꯜ ꯆꯦꯟꯕ ꯉꯝꯗꯕꯒꯤ ꯑꯁꯨꯛ ꯅꯨꯡꯁꯤꯕ ꯏꯆꯥꯁꯤꯐꯥꯎ ꯍꯨꯟꯗꯣꯛꯇꯨꯅ ꯆꯠꯈ꯭ꯔꯕꯅꯤ꯫" ꯄꯥꯃꯦꯜ ꯌꯦꯡꯂꯤꯕ ꯃꯤꯠꯌꯦꯡꯗꯨꯗꯒꯤ ꯑꯣꯟꯊꯣꯔꯛꯇꯦ꯫ "ꯅꯪꯅꯁꯨ ꯄꯪꯋꯥ ꯋꯥꯕꯤꯗꯅ ꯇꯧꯕꯤꯔꯦ꯫ ꯆꯞ ꯆꯥꯕ ꯂꯤꯈꯨꯟꯁꯨ ꯄꯨꯊꯣꯛꯄꯤꯔꯦ꯫ ꯑꯩ ꯅꯪꯒꯤ ꯂꯃꯟ ꯑꯃ ꯇꯣꯟꯁꯤꯜꯂꯦ ꯚꯥꯏ꯫" ꯆꯤꯡꯂꯦꯟ ꯅꯣꯛꯇꯨꯅ, "ꯍꯦ, ꯀꯩꯒꯤ ꯂꯃꯟꯅꯣ ꯁꯤꯗꯕꯣ? ꯑꯩꯅ ꯅꯪꯒꯤ ꯃꯇꯦꯡ ꯄꯥꯡꯗꯅ ꯀꯅꯥꯒꯤ ꯃꯇꯦꯡ ꯄꯥꯡꯗꯣꯔꯤꯕꯅꯣ? ꯅꯪꯁꯨ ꯑꯝꯇ ꯈꯜꯂ ꯌꯦꯡꯉꯨꯅꯦ꯫ ꯑꯁꯤꯕꯨ ꯋꯥ ꯑꯣꯏꯅ ꯉꯥꯡꯉꯤꯅꯦ꯫" ꯄꯥꯃꯦꯜ ꯆꯤꯡꯂꯦꯟꯗ ꯑꯣꯟꯁꯤꯜꯂꯛꯏ, ꯈꯖꯤꯛ ꯅꯣꯛꯁꯤꯟꯅꯔꯒ, "ꯅꯪ ꯊꯕꯛ ꯆꯤꯟꯗꯕ ꯅꯨꯃꯤꯠꯇ ꯀꯣꯏꯊꯣꯔꯛꯑꯣ ꯁꯤꯗ꯫ ꯅꯪꯗꯤ ꯑꯥꯗ ꯖꯤꯔꯤꯗꯗꯤ ꯆꯠꯂꯔꯣꯏꯗ꯭ꯔꯣ?" ꯆꯤꯡꯂꯦꯟꯅ, "ꯆꯠꯂꯤ, ꯃꯔꯛ ꯃꯔꯛꯇ꯫ ꯊꯣꯏꯅ ꯊꯕꯛ ꯂꯩꯇ꯭ꯔꯗꯤ ꯆꯠꯂꯨꯕꯩ ꯀꯥꯟꯅꯕꯁꯨ ꯂꯩꯇꯦꯗ꯫ ꯀꯨꯏꯔꯦꯀꯣ ꯑꯩꯈꯣꯏꯅ ꯁꯤꯗ ꯁꯦꯇꯜ ꯇꯧꯔꯒ ꯂꯩꯔꯛꯏꯁꯦ꯫ ꯁ꯭ꯋꯥꯏꯒꯤ ꯍꯋꯥ ꯅꯨꯡꯁꯤꯠꯁꯤꯗ ꯏꯁꯥꯁꯦ ꯏꯐꯥ ꯐꯥꯖꯤꯟꯕꯒꯨꯝ ꯇꯧꯈ꯭ꯔꯦ꯫ ꯑꯥꯗ ꯆꯠꯅꯤꯡꯕꯩ ꯏꯊꯤꯜꯒ ꯄꯣꯛꯈꯤꯗ꯭ꯔꯦ꯫" ꯄꯥꯃꯦꯜ ꯍꯧꯈꯤꯕ ꯋꯥꯔꯤꯗꯨ ꯆꯤꯡꯊꯣꯛꯆꯗꯨꯅ, "ꯑꯩꯈꯣꯏ ꯑꯅꯤ ꯖꯤꯔꯤꯗ ꯂꯩꯔꯛꯄ ꯃꯇꯝꯗꯣ ꯉꯔꯥꯡꯇ ꯑꯣꯏꯔꯕꯣꯏ ꯅꯤꯡꯉꯤ꯫ ꯆꯍꯤꯁꯦ ꯌꯥꯝ ꯀꯨꯏꯔꯛꯂꯦ꯫ ꯅꯨꯡꯁꯤꯗ꯭ꯔꯥ? ꯅꯍꯥꯟꯋꯥꯏ ꯁ꯭ꯀꯨꯜ ꯆꯠꯄ, ꯀꯣꯂꯦꯖ ꯆꯠꯄ, ꯂꯣꯏꯅ ꯐꯟ ꯐꯟ ꯆꯣꯡꯊꯣꯔꯛꯏ ꯃꯤꯠꯃꯥꯡꯁꯤꯗ꯫ ꯑꯩꯈꯣꯏ ꯑꯅꯤ ꯀꯁꯥꯔꯗ ꯉꯥꯎꯔꯛꯄ, ꯁꯤꯗ ꯂꯩꯈꯤꯕꯗꯩ ꯂꯣꯏꯅ ꯂꯥꯞꯅꯈꯤꯕꯒꯨꯝ ꯇꯧꯔꯦ꯫ ꯑꯥꯒꯤ ꯆꯤꯡ ꯄꯥꯠ ꯇꯨꯔꯦꯜ ꯎꯈꯤꯗꯕ ꯀꯨꯏꯔꯦ, ꯂꯣꯏꯅ ꯂꯥꯞꯅꯔꯦ꯫" ꯆꯤꯡꯂꯦꯟ ꯅꯣꯛꯑꯒ, "ꯅꯨꯡꯁꯤꯌꯦ ꯃꯇꯝꯗꯣ꯫ ꯅꯪ ꯑꯩꯁꯦ ꯐꯖꯅꯗꯤ ꯉꯥꯎꯔꯛꯄꯅꯦ꯫ ꯑꯗꯨꯕꯨ ꯀꯩꯗꯤ ꯎꯄꯥꯏ ꯂꯩ? ꯊꯕꯛꯅ ꯌꯥꯗꯕꯩ ꯁꯤꯗ ꯂꯩꯔꯤꯁꯤꯅꯤ꯫ ꯂꯨꯅ ꯇꯤꯟꯅꯔꯛꯄ ꯅꯪ ꯑꯩꯐꯥꯎ ꯁꯨꯝ ꯂꯥꯞꯅꯔꯛꯏꯁꯤꯅꯤ꯫ ꯁꯤꯒꯤ ꯃꯇꯨꯡ ꯀꯩ ꯑꯃꯨꯛ ꯑꯣꯏꯔꯛꯄ ꯑꯩ ꯈꯪꯗ꯭ꯔꯦ꯫ ꯑꯗꯣ ꯑꯥꯗ ꯄꯨꯟꯅ ꯆꯠꯂꯒ ꯑꯩꯈꯣꯏ ꯈꯨꯟꯒꯤ ꯃꯤꯒ ꯋꯥꯔꯤ ꯁꯥꯟꯅꯕ ꯍꯥꯏꯗꯨꯅꯤ꯫ ꯄꯨꯟꯅ ꯍꯦꯛ ꯆꯠꯂꯁꯦ, ꯕꯕꯥꯍꯣꯏꯁꯨ ꯌꯥꯎꯔꯒ꯫" ꯋꯥꯔꯤ ꯁꯥꯟꯅꯔꯤꯕꯗꯨꯒꯤ ꯈꯨꯗꯣꯡꯆꯥꯕ ꯂꯧꯔꯒ ꯄꯥꯃꯦꯜꯒꯤ ꯃꯄꯥ ꯕꯣꯕꯣꯅ ꯍꯩ ꯃꯍꯤ ꯒ꯭ꯂꯥꯁ ꯑꯃ ꯁꯦꯝꯗꯨꯅ ꯄꯨꯁꯤꯜꯂꯛꯏ꯫ ꯕꯣꯕꯣ ꯊꯣꯡꯖꯤꯜꯗꯒꯤ ꯅꯣꯛꯇꯨꯅ ꯆꯪꯉꯛꯏ꯫ "ꯏꯕꯨꯡꯉꯣ, ꯆꯤꯡꯂꯦꯟ ꯂꯥꯛꯑꯦ ꯍꯥꯏꯅ ꯏꯁꯨꯅ ꯇꯝꯃꯤ꯫ ꯅꯪ ꯗ꯭ꯌꯨꯇꯤ ꯆꯠꯄꯩ ꯋꯥꯔꯝꯒꯅꯤ꯫ ꯁꯤ ꯊꯛꯆꯜꯂꯨꯁꯦ꯫" ꯆꯤꯡꯂꯦꯟ ꯕꯣꯕꯣ ꯎꯔꯒ, "ꯕꯕꯥꯗꯤ ꯏꯀꯟ ꯀꯟꯅ ꯎꯏꯗ, ꯑꯅꯥ ꯑꯌꯦꯛꯀ ꯌꯥꯎꯗꯦꯀꯣ ꯍꯟꯗꯛ?" ꯕꯣꯕꯣ ꯒ꯭ꯂꯥꯁꯇꯨ ꯆꯤꯡꯂꯦꯟꯗ ꯄꯤꯅ ꯄꯤꯅ, "ꯑꯅꯥ ꯑꯌꯦꯛꯀ ꯌꯥꯎꯗꯦ ꯌꯥꯎꯗꯦ꯫ ꯑꯗꯨꯕꯨ ꯏꯃꯧꯒꯤ ꯑꯍꯥꯡꯕꯁꯤꯗꯤ ꯀꯅꯥꯅꯁꯨ ꯃꯍꯨꯠ ꯁꯤꯟꯕ ꯉꯝꯗ꯭ꯔꯦ꯫ ꯁꯤꯒꯤꯗꯃꯛ ꯋꯥꯈꯜ ꯈꯟꯕꯗ ꯑꯩꯁꯦ ꯂꯥꯏꯃꯟ ꯍꯧꯔꯕꯅꯦ꯫" ꯆꯤꯡꯂꯦꯟ ꯒ꯭ꯂꯥꯁꯇꯨ ꯂꯧꯔꯒ, "ꯀꯩꯁꯨ ꯊꯣꯏꯅ ꯈꯟꯕꯤꯔꯨꯅꯨꯗ ꯕꯕꯥ꯫ ꯍꯣꯔꯦꯟ ꯄꯥꯃꯦꯜꯒ ꯄꯨꯟꯅ ꯀꯩꯅ ꯐꯒꯦꯗꯣ ꯀꯨꯞꯅ ꯋꯥꯔꯤ ꯁꯥꯕꯤꯔꯣ꯫ ꯑꯩꯒꯤꯗꯤ ꯇꯝꯖꯐꯝ ꯊꯣꯛꯄꯗꯨꯗꯤ ꯇꯝꯖꯔꯝꯃꯕꯅꯤ꯫" ꯕꯣꯕꯣꯁꯨ ꯐꯝꯊꯗꯨꯅ ꯋꯥꯔꯤ ꯁꯥꯕ ꯍꯧꯔꯛꯏ꯫ "ꯅꯪꯗꯤ ꯖꯤꯔꯤꯗꯒ ꯆꯠꯇ꯭ꯔꯕꯅꯦ?" ꯆꯤꯡꯂꯦꯟꯅ, "ꯆꯠꯇ꯭ꯔꯦ꯫ ꯆꯠꯄꯨꯗꯤ ꯆꯠꯂꯨꯅꯦ꯫ ꯏꯃꯥꯒ ꯕꯕꯥꯒꯗꯤ ꯑꯥꯗ ꯂꯩꯒꯦ ꯍꯥꯏꯗꯅ ꯂꯩꯈ꯭ꯔꯦ꯫" "ꯏꯔꯝꯗꯝ ꯀꯥꯎꯊꯣꯛꯄ ꯐꯠꯇꯦꯀꯣ꯫ ꯏꯃꯧꯗꯨꯗ ꯂꯩꯔꯗꯤ ꯑꯩꯁꯨ ꯆꯠꯇꯧꯕꯅꯤ꯫ ꯃꯥ ꯌꯥꯎꯗꯅ ꯆꯠꯄꯗꯣ ꯃꯤꯅ ꯍꯪꯅꯔꯛꯇꯧ ꯃꯌꯥꯝꯗꯣ ꯑꯩ ꯍꯧꯖꯤꯛꯇꯒꯤ ꯎꯔꯦ꯫ ꯑꯗꯨꯅ ꯆꯠꯇꯕꯅꯤ꯫ ꯅꯣꯏꯗꯤ ꯈꯔ ꯈꯔ ꯆꯠꯄꯤꯌꯨꯀꯣ꯫" ꯆꯤꯡꯂꯦꯟꯁꯨ ꯌꯨꯝꯂꯣꯝꯒꯤ ꯋꯥꯔꯤ ꯈꯔ ꯁꯥꯟꯅꯔꯝꯂꯒ ꯆꯠꯂꯒꯦ ꯍꯥꯏꯗꯨꯅ ꯆꯠꯈ꯭ꯔꯦ꯫ ꯉꯥꯏꯍꯥꯛꯇꯪꯗꯨ ꯄꯨꯝꯆꯤꯛ ꯍꯦꯛ ꯆꯤꯛꯏ꯫ ꯄꯥꯃꯦꯜ ꯃꯄꯥꯗ ꯅꯤꯡꯉꯝꯗꯕꯒꯤ ꯃꯤꯠꯌꯦꯡ ꯑꯃ ꯌꯦꯡꯂꯒ, "ꯕꯕꯥ, ꯑꯥꯏꯁꯥ ꯂꯩꯔꯦ꯫ ꯃꯥ ꯁꯤꯗꯨꯅ ꯂꯩꯔꯝꯗ꯭ꯔꯦ ꯕꯕꯥ꯫" ꯕꯣꯕꯣ ꯃꯁꯥꯗꯨ ꯉꯛꯅ, "ꯍꯥ? ꯑꯩꯒꯤ ꯏꯃꯧ ꯀꯗꯥꯏꯗ ꯂꯩ ꯍꯥꯏꯒꯦ? ꯀꯩꯅꯣ ꯅꯪꯅ ꯏꯃꯧ ꯂꯩꯔꯦ ꯍꯥꯏꯔꯒ ꯅꯁꯥꯗꯣ ꯀꯞꯄꯤꯗꯦ?" ꯄꯥꯃꯦꯜꯅ, "ꯃꯥ ꯁꯤꯗ ꯂꯥꯛꯄ ꯌꯥꯔꯔꯣꯏ꯫ ꯕꯕꯥ, ꯅꯃꯧꯗꯣ ꯃꯤꯒꯤ ꯑꯣꯏꯈ꯭ꯔꯦ꯫" "ꯀꯩꯅꯣ ꯇꯣꯝꯕ, ꯅꯪꯅ ꯍꯥꯏꯔꯤꯗꯣ ꯍꯥ?" ꯕꯣꯕꯣꯗꯨ ꯒ꯭ꯌꯥꯟ ꯇꯥꯗꯅ ꯍꯧꯒꯠꯂꯛꯏ꯫ "ꯀꯩꯅꯣ ꯅꯪꯅ ꯇꯝꯃꯤꯕ ꯄꯥꯎꯁꯤꯕꯣ?" ꯄꯥꯃꯦꯜ ꯃꯄꯤꯗꯨ ꯇꯥꯔꯒ, "ꯃꯥꯗꯤ ꯃꯁꯥꯒꯤꯗ ꯈꯟꯗꯨꯅ ꯃꯤꯒꯤ ꯁꯥꯒꯩꯗ ꯇꯤꯟꯈ꯭ꯔꯦ ꯍꯥꯏꯌꯦ꯫ ꯂꯩꯍꯧꯔꯤꯕ ꯏꯆꯥ ꯅꯤꯡꯊꯦꯝꯒꯤ ꯀꯩꯁꯨ ꯈꯟꯗꯅ ꯃꯥꯗꯤ ꯆꯠꯈ꯭ꯔꯦ ꯕꯕꯥ꯫ ꯃꯥ ꯌꯥꯝ ꯐꯠꯇꯕ ꯅꯨꯄꯤꯅꯦ꯫" ꯍꯦꯛ ꯍꯦꯛ ꯀꯞꯊꯣꯔꯛꯂꯦ ꯄꯥꯃꯦꯜꯗꯨ꯫ ꯕꯣꯕꯣꯁꯨ ꯀꯞꯂꯤ꯫ ꯃꯪꯒꯨꯝꯂꯕ ꯊꯧꯗꯣꯛꯁꯤꯒꯤ ꯈꯜꯂꯒ ꯃꯥ ꯍꯧꯖꯤꯛꯁꯨ ꯊꯥꯖꯕ ꯉꯝꯗ꯭ꯔꯤ꯫ ꯑꯗꯨꯕꯨ ꯃꯆꯥꯒꯤ ꯃꯥꯏꯊꯣꯡꯗ ꯇꯥꯔꯤꯕ ꯑꯋꯥꯕꯒꯤ ꯃꯃꯤꯗꯨ ꯎꯔꯒ ꯃꯥ ꯇꯁꯦꯡꯅ ꯈꯪꯂꯤ, ꯍꯥꯏꯔꯤꯕ ꯋꯥꯁꯤ ꯑꯆꯨꯝꯕꯅꯤ ꯍꯥꯏꯕ꯫ "ꯑꯩꯒꯤ ꯏꯃꯧꯅꯕꯨ ꯑꯗꯨꯒꯨꯝꯕ ꯐꯠꯇꯕ ꯋꯥꯈꯜ? ꯑꯩ ꯊꯥꯖꯗꯦ꯫ ꯑꯩ ꯊꯥꯖꯔꯨꯗꯦ꯫ ꯑꯩꯒꯤ ꯏꯃꯧꯗꯤ ꯁꯅꯥꯅꯤ ꯈꯟꯅ ꯊꯝꯈꯤꯕꯅꯤ꯫ ꯑꯗꯨꯕꯨ ꯍꯧꯖꯤꯛꯇꯤ ꯄꯨꯝꯅꯃꯛ ꯃꯥꯡꯈ꯭ꯔꯦ꯫ ꯄꯨꯝꯅꯃꯛ ꯂꯣꯏꯈ꯭ꯔꯦ꯫" ꯕꯣꯕꯣꯁꯨ ꯄꯥꯃꯦꯜꯁꯨ ꯑꯅꯤꯃꯛ ꯀꯞꯂꯤ꯫ ꯄꯦꯟꯗꯕꯒꯤ ꯄꯦꯟꯗꯕ ꯉꯥꯛꯇꯅ ꯄꯤꯛ ꯊꯟꯈ꯭ꯔꯦ ꯏꯃꯨꯡꯗꯨ꯫ ꯍꯔꯥꯎꯕꯒꯤ ꯃꯃꯤ ꯑꯃꯠꯇ ꯇꯥꯕ ꯉꯝꯂꯣꯏꯗꯧꯔꯤ꯫ ꯅꯤꯡꯊꯦꯝꯁꯨ ꯃꯄꯥꯟꯗꯒꯤ ꯃꯄꯥꯒ ꯃꯄꯨꯒꯅ ꯁꯥꯟꯅꯔꯤꯕ ꯋꯥꯗꯨ ꯇꯥꯔꯒ ꯃꯆꯤꯟ ꯈꯨꯝꯗꯨꯅ ꯀꯞꯄꯤ ꯊꯣꯡꯖꯤꯜꯗꯨꯗ꯫ "ꯃꯃꯥ, ꯅꯪ ꯑꯩꯒꯤ ꯅꯥꯛꯇ ꯂꯥꯛꯑꯔꯣꯏꯗ꯭ꯔꯣ? ꯅꯪ ꯑꯩꯕꯨ ꯅꯨꯡꯁꯤꯗꯗꯨꯅ ꯃꯤꯒꯤ ꯃꯅꯥꯛꯇ ꯀꯩꯒꯤ ꯆꯠꯂꯤꯅꯣ? ꯃꯃꯥ, ꯅꯪ ꯌꯥꯝ ꯐꯠꯇꯦ꯫ ꯅꯣꯏ ꯀꯅꯥꯝꯇ ꯐꯠꯇꯦ꯫ ꯑꯩꯕꯨ ꯀꯩꯁꯨ ꯅꯨꯡꯁꯤꯗꯕꯅꯤ ꯅꯣꯏ꯫ ꯃꯃꯥ, ꯃꯃꯥ꯫" ꯅꯤꯡꯊꯦꯝꯗꯨ ꯈꯜꯂꯝꯕ ꯑꯁꯥ ꯄꯨꯝꯅꯃꯛ ꯀꯥꯏꯈ꯭ꯔꯦ꯫ ꯃꯃꯥ ꯂꯥꯛꯀꯅꯤ ꯍꯥꯏꯅ ꯍꯔꯥꯎꯅ ꯉꯥꯏꯖꯔꯛꯄ, ꯃꯃꯥꯅ ꯃꯥꯕꯨ ꯅꯨꯡꯁꯤꯅ ꯀꯣꯟꯕꯤꯔꯒꯅꯤ ꯈꯟꯅ ꯅꯣꯛꯇꯨꯅ ꯉꯥꯏꯖꯕ ꯄꯨꯝꯅꯃꯛ ꯑꯔꯦꯝꯕ ꯇꯥꯔꯦ꯫ ꯑꯁꯨꯛ ꯄꯤꯛꯂꯤꯕ ꯑꯉꯥꯡꯁꯤꯒꯤ ꯃꯐꯝꯗ ꯊꯣꯛꯍꯜꯂꯤꯕ ꯎꯍꯜꯂꯤꯕ ꯄꯨꯝꯕ ꯑꯇꯩ ꯀꯅꯥꯒꯤ ꯃꯔꯥꯜꯁꯨ ꯅꯠꯇꯦ꯫ ꯑꯣꯏꯖꯕꯗ ꯊꯤꯕ ꯃꯃꯥ ꯏꯕꯦꯝꯃ ꯑꯥꯏꯁꯥꯒꯤ ꯃꯔꯥꯜꯅꯤ꯫ ꯕꯣꯕꯣꯠ ꯇꯨꯃꯤꯟꯅ, "ꯌꯥꯔꯦꯁꯦ, ꯋꯥꯁꯦ ꯇꯨꯃꯤꯟꯅ ꯂꯣꯏꯁꯤꯟꯈ꯭ꯔꯁꯤ꯫ ꯆꯠꯈꯤꯕ ꯃꯥꯅ ꯆꯠꯈ꯭ꯔꯁꯨ ꯏꯁꯨꯁꯤꯒꯤ ꯈꯟꯗꯕ ꯌꯥꯕ꯭ꯔꯣ? ꯏꯁꯨ ꯇꯥꯅꯤ꯫ ꯅꯪ ꯀꯞꯀꯅꯨ, ꯏꯁꯨ ꯇꯥꯅꯤꯀꯣ꯫" ꯄꯥꯃꯦꯜ ꯃꯄꯤꯗꯨ ꯁꯠ ꯁꯠ ꯇꯩꯊꯣꯛꯏ꯫ ꯃꯃꯥꯏꯗꯨ ꯑꯣꯟꯊꯣꯔꯛꯄꯗꯗꯤ ꯅꯤꯡꯊꯦꯝꯗꯨ ꯃꯄꯤ ꯇꯥꯅ ꯀꯞꯂꯒ ꯇꯤꯉꯛ ꯇꯤꯉꯛ ꯌꯦꯡꯗꯨꯅ ꯂꯩꯔꯝꯃꯤ꯫ ꯃꯗꯨ ꯎꯕꯗ ꯃꯆꯥꯒꯤ ꯅꯥꯛꯇ ꯊꯨꯅ ꯆꯦꯟꯁꯤꯟꯗꯨꯅ, "ꯏꯆꯥ ꯀꯩꯗꯧꯔꯦ? ꯍꯥ? ꯏꯆꯥ ꯀꯩꯗꯧꯔꯒꯦ?" ꯅꯤꯡꯊꯦꯝ ꯈꯨꯝꯗꯦ, ꯇꯨꯃꯤꯟꯅ ꯂꯩ꯫ ꯂꯦꯞꯇꯨꯅ ꯂꯩꯔꯤꯕ ꯃꯄꯥꯒꯤ ꯃꯈ꯭ꯋꯥꯡꯗ ꯀꯣꯟꯁꯤꯟꯗꯨꯅ ꯂꯩꯈ꯭ꯔꯦ꯫ ꯃꯃꯥꯏꯗꯨ ꯈꯨꯝꯈ꯭ꯔꯦ꯫ ꯕꯣꯕꯣ ꯇꯧꯔꯤꯕ ꯃꯇꯧꯗꯨ ꯌꯦꯡꯕ ꯉꯝꯗ꯭ꯔꯦ꯫ ꯃꯁꯨꯒꯤ ꯃꯅꯥꯛꯇ ꯆꯪꯁꯤꯜꯂꯒ, "ꯏꯁꯨ ꯊꯣꯏꯕ, ꯀꯩꯒꯤ ꯀꯞꯄꯤꯅꯣ ꯏꯁꯨꯅ? ꯁꯦ, ꯑꯗꯨꯃꯥꯏ ꯇꯧꯅꯨ, ꯄꯨꯄꯨ ꯌꯦꯡꯕ ꯉꯝꯗꯦꯅꯦ꯫" ꯃꯄꯤꯗꯨꯁꯨ ꯁꯠ ꯁꯠ ꯇꯩꯊꯣꯛꯏ ꯕꯣꯕꯣꯗꯨ꯫ ꯃꯁꯨꯕꯨ ꯃꯄꯥꯗꯒꯤ ꯆꯤꯡꯊꯣꯛꯂꯒ, "ꯀꯩꯒꯤ ꯏꯁꯨꯅ ꯀꯞꯄꯤꯕꯅꯣ? ꯄꯨꯄꯨꯒ ꯕꯕꯥꯒ ꯆꯥꯎꯊꯣꯛ ꯆꯥꯎꯅ ꯂꯩꯔꯤꯁꯤꯗꯤ꯫ ꯏꯁꯨꯒꯤ, ꯏꯁꯨ ꯀꯞꯄ ꯌꯥꯗꯦ꯫ ꯁꯦ, ꯀꯞꯄ ꯇꯣꯛꯎ꯫" ꯅꯤꯡꯊꯦꯝꯒꯤ ꯃꯃꯥꯏꯗ ꯍꯟꯅ ꯍꯟꯅ ꯃꯄꯤ ꯇꯩꯊꯣꯛꯄꯤ꯫ ꯇꯦꯟꯖꯤꯡꯅ, "ꯅꯍꯥꯟꯒꯤꯗꯣ ꯀꯣꯜ ꯑꯃꯨꯛ ꯇꯧꯗ꯭ꯔꯕꯣ?" ꯍꯦꯟꯖꯥꯅ, "ꯇꯧꯔꯛꯈꯤꯗ꯭ꯔꯦ꯫ ꯅꯍꯥꯟ ꯉꯥꯡꯈꯤꯕꯗꯨꯅ ꯑꯣꯏꯈ꯭ꯔꯕ ꯃꯥꯜꯂꯦ꯫" ꯇꯦꯟꯖꯤꯡ ꯃꯤ ꯎꯁꯤꯠꯇꯅ ꯅꯣꯛꯏ꯫ "ꯑꯗꯨꯃꯥꯏ ꯈꯔ ꯈꯔꯁꯨ ꯇꯧꯗꯣꯅꯦ, ꯅꯠꯇ꯭ꯔꯗꯤ ꯌꯥꯏ ꯈꯪꯗꯅ ꯁꯨꯝ ꯍꯦꯟꯖꯤꯜꯂꯛꯇꯣꯏꯕ꯫" "ꯑꯗꯨ ꯗꯗꯥ꯫" "ꯍꯥꯏꯌꯨ ꯀꯩꯅꯣ?" "ꯑꯉꯥꯡ ꯑꯃꯁꯨ ꯄꯥꯏꯍꯜꯂꯛꯏ꯫ ꯑꯉꯥꯡꯗꯣ ꯀꯞꯄꯒ ꯃꯃꯥ ꯀꯥꯏꯅ ꯀꯧꯔꯛꯏ꯫ ꯑꯩ ꯃꯥꯒꯤ ꯃꯈꯣꯜ ꯇꯥꯔꯒ ꯏꯁꯥꯗ ꯅꯨꯡꯉꯥꯏꯇꯕ ꯑꯃꯗꯤ ꯄꯣꯛꯏ꯫ ꯈꯪꯗꯦ, ꯑꯩ ꯁꯨꯝ ꯍꯥꯏꯕꯅꯤꯀꯣ, ꯂꯥꯟꯅ ꯈꯟꯅꯣꯕ꯫" ꯇꯦꯟꯖꯤꯡꯁꯨ ꯅꯣꯛꯂꯝꯕ ꯃꯤꯅꯣꯛꯇꯣ ꯍꯟꯖꯤꯟꯈ꯭ꯔꯒ, "ꯂꯥꯟꯅ ꯈꯟꯅꯤꯡꯉꯥꯏ ꯃꯆꯥꯛ ꯂꯩꯇꯦ꯫ ꯀꯩꯀꯩꯗꯤ ꯍꯥꯏꯔꯛꯑꯦ?" ꯍꯦꯟꯖꯥ ꯇꯞꯅ, "ꯃꯃꯥ, ꯅꯪ ꯂꯥꯛꯑꯣ꯫ ꯃꯃꯥ, ꯅꯪ ꯍꯜꯂꯛꯑꯣ" ꯍꯥꯏꯅ ꯐꯣꯟꯗꯨꯗ ꯀꯞꯄꯦ꯫ ꯑꯇꯩ ꯑꯍꯦꯟꯕꯗꯤ ꯀꯩꯁꯨ ꯍꯥꯏꯔꯛꯇꯦ꯫ ꯈꯨꯗꯛꯇꯨꯗ ꯑꯩꯁꯨ ꯃꯤ ꯎꯁꯤꯠꯇꯕ ꯃꯥꯜꯂꯨꯕꯩ ꯗꯗꯥꯅ ꯉꯥꯡꯍꯟꯈꯤꯕꯗꯨꯅꯤ꯫ ꯑꯗꯣ ꯊꯦꯡꯅ ꯇꯨꯝꯃꯀꯥꯟꯗ ꯑꯩꯁꯨ ꯋꯥꯈꯜ ꯃꯌꯥꯝ ꯈꯜꯂꯤ꯫ ꯀꯣꯟꯅ ꯌꯥꯝ ꯅꯨꯡꯉꯥꯏꯔꯛꯇ꯭ꯔꯦ꯫" ꯇꯦꯟꯖꯤꯡ ꯍꯦꯟꯖꯥꯎꯕꯨ ꯊꯦꯝꯖꯤꯟꯕꯤꯔꯛꯏ꯫ "ꯀꯩꯁꯨ ꯈꯜꯂꯨꯅꯨꯁꯦ꯫ ꯐꯣꯟ ꯍꯥꯏꯁꯤꯗꯤ ꯐꯣꯟꯅꯤ꯫ ꯃꯤ ꯑꯣꯟꯅꯔꯝꯕꯒꯨꯝꯕꯁꯨ ꯌꯥꯏ꯫ ꯅꯠꯇ꯭ꯔꯒ ꯅꯝꯕꯔꯗꯣ ꯑꯣꯟꯅ ꯇꯩꯅ ꯆꯠꯈꯤꯗꯅ ꯅꯪꯉꯣꯟꯗ ꯇꯥꯁꯤꯜꯂꯛꯄ ꯑꯃ꯫" ꯋꯥꯗꯨ ꯊꯩꯗꯣꯛꯈ꯭ꯔꯦ ꯇꯦꯟꯖꯤꯡꯅ꯫ ꯍꯦꯟꯖꯥꯅ, "ꯀꯩ ꯆꯥꯁꯤꯒꯦ?" ꯇꯦꯟꯖꯤꯡꯅ, "ꯑꯩ ꯀꯩꯝ ꯆꯥꯅꯤꯡꯗꯦꯗ꯫ ꯅꯪ ꯆꯥꯅꯤꯡꯕꯗꯣ ꯁꯨꯝ ꯀꯧꯔ ꯆꯥꯎ꯫" ꯍꯦꯟꯖꯥ ꯅꯣꯛꯑꯒ, "ꯑꯩ ꯈꯛ ꯀꯧꯔ ꯆꯥꯗꯣꯏꯕ? ꯗꯗꯥꯅ ꯌꯦꯡꯉ ꯂꯩꯗꯣꯏꯔꯥ ꯍꯥꯏꯁꯦ?" ꯁꯤ ꯍꯥꯏꯔꯒ ꯅꯣꯛꯇꯨꯅ ꯂꯩꯊꯣꯛꯈ꯭ꯔꯦ꯫ ꯇꯦꯟꯖꯤꯡ ꯃꯤꯅꯣꯛꯇꯣ ꯎꯔꯒ, "ꯍꯦꯟꯖꯥ, ꯅꯪꯁꯤ ꯅꯣꯛꯄꯗꯅ ꯍꯦꯟꯅ ꯔꯥꯁꯤ ꯂꯩ꯫ ꯑꯇꯣꯞꯄ ꯂꯝꯂꯥꯟꯕ ꯀꯅꯥꯗ ꯅꯪꯒꯤ ꯃꯤꯅꯣꯛꯁꯤ ꯅꯣꯛꯁꯤꯜꯂꯨꯅꯨꯀꯣ꯫" ꯍꯦꯟꯖꯥꯅ, "ꯑꯩꯒꯤ ꯃꯤꯅꯣꯛꯁꯤꯒꯤ ꯇꯣꯉꯥꯟꯕ ꯑꯈꯟꯅꯕ ꯃꯤꯑꯣꯏ ꯑꯃ ꯊꯝꯖꯈ꯭ꯔꯦ ꯗꯗꯥ꯫ ꯗꯗꯥꯗ ꯅꯣꯛꯄ ꯃꯤꯅꯣꯛꯀ ꯑꯇꯣꯞꯄꯗ ꯅꯣꯛꯄ ꯃꯤꯅꯣꯛꯀ ꯁꯨꯡꯃꯥꯟ ꯃꯥꯟꯅꯔꯣꯏ꯫" ꯇꯦꯟꯖꯤꯡ ꯊꯨꯅ, "ꯀꯩꯅꯣ? ꯅꯪ ꯑꯇꯣꯞꯄꯗ ꯀꯃꯥꯏ ꯅꯣꯛꯀꯦ? ꯅꯪ ꯊꯥꯖꯤꯜꯂꯛꯄꯗꯅꯦ ꯅꯌꯥ ꯇꯦꯛꯀꯅꯤ ꯉꯁꯤ꯫" ꯃꯈꯨꯠꯇ ꯊꯥꯡꯒꯠꯄ ꯍꯧꯔꯛꯏ꯫ ꯍꯦꯟꯖꯥ ꯃꯃꯥꯏꯗꯣ ꯍꯥꯏꯐꯦꯠ ꯈꯨꯝꯃꯒ, "ꯑꯁ, ꯄꯥꯅꯤ, ꯊꯥꯔꯛꯀꯅꯨ ꯑꯩ ꯍꯥꯏꯒꯦꯕ꯫" ꯇꯦꯟꯖꯤꯡ ꯃꯈꯨꯠꯇ ꯊꯥꯡꯗꯈ꯭ꯔꯦ꯫ ꯑꯀꯣꯏꯕꯗ ꯐꯝꯂꯝꯕ ꯃꯌꯥꯝꯗꯣ ꯑꯅꯤꯗꯨ ꯇꯝꯅ ꯌꯦꯡꯉꯛꯏ꯫ ꯍꯦꯟꯖꯥ ꯀꯣꯏꯅ ꯑꯃꯨꯛꯇ ꯌꯦꯡꯉꯤ, ꯇꯞꯅ ꯃꯇꯤꯟ ꯌꯣꯠꯊꯔꯒ, "ꯃꯤ ꯃꯥꯡꯗ ꯏꯀꯥꯏꯗ ꯃꯥꯜꯂꯦ꯫ ꯀꯩꯒꯤ ꯏꯀꯥꯏꯗꯣꯏꯕ? ꯑꯩꯒꯤ ꯊꯋꯥꯏꯗ ꯐꯨꯖꯕꯕꯣ?" ꯍꯦꯟꯖꯥ ꯅꯣꯛꯁꯤꯟꯅꯔꯒ, "ꯑꯗꯣ ꯃꯇꯥꯡ ꯆꯥꯗꯦꯕ ꯗꯗꯥꯏꯗꯣ꯫ ꯃꯤꯉꯣꯟꯗ ꯅꯣꯛꯄ ꯃꯤꯅꯣꯛꯇꯤ ꯆꯨꯝꯅ ꯁꯨꯝ ꯅꯣꯛꯄꯅꯤ꯫ ꯗꯗꯥꯗ ꯅꯣꯛꯄ ꯃꯤꯅꯣꯛꯅ ꯀꯩ ꯑꯣꯏꯔꯝꯗꯧ ꯃꯥꯜꯂꯦ?" "ꯈꯪꯗꯦ ꯍꯥꯏꯔꯣ꯫" ꯅꯣꯛꯇꯨꯅ ꯇꯥꯗꯧꯒꯤ ꯉꯥꯏꯗꯨꯅ ꯂꯩꯈ꯭ꯔꯦ꯫ "ꯑꯗꯨꯕꯨꯔꯣ?" ꯃꯃꯤꯠꯇꯨ ꯅꯨꯡꯁꯤꯅ ꯇꯦꯟꯖꯤꯡꯗ ꯌꯦꯡꯉꯒ, "ꯗꯗꯥꯗ ꯅꯣꯛꯄ ꯃꯤꯅꯣꯛꯇꯤ ꯑꯩꯅ ꯍꯦꯟꯅ ꯅꯨꯡꯁꯤꯖꯔꯨꯕ ꯃꯤ ꯑꯣꯏꯇꯧꯔꯤꯔꯥ? ꯃꯤ ꯁꯨꯝꯕ ꯑꯃ ꯌꯥꯎꯅ ꯅꯣꯛꯅꯤꯡꯕ꯫ ꯑꯗꯨꯗ ꯗꯗꯥꯅ ꯅꯨꯡꯁꯤꯅ ꯌꯦꯡꯕꯩ ꯅꯨꯡꯁꯤꯅ ꯅꯣꯛꯄ ꯃꯤꯅꯣꯛ ꯆꯪꯉꯤꯅꯤ꯫" ꯇꯦꯟꯖꯤꯡ ꯃꯤꯠꯆꯤ ꯑꯃ ꯊꯛ ꯀꯞꯆꯤꯜꯂꯒ, "ꯍꯩꯔꯦꯅꯦ ꯋꯥ ꯉꯥꯡꯕꯗꯤ꯫ ꯅꯪꯅ ꯁꯨꯃꯥꯏ ꯁꯨꯝ ꯇꯧꯃꯟꯗꯅ ꯑꯩ ꯅꯪꯉꯣꯟꯗꯩ ꯂꯥꯞꯊꯣꯛꯄ ꯉꯝꯗꯦ꯫ ꯉꯝꯅꯦꯁꯨ ꯊꯥꯖꯗꯦ꯫ ꯊꯋꯥꯏ, ꯅꯪꯁꯦ ꯑꯩꯒꯤꯇ ꯑꯣꯏꯖꯒꯦꯀꯣ꯫" ꯃꯈꯨꯠꯇꯨ ꯂꯥꯝꯒꯦ ꯇꯧꯔꯛꯏ꯫ ꯍꯦꯟꯖꯥꯅ ꯐꯠ ꯀꯟꯊꯣꯛꯂꯒ, "ꯏꯔꯥꯡ ꯇꯧ ꯑꯣꯜꯂꯝꯃꯦ ꯅꯪ꯫ ꯃꯤ ꯃꯥꯡꯁꯤꯗ ꯑꯆꯣꯞꯄ ꯑꯣꯜꯂꯛꯀꯦ ꯇꯧꯋꯦ ꯅꯪ꯫" "ꯑꯩꯅ ꯑꯆꯣꯞꯄ ꯑꯣꯏꯔꯗꯤ ꯅꯪꯅ ꯑꯆꯣꯞꯄꯤ ꯑꯣꯏꯔꯦ꯫ ꯍꯩ, ꯑꯆꯣꯞꯄꯤ ꯅꯨꯡꯁꯤꯕꯤ꯫" ꯍꯦꯟꯖꯥ ꯃꯆꯤꯟ ꯄꯩꯊꯣꯛꯂꯒ, ꯇꯥꯅꯤꯡꯗꯦ ꯆꯣ꯫ ꯑꯗꯣ ꯊꯋꯥꯏ, ꯀꯩꯅꯣꯝ ꯍꯥꯏꯒꯦ, ꯅꯪ ꯁꯥꯎꯗꯤ ꯁꯥꯎꯔꯛꯀꯅꯨꯀꯣ꯫" "ꯁꯥꯎꯔꯣꯏ, ꯍꯥꯏꯌꯨ ꯗꯗꯥ꯫" "ꯑꯦꯁꯤꯇꯥꯗꯣ ꯅꯍꯥꯟ ꯌꯨꯝꯗ ꯂꯥꯛꯑꯝꯕꯩ ꯋꯥꯅꯦ꯫" "ꯑꯦꯁꯤꯇꯥ ꯍꯥꯏꯗꯤ ꯀꯅꯥꯅꯣ?" "ꯃꯔꯛ ꯑꯃ ꯑꯩꯒ ꯈꯪꯅꯔꯝꯕ ꯅꯨꯄꯤꯅꯤ꯫" ꯍꯦꯟꯖꯥꯗꯨ ꯁꯥꯎꯅ, "ꯑꯩ ꯂꯩꯅ ꯂꯩꯅ ꯅꯪꯅ ꯑꯇꯣꯞꯄ ꯅꯨꯄꯤ ꯀꯣꯏꯔꯝꯕꯗꯣ ꯑꯩ ꯗꯗꯥꯕꯨ ꯍꯥꯠꯅꯤꯡꯕꯅꯦ꯫ ꯅꯍꯥꯟꯃꯨꯛ ꯒꯥꯔꯤꯗꯒ ꯍꯥꯞꯄ ꯄꯨꯈꯤꯕꯗꯨꯔꯣ?" ꯇꯦꯟꯖꯤꯡꯅ, "ꯑꯁ, ꯏꯀꯥꯏꯌꯦ, ꯑꯗꯨꯃꯥꯏ ꯍꯥꯏꯔꯛꯀꯅꯨ꯫ ꯍꯧꯖꯤꯛꯇꯤ ꯂꯣꯏꯅꯈ꯭ꯔꯦ꯫ ꯃꯥꯒ ꯑꯩꯒ ꯆꯦꯞꯇꯔ ꯀ꯭ꯂꯣꯁ꯫" "ꯑꯗꯨꯛ ꯅꯨꯡꯁꯤꯅꯔꯝꯃꯒ ꯀꯃꯥꯏ ꯆꯦꯞꯇꯔ ꯀ꯭ꯂꯣꯁ ꯑꯣꯏꯈ꯭ꯔꯤꯅꯣ? ꯃꯔꯝ ꯍꯥꯏꯔꯣ, ꯑꯩꯁꯨ ꯇꯥꯒꯦ꯫" "ꯑꯋꯣꯛꯄ ꯅꯨꯄꯤ ꯅꯠꯇꯦꯗ, ꯑꯩꯒ ꯈꯪꯅ ꯈꯪꯅꯅ ꯑꯩꯒ ꯍꯦꯛ ꯏꯃꯥꯟꯅꯕꯒ ꯀꯣꯏꯅꯕ ꯉꯝꯕ ꯅꯨꯄꯤꯅꯦꯗꯣ꯫" "ꯈꯪꯗꯦ ꯗꯗꯥ, ꯑꯩꯗꯤ ꯗꯗꯥꯅ ꯑꯩꯕꯨ ꯅꯨꯡꯁꯤꯕꯤꯔꯛꯅꯕ ꯇꯧꯕꯁꯨ ꯍꯩꯇꯦ꯫ ꯅꯪꯕꯨ ꯀꯔꯤ ꯋꯥꯍꯩ ꯍꯥꯏꯔꯒ ꯁꯨꯝꯗꯨꯅ ꯊꯝꯒꯅꯤꯁꯨ ꯈꯪꯗꯦ꯫ ꯑꯩꯒꯤ ꯑꯊꯣꯏꯕ ꯃꯒꯨꯟꯅ ꯗꯗꯥꯕꯨ ꯐꯥꯖꯤꯟꯗꯨꯅ ꯑꯩꯕꯨ ꯅꯨꯡꯁꯤꯅꯅꯕꯗ ꯍꯣꯠꯅꯒꯦꯁꯨ ꯑꯩ ꯈꯟꯈꯤꯕ ꯂꯩꯇꯦ꯫ ꯑꯗꯨꯕꯨ ꯑꯩꯅ ꯗꯗꯥꯕꯨ ꯅꯨꯡꯁꯤꯖꯕꯁꯦ ꯇꯞꯅ ꯇꯞꯅ ꯃꯌꯦꯛ ꯁꯦꯡꯂꯛꯈꯤꯅꯤ꯫ ꯑꯩꯒꯤ ꯑꯁꯦꯡꯕ ꯗꯗꯥꯕꯨ ꯅꯨꯡꯁꯤꯕꯒꯤ ꯃꯁꯛꯁꯦ ꯃꯇꯝ ꯑꯃꯗꯗꯤ ꯁꯣꯏꯗꯅ ꯅꯪꯁꯨ ꯈꯪꯉꯛꯀꯅꯤ꯫" ꯇꯦꯟꯖꯤꯡ ꯅꯨꯡꯁꯤꯅ ꯌꯦꯡꯂꯒ, "ꯅꯪꯅ ꯑꯩꯕꯨ ꯅꯨꯡꯁꯤꯅꯕ ꯍꯣꯠꯅꯗ꯭ꯔꯕꯁꯨ ꯅꯪꯒꯤ ꯅꯋꯣꯡ ꯈꯖꯤꯛꯅ ꯑꯩꯅ ꯅꯪꯕꯨ ꯅꯨꯡꯁꯤꯅꯕꯒꯤ ꯃꯆꯥꯛ ꯑꯣꯏꯍꯟꯈ꯭ꯔꯦ꯫ ꯑꯇꯣꯞꯄ ꯂꯝꯂꯥꯟꯕꯤꯗꯩ ꯐꯪꯒꯗꯕ ꯃꯤꯅꯨꯡꯁꯤ ꯄꯨꯝꯕ ꯅꯪꯉꯣꯟꯗꯒꯤ ꯂꯣꯏꯅ ꯐꯪꯉꯤ꯫ ꯑꯩꯅ ꯋꯥꯁꯛꯂꯤꯁꯤꯅꯤ, ꯑꯇꯩ ꯀꯅꯥꯁꯨ ꯑꯩ ꯍꯟꯅ ꯌꯦꯡꯂꯣꯏ꯫" "ꯋꯥꯁꯛ ꯄꯪꯁꯛ ꯁꯛꯄꯁꯦ ꯐꯠꯇꯦꯀꯣ꯫ ꯃꯊꯪ ꯁꯨꯃꯥꯏ ꯇꯧꯕꯤꯅꯨ, ꯑꯩ ꯅꯨꯡꯉꯥꯏꯇꯦꯕ꯫ ꯑꯗꯨꯏ ꯁꯔꯨꯛ ꯇꯧꯗꯧꯕ ꯗꯗꯥꯅ ꯇꯧꯕꯤꯗ꯭ꯔ ꯂꯣꯏꯔꯦ꯫ ꯊꯃꯣꯏ ꯑꯅꯤꯅ ꯄꯨꯛꯆꯦꯜ ꯁꯦꯡꯅꯕꯗꯨꯅꯦ ꯃꯔꯨꯗꯤ꯫" ꯅꯨꯃꯤꯠ ꯈꯔꯅꯤ ꯍꯧꯈ꯭ꯔꯦ꯫ ꯂꯩꯕꯥꯛꯀꯤ ꯏꯔꯥꯡ ꯃꯔꯛꯁꯤꯗ ꯖꯦꯝꯁ ꯃꯊꯟꯇ ꯀꯅꯥꯁꯨ ꯈꯪꯍꯟꯗ ꯒꯥꯔꯤ ꯊꯧꯗꯨꯅ ꯂꯥꯛꯏ꯫ "ꯍꯦ, ꯅꯣꯏ ꯀꯩ ꯂꯩ?" "ꯕꯣꯁ, ꯑꯩꯈꯣꯏ ꯂꯥꯡꯒꯣꯜ ꯇꯥꯋꯔ ꯍꯦꯛ ꯃꯅꯥꯛꯀꯤꯗꯨꯗ꯫ ꯑꯩ ꯌꯧꯔꯛꯀꯅꯤ ꯃꯤꯅꯤꯠ 5ꯒꯤ ꯃꯇꯨꯡꯗ꯫ ꯊꯝꯃꯣ꯫" ꯐꯣꯟꯗꯨ ꯊꯝꯂꯒ ꯑꯆꯤꯛꯄ ꯃꯐꯝꯗꯨꯗ ꯒꯥꯔꯤꯗꯨ ꯊꯧꯖꯤꯜꯂꯛꯏ꯫ ꯀꯅꯥꯁꯨ ꯆꯠꯅ ꯊꯣꯛꯅꯕ ꯎꯗ꯭ꯔꯤ ꯃꯐꯝꯗꯨ꯫ ꯒꯥꯔꯤꯒꯤ ꯂꯥꯏꯠꯇꯩ ꯎꯔꯤꯕ ꯑꯍꯤꯡꯒꯤ ꯇꯨꯃꯤꯠ ꯀꯥꯡꯁꯤꯡꯗꯨ ꯅꯠꯇꯅ꯫ ꯍꯥꯏꯔꯛꯂꯤꯕ ꯃꯐꯝꯗꯨ ꯌꯧꯔꯛꯂꯦ꯫ ꯒꯥꯔꯤꯗꯒꯤ ꯊꯨꯅ ꯀꯨꯝꯊꯔꯛꯇꯨꯅ ꯂꯩꯔꯤꯕ ꯃꯐꯝꯗꯨꯗ ꯆꯪꯁꯤꯜꯂꯤ꯫ ꯑꯃꯟꯕ ꯀꯥꯏꯔꯕ ꯕꯤꯜꯗꯤꯡ ꯑꯃꯗꯅꯤ꯫ ꯆꯪꯐꯝꯗꯨ ꯏꯁꯣꯡ ꯁꯣꯡꯏ꯫ ꯇꯤꯡꯈꯪ ꯄꯥꯟꯕ ꯅꯥꯄꯤꯁꯤꯡꯅ ꯏꯀꯣꯏ ꯀꯣꯏꯁꯤꯟꯗꯨꯅ ꯂꯩ꯫ ꯀꯅꯥꯁꯨ ꯃꯐꯝꯁꯤ ꯈꯪꯗꯦ, ꯖꯦꯝꯁꯀꯤ ꯑꯔꯣꯠꯄ ꯃꯐꯝꯅꯤ꯫ ꯁꯣꯔꯣꯛꯇꯒꯤ ꯂꯩꯔꯤꯕ ꯕꯤꯜꯗꯤꯡꯁꯦ ꯏꯔꯥꯏ ꯂꯥꯏꯅ ꯎꯕ ꯐꯪꯗꯦ꯫ ꯑꯗꯨꯅꯁꯨ ꯑꯔꯣꯟ ꯑꯊꯨꯞꯀꯤ ꯂꯥꯡꯗ ꯀꯅꯥꯁꯨ ꯈꯪꯕ ꯉꯝꯗꯕꯅꯤ꯫ ꯁꯨꯝ ꯆꯪꯂꯛꯄꯅ, "ꯑꯩ ꯂꯥꯛꯑꯦ, ꯅꯈꯣꯏ ꯀꯅꯥꯅꯣ ꯑꯝꯇ ꯊꯣꯛꯂꯛꯑꯣ꯫" "ꯍꯣꯏ ꯁꯥꯔ꯫" ꯀꯨꯏꯅ ꯀꯥꯟꯅꯗꯦ, ꯃꯁꯥ ꯃꯎ ꯋꯥꯡ ꯆꯥꯎꯔꯕ ꯅꯨꯄꯥ ꯑꯅꯤꯈꯛ ꯊꯣꯛꯂꯛꯇꯨꯅ ꯂꯦꯞꯄꯤ꯫ ꯕ꯭ꯂꯦꯛ ꯀꯂꯔꯒꯤ ꯐꯨꯔꯤꯠ ꯂꯤꯠꯂꯤ, ꯃꯔꯨ ꯁꯤꯠ ꯅꯥꯟꯅ ꯀꯣꯛꯏ꯫ ꯃꯁꯥꯗꯣ ꯖꯤꯝ ꯁꯥꯟꯅꯕꯒꯤ ꯃꯔꯩ ꯃꯔꯩ ꯇꯥꯁꯤꯜꯂꯤ꯫ ꯖꯦꯝꯁ ꯎꯕꯗ ꯊꯨꯅ ꯆꯦꯟꯁꯤꯜꯂꯛꯇꯨꯅ ꯅꯣꯜꯂꯨꯛꯄ ꯃꯥꯟꯅ ꯔꯦꯁꯄꯦꯛ ꯑꯃ ꯎꯠꯂꯛꯏ꯫ "ꯕꯣꯁ꯫" ꯖꯦꯝꯁꯅ, "ꯂꯩꯍꯧꯔꯕ꯭ꯔꯥ?" ꯅꯨꯄꯥ ꯑꯅꯤꯗꯨ ꯆꯞ ꯃꯥꯟꯅꯅ, "ꯂꯩꯍꯧꯔꯦ ꯕꯣꯁ꯫" ꯖꯦꯝꯁꯅ, "ꯁꯤꯗꯥꯔꯠ ꯀꯥꯏ ꯂꯩ? ꯁꯤꯗ ꯂꯩꯕ꯭ꯔꯥ?" "ꯁꯥꯔ, ꯃꯥ ꯉꯁꯤ ꯂꯥꯛꯇ꯭ꯔꯦ꯫ ꯍꯌꯦꯡ ꯉꯟꯇꯥꯅ ꯃꯔꯣꯜ ꯍꯥꯏꯔꯛꯂꯒꯦ ꯍꯥꯏꯔꯦ꯫ ꯃꯥꯒꯤ ꯑꯔꯣꯟꯕ ꯕꯤꯖꯤꯅꯦꯁꯇꯨꯒꯤ ꯃꯣꯔꯦꯗ ꯂꯩ ꯍꯥꯏꯅ ꯅꯨꯡꯗꯥꯡꯋꯥꯏꯔꯝꯗ ꯍꯥꯏꯔꯛꯈꯤꯕꯅꯤ꯫" ꯖꯦꯝꯁ ꯃꯉꯛꯇꯨ ꯏꯜꯂꯒ ꯁꯥꯏꯟ ꯇꯧꯔꯛꯏ꯫ "ꯑꯩꯅ ꯁꯤꯟꯈꯤꯕ ꯊꯕꯛꯇꯣ ꯃꯥ ꯃꯄꯨꯡ ꯐꯥꯅ ꯂꯣꯏꯁꯤꯟꯈ꯭ꯔꯕ꯭ꯔꯥ?" "ꯁꯥꯔ, ꯑꯗꯨꯗꯤ ꯑꯩꯈꯣꯏ ꯈꯪꯖꯗ꯭ꯔꯦ꯫ ꯌꯥꯔꯗꯤ ꯁꯥꯔꯅ ꯑꯣꯏꯅ ꯍꯪꯕꯤꯌꯨ꯫ ꯑꯩꯈꯣꯏ ꯃꯉꯣꯟꯗ ꯍꯪꯕꯁꯦ ꯅꯨꯡꯉꯥꯏꯇꯦ꯫ ꯃꯔꯝꯗꯤ ꯈꯤꯇꯪ ꯋꯥꯁꯦ ꯁꯪꯒꯠꯅꯕꯒ ꯃꯥꯒꯤ ꯂꯥꯏꯁꯦꯟꯁ ꯒꯟꯗꯣ ꯃꯊꯧ ꯍꯦꯛꯇ ꯍꯧꯔꯛꯀꯦ ꯇꯧꯏ꯫" ꯖꯦꯝꯁ ꯅꯣꯛꯂꯒ, "ꯃꯥ ꯈꯔ ꯐꯤꯡꯕꯅꯦ꯫ ꯑꯗꯨꯕꯨ ꯑꯩꯅ ꯍꯥꯏꯕꯗꯤ ꯌꯥꯕꯅꯦ꯫ ꯑꯩꯒꯤ ꯋꯥ ꯑꯃꯇ ꯃꯥꯅ ꯍꯦꯛꯇꯣꯛꯄ ꯉꯝꯂꯣꯏ꯫ ꯃꯔꯝꯗꯤ ꯃꯥꯒꯤꯁꯨ ꯑꯆꯧꯕ ꯑꯁꯣꯏꯕ ꯑꯃ ꯂꯩꯈ꯭ꯔꯦ ꯃꯃꯥꯡꯗ꯫ ꯑꯗꯨ ꯑꯩ ꯈꯪꯉꯦ꯫ ꯀꯅꯥꯅꯁꯨ ꯈꯪꯗꯕꯅꯦ꯫ ꯄꯨꯊꯣꯛꯅꯔꯕꯗꯤ ꯃꯥ ꯁꯤꯕ ꯌꯥꯅ ꯂꯩ꯫ ꯑꯁꯨꯛ ꯀꯨꯏꯕꯁꯦ ꯃꯔꯥꯜ ꯄꯨꯝꯅꯃꯛ ꯑꯩꯅ ꯀꯨꯞꯁꯤꯟꯗꯨꯅ ꯊꯝꯕꯅꯤ꯫ ꯑꯩꯒꯤ ꯀꯣꯂꯦꯖ ꯂꯥꯏꯐꯀꯤ ꯐ꯭ꯔꯦꯟꯅꯤ꯫ ꯀꯨꯏꯔꯦ ꯑꯩꯒꯤ ꯑꯔꯣꯟꯕ ꯊꯕꯛꯁꯤꯗ ꯃꯥ ꯃꯁꯥꯅ ꯌꯥꯅ ꯈꯣꯡ ꯊꯥꯡꯖꯤꯜꯂꯛꯈꯤꯕ꯫ ꯑꯩꯒꯤ ꯑꯆꯧꯕ ꯊꯕꯛ ꯄꯨꯝꯅꯃꯛ ꯃꯥꯅ ꯆꯥꯎꯅ ꯃꯥꯌꯣꯛꯅꯕꯅꯤ꯫ ꯍꯟꯗꯛꯀꯤꯁꯤꯁꯨ ꯃꯥꯅ ꯍꯣꯠꯅꯒꯗꯧꯔꯤꯕꯅꯤ꯫" ꯅꯨꯄꯥ ꯑꯅꯤꯗꯨꯅ, "ꯑꯩꯈꯣꯏ ꯃꯨꯟꯅ ꯈꯪꯖꯩ ꯁꯥꯔ꯫" ꯖꯦꯝꯁ ꯃꯈꯥ ꯇꯥꯅ ꯍꯥꯏꯔꯛꯏ, "ꯃꯁꯥꯗ ꯇꯦꯟꯁꯟ ꯂꯩꯕ ꯌꯥꯗꯕꯅꯤ꯫ ꯑꯗꯨꯅ ꯈꯔ ꯐꯖꯅ ꯃꯥꯕꯨ ꯂꯣꯏꯅꯕ ꯇꯝꯃꯨ꯫ ꯅꯠꯇ꯭ꯔꯗꯤ ꯈꯨꯗꯣꯡꯊꯤꯕ ꯅꯪꯒꯅꯤ꯫" ꯑꯁꯨꯝꯅ ꯆꯪꯃꯤꯟꯅꯔꯛꯂꯤ ꯃꯐꯝꯗꯨꯗ, "ꯁꯤꯔꯥ ꯍꯨꯔꯥꯟꯕꯅꯤꯗꯣ?" ꯅꯨꯄꯥ ꯑꯅꯤꯗꯨ ꯃꯈꯣꯡ ꯃꯈꯨꯠ ꯄꯨꯟꯁꯤꯟꯗꯨꯅ ꯂꯩꯔꯤ꯫ ꯃꯃꯥꯏ ꯃꯃꯤꯠ ꯃꯆꯤ ꯂꯣꯏꯅ ꯄꯨꯟꯁꯤꯜꯂꯤ꯫ ꯂꯥꯎꯕ ꯉꯝꯒꯗꯕꯒꯤ ꯊꯧꯅꯥ ꯂꯩꯇ꯭ꯔꯦ꯫ ꯖꯦꯝꯁ ꯊꯨꯅ ꯆꯪꯁꯤꯟꯈ꯭ꯔꯒ ꯂꯩꯔꯤꯕ ꯅꯨꯄꯥ ꯑꯅꯤꯗꯨꯒꯤ ꯃꯁꯝꯗꯨ ꯇꯥꯞ ꯄꯥꯏꯈ꯭ꯔꯦ꯫ ꯈꯣꯟꯖꯦꯜꯗꯨ ꯌꯥꯝ ꯅꯤꯛꯅ, "ꯑꯩꯒꯤ ꯊꯕꯛꯇ ꯅꯈꯣꯏꯅꯤꯅ ꯑꯁꯨꯛ ꯌꯥꯝ ꯌꯦꯠꯂꯤꯁꯤ ꯀꯩꯅꯣ? ꯃꯃꯥꯡ ꯃꯃꯥꯡꯗ ꯑꯩꯅ ꯋꯥꯔꯅꯤꯡ ꯄꯤꯈ꯭ꯔꯕꯅꯤ꯫ ꯑꯗꯨꯕꯨ ꯅꯣꯏ ꯑꯅꯤ ꯑꯩꯒꯤ ꯋꯥꯗꯨ ꯊꯧꯁꯥꯗꯦ ꯇꯥꯛꯄꯅꯤ ꯅꯠꯇ꯭ꯔꯥ? ꯂꯩꯔꯤꯕ ꯃꯤꯁꯤꯡꯗꯨꯗ ꯑꯣꯟꯁꯤꯜꯂꯒ, "ꯍꯦ, ꯄꯨꯜꯂꯤꯕ ꯃꯆꯤꯟꯗꯨ ꯊꯥꯗꯣꯛꯎ, ꯃꯃꯤꯠꯁꯤꯁꯨ!" ꯌꯥꯝ ꯂꯥꯎꯅ ꯍꯥꯏꯔꯛꯄꯗꯨꯗ ꯖꯤꯟꯁ ꯁꯦꯠꯄꯤ, ꯒꯣꯛꯁ ꯎꯞꯄꯤ ꯅꯨꯄꯤ ꯑꯃ ꯊꯨꯅ ꯆꯦꯟꯁꯤꯟꯈ꯭ꯔꯒ ꯅꯨꯄꯥ ꯑꯅꯤꯗꯨꯒꯤ ꯃꯃꯤꯠ ꯃꯆꯤꯟꯗꯨ ꯂꯧꯊꯣꯛꯏ꯫ "ꯍꯥꯏꯔꯣ, ꯍꯥꯏꯔꯣ, ꯍꯧꯖꯤꯛ ꯅꯈꯣꯏ ꯑꯅꯤ ꯀꯩ ꯄꯥꯝꯃꯤꯕ?" ꯅꯨꯄꯥ ꯑꯅꯤꯗꯨ ꯃꯃꯤꯠꯇꯨ ꯍꯥꯡꯗꯣꯔꯛꯄꯗꯒꯤ ꯀꯨꯏꯅ ꯄꯨꯟꯁꯤꯜꯂꯨꯕꯩ ꯕ꯭ꯂꯔ ꯍꯥꯏꯐꯦꯠ ꯆꯠꯂꯤ꯫ ꯕ꯭ꯂꯔ ꯃꯔꯛꯇꯨꯗꯒꯤ ꯁꯥꯎꯅ ꯈꯌꯥ ꯆꯤꯛꯇꯨꯅ ꯂꯩꯔꯤꯕ ꯖꯦꯝꯁꯇꯨ ꯎꯔꯦ꯫ ꯃꯁꯥꯗꯨ ꯄꯥꯈꯠꯄ ꯑꯃꯗꯤ ꯐꯥꯎꯔꯦ꯫ "ꯍꯥꯏꯔꯣꯅꯦ ꯁꯥꯠ!" ꯖꯦꯝꯁꯇꯨ ꯈꯪꯂꯥꯎ ꯂꯥꯎꯔꯛꯏ꯫ ꯑꯅꯤꯗꯨ ꯄꯨꯂꯞ ꯈꯪꯕꯣꯏ ꯀꯩꯕꯣꯏ ꯃꯈꯣꯟꯗꯨ ꯅꯤꯛꯅ, "ꯑꯩꯈꯣꯏ ꯍꯥꯏꯖꯒꯦ ꯁꯥꯔ꯫" ꯖꯦꯝꯁ ꯈꯨꯗꯣꯝꯕꯤ ꯊꯤꯟꯗꯨꯅ ꯈꯥ ꯆꯤꯛꯂꯒ, "ꯑꯩꯒꯤ ꯁꯤꯗ ꯃꯤꯅꯥꯏꯒꯨꯝ ꯂꯩꯔꯝꯃꯒ ꯑꯩꯒꯤ ꯑꯔꯣꯟꯕ ꯄꯨꯝꯅꯃꯛ ꯈꯪꯂꯕ ꯃꯇꯨꯡ ꯃꯤꯒꯤ ꯄꯥꯔꯇꯤꯗ ꯌꯥꯎꯔꯒ ꯑꯩꯒꯤ ꯃꯊꯛꯇ ꯑꯣꯟꯈꯠꯂꯛꯄ ꯁꯥꯏ꯫ ꯅꯊꯤꯕꯣꯡꯗꯣ ꯀꯅꯥꯅ ꯊꯥꯛꯄꯤꯒꯦ ꯍꯥ? ꯍꯧꯖꯤꯛꯅ ꯃꯈꯣꯏꯅ ꯁꯦꯜ ꯀꯌꯥ ꯄꯤꯕꯩꯅꯣ? ꯅꯣꯏ ꯁꯤꯗꯥꯔꯠꯀꯤ ꯃꯒꯨꯟ ꯈꯪꯗ꯭ꯔꯦ꯫ ꯃꯥ ꯀꯧꯔꯒ ꯃꯀꯣꯛꯇꯣ ꯍꯥꯠꯍꯜꯂꯨ ꯍꯥꯏꯕ꯭ꯔꯣ?" "ꯁꯥꯔ, ꯑꯗꯨꯗꯗꯤ ꯇꯧꯕꯤꯅꯨ꯫ ꯑꯩꯈꯣꯏ ꯂꯣꯏꯅ ꯍꯥꯏꯖꯒꯦ꯫ ꯁꯥꯔ ꯁꯤꯗꯥꯔꯠꯇꯗꯤ ꯀꯧꯕꯤꯒꯅꯨ꯫" ꯖꯦꯝꯁ ꯅꯣꯛꯑꯒ, "ꯑꯗꯨꯛ ꯀꯤꯕ ꯅꯣꯏꯅ ꯅꯔꯤꯜ ꯁꯛꯇꯥꯗꯨꯒ ꯁꯦꯜ ꯈꯔꯒꯤ ꯑꯩꯈꯣꯏꯗ ꯑꯃꯨꯛ ꯑꯣꯟꯈꯠꯂꯛꯂꯤꯕꯅꯤꯅꯦ꯫" ꯁꯤ ꯍꯥꯏꯔꯒ ꯈꯪꯍꯧꯗꯦ, ꯌꯥꯝ ꯊꯨꯅ ꯃꯥꯒꯤ ꯅꯣꯡꯃꯩꯗꯨ ꯂꯧꯊꯣꯛꯇꯨꯅ ꯃꯈꯣꯡ ꯃꯈꯣꯡꯗ ꯀꯥꯞꯁꯤꯜꯂꯤ꯫ ꯆꯩꯅ ꯈꯥꯡꯕ ꯉꯝꯗ꯭ꯔꯗꯨꯅ ꯂꯥꯎꯗꯨꯅ ꯈꯥꯡꯂꯦ ꯑꯅꯤꯗꯨ꯫ "ꯍꯩ, ꯍꯧꯒꯠꯂꯣ, ꯍꯧꯒꯠꯂꯣ, ꯐꯖ ꯐꯝꯃꯣ꯫" ꯅꯣꯡꯃꯩꯗꯨ ꯑꯃꯨꯛ ꯎꯠꯂꯒ, "ꯅꯔꯤꯜ ꯑꯗꯨꯛ ꯂꯩꯔꯒ ꯀꯩꯒꯤꯅꯣ ꯅꯣꯡꯃꯩ ꯃꯔꯨ ꯑꯃꯈꯛ ꯄꯥꯟꯕꯗ ꯂꯥꯎꯔꯒ ꯈꯥꯡꯉꯤꯗꯦ?" ꯌꯥꯝ ꯋꯥꯅ ꯑꯅꯤꯗꯨ, "ꯁꯥꯔ, ꯁꯥꯔ꯫" ꯖꯦꯝꯁ ꯅꯣꯡꯃꯩꯗꯨ ꯑꯦꯝ ꯇꯧꯗꯨꯅ ꯃꯃꯤꯠ ꯃꯅꯥ ꯎꯏꯁꯤꯟꯗꯨꯅ, "ꯀꯅꯥꯏ ꯄꯥꯔꯇꯤꯅꯣ ꯅꯣꯏꯁꯦ?" ꯑꯅꯤꯗꯨ ꯀꯤꯔ ꯃꯥꯜꯂꯦ, ꯅꯣꯡꯃꯩ ꯃꯃꯥꯡꯗꯨꯗ ꯀꯨꯏꯅ ꯂꯩꯕ ꯉꯝꯃꯛꯇ꯭ꯔꯦ꯫ "ꯃꯤꯅꯤꯁꯇꯔ ꯑꯖꯤꯠ, ꯃꯤꯅꯤꯁꯇꯔ ꯑꯖꯤꯠꯀꯤ꯫" ꯖꯦꯝꯁꯇꯨ ꯅꯣꯛꯈꯠꯂꯛꯏ꯫ "ꯈꯪꯗꯦ, ꯈꯤꯇꯪ ꯈꯪꯂꯕꯣꯏꯔꯦ ꯑꯗꯨ ꯃꯤꯅꯤꯁꯇꯔꯗꯣ꯫" ꯁꯤ ꯍꯥꯏꯔꯒ ꯂꯥꯎꯅ ꯑꯃꯨꯛꯇꯪ ꯅꯣꯛꯊꯣꯛꯂꯛꯏ꯫ "ꯐꯩ, ꯐꯩ, ꯈꯤꯇꯪ ꯈꯪꯖꯕꯗꯨꯅ ꯐꯩ꯫ ꯁꯨꯈꯪ ꯈꯪꯗꯅ ꯃꯥꯏꯀꯩ ꯑꯅꯤ ꯒꯦꯝ ꯁꯥꯟꯅꯕꯁꯦ ꯅꯨꯡꯉꯥꯏꯇꯦꯅꯦ꯫ ꯃꯣꯏꯁꯨ ꯃꯅꯨꯡꯒꯤ ꯋꯥ ꯈꯔ ꯈꯪꯖꯔꯒ ꯒꯦꯝ ꯇꯧꯕꯅ ꯅꯨꯡꯉꯥꯏ꯫ ꯑꯩꯈꯣꯏꯅ ꯂꯥꯏꯅ ꯒꯦꯝ ꯉꯝꯕꯗꯣ ꯕꯤꯠ ꯀꯥꯗꯦ꯫ ꯑꯉꯝ ꯑꯉꯝ ꯍꯥꯠꯇꯣꯛꯅꯔꯒ ꯁꯣꯛꯅꯕ ꯂꯥꯟꯁꯤꯅ ꯅꯣꯂꯦꯖ ꯂꯩꯍꯧꯗꯧ ꯃꯥꯜꯂꯦ꯫" ꯐꯥꯔꯤꯕ ꯅꯨꯄꯥ ꯑꯅꯤꯗꯨꯅ, "ꯁꯥꯔ, ꯑꯩꯈꯣꯏꯕꯨ ꯑꯝꯇ ꯀꯟꯕꯤꯌꯨ꯫ ꯃꯊꯪ ꯑꯃꯨꯛ ꯍꯟꯅ ꯁꯥꯔꯒꯤ ꯃꯊꯛꯇ ꯇꯧꯖꯔꯔꯣꯏ꯫ ꯑꯩꯈꯣꯏ ꯊꯕꯛꯁꯤꯗꯩ ꯄꯣꯊꯥꯖꯔꯒꯦ ꯁꯥꯔ꯫ ꯁꯥꯔꯒꯤ ꯃꯐꯝꯗ ꯑꯩꯈꯣꯏ ꯆꯪꯖꯔꯦ꯫ ꯑꯩꯈꯣꯏꯕꯨ ꯉꯥꯛꯄꯤꯌꯨ ꯁꯥꯔ꯫" ꯈꯪꯍꯧꯗꯦ, ꯖꯦꯝꯁꯇꯨ ꯅꯨꯄꯤ ꯑꯃ ꯂꯦꯞꯂꯤꯕꯗꯨꯗ ꯅꯣꯡꯃꯩꯗꯨ ꯂꯪꯁꯤꯜꯂꯛꯂꯒ, "ꯑꯆꯣꯟ, ꯁꯨꯠ!" ꯃꯈꯣꯟꯗꯨ ꯍꯦꯟꯅ ꯀꯟꯈꯠꯇꯨꯅ, "ꯁꯨꯠ ꯗꯦꯝ ꯐꯥꯁ!" ꯈꯪꯍꯧꯗꯦ, ꯅꯣꯡꯃꯩ ꯒꯨꯂꯤ ꯑꯅꯤ ꯗꯪ ꯗꯪ ꯂꯥꯎꯅ ꯀꯥꯞꯊꯣꯛꯈꯤꯕ꯫ ꯑꯆꯣꯟ ꯇꯨꯃꯤꯟꯅ ꯃꯃꯥꯏꯗꯨ ꯅꯣꯟꯊꯗꯨꯅ ꯂꯩꯔꯤ꯫ ꯁꯣꯝꯗ ꯅꯨꯄꯥ ꯑꯅꯤꯗꯨꯗꯤ ꯃꯔꯥꯏꯕꯛꯇ ꯒꯨꯂꯤ ꯑꯃꯃꯝ ꯄꯥꯟꯗꯨꯅ ꯂꯩꯃꯥꯏꯗ ꯂꯦꯛꯊꯈ꯭ꯔꯦ꯫ ꯁꯣꯔ ꯂꯦꯞꯈ꯭ꯔꯦ꯫ "ꯅꯥꯏꯁ ꯁꯨꯠ!" ꯈꯨꯕꯥꯛ ꯍꯧꯅ ꯈꯨꯒꯠꯂꯛꯏ ꯖꯦꯝꯁꯇꯨ꯫ "ꯊꯕꯛ ꯇꯧꯕꯗ ꯌꯦꯡꯕ ꯅꯨꯡꯉꯥꯏꯔꯦ ꯅꯪ꯫ ꯋꯥꯟ ꯁꯨꯠꯇ ꯂꯣꯏꯁꯤꯟꯕ ꯉꯝꯕ ꯈꯨꯠ ꯌꯥꯝ ꯆꯨꯝꯃꯦ꯫" ꯑꯆꯣꯟ ꯃꯁꯝꯗ ꯍꯨꯒꯠꯂꯒ, "ꯊꯦꯡ ꯌꯨ, ꯕꯣꯁ꯫" ꯖꯦꯝꯁ ꯏꯪꯒꯤꯠ ꯑꯃ ꯄꯤꯔꯝꯂꯒ ꯃꯐꯝꯗꯨꯗꯒꯤ ꯊꯣꯛꯈ꯭ꯔꯦ꯫ "ꯑꯆꯣꯟ, ꯁꯥꯏꯠꯇ ꯂꯥꯛꯑꯣ꯫" ꯑꯆꯣꯟꯗꯨ ꯖꯦꯝꯁꯀꯤ ꯃꯇꯨꯡ ꯏꯟꯅꯈ꯭ꯔꯦ꯫ ꯔꯨꯝꯗꯨ ꯍꯦꯛ ꯌꯧꯕꯒ ꯑꯆꯣꯟꯅ, "ꯕꯣꯁ, ꯑꯩꯕꯨ ꯀꯧꯕꯤꯕꯕꯨ ꯀꯩꯗꯧꯖꯔꯨꯒꯦ?" ꯖꯦꯝꯁꯇꯨ ꯊꯨꯅ, "ꯊꯕꯛ ꯂꯣꯏꯈ꯭ꯔꯕꯅꯤꯅ ꯁꯦꯕꯥ ꯈꯔ ꯄꯥꯝꯃꯦ, ꯅꯪꯅ ꯈꯔ ꯆꯦꯜꯂꯨ꯫" ꯖꯦꯝꯁꯀꯤ ꯃꯑꯣꯡꯗꯨ ꯑꯆꯣꯟ ꯈꯔ ꯍꯩꯅꯗ꯭ꯔꯤ꯫ ꯅꯨꯄꯤ ꯑꯣꯏꯕꯤꯒꯤ ꯏꯖꯠꯄꯨ ꯀꯩꯁꯨ ꯂꯩꯇꯅ ꯈꯟꯕꯒꯤ ꯃꯑꯣꯡ ꯑꯃ ꯇꯧꯕꯁꯦ ꯃꯥ ꯇꯁꯦꯡꯅ ꯌꯥꯅꯤꯡꯗꯕꯅꯤ꯫ ꯑꯆꯣꯟ ꯈꯣꯟꯖꯦꯜꯗꯨ ꯇꯞꯊꯔꯒ ꯌꯥꯝ ꯅꯣꯂꯨꯛꯅ, "ꯕꯣꯁ, ꯑꯩ..." ꯖꯦꯝꯁ ꯐꯝꯂꯝꯂꯤꯕ ꯆꯤꯌꯔꯗꯨꯗꯩ ꯃꯃꯥꯏꯗꯨ ꯈꯪꯑꯣꯟ ꯑꯣꯟꯈꯠꯂꯛꯑꯒ, "ꯅꯪ ꯀꯩꯗꯧꯔꯦ ꯍꯥꯏꯕꯅꯣ? ꯍꯧꯖꯤꯛꯇꯤ ꯑꯗꯨꯏ ꯊꯕꯛꯇꯨ ꯅꯨꯡꯉꯥꯏꯇ꯭ꯔꯤꯁꯤꯔꯣ?" ꯑꯆꯣꯟ ꯍꯪꯒꯠꯅ ꯃꯃꯥꯏ ꯐꯥꯎꯕ ꯅꯣꯡꯈꯠꯂꯛꯇꯦ꯫ "ꯁꯥꯔ, ꯑꯩꯅ ꯍꯥꯏꯖꯕꯗꯤ..." ꯋꯥꯗꯨ ꯍꯥꯏꯕ ꯅꯪꯗꯦ꯫ ꯖꯦꯝꯁꯇꯨ ꯈꯪꯂꯧ ꯂꯧꯈꯠꯂꯛꯏ꯫ "ꯅꯪ ꯀꯩ ꯍꯥꯏꯔꯒ ꯁꯤꯗ ꯆꯪꯉꯛꯈꯤꯒꯦ? ꯅꯁꯥꯅ ꯉꯥꯡꯊꯣꯛꯈꯤꯕ ꯋꯥ ꯐꯥꯎ ꯉꯥꯛꯅ ꯆꯠꯄ ꯉꯝꯗꯕ? ꯇꯨꯀꯠꯆꯩ! ꯑꯗꯨꯗꯤ ꯇꯁꯦꯡꯅ ꯈꯪꯉꯕ?" ꯃꯃꯤꯠꯇꯨ ꯁꯥ ꯑꯣꯜꯂꯕꯒꯨꯝ ꯉꯥꯛꯁꯪ ꯉꯥꯡꯅ ꯌꯦꯡꯗꯨꯅ ꯂꯩ꯫ ꯑꯆꯣꯟꯗꯨ ꯃꯤꯍꯨꯜꯗꯨ ꯆꯣꯡꯈꯠꯂꯛꯏ꯫ ꯑꯗꯨꯕꯨ ꯑꯁꯨꯝꯅ ꯅꯨꯄꯤꯗ ꯉꯝꯃꯦ ꯍꯥꯏꯕꯒꯤ ꯃꯇꯧꯒꯨꯝ ꯍꯟꯖꯤꯟ ꯍꯟꯖꯤꯟ ꯇꯧꯕꯁꯤꯗ ꯃꯥ ꯄꯥꯝꯗꯦ꯫ ꯑꯗꯨꯅ ꯈꯣꯟꯗꯨ ꯈꯔ ꯀꯟꯅ, "ꯑꯩꯁꯨ ꯑꯩꯒꯤ ꯂꯦꯚꯦꯜ ꯑꯃꯗ ꯍꯤꯡꯖꯔꯤꯕꯅꯦ꯫ ꯕꯣꯁꯀꯤꯁꯤꯗ ꯇꯥꯡꯖꯐꯝ ꯂꯧꯋꯦ ꯍꯥꯏꯕꯒꯤ ꯃꯇꯤꯛ ꯑꯁꯨꯝꯅ ꯇꯧꯕꯁꯤꯗꯤ ꯅꯨꯡꯉꯥꯏꯇꯦ꯫" "ꯀꯔꯤ?" ꯖꯦꯝꯁ ꯑꯁꯥꯎꯕ ꯁꯛꯐꯝ ꯑꯃꯒ ꯆꯤꯌꯔꯗꯨꯗꯒꯤ ꯈꯪꯍꯧ ꯍꯧꯒꯠꯂꯛꯏ꯫ ꯑꯆꯣꯟꯒꯤ ꯅꯥꯛꯇ ꯌꯥꯝ ꯅꯛꯅ ꯆꯪꯁꯤꯜꯂꯛꯑꯒ, "ꯍꯧꯖꯤꯛꯇꯤ ꯅꯪꯕꯨ ꯆꯥꯎꯅꯕ ꯌꯣꯛꯄꯤꯔꯛꯄꯅꯤꯅ ꯂꯩꯇꯣꯟ ꯂꯦꯛꯄ ꯍꯧꯔꯦꯅꯦ ꯍꯥ?" ꯄꯣꯀꯦꯠꯇ ꯌꯥꯎꯔꯤꯕ ꯅꯣꯡꯃꯩꯗꯨ ꯁꯠꯇꯣꯛꯇꯨꯅ ꯑꯆꯣꯟꯒꯤ ꯈꯗꯥꯡ ꯃꯄꯥꯗ ꯊꯝꯃꯤ꯫ ꯑꯆꯣꯟꯁꯨ ꯈꯗꯥꯡꯗꯨ ꯈꯔ ꯅꯣꯡꯈꯠꯇꯨꯅ ꯂꯩ꯫ "ꯅꯪꯕꯨ ꯀꯅꯥꯅ ꯃꯐꯝꯁꯤꯗ ꯄꯨꯔꯛꯈꯤ ꯍꯥ? ꯅꯪ ꯁꯤꯗ ꯀꯅꯥꯅꯣ ꯃꯁꯛ ꯈꯪꯗ꯭ꯔꯦ꯫ ꯁꯦꯡꯅ ꯅꯣꯏ ꯂꯣꯏꯅ ꯃꯥꯒꯤ ꯃꯒꯨꯟ ꯀꯥꯏꯔꯦ ꯅꯠꯇ꯭ꯔꯥ?" ꯑꯆꯣꯟ ꯃꯆꯤꯗꯤ ꯂꯦꯡꯗꯦ꯫ ꯂꯩꯔꯤꯕ ꯄꯣꯖꯤꯁꯟꯗꯨꯗꯒꯤ ꯍꯣꯡꯗꯅ ꯂꯦꯞꯄꯒ, "ꯁꯥꯔ ꯁꯤꯗꯥꯔꯊ, ꯑꯩ ꯃꯁꯛ ꯃꯨꯟꯅ ꯈꯪꯖꯩ꯫ ꯑꯗꯨꯕꯨ ꯉꯁꯤ ꯁꯥꯔꯒꯤ ꯃꯑꯣꯡꯁꯤꯗꯤ ꯑꯩ ꯌꯥꯅꯤꯡꯗꯦ꯫ ꯁꯦꯡꯅ ꯅꯪꯒꯤ ꯅꯈꯥꯗ ꯂꯩ ꯍꯥꯏꯕꯒꯤ ꯃꯇꯤꯛ ꯆꯥꯟꯁ ꯂꯧꯕꯁꯦ ꯑꯩ ꯇꯁꯦꯡꯅ ꯌꯥꯅꯤꯡꯗꯦ꯫" ꯖꯦꯝꯁ ꯅꯣꯡꯃꯩꯗꯨ ꯊꯥꯡꯊꯔꯒ ꯃꯈꯨꯠꯇ ꯄꯥꯏꯗꯨꯅ ꯂꯩ꯫ "ꯐꯔꯦ, ꯐꯔꯦ, ꯅꯪ ꯁꯦꯡꯅ ꯉꯝꯃꯔꯣꯏ ꯅꯠꯇ꯭ꯔꯥ?" "ꯍꯥꯏꯈ꯭ꯔꯕꯗꯤ ꯂꯣꯏꯔꯦ꯫ ꯁꯦꯀꯦꯟ ꯇꯧꯒꯦ ꯈꯟꯕꯤꯅꯨ ꯁꯥꯔ꯫" ꯖꯦꯝꯁ ꯅꯣꯛꯑꯒ, "ꯂꯣꯏꯔꯦ ꯍꯥꯏꯕꯗꯤ ꯂꯣꯏꯔꯦ ꯅꯠꯇ꯭ꯔꯥ?" ꯁꯤ ꯍꯥꯏꯔꯒ ꯅꯣꯛꯇꯨꯅ ꯂꯩ꯫ ꯑꯆꯣꯟꯁꯨ ꯁꯥꯎꯅ, "ꯂꯣꯏꯔꯦ꯫ ꯑꯩꯅ ꯂꯣꯏꯔꯦ ꯍꯥꯏꯈ꯭ꯔꯗꯤ ꯂꯣꯏꯔꯦ꯫ ꯃꯇꯨꯡ ꯆꯥꯟꯁ ꯂꯩꯔꯔꯣꯏꯗꯧꯕꯅꯦ꯫" ꯈꯪꯍꯧꯗꯦ, ꯖꯦꯝꯁ ꯑꯆꯣꯟꯕꯨ ꯃꯉꯛꯁꯝ ꯃꯦꯠꯂꯒ ꯐ꯭ꯂꯣꯔꯗꯨꯗ ꯅꯝꯁꯤꯟꯈꯤꯕ꯫ ꯑꯆꯣꯟ ꯐ꯭ꯂꯣꯔꯗꯨꯗ ꯂꯣꯡꯅ ꯇꯥꯔꯤ꯫ ꯆꯥꯏꯊꯣꯛꯂꯤꯕ ꯁꯝꯂꯥꯡꯁꯤꯡꯗꯨꯒꯤ ꯃꯔꯨꯝꯗ ꯅꯨꯄꯤ ꯑꯣꯏꯕꯤꯒꯤ ꯏꯀꯥꯏꯕ ꯍꯥꯏꯕ ꯄꯣꯠꯁꯛꯇꯨꯗꯤ ꯈꯨꯝꯗꯨꯅ ꯊꯝꯕ ꯉꯝꯂꯣꯏꯗꯧꯔꯤ꯫ ꯁꯣꯔ ꯊꯕꯦꯠ ꯊꯕꯦꯠ ꯍꯣꯟꯗꯨꯅ ꯃꯥꯒꯤ ꯍꯦꯛ ꯃꯊꯛꯇ ꯂꯩꯔꯤꯕ ꯖꯦꯝꯁꯇ ꯌꯦꯡꯗꯨꯅ ꯂꯩ꯫ ꯖꯦꯝꯁ ꯃꯃꯤꯠꯇꯨ ꯁꯪꯇ꯭ꯔꯤꯛ ꯌꯦꯡꯉꯤ꯫ ꯄꯥꯏꯈ꯭ꯔꯤꯕ ꯈꯨꯄꯥꯏꯗꯨꯁꯨ ꯀꯣꯝꯊꯣꯔꯛꯇꯦ꯫ ꯃꯆꯤꯟꯗꯨ ꯈꯥ ꯆꯤꯛꯂꯒ, "What do you want from me? ꯍꯥ? ꯅꯪ ꯑꯩꯉꯣꯟꯗꯒꯤ ꯀꯔꯤ ꯄꯥꯝꯃꯤ? ꯍꯥꯏꯔꯣ꯫ ꯁꯦꯜ, ꯁꯅꯥ, ꯂꯨꯄꯥ, ꯑꯦꯅꯤ ꯅꯪꯒꯤ ꯑꯄꯥꯝꯕ꯫" ꯑꯆꯣꯟ ꯂꯩꯔꯤꯕ ꯐꯤꯕꯝꯗꯨꯗꯒꯤ ꯍꯥꯏꯐꯦꯠ ꯃꯨꯛꯅꯕ ꯍꯣꯠꯅꯔꯛꯏ꯫ "ꯑꯩ ꯀꯩꯁꯨ ꯄꯥꯝꯗꯦ꯫ ꯑꯩꯒꯤ ꯑꯄꯥꯝꯕ ꯃꯤꯍꯥꯠꯄ꯫ I want to kill you. ꯑꯩ ꯅꯪꯕꯨ ꯍꯥꯠꯄ ꯄꯥꯝꯕꯅꯦ꯫" ꯈꯪꯍꯧꯗꯦ, ꯖꯦꯝꯁ ꯑꯆꯣꯟꯒꯤ ꯃꯃꯥꯏꯗ ꯈꯨꯕꯥꯛꯅ ꯊꯥꯖꯤꯟꯈꯤꯕ꯫ "ꯂꯝꯆꯠ ꯅꯥꯏꯗꯕ ꯅꯝꯊꯛ ꯇꯧꯗꯨꯅ ꯑꯩꯕꯨ!" ꯑꯆꯣꯟ ꯂꯥꯎꯈꯠꯂꯛꯏ꯫ "ꯂꯝꯆꯠ ꯅꯥꯏꯗꯕꯗꯤ ꯁꯥꯔꯅ ꯇꯝꯕꯤꯈꯤꯕꯅꯦ꯫" ꯃꯄꯤꯁꯨ ꯆꯗꯨꯝ ꯆꯗꯨꯝ ꯇꯥꯔꯤ꯫ "ꯉꯁꯤ ꯑꯩꯅ ꯃꯃꯤꯗꯒꯤ ꯀꯥꯏꯅꯕꯁꯨ ꯄꯨꯝꯅꯃꯛ ꯁꯥꯔꯅꯅꯦ꯫ ꯑꯩꯒꯤ ꯅꯨꯡꯁꯤꯔꯕ ꯃꯃꯤꯅ ꯀꯞꯇꯨꯅ ꯅꯪꯒꯤ ꯅꯈꯣꯡ ꯀꯣꯟꯖꯗꯨꯅ ꯍꯥꯏꯖꯈꯤꯕ ꯅꯪ ꯇꯥꯕꯤꯈꯤꯕ꯭ꯔꯥ? ꯅꯨꯃꯤꯠꯇꯨꯗ ꯑꯩꯒꯤ ꯏꯖꯠ ꯄꯨꯝꯕ ꯁꯥꯔꯅ ꯂꯧꯈ꯭ꯔꯕꯅꯤ꯫ ꯅꯨꯄꯤ ꯑꯩꯈꯣꯏꯒꯤꯗꯤ ꯏꯖꯠ ꯍꯥꯏꯕꯁꯤꯅ ꯏꯝꯄꯣꯔꯇꯦꯟ꯫ ꯑꯩꯒꯤ ꯏꯝꯄꯣꯔꯇꯦꯟ ꯃꯥꯡꯈ꯭ꯔꯕ ꯃꯇꯝꯁꯤꯗ ꯅꯪꯅ ꯑꯩꯕꯨ ꯂꯥꯏꯙꯤꯗꯧꯅ ꯈꯟꯕꯁꯨ ꯌꯥꯔꯣꯏ꯫ ꯑꯩꯁꯤꯕꯨ ꯐꯥꯒꯤꯔꯣ? Am I a toy girl? ꯑꯆꯣꯟꯗꯨ ꯄꯦꯟꯗꯕ ꯃꯌꯥꯝꯗꯨ ꯐꯨꯗꯣꯔꯛꯇꯨꯅ ꯄꯦꯟꯅ ꯀꯞꯊꯣꯔꯛꯂꯦ꯫ ꯖꯦꯝꯁ ꯇꯨꯃꯤꯟꯅ ꯍꯧꯒꯠꯈ꯭ꯔꯦ꯫ ꯃꯥꯒꯤ ꯆꯤꯌꯔꯗꯨꯗ ꯆꯪꯁꯤꯟꯗꯨꯅ ꯐꯝꯈ꯭ꯔꯦ꯫ ꯑꯆꯣꯟ ꯇꯨꯃꯤꯟꯅ ꯍꯧꯒꯠꯇꯨꯅ ꯃꯁꯝꯗꯨ ꯄꯨꯟꯁꯤꯜꯂꯤ꯫ ꯊꯨꯅ ꯃꯄꯥꯟꯗ ꯆꯦꯟꯊꯣꯛꯈ꯭ꯔꯦ꯫ ꯖꯦꯝꯁ ꯃꯗꯨ ꯎꯕꯗ ꯈꯪꯂꯥꯎ ꯂꯥꯎꯔꯛꯏ, "ꯑꯣꯏ, ꯑꯆꯣꯟꯕꯨ ꯐꯥꯖꯤꯜꯂꯨ ꯅꯣꯏ!" ꯁꯣꯝꯗ ꯃꯣꯔꯦꯗꯅꯤ꯫ ꯁꯤꯗꯥꯔꯊ ꯇꯨꯃꯤꯟꯅ ꯃꯥꯒꯤ ꯕꯦꯗꯇ ꯍꯤꯞꯇꯨꯅ ꯂꯩ꯫ ꯍꯣꯇꯦꯜꯗꯨꯒꯤ ꯃꯄꯨꯗꯨ ꯊꯨꯅ ꯆꯪꯁꯤꯜꯂꯛꯇꯨꯅ ꯄꯥꯎ ꯄꯤꯔꯛꯏ, "ꯃꯈꯥꯗ ꯄꯨꯂꯤꯁ ꯂꯥꯛꯄ ꯃꯥꯜꯂꯤ, ꯀꯤꯌꯔ ꯈꯔ ꯇꯧꯀꯣ ꯅꯣꯏ꯫" ꯅꯨꯄꯤꯗꯨ ꯑꯁꯤ ꯍꯥꯏꯔꯝꯃꯒ ꯌꯥꯝ ꯄꯥꯈꯠꯅ ꯃꯈꯥꯗ ꯆꯦꯟꯊꯈ꯭ꯔꯦ꯫ ꯁꯤꯗꯥꯔꯊ ꯐꯣꯟꯗꯨ ꯂꯧꯊꯣꯛꯇꯨꯅ ꯌꯥꯝ ꯊꯨꯅ ꯀꯣꯜ ꯇꯧꯁꯤꯜꯂꯤ꯫ "ꯍꯜꯂꯣ, ꯆꯦꯛ ꯂꯥꯛꯏ ꯍꯥꯏꯔꯤꯅꯦ?" "ꯀꯩꯁꯨ ꯇꯧꯔꯣꯏ, ꯑꯩꯅ ꯐꯅꯕ ꯁꯤꯟꯈ꯭ꯔꯕꯅꯤ꯫ ꯅꯪ ꯀꯩꯁꯨ ꯑꯁꯣꯛ ꯑꯄꯟ ꯂꯩꯔꯣꯏ꯫" ꯁꯤꯗꯥꯔꯊ ꯆꯥꯅꯤꯡ ꯇꯥꯅ ꯁꯣꯔꯗꯨ ꯍꯣꯟꯗꯣꯛꯂꯒ, "ꯑꯣꯀꯦ, ꯑꯗꯨꯗꯤ ꯌꯥꯔꯗꯤ ꯃꯐꯝꯁꯦ ꯍꯣꯡꯅꯕ ꯇꯧꯒꯦ꯫ ꯌꯥꯝ ꯇꯣꯏꯅ ꯄꯨꯂꯤꯁ ꯂꯥꯛꯄꯒꯨꯝ ꯇꯧꯏ꯫ ꯑꯇꯣꯞꯄ ꯑꯩꯈꯣꯏꯒ ꯃꯥꯟꯅꯕ ꯃꯤꯁꯨ ꯂꯩꯔꯕ꯭ꯔꯥ ꯈꯪꯗ꯭ꯔꯦ꯫" "ꯀꯩꯁꯨ ꯍꯦꯟꯅ ꯀꯤꯐꯝ ꯊꯣꯛꯇꯦꯗ ꯑꯗꯨꯏꯗꯤ꯫ ꯅꯪꯇ ꯆꯦꯛꯁꯤꯟꯅ ꯂꯥꯛꯑꯣ꯫ ꯂꯝꯕꯤꯗ ꯔꯤꯖꯦꯛ ꯂꯩꯍꯜꯂꯛꯀꯅꯨ꯫" "ꯍꯣꯏ, ꯅꯨꯡꯗꯥꯡ ꯂꯥꯛꯇ꯭ꯔꯗꯤ ꯌꯥꯔꯔꯣꯏ꯫ ꯇꯦꯡꯅꯥꯎꯄꯥꯜꯅ ꯀꯝꯗꯧꯕ?" ꯐꯣꯟꯗꯨꯗꯒꯤ ꯅꯣꯛꯑꯒ, "ꯅꯪꯅ ꯄꯨꯔꯤꯕ ꯅꯨꯄꯤꯈꯩꯗꯣ ꯀꯩꯗ ꯁꯤꯖꯤꯟꯅꯗꯅ ꯄꯨꯔꯤꯅꯣ? ꯁꯦꯜ ꯑꯗꯨꯛ ꯌꯥꯝꯕꯗꯨ ꯊꯥꯗꯔꯒ ꯃꯈꯣꯏꯁꯦ ꯑꯗꯨꯐꯥꯎ ꯇꯧꯕ ꯉꯝꯗ꯭ꯔꯗꯤ ꯂꯣꯏꯔꯦꯍꯦ꯫" ꯁꯤꯗꯥꯔꯊ ꯅꯣꯛꯑꯒ, "ꯍꯣꯏꯅꯦ, ꯍꯣꯏꯅꯦ, 2000 ꯆꯠꯄꯒꯤ ꯃꯒꯨꯟ ꯌꯦꯡ ꯇꯥꯔꯦꯗꯅ꯫ ꯄꯩꯁꯥ ꯕꯟꯗꯜꯒꯤ ꯄꯥꯋꯔꯁꯦ ꯀꯌꯥꯃꯨꯛ ꯌꯥꯝꯅ ꯀꯜꯂꯤ ꯍꯥꯏꯗꯣ ꯍꯟꯗꯛ ꯃꯇꯥꯡꯁꯤꯗ ꯈꯪꯉꯅꯤ꯫ ꯑꯩꯒꯤ ꯋꯥꯗꯤ ꯅꯪꯉꯣꯟꯗ ꯁꯤꯟꯅꯔꯤꯁꯤꯅꯤ꯫ ꯅꯪꯅ ꯇꯧꯕ ꯊꯕꯛ ꯑꯃꯠꯇ ꯁꯣꯏꯗꯦ ꯈꯪꯕꯩꯅꯦ ꯑꯩꯅ ꯅꯪꯉꯣꯟꯗ ꯁꯤꯟꯅꯔꯤꯁꯤ꯫" ꯁꯤꯗꯥꯔꯊꯅ, "ꯑꯩꯈꯣꯏ ꯕꯣꯁꯀꯤ ꯊꯕꯛꯄꯨ ꯑꯩꯅ ꯀꯃꯥꯏꯅ ꯑꯍꯣ ꯑꯔꯥꯛ ꯂꯩꯍꯟꯗꯣꯔꯤꯅꯣ? ꯑꯣꯀꯦ, ꯂꯝꯕꯤꯗ ꯐꯖꯅ ꯂꯥꯛꯑꯣ꯫ ꯑꯩ ꯅꯪꯕꯨ ꯏꯝꯐꯥꯜꯗ ꯉꯥꯏꯗꯨꯅ ꯂꯩꯔꯝꯃꯒꯦ, ꯋꯤꯠ ꯄꯥꯔꯇꯤ ꯁꯦꯔꯤꯃꯣꯅꯤ ꯑꯃꯒ꯫" ꯁꯤꯗꯥꯔꯊꯅ, "ꯀꯩ ꯄꯥꯔꯇꯤꯅꯣ? ꯌꯨ ꯑꯣꯔ ꯅꯨꯄꯤ, ꯋꯥꯠ?" ꯖꯦꯝꯁ ꯌꯥꯝ ꯀꯥꯛꯅ ꯅꯣꯛꯑꯒ, "ꯆꯨꯁ ꯇꯧꯔꯣꯗꯅ, ꯑꯩꯈꯣꯏ ꯁꯣꯝ ꯁꯦꯅꯥꯄꯇꯤꯅ ꯅꯨꯄꯤ ꯑꯣꯔ ꯌꯨ, ꯀꯩꯅ ꯏꯟꯇꯔꯦꯁ ꯂꯩꯒꯦ?" ꯁꯤꯗꯥꯔꯊꯅ, ꯌꯥꯔꯦ ꯊꯝꯃꯣ, ꯃꯤ ꯂꯥꯛꯄ ꯃꯥꯜꯂꯦ꯫" ꯐꯣꯟꯗꯨ ꯁꯠ ꯊꯝꯃꯒ ꯉꯥꯏꯍꯥꯛ ꯂꯩ꯫ ꯃꯄꯥꯟꯗꯒꯤ ꯊꯣꯡꯗꯨ ꯊꯤꯟꯕ ꯍꯧꯔꯛꯏ꯫ "ꯃꯅꯨꯡꯗ ꯂꯩꯁꯤ ꯀꯅꯥꯅꯣ? ꯊꯣꯡ ꯍꯥꯡꯉꯨ!" ꯁꯤꯗꯥꯔꯊ ꯀꯩꯁꯨ ꯈꯪꯗꯕ ꯁꯥꯔꯒ ꯊꯣꯡꯗꯨ ꯍꯥꯡꯉꯤ꯫ ꯄꯨꯂꯤꯁꯇꯨ ꯁꯤꯗꯥꯔꯊꯇ ꯐꯣꯇꯣ ꯑꯃ ꯎꯠꯁꯤꯜꯂꯛꯏ꯫ ꯁꯤꯗꯥꯔꯊꯅ, "Yes, it's me." ꯄꯨꯂꯤꯁꯇꯨꯅ, "ꯊꯣꯡ ꯂꯣꯟꯁꯤꯜꯂꯣ ꯌꯥꯔꯦ꯫" ꯁꯤꯗꯥꯔꯊꯁꯨ ꯊꯣꯡꯗꯨ ꯂꯣꯟꯁꯤꯟꯗꯨꯅ ꯇꯨꯝꯗꯅ ꯂꯩ꯫ ꯋꯥꯈꯜꯁꯨ ꯃꯑꯣꯟ ꯃꯑꯣꯟ ꯈꯟꯕ ꯍꯧꯔꯛꯏ꯫ "ꯑꯩꯅ ꯖꯣꯟꯁꯦ ꯃꯇꯧ ꯀꯔꯝꯅ ꯃꯐꯝꯁꯤꯗꯒꯤ ꯄꯨꯊꯣꯛꯀꯅꯤ? ꯑꯩ ꯃꯥꯒꯤ ꯈꯟꯕꯗ ꯁꯦꯡꯅ ꯃꯊꯥ ꯁꯥꯏ꯫ ꯑꯩꯅ ꯊꯕꯛꯁꯦ ꯁꯨꯝ ꯃꯈꯥ ꯇꯥꯅ ꯆꯠꯊꯔꯒꯗꯤ ꯃꯥꯁꯨ ꯑꯁꯣꯏꯕ ꯁꯣꯏꯗꯅ ꯂꯥꯛꯀꯅꯤ, ꯑꯩ ꯈꯪꯉꯤ꯫ ꯑꯆꯣꯟ, ꯅꯪꯁꯦ ꯑꯩꯒꯤ ꯏꯆꯜ ꯑꯣꯏꯅ ꯈꯟꯖꯕꯅꯤꯀꯣ꯫ ꯏꯁꯣꯔꯗꯒꯤ ꯅꯪꯒꯤ ꯕ꯭ꯂꯦꯁꯤꯡ ꯅꯤꯖꯔꯤ꯫ ꯅꯣꯡꯃ ꯅꯠꯇ꯭ꯔꯒ ꯅꯣꯡꯃ ꯅꯪ ꯃꯐꯝꯁꯤꯗꯒꯤ ꯏꯕꯨꯡꯅ ꯁꯣꯏꯗꯅ ꯄꯨꯊꯣꯛꯀꯅꯤ꯫ ꯍꯤꯡꯆꯥꯕꯒꯤ ꯃꯀꯣꯟꯅꯤ꯫ ꯑꯩꯁꯨ ꯍꯤꯡꯆꯥꯕ, ꯃꯥꯁꯨ ꯍꯤꯡꯆꯥꯕ꯫ ꯅꯧꯖꯔꯤꯕꯤ ꯅꯪꯕꯨ ꯍꯤꯡꯆꯥꯕꯤ ꯑꯣꯏꯍꯟꯕꯗꯤ ꯑꯩ ꯄꯥꯝꯗꯦ꯫ ꯑꯩꯒꯤ ꯄꯨꯟꯁꯤꯅ ꯃꯤꯔꯣꯠ ꯑꯣꯏꯅ ꯍꯤꯡꯆꯥꯕ ꯑꯣꯏꯈ꯭ꯔꯕꯁꯨ, ꯑꯩ ꯅꯪꯕꯨꯗꯤ ꯅꯦ ꯇꯥꯕ ꯄꯨꯟꯁꯤ ꯑꯃꯗ ꯂꯩꯍꯟꯒꯅꯤ꯫ ꯐꯔꯦ, ꯌꯦꯡꯕ ꯇꯥꯕꯅꯤ꯫" ꯅꯨꯃꯤꯠꯇꯨꯒꯤ ꯑꯍꯤꯡꯅꯤ꯫ ꯁꯤꯗꯥꯔꯊ ꯃꯥꯒꯤ ꯈꯣꯡꯕꯨꯔꯣꯏ ꯅꯨꯄꯤꯁꯤꯡꯗꯨꯒ ꯏꯝꯐꯥꯜꯗ ꯂꯥꯛꯂꯤ꯫ ꯂꯝꯕꯤꯗꯅꯤ꯫ "ꯅꯣꯏ ꯐꯖꯅ ꯆꯦꯛꯁꯤꯟꯅ ꯍꯥꯞꯄꯕ ꯅꯠꯇ꯭ꯔꯥ?" "ꯍꯣꯏ, ꯂꯣꯏꯅ ꯐꯅꯕ ꯁꯤꯟꯖꯔꯦ ꯁꯥꯔ꯫" ꯇꯦꯡꯅꯧꯄꯥꯜꯒꯤ ꯆꯦꯛ ꯄꯣꯁꯇꯅꯤ꯫ ꯂꯥꯛꯂꯤꯕ ꯒꯥꯔꯤ ꯃꯈꯩꯗꯨ ꯂꯣꯏꯅ ꯈꯥꯝꯍꯜꯂꯤ꯫ ꯂꯩꯔꯤꯕ ꯔꯥꯏꯐꯜꯁꯤꯡꯗꯨꯅ ꯆꯦꯛ ꯇꯧꯕ ꯍꯧꯔꯛꯏ꯫ ꯁꯤꯗꯥꯔꯊ ꯎꯔꯒ ꯅꯥꯀꯟ ꯑꯃꯗ ꯄꯨꯊꯣꯛꯈ꯭ꯔꯦ꯫ ꯂꯩꯍꯧꯔꯤꯕ ꯅꯨꯄꯤꯁꯤꯡꯗꯨꯗꯤ ꯄꯥꯈꯠꯄ ꯍꯧꯔꯛꯏ꯫ "ꯏꯕꯨꯡꯉꯣ ꯗ꯭ꯔꯥꯏꯚꯔ, ꯀꯝꯗꯧꯅꯤ ꯁꯤꯗꯤ?" ꯗ꯭ꯔꯥꯏꯚꯔꯗꯨꯅ, "ꯀꯩꯁꯨ ꯆꯤꯡꯅꯕꯤꯒꯅꯨ꯫ ꯆꯦꯛ ꯇꯧꯔꯛꯄꯗ ꯏꯁꯥꯗꯣ ꯄꯥꯈꯠꯄꯒꯤ ꯃꯑꯣꯡ ꯇꯧꯕꯤꯒꯅꯨ꯫ ꯃꯤꯅ ꯆꯤꯡꯅꯕꯤꯈꯤꯅꯤ꯫" "ꯑꯩꯈꯣꯏꯗꯤ ꯍꯤꯟꯗꯤꯒ ꯂꯣꯟꯕ ꯍꯩꯖꯗꯦꯀꯣ, ꯃꯣꯏ ꯃꯌꯥꯡ ꯊꯅꯥꯁꯤꯡꯁꯦ꯫" ꯗ꯭ꯔꯥꯏꯚꯔꯗꯨꯅ, "ꯀꯩꯁꯨ ꯂꯣꯟꯒꯗꯕ ꯂꯩꯇꯦ꯫ ꯑꯗꯣ ꯏꯕꯨꯡꯉꯣ ꯁꯤꯗꯥꯔꯊꯁꯦ ꯄꯨꯊꯣꯛꯈ꯭ꯔꯁꯤ, ꯐꯠꯇ ꯅꯨꯡꯗꯒ ꯊꯣꯛꯂꯗꯤ꯫ ꯑꯗꯨꯒꯤꯅꯤꯅꯦ ꯑꯩꯅ ꯄꯥꯈꯠꯂꯤꯁꯦ꯫" ꯃꯌꯥꯝꯗꯨ ꯇꯨꯃꯤꯟ ꯇꯨꯃꯤꯟꯅ ꯆꯦꯛ ꯇꯧꯅꯈ꯭ꯔꯦ꯫ ꯅꯨꯄꯤ ꯈꯔ ꯊꯣꯛꯂꯛꯂꯒ ꯆꯦꯛ ꯇꯧꯔꯝꯃꯤꯕ ꯅꯨꯄꯤꯁꯤꯡꯗꯨ ꯀꯥ ꯑꯃꯗ ꯍꯣꯏꯗꯨꯅ ꯄꯨꯁꯤꯟꯈ꯭ꯔꯦ꯫ ꯑꯆꯣꯟ ꯃꯥꯒꯤ ꯂꯩꯔꯤꯕ ꯔꯨꯝꯗꯨꯗ ꯃꯊꯥ ꯁꯥꯅ ꯐꯝꯗꯨꯅ ꯂꯩ꯫ ꯆꯥꯛꯁꯨ ꯆꯥꯗ꯭ꯔꯦ, ꯀꯩꯝꯇ ꯍꯩꯅꯤꯡꯕ ꯐꯥꯎꯗ꯭ꯔꯦ ꯃꯁꯥꯗꯨ꯫ "ꯑꯩꯅ ꯇꯧꯗꯣꯔꯤꯕꯁꯤ ꯀꯔꯤꯅꯣ? ꯑꯩ ꯈꯪꯗꯦ꯫ ꯑꯩꯅ ꯆꯪꯖꯐꯝ ꯂꯧꯗꯨꯅ ꯂꯩꯔꯤꯕ ꯃꯐꯝꯁꯤꯅ ꯑꯩꯕꯨ ꯍꯩꯅꯗꯕ ꯃꯤꯠꯌꯦꯡ ꯌꯦꯡꯂꯦ꯫ ꯁꯤꯗ ꯑꯩ ꯃꯈꯥ ꯇꯥꯅ ꯂꯩꯊꯔꯨꯒꯗ꯭ꯔꯥ? ꯑꯩ ꯂꯩꯔꯔꯣꯏ, ꯑꯩ ꯂꯩꯔꯔꯣꯏ꯫ ꯃꯐꯝꯁꯤꯗꯩ ꯂꯥꯞꯅ ꯃꯥꯡꯈ꯭ꯔꯒꯦ, ꯅꯣꯏ ꯀꯅꯥꯅꯁꯨ ꯎꯗꯅꯕ꯫ ꯑꯗꯨꯕꯨ ꯁꯔ ꯁꯤꯗꯥꯔꯊ, ꯅꯪ ꯑꯩꯅ ꯂꯣꯠꯁꯤꯜꯂꯤꯕ, ꯈꯣꯝꯖꯤꯟꯗꯨꯅ ꯊꯝꯂꯤꯕ ꯑꯔꯣꯟꯕ ꯂꯩꯃꯥꯏꯁꯤꯃꯗꯤ ꯑꯩ ꯇꯨꯃꯤꯟꯅ ꯂꯩꯁꯤꯟꯈ꯭ꯔꯣ ꯍꯥꯏꯕ꯭ꯔꯥ? ꯅꯥꯊꯩꯗꯨꯅ ꯑꯩ ꯍꯟꯅ ꯌꯦꯡꯂꯔꯣꯏ ꯍꯥꯏꯔꯒ ꯇꯨꯃꯤꯟꯅ ꯂꯣꯠꯈ꯭ꯔꯣꯔꯥ? ꯀꯅꯥꯒꯨꯝꯕ ꯑꯃꯅꯗꯤ ꯅꯪꯕꯨ ꯁꯥꯊꯤꯕ ꯃꯤꯍꯥꯠꯄ ꯑꯣꯏꯅ ꯎꯔꯕꯁꯨ, ꯑꯩꯒꯤ ꯏꯐꯝꯗꯗꯤ ꯄꯣꯛꯃꯤꯟꯅꯕ ꯏꯕꯨꯡꯗꯒꯤ ꯍꯦꯟꯅ ꯂꯨꯅꯁꯨ ꯈꯟꯕꯅꯦ꯫" ꯑꯆꯣꯟꯗꯨ ꯀꯞꯄ ꯍꯧꯔꯛꯂꯦ꯫ ꯉꯁꯤꯗꯤ ꯃꯄꯤ ꯌꯥꯝꯅ ꯅꯧꯊꯔꯦ꯫ ꯊꯦꯝꯖꯤꯟꯕ ꯌꯥꯗ ꯃꯆꯦꯠ ꯇꯥꯅ ꯊꯃꯣꯏꯗꯨꯁꯨ ꯀꯥꯏꯔꯦ꯫ ꯃꯁꯥꯗꯨ ꯑꯃꯨꯛ ꯍꯤꯞꯊꯩ꯫ ꯈꯜꯂꯤ꯫ ꯎꯪꯗꯨꯅ ꯂꯩꯔꯤꯕ ꯁꯦꯂꯤꯡ ꯐꯦꯟꯗꯨꯗ ꯌꯦꯡꯗꯨꯅ ꯃꯪꯂꯤꯕ꯭ꯔꯥ, ꯈꯜꯂꯤꯕ꯭ꯔꯥ ꯒ꯭ꯌꯥꯟ ꯇꯥꯗꯦ꯫ ꯃꯥ ꯒ꯭ꯌꯥꯟ ꯇꯥꯖꯗ꯭ꯔꯦ꯫ ꯆꯔꯛ ꯆꯍꯤꯡꯅꯔꯕ ꯄꯨꯟꯁꯤꯁꯤꯗ ꯁꯥꯟꯇꯤ ꯑꯃꯗꯤ ꯄꯥꯝꯖꯕ ꯃꯤꯁꯛꯅꯤ ꯃꯍꯥꯛ꯫ ꯑꯗꯨꯕꯨ ꯂꯩꯇ꯭ꯔꯦ꯫ ꯎꯄꯥꯏ ꯁꯨꯡꯂꯩ ꯂꯩꯇ꯭ꯔꯦ꯫ ꯑꯩꯒꯤ ꯋꯥꯈꯜꯅ ꯄꯨꯗꯨꯅ ꯆꯠꯄ ꯂꯝꯕꯤꯅ ꯑꯩꯒꯤ ꯑꯁꯦꯡꯕ ꯂꯝꯕꯤ ꯑꯣꯏꯈ꯭ꯔꯒꯦ꯫ ꯑꯩ ꯀꯅꯥꯒꯤꯁꯨ ꯃꯈꯥꯗ ꯍꯤꯡꯅꯤꯡꯗ꯭ꯔꯦ꯫ ꯑꯩ ꯌꯥꯝ ꯋꯥꯔꯦ꯫ ꯁꯨꯃꯥꯏ ꯋꯥꯅ ꯍꯤꯡꯍꯟꯗꯣꯏ ꯁꯔꯨꯛ ꯊꯧꯗꯣꯛꯇꯨꯗ ꯀꯥꯞꯇꯨꯅ ꯍꯥꯠꯄꯤꯔꯝꯕꯅ ꯍꯦꯟꯅ ꯐꯩ꯫ ꯋꯥꯕ, ꯋꯥꯕ, ꯋꯥꯖꯒꯦ꯫ ꯅꯔꯥ ꯂꯪꯁꯤꯟꯕꯅꯦ꯫ ꯑꯆꯣꯟ, ꯅꯪꯗꯤ ꯋꯥꯖꯧ꯫ ꯀꯞꯄꯣ ꯅꯪꯗꯤ꯫ ꯅꯔꯥꯅ ꯅꯄꯣꯠ ꯐꯥꯔꯕꯤ, ꯅꯪꯗꯤ ꯀꯞꯄꯣ, ꯄꯦꯟꯅ ꯀꯞꯄꯣ꯫ ꯑꯁꯨꯛ ꯋꯥꯕ ꯃꯐꯝꯁꯤꯗ ꯈꯣꯡ ꯊꯥꯡꯖꯤꯜꯂꯤꯔꯤꯕ ꯅꯪꯅ ꯀꯞꯇꯅ ꯀꯅꯥꯅ ꯀꯞꯀꯅꯤ? ꯋꯥꯁꯤ ꯍꯥꯏꯗꯨꯅ ꯁꯤꯔꯒꯦ ꯍꯥꯏꯅ ꯐꯨꯛ ꯍꯧꯒꯠꯂꯛꯏ꯫ ꯃꯅꯥꯛꯇ ꯂꯩꯔꯤꯕ ꯊꯥꯡꯗꯨ ꯎꯕꯗ, "ꯅꯪꯇꯅ ꯑꯩꯕꯨ ꯁꯥꯟꯇꯤ ꯐꯪꯍꯟꯕ ꯉꯝꯒꯅꯤ꯫ ꯅꯪꯇꯅ ꯑꯩꯕꯨ ꯑꯋꯥꯕꯁꯤꯗꯒꯤ ꯅꯥꯟꯊꯣꯛꯍꯟꯕ ꯉꯝꯒꯅꯤ꯫ ꯑꯩ ꯈꯪꯉꯦ꯫ ꯅꯪ ꯑꯩꯒꯤ ꯃꯔꯨꯞꯅꯦ꯫" ꯀꯞꯄꯤ, ꯄꯦꯟꯅ ꯀꯞꯄꯤ꯫ ꯁꯪꯁꯥꯔꯒꯤ ꯑꯋꯥ ꯅꯨꯡꯉꯥꯏ ꯄꯨꯝꯅꯃꯛ ꯈꯨꯗꯛꯁꯤꯗ ꯂꯣꯏꯈ꯭ꯔꯒꯦ ꯈꯜꯂ ꯃꯥꯜꯂꯦ꯫ ꯑꯔꯣꯏꯕ ꯑꯣꯏꯅ ꯄꯦꯟꯅ ꯀꯞꯊꯣꯛꯂꯦ꯫ ꯊꯪꯅꯕ ꯀꯥꯗꯒꯤ ꯃꯥꯕꯨ ꯊꯦꯝꯖꯤꯟꯕꯤꯕ ꯀꯅꯥꯁꯨ ꯂꯥꯛꯇꯦ꯫ ꯁꯤꯔꯒꯦ ꯆꯞ ꯌꯨꯡꯅ ꯂꯦꯞꯄꯒ ꯃꯅꯥꯛꯇ ꯂꯩꯔꯤꯕ ꯊꯥꯡꯗꯨ ꯄꯥꯏꯈꯠꯂꯤ꯫ "ꯑꯩꯒꯤ ꯑꯔꯣꯏꯕ ꯅꯨꯃꯤꯠꯁꯤꯗ ꯅꯈꯣꯏ ꯃꯁꯦꯜꯒꯤ ꯃꯔꯛꯇ ꯂꯩꯔꯤꯕ ꯐꯠꯇ꯭ꯔꯕ ꯄꯨꯝꯕ ꯄꯨꯝꯅꯃꯛ ꯁꯦꯡꯗꯣꯛꯅꯕ ꯑꯣꯏꯔꯁꯅꯨꯀꯣ꯫" ꯊꯥꯡꯗꯨ ꯁꯥꯐꯨ ꯀꯟꯅ ꯊꯤꯡꯖꯤꯟꯖꯒꯦ ꯇꯧꯏ꯫ "ꯑꯆꯣꯟ!" ꯑꯆꯣꯟ ꯃꯃꯤꯠꯇꯨ ꯄꯥꯡꯊꯣꯔꯛꯄꯗꯗꯤ ꯎꯔꯦ꯫ ꯑꯃꯥꯏ! ꯊꯥꯡꯗꯨ ꯂꯪꯊꯣꯛꯈ꯭ꯔꯦ꯫ ꯑꯆꯣꯟ ꯊꯨꯅ ꯆꯦꯟꯁꯤꯟꯗꯨꯅ, "ꯑꯃꯥꯏ, ꯅꯪ ꯅꯍꯥꯟꯈꯩ ꯀꯗꯥꯏꯗ ꯂꯩꯔꯨꯏ ꯍꯥ? ꯑꯩꯁꯤꯕꯨ ꯅꯣꯔꯣꯛꯁꯤꯗ ꯏꯟꯊꯕꯤꯔꯝꯂꯒ ꯑꯩꯕꯨ ꯊꯥꯗꯣꯛꯇꯨꯅ ꯆꯠꯂꯤ ꯀꯩꯒꯤꯅꯣ? ꯅꯣꯏꯅ ꯆꯠꯀꯗꯕ ꯂꯩꯔꯗꯤ ꯑꯩꯕꯨꯁꯨ ꯄꯨꯕꯤꯌꯨ ꯌꯥꯗ꯭ꯔꯣ?" ꯑꯆꯣꯟꯒꯤ ꯃꯃꯥ ꯑꯃꯩ ꯃꯃꯥꯏꯗꯨ ꯃꯃꯣꯟ ꯅꯣꯛꯇꯨꯅ, "ꯀꯩꯒꯤ ꯏꯃꯥꯅ ꯏꯆꯥꯕꯨ ꯂꯥꯞꯅ ꯏꯟꯊꯣꯛꯇꯨꯅ ꯊꯝꯒꯅꯤ? ꯅꯪꯕꯨ ꯄꯨꯗꯨꯅ ꯑꯁꯤꯕ ꯍꯥꯏꯕ ꯃꯍꯥꯛꯀꯤ ꯈꯌꯥꯠꯇ ꯆꯣꯡꯁꯤꯟꯗꯨꯅ ꯁꯤꯃꯤꯟꯅꯈꯤꯕ ꯌꯥꯏꯅ꯫ ꯑꯗꯨꯕꯨ..." ꯑꯆꯣꯟ ꯃꯃꯤꯠ ꯑꯅꯤꯗꯨ ꯇꯔꯨ ꯇꯔꯨ ꯃꯃꯥꯗ ꯌꯦꯡꯖꯗꯨꯅ, "ꯑꯗꯨꯕꯨ ꯀꯔꯤ? ꯑꯗꯨꯕꯨ ꯀꯔꯤꯒꯤꯅꯣ ꯑꯃꯩ?" "ꯅꯪꯕꯨ ꯅꯨꯡꯁꯤꯕꯒꯤ, ꯅꯪꯅ ꯑꯩꯈꯣꯏꯕꯨ ꯅꯨꯡꯁꯤꯕꯒꯤ꯫" ꯃꯈꯨꯠꯇꯨ ꯑꯆꯣꯟꯗ ꯊꯤꯜꯂꯒ, "ꯅꯪ ꯅꯨꯡꯁꯤꯕ ꯃꯁꯛ ꯈꯪꯕ꯭ꯔꯥ? ꯃꯃꯥꯒ ꯃꯆꯥꯒ, ꯃꯄꯥꯒ ꯃꯆꯥꯒ ꯅꯨꯡꯁꯤꯅꯕꯁꯤꯁꯨ ꯆꯥꯎꯔꯕ ꯁꯪꯁꯥꯔꯒꯤ ꯑꯆꯧꯕ ꯅꯨꯡꯁꯤꯅꯕ ꯃꯈꯜ ꯑꯃꯅꯤ꯫ ꯀꯩꯒꯤ ꯅꯪꯅ ꯁꯤꯖꯒꯦ ꯇꯧꯕ? ꯍꯥ? ꯅꯔꯥꯜ ꯁꯨꯡꯂꯩ ꯂꯩꯇꯅ ꯁꯤꯖꯒꯦ ꯊꯧꯔꯥꯡꯕꯕꯨ ꯅꯪ ꯏꯀꯥꯏꯗ꯭ꯔꯥ? ꯅꯪꯕꯨ ꯖꯤꯖꯁꯅ ꯌꯥꯅꯤꯡꯉꯝꯒꯗ꯭ꯔꯥ? ꯑꯗꯨꯅ ꯇꯥꯛꯄꯗꯤ ꯅꯪ ꯃꯃꯥ ꯄꯄꯥ ꯅꯨꯡꯁꯤꯗꯦ ꯇꯥꯛꯄꯅꯦ꯫" ꯑꯃꯩꯗꯨ ꯄꯦꯟꯅ ꯀꯞꯆꯔꯛꯏ, ꯃꯈꯣꯜ ꯊꯣꯛꯅ꯫ "ꯅꯪꯒꯤ ꯅꯃꯪꯃꯛꯇꯗ ꯍꯥꯠꯈꯤꯕ ꯑꯩꯈꯣꯏꯕꯨ ꯅꯪꯅ ꯂꯃꯟ ꯈꯨꯝꯅꯤꯡꯕꯒꯤ ꯏꯊꯤꯜ ꯑꯃꯠꯇ ꯐꯥꯎꯗ꯭ꯔꯤꯕ ꯀꯔꯤꯒꯤꯅꯣ? ꯅꯪ ꯑꯃꯩꯕꯨ ꯅꯨꯡꯁꯤꯗ꯭ꯔꯕꯣ? ꯅꯪ ꯑꯄꯩꯕꯨ ꯅꯨꯡꯁꯤꯗ꯭ꯔꯕꯣ?" "ꯅꯨꯡꯁꯤꯔꯣꯏ, ꯅꯨꯡꯁꯤꯔꯣꯏ ꯈꯪꯉꯤ ꯅꯪꯗꯤ꯫ ꯃꯃꯥ ꯅꯤꯡꯕ, ꯃꯄꯥ ꯅꯤꯡꯕ ꯖꯤꯕꯁꯤꯡꯒꯤ ꯃꯅꯨꯡꯗ ꯅꯪꯗꯤ ꯆꯟꯗꯦ꯫ ꯑꯋꯥꯕ ꯈꯖꯤꯛ ꯃꯥꯌꯣꯛꯅꯕꯗ ꯅꯪ ꯅꯁꯥ ꯅꯇꯣꯝꯇ ꯁꯨꯁꯥꯏꯗ ꯇꯧꯖꯗꯨꯅ ꯁꯤꯖꯒꯦ ꯇꯧꯕ꯫ ꯅꯨꯄꯤ ꯑꯣꯏꯕꯤꯗꯤ ꯄꯥꯞ ꯃꯌꯥꯝꯅ ꯄꯨꯟꯁꯤꯟꯗꯨꯅ ꯂꯩꯕꯅꯤ ꯍꯥꯏꯕꯁꯦ ꯅꯪꯉꯣꯟꯗ ꯇꯠꯇꯅ ꯍꯥꯏꯕꯅꯤ꯫ ꯅꯪꯅ ꯅꯣꯔꯃꯦꯜ ꯂꯥꯏꯐꯇ ꯂꯩꯔꯝꯃꯒꯁꯨ ꯅꯪꯗꯤ ꯑꯗꯨꯝ ꯋꯥꯒꯅꯤꯌꯦ꯫ ꯅꯪ ꯅꯨꯄꯤꯅꯤ꯫" ꯁꯤ ꯍꯥꯏꯔꯒ ꯆꯠꯈꯤꯒꯦ ꯇꯧꯏ ꯑꯃꯩꯗꯨ꯫ ꯑꯆꯣꯟ ꯃꯃꯥꯕꯨ ꯇꯥꯟꯅꯗꯨꯅ, "ꯑꯃꯩ, ꯅꯪ ꯀꯗꯥꯏ ꯆꯠꯇꯣꯏꯅꯣ? ꯁꯦꯕ, ꯑꯩ ꯂꯥꯜꯂꯦꯕ꯫ ꯐꯠꯇꯕꯤ ꯃꯆꯥ ꯑꯩꯅ꯫ ꯑꯃꯩꯅ ꯆꯨꯈꯠꯂꯝꯕ ꯑꯆꯧꯕ ꯃꯩꯁꯤꯅ ꯅꯣꯡꯃ ꯅꯠꯇ꯭ꯔꯒ ꯅꯣꯡꯃꯗꯤ ꯃꯣꯏꯕꯨ ꯑꯋꯥꯕ ꯄꯤꯈꯤꯒꯅꯤꯌꯦ꯫ ꯁꯣꯔꯤ ꯑꯃꯩ, I am very sorry ꯑꯃꯩ꯫" ꯑꯆꯣꯟ ꯂꯩꯃꯥꯏꯗꯨꯗ ꯀꯨꯟꯊꯗꯨꯅ ꯀꯞꯄꯤ꯫ ꯀꯅꯥꯁꯨ ꯀꯥꯗꯨꯗ ꯆꯪꯂꯛꯂꯝꯕ ꯅꯠꯇꯦ, ꯃꯥꯒꯤ ꯋꯥꯈꯜꯅ ꯁꯥꯒꯠꯈꯤꯕ ꯉꯥꯛꯇꯅꯤ꯫ ꯑꯆꯣꯟ ꯃꯄꯥꯟꯗ ꯆꯦꯟꯊꯣꯔꯛꯏ꯫ ꯀꯅꯥꯁꯨ ꯂꯩꯔꯝꯗ꯭ꯔꯦ꯫ ꯏꯆꯤꯛ ꯆꯤꯛꯂꯦ ꯃꯐꯝꯗꯨ꯫ ꯅꯨꯃꯤꯗꯥꯡꯗ ꯆꯥꯛꯇꯥꯕ ꯖꯤꯕꯁꯤꯡꯒꯤ ꯃꯈꯣꯜ ꯅꯠꯇꯅ ꯀꯅꯥꯁꯨ ꯂꯩꯇ꯭ꯔꯦ꯫ ꯑꯆꯣꯟ ꯁ꯭ꯇꯦꯌꯔꯗꯨꯗ ꯐꯝꯊꯔꯒ ꯀꯞꯄ ꯍꯧꯔꯛꯏ꯫ "ꯑꯃꯩ, ꯑꯃꯩ, ꯅꯪ ꯑꯩꯕꯨ ꯋꯥꯔꯧꯔꯕ꯭ꯔꯣ? ꯑꯩ ꯂꯥꯜꯂꯦ ꯍꯥꯏꯔꯒ꯫ ꯁꯦ, ꯑꯃꯩ, ꯅꯪ ꯍꯜꯂꯛꯑꯣ꯫ ꯁꯦꯕ, ꯑꯃꯩ, ꯑꯃꯩꯒꯤ ꯃꯥꯏꯊꯣꯡ ꯎꯗꯕ ꯅꯨꯃꯤꯠ ꯌꯥꯝꯅ ꯌꯥꯝꯂꯛꯂꯦ꯫ ꯀꯩꯒꯤꯅꯣ ꯏꯃꯥꯡꯗ ꯃꯃꯤ ꯁꯥꯃꯤꯒꯨꯝ ꯐꯠ ꯊꯣꯛꯂꯛꯂꯒ ꯊꯨꯅ ꯂꯣꯠꯈ꯭ꯔꯤꯕ? ꯅꯪ ꯌꯥꯝ ꯐꯠꯇꯦ꯫ ꯑꯄꯩ ꯅꯣꯏ ꯑꯅꯤꯅ ꯅꯨꯡꯉꯥꯏꯅ ꯂꯩꯔꯒ ꯑꯩꯕꯨꯅ ꯑꯋꯥꯕꯁꯤꯗ ꯂꯤꯂꯥ ꯁꯥꯟꯅꯍꯟꯕ꯫ ꯅꯣꯏꯅ ꯅꯣꯛꯇꯨꯅ ꯀꯨꯝꯍꯩ ꯌꯦꯡꯕ, ꯅꯣꯏ ꯌꯦꯡꯕ ꯄꯦꯟꯗ꯭ꯔꯤꯕꯣ ꯑꯩꯒꯤ ꯇꯧꯁꯦ? ꯑꯩ ꯂꯣꯏꯅ ꯈꯪꯉꯦ, ꯑꯩ ꯂꯣꯏꯅ ꯈꯪꯉꯦ꯫" ꯃꯃꯥꯏꯗꯣ ꯎꯞꯁꯤꯟꯗꯨꯅ ꯀꯞꯈ꯭ꯔꯦ꯫ ꯄꯦꯟꯗꯕ ꯃꯌꯥꯝꯗꯣ ꯄꯨꯝꯅꯃꯛ ꯂꯩꯃꯥꯏꯗꯨꯗ ꯇꯩꯁꯤꯟꯈ꯭ꯔꯦ꯫ ꯃꯥꯂꯦꯝ ꯏꯃꯥ ꯃꯥꯅ ꯇꯔꯥꯝꯅ ꯑꯣꯛꯄꯤꯔꯝꯒꯗ꯭ꯔꯥ? ꯇꯦꯟꯖꯤꯡꯗꯨ ꯍꯦꯟꯖꯥꯗ ꯐꯣꯟ ꯇꯧꯁꯤꯜꯂꯛꯏ꯫ "ꯅꯪ ꯁꯪꯕ꯭ꯔꯥ? ꯁꯪꯉꯗꯤ ꯑꯩ ꯅꯪ ꯂꯧ ꯂꯥꯛꯀꯦ꯫" ꯍꯦꯟꯖꯥꯅ, "ꯂꯥꯞꯅꯗꯤ ꯆꯠꯂꯔꯣꯏꯁꯦ, ꯕꯣꯕꯣꯛ ꯃꯁꯥ ꯉꯝꯗꯦꯕ꯫" ꯇꯦꯟꯖꯤꯡꯅ, "ꯍꯣꯏꯕ, ꯍꯣꯏꯕ, ꯂꯣꯏꯁꯤꯜꯂ ꯂꯩꯔꯝꯃꯨꯀꯣ꯫" ꯀꯨꯏꯗꯦ, ꯁꯠ ꯌꯧꯔꯛꯏ ꯇꯦꯟꯖꯤꯡꯗꯨ꯫ ꯊꯣꯡꯒꯥꯜꯗ ꯌꯧꯔꯛꯑꯦ ꯍꯥꯏꯕꯒꯤ ꯍꯣꯔꯟ ꯑꯃ ꯈꯣꯡꯖꯤꯜꯂꯛꯏ꯫ ꯍꯦꯟꯖꯥ ꯃꯕꯣꯛꯄꯨ ꯊꯥꯗꯣꯛꯂꯝꯂꯒ ꯊꯨꯅ ꯆꯦꯟꯊꯣꯔꯛꯏ꯫ "ꯀꯥꯏ ꯆꯠꯇꯣꯏꯅꯣ? ꯀꯨꯏꯕ ꯌꯥꯔꯣꯏꯀꯣ?" "ꯀꯨꯏꯔꯣꯏꯕ, ꯑꯁ꯭ꯋꯥꯏ ꯐꯥꯎꯗꯅꯦ꯫ ꯕꯣꯕꯣꯛ ꯃꯁꯥ ꯉꯝꯗꯦ ꯍꯥꯏꯗꯥꯏꯅꯦ?" ꯍꯦꯟꯖꯥ ꯄꯥꯈꯠꯅ, "ꯉꯝꯍꯧꯗꯦꯕ꯫ ꯑꯗꯨꯏꯅꯦ ꯀꯨꯏꯕ ꯌꯥꯔꯣꯏ ꯍꯥꯏꯁꯦ꯫ ꯍꯣꯏ, ꯇꯣꯡꯈꯠꯂꯣ ꯆꯠꯁꯦ꯫" ꯑꯅꯤꯗꯨ ꯑꯅꯛꯄꯗ ꯂꯥꯛꯂꯤ꯫ ꯃꯕꯣꯛ ꯃꯁꯥ ꯉꯝꯍꯧꯗꯦ ꯍꯥꯏꯕꯗꯨꯗ ꯂꯥꯞꯅꯗꯤ ꯆꯠꯇ꯭ꯔꯤ꯫ "ꯀꯩ ꯂꯩꯔꯒꯦ? ꯐꯤꯡꯅ ꯂꯥꯛꯏꯕꯣ?" ꯇꯦꯟꯖꯤꯡ ꯃꯃꯥꯏꯗꯨ ꯃꯊꯥ ꯁꯥꯕꯒꯤ ꯃꯑꯣꯡꯗ, "ꯑꯩ ꯎꯄꯥꯏ ꯑꯃ ꯂꯩꯇ꯭ꯔꯦ, ꯑꯗꯨꯏꯅꯦ꯫" ꯍꯦꯟꯖꯥꯁꯨ ꯃꯥꯒꯤ ꯗꯗꯥꯒꯤ ꯋꯥꯗꯨ ꯇꯥꯔꯒ, "ꯀꯩꯗꯧꯔꯒꯦ ꯗꯗꯥ ꯅꯪ?" "ꯃꯃꯥꯗꯣ ꯀꯩꯗꯧꯔꯝꯃꯕꯅꯣ ꯈꯪꯗꯦ꯫ ꯃꯌꯥꯝ ꯏꯀꯨꯏ ꯀꯨꯏꯁꯤꯟꯗꯨꯅ ꯗꯨꯀꯥꯟꯗ ꯋꯥꯟꯊꯗꯨꯅ ꯂꯩꯔꯝꯃꯤ꯫ ꯍꯧꯖꯤꯛꯇꯤ ꯍꯣꯁꯄꯤꯇꯥꯜꯗ ꯄꯨꯈ꯭ꯔꯦ꯫ ꯑꯩꯉꯣꯟꯗ ꯁꯦꯜ ꯑꯃꯠꯇ ꯂꯩꯇ꯭ꯔꯦ꯫ ꯅꯪ ꯂꯩꯔꯗꯤ ꯈꯤꯇ ꯄꯤꯒꯦꯔꯥ? ꯂꯩꯇ꯭ꯔꯗꯤ ꯀꯥꯏꯗꯦ꯫ ꯏꯃꯥꯟꯅꯕꯗ ꯍꯪꯉꯁꯨ ꯌꯥꯅꯤ꯫" "ꯑꯦ, ꯃꯃꯥꯗꯤ ꯀꯩꯗꯧꯔꯤꯕ? ꯄꯩꯁꯥꯕꯨꯗꯤ ꯂꯩꯌꯦ꯫ ꯗꯗꯥ ꯍꯟꯈꯤꯕꯗ ꯄꯨꯈꯤ ꯌꯥꯅꯤꯌꯦ꯫ ꯌꯥꯝ ꯐꯔꯛ ꯇꯥꯗꯣꯏ ꯑꯣꯏꯔꯗꯤ ꯍꯜꯂꯁꯨ ꯌꯥꯅꯤꯌꯦ꯫" ꯇꯦꯟꯖꯤꯡꯅ, "ꯍꯣꯏ, ꯆꯠꯂꯁꯦ ꯑꯗꯨꯗꯤ꯫" ꯍꯦꯟꯖꯥꯅ, ꯉꯁꯥꯏꯅ ꯁꯨꯃꯥꯏꯅ ꯇꯧꯔꯦ ꯍꯥꯏꯔꯗꯤ ꯁꯤꯗ ꯂꯥꯛꯇ꯭ꯔꯁꯨ ꯑꯥꯗ ꯑꯗꯨꯝ ꯍꯥꯏ ꯌꯥꯗ꯭ꯔꯣ? ꯑꯩ ꯇꯧꯐꯝ ꯑꯃ ꯈꯪꯗꯕꯒꯤꯅꯦ꯫ ꯑꯩ ꯏꯁꯥꯁꯦ ꯀꯩꯅꯣ ꯈꯪꯗꯕ ꯄꯣꯠ ꯑꯃꯅ ꯆꯞꯈꯥꯏꯕꯒꯨꯝ ꯇꯧꯔꯦ꯫ ꯑꯩ ꯁꯦꯡꯅ ꯒ꯭ꯌꯥꯟ ꯇꯥꯗ꯭ꯔꯦ ꯃꯐꯝꯁꯤꯗ ꯂꯩꯔꯤꯁꯦ꯫" ꯍꯤꯟꯖꯥꯅ, "ꯗꯗꯥ, ꯅꯪ ꯀꯩꯗꯧꯔꯒꯦ? ꯀꯩꯅꯣ ꯉꯁꯤ ꯗꯗꯥꯅ ꯍꯥꯏꯔꯤꯕ ꯃꯌꯥꯝꯁꯤꯕꯣ?" "ꯋꯥꯁꯦ ꯍꯥꯏꯕꯗ ꯌꯥꯝ ꯏꯀꯥꯏꯕ ꯋꯥ ꯑꯃ ꯑꯣꯏꯔꯦ꯫ ꯑꯩ ꯁꯣꯏꯗꯅ ꯀꯣꯟꯅ ꯂꯤꯒꯦ꯫ ꯆꯠꯂꯁꯤꯔꯥ?" ꯍꯤꯟꯖꯥꯁꯨ ꯄꯥꯈꯠꯅ ꯇꯦꯟꯖꯤꯡꯒꯤ ꯃꯇꯧꯗꯨ ꯎꯔꯒ ꯃꯈꯥ ꯇꯥꯅ ꯄꯟꯊꯅꯤꯡꯕ ꯄꯣꯛꯇ꯭ꯔꯦ꯫ "ꯍꯣꯏ, ꯆꯠꯂꯁꯦ꯫" ꯑꯅꯤꯗꯨ ꯍꯦꯟꯖꯥ ꯍꯣꯏꯒꯤ ꯃꯌꯨꯝꯗ ꯌꯧꯔꯛꯑꯒ ꯍꯦꯟꯖꯥꯅ, "ꯁꯦ, ꯗꯗꯥ, ꯈꯨꯗꯣꯞꯁꯤ ꯑꯣꯏꯅ ꯄꯨꯔꯣ꯫ ꯁꯤ ꯀꯥꯏꯊꯣꯛꯂꯒ ꯀꯩꯅꯣ ꯐꯖꯅ ꯌꯦꯡꯉꯣ꯫ ꯂꯥꯡꯐꯥꯡ ꯇꯧꯒꯅꯨ꯫ ꯇꯣꯏꯅ ꯄꯥꯎ ꯐꯥꯎꯔꯛꯎꯀꯣ꯫ ꯅꯠꯇ꯭ꯔꯗꯤ ꯑꯩ ꯌꯥꯝ ꯂꯩꯇꯥꯗ꯭ꯔꯦꯕ ꯏꯁꯥꯁꯦ꯫" "ꯍꯣꯏ, ꯑꯗꯨꯗꯤ ꯑꯩ ꯆꯠꯂꯒꯦ꯫" "ꯒꯥꯔꯤ ꯐꯖꯅ ꯌꯦꯡꯉꯒ ꯊꯧꯀꯣ꯫" ꯇꯦꯟꯖꯤꯡꯁꯨ ꯆꯠꯈ꯭ꯔꯦ꯫ ꯍꯦꯟꯖꯥ ꯇꯦꯟꯖꯤꯡꯅ ꯊꯧꯈꯤꯕ ꯒꯥꯔꯤꯗꯨ ꯌꯦꯡꯖꯍꯧꯏ꯫ "ꯀꯩ ꯑꯃꯨꯛ ꯇꯧꯕ ꯌꯥꯎꯔꯖꯥꯠꯅꯣ ꯃꯁꯤ ꯅꯨꯄꯥꯁꯦ? ꯃꯆꯤꯡꯒ ꯐꯠꯇꯕꯒ ꯑꯩꯗꯤ꯫" ꯁꯤ ꯍꯥꯏꯗꯨꯅ ꯃꯌꯨꯝꯗ ꯆꯪꯉꯛꯑꯒ ꯃꯕꯣꯛꯀꯤ ꯃꯅꯥꯛꯇ ꯐꯝꯊꯗꯨꯅ ꯐꯣꯟꯗꯨ ꯃꯦꯠꯂꯤ꯫ ꯃꯕꯣꯛ ꯁꯪꯕ ꯑꯣꯏꯅ ꯃꯥꯒꯤ ꯊꯑꯣꯏꯅ ꯄꯥꯎ ꯐꯥꯎꯔꯛꯄ ꯉꯥꯏꯕ ꯑꯣꯏꯅ꯫ ꯏꯔꯥꯡ ꯅꯦꯝꯊꯗ꯭ꯔꯤꯕꯅꯤꯅ ꯁ꯭ꯀꯨꯜ, ꯀꯣꯂꯦꯖ, ꯁꯔꯀꯥꯔꯒꯤ ꯑꯃꯗꯤ ꯂꯩꯅꯥꯏꯒꯤ ꯁꯤꯟꯊꯥ ꯂꯦꯞꯄꯤꯅꯕ ꯑꯀꯟꯕ ꯋꯥꯔꯣꯜ ꯑꯃ ꯄꯥꯎꯒꯤ ꯈꯨꯠꯊꯥꯡꯗ ꯑꯃꯗꯤ ꯅ꯭ꯌꯨꯁꯄꯦꯄꯔꯒꯤ ꯈꯨꯠꯊꯥꯡꯗ ꯁꯟꯗꯣꯛꯈ꯭ꯔꯦ꯫ ꯀꯅꯥꯁꯨ ꯃꯄꯥꯟ ꯊꯣꯛꯅꯗꯦ꯫ ꯃꯣꯅꯥꯒꯤ ꯃꯤꯁꯤꯒꯤ ꯃꯇꯥꯡꯗ ꯃꯤꯍꯥꯠꯄ ꯄꯨꯊꯣꯛꯎ ꯍꯥꯏꯅ ꯃꯅꯤꯄꯨꯔꯒꯤ ꯂꯝ ꯂꯝꯁꯤꯡꯗ ꯑꯀꯟꯕ ꯕꯟ ꯇꯧꯏ꯫ ꯃꯩ ꯊꯥꯏ, ꯂꯝꯕꯤ ꯊꯤꯡꯏ, ꯑꯔꯥꯛꯄ ꯒꯥꯔꯤꯁꯤꯡ ꯃꯤꯡꯁꯦꯜ ꯊꯨꯒꯥꯏ꯫ ꯍꯦꯂꯤ, ꯃꯦꯔꯤ, ꯍꯦꯟꯖꯥ, ꯁꯤꯔꯤꯕ ꯃꯣꯅꯥ ꯂꯨꯅ ꯇꯤꯟꯅꯕ ꯃꯃꯥꯟꯅꯕꯤꯅꯤ꯫ ꯃꯈꯣꯏ ꯑꯄꯨꯟꯕ ꯀ꯭ꯂꯥꯁꯀꯤ ꯋꯥꯆꯞ ꯒ꯭ꯔꯨꯞꯇꯨꯗ ꯃꯦꯁꯦꯖ ꯊꯥꯅꯔꯛꯏ꯫ "ꯃꯣꯅꯥꯒꯤ ꯃꯤꯁꯤꯁꯦ ꯌꯥꯝ ꯅꯨꯡꯉꯥꯏꯇꯦꯀꯣ?" "ꯑꯗꯨꯅꯦ, ꯌꯥꯝ ꯅꯨꯡꯉꯥꯏꯇꯦ꯫ ꯑꯩꯈꯣꯏꯒꯤ ꯏꯔꯛꯇ ꯂꯨꯅ ꯇꯤꯟꯅꯔꯝꯃꯒ ꯁꯨꯃꯥꯏ ꯇꯧꯈꯤꯕꯁꯦ ꯌꯥꯝ ꯅꯨꯡꯉꯥꯏꯇꯦ꯫ ꯇꯁꯦꯡꯅ ꯊꯋꯥꯏ ꯌꯥꯝ ꯁꯣꯛꯏ꯫ ꯀꯨꯏꯅ ꯃꯤꯍꯥꯠꯄ ꯄꯨꯊꯣꯛꯇ꯭ꯔꯕꯗꯤ ꯑꯩꯈꯣꯏꯁꯨ ꯑꯀꯟꯕ ꯈꯣꯡꯖꯪꯁꯤꯗ ꯁꯔꯨꯛ ꯌꯥꯒꯗꯕꯅꯤ꯫" ꯃꯕꯣꯛꯀꯤ ꯃꯅꯥꯛꯇ ꯐꯝꯅ ꯐꯝꯅ ꯍꯦꯟꯖꯥ ꯃꯦꯁꯦꯖꯁꯤꯡꯗꯨ ꯄꯥꯔꯤ꯫ ꯃꯥꯁꯨ ꯃꯥꯒꯤ ꯑꯣꯏꯕ ꯔꯤꯄ꯭ꯂꯥꯏ ꯄꯤ꯫ "ꯑꯩꯁꯨ ꯅꯍꯥꯟ ꯃꯣꯅꯥ ꯍꯣꯏꯗ ꯆꯠꯂꯦ꯫ ꯃꯃꯥꯗꯨ ꯁꯦꯡꯅ ꯌꯦꯡꯕ ꯉꯝꯍꯧꯗ꯭ꯔꯦ꯫ ꯆꯥꯛ ꯏꯁꯤꯡꯁꯨ ꯆꯥꯎ ꯌꯥꯗꯦ꯫ ꯌꯥꯝ ꯅꯨꯡꯉꯥꯏꯇꯦ ꯑꯩ꯫ ꯁꯨꯃꯥꯏꯅ ꯇꯧꯕꯁꯦ ꯌꯥꯝ ꯄꯦꯟꯗꯦ꯫ ꯑꯩꯈꯣꯏꯁꯨ ꯄꯨꯟꯅ ꯑꯃꯨꯛꯇꯪ ꯃꯣꯏꯗ ꯆꯠꯁꯤ꯫ ꯇꯤꯟꯅꯔꯝꯃꯤ ꯍꯥꯏꯕꯒꯤ ꯑꯩꯈꯣꯏ ꯄꯨꯟꯅ ꯆꯠꯂꯨꯕꯗ ꯀꯩ ꯀꯥꯏ?" ꯍꯦꯂꯤꯗꯨ ꯊꯨꯅ ꯀꯣꯜ ꯇꯧꯁꯤꯜꯂꯛꯏ꯫ "ꯍꯜꯂꯣ, ꯍꯦꯂꯤ, ꯑꯩ ꯄꯥꯎ ꯑꯃ ꯇꯝꯕꯤꯒꯦ, ꯅꯪ ꯃꯤꯉꯣꯟꯗ ꯍꯥꯏꯕ ꯌꯥꯗꯦꯀꯣ?" ꯍꯦꯟꯖꯥ ꯄꯥꯈꯠꯅ, "ꯑꯗꯨꯃꯥꯏ ꯇꯧꯁꯤꯜꯂꯛꯀꯅꯣ, ꯀꯤꯍꯦ꯫ ꯍꯥꯏꯔꯣꯏ ꯀꯅꯥꯝꯇꯗ, ꯁꯠ ꯁꯠ ꯍꯥꯏꯔꯛꯑꯣ꯫" "ꯃꯦꯔꯤꯒꯤ ꯃꯕꯨꯡ ꯗꯥ ꯁꯤꯗꯥꯔꯠꯇꯣ ꯈꯪꯉꯤ ꯅꯠꯇ꯭ꯔꯣ?" "ꯈꯪꯉꯤ, ꯃꯥꯗꯤ ꯌꯥꯝ ꯃꯨꯟꯅ ꯈꯪꯉꯤ꯫" ꯍꯦꯂꯤ ꯃꯈꯥ ꯇꯥꯔꯛꯏ, "ꯃꯣꯅꯥꯒ ꯗꯥ ꯁꯤꯗꯥꯔꯠꯀꯁꯦ ꯃꯔꯤ ꯂꯩꯅꯕꯅꯦ꯫ ꯑꯩꯗꯤ ꯃꯤꯍꯥꯠꯄꯁꯦ ꯃꯥ ꯑꯣꯏꯔꯝꯒꯗꯧ ꯃꯥꯜꯂꯦ꯫ ꯅꯪꯁꯨ ꯑꯃꯨꯛꯇ ꯈꯜꯂ ꯌꯦꯡꯉꯨꯅꯦ, ꯑꯁꯨꯛ ꯌꯥꯝ ꯃꯦꯁꯦꯖ ꯊꯥꯅꯔꯤꯁꯦ ꯃꯦꯔꯤꯗꯨ ꯊꯣꯛꯂꯛꯄ꯭ꯔꯥ? ꯃꯥꯒꯤ ꯃꯕꯨꯡꯒꯤ ꯋꯥꯔꯤꯒ ꯌꯥꯝ ꯅꯛꯁꯤꯟꯅꯗꯣꯏꯅꯦ ꯃꯤꯍꯥꯠꯁꯤꯒ꯫" ꯍꯦꯟꯖꯥ ꯄꯥꯈꯠꯅ ꯊꯨꯅ, "ꯗꯥ ꯁꯤꯗꯥꯔꯠꯅꯕꯣ?" ꯍꯦꯂꯤ ꯐꯣꯟꯗꯨꯗ, "ꯑꯩꯈꯣꯏꯅ ꯁꯤꯗ ꯀꯩꯁꯨ ꯉꯛꯅꯤꯡꯉꯥꯏ ꯑꯣꯏꯗꯦ꯫ ꯅꯪꯅ ꯑꯗꯨ ꯄꯥꯈꯠꯂꯤꯗꯨ ꯀꯩꯒꯤꯅꯣ?" ꯍꯦꯟꯖꯥ ꯇꯞꯅ ꯃꯁꯥꯗꯨ ꯐꯥꯊꯔꯒ, "ꯀꯩꯅꯣ ꯅꯪꯅ ꯉꯥꯡꯉꯤꯗꯨꯕꯣ? ꯑꯩ ꯁꯨꯛꯊꯥ ꯊꯥꯖꯕ ꯉꯝꯗꯦ ꯗꯥ ꯁꯤꯗꯥꯔꯠꯅꯗꯤ꯫" ꯍꯦꯂꯤꯅ, "ꯊꯥꯖꯗꯕ ꯃꯤ ꯉꯥꯛꯇꯅꯦ ꯁꯨꯃꯥꯏꯅ ꯇꯧꯔꯛꯏꯁꯦ꯫ ꯅꯪ ꯈꯪꯕ ꯉꯝꯕ꯭ꯔꯣ? ꯑꯩꯅ ꯈꯪꯕ ꯉꯝꯕ꯭ꯔꯣ? ꯂꯥꯁꯇ ꯑꯣꯏꯔꯝꯕꯁꯨ ꯀꯅꯥꯅ ꯈꯪꯕꯅꯣ? ꯑꯗꯣ ꯋꯥꯁꯦ ꯅꯪꯉꯣꯟꯗ ꯈꯛꯅꯦ ꯑꯩꯅ ꯍꯥꯏꯁꯦ, ꯑꯇꯣꯞꯄ ꯀꯅꯥꯗꯁꯨ ꯍꯧꯗꯣꯔꯛꯀꯅꯣ꯫ ꯃꯦꯔꯤ ꯍꯣꯏꯅ ꯇꯥꯔꯁꯨ ꯅꯨꯡꯉꯥꯏꯇꯦꯕ꯫" ꯍꯦꯟꯖꯥꯅ, "ꯍꯣꯏ, ꯍꯥꯏꯔꯛꯑꯣꯏꯌꯦ ꯀꯩꯁꯨ꯫ ꯑꯩꯕꯨ ꯑꯉꯥꯎꯕꯤꯗꯧꯅ꯫ ꯑꯗꯣ ꯃꯣꯅꯥ ꯍꯣꯏꯗ ꯆꯠꯄꯩ ꯋꯥꯐꯝꯁꯦ ꯀꯃꯥꯏ ꯇꯧꯕ?" ꯍꯦꯂꯤꯅ, "ꯃꯣꯅꯥꯗꯣ ꯌꯥꯝ ꯅꯨꯡꯁꯤꯀꯣ꯫ ꯃꯤꯉꯣꯟꯗ ꯀꯩꯁꯨ ꯀꯥꯏꯖꯕ ꯏꯃꯥꯟꯅꯕꯤ ꯅꯠꯇꯦ꯫ ꯑꯗꯨꯕꯨ ꯁꯨꯝ ꯍꯥꯠꯇꯣꯛꯄꯤꯕꯁꯦ ꯈꯜꯂꯨ ꯈꯜꯂꯨꯔꯒ ꯌꯥꯝ ꯅꯨꯡꯉꯥꯏꯇꯦ꯫ ꯅꯪ ꯑꯩꯗ ꯊꯣꯛꯑꯣꯏ ꯍꯥꯏꯅꯤꯡꯉꯥꯏ ꯂꯩꯇꯦ꯫ ꯆꯠꯁꯦ, ꯃꯣꯏꯗ ꯃꯃꯥꯗꯣ ꯊꯦꯝꯕꯤꯔꯨꯁꯦ꯫" ꯍꯦꯟꯖꯥ ꯌꯥꯝ ꯅꯨꯡꯉꯥꯏꯇꯅ, "ꯅꯍꯥꯟ ꯆꯠꯄꯗꯣ ꯑꯩ ꯌꯦꯡꯕ ꯉꯝꯗꯦ꯫ ꯍꯌꯦꯡ ꯆꯠꯄꯗꯅ ꯀꯔꯤ ꯑꯃꯨꯛ ꯇꯧꯔꯛꯄ? ꯑꯁ, ꯈꯪꯗꯦꯗ, ꯅꯨꯄꯤ ꯑꯁꯤꯕꯇꯅ ꯃꯥꯡꯖꯩ꯫" ꯍꯦꯂꯤ ꯃꯈꯣꯜꯗꯨ ꯑꯣꯜꯂꯒ, "ꯑꯗꯨꯅ ꯅꯨꯄꯤꯕꯨ ꯀꯣꯏꯕꯤꯔꯦ, ꯅꯨꯡꯁꯤꯕ ꯇꯝꯕꯤꯔꯦ, ꯑꯗꯨꯒ ꯃꯣꯏꯒꯤ ꯑꯄꯥꯝꯕ ꯈꯔ ꯐꯪꯉꯒ ꯁꯨꯃꯥꯏ ꯍꯥꯠꯇꯣꯛꯑꯒ ꯍꯨꯟꯗꯣꯛꯄꯤꯔꯝꯕꯁꯦ ꯈꯔꯗꯤ ꯁꯥꯎꯅꯤꯡꯉꯤ꯫ ꯑꯗꯨꯕꯨ ꯁꯥꯎꯅꯤꯡꯉꯤ ꯍꯥꯏꯗꯨꯅ ꯀꯔꯤꯕꯨ ꯇꯧꯔꯨꯅꯤ? ꯑꯩꯈꯣꯏꯁꯨ ꯅꯨꯄꯤꯅꯤ, ꯇꯨꯃꯤꯟꯅ ꯁꯨꯝ ꯈꯥꯡꯖꯤꯜꯂꯒ ꯂꯩꯕ ꯇꯥꯕꯅꯤ꯫" ꯍꯦꯟꯖꯥꯗꯨ ꯁꯥꯎꯒꯠꯄ ꯃꯥꯅ ꯉꯥꯡꯉꯛꯏ, "ꯑꯩꯈꯣꯏ ꯅꯨꯄꯤꯅꯤ ꯍꯥꯏꯗꯅ ꯇꯨꯁꯟ ꯃꯥꯟꯁꯣꯟꯅꯅ ꯍꯤꯡꯒꯗꯕ ꯅꯠꯇꯦ꯫ ꯅꯨꯄꯥ ꯃꯈꯣꯏꯅ ꯇꯧꯕ ꯉꯝꯗꯕ ꯀꯌꯥ ꯅꯨꯄꯤ ꯑꯩꯈꯣꯏꯅ ꯇꯧꯔꯤ꯫ ꯁꯤꯗ ꯔꯥꯏꯠ ꯆꯞ ꯃꯥꯟꯅꯅ ꯍꯤꯡꯃꯤꯟꯅꯒꯗꯕꯅꯤ꯫" ꯍꯦꯂꯤꯅ ꯇꯞꯊꯔꯒ, "ꯍꯣꯏꯁꯦ, ꯁꯤ ꯃꯇꯥꯡꯗ ꯏꯕꯥꯅꯤꯅ ꯁꯥꯎꯔꯒ ꯍꯦꯛꯇ ꯈꯨꯟꯅꯥꯏꯁꯤꯕꯨ ꯁꯦꯝꯗꯣꯛꯂꯨꯕ ꯉꯝꯂꯣꯏ꯫ ꯅꯨꯄꯤ ꯈꯨꯗꯤꯡꯃꯛ ꯌꯥꯝ ꯈꯪ ꯍꯩꯕ ꯑꯃ ꯗꯔꯀꯥꯔ ꯑꯣꯏ꯫ ꯄꯨꯝꯅꯃꯛ ꯌꯨꯅꯤꯇꯤ ꯑꯣꯏꯔꯒ ꯍꯣꯠꯅꯃꯤꯟꯅꯒꯗꯕꯅꯤ꯫ ꯐꯔꯦ, ꯑꯩꯁꯨ ꯊꯝꯃꯒꯦ, ꯅꯪꯁꯨ ꯊꯝꯃꯣꯀꯣ꯫" ꯍꯦꯟꯖꯥꯅ, "ꯍꯣꯏ, ꯊꯝꯃꯣ, ꯊꯝꯃꯣ꯫ ꯑꯩꯁꯨ ꯊꯝꯃꯒꯦ꯫ Good night." ꯐꯣꯟꯗꯨ ꯊꯝꯕꯒ ꯂꯣꯏꯕ ꯅꯪꯗꯦ, ꯕꯣꯏꯆꯥꯒꯤ ꯋꯦꯇꯤꯡ ꯑꯃ ꯂꯥꯛꯁꯤꯜꯂꯦ꯫ ꯀꯩꯗꯧꯔꯖꯥꯠꯅꯣ ꯗꯥ ꯕꯣꯏꯆꯥꯁꯤꯅ? ꯐꯣꯟꯗꯨ ꯄꯥꯏꯈꯠꯂꯒ ꯃꯅꯥꯗ ꯊꯝꯃꯒ, "ꯍꯜꯂꯣ, ꯗꯥ ꯕꯣꯏꯆꯥ, ꯀꯩꯗꯧꯔꯒꯦ?" ꯆꯝꯅ ꯑꯗꯨꯝ ꯍꯪꯈꯤꯕ ꯋꯥꯅꯤ꯫ ꯕꯣꯏꯆꯥꯗꯨ ꯃꯈꯣꯟꯗꯨ ꯅꯤꯛꯅ ꯅꯤꯛꯅ ꯃꯁꯥꯗꯨ ꯊꯨꯀꯠꯅ, "ꯍꯦꯟꯖꯥ, ꯇꯦꯟꯖꯤꯡꯗꯣ ꯑꯦꯛꯁꯤꯗꯦꯟ ꯊꯣꯛꯇꯅ ꯍꯣꯁꯄꯤꯇꯥꯜꯗ ꯂꯩꯔꯦ꯫" "ꯍꯥ?" ꯍꯦꯟꯖꯥꯗꯨ ꯃꯤꯍꯨꯜ ꯆꯦꯟꯈꯠꯈ꯭ꯔꯦ꯫ ꯃꯈꯣꯜꯗꯨ ꯅꯤꯛꯂꯒ, "ꯀꯩꯅꯣ ꯗꯥ ꯕꯣꯏꯆꯥ? ꯗꯥ ꯕꯣꯏꯆꯥ, ꯅꯪ ꯍꯥꯏꯗꯨꯕꯨ ꯀꯩꯅꯣ? ꯑꯩ..." ꯐꯣꯟꯗꯨꯗꯒꯤ ꯕꯣꯏꯆꯥꯅ, "ꯅꯪ ꯀꯩꯁꯨ ꯄꯥꯈꯠꯀꯅꯨꯁꯦ꯫" ꯍꯦꯟꯖꯥꯗꯨ ꯆꯨꯝꯅ ꯐꯝꯕ ꯉꯝꯁꯤꯜꯂꯛꯇ꯭ꯔꯦ꯫ ꯐꯨꯛ ꯍꯧꯒꯠꯈ꯭ꯔꯒ, "ꯀꯌꯥꯝ ꯁꯣꯛꯀꯦꯕ? ꯁꯦ, ꯗꯗꯥꯕꯨ ꯀꯌꯥꯝ ꯁꯣꯛꯀꯦꯕ?" ꯃꯅꯥꯛꯇ ꯅꯥꯗꯨꯅ ꯍꯤꯞꯂꯤꯕ ꯃꯕꯣꯛꯇꯨꯗꯤ ꯇꯤꯉꯛ ꯇꯤꯉꯛ ꯌꯦꯡꯗꯨꯅ ꯂꯩ, ꯋꯥ ꯃꯆꯦꯠ ꯑꯃꯐꯥꯎ ꯍꯥꯏꯗꯅ꯫ ꯕꯣꯏꯆꯥ ꯍꯦꯟꯖꯥꯗꯨ ꯄꯥꯈꯠꯂꯦ ꯍꯥꯏꯅ ꯈꯪꯉꯤ꯫ ꯃꯥꯅ ꯑꯣꯏꯅ ꯇꯞꯅ ꯊꯦꯝꯖꯤꯟꯕꯤꯔꯛꯏ꯫ "ꯀꯩꯁꯨ ꯍꯦꯟꯅ ꯁꯣꯛꯄꯗꯤ ꯑꯣꯏꯗꯦ, ꯑꯗꯨꯕꯨ ꯍꯧꯖꯤꯛ ꯒ꯭ꯌꯥꯟꯗꯤ ꯇꯥꯗ꯭ꯔꯦ꯫ ꯀꯩꯁꯨ ꯇꯧꯔꯣꯏ ꯍꯥꯏꯔꯦ꯫ ꯃꯤꯄꯥꯏꯅꯤꯡꯉꯥꯏ ꯑꯣꯏꯗꯦꯗ꯫ ꯃꯥꯅ ꯑꯦꯛꯁꯤꯗꯦꯟ ꯊꯣꯛꯐꯝꯗꯨꯗꯩ ꯐꯣꯟꯗꯨ ꯊꯦꯡꯅꯕꯅꯦ꯫ ꯀꯣꯂꯦꯖꯇ ꯅꯪꯒꯤ ꯅꯝꯕꯔꯅ ꯑꯍꯥꯟꯕꯗ ꯆꯣꯡꯊꯣꯛꯇꯨꯅ ꯂꯩꯔꯝꯃꯤ꯫ ꯅꯪ ꯅꯅꯥꯛꯇ ꯂꯥꯝꯕꯒ ꯂꯩꯕ꯭ꯔꯣ?" ꯋꯥꯗꯨ ꯍꯪꯕ ꯂꯣꯏꯗꯦ, ꯊꯨꯅ ꯍꯦꯛꯇ ꯈꯨꯝꯃꯛꯏ꯫ "ꯍꯣꯏ, ꯂꯥꯛꯑꯝꯃꯦ꯫ ꯌꯨꯝꯒꯤ ꯄ꯭ꯔꯣꯕ꯭ꯂꯦꯝ ꯈꯔ ꯊꯣꯛꯑꯦ ꯍꯥꯏ꯫ ꯑꯩꯁꯨ ꯊꯣꯏꯅ ꯃꯔꯝꯗꯨꯗꯤ ꯍꯪꯗ꯭ꯔꯦ꯫ ꯑꯗꯨ ꯀꯩ ꯂꯩꯒꯦ? ꯌꯨꯝꯗ ꯀꯩ ꯊꯣꯛꯄ ꯌꯥꯎꯒꯦꯕ? ꯗꯗꯥꯅꯁꯨ ꯂꯣꯠꯂꯦ, ꯗꯥ ꯕꯣꯏꯆꯥ ꯅꯪꯅꯁꯨ ꯂꯣꯠꯂꯦ꯫ ꯅꯪ ꯑꯩꯉꯣꯟꯗ ꯑꯝꯇ ꯍꯥꯏꯕꯤꯌꯣꯕ꯫" ꯄꯥꯈꯠꯄ ꯍꯦꯟꯃꯟꯈꯤꯕꯅ ꯏꯀꯥꯏ ꯏꯀꯤ ꯊꯥꯗꯣꯛꯈ꯭ꯔꯦ꯫ ꯃꯥꯒꯤ ꯊꯋꯥꯏ ꯑꯣꯏꯖꯔꯤꯕ ꯃꯤꯁꯛꯇꯨꯅ ꯑꯁꯤꯒꯨꯝꯕ ꯐꯤꯕꯝꯗ ꯂꯩꯔꯦ ꯇꯥꯕꯗ ꯀꯔꯝꯕ ꯅꯨꯄꯤꯅ ꯇꯨꯃꯤꯟꯅ ꯂꯩꯁꯤꯟꯕ ꯉꯝꯒꯅꯤ? ꯍꯦꯟꯖꯥ ꯀꯞꯅ ꯀꯞꯅ, "ꯁꯦ, ꯗꯥ ꯕꯣꯏꯆꯥ, ꯅꯣꯏꯗꯤ ꯂꯣꯏꯅ ꯈꯪꯉꯝꯒꯅꯤ꯫ ꯑꯝꯇ ꯍꯥꯏꯌꯣꯕ, ꯄ꯭ꯂꯤꯖ꯫" ꯕꯣꯏꯆꯥ ꯃꯈꯣꯟꯗꯨ ꯇꯞꯊꯅ ꯍꯥꯏꯅꯤꯡꯗꯕꯒꯤ ꯃꯇꯧꯒꯨꯝ, "ꯃꯣꯏ ꯏꯃꯨꯡꯒꯤ ꯋꯥꯁꯦ ꯑꯩ ꯀꯃꯥꯏ ꯇꯝꯒꯗꯕꯅꯣ ꯈꯪꯗ꯭ꯔꯦꯗ꯫ ꯄꯥꯎꯁꯦ ꯑꯩ ꯏꯆꯤꯜꯁꯤꯅ ꯇꯝꯕ ꯍꯪꯒꯣꯏꯔꯦ ꯏꯟꯖꯥ꯫ ꯅꯪ ꯁꯤꯒꯤ ꯋꯥꯔꯤꯁꯤꯗꯤ ꯈꯪꯉꯨꯔꯅꯨ꯫ ꯌꯥꯝ ꯐꯖꯗꯕ ꯑꯃ ꯑꯣꯏꯔꯦ꯫" ꯍꯦꯟꯖꯥ ꯍꯦꯟꯅ ꯈꯪꯅꯤꯡꯕ ꯍꯦꯜꯂꯛꯂꯦ꯫ ꯂꯣꯠꯇꯨꯅ ꯊꯝꯈ꯭ꯔꯕ ꯋꯥꯁꯤꯅ ꯍꯦꯟꯅ ꯈꯪꯅꯤꯡꯕ ꯍꯦꯟꯈ꯭ꯔꯦ꯫ "ꯀꯩꯒꯤꯅꯣ? ꯑꯩꯉꯣꯟꯗ ꯂꯤꯕ ꯌꯥꯗ꯭ꯔꯕꯣ? ꯏꯁꯦ, ꯂꯤꯔꯣꯕ, ꯑꯩ ꯀꯩꯁꯨ ꯍꯥꯏꯔꯣꯏꯕ꯫" ꯕꯣꯏꯆꯥꯅ, "ꯑꯩ ꯀꯣꯟꯅ ꯇꯝꯃꯒꯦ ꯋꯥꯁꯦ꯫ ꯅꯪ ꯍꯌꯦꯡ ꯑꯌꯨꯛ ꯁꯤꯗ ꯂꯥꯛꯄ ꯌꯥꯒꯗ꯭ꯔꯥ? ꯌꯥꯔꯗꯤ ꯉꯥꯏꯍꯥꯛ ꯂꯥꯛꯑꯣ ꯀꯣ꯫ ꯑꯩ ꯊꯝꯃꯒꯦ ꯉꯁꯤꯒꯤꯗꯤ꯫" ꯂꯥꯟꯄꯥꯎ ꯑꯃ ꯄꯨꯗꯨꯅ ꯂꯥꯛꯑꯝꯃꯒ ꯐꯣꯟꯗꯨ ꯊꯝꯈ꯭ꯔꯦ ꯕꯣꯏꯆꯥꯗꯨ꯫ ꯁꯣꯝꯗꯗꯤ ꯂꯥꯟ ꯍꯧꯅꯕ ꯂꯥꯛꯈꯤꯕ ꯄꯥꯎꯗꯨꯅ ꯃꯁꯥ ꯄꯨꯝꯕꯗꯨ ꯏ ꯁꯥꯒꯠꯂꯛꯂꯦ꯫ ꯊꯪꯅꯕ ꯃꯤꯀꯨꯞꯇꯗꯤ ꯑꯣ ꯈꯣꯡꯅ ꯀꯞꯊꯣꯔꯛꯂꯦ ꯍꯦꯟꯖꯥꯗꯨ꯫ "ꯗꯗꯥ, ꯅꯪ ꯀꯩꯁꯨ ꯇꯧꯗꯅ ꯑꯩ ꯂꯥꯛꯄ ꯉꯥꯏꯔꯝꯃꯨꯀꯣ꯫ ꯍꯌꯦꯡ ꯁꯣꯏꯗꯅ ꯑꯩ ꯑꯩꯒꯤ ꯊꯋꯥꯏꯒꯤ ꯃꯅꯥꯛꯇ ꯂꯥꯛꯀꯅꯤꯌꯦ꯫ ꯑꯩ ꯅꯪ ꯌꯥꯎꯗꯅ ꯍꯤꯡꯕ ꯉꯝꯂꯣꯏꯕ꯫" "ꯕꯣꯕꯣꯛꯀꯤ ꯍꯦꯟꯖꯥ, ꯀꯩꯅꯣ ꯏꯁꯣꯔꯅ ꯀꯞꯄꯤꯗꯦ? ꯀꯅꯥ ꯀꯩꯗꯧꯕ ꯌꯥꯎꯔꯒꯦ? ꯁꯦ, ꯕꯣꯕꯣꯛꯇ ꯇꯝꯃꯨ꯫" ꯍꯤꯞꯇꯨꯅ ꯂꯩꯔꯤꯕ ꯃꯕꯣꯛꯇꯨ ꯃꯁꯨꯅ ꯀꯞꯄꯗꯨ ꯌꯦꯡꯕ ꯉꯝꯗ꯭ꯔ ꯃꯥꯜꯂꯦ, ꯊꯦꯝꯖꯤꯟꯕꯤꯔꯛꯏ꯫ ꯍꯦꯟꯖꯥ ꯀꯞꯅ ꯀꯞꯅ ꯃꯕꯣꯛꯇ ꯌꯦꯡꯖꯔꯛꯏ꯫ "ꯕꯣꯛ, ꯗꯗꯥꯗꯣ ꯑꯦꯛꯁꯤꯗꯦꯟ ꯊꯣꯛꯑꯒ ꯍꯣꯁꯄꯤꯇꯥꯜꯗ ꯂꯩ ꯍꯥꯏꯌꯦ꯫ ꯑꯩ ꯀꯃꯥꯏꯅ ꯇꯧꯗꯣꯏꯅꯣ?" ꯃꯕꯣꯛꯇꯨ ꯒ꯭ꯌꯥꯟ ꯇꯥꯔꯤ꯫ ꯃꯁꯨꯅ ꯗꯗꯥ ꯍꯥꯏꯔꯤꯕꯗꯨ ꯃꯥ ꯈꯪꯉꯤ꯫ ꯑꯗꯨꯕꯨ ꯃꯥꯗꯤ ꯑꯁꯣꯟꯕꯤꯅꯤ, ꯀꯔꯤꯕꯨ ꯇꯧꯔꯨꯅꯤ? ꯃꯁꯨꯅ ꯀꯞꯂꯤꯕꯗꯨ ꯊꯦꯝꯖꯤꯟꯕꯤꯕ ꯐꯥꯎꯗꯤ ꯁꯣꯜꯂꯕꯁꯨ ꯉꯝꯈꯤꯒꯅꯤ꯫ "ꯀꯩꯁꯨ ꯇꯧꯔꯣꯏꯁꯦ꯫ ꯏꯁꯣꯔ ꯈꯣꯏꯔꯝꯃꯒ ꯂꯣꯏꯔꯦ꯫ ꯏꯁꯨꯗꯣ ꯀꯩꯁꯨ ꯇꯧꯗꯕ ꯑꯣꯏꯁꯅꯨ꯫ ꯁꯦ, ꯁꯦ, ꯀꯞꯄꯗꯣ ꯕꯣꯕꯣꯛꯀꯤ ꯅꯥꯛꯇ ꯐꯝꯃꯨ ꯂꯥꯛꯑꯣ꯫" "ꯕꯣꯛ꯫" ꯃꯕꯣꯛꯀꯤ ꯃꯅꯥꯛꯇ ꯐꯝꯗꯨꯅ ꯁꯨꯠ ꯁꯨꯠ ꯇꯧꯏ꯫ ꯃꯊꯪꯒꯤ ꯑꯌꯨꯛꯅꯤ꯫ ꯂꯩꯕꯥꯛꯀꯤ ꯁꯛꯈꯪꯂꯕ ꯕꯤꯖꯤꯅꯦꯁꯃꯦꯟ ꯖꯥꯇꯤꯒꯤ ꯃꯆꯥꯅꯨꯄꯥ ꯖꯦꯝꯁꯀ ꯃꯔꯤ ꯂꯩꯅꯩ ꯍꯥꯏꯅ ꯆꯦꯟꯅꯕ ꯗ꯭ꯔꯒ ꯈꯔ ꯃꯣꯔꯦ ꯂꯥꯏꯟꯗꯒꯤ ꯐꯥꯔꯦ ꯍꯥꯏꯅ ꯋꯥ ꯋꯥ ꯂꯥꯎꯅꯔꯛꯈꯤ꯫ ꯖꯦꯝꯁ ꯄꯥꯎꯗꯨ ꯇꯥꯕꯒ ꯃꯁꯥꯗꯨ ꯂꯩꯐꯝ ꯈꯪꯗꯦ, ꯃꯌꯨꯝꯗꯅꯤ꯫ "ꯃꯗꯨꯏ ꯁꯤꯗꯥꯔꯊ ꯍꯥꯏꯕ ꯅꯨꯄꯥꯗꯨ ꯀꯃꯥꯏꯅ ꯄꯣꯠꯁꯤ ꯅꯥꯟꯊꯣꯛꯍꯟꯈ꯭ꯔꯤꯅꯣ ꯍꯥꯏꯕꯅꯤꯗ꯫ ꯑꯩꯅ ꯑꯗꯨꯛ ꯐꯖꯅ ꯁꯤꯟꯕ ꯄ꯭ꯂꯥꯟꯕꯨ ꯀꯃꯥꯏꯅ ꯐꯦꯜ ꯑꯣꯏꯔꯤꯅꯣ ꯍꯥꯏꯕꯅꯤꯗ꯫ ꯑꯁ, ꯑꯩꯗꯤ ꯂꯣꯏꯔꯦꯗꯅ꯫ ꯑꯩꯅ ꯇꯧꯗꯣꯔꯤꯁꯤꯕꯨ ꯀꯔꯤꯅꯣ?" ꯖꯥꯇꯤ ꯃꯁꯥꯗꯨ ꯏꯀꯥꯏꯕꯅ ꯂꯣꯏꯔꯦ꯫ ꯐꯩ ꯐꯩ ꯍꯥꯏꯅ ꯍꯥꯏꯕ ꯏꯜꯂꯨꯕ ꯃꯆꯥꯅꯨꯄꯥꯒꯤ ꯉꯁꯤꯒꯤ ꯄꯥꯎꯁꯤ ꯇꯥꯕꯗ ꯃꯥ ꯃꯌꯨꯝꯗ ꯂꯩꯅꯤꯡꯕ ꯐꯥꯎꯗ꯭ꯔꯦ꯫ "ꯍꯩ, ꯃꯃꯥ, ꯅꯆꯥꯅꯨꯄꯥ ꯀꯥꯏ ꯂꯩ?" ꯖꯥꯟꯁꯤꯁꯨ ꯃꯊꯥ ꯁꯥꯕꯗꯨꯗ ꯌꯥꯎꯗꯕ ꯅꯠꯇꯦ꯫ "ꯃꯥꯒꯤ ꯀꯥꯗ ꯂꯩꯔꯝꯒꯅꯤ꯫" ꯖꯥꯇꯤꯗꯨ ꯌꯥꯝ ꯁꯥꯎꯅ, "ꯍꯩ, ꯊꯣꯏꯕ! ꯊꯣꯏꯕ! ꯁꯤꯗ ꯊꯣꯛꯂꯛꯑꯣ ꯅꯪ! ꯍꯩ, ꯇꯥꯕ꯭ꯔꯥ ꯅꯪ?" ꯖꯦꯝꯁ ꯃꯄꯥꯟꯗ ꯃꯄꯥꯅ ꯀꯧꯔꯤꯕꯗꯨ ꯇꯥꯏ꯫ ꯁꯦꯡꯅ ꯃꯄꯥꯒꯤ ꯈꯣꯟꯖꯦꯜꯗꯨ ꯁꯥꯎꯔꯦ ꯍꯥꯏꯕ ꯈꯪꯏ꯫ ꯑꯗꯨꯕꯨ ꯊꯣꯛꯎꯔꯒ ꯉꯥꯡꯉꯛꯀꯗꯕ ꯈꯣꯟꯗꯥꯗꯨ ꯃꯥ ꯍꯧꯖꯤꯛꯇꯒꯤ ꯎꯕ ꯐꯪꯏ꯫ ꯀꯤ ꯍꯥꯏꯗꯨꯅ ꯊꯣꯛꯎꯗꯕꯗꯤ ꯌꯥꯔꯣꯏ꯫ ꯃꯁꯥꯗꯨ ꯍꯥꯏꯅꯤꯡ ꯍꯔꯥꯎꯗꯅ ꯃꯥꯏꯊꯣꯡꯗꯨ ꯃꯛꯁꯤꯜꯂꯒ, "ꯕꯕꯥ, ꯇꯥꯔꯦ, ꯑꯩ ꯊꯣꯛꯂꯛꯑꯦ꯫" "ꯍꯥꯏ, ꯊꯣꯛꯂꯛꯎ ꯁꯤꯗ, ꯋꯥꯔꯤ ꯁꯥꯁꯤ ꯂꯥꯎ꯫" ꯃꯥꯒꯤ ꯀꯥꯗꯒꯤ ꯊꯣꯛꯂꯛꯄꯒ ꯋꯥꯈꯜ ꯖꯥꯠ ꯖꯥꯠ ꯃꯌꯥꯝ ꯈꯜꯂꯤ꯫ ꯃꯄꯥꯅ ꯍꯪꯉꯛꯀꯗꯕ ꯋꯥꯍꯪ ꯃꯌꯥꯝꯗꯨꯒꯤ ꯄꯥꯎꯈꯨꯝ ꯊꯤꯔꯤ꯫ ꯀꯔꯤ ꯍꯥꯏꯅ ꯁꯦꯝꯖꯤꯟ ꯁꯥꯖꯤꯟꯅ ꯈꯨꯝꯒꯗꯕ ꯃꯌꯥꯝꯗꯨ ꯀꯣꯛ ꯊꯥꯗꯔꯤ꯫ ꯃꯄꯥꯒꯤ ꯃꯅꯥꯛ ꯌꯧꯕꯒ ꯃꯈꯣꯟꯗꯨ ꯈꯔ ꯁꯦꯝꯃꯤ꯫ "ꯕꯥ, ꯑꯩ꯫" ꯖꯥꯇꯤꯗꯨ ꯌꯥꯝ ꯁꯥꯎꯅ ꯃꯥꯅ ꯐꯝꯂꯤꯕ ꯆꯤꯌꯔꯗꯨꯗ ꯃꯈꯨꯠꯇꯨ ꯀꯟꯅ ꯄꯥꯏꯁꯤꯟꯗꯨꯅ, "ꯅꯪꯅ ꯇꯧꯔꯤꯁꯤ ꯀꯩꯅꯣ ꯍꯥ? ꯅꯪꯅ ꯇꯧꯔꯤꯕ ꯊꯕꯛꯁꯤꯕꯨ ꯀꯩꯅꯣꯕ?" ꯃꯃꯥ ꯏꯕꯦꯝꯃꯗꯨꯗꯤ ꯄꯥꯈꯠꯈ꯭ꯔꯦ ꯇꯧꯅꯔꯤꯕ ꯃꯑꯣꯡꯗꯨꯗ꯫ ꯃꯨꯟꯅ ꯌꯦꯡꯗꯨꯅ ꯂꯩ ꯃꯄꯥ ꯃꯆꯥꯒꯤ ꯃꯔꯛꯇ꯫ ꯖꯦꯝꯁ ꯈꯨꯝꯐꯝ ꯈꯪꯗꯦ꯫ "ꯕꯕꯥ, ꯑꯩ꯫" "ꯅꯪꯅ ꯇꯧꯔꯤꯕ ꯊꯕꯛꯁꯤꯗꯤ ꯂꯩꯕꯥꯛ ꯃꯤꯌꯥꯝ ꯃꯥꯡꯗ ꯑꯩꯕꯨ ꯆꯉꯥ ꯁꯥꯠꯄꯒ ꯆꯞ ꯃꯥꯟꯅꯩꯅꯦ꯫ ꯑꯩꯅ ꯑꯁꯨꯛ ꯀꯨꯏꯅ ꯂꯩꯕꯥꯛ ꯃꯤꯌꯥꯝꯒꯤ ꯁꯦꯕꯥ ꯇꯧꯒꯦ ꯍꯥꯏꯅ ꯍꯣꯠꯅꯔꯛꯄꯁꯦ ꯅꯪꯅ ꯅꯥꯔꯣꯜꯗ ꯄꯥꯏꯈꯠꯂꯝꯂꯤꯕ ꯊꯧꯔꯥꯡ ꯃꯌꯥꯝꯁꯦ ꯑꯩ ꯚꯥꯞ ꯇꯥꯗ꯭ꯔꯦ꯫ ꯑꯩ ꯚꯥꯞ ꯇꯥꯕ ꯉꯝꯗꯦꯅꯦ꯫" ꯖꯦꯝꯁꯅ, "ꯕꯕꯥ, ꯑꯩ ꯂꯥꯟꯈ꯭ꯔꯦ꯫ ꯕꯕꯥꯅ ꯑꯝꯇ ꯌꯥꯅꯕ ꯁꯤꯟꯕꯤꯌꯨ꯫ ꯑꯩ ꯁꯦꯡꯅ ꯂꯥꯟꯈ꯭ꯔꯦ ꯕꯕꯥ꯫" "ꯍꯧꯖꯤꯛꯇꯤ ꯂꯣꯏꯔꯦ, ꯏꯖꯠ ꯄꯨꯝꯅꯃꯛ ꯂꯣꯏꯔꯦ꯫ ꯃꯤ ꯃꯃꯥꯡꯗ ꯗ꯭ꯔꯒ ꯂꯂꯣꯟꯕ ꯃꯆꯥꯒꯤ ꯃꯄꯥꯅꯤ ꯍꯥꯏꯅ ꯉꯛꯁꯦ ꯅꯣꯡꯈꯠꯇꯨꯅ ꯑꯩ ꯆꯠꯄ ꯉꯝꯃꯔꯣꯏꯌꯦ꯫" ꯖꯦꯝꯁ ꯃꯈꯣꯟꯗꯨ ꯅꯧꯊꯁꯤꯟꯅꯔꯛꯏ꯫ "ꯕꯕꯥ, ꯑꯩ ꯂꯥꯜꯂꯦ꯫ ꯁꯦꯡꯅ ꯅꯆꯥ ꯂꯥꯟꯈ꯭ꯔꯦ꯫ ꯑꯩꯒꯤ ꯈꯟꯊꯍꯧꯗꯕ ꯃꯤꯀꯨꯞ ꯑꯃꯅ ꯕꯕꯥꯒꯤ ꯃꯥꯏꯁꯦ ꯆꯣꯞꯍꯜꯂꯦ꯫ ꯑꯩꯕꯨ ꯕꯕꯥꯅ ꯀꯞꯇꯨꯅ ꯍꯥꯠꯀꯦꯁꯨ ꯍꯥꯠꯄꯤꯌꯨ꯫ ꯑꯗꯨꯕꯨ ꯑꯩꯒꯤ ꯃꯔꯨꯞ ꯁꯤꯗꯥꯔꯊ ꯍꯧꯖꯤꯛ ꯄꯨꯂꯤꯁꯀꯤ ꯈꯨꯠꯇ ꯂꯩꯔꯦ꯫ ꯃꯥꯕꯨꯗꯤ ꯑꯃꯨꯛꯇ ꯀꯟꯕꯤꯌꯨ ꯕꯕꯥ꯫" ꯐꯝꯂꯤꯕ ꯃꯄꯥꯒꯤ ꯃꯈꯣꯡ ꯀꯣꯟꯗꯨꯅ ꯍꯥꯏꯖꯔꯛꯏ꯫ ꯖꯥꯇꯤ ꯉꯛꯅ, ꯏꯆꯥ ꯁꯤꯗꯥꯔꯠꯄꯣ? ꯍꯥ? ꯃꯥꯅ ꯃꯇꯧ ꯀꯔꯝꯅ?" ꯖꯦꯝꯁꯅ, "ꯑꯩꯅ ꯊꯕꯛꯁꯤꯕꯨ ꯃꯉꯣꯟꯗ ꯁꯤꯟꯅꯔꯨꯕꯅꯦ꯫ ꯕꯕꯥ, ꯃꯥꯒꯤ ꯃꯔꯥꯜ ꯀꯩꯁꯨ ꯂꯩꯇꯦ꯫ ꯊꯕꯛꯁꯤꯗꯤ ꯃꯥꯗꯤ ꯀꯩꯁꯨ ꯈꯪꯖꯗꯕꯅꯦ꯫" ꯖꯥꯟꯁꯤꯗꯤ ꯄꯨꯡꯉꯛ ꯉꯛꯈ꯭ꯔꯦ꯫ ꯁꯤꯗꯥꯔꯠ ꯌꯥꯎꯏ ꯇꯥꯕꯗ ꯍꯦꯟꯅ ꯉꯛꯈꯤꯕꯅꯤ꯫ ꯖꯥꯇꯤꯅ, "ꯑꯩꯒꯤ ꯏꯆꯥ ꯁꯤꯗꯥꯔꯠꯇꯤ ꯑꯆꯨꯝꯕ ꯇꯧꯕꯅꯤ꯫ ꯅꯪꯒ ꯃꯥꯟꯅꯗꯦ ꯍꯥꯏꯕꯁꯨ ꯑꯩ ꯈꯪꯉꯤ꯫ ꯐꯔꯦ, ꯃꯥꯒꯤ ꯃꯃꯥꯏ ꯌꯦꯡꯂꯒ ꯑꯩ ꯀꯩ ꯀꯩꯅꯣ ꯈꯟꯅꯕ ꯇꯥꯏ꯫ ꯏꯆꯥꯅꯦ, ꯑꯩ ꯀꯩꯁꯨ ꯊꯥꯗꯣꯛꯇꯨꯅ ꯆꯠꯂꯣꯏ꯫" ꯖꯦꯝꯁ ꯃꯊꯃꯣꯏꯗ ꯍꯔꯥꯎꯖꯔꯝꯃꯤ꯫ ꯑꯗꯨꯕꯨ ꯃꯤꯅꯣꯛꯇꯨ ꯃꯄꯥꯟ ꯊꯣꯛꯅ ꯌꯧꯍꯜꯂꯛꯇꯦ꯫ ꯄꯨꯝꯅꯃꯛ ꯂꯣꯠꯁꯤꯟꯈ꯭ꯔꯦ꯫ ꯁꯤꯗꯥꯔꯠꯀꯤ ꯅꯃꯥꯗ ꯃꯥꯒꯤ ꯑꯔꯣꯟꯕ ꯊꯕꯛꯇꯨ ꯃꯀꯥ ꯐꯣꯡꯗꯅ ꯃꯄꯥꯗ ꯄꯥꯎꯃꯤꯟꯈ꯭ꯔꯦ꯫ ꯖꯥꯇꯤ ꯊꯨꯅ ꯍꯧꯒꯠꯂꯛꯏ꯫ ꯏꯃꯨꯡꯗ ꯆꯪꯈ꯭ꯔꯒ ꯃꯐꯤ ꯂꯣꯏꯁꯤꯟꯈ꯭ꯔꯦ꯫ ꯄꯨꯂꯤꯁ ꯁ꯭ꯇꯦꯁꯟꯗ ꯆꯠꯈꯤꯅꯕ ꯁꯦꯝ ꯁꯥꯕ ꯍꯧꯈ꯭ꯔꯦ꯫ ꯖꯦꯝꯁ ꯊꯨꯅ ꯏꯃꯨꯡꯗ ꯆꯪꯈ꯭ꯔꯦ꯫ ꯃꯥꯒꯤ ꯔꯨꯝꯒꯤ ꯊꯣꯡꯗꯨ ꯂꯣꯟꯁꯤꯜꯂꯒ ꯐꯣꯟꯗꯨ ꯁꯠꯇꯣꯛꯇꯨꯅ ꯀꯣꯜ ꯇꯧꯈ꯭ꯔꯦ꯫ "ꯍꯩ, ꯅꯃꯤꯠꯇꯨ ꯀꯥꯏꯗ ꯌꯦꯡꯉꯒ ꯊꯕꯛ ꯇꯧꯒꯦ? ꯆꯥꯕ ꯈꯛꯇ ꯍꯩꯕ꯭ꯔꯣ ꯅꯣꯏꯕꯣ? ꯀꯃꯥꯏꯅ ꯌꯦꯡꯉꯒ ꯇꯧꯔꯤꯅꯣ ꯍꯥꯏꯕꯅꯤꯗ꯫ ꯀꯔꯝꯕ ꯅꯔꯣꯟꯗꯒꯤ ꯑꯁꯨꯛ ꯐꯖꯕ ꯆꯥꯟꯁꯇꯨ ꯃꯥꯡꯍꯟꯈ꯭ꯔꯤꯅꯣ ꯍꯥꯏꯕꯅꯤ?" ꯐꯣꯟꯗꯨꯗꯒꯤ ꯃꯔꯩ ꯇꯠ ꯇꯠ ꯇꯧꯅ, "ꯕꯣꯁ, ꯑꯩꯈꯣꯏ ꯐꯖꯅꯗꯤ ꯄ꯭ꯂꯥꯟ ꯇꯧꯔꯒ ꯄꯨꯊꯣꯛꯈꯤꯕꯅꯦ꯫ ꯂꯝꯕꯤꯗꯩ ꯑꯗꯨꯝ ꯁꯣꯏꯕ ꯍꯧꯈ꯭ꯔꯦ꯫ ꯍꯟꯗꯛꯀꯤꯁꯤꯗꯤ ꯑꯩꯈꯣꯏꯕꯨ ꯉꯥꯛꯄꯤꯌꯨ꯫" ꯖꯦꯝꯁꯇꯨ ꯐꯦꯡꯒꯠꯂꯛꯏ꯫ "ꯑꯁꯨꯛ ꯆꯥꯎꯕ ꯊꯕꯛ ꯑꯃ ꯐꯦꯜ ꯑꯣꯏꯔꯒ ꯃꯊꯪ ꯐꯖꯅ ꯇꯧꯔꯒꯦ ꯁꯥꯎꯔꯅꯨ ꯀꯥꯏꯅ꯫ ꯍꯩ, ꯅꯃꯥꯏ ꯅꯃꯥꯏꯗꯨꯗ ꯅꯣꯡꯃꯩ ꯀꯥꯞꯁꯤꯜꯂꯨꯔꯣ꯫ ꯌꯥꯝ ꯎꯁꯤꯠ ꯊꯑꯣꯏꯗꯕ ꯃꯥꯜꯂꯤ ꯅꯣꯏꯗꯣ꯫" ꯑꯁꯨꯝꯅ ꯖꯦꯝꯁꯅ ꯁꯥꯎꯔꯒ ꯃꯆꯤꯟ ꯊꯤꯕ, ꯅꯣꯔꯃꯦꯜ ꯇꯥꯗꯅ ꯋꯥ ꯂꯣꯟꯕꯁꯤ ꯃꯥꯒꯤ ꯃꯈꯥꯗ ꯂꯩꯔꯤꯕ ꯃꯤꯁꯤꯡꯗꯨꯗꯤ ꯍꯩꯅꯔꯕꯅꯤ, ꯀꯩꯁꯨ ꯊꯣꯏꯅ ꯈꯟꯖꯤꯟꯗ꯭ꯔꯕꯅꯤ꯫ ꯑꯗꯨꯕꯨ ꯃꯊꯃꯣꯏꯁꯤꯡꯗꯨꯗꯗꯤ ꯁꯥꯎꯅꯤꯡꯕꯗꯤ ꯐꯥꯎꯔꯤ꯫ ꯑꯁꯨꯛ ꯆꯥꯎꯕ ꯊꯕꯛ ꯑꯃ ꯋꯥꯅ ꯍꯣꯠꯅꯖꯔꯒ ꯀꯩꯁꯨ ꯃꯃꯜ ꯂꯩꯇꯅ ꯉꯥꯡꯂꯛꯄ ꯃꯑꯣꯡꯗꯨꯗ꯫ ꯑꯗꯨꯕꯨ ꯇꯞꯅ ꯐꯥꯊꯔꯒ, "ꯍꯟꯗꯛꯀꯤꯁꯤꯗꯤ ꯕꯣꯁꯅ ꯉꯥꯛꯄꯤꯌꯨ ꯍꯥꯏꯕꯁꯤꯅ ꯑꯩꯈꯣꯏꯒꯤ ꯑꯔꯣꯏꯕ ꯑꯣꯏꯖꯔꯦ꯫ ꯁꯤꯗ ꯕꯣꯁꯅ꯫" ꯋꯥꯗꯨ ꯂꯣꯏꯁꯤꯟꯕ ꯅꯪꯍꯧꯗꯦ꯫ "ꯌꯥꯔꯦ, ꯌꯥꯔꯦ, ꯑꯩ ꯂꯣꯏꯅ ꯈꯪꯉꯦ ꯅꯣꯏ꯫ ꯑꯩꯒꯤ ꯃꯤꯡꯆꯠ ꯊꯤꯅꯕꯗ ꯍꯣꯠꯅꯗꯨꯅ ꯂꯩ ꯍꯥꯏꯕꯁꯦ ꯑꯩ ꯉꯁꯤ ꯉꯔꯥꯡꯇ ꯈꯪꯕ ꯅꯠꯇꯦ꯫ ꯌꯥꯔꯦ, ꯐꯣꯟ ꯊꯝꯃꯣ꯫ ꯁꯜꯂꯥ, ꯎꯁꯤꯠꯇꯕ꯫" ꯐꯣꯟꯗꯨ ꯌꯥꯝ ꯊꯨꯅ ꯀꯛꯈ꯭ꯔꯦ ꯖꯦꯝꯁꯇꯨ꯫ ꯁꯣꯝꯗ ꯃꯥꯒꯤ ꯈꯣꯡꯕꯨꯔꯣꯏꯁꯤꯡꯗꯨꯗꯤ ꯁꯥꯎꯅꯤꯡꯕꯗꯤ ꯂꯥꯏꯔꯗꯅ ꯅꯣꯛꯅꯤꯡꯕ ꯑꯃꯁꯨ ꯐꯥꯎꯔꯤ꯫ "ꯑꯩꯈꯣꯏ ꯕꯣꯁꯁꯦ ꯉꯥꯎꯔꯖꯥꯠꯅꯦ꯫ ꯅꯨꯄꯤꯕꯨ ꯀꯔꯕꯥꯔ ꯇꯧꯒꯗ꯭ꯔꯥ, ꯗ꯭ꯔꯒꯄꯨ ꯇꯧꯒꯗ꯭ꯔꯥ?" ꯂꯩꯔꯤꯕ ꯃꯌꯥꯝꯗꯨ ꯍꯧꯅ ꯑꯃꯨꯛꯇꯪ ꯅꯣꯛꯏ꯫ ꯅꯨꯄꯥ ꯑꯃꯅ, "ꯑꯗꯨ ꯋꯥ ꯑꯔꯨꯕ ꯑꯃ ꯂꯩꯔꯦꯅꯦ꯫" "ꯀꯩꯅꯣ ꯍꯦꯛꯇ ꯍꯥꯏꯌꯨꯗꯅ꯫" ꯅꯨꯄꯥꯗꯨꯅ, "ꯉꯔꯥꯡ ꯑꯁꯨꯛ ꯐꯖꯅ ꯊꯥꯗꯣꯛꯈꯤꯕ ꯄꯣꯠꯇꯨ ꯀꯃꯥꯏ ꯇꯧꯅ ꯐꯥꯈ꯭ꯔꯤꯅꯣ ꯁꯤꯅꯤ꯫ ꯑꯁꯨꯝꯅ ꯄꯨꯂꯤꯁꯀꯤ ꯈꯨꯠꯇ ꯂꯩꯈꯤꯅꯤ ꯍꯥꯏꯕꯗꯤ ꯊꯥꯖꯔꯨꯗꯕꯅꯤ꯫" ꯑꯇꯣꯞꯄ ꯅꯨꯄꯥ ꯑꯃꯅ, "ꯑꯗꯨꯅꯦ ꯑꯩꯅ ꯉꯛꯏꯁꯤꯁꯨ꯫ ꯑꯗꯨꯛ ꯌꯥꯝ ꯐꯖꯕ ꯆꯥꯟꯁꯇꯣ ꯀꯃꯥꯏ ꯇꯧꯅ ꯃꯥꯡꯍꯜꯂꯤꯅꯣ ꯁꯤꯅꯤ꯫" ꯅꯨꯄꯥ ꯑꯃ ꯃꯈꯣꯟꯗꯣ ꯈꯖꯤꯛ ꯈꯧꯗꯦꯝꯂꯒ, "ꯈꯪꯗ꯭ꯔꯦ, ꯑꯩꯈꯣꯏ ꯃꯔꯛꯁꯤꯗ ꯄꯨꯛꯆꯦꯜ ꯃꯥꯟꯅꯗꯕ ꯃꯕꯨꯛ ꯁꯦꯞꯄ ꯃꯤ ꯌꯥꯎꯔꯕ꯭ꯔꯥ? ꯑꯩꯈꯣꯏ ꯈꯨ ꯁꯦꯟꯅ ꯂꯩꯇꯥꯕ ꯌꯥꯔꯣꯏꯗꯧꯔꯤ꯫" ꯃꯌꯥꯝꯒꯤ ꯋꯥꯗꯨ ꯇꯥꯔꯒ ꯅꯨꯄꯥ ꯑꯃꯅ, "ꯍꯦꯔꯥ, ꯀꯥꯏꯗꯩ ꯋꯥꯅꯣ ꯅꯣꯏꯅ ꯑꯃꯨꯛꯀ ꯊꯣꯔꯛꯏꯗꯨꯅ?" "ꯑꯣ, ꯁꯨꯝ ꯈꯟꯅꯕꯩ ꯋꯥꯅꯦ꯫ ꯆꯤꯡꯁꯤꯗ ꯂꯩꯔꯛꯏꯁꯦ ꯋꯥꯗꯤ ꯋꯥꯔꯦ꯫ ꯃꯤꯔꯣꯠ ꯑꯣꯏ ꯀꯩ ꯑꯣꯏ ꯍꯤꯡꯕꯗ ꯌꯥꯝ ꯂꯨꯗꯧꯔꯤ ꯑꯩꯈꯣꯏ꯫" ꯍꯦꯟꯖꯥ ꯍꯣꯁꯄꯤꯇꯥꯜ ꯆꯠꯅꯕ ꯁꯦꯝ ꯁꯥꯕ ꯄꯨꯝꯕ ꯂꯣꯏꯁꯤꯜꯂꯤ꯫ "ꯕꯕꯥ꯫" ꯃꯕꯣꯛꯇꯨꯅ, "ꯍꯥꯎꯅꯦ, ꯀꯩꯗꯧꯔꯦ ꯃꯁꯨ?" ꯍꯦꯟꯖꯥ ꯆꯥꯛ ꯍꯥꯞꯄ ꯍꯣꯠꯀꯦꯁꯇꯨ ꯀꯣꯜꯂꯒ, "ꯑꯩ ꯆꯠꯂꯨꯈꯤꯒꯦ꯫ ꯕꯣꯕꯣꯛ ꯈꯛꯇꯪ ꯂꯩꯍꯧꯕ ꯌꯥꯗꯣꯏꯔꯣ?" ꯃꯕꯣꯛꯇꯨ ꯅꯣꯛꯐꯦꯠ ꯇꯧꯅ, "ꯌꯥꯅꯤ, ꯌꯥꯅꯤ꯫ ꯑꯕꯣꯛꯀꯤꯗꯤ ꯅꯪ ꯆꯠꯄꯨꯗꯤ ꯆꯠꯂꯣ꯫ ꯑꯗꯣ ꯊꯦꯡꯅ ꯂꯩꯔꯛꯀꯅꯨꯀꯣ꯫ ꯃꯇꯝ ꯐꯠꯇꯦ꯫ ꯏꯁꯨ ꯃꯇꯣꯝ ꯊꯥꯗꯣꯛꯈꯤꯕꯗꯣ ꯕꯣꯕꯣꯛ ꯅꯨꯡꯉꯥꯏꯇꯦ꯫ ꯊꯦꯡꯉꯛꯇꯅꯕ ꯍꯣꯠꯅꯧꯀꯣ꯫" ꯍꯦꯟꯖꯥ ꯃꯣꯃꯣꯟ ꯇꯧꯅ, "ꯍꯣꯏ ꯕꯣꯛ꯫" ꯃꯕꯣꯛꯀꯤ ꯃꯅꯥꯛꯇ ꯆꯪꯁꯤꯟꯗꯨꯅ ꯃꯀꯣꯛꯇꯨ ꯅꯣꯟꯊꯩ꯫ ꯃꯕꯣꯛꯇꯨꯅ ꯍꯦꯟꯖꯥꯒꯤ ꯃꯀꯣꯛꯇꯨ ꯃꯅꯝ ꯅꯝꯕꯤ, ꯃꯈꯨꯠꯇ ꯊꯥꯡꯒꯠꯇꯨꯅ ꯆꯤꯛꯄꯤ꯫ "ꯆꯠꯂꯣ, ꯆꯠꯂꯣ, ꯐꯖꯅ ꯌꯦꯡꯉꯒ ꯆꯠꯂꯨꯀꯣ꯫" ꯍꯦꯟꯖꯥ ꯐꯣꯟꯗꯨ ꯁꯠꯇꯣꯛꯂꯒ ꯇꯧꯏ꯫ "ꯍꯜꯂꯣ, ꯗꯥ ꯕꯣꯏꯆꯥ, ꯂꯥꯛꯑꯕꯣ?" ꯕꯣꯏꯆꯥꯅ, "ꯑꯧ, ꯂꯩ, ꯊꯣꯡꯒꯥꯜꯗ ꯂꯩꯔꯛꯑꯦ꯫" ꯍꯦꯟꯖꯥꯅ, "ꯑꯣ, ꯑꯩꯁꯨ ꯂꯣꯏꯔꯦ, ꯊꯣꯛꯂꯛꯑꯒꯦ, ꯊꯝꯃꯒꯦꯀꯣ꯫" ꯑꯁꯨꯝꯅ ꯕꯣꯏꯆꯥꯒ ꯍꯣꯁꯄꯤꯇꯥꯜꯗ ꯂꯥꯛꯂꯤ꯫ ꯇꯦꯟꯖꯤꯡ ꯃꯃꯤꯠꯇꯨ ꯎꯏꯁꯤꯟꯗꯨꯅ ꯍꯣꯁꯄꯤꯇꯥꯜꯒꯤ ꯕꯦꯗꯇꯨꯗ ꯒ꯭ꯌꯥꯟ ꯇꯥꯗꯅ ꯂꯩꯔꯤ꯫ "ꯍꯦ, ꯇꯟꯖꯥꯁꯦ ꯅꯥꯟꯊꯣꯛꯍꯟꯈꯤꯕ ꯌꯥꯕꯒ ꯅꯠꯇꯦꯀꯣ꯫" ꯅꯨꯄꯤ ꯑꯃꯅ, ꯂꯨꯝꯗꯨꯅ ꯉꯥꯏꯔꯛꯏꯁꯦ ꯀꯨꯏꯔꯕꯅꯤ꯫ ꯍꯨꯔꯥꯟꯕꯁꯤꯗ ꯐꯥꯔꯒꯦ ꯍꯥꯏꯅ ꯂꯨꯝꯃꯛꯏꯁꯦ ꯌꯥꯝ ꯀꯨꯏꯔꯛꯂꯕꯅꯤ꯫" ꯅꯨꯄꯤ ꯑꯃ ꯊꯨꯅ ꯗꯨꯀꯥꯟ ꯃꯅꯨꯡꯗꯨꯗ ꯆꯦꯟꯁꯤꯜꯂꯛꯏ꯫ ꯊꯣꯡꯗꯨ ꯅꯝꯈꯥꯏꯔꯒ, "ꯍꯩꯃꯥ, ꯍꯩꯃꯥ, ꯍꯦ, ꯑꯣꯛꯇꯕꯤ! ꯏꯁ, ꯑꯣꯛꯇꯕꯤ, ꯅꯪ ꯉꯁꯤꯗꯤ ꯐꯥꯔꯦꯗꯅ! ꯑꯣ, ꯀꯥꯡꯁꯤ ꯈꯤꯡꯉꯣ, ꯀꯥꯡꯁꯤ ꯈꯤꯡꯉꯣ!" ꯅꯨꯄꯤ ꯑꯃꯗꯨꯅ ꯄꯣꯁꯇ ꯀꯥꯡꯁꯤꯗꯨ ꯍꯧꯅ ꯈꯤꯡꯒꯠꯂꯛꯏ꯫ "ꯑꯣ, ꯂꯩꯀꯥꯏ, ꯂꯩꯀꯥꯏ, ꯑꯣꯛꯇꯕꯤ, ꯑꯣꯛꯇꯕꯤ ꯐꯥꯔꯦ! ꯃꯌꯥꯝ ꯊꯣꯛꯄꯤꯔꯛꯑꯣ, ꯑꯣꯛꯇꯕꯤ ꯂꯩꯔꯦ! ꯂꯩꯀꯥꯏꯁꯤꯗ ꯑꯣꯛꯇꯕꯤ ꯂꯩꯔꯦ! ꯈꯨꯟ ꯂꯩꯀꯥꯏ ꯆꯟꯊꯦꯕꯤꯁꯦ, ꯃꯌꯥꯝ ꯃꯥꯡꯗ ꯈꯣꯡꯒꯣꯏꯅꯁꯦ, ꯑꯝꯇ ꯊꯣꯛꯄꯤꯔꯛꯑꯣ!" ꯀꯥꯡꯁꯤꯒꯤ ꯍꯧꯔꯕ ꯃꯈꯣꯜꯗꯨꯅ ꯈꯨꯟ ꯂꯩꯀꯥꯏ ꯃꯤꯌꯥꯝꯒꯤ ꯃꯤꯁꯤꯡꯗꯨ ꯁꯪꯒꯨ ꯁꯪꯒꯨ ꯄꯥꯏꯊꯣꯛꯅꯔꯛꯂꯤ꯫ ꯃꯅꯥꯛ ꯅꯛꯄꯗ ꯂꯩꯔꯤꯕ ꯗꯨꯀꯥꯟ ꯐꯝꯕ ꯐꯝꯕꯤ ꯀꯌꯥꯅ ꯆꯦꯞꯊ ꯆꯦꯞꯊ ꯌꯦꯡꯗꯨꯅ ꯂꯩ꯫ ꯅꯨꯄꯤꯗꯨꯅ ꯗꯨꯀꯥꯟ ꯃꯅꯨꯡꯗꯨꯗꯩ ꯂꯝꯆꯠ ꯅꯥꯏꯗꯕ ꯅꯥꯏꯗꯕꯤ ꯑꯅꯤꯗꯨ ꯆꯤꯡꯊꯣꯛꯇꯨꯅ ꯄꯨꯊꯣꯔꯛꯂꯤ꯫ ꯇꯦꯟꯖꯤꯡꯒꯤ ꯃꯃꯥ ꯇꯦꯝꯕꯤꯅ ꯀꯞꯇꯨꯅ ꯍꯥꯏꯖꯔꯛꯏ, "ꯏꯆꯦꯍꯣꯏ, ꯃꯌꯥꯝ ꯑꯗꯨꯗꯗꯤ ꯇꯧꯕꯤꯅꯨ꯫ ꯑꯩ ꯃꯌꯥꯝꯗ ꯈꯣꯏꯔꯝꯃꯁꯨ ꯈꯣꯏꯔꯝꯖꯒꯦ꯫" ꯃꯄꯤ ꯁꯤꯟꯊꯗꯨꯅ ꯍꯥꯏꯖꯔꯛꯏ ꯇꯦꯝꯕꯤꯗꯨ꯫ ꯅꯥꯀꯟꯗ ꯂꯩꯔꯤꯕ ꯅꯨꯄꯥꯗꯨꯗꯤ ꯃꯔꯨ ꯂꯨꯛꯊꯗꯨꯅ ꯂꯦꯞꯂꯤ꯫ ꯅꯨꯄꯤꯗꯨꯅ, "ꯍꯩ, ꯋꯥꯔꯛꯇꯕꯤ! ꯂꯝꯆꯠ ꯅꯥꯏꯗꯕ ꯂꯤꯆꯠ ꯆꯠꯂꯨꯔꯒ ꯂꯥꯜꯂꯦ ꯀꯥꯏꯅ꯫ ꯍꯩ, ꯏꯀꯥꯏꯗꯕꯤ! ꯅꯆꯥ ꯄꯥꯈꯪ ꯐꯥꯔꯕ, ꯅꯁꯨ ꯐꯪꯗꯧꯔꯕ ꯃꯇꯝꯁꯤꯗ ꯅꯪꯅ ꯑꯁꯨꯝꯕ ꯂꯤꯆꯠ ꯆꯠꯂꯤꯁꯦ ꯅꯪꯕꯨ ꯏꯀꯥꯏꯗ꯭ꯔꯅꯦ ꯍꯩ?" ꯃꯉꯛꯇꯨ ꯏꯟ ꯏꯟꯗꯨꯅ ꯃꯌꯥꯝ ꯃꯔꯛꯇꯨꯗ ꯏꯟꯁꯤꯜꯂꯛꯏ꯫ ꯅꯨꯄꯤ ꯃꯌꯥꯝ ꯃꯔꯛꯇꯨꯗ ꯇꯦꯝꯕꯤꯗꯨ ꯇꯥꯗꯨꯅ ꯂꯩꯔꯦ꯫ "ꯈꯨꯟꯁꯤꯗ ꯑꯁꯨꯝꯅ ꯂꯝꯆꯠ ꯆꯠꯄ ꯌꯥꯗꯦ ꯍꯥꯏꯅ ꯍꯥꯏꯈ꯭ꯔꯕ ꯅꯠꯇ꯭ꯔꯣ? ꯇꯧꯒꯦꯁꯨ ꯑꯥꯗ ꯃꯤꯔꯝꯗ!" ꯅꯨꯄꯤ ꯑꯃꯅ ꯇꯦꯝꯕꯤꯒꯤ ꯃꯁꯝꯗꯨ ꯐꯣꯏꯔꯒ, "ꯃꯁꯝꯁꯦ ꯐꯣꯏꯌꯨꯅꯦꯍꯦ, ꯆꯨꯝꯅꯒ ꯊꯝꯅꯨ꯫ ꯃꯌꯥꯝ ꯆꯪꯗꯨꯅ ꯐꯨꯍꯧꯔꯗꯕꯅꯤ꯫ ꯐꯨꯔꯣ, ꯐꯨꯔꯣ, ꯃꯁꯝꯁꯦ ꯐꯣꯏꯗꯠꯂꯨꯅꯦꯍꯦ!" ꯃꯌꯥꯝ ꯍꯨꯞꯆꯤꯟꯈ꯭ꯔꯦ꯫ ꯅꯨꯄꯥꯗꯨꯗꯤ ꯂꯩꯀꯥꯏꯒꯤ ꯅꯨꯄꯥ ꯃꯌꯥꯝꯅ ꯆꯤꯡꯊꯣꯛꯇꯨꯅ ꯅꯦꯠꯄꯒ ꯀꯥꯎꯕꯒ ꯍꯧꯈ꯭ꯔꯦ꯫ ꯇꯦꯝꯕꯤ ꯃꯌꯥꯝ ꯃꯔꯛꯇꯨꯗ ꯃꯈꯨꯠꯇꯨ ꯂꯣꯟꯅꯔꯒ, "ꯏꯆꯦꯃ, ꯏꯟꯗꯣꯟ, ꯃꯌꯥꯝ ꯑꯩ ꯂꯥꯟꯖꯔꯦ꯫ ꯑꯩ ꯃꯇꯨꯡ ꯇꯧꯖꯔꯔꯣꯏꯌꯦ꯫ ꯑꯩ ꯕꯣꯕꯣꯛꯇ ꯉꯥꯛꯄꯤꯌꯨ ꯏꯅꯦ!" ꯍꯥꯏꯖꯔꯤꯕꯗꯨ ꯇꯥꯕꯒ ꯅꯠꯇꯦ, ꯃꯥꯒꯤ ꯃꯥꯒꯤ ꯊꯣꯛꯄ ꯃꯈꯨꯠꯇꯨ ꯄꯪꯂꯥꯝꯗ ꯂꯥꯝꯃꯤ꯫ "ꯀꯔꯤꯒꯤ ꯂꯥꯜꯂꯦ ꯍꯥꯏꯕ? ꯑꯁꯨꯝꯅ ꯇꯧꯔꯤꯁꯦ ꯉꯁꯤꯗ ꯊꯦꯡꯅꯕ ꯅꯠꯇꯦꯅꯦ꯫ ꯃꯇꯥꯡ ꯑꯃ ꯆꯥꯗꯕꯒꯤ ꯑꯩꯈꯣꯏꯅ ꯄꯨꯊꯣꯛꯄ ꯉꯝꯗꯕꯅꯤ꯫ ꯑꯗꯨꯕꯨ ꯉꯁꯤꯗꯤ ꯏꯁꯣꯔꯅ ꯇꯥꯟꯖꯥꯗꯨ ꯄꯤꯕꯤꯔꯦꯗꯅ꯫ ꯌꯥꯝꯅ ꯅꯨꯡꯉꯥꯏꯔꯦ ꯉꯁꯤꯗꯤ꯫ ꯂꯩꯀꯥꯏꯁꯤꯒꯤ ꯑꯉꯥꯡꯗ ꯂꯥꯏꯅꯥꯁꯦ ꯆꯨꯁꯤꯜꯍꯧꯒꯗꯕ ꯄꯣꯠꯅꯤ꯫ ꯑꯗꯨꯅ ꯃꯇꯨꯡ ꯇꯧꯗꯅꯕ, ꯑꯁꯨꯝꯅ ꯊꯣꯛꯇꯅꯕ ꯐꯪꯉꯤꯉꯩꯁꯤꯗ ꯂꯦꯝꯅ ꯃꯥꯡꯍꯟ ꯌꯥꯕ ꯅꯠꯇꯦ꯫" ꯇꯦꯟꯖꯤꯡ ꯃꯉꯛꯇꯨ ꯍꯥꯏꯔꯒ ꯂꯩ꯫ ꯀꯅꯥꯁꯨ ꯃꯅꯥꯛꯇ ꯂꯩꯇꯦ꯫ ꯃꯈꯨꯠꯇꯨꯅ ꯍꯣꯁꯄꯤꯇꯥꯜꯒꯤ ꯕꯦꯗꯇꯨꯒꯤ ꯃꯆꯤꯗ ꯀꯟꯅ ꯄꯥꯏꯁꯤꯜꯂꯤ꯫ ꯃꯀꯣꯛꯇꯨ ꯉꯥꯎꯈꯠꯂꯛꯂꯕ ꯃꯥꯜꯂꯤ, ꯐꯔ ꯐꯔ ꯍꯥꯏꯗꯨꯅ ꯂꯩ꯫ ꯃꯌꯥꯝ ꯂꯥꯡꯅꯕꯒꯤ ꯃꯈꯣꯜꯗꯨ ꯇꯦꯟꯖꯤꯡ ꯍꯣꯏꯁꯨ ꯇꯥꯔꯦ꯫ ꯕꯣꯏꯆꯥꯗ ꯑꯣꯟꯁꯤꯟꯗꯨꯅ, "ꯚꯥꯏ, ꯂꯝꯄꯥꯛꯇ ꯀꯩꯒ ꯇꯧꯔꯖꯥꯠꯅꯣ?" ꯕꯣꯏꯆꯥꯅ, "ꯑꯩꯁꯨ ꯈꯪꯗꯦꯅꯦ, ꯃꯔꯥꯡ ꯃꯔꯥꯡ ꯌꯥꯝ ꯇꯧꯗ꯭ꯔꯣ ꯉꯁꯤꯁꯦ?" ꯇꯦꯟꯖꯤꯡꯅ, "ꯑꯗꯨꯅꯦ, ꯉꯁꯥꯏꯗꯩ ꯇꯥꯗꯤ ꯇꯥꯕ, ꯒꯦꯝꯁꯦ ꯊꯥꯗꯣꯛꯄ ꯌꯥꯗ ꯇꯧꯕꯅꯦ꯫" ꯕꯣꯏꯆꯥꯅ, "ꯂꯣꯏꯁꯨ ꯂꯣꯏꯔꯦ, ꯉꯥꯏꯍꯥꯛ ꯊꯣꯛꯎꯁꯤꯔꯥ?" "ꯍꯣꯏ, ꯂꯥꯎꯍꯦ꯫" ꯊꯣꯡꯒꯥꯜꯗ ꯑꯁꯨꯝ ꯊꯣꯛꯂꯛꯄꯅꯤ꯫ ꯃꯌꯥꯝ ꯃꯔꯥꯡ ꯃꯔꯥꯡ ꯇꯧꯔꯤꯕꯗꯨꯗ ꯁꯨꯝ ꯆꯦꯞꯊ ꯆꯦꯞꯊ ꯌꯦꯡꯗꯨꯅ ꯊꯣꯛꯂꯛꯄꯅꯤ꯫ ꯕꯣꯏꯆꯥ ꯊꯨꯅ, "ꯐꯤꯕꯝ ꯑꯃ ꯇꯧꯗ꯭ꯔꯣ ꯃꯈꯣꯜꯁꯦ?" "ꯍꯦ, ꯋꯥꯔꯛꯇꯕꯤ, ꯅꯄꯥꯝꯗ ꯍꯜꯂꯛꯇꯨꯅ ꯂꯩꯔꯒ ꯅꯃꯥꯏꯗꯨꯕꯨ ꯏꯀꯥꯏꯗꯦꯅꯦ꯫ ꯅꯪ ꯑꯥꯗ ꯅꯋꯥꯗꯨꯒꯤ ꯃꯌꯨꯝꯗ ꯑꯁꯤꯒꯨꯝꯕ ꯍꯨꯔꯥꯟ ꯂꯣꯟꯆꯠ ꯆꯠꯂꯝꯅꯤꯅꯦ꯫ ꯑꯩ ꯈꯪꯉꯦꯕ, ꯑꯗꯨꯃꯛꯅ ꯆꯟꯅꯗꯕꯩ ꯇꯥꯟꯊꯣꯔꯛꯄꯅꯦ꯫" ꯇꯦꯟꯖꯤꯡ ꯃꯃꯤꯠ ꯃꯅꯥꯗꯨ ꯊꯛꯀꯠꯇꯨꯅ, "ꯂꯥꯎꯍꯦ, ꯈꯤꯇꯪ ꯊꯨꯅ ꯆꯠꯁꯦ꯫" ꯂꯝꯄꯥꯛ ꯌꯧꯔꯦ꯫ ꯅꯨꯄꯥ ꯁꯪꯒꯨ ꯁꯪꯒꯨ, ꯅꯨꯄꯤ ꯁꯪꯒꯨ ꯁꯪꯒꯨ, ꯃꯤ ꯑꯣꯟꯊꯣꯛꯅ ꯇꯤꯟꯗꯨꯅ ꯂꯩꯔꯝꯃꯦ ꯂꯝꯄꯥꯛꯇꯨ꯫ ꯃꯌꯥꯝ ꯏꯀꯣꯏ ꯀꯣꯏꯁꯤꯟꯕꯅꯤꯅ ꯀꯅꯥꯅꯣ ꯀꯔꯤꯅꯣ ꯈꯪꯗꯣꯛꯄ ꯉꯝꯗꯦ꯫ "ꯃꯌꯥꯝ ꯃꯔꯨ ꯀꯣꯛꯁꯦ, ꯃꯃꯥꯏꯁꯦ ꯏꯀꯥꯏꯕ ꯑꯝꯇ ꯈꯪꯅꯕ ꯑꯝꯇ ꯀꯣꯛꯊꯣꯛꯁꯦ꯫ ꯀꯥꯇꯤꯗꯣ ꯀꯅꯥꯅꯣ ꯑꯝꯇ ꯄꯤꯔꯛꯑꯣ꯫ ꯃꯉꯛꯇꯣ ꯐꯥꯎꯅꯦ, ꯃꯉꯛꯁꯦ ꯆꯞꯁꯤꯟꯗꯨꯅ ꯊꯝꯃꯨꯅꯦ꯫" ꯀꯥꯇꯤ ꯄꯨꯊꯣꯛꯑꯒ ꯃꯁꯝꯗꯨ ꯆꯞꯀꯦ ꯇꯧꯕꯒ ꯊꯦꯝꯕꯤꯗꯨ ꯃꯁꯥ ꯀꯟꯅꯕ ꯀꯟꯅ ꯂꯥꯎꯔꯛꯏ꯫ "ꯑꯩ ꯂꯥꯟꯖꯔꯦ꯫ ꯏꯆꯦ ꯑꯗꯨꯗꯗꯤ ꯇꯧꯕꯤꯒꯅꯨ꯫ ꯑꯩ ꯂꯥꯜꯂꯦ꯫ ꯑꯩ ꯂꯥꯟꯖꯔꯦ꯫ ꯑꯩ ꯃꯌꯥꯝꯗ ꯈꯣꯏꯔꯝꯖꯔꯤꯌꯦ꯫" ꯇꯦꯟꯖꯤꯡ ꯊꯨꯅ, "ꯑꯩꯈꯣꯏ ꯃꯥ ꯅꯠꯇ꯭ꯔꯣ?" ꯃꯌꯥꯝ ꯃꯔꯛꯇꯨꯗ ꯇꯤꯡ ꯄꯥꯏꯗꯨꯅ ꯆꯦꯟꯁꯤꯟꯈ꯭ꯔꯦ꯫ "ꯀꯩꯅꯣ ꯃꯌꯥꯝ ꯇꯧꯕꯤꯔꯤꯁꯤꯕꯣ? ꯑꯝꯇ ꯊꯥꯗꯣꯛꯄꯤꯌꯨꯁꯦ꯫ ꯑꯩꯈꯣꯏ ꯃꯥꯅ ꯃꯌꯥꯝꯗ ꯀꯔꯤ ꯂꯥꯟꯈ꯭ꯔꯒꯦ? ꯑꯝꯇ ꯍꯥꯏꯕꯤꯌꯨ꯫ ꯁꯨꯃꯥꯏ ꯇꯧꯕꯤꯅꯣ꯫ ꯑꯝꯇ ꯊꯥꯗꯣꯛꯄꯤꯌꯨ꯫" ꯅꯨꯄꯤ ꯑꯃꯅ ꯌꯥꯝ ꯁꯥꯎꯅ, "ꯏꯕꯨꯡꯉꯣꯍꯣꯏꯗꯤ ꯌꯨꯝꯗ ꯂꯩꯕꯅꯤꯅ ꯅꯃꯥꯁꯤꯅ ꯀꯩ ꯂꯝꯆꯠ ꯆꯠꯂꯦ ꯍꯥꯏꯗꯤ ꯈꯪꯉꯝꯃꯔꯣꯏ꯫ ꯗꯨꯀꯥꯟ ꯐꯝꯃꯤꯕꯅꯤꯗꯣ ꯍꯥꯏꯔꯒ ꯅꯣꯡꯉꯥꯟꯕꯗꯒꯤ ꯊꯣꯛꯈ꯭ꯔꯅꯤ꯫ ꯁꯣꯝꯗ ꯗꯨꯀꯥꯟ ꯃꯅꯨꯡꯁꯤꯗꯗꯤ ꯂꯣꯏꯔꯦ ꯑꯃꯨꯛꯇꯣꯏꯕ꯫ ꯑꯉꯥꯡ ꯅꯨꯄꯥ ꯅꯍꯥ ꯅꯣꯏꯗ ꯄꯥꯎꯁꯤ ꯇꯝꯕ ꯍꯪꯒꯣꯏꯅꯦꯍꯦ꯫ ꯐꯨꯖꯤꯜꯂꯨ ꯃꯁꯤ꯫" ꯇꯦꯟꯖꯤꯡ ꯍꯥꯏꯔꯛꯂꯤꯕ ꯋꯥꯗꯨ ꯇꯥꯕꯗ ꯃꯁꯥꯗꯨ ꯗꯪ ꯗꯪ ꯆꯣꯡꯕ ꯍꯧꯔꯛꯂꯦ꯫ ꯈꯪꯍꯧꯗꯦ, ꯃꯃꯤꯠꯇꯒꯤ ꯃꯄꯤꯁꯨ ꯇꯥꯈꯤꯕ꯫ ꯊꯨꯅ ꯂꯩꯊꯣꯔꯛꯑꯒ ꯃꯃꯥꯒ ꯂꯩꯃꯤꯟꯅꯔꯝꯃꯤꯕ ꯅꯨꯄꯥꯗꯨꯗ ꯄꯥꯏꯁꯤꯟꯗꯨꯅ ꯀꯤꯟꯅ ꯊꯤꯟꯖꯤꯜꯂꯤ꯫ ꯂꯩꯀꯥꯏ ꯅꯨꯄꯥ ꯃꯌꯥꯝ ꯆꯤꯡꯊꯣꯛꯇꯨꯅ ꯈꯥꯝꯃꯤ꯫ "ꯁꯦ ꯁꯦ, ꯏꯕꯨꯡꯉꯣ, ꯑꯝꯇ ꯇꯧꯅꯨꯁꯦ꯫ ꯑꯩꯈꯣꯏ ꯃꯌꯥꯝꯅ ꯍꯥꯏꯁꯦ ꯑꯝꯇ ꯇꯥꯎ꯫" ꯇꯦꯟꯖꯤꯡ ꯃꯁꯥꯗꯣ ꯍꯥꯏꯔꯒ, "ꯁꯦ, ꯑꯩꯕꯨ ꯊꯥꯗꯣꯛ꯫ ꯅꯨꯄꯥꯁꯤꯁꯨ ꯍꯥꯠꯀꯅꯤ, ꯏꯃꯥꯁꯨ ꯍꯥꯠꯀꯅꯤ꯫ ꯑꯩꯅ ꯑꯝꯇ ꯂꯦꯝꯅ ꯊꯥꯔꯣꯏ꯫" ꯃꯃꯤꯠꯇꯨ ꯉꯥꯡꯁꯪ ꯉꯥꯡꯁꯤꯜꯂꯛꯏ꯫ ꯑꯃꯨꯛ ꯊꯣꯛꯂꯛꯇꯨꯅ ꯃꯃꯥꯒꯤ ꯃꯅꯥꯛꯇ ꯆꯪꯁꯤꯜꯂꯤ꯫ ꯊꯦꯝꯕꯤꯗꯤ ꯃꯌꯥꯝ ꯃꯔꯛꯇꯨꯗ ꯋꯥꯟꯊꯗꯨꯅ ꯂꯩꯔꯝꯂꯦ꯫ ꯑꯁꯨꯝꯅ ꯄꯥꯈꯠꯅ ꯍꯦꯟꯖꯥꯒꯤ ꯃꯅꯥꯛꯇ ꯂꯥꯛꯈꯤꯕ ꯍꯦꯟꯖꯥꯒꯤ ꯈꯨꯗꯣꯞ ꯂꯧꯔꯒ ꯂꯝꯕꯤꯗ ꯍꯜꯂꯛꯄ ꯒꯥꯔꯤ ꯊꯧꯅ ꯊꯧꯅ ꯂꯝꯕꯤꯗ ꯈꯜꯂꯤ꯫ "ꯑꯩꯁꯤꯕꯨ ꯂꯩꯀꯥꯏꯗꯨꯗ ꯏꯃꯥꯏꯁꯦ ꯎꯠꯄ ꯉꯝꯈꯤꯗ꯭ꯔꯥ? ꯑꯩ ꯁꯤꯈꯤꯕꯅ ꯍꯦꯟꯅ ꯐꯩ꯫ ꯑꯩꯒꯤ ꯍꯦꯛ ꯏꯃꯥꯅ ꯑꯁꯤꯒꯨꯝꯕ ꯊꯕꯛ꯫ ꯑꯩ꯫" ꯑꯁꯨꯝꯅ ꯃꯄꯤꯗꯨ ꯇꯥꯔꯛꯄꯗꯒꯤ ꯒꯥꯔꯤ ꯊꯧꯔꯤꯕ ꯃꯈꯨꯠꯇꯨ ꯊꯥꯡꯒꯠꯇꯨꯅ ꯃꯄꯤ ꯇꯩꯊꯣꯛꯏ꯫ ꯃꯃꯥꯏꯗꯨ ꯅꯣꯡꯈꯠꯂꯛꯄꯗꯅꯤ ꯈꯪꯍꯧꯗꯦ ꯄꯣꯁ ꯑꯃꯗ ꯍꯥꯏꯖꯤꯟꯈꯤꯕ꯫ ꯑꯍꯧꯕ ꯃꯈꯣꯟ ꯑꯃꯒ ꯇꯦꯟꯖꯤꯡꯗꯨ ꯒꯥꯔꯤꯗꯨꯅ ꯅꯜꯂꯒ ꯇꯥꯗꯨꯅ ꯂꯩꯈ꯭ꯔꯦ꯫ "ꯏꯃꯥ!" ꯇꯦꯟꯖꯤꯡꯗꯨ ꯕꯦꯠꯇꯨꯗ ꯌꯥꯝ ꯀꯟꯅ ꯂꯥꯎꯔꯒ ꯍꯧꯒꯠꯂꯛꯏ꯫ ꯍꯦꯟꯖꯥꯍꯣꯏꯁꯨ ꯌꯧꯔꯛꯄꯒ ꯃꯄꯥ ꯆꯥꯅꯈ꯭ꯔꯦ꯫ ꯊꯨꯅ ꯆꯦꯟꯁꯤꯜꯂꯛꯑꯒ, "ꯗꯗꯥ, ꯗꯗꯥ, ꯅꯪ ꯀꯩꯗꯧꯔꯒꯦ? ꯁꯦ, ꯃꯤꯠ ꯑꯝꯇ ꯄꯥꯡꯉꯨꯕꯁꯦ꯫"